ꯍꯥꯏ ꯇꯠꯇꯅ ꯃꯤꯌꯥꯝꯅ ꯁꯃꯥꯖ ꯑꯁꯤꯗ ꯂꯩꯔꯤꯕ ꯅꯨꯄꯥ ꯅꯨꯄꯤ ꯍꯛ ꯃꯥꯟꯅꯔꯦ, ꯑꯃꯠꯇ ꯑꯣꯏ ꯍꯥꯏꯅ꯫ ꯃꯐꯝ ꯈꯨꯗꯤꯡꯗꯒꯤ ꯂꯥꯎꯅꯩ, ꯃꯁꯤ ꯃꯁꯤ ꯑꯃꯠꯇꯅꯤ ꯍꯥꯏꯅ꯫ ꯑꯗꯨꯕꯨ ꯌꯦꯡꯗꯕ ꯅꯠꯇꯦ, ꯀꯅꯥ ꯑꯃꯅ ꯅꯨꯄꯤꯕꯨ ꯍꯟꯊꯅ, ꯆꯠꯅꯕꯤ ꯑꯃ ꯑꯣꯏꯔꯤꯗ꯭ꯔꯥ ꯃꯁꯤ ꯃꯁꯤ ꯅꯨꯄꯤꯕꯨ ꯍꯟꯊꯅ ꯌꯦꯡꯕ? ꯍꯪꯕ ꯌꯥꯕ ꯋꯥꯍꯪꯅ ꯅꯨꯄꯥ ꯅꯨꯄꯤ ꯍꯛ ꯃꯥꯟꯅꯩ ꯍꯥꯏꯔꯒ ꯑꯄꯥꯝꯕ ꯊꯃꯣꯏꯒꯤ ꯑꯣꯏꯕ ꯋꯥꯕꯨ ꯅꯨꯄꯤ ꯑꯃꯅ ꯅꯨꯄꯥꯗ ꯐꯣꯡꯗꯣꯛꯂꯒ ꯀꯔꯤꯒꯤ ꯇꯧꯉꯝꯕꯤ, ꯏꯀꯥꯏ ꯈꯪꯗꯦ ꯍꯥꯏꯅ ꯍꯥꯏꯔꯤꯕ? ꯑꯄꯥꯝ ꯅꯨꯡꯁꯤꯕꯕꯨ ꯅꯨꯄꯥꯗꯅ ꯐꯣꯡꯗꯣꯛꯀꯅꯤ ꯍꯥꯏꯅ ꯍꯥꯏꯔꯤꯕꯁꯤ ꯃꯁꯤ ꯁꯦꯝꯗꯣꯛꯄ ꯑꯃ ꯃꯊꯧ ꯇꯥꯕ꯭ꯔꯥ? ꯅꯨꯡꯁꯤ ꯐꯣꯡꯗꯣꯛꯂꯨꯕꯁꯨ ꯄꯥꯝꯃꯤ ꯍꯥꯏꯅ ꯍꯥꯏꯔꯨꯕꯁꯨ ꯂꯩꯇꯦ꯫ ꯇꯁꯦꯡꯅ ꯏꯆꯝ ꯆꯝꯅ ꯀꯩꯁꯨ ꯈꯪꯗꯅ ꯂꯩꯕ ꯊꯃꯣꯏꯗ ꯀꯥꯏꯍꯧꯔꯛꯄꯅꯤ ꯂꯝꯂꯥꯟꯕ ꯃꯥꯅ꯫ ꯃꯔꯥꯜꯁꯨ ꯃꯉꯣꯟꯗ ꯄꯤꯔꯛꯄ, ꯏꯀꯥꯏ ꯈꯪꯗꯕꯁꯨ ꯇꯥꯔꯕꯗ ꯊꯃꯣꯏꯗ ꯍꯥꯏꯐꯝ ꯈꯪꯗꯕ ꯆꯩꯅꯥ ꯑꯃ ꯄꯣꯛꯆꯩ꯫ ꯌꯥꯏꯁꯅꯥꯗꯨ ꯄꯨꯋꯥꯡꯕꯗꯨꯒ ꯎꯅꯕ ꯆꯠꯂꯨꯔꯒ ꯃꯐꯝꯗ ꯍꯥꯏꯔꯝꯕ ꯅꯨꯄꯥꯗꯨꯒꯤ ꯋꯥꯍꯩ ꯃꯌꯥꯝ ꯑꯗꯨꯅ ꯃꯍꯥꯛ ꯇꯁꯦꯡꯅ ꯀꯞꯇꯕ ꯉꯝꯗꯦ꯫ ꯑꯗꯨꯅ ꯅꯤꯉꯣꯜ ꯀꯥ ꯑꯗꯨꯗ ꯀꯞꯄꯤ꯫ ꯊꯃꯣꯏ ꯁꯣꯛꯅ ꯃꯥꯅ ꯀꯞꯄꯗꯨꯕꯨ ꯌꯦꯡꯕ ꯉꯝꯗ ꯆꯠꯃꯤꯟꯅꯔꯨꯕꯤ ꯃꯃꯥꯟꯅꯕꯤ ꯑꯗꯨꯅ ꯃꯥꯕꯨ ꯀꯟꯅ ꯊꯦꯝꯃꯤ꯫ "ꯌꯥꯔꯦꯕ, ꯇꯣꯛꯂꯣ ꯏꯇꯥ, ꯅꯪꯁꯨ꯫ ꯀꯩꯁꯨ ꯈꯜꯂꯨꯅꯣꯕ, ꯃꯥꯁꯨ ꯃꯥꯒꯤ ꯑꯣꯏꯕ ꯊꯃꯣꯏꯒꯤ ꯋꯥꯗꯣ ꯅꯉꯣꯟꯗ ꯍꯥꯏꯔꯛꯄꯅꯤ꯫ ꯊꯣꯏꯅ ꯁꯥꯎꯒꯅꯨ꯫ ꯅꯪꯕꯨ ꯏꯀꯥꯏꯔꯁꯅꯨ ꯍꯥꯏꯗꯅ ꯍꯥꯏꯕ ꯅꯠꯇꯦ꯫ ꯀꯥ ꯍꯦꯟꯅ ꯈꯜꯂꯅꯨ, ꯇꯣꯛꯂꯣꯕ ꯏꯇꯥ, ꯀꯞꯂꯅꯨ꯫ ꯅꯪꯅ ꯀꯞꯄꯗꯣ ꯇꯁꯦꯡꯅ ꯅꯨꯡꯉꯥꯏꯇꯦ꯫ ꯅꯪꯅ ꯌꯥꯝꯅ ꯆꯥꯎꯏ, ꯅꯪꯒꯤ ꯅꯔꯥꯜ ꯂꯩꯇꯦ꯫ ꯃꯣꯏꯅ ꯇꯁꯦꯡꯅ ꯁꯣꯏꯕꯅꯤ꯫" ꯌꯥꯏꯁꯅꯥ ꯃꯈꯨꯠ ꯑꯗꯨꯅ ꯃꯄꯤ ꯑꯗꯨꯕꯨ ꯁꯠ ꯁꯠ ꯇꯩꯊꯣꯛꯇꯨꯅ ꯑꯣꯟꯁꯤꯟꯗꯨꯅ ꯄꯦꯟꯗꯅ ꯍꯥꯏꯔꯛꯏ꯫ "ꯐꯅ ꯑꯣꯏꯔꯕꯁꯨ ꯏꯇꯥ, ꯑꯩ ꯌꯥꯝ ꯏꯀꯥꯏꯌꯦ꯫ ꯑꯩꯁꯤ ꯅꯨꯄꯤꯅꯤ꯫ ꯃꯥꯒꯤ ꯋꯥꯍꯩꯗꯣ ꯑꯩ ꯈꯪꯉꯤ꯫ ꯑꯩꯉꯣꯟꯗ ꯑꯣꯟꯁꯤꯟꯗꯨꯅ ꯆꯩꯔꯛꯄꯅꯤ꯫ ꯑꯩ ꯊꯃꯣꯏꯁꯤ ꯌꯥꯝ ꯅꯨꯡꯉꯥꯏꯇꯦ ꯏꯇꯥ꯫" ꯊꯪꯅꯕ ꯀꯥꯗ ꯂꯩꯕ ꯃꯄꯥꯇꯣꯂꯦꯟ ꯃꯆꯥꯅ ꯀꯞꯄꯗꯨꯕꯨ ꯇꯥꯔꯒ ꯃꯆꯥꯒꯤ ꯀꯥ ꯑꯗꯨꯗ ꯂꯥꯛꯂꯦ꯫ ꯃꯆꯥ ꯑꯗꯨꯅ ꯀꯞꯂꯨꯕꯒꯤ ꯃꯃꯤꯠ ꯏꯄꯣꯝ ꯄꯣꯝꯅ ꯂꯩꯕꯗꯨꯕꯨ ꯎꯔꯒ ꯂꯨꯝꯊꯅ ꯌꯦꯡꯉꯤ ꯃꯆꯥꯅꯨꯄꯤ ꯑꯗꯨꯗ, ꯑꯗꯨꯒ ꯑꯁꯨꯝꯅ ꯍꯥꯏꯔꯛꯏ꯫ "ꯀꯩꯗꯧꯔꯒꯦ ꯌꯥꯏꯁꯅꯥ? ꯀꯩꯗꯧꯕ ꯌꯥꯎꯔꯦ? ꯀꯔꯤꯒꯤꯅꯣ ꯏꯆꯥꯅ ꯊꯃꯣꯏ ꯁꯣꯛꯅ ꯀꯞꯂꯤꯕ? ꯍꯥ? ꯀꯅꯥꯅ ꯏꯆꯥꯗ ꯊꯃꯣꯏ ꯁꯣꯛꯄ ꯋꯥ ꯍꯥꯏꯔꯛꯏ? ꯏꯄꯥꯗ ꯍꯥꯏꯌꯨ꯫ ꯅꯣꯡꯃꯇ ꯑꯁꯤꯒꯨꯝꯕ ꯏꯆꯥꯒꯤ ꯃꯇꯧ ꯑꯁꯤ ꯎꯗ꯭ꯔꯤ꯫ ꯑꯗꯨꯅ ꯏꯄꯥ ꯇꯁꯦꯡꯅ ꯌꯦꯡꯕ ꯉꯝꯗꯦ꯫ ꯏꯄꯥ ꯂꯩꯔꯤ꯫ ꯀꯔꯤꯒꯤꯅꯣ ꯏꯆꯥꯅ ꯑꯁꯨꯛ ꯌꯥꯝꯅ ꯅꯨꯡꯍꯤꯛꯅꯅ ꯀꯞꯂꯤꯕ? ꯍꯥ? ꯏꯄꯥꯗ ꯍꯥꯏꯌꯨ꯫" ꯌꯥꯏꯁꯅꯥ ꯃꯄꯥꯅ ꯍꯥꯏꯔꯛꯄꯗꯨ ꯇꯥꯏ, ꯑꯗꯨꯅ ꯃꯊꯃꯣꯏ ꯑꯗꯨ ꯍꯦꯟꯅ ꯁꯣꯛꯂꯦ, ꯃꯄꯨꯛꯅꯤꯡ ꯑꯗꯨ ꯌꯥꯝꯅ ꯅꯨꯡꯁꯤꯔꯦ꯫ ꯍꯪꯂꯤꯕ ꯃꯄꯥꯒꯤ ꯋꯥ ꯃꯌꯥꯝ ꯑꯗꯨ ꯍꯥꯟꯅ ꯈꯨꯝꯗꯦ꯫ ꯃꯇꯧ ꯑꯗꯨꯅ ꯍꯦꯟꯅ ꯅꯨꯡꯉꯥꯏꯍꯟꯗ꯭ꯔꯦ ꯃꯄꯥ ꯏꯕꯨꯡꯉꯣ ꯑꯗꯨ, ꯑꯃꯗꯤ ꯌꯥꯝꯅ ꯂꯨꯕ ꯀꯔꯤꯒꯨꯝꯕ ꯑꯃ ꯂꯩꯔꯦ ꯍꯥꯏꯕ ꯈꯪꯏ꯫ ꯇꯣꯂꯦꯟ ꯅꯥꯀꯜꯗ ꯐꯝꯂꯤꯕ ꯅꯨꯄꯤ ꯃꯆꯥꯗꯨꯗ ꯑꯣꯟꯁꯤꯟꯗꯨꯅ ꯍꯪꯉꯤ꯫ ꯅꯨꯄꯤ ꯃꯆꯥꯗꯨꯅ ꯀꯔꯤ ꯊꯣꯛꯄ, ꯀꯃꯥꯏꯅ ꯇꯧꯕ, ꯋꯥꯔꯤ ꯄꯨꯝꯅꯃꯛ ꯑꯗꯨ ꯑꯃꯠꯇ ꯋꯥꯠꯇꯅ ꯂꯣꯏꯅ ꯍꯦꯛ ꯂꯤꯔꯝꯃꯤ꯫ ꯋꯥꯔꯤ ꯑꯗꯨꯕꯨ ꯈꯪꯂꯕꯗ ꯇꯣꯂꯦꯟ ꯃꯩ ꯍꯧꯅ ꯁꯥꯎꯔꯦ꯫ "ꯀꯔꯤ? ꯑꯩꯒꯤ ꯏꯆꯥꯗ ꯃꯣꯏꯅ ꯑꯗꯨꯝꯅ ꯍꯥꯏꯕ ꯌꯥꯕ꯭ꯔꯥ? ꯂꯨꯍꯣꯡꯕꯒꯤ ꯋꯥꯁꯤ ꯑꯩꯈꯣꯏꯅ ꯍꯥꯏꯔꯨꯕ ꯂꯩꯇꯦ꯫ ꯑꯗꯨꯒ ꯍꯦ ꯍꯦ, ꯈꯪꯉꯣꯏꯗ꯭ꯔꯥ? ꯑꯩꯅ ꯀꯅꯥ ꯅꯠꯇꯦ ꯍꯥꯏꯗꯅ ꯑꯗꯨꯛ ꯌꯥꯝ ꯊꯥꯖꯔꯒ ꯃꯣꯏꯅ ꯍꯦꯛꯇ ꯑꯁꯨꯝꯅ ꯇꯧꯕ ꯌꯥꯕ꯭ꯔꯥ? ꯑꯩ ꯑꯃ ꯂꯩꯔꯤꯕꯁꯤ ꯃꯈꯣꯏꯅ ꯀꯔꯤꯅꯤ ꯍꯥꯏꯅ ꯈꯜꯂꯤ? ꯍꯧꯖꯤꯛꯃꯛ ꯑꯩ ꯆꯠꯇꯨꯅ ꯆꯞ ꯆꯥꯕꯤ ꯋꯥ ꯑꯃ ꯉꯥꯡꯅꯒꯅꯤ꯫" ꯃꯄꯥꯒꯤ ꯃꯆꯤꯡ ꯈꯪꯕꯅ ꯇꯁꯦꯡꯅ ꯌꯥꯏꯁꯅꯥ ꯈꯠꯅ ꯆꯩꯅꯕ ꯌꯥꯎꯔꯛꯀꯗ꯭ꯔꯥ ꯍꯥꯏꯅ ꯌꯥꯝꯅ ꯃꯤꯄꯥꯏꯕ ꯑꯃ ꯑꯣꯏꯔꯝꯃꯤ꯫ ꯑꯗꯨꯅ ꯁꯥꯎꯔꯤꯕ ꯃꯄꯥ ꯑꯗꯨꯕꯨ ꯇꯞꯅ ꯊꯦꯝꯃꯤ꯫ "ꯕꯥꯕꯥ, ꯌꯥꯔꯦꯕ, ꯇꯣꯛꯄꯤꯔꯣ, ꯆꯠꯂꯅꯨ꯫ ꯑꯩ ꯋꯥ ꯌꯥꯝꯅꯕ ꯄꯥꯝꯗꯦ꯫ ꯑꯩꯒꯤ ꯃꯔꯝꯗ ꯂꯩꯀꯥꯏ ꯈꯨꯜ ꯑꯁꯤꯗ ꯆꯤꯕꯣꯟ ꯆꯤꯕꯣꯟ ꯉꯥꯡꯅꯕꯗꯣ ꯑꯩ ꯄꯥꯝꯗꯦ꯫" "ꯐꯠꯇꯕ ꯋꯥ ꯅꯠꯇꯦꯅꯦ ꯏꯕꯦꯝꯃ꯫ ꯃꯥꯟꯅꯕ ꯇꯜꯂꯤ ꯍꯥꯏꯗꯨꯅ ꯃꯇꯥꯡ ꯑꯁꯤꯗ ꯇꯨꯃꯤꯟꯅ ꯂꯩꯔꯒ ꯍꯦꯛꯇ ꯌꯥꯕ ꯅꯠꯇꯦ꯫ ꯅꯪꯅ ꯑꯔꯥꯟꯕ ꯇꯥꯔꯕꯗꯤ ꯀꯝꯗꯧꯅꯤ? ꯃꯤꯗꯤ ꯅꯨꯄꯥꯅꯤ, ꯅꯪꯅ ꯅꯨꯄꯤꯅꯤ꯫ ꯑꯩ ꯆꯠꯀꯅꯤ, ꯆꯠꯇꯅ ꯇꯣꯛꯂꯣꯏ꯫ ꯏꯄꯥꯕꯨ ꯈꯥꯝꯒꯅꯨ ꯏꯕꯦꯝꯃ꯫" ꯃꯆꯥꯅꯨꯄꯤ ꯑꯗꯨꯅ ꯍꯥꯏꯕ ꯉꯥꯡꯕ ꯋꯥ ꯇꯥꯗꯅ ꯇꯣꯂꯦꯟ ꯑꯗꯨ ꯁꯥꯎꯅ ꯐꯤꯡꯅ ꯃꯍꯥꯛ ꯆꯥꯎꯔꯦꯜ ꯍꯣꯏꯒꯤ ꯌꯨꯝꯗ ꯂꯥꯛꯂꯦ꯫ ꯆꯥꯎꯔꯦꯜ ꯑꯗꯨ ꯌꯨꯝ ꯁꯦꯝꯖꯤꯟꯕ ꯂꯥꯛꯄ ꯃꯤꯁꯤꯡ ꯑꯗꯨꯒꯤ ꯑꯋꯥꯠ ꯑꯄꯥ ꯍꯪꯗꯨꯅ ꯂꯩꯔꯝꯃꯤ꯫ ꯌꯥꯝ ꯊꯥꯖꯗꯅ ꯇꯣꯂꯦꯟ ꯂꯥꯛꯄꯗ ꯍꯔꯥꯎꯅ ꯇꯣꯂꯦꯟꯒꯤ ꯃꯅꯥꯛꯇ ꯆꯪꯂꯛꯏ꯫ ꯋꯥ ꯑꯗꯨ ꯀꯣꯏꯊꯣꯛꯇꯨꯅ ꯂꯩꯇꯦ, ꯑꯁꯥꯎꯕꯗꯨꯅ ꯃꯁꯥꯗꯨꯗ ꯁꯥꯒꯣꯟꯅꯕ ꯑꯣꯏꯔꯤꯕꯅ ꯑꯁꯨꯝꯅ ꯍꯦꯛꯇ ꯍꯥꯏꯔꯛꯏ ꯆꯥꯎꯔꯦꯜꯗ ꯃꯨꯟꯅ ꯌꯦꯡꯗꯨꯅ꯫ "ꯀꯔꯤ ꯍꯥꯏꯒꯗꯕꯅꯣ ꯋꯥꯐꯝ ꯑꯁꯤ ꯈꯪꯗ꯭ꯔꯦ꯫ ꯑꯗꯨꯕꯨ ꯌꯥꯝꯅ ꯐꯖꯕ ꯑꯃ ꯑꯣꯏꯗ꯭ꯔꯦ꯫ ꯑꯉꯥꯡꯁꯤꯡ ꯑꯁꯤꯅ ꯇꯧꯔꯤꯕꯁꯤꯕꯨ ꯂꯩꯀꯥꯏꯅ ꯀꯔꯤꯅ ꯈꯪꯈꯤꯕ ꯊꯣꯛꯂꯕꯗꯤ ꯏꯃꯨꯡ ꯑꯅꯤꯒꯤ ꯏꯖꯠꯇꯤ ꯁꯣꯏꯗꯅ ꯃꯥꯡꯕ ꯍꯥꯏꯕꯗꯨ ꯑꯣꯏꯔꯒꯅꯤ꯫" ꯋꯥ ꯑꯗꯨ ꯇꯥꯕꯗ ꯌꯥꯝꯅ ꯉꯛꯄ ꯑꯃ ꯑꯣꯏꯔꯝꯃꯤ꯫ ꯑꯗꯨꯅ ꯉꯛꯅ ꯌꯦꯡꯗꯨꯅ ꯀꯩꯅꯣ ꯍꯥꯏꯅ ꯈꯟꯖꯥꯟꯅꯗꯨꯅ ꯈꯨꯝꯃꯤ ꯑꯁꯨꯝꯅ꯫ "ꯀꯔꯤꯅꯣ ꯍꯥꯏꯔꯤꯕꯗꯨꯕꯨ? ꯑꯩꯗꯤ ꯚꯥꯞ ꯑꯃ ꯇꯥꯕ ꯉꯝꯖꯗ꯭ꯔꯦ꯫ ꯍꯦꯛꯇ ꯍꯥꯏꯕꯤꯌꯨ, ꯑꯉꯥꯡꯁꯤꯡ ꯑꯁꯤꯅ ꯀꯔꯤ ꯊꯕꯛ ꯃꯤꯅ ꯅꯣꯛꯅꯒꯗꯕ ꯇꯧꯔꯝꯂꯕꯒꯦ? ꯏꯆꯥꯅꯨꯄꯤꯕꯨ ꯏꯃꯧ ꯑꯣꯏꯒꯦ ꯍꯥꯏꯕ ꯂꯥꯛꯄꯤꯕꯗꯨ ꯅꯆꯥꯅꯨꯄꯥꯗꯨꯅ ꯍꯥꯏꯕꯤꯌꯨ ꯍꯥꯏꯅ ꯂꯥꯛꯄꯤꯕ꯭ꯔꯥ? ꯅꯠꯇ꯭ꯔꯒ ꯏꯌꯥꯝꯕꯅ ꯅꯃꯧ ꯑꯣꯏꯅꯤꯡꯗꯨꯅ ꯂꯥꯛꯄ꯭ꯔꯥ? ꯃꯌꯦꯛ ꯁꯦꯡꯅ ꯑꯝꯇ ꯍꯥꯏꯕꯤꯌꯨ ꯋꯥꯁꯦ꯫ ꯀꯗꯥꯏꯗꯅꯣꯃ ꯏꯁꯣꯏ ꯁꯣꯏꯔꯦ ꯇꯥ ꯆꯥꯎꯔꯦꯜ꯫" ꯋꯥꯗꯨ ꯇꯥꯔꯕꯗ ꯀꯔꯤꯒꯨꯝꯕ ꯑꯃ ꯊꯣꯛꯂꯦ ꯍꯥꯏꯕ ꯈꯪꯂꯦ ꯇꯣꯂꯦꯟ꯫ ꯑꯗꯨꯅ ꯁꯥꯎꯕꯗꯨ ꯎꯔꯒ ꯆꯥꯎꯔꯦꯜ ꯇꯞꯊꯩ, ꯑꯗꯨꯒ ꯇꯞꯅ ꯍꯥꯏꯔꯛꯏ, "ꯀꯩꯗꯧꯕ ꯌꯥꯎꯔꯦ? ꯑꯃꯨꯛꯇ ꯍꯥꯏꯕꯤꯌꯨ꯫ ꯑꯩꯗꯤ ꯇꯁꯦꯡꯅ ꯀꯩꯁꯨ ꯍꯦꯛ ꯈꯪꯗꯦ꯫ ꯍꯣꯏ, ꯏꯆꯥꯅꯨꯄꯥꯒꯤꯗꯃꯛ ꯑꯩꯅ ꯃꯄꯥ ꯑꯃ ꯑꯣꯏꯅ ꯃꯇꯤꯛ ꯆꯥꯏ, ꯏꯃꯧ ꯑꯣꯏꯕ ꯄꯥꯝꯃꯤ ꯍꯥꯏꯅ ꯅꯆꯥ ꯅꯤꯉꯣꯜ ꯑꯗꯨ ꯏꯃꯧ ꯑꯣꯏꯒꯦꯅ ꯍꯥꯏꯕ ꯂꯥꯛꯄꯅꯤ꯫ ꯏꯆꯥꯒ ꯑꯩꯒ ꯈꯔ ꯉꯔꯥꯡ ꯉꯁꯤꯁꯦ ꯉꯥꯡꯅꯩ꯫ ꯑꯗ ꯏꯆꯥꯅ ꯀꯔꯤ ꯍꯥꯏꯔꯝꯕ? ꯃꯄꯥ ꯑꯩꯅ ꯋꯥꯔꯛꯆꯒꯦ, ꯍꯦꯛꯇ ꯍꯥꯏꯕꯤꯌꯨ꯫" ꯇꯣꯂꯦꯟ ꯆꯥꯎꯔꯦꯜ ꯑꯗꯨꯅ ꯀꯩꯁꯨ ꯈꯪꯗꯕꯒꯤ ꯃꯃꯤ ꯑꯃ ꯌꯥꯝꯅ ꯆꯥꯎꯅ ꯇꯥꯕꯗꯨꯕꯨ ꯎꯔꯒ ꯋꯥꯔꯤ ꯋꯥꯈꯣꯡ, ꯃꯆꯥꯅꯨꯄꯥꯅ ꯂꯨꯍꯣꯡꯕ ꯉꯝꯃꯣꯏ ꯍꯥꯏꯕꯅꯆꯤꯡꯕ ꯀꯌꯥ ꯑꯗꯨꯕꯨ ꯍꯥꯏꯔꯝꯃꯤ꯫ ꯋꯥꯗꯨ ꯇꯥꯕꯗ ꯏꯀꯥꯏ ꯅꯨꯡꯁꯤ ꯌꯥꯅꯗꯨꯅ ꯆꯥꯎꯔꯦꯜ ꯑꯗꯨ ꯁꯥꯎꯔꯦ ꯇꯁꯦꯡꯅ ꯇꯣꯂꯦꯟꯒꯤ ꯃꯃꯥꯡꯗ꯫ ꯆꯥꯎꯔꯦꯜ ꯃꯆꯥꯅ ꯇꯧꯔꯝꯂꯤꯕꯁꯤ ꯌꯥꯝꯅ ꯏꯀꯥꯏꯅꯤꯡꯉꯥꯏ ꯑꯣꯏꯕ ꯑꯃ ꯑꯣꯏꯕꯅꯤꯅ ꯇꯁꯦꯡꯅ ꯌꯥꯝꯅ ꯏꯀꯥꯏ꯫ ꯑꯗꯨꯅ ꯇꯞꯊꯔꯛꯏ, ꯑꯁꯣꯏꯕꯗꯨꯕꯨ ꯉꯥꯛꯄꯤꯅꯕ ꯍꯥꯏꯅ꯫ "ꯇꯣꯂꯦꯟ, ꯑꯩ ꯏꯆꯥ ꯋꯥꯔꯛꯀꯦ꯫ ꯅꯪꯅ ꯁꯥꯎꯔꯤꯕꯗꯨꯕꯨꯗꯤ ꯃꯔꯝ ꯆꯥꯏ, ꯑꯗꯨꯕꯨ ꯑꯃꯨꯛꯇ ꯇꯞꯊꯕꯤꯌꯨ꯫ ꯑꯗꯨꯒ ꯂꯨꯍꯣꯡꯕ ꯇꯣꯛꯄꯒꯤ ꯋꯥꯐꯝꯁꯨ ꯇꯁꯦꯡꯅ ꯂꯩꯇꯦ꯫ ꯑꯩ ꯍꯥꯏꯗꯣꯛꯈꯤꯕ ꯋꯥ ꯉꯥꯛꯅ ꯆꯠꯄ ꯃꯤꯁꯛ ꯑꯃꯅꯤ꯫ ꯃꯁꯤꯃꯗꯤ ꯅꯪꯅ ꯉꯥꯛꯄꯤꯌꯨ꯫ ꯑꯗꯨꯒ ꯋꯥꯐꯝ ꯑꯁꯤ ꯐꯖꯕ ꯑꯃ ꯑꯣꯏꯗꯦ꯫ ꯑꯗꯨꯅ ꯇꯞꯊꯔꯁꯤ ꯑꯃꯨꯛꯇ꯫" ꯇꯣꯂꯦꯟ ꯑꯗꯨꯁꯨ ꯀꯥ ꯍꯦꯟꯅ ꯐꯠꯇꯕ ꯃꯤꯁꯛ ꯑꯃ ꯅꯠꯇꯦ꯫ ꯑꯗꯨꯅ ꯂꯨꯍꯣꯡꯕꯒꯤ ꯋꯥ ꯑꯁꯤ ꯋꯥ ꯋꯥ ꯂꯥꯎꯔꯒ ꯑꯃꯨꯛ ꯀꯥꯏꯕ ꯍꯥꯏꯕꯁꯤ ꯐꯖꯕ ꯑꯃ ꯑꯣꯏꯗꯦ꯫ ꯑꯗꯨꯅ ꯇꯞꯅ ꯈꯨꯝꯃꯤ꯫ "ꯐꯔꯦ, ꯐꯔꯦ, ꯑꯩ ꯃꯁꯤꯃꯗꯤ ꯇꯥꯗꯒꯤ ꯃꯥꯏ ꯌꯦꯡꯖꯔꯒꯦ꯫ ꯃꯇꯨꯡꯗ ꯁꯤꯒꯨꯝꯕ ꯂꯩꯕꯥꯛ ꯃꯆꯥ ꯇꯥꯗꯕ ꯊꯧꯑꯣꯡ ꯑꯁꯤ ꯑꯃꯨꯛ ꯍꯟꯅ ꯊꯣꯛꯇꯅꯕ ꯇꯧꯕꯤꯌꯨ ꯍꯥꯏꯖꯒꯦ꯫" ꯑꯁꯤ ꯍꯥꯏꯔꯝꯗꯨꯅ ꯇꯣꯂꯦꯟ ꯑꯗꯨ ꯆꯠꯈꯤ꯫ ꯃꯤꯅ ꯃꯥꯒꯤ ꯃꯊꯛꯇ ꯋꯥ ꯉꯥꯡꯂꯝꯕꯗ ꯆꯥꯎꯔꯦꯜ ꯇꯁꯦꯡꯅ ꯃꯩ ꯍꯧꯅ ꯁꯥꯎꯔꯦ꯫ ꯃꯆꯥꯅꯨꯄꯥ ꯑꯗꯨꯕꯨ ꯊꯤꯕ ꯍꯧꯔꯛꯏ, ꯑꯗꯨꯕꯨ ꯐꯪꯗꯦ, ꯀꯧꯕ ꯇꯥꯗꯦ, ꯁꯥꯎꯅ ꯁꯣꯜꯂꯤ꯫ "ꯑꯆꯠꯆꯥ, ꯃꯤꯅ ꯑꯩꯒꯤ ꯏꯊꯛꯇ ꯋꯥ ꯉꯥꯡꯍꯟꯕ, ꯃꯁꯤꯕꯨ ꯍꯧꯅꯔꯤꯕ꯭ꯔꯥ ꯍꯥꯏꯕꯅꯤ꯫ ꯑꯁꯨꯛ ꯀꯨꯏꯅ ꯂꯩꯔꯛꯄꯁꯦ ꯀꯅꯥ ꯑꯃꯅ ꯑꯩꯒꯤ ꯏꯊꯛꯇ ꯋꯥ ꯉꯥꯡꯗꯦ꯫ ꯑꯗꯨꯒ ꯃꯥꯅ ꯇꯧꯔꯝꯂꯤꯕꯁꯤ ꯀꯔꯤꯅꯣ? ꯑꯣꯟꯊꯣꯛꯅ ꯃꯉꯥꯎ ꯊꯤꯗ꯫ ꯃꯁꯤ ꯄꯨꯝꯅꯃꯛ ꯑꯁꯦ ꯃꯗꯨꯒꯤ ꯂꯝꯆꯠ ꯅꯥꯏꯗꯕꯤ, ꯑꯣꯛꯇꯕꯤ ꯅꯨꯄꯤ ꯃꯆꯥ ꯑꯗꯨꯅ ꯊꯣꯛꯍꯟꯕꯅꯤ꯫ ꯑꯩ ꯃꯇꯤꯛ ꯆꯥꯅ ꯋꯥꯔꯛꯇꯕ ꯌꯥꯗꯦ꯫ ꯃꯁꯤꯒꯤ ꯅꯨꯄꯥ ꯃꯆꯥ ꯑꯁꯤꯅ ꯀꯔꯥꯏꯗ ꯑꯃꯨꯛ ꯆꯠꯈ꯭ꯔꯕꯅꯣ ꯇꯧꯔꯤꯕꯁꯤꯕꯣ?" ꯑꯁꯤ ꯍꯥꯏꯅ ꯆꯥꯎꯔꯦꯜ ꯑꯗꯨ ꯃꯆꯥꯅꯨꯄꯥ ꯀꯣꯏꯊꯤ ꯊꯤꯔꯛꯄꯗ ꯐꯪꯕ ꯀꯧꯕ ꯂꯩꯇꯦ꯫ ꯑꯗꯨꯕꯨ ꯃꯥꯁꯨ ꯃꯥꯅꯤ, ꯑꯅꯝ ꯀꯟꯕꯗ ꯊꯧꯅꯥ ꯂꯩꯔꯛꯄꯗ ꯆꯥꯎꯔꯦꯜ ꯍꯥꯏꯔꯤꯕꯅꯤ꯫ ꯑꯗꯨꯅ ꯄꯨꯋꯥꯡꯕꯒꯤ ꯈꯣꯡꯒꯨꯜ ꯂꯤꯔꯛꯄꯅ ꯌꯥꯝꯅ ꯍꯪꯒꯣꯏꯕ, ꯃꯥꯅ ꯌꯥꯗꯕ ꯊꯕꯛ ꯑꯃ ꯇꯧꯔꯦ ꯍꯥꯏꯅ ꯄꯥꯎ ꯐꯪꯈ꯭ꯔꯦ꯫ ꯅꯨꯡꯁꯤꯠꯀꯤ ꯃꯃꯥꯡ ꯊꯥꯗꯨꯅ ꯂꯥꯛꯄꯗ ꯃꯆꯥꯅꯨꯄꯥ ꯑꯗꯨꯅ ꯅꯨꯄꯤ ꯐꯥꯗꯨꯅ ꯂꯩꯔꯤꯕꯗꯨ ꯌꯧꯔꯛꯂꯦ꯫ ꯑꯗꯨꯅ ꯒ꯭ꯔꯣꯡ ꯒ꯭ꯔꯣꯡ ꯆꯪꯂꯛꯏ꯫ ꯂꯦꯞꯇꯨꯅ ꯇꯧꯅꯔꯤꯕ ꯃꯇꯧ ꯑꯗꯨꯕꯨ ꯎꯕꯗ "ꯂꯦꯞꯄꯣ" ꯍꯥꯏꯅ ꯑꯃꯨꯛ ꯂꯥꯎꯈꯤ꯫ ꯈꯣꯟꯖꯦꯜ ꯑꯗꯨꯒꯤ ꯃꯥꯏꯀꯩꯗ ꯃꯈꯣꯏ ꯄꯨꯟꯅ ꯌꯦꯡꯂꯛꯏ꯫ ꯄꯨꯋꯥꯡꯕ ꯃꯄꯥ ꯆꯥꯎꯔꯦꯜ ꯂꯥꯛꯄ ꯎꯕꯗ ꯉꯛꯄꯅ ꯑꯃꯨꯛꯇꯣꯏꯕ ꯂꯣꯏꯔꯦ꯫ ꯑꯗꯨꯕꯨ ꯈꯥꯝꯕ ꯅꯪꯍꯧꯗꯕꯅ ꯇꯝꯉꯥꯟꯕꯗꯨꯗꯤ ꯎꯈꯣꯛ ꯑꯗꯨꯅ ꯌꯩꯈꯤꯕꯅ ꯋꯥꯈꯜ ꯃꯥꯡꯅ ꯃꯐꯝ ꯑꯗꯨꯗ ꯇꯥꯔꯝꯃꯤ꯫ ꯒꯝ ꯒꯝ ꯂꯥꯛꯇꯨꯅ ꯆꯥꯎꯔꯦꯜ ꯁꯥꯎꯅ ꯃꯆꯥꯅꯨꯄꯥꯒꯤ ꯃꯃꯥꯏꯗ ꯈꯨꯄꯥꯛꯅ ꯊꯥꯏ꯫ ꯑꯗꯨꯒ ꯈꯨꯗꯣꯝꯕꯤ ꯁꯤꯡꯗꯨꯅ ꯃꯆꯥꯕꯨ ꯌꯦꯡꯅ ꯍꯥꯏ, "ꯑꯗꯨꯛ ꯆꯥꯎꯈꯠꯇꯕ ꯊꯕꯛ, ꯑꯗꯨꯁꯨ ꯑꯩꯅ ꯍꯦꯛ ꯄꯣꯛꯆꯕ ꯏꯆꯥꯅ꯫ ꯃꯁꯤꯒꯨꯝꯕꯁꯤ ꯇꯧꯅꯕ꯭ꯔꯣ ꯑꯩꯅ ꯅꯪꯕꯨ ꯃꯤ ꯑꯣꯏꯅꯕ ꯍꯣꯠꯅꯔꯛꯄ? ꯍꯥ? ꯅꯪ ꯂꯩꯈꯥ ꯇꯥꯔꯕꯤ ꯅꯨꯄꯤ ꯑꯁꯤ ꯀꯌꯥꯃꯨꯛ ꯌꯥꯝꯅ ꯄꯥꯝꯃꯤ? ꯍꯥꯏꯌꯨ, ꯀꯌꯥꯃꯨꯛ ꯌꯥꯝꯅ ꯄꯥꯝꯕꯒꯦ? ꯅꯪ ꯅꯄꯥ ꯑꯩꯕꯨꯗꯤ ꯂꯝꯆꯠ ꯅꯥꯏꯗꯕꯤ ꯑꯁꯤꯅ ꯍꯦꯟꯅ ꯂꯨꯝꯅ ꯂꯧꯕ ꯅꯠꯇ꯭ꯔꯥ?" ꯋꯥꯍꯩ ꯑꯁꯤꯒ ꯂꯣꯏꯅꯅ ꯃꯆꯥꯒꯤ ꯂꯦꯡꯖꯨꯝ ꯑꯅꯤ ꯄꯥꯏꯗꯨꯅ ꯅꯣꯝꯗꯨꯅ ꯍꯪꯉꯤ꯫ ꯃꯄꯥꯗ ꯌꯦꯡꯕ ꯉꯝꯗꯦ, ꯏ ꯀꯥꯔꯕ ꯃꯤꯠ ꯑꯅꯤꯗꯨ ꯂꯨꯛꯊꯗꯨꯅ ꯈꯨꯝꯃꯤ꯫ ꯍꯟꯕ ꯀꯧꯕ ꯂꯩꯇꯦ ꯃꯥꯁꯨ꯫ "ꯄꯥꯕ, ꯑꯇꯩ ꯑꯇꯩ ꯍꯥꯏꯔꯕꯁꯨ ꯃꯉꯣꯟꯗ ꯂꯝꯆꯠ ꯅꯥꯏꯗꯕꯤ ꯍꯥꯏꯕ ꯋꯥꯍꯩꯗꯨꯗꯤ ꯍꯥꯏꯒꯅꯨ꯫ ꯅꯆꯥ ꯑꯩ ꯇꯥꯕ ꯅꯨꯡꯉꯥꯏꯇꯦ꯫ ꯇꯁꯦꯡꯅ ꯏꯄꯥꯅ ꯅꯆꯥ ꯑꯩꯕꯨ ꯆꯩꯅꯤꯡꯕ ꯃꯑꯣꯡꯗ ꯆꯩꯌꯨ꯫ ꯑꯩ ꯀꯩꯁꯨ ꯋꯥꯔꯧꯖꯔꯣꯏ꯫" ꯆꯥꯎꯔꯦꯜ ꯃꯤꯀꯨꯞ ꯑꯁꯤꯗ ꯃꯆꯥꯅ ꯅꯨꯄꯤ ꯑꯁꯤꯒꯤ ꯃꯤꯆꯪ ꯆꯪꯗꯨꯅ ꯃꯉꯣꯟꯗ ꯑꯣꯟꯁꯤꯟꯗꯨꯅ ꯈꯨꯝꯂꯛꯄ ꯑꯁꯤꯅ ꯍꯦꯟꯅ ꯃꯥꯒꯤ ꯁꯥꯎꯅꯕ ꯃꯔꯝ ꯑꯃ ꯑꯣꯏꯔꯝꯃꯤ꯫ "ꯏꯕꯨꯡꯉꯣ, ꯅꯪꯁꯤ ꯑꯩꯅ ꯍꯦꯛ ꯄꯣꯛꯆꯕ ꯏꯆꯥꯅꯤꯅꯦ, ꯍꯥ? ꯅꯪ ꯃꯉꯥꯏꯔꯦ ꯌꯥꯝꯅ ꯀꯜꯂꯤꯁꯦ꯫ ꯂꯨꯗꯕꯤ ꯅꯨꯄꯤ ꯑꯩꯅ ꯄꯥꯝꯗꯕꯤꯁꯤꯔꯣ ꯅꯪꯅ ꯐꯥꯅꯕ ꯍꯣꯠꯅꯔꯤꯕ? ꯅꯪꯒꯤ ꯍꯥꯛꯇꯛꯇ ꯅꯄꯥ ꯑꯩꯗꯤ ꯅꯣꯔꯣꯛꯀꯤ ꯀꯣꯝꯗ ꯇꯥꯔꯦ꯫ ꯋꯥꯔꯦ, ꯑꯩ ꯇꯁꯦꯡꯅ ꯋꯥꯔꯦ꯫ ꯅꯪꯅ ꯅꯨꯄꯤ ꯑꯁꯤ ꯌꯨꯝꯗꯨꯗ ꯄꯨꯔꯛꯄꯗ ꯑꯩ ꯅꯄꯥ ꯑꯩꯁꯦ ꯍꯔꯥꯎꯅ ꯂꯩꯒꯅꯤ ꯍꯥꯏꯅ ꯅꯪꯅ ꯈꯟꯕ꯭ꯔꯥ? ꯂꯩꯔꯣꯏ, ꯀꯩꯗꯧꯅꯨꯡꯗ ꯂꯩꯔꯣꯏ꯫ ꯅꯨꯄꯤ ꯑꯁꯤꯅ ꯌꯨꯝ ꯑꯗꯨꯗ ꯈꯣꯡꯒꯨꯜ ꯇꯥꯔꯛꯄꯗ ꯑꯩ ꯏꯇꯣꯝꯇ ꯊꯋꯥꯏ ꯊꯥꯒꯅꯤ꯫ ꯕꯥꯕꯥ꯫ ꯃꯄꯥꯒꯤ ꯋꯥꯍꯩ ꯑꯀꯟꯕꯗꯨꯗ ꯁꯣꯟꯊꯥꯡꯅꯅ ꯁꯣꯟꯕꯅꯤ ꯄꯨꯋꯥꯡꯕꯅ꯫ ꯃꯆꯥꯅ ꯁꯣꯟꯊꯥꯡꯅꯅ ꯁꯣꯟꯕꯗꯨꯕꯨ ꯇꯥꯔꯒ, "ꯇꯥꯅꯤꯡꯗꯦ ꯀꯧꯔꯛꯀꯅꯨ꯫ ꯑꯩꯒꯤ ꯏꯆꯥꯃꯛꯅ ꯅꯨꯄꯥꯅꯤ ꯍꯥꯏꯕꯗ, ꯅꯨꯄꯥꯗꯤ ꯅꯨꯄꯥꯒꯨꯝꯅ ꯊꯧꯅꯥ ꯂꯩꯅ ꯍꯤꯡꯉꯨ꯫ ꯃꯤ ꯃꯆꯥ, ꯂꯥꯏꯔꯤꯛꯀꯤ ꯃꯉꯥꯜ ꯐꯪꯗꯕ, ꯋꯥꯈꯜ ꯈꯟꯊꯕ ꯉꯝꯗꯕ ꯃꯤꯅ ꯇꯧꯒꯗꯕ ꯊꯕꯛ ꯇꯧꯕ ꯍꯧꯅꯗꯦ꯫ ꯂꯥꯎ, ꯑꯩꯒꯤ ꯃꯥꯡ ꯊꯥꯅ ꯆꯠꯁꯤ꯫ ꯌꯨꯝꯗ ꯆꯠꯁꯤ꯫ ꯍꯧꯖꯤꯛꯀꯤ ꯃꯇꯝꯗ ꯅꯨꯄꯤ ꯐꯥꯕ ꯍꯧꯅꯗꯦꯅꯦꯍꯦ꯫ ꯅꯪꯁꯦ ꯂꯨꯍꯣꯡꯒꯗꯧꯕ ꯀꯨꯏꯗ꯭ꯔꯕ ꯃꯤ ꯅꯠꯇ꯭ꯔꯥ? ꯅꯪꯅ ꯇꯧꯔꯤꯕꯁꯤ ꯂꯩꯀꯥꯏ ꯈꯨꯜ ꯑꯗꯨꯅ ꯇꯥꯔꯒ ꯏꯄꯥ ꯏꯄꯨ ꯍꯥꯛꯇꯛꯇꯒꯤ ꯏꯀꯥꯏ ꯈꯨꯝꯅꯅ ꯂꯩꯔꯛꯄ ꯌꯨꯝ ꯑꯁꯤ ꯂꯩꯈꯥ ꯇꯥꯗꯧꯔꯤꯕꯅꯤ, ꯈꯪꯉꯤꯗꯅ? ꯂꯥꯎ, ꯃꯥꯡ ꯊꯥꯅ ꯆꯠꯂꯨ꯫" ꯄꯨꯋꯥꯡꯕ ꯃꯄꯥꯒꯤ ꯋꯥꯗꯨꯗ ꯃꯨꯟꯅ ꯌꯦꯡꯉꯤ꯫ ꯅꯨꯄꯤ ꯑꯁꯤ ꯊꯥꯗꯣꯛꯇꯨꯅ ꯆꯠꯄ ꯉꯝꯗꯦ꯫ ꯑꯗꯨꯕꯨ ꯎꯔꯤꯕ ꯃꯇꯧ ꯑꯗꯨꯗ ꯊꯃꯣꯏꯗꯤ ꯍꯦꯟꯅ ꯆꯥꯛꯂꯦ꯫ ꯃꯄꯥ ꯃꯆꯥꯅ ꯉꯥꯡꯅꯔꯤꯕꯗꯨ ꯇꯥꯗꯦ꯫ ꯃꯥꯒꯤ ꯐꯩꯕꯥꯛꯇ ꯃꯣꯟ ꯈꯥꯡꯅꯗꯨꯅ ꯍꯤꯞꯍꯟꯗꯨꯅ ꯋꯥꯈꯜ ꯃꯥꯡꯈ꯭ꯔꯕ ꯅꯨꯄꯥ ꯑꯗꯨꯕꯨ ꯋꯥꯈꯜ ꯇꯥꯅꯕ ꯍꯣꯠꯅꯔꯤ꯫ ꯑꯃꯗꯤ ꯃꯥꯗꯤ ꯅꯨꯔꯩꯅ ꯍꯥꯏꯔꯛꯄ ꯋꯥꯗꯨ ꯇꯁꯦꯡꯅ ꯊꯥꯖꯩ꯫ ꯑꯗꯨꯅ ꯇꯝꯉꯥꯟꯕꯁꯤ ꯃꯦꯂꯩꯁꯅꯥ ꯃꯥꯒꯤ ꯅꯨꯡꯁꯤꯅꯕ ꯃꯤꯁꯛꯅꯤ ꯍꯥꯏꯅ ꯈꯜꯂꯤꯕꯅꯤ꯫ ꯆꯥꯎꯔꯦꯜ ꯃꯆꯥꯅ ꯌꯦꯡꯂꯤꯕꯗꯨꯕꯨ ꯎꯔꯝꯃꯤ꯫ ꯑꯗꯨꯅ ꯇꯞꯅ ꯑꯃꯨꯛꯁꯨ ꯍꯥꯏꯔꯛꯏ, "ꯆꯠꯂꯣ ꯏꯕꯨꯡꯉꯣ, ꯃꯗꯨꯒꯤ ꯃꯇꯝ ꯅꯠꯇꯦ꯫" ꯃꯄꯥꯒꯤ ꯃꯊꯛꯇ ꯃꯈꯥ ꯇꯥꯅ ꯈꯨꯝꯕ ꯉꯝꯗ ꯄꯨꯋꯥꯡꯕ ꯃꯐꯝ ꯑꯗꯨꯗꯒꯤ ꯅꯤꯡꯉꯝꯗꯅ ꯃꯄꯥꯒꯤ ꯃꯇꯨꯡ ꯏꯟꯅꯗꯨꯅ ꯆꯠꯈꯤꯔꯝꯃꯤ꯫ ꯍꯧꯖꯤꯛꯇꯤ ꯃꯐꯝ ꯑꯗꯨꯗ ꯇꯝꯉꯥꯟꯕ ꯑꯃꯗꯤ ꯃꯦꯂꯩꯁꯅꯥ ꯃꯈꯣꯏ ꯑꯅꯤꯈꯛ ꯉꯥꯏꯍꯧꯔꯦ꯫ ꯎꯆꯤꯟ ꯅꯥꯆꯤꯟ ꯀꯟꯅ ꯍꯣꯠꯅꯕꯗꯒꯤ ꯇꯝꯉꯥꯟꯕꯗꯨ ꯋꯥꯈꯜ ꯇꯥꯔꯛꯂꯦ꯫ ꯇꯝꯉꯥꯟꯕ ꯃꯦꯂꯩꯁꯅꯥ ꯌꯦꯡꯅ ꯇꯞꯅ ꯍꯥꯏꯔꯛꯏ ꯋꯥꯅ, "ꯂꯥꯛꯑꯣ, ꯌꯨꯝꯗ ꯊꯤꯜꯂꯝꯒꯦ꯫ ꯃꯇꯝꯁꯦ ꯀꯩꯁꯨ ꯊꯦꯡꯕ ꯑꯣꯏꯗ꯭ꯔꯤ꯫ ꯗꯨꯀꯥꯟꯒꯤ ꯊꯕꯛ ꯑꯃ ꯂꯩꯕꯒꯤ ꯊꯦꯡꯈ꯭ꯔꯦ ꯍꯥꯏꯔꯁꯤ, ꯅꯠꯇ꯭ꯔꯗꯤ ꯐꯖꯕ ꯑꯣꯏꯗ꯭ꯔꯦ꯫" ꯃꯇꯝ ꯑꯗꯨ ꯊꯦꯡꯂꯛꯄꯅ ꯍꯣꯏ ꯍꯥꯏꯅ ꯃꯐꯝ ꯑꯗꯨꯗꯒꯤ ꯂꯥꯛꯂꯦ꯫ ꯒꯥꯔꯤ ꯃꯅꯨꯡ ꯑꯗꯨꯗ ꯈꯥꯝꯕ ꯌꯥꯗꯅ ꯀꯞꯂꯦ꯫ ꯃꯈꯣꯜꯗꯤ ꯊꯣꯛꯇꯅ ꯐꯠ ꯐꯠ ꯑꯃꯨꯛ ꯌꯦꯡꯂꯛꯏ ꯃꯥꯒꯤ ꯃꯇꯧ ꯑꯗꯨꯕꯨ ꯅꯨꯄꯥ ꯑꯗꯨꯅ꯫ ꯃꯦꯂꯩꯁꯅꯥ ꯀꯞꯇꯨꯅ ꯍꯥꯏꯔꯤ ꯌꯥꯝꯅ ꯊꯃꯣꯏ ꯁꯣꯛꯅ, "ꯑꯩꯁꯦ ꯍꯤꯡꯕꯒꯤ ꯀꯔꯤ ꯑꯔꯊ ꯂꯩꯔꯤꯕꯒꯦ? ꯀꯩꯒꯤꯅꯣ ꯑꯩꯒꯤ ꯄꯨꯟꯁꯤꯁꯤꯗ ꯑꯁꯨꯝꯅ ꯊꯣꯛꯂꯤꯕ? ꯄꯨꯟꯁꯤꯒꯤ ꯌꯥꯝꯅ ꯅꯨꯡꯉꯥꯏꯕ ꯃꯤꯀꯨꯞꯇ ꯑꯁꯨꯝꯅ ꯊꯣꯛꯈꯤ꯫ ꯑꯗꯨꯒ ꯑꯃꯨꯛꯁꯨ ꯑꯩꯁꯤ ꯍꯤꯡꯗꯨꯅ ꯂꯩꯔꯅꯨ ꯍꯥꯏꯕꯅꯤ꯫ ꯇꯥꯏꯕꯪ ꯑꯁꯤꯗ ꯍꯤꯡꯗꯨꯅ ꯂꯩꯕꯁꯦ ꯑꯩ ꯌꯥꯝ ꯋꯥꯔꯦ꯫ ꯀꯞꯀꯅꯨ ꯇꯨ, ꯅꯁꯥꯗꯣ ꯑꯃꯨꯛ ꯍꯦꯟꯅ ꯋꯥꯅꯕꯅꯤ꯫ ꯅꯪꯅ ꯀꯞꯄꯒ ꯍꯣꯔꯦꯟ ꯅꯃꯤꯠ ꯑꯗꯨ ꯄꯣꯝꯂꯕꯗꯤ ꯀꯩꯗꯧꯕ ꯌꯥꯎꯔꯦ ꯍꯥꯏꯗꯅ ꯁꯣꯏꯗꯅ ꯋꯥꯍꯪ ꯍꯪꯂꯛꯀꯅꯤ꯫ ꯄꯨꯟꯁꯤ ꯑꯁꯤꯗꯤ ꯑꯃꯨꯛ ꯋꯥꯕ, ꯑꯃꯨꯛ ꯅꯣꯛꯄ ꯆꯠꯂꯤꯕꯅꯤ꯫ ꯀꯔꯤꯒꯤ ꯄꯨꯛꯅꯤꯡ ꯁꯣꯟꯊꯔꯤ? ꯑꯩꯈꯣꯏ ꯃꯌꯥꯝ ꯑꯃ ꯂꯩꯔꯤꯕꯁꯤꯗꯤ꯫ ꯃꯦꯂꯩꯁꯅꯥꯗꯨ ꯀꯞꯂꯝꯕꯗꯨ ꯇꯣꯛꯂꯦ꯫ ꯇꯁꯦꯡꯅ ꯅꯨꯄꯥ ꯑꯁꯤꯅ ꯑꯁꯨꯝꯅ ꯊꯦꯝꯂꯛꯄꯗ ꯍꯥꯏꯅ ꯍꯥꯏꯅ ꯒꯥꯔꯤꯗꯨ ꯂꯦꯞꯄ ꯂꯩꯇꯅ ꯊꯧꯔꯛꯄꯅ ꯍꯧꯖꯤꯛꯇꯤ ꯌꯨꯝꯒꯤ ꯊꯣꯡꯒꯥꯜ ꯑꯗꯨꯁꯨ ꯌꯧꯔꯦ꯫ ꯃꯦꯂꯩꯁꯅꯥꯗꯨ ꯆꯨꯝꯗ꯭ꯔꯤꯡ ꯌꯨꯝꯂꯣꯝꯗ ꯆꯪꯈꯤ꯫ ꯍꯥꯏꯐꯦꯠ ꯌꯦꯡꯂꯝꯃꯤ, ꯑꯗꯨꯒ ꯃꯥꯁꯨ ꯌꯨꯝꯂꯣꯝꯗ ꯆꯠꯈ꯭ꯔꯦ꯫ ꯉꯁꯥꯏꯗꯒꯤ ꯃꯆꯥ ꯍꯜꯂꯛꯄ ꯉꯥꯏꯔꯤꯕ ꯃꯃꯥ ꯃꯦꯝꯆꯥꯗꯨ ꯃꯆꯥꯗꯨꯅ ꯍꯜꯂꯛꯄꯗ ꯄꯥꯈꯠꯄꯗꯨ ꯈꯔ ꯐꯔꯦ꯫ ꯇꯁꯦꯡꯅ ꯃꯆꯥꯅꯨꯄꯤꯗꯨꯅ ꯆꯠꯊꯣꯛꯂꯨꯕꯒꯤ ꯐꯤ ꯍꯣꯡꯕꯗꯨ ꯌꯦꯡꯅ ꯌꯦꯡꯅ ꯉꯥꯡꯂꯤ꯫ "ꯏꯃꯥꯗꯤ ꯅꯪ ꯍꯜꯂꯛꯇꯕꯗꯨꯗ ꯅꯨꯡꯁꯥ ꯊꯤꯔꯨꯔꯦ꯫ ꯀꯩꯗꯧꯕ ꯌꯥꯎꯔꯦ? ꯉꯁꯤ ꯌꯥꯝꯅ ꯊꯦꯡꯂꯤꯕꯁꯤꯕꯨ ꯕꯦꯝꯃ? ꯊꯦꯡꯗꯧꯕ ꯑꯃ ꯂꯩꯔꯕꯗꯤ ꯏꯃꯥꯗ ꯃꯔꯣꯜ ꯍꯥꯏꯔꯝꯃꯨ꯫ ꯑꯩꯗꯤ ꯄꯥꯈꯠꯇꯅ ꯅꯨꯔꯩ ꯃꯅꯥꯛ ꯆꯠꯇꯨꯅ ꯅꯪ ꯍꯪꯉꯨꯔꯦ꯫ ꯅꯪꯕꯨ ꯅꯨꯔꯩꯅ ꯐꯣꯟ ꯇꯧꯔꯛꯇ꯭ꯔꯣ, ꯍꯥ? ꯑꯗꯨ ꯅꯠꯇ꯭ꯔꯁꯨ ꯅꯨꯔꯩꯗꯨꯗ ꯅꯪꯅ ꯐꯣꯟ ꯇꯧꯔꯛꯂꯒ ꯁꯦꯒ ꯃꯥꯏꯒ ꯍꯥꯏꯔꯛꯄ ꯌꯥꯗꯕ꯭ꯔꯥ ꯍꯥꯏꯕ? ꯌꯨꯝꯗꯣꯡꯄꯣꯛ ꯑꯁꯤꯗ ꯏꯃꯥ ꯏꯇꯣꯝꯇ ꯇꯨꯃꯤꯟ ꯂꯩꯊꯣꯛꯄ ꯉꯝꯗꯦꯅꯦ꯫" ꯃꯦꯂꯩꯁꯅꯥꯗꯨ ꯃꯃꯥꯅ ꯅꯨꯔꯩ ꯑꯃꯨꯛ ꯄꯜꯂꯛꯄꯁꯤꯗ ꯌꯥꯝꯅ ꯁꯥꯎꯅꯤꯡꯏ꯫ ꯑꯗꯨ ꯃꯤꯀꯨꯞ ꯑꯁꯤꯒꯤ ꯑꯣꯏꯅ ꯎꯠꯊꯣꯛꯇ꯭ꯔꯦ꯫ ꯇꯞꯅ ꯃꯃꯥꯗꯨꯅ ꯄꯥꯈꯠꯂꯤꯕꯗꯨꯕꯨ ꯐꯅꯕ ꯊꯦꯝꯃꯤ꯫ "ꯑꯩꯁꯨ ꯍꯥꯟꯅ ꯊꯦꯡꯒꯅꯤ ꯍꯥꯏꯕ ꯈꯪꯗꯦ ꯏꯃꯥ, ꯈꯨꯗꯛꯇ ꯊꯦꯡꯂꯛꯄꯅꯤ꯫ ꯑꯩꯁꯨ ꯈꯪꯉꯤ ꯏꯃꯥ ꯁꯣꯏꯗꯅ ꯋꯥꯔꯝꯒꯅꯤ ꯍꯥꯏꯕ꯫ ꯑꯗꯨꯅꯅꯦ, ꯑꯗꯣ ꯑꯩ ꯍꯜꯂꯛꯂꯕ ꯅꯠꯇ꯭ꯔꯣ? ꯑꯗꯨꯅ ꯌꯥꯔꯦ ꯇꯣ ꯄꯥꯈꯠꯄꯗꯣ꯫ ꯑꯩꯒ ꯄꯨꯟꯅ ꯆꯥꯛ ꯊꯣꯡꯉꯨꯔꯁꯤ ꯂꯥꯛꯑꯣ ꯏꯃꯥ꯫" ꯃꯃꯥꯒꯤ ꯋꯥꯗꯨ ꯃꯈꯥ ꯇꯥꯔꯛꯇꯅꯕ ꯍꯥꯏꯅ ꯑꯁꯨꯝꯅ ꯈꯨꯝꯗꯨꯅ ꯃꯃꯥ ꯃꯆꯥ ꯑꯅꯤꯗꯨ ꯆꯥꯛꯈꯨꯝꯂꯣꯝꯗ ꯄꯨꯟꯅ ꯆꯪꯂꯛꯏ꯫ ꯃꯦꯂꯩꯁꯅꯥ ꯆꯥꯛ ꯃꯩ ꯊꯥꯒꯠꯄ ꯍꯧꯏ, ꯃꯆꯥꯕꯨ ꯌꯦꯡꯅ ꯅꯣꯛꯃꯤ ꯅꯣꯛꯃꯤ ꯇꯧꯅ꯫ "ꯑꯩꯗꯤ ꯅꯪ ꯍꯜꯂꯛꯇꯕꯗꯨꯗ ꯆꯦꯟꯈ꯭ꯔꯦꯗꯅ ꯈꯟꯗꯨꯅ ꯀꯌꯥꯗꯤ ꯍꯔꯥꯎꯔꯨꯔꯦ꯫ ꯑꯗꯨꯒ ꯑꯃꯨꯛ ꯍꯜꯂꯛꯂꯦ꯫ ꯑꯋꯣꯏꯒꯤ ꯆꯦꯜꯂꯝꯃꯗꯤ ꯀꯌꯥ ꯅꯨꯡꯉꯥꯏꯅꯤ ꯑꯩꯗꯤ꯫" ꯃꯆꯥ ꯑꯁꯤꯗ ꯀꯔꯤ ꯊꯣꯛꯏ ꯍꯥꯏꯕꯗꯨꯃꯗꯤ ꯈꯪꯗꯕꯅ ꯍꯥꯏꯔꯛꯄꯅꯤ꯫ ꯃꯦꯂꯩꯁꯅꯥ ꯃꯃꯥꯗ ꯌꯦꯡꯉꯤ, ꯑꯗꯨꯒ ꯇꯞꯅ, ꯑꯩ ꯂꯩꯕꯒꯤ ꯐꯔꯤꯕꯅꯤ ꯏꯃꯥ꯫ ꯑꯩ ꯆꯠꯈ꯭ꯔꯕꯗꯤ ꯅꯪ ꯋꯥꯍꯧꯒꯅꯤ ꯈꯪꯗ꯭ꯔꯤꯌꯦ ꯏꯃꯥ꯫ ꯑꯗꯨꯒ ꯑꯩꯁꯦ ꯌꯨꯝ ꯑꯃꯨꯛ ꯍꯟꯅ ꯄꯥꯟꯒꯦ ꯍꯥꯏꯅ ꯈꯟꯗ꯭ꯔꯦ꯫" "ꯇꯥꯅꯤꯡꯗꯦ ꯏꯕꯦꯝꯃ, ꯑꯩꯅ ꯑꯗꯨꯒꯨꯝꯕ ꯍꯥꯏꯒꯅꯨ ꯍꯥꯏꯕ ꯅꯠꯇ꯭ꯔꯣ? ꯍꯥ? ꯌꯨꯝ ꯄꯥꯟꯗꯕ ꯌꯥꯄꯣꯟꯇꯦ꯫ ꯑꯩ ꯏꯁꯨꯒ ꯎꯈꯤꯗꯧꯔꯤꯕꯅꯤ, ꯈꯪꯂꯕ꯭ꯔꯣ?" ꯇꯨꯃꯤꯟꯅ ꯂꯩꯔꯦ, ꯃꯈꯥ ꯑꯃꯨꯛ ꯇꯥꯗ꯭ꯔꯦ꯫ ꯃꯃꯥꯁꯤꯒꯤ ꯃꯇꯧꯗ ꯑꯃꯨꯛꯁꯨ ꯅꯨꯡꯉꯥꯏꯇꯦ꯫ ꯃꯥꯒꯤ ꯍꯧꯅꯕꯤꯗꯨ ꯃꯪꯗꯨꯅ ꯂꯩꯔꯦ꯫ ꯋꯥꯈꯜ ꯑꯗꯨꯗ ꯇꯝꯉꯥꯟꯕꯗꯨ ꯈꯜꯂꯤ꯫ ꯃꯥꯒꯤꯗꯃꯛ ꯅꯨꯄꯥꯁꯤꯅ ꯀꯌꯥꯗ ꯋꯥꯔꯤꯕ, ꯃꯥꯒꯤꯗꯃꯛ ꯑꯁꯣꯛ ꯑꯄꯟ ꯀꯌꯥ ꯑꯃ ꯅꯪꯈ꯭ꯔꯦ꯫ ꯃꯤꯀꯨꯞ ꯑꯁꯤꯗ ꯇꯥꯔꯛꯏ ꯅꯨꯄꯥ ꯑꯗꯨꯅ ꯅꯨꯡꯁꯤꯅ ꯃꯉꯣꯟꯗ ꯍꯥꯏꯈꯤꯕ ꯃꯌꯥꯝ ꯑꯗꯨ꯫ ꯃꯊꯪ ꯃꯊꯪ ꯐꯥꯎꯔꯛꯄꯒꯨꯝ ꯇꯧꯏ ꯅꯨꯡꯁꯤꯕ ꯑꯃ ꯊꯃꯣꯏ ꯑꯗꯨꯗ꯫ ꯃꯥꯏꯊꯣꯡ ꯑꯗꯨꯗ ꯅꯣꯛꯃꯤ ꯅꯣꯛꯃꯤ ꯇꯧꯏ꯫ ꯁꯥꯎꯅꯤꯡꯕ, ꯄꯦꯟꯗꯕ, ꯅꯨꯡꯉꯥꯏꯕ ꯅꯨꯡꯉꯥꯏꯇꯕ ꯀꯌꯥ ꯑꯃ ꯃꯤꯀꯨꯞ ꯑꯁꯤꯗ ꯄꯣꯛꯂꯛꯂꯝꯃꯤ꯫ ꯑꯁꯣꯏꯕꯗꯨꯅ ꯃꯔꯝ ꯑꯣꯏꯗꯨꯅ ꯇꯨꯃꯤꯟꯅ ꯂꯩꯊꯣꯛꯄ ꯉꯝꯗꯦ꯫ ꯀꯔꯤ ꯊꯣꯛꯈ꯭ꯔꯦ ꯍꯥꯏꯕꯗꯨ ꯈꯪꯅꯤꯡꯕꯅ ꯃꯁꯥꯗꯨ ꯂꯥꯡꯇꯛꯅꯩ꯫ ꯇꯁꯦꯡꯅ ꯅꯨꯔꯩ ꯑꯗꯨ ꯆꯥꯛ ꯆꯥꯔꯦ, ꯆꯥꯐꯝ ꯈꯪꯗ꯭ꯔꯦ꯫ ꯑꯗꯨꯅ ꯆꯥꯛ ꯇꯣꯛꯂꯒ ꯁꯨꯃꯥꯡ ꯑꯗꯨꯗ ꯋꯥꯈꯜ ꯑꯃꯗ ꯃꯨꯟꯅ ꯈꯟꯗꯨꯅ ꯍꯪꯒꯠ ꯍꯟꯗ ꯆꯠꯇꯨꯅ ꯂꯩꯔꯝꯃꯤ꯫ ꯃꯦꯂꯩꯁꯅꯥꯗꯨ ꯍꯜꯂꯛꯄ꯭ꯔꯥ ꯅꯠꯇ꯭ꯔꯒ ꯀꯔꯤ ꯇꯧꯈ꯭ꯔꯦ ꯍꯥꯏꯕꯗꯨ ꯇꯁꯦꯡꯅ ꯈꯪꯅꯤꯡꯕ ꯑꯃ ꯄꯣꯛꯂꯦ꯫ ꯃꯨꯔꯨꯝ ꯃꯨꯔꯨꯝ ꯁꯣꯜꯂꯤ ꯃꯆꯤꯜ ꯑꯗꯨꯗ꯫ "ꯃꯥꯕꯨ ꯑꯩꯈꯣꯏꯒꯤ ꯆꯠꯈ꯭ꯔꯕ꯭ꯔꯥ? ꯆꯠꯇ꯭ꯔꯒꯅ ꯑꯃꯨꯛ ꯍꯤꯔꯝ ꯑꯁꯤꯗ ꯑꯩ ꯌꯥꯎꯏ ꯍꯥꯏꯕꯁꯦ ꯃꯥꯅ ꯈꯪꯒꯗ꯭ꯔꯥ? ꯈꯪꯂꯒꯅ ꯀꯔꯤ? ꯑꯗꯨꯒ ꯇꯝꯉꯥꯟꯕꯗꯨꯅ ꯀꯔꯤ? ꯀꯗꯥꯏ ꯆꯠꯂꯝꯒꯅꯤ? ꯑꯁ, ꯀꯃꯥꯏꯅ ꯇꯧꯅꯤ? ꯑꯩꯗꯤ ꯌꯥꯝꯅ ꯈꯪꯅꯤꯡꯉꯤ꯫ ꯑꯗꯨꯕꯨ ꯑꯩꯅ ꯍꯧꯖꯤꯛ ꯀꯅꯥꯗꯅꯣ ꯐꯣꯟ ꯇꯧꯔꯒ ꯍꯪꯗꯣꯏꯁꯦ?" ꯅꯨꯔꯩ ꯑꯁꯤ ꯍꯥꯏꯅ ꯋꯥꯈꯜ ꯑꯗꯨ ꯃꯨꯟꯅ ꯈꯜꯂꯤ꯫ ꯇꯥꯟꯖꯥ ꯑꯗꯨꯗ ꯃꯥꯅ ꯂꯣꯟꯅ ꯊꯝꯕ ꯑꯉꯥꯡ ꯅꯨꯄꯤ ꯃꯆꯥ ꯑꯗꯨ ꯐꯣꯟ ꯇꯧꯔꯛꯏ꯫ "ꯏꯆꯦ, ꯚꯤꯗꯤꯑꯣ ꯊꯥꯈꯤꯕꯗꯣ ꯎꯕꯤꯕ꯭ꯔꯣ? ꯑꯩꯗꯤ ꯏꯆꯦꯅ ꯍꯥꯏꯕꯗꯣ ꯇꯧꯁꯤꯟꯅꯕ ꯃꯥꯜꯂꯒ ꯑꯋꯣꯏꯒꯤ ꯑꯣꯏꯔꯝꯃꯤ꯫ ꯌꯥꯝ ꯍꯦꯟꯖꯤꯜꯂꯤ꯫ ꯑꯗꯨ ꯌꯥꯝ ꯇꯧꯕ ꯉꯝꯂꯝꯒꯅꯤ ꯍꯥꯏꯕꯗꯤ ꯈꯪꯉꯨꯗꯕꯅꯤ꯫" "ꯑꯗꯨꯅꯤ, ꯑꯗꯨꯅꯤ꯫ ꯍꯧꯖꯤꯛꯇꯤ ꯎꯔꯝꯃꯅꯤ꯫ ꯑꯗꯣ ꯃꯥꯕꯨ ꯉꯁꯥꯏ ꯀꯌꯥꯝ ꯊꯦꯡꯅ ꯆꯠꯈꯤꯒꯦ? ꯍꯥꯏꯗꯤ ꯃꯦꯂꯩꯗꯣ?" "ꯑꯗꯨꯝ ꯉꯟꯅ ꯆꯠꯈꯤꯕꯅꯤ꯫" ꯇꯁꯦꯡꯅ ꯉꯥꯎꯔꯦ ꯅꯨꯔꯩ꯫ ꯃꯥꯒ ꯊꯦꯡꯅꯔꯤꯕ ꯃꯤꯁꯛꯄꯨ ꯍꯟꯖꯤꯟꯅ ꯑꯃꯨꯛ ꯍꯪꯉꯤ꯫ ꯋꯥꯈꯜ ꯑꯗꯨ ꯑꯣꯏꯔꯛꯂꯦ꯫ ꯑꯗꯨꯅ ꯇꯞꯅ ꯁꯦꯝꯗꯣꯛꯏ꯫ "ꯀꯥꯎꯋꯦ ꯑꯩꯅ ꯍꯥꯏꯔꯤꯁꯦ꯫ ꯐꯔꯦ, ꯐꯔꯦ, ꯑꯗꯨꯗꯤ ꯊꯝꯃꯒꯦ꯫ ꯏꯆꯦ ꯃꯊꯥ ꯌꯥꯝ ꯁꯥꯏ꯫ ꯍꯌꯦꯡ ꯑꯃꯨꯛ ꯄꯥꯎ ꯐꯥꯎꯅꯔꯁꯤ꯫" ꯑꯁꯤ ꯍꯥꯏꯅ ꯐꯣꯟ ꯑꯗꯨ ꯊꯝꯃꯤ, ꯑꯗꯨꯒ ꯈꯪꯅꯤꯡꯕꯗꯨꯅ ꯍꯦꯟꯗꯨꯅ ꯅꯨꯔꯩ ꯏꯀꯥꯏꯒꯤ ꯊꯥꯗꯣꯛꯇꯨꯅ ꯑꯃꯕꯨ ꯑꯣꯏꯔꯦ, ꯑꯃꯕꯨ ꯑꯣꯏꯔꯦ, ꯃꯍꯥꯛ ꯄꯨꯋꯥꯡꯕ ꯃꯉꯣꯟꯗ ꯀꯣꯜ ꯇꯧꯏ꯫ ꯀꯔꯤ ꯐꯤꯕꯝꯗ ꯂꯩꯔꯤꯕ ꯍꯥꯏꯕꯗꯨꯗ ꯈꯪꯗꯣꯛꯂꯒꯦ ꯍꯥꯏꯅ, ꯑꯗꯨꯕꯨ ꯄꯥꯏꯔꯛꯇ꯭ꯔꯦ꯫ ꯅꯨꯔꯩ ꯀꯣꯜ ꯑꯗꯨꯅ ꯄꯥꯏꯔꯛꯇ꯭ꯔꯕꯗ ꯃꯈꯨꯠ ꯑꯗꯨ ꯇꯨꯡꯗ ꯄꯨꯟꯅ ꯁꯨꯃꯥꯡ ꯑꯗꯨꯗ ꯍꯪꯒꯠ ꯍꯟꯗ ꯆꯠꯇꯨꯅ ꯋꯥꯈꯜ ꯌꯥꯝꯅ ꯃꯨꯟꯅ ꯈꯟꯗꯨꯅ ꯂꯩꯔꯤ꯫ ꯊꯣꯛꯈꯤꯕ ꯊꯧꯗꯣꯛ ꯑꯗꯨꯕꯨ ꯈꯪꯈ꯭ꯔꯗ꯭ꯔꯥ ꯍꯥꯏꯅ ꯃꯤꯄꯥꯏꯕ ꯑꯃꯁꯨ ꯃꯁꯥꯗꯨꯗ ꯄꯣꯛꯄꯅ ꯃꯔꯝ ꯑꯣꯏꯔꯒ꯫ ꯃꯃꯥ ꯌꯥꯎꯗꯅ ꯃꯄꯥꯅ ꯃꯥꯕꯨ ꯃꯤ ꯑꯣꯏꯅꯕ ꯍꯣꯠꯅꯔꯛꯄꯅꯤ꯫ ꯃꯄꯥꯒꯤ ꯑꯋꯥꯕ ꯃꯌꯦꯛ ꯁꯦꯡꯅ ꯈꯪꯏ, ꯇꯁꯦꯡꯅ ꯍꯥꯏꯔꯒꯗꯤ ꯄꯨꯋꯥꯡꯕꯗꯣ꯫ ꯑꯗꯨꯅ ꯑꯃꯨꯛꯁꯨ ꯃꯄꯥꯒꯤ ꯃꯊꯛꯇ ꯐꯅ ꯁꯥꯎꯅꯤꯡꯕ, ꯃꯆꯤꯟ ꯈꯨꯝꯅꯤꯡꯕ ꯂꯩꯔꯒꯁꯨ ꯈꯨꯝꯗ꯭ꯔꯤꯕꯅꯤ꯫ ꯌꯨꯝ ꯍꯜꯂꯛꯄꯒ ꯆꯥꯛ ꯏꯁꯤꯡ ꯊꯣꯡꯗꯅ ꯃꯄꯥ ꯃꯆꯥ ꯑꯅꯤꯗꯨ ꯋꯥꯔꯤ ꯋꯥꯇꯥꯏ ꯇꯧꯏ꯫ ꯆꯥꯎꯔꯦꯜ ꯉꯁꯤ ꯃꯆꯥꯅ ꯆꯠꯊꯔꯝꯂꯤꯕ ꯊꯧꯑꯣꯡ ꯑꯁꯤ ꯌꯥꯝꯅ ꯄꯦꯟꯗꯕ, ꯃꯆꯥꯅꯤ ꯍꯥꯏꯕꯗ ꯏꯀꯥꯏꯕ, ꯑꯁꯨꯛ ꯆꯥꯎꯈꯠꯂꯕ ꯃꯇꯝ ꯑꯁꯤꯗ ꯍꯥꯏꯅ ꯈꯜꯂꯤ꯫ ꯐꯃꯨꯡ ꯑꯗꯨꯗ ꯑꯁꯥꯎꯕ ꯄꯨꯝꯅꯃꯛ ꯐꯥꯖꯤꯟ, ꯐꯨꯗꯣꯛꯄ ꯉꯝꯗ ꯃꯈꯨꯠ ꯈꯨꯇꯨꯝ ꯇꯥꯅ ꯐꯝꯃꯤ꯫ ꯃꯆꯥꯒꯤ ꯃꯇꯧ ꯑꯗꯨꯕꯨ ꯎꯕꯗ ꯇꯞꯅ ꯍꯥꯏꯔꯛꯏ ꯑꯁꯨꯝꯅ, "ꯌꯨꯝ ꯍꯜꯂꯛꯂꯕꯁꯤ ꯐꯥꯎꯕ ꯅꯪꯅ ꯃꯨꯛꯇꯨꯅ ꯂꯩꯔꯤꯕꯗꯣ ꯅꯄꯥ ꯑꯩꯉꯣꯟꯗ ꯋꯥꯔꯧꯏ ꯁꯥꯎꯏ ꯍꯥꯏꯅ ꯍꯥꯏꯅꯤꯡꯂꯤꯕ꯭ꯔꯣ? ꯍꯥ? ꯀꯔꯤꯅꯣꯕ ꯅꯪꯅ ꯈꯜꯂꯤꯕꯁꯤ? ꯅꯄꯥ ꯑꯩꯒꯤ ꯃꯥꯏ ꯃꯆꯦꯠ ꯑꯃꯠꯇ ꯌꯦꯡꯗ꯭ꯔꯤꯕ ꯀꯔꯤꯒꯤꯅꯣ ꯏꯕꯨꯡꯉꯣ? ꯍꯥ? ꯀꯔꯤꯒꯤꯅꯣ?" ꯄꯨꯋꯥꯡꯕ ꯃꯄꯥꯗ ꯇꯞꯅ ꯌꯦꯡꯉꯤ꯫ ꯃꯄꯥꯒꯤ ꯃꯇꯧ ꯑꯗꯨ ꯌꯥꯝꯅ ꯅꯨꯡꯉꯥꯏꯇꯕ ꯑꯃꯗꯤ ꯄꯣꯛꯆꯔꯦ, ꯑꯗꯨꯕꯨ ꯇꯞꯅ ꯈꯨꯝꯃꯤ꯫ "ꯕꯥꯕꯥ, ꯅꯆꯥ ꯑꯩ ꯈꯪꯉꯤ, ꯑꯩꯅ ꯇꯧꯔꯤꯕꯁꯤ ꯂꯥꯜꯂꯦ ꯍꯥꯏꯕ꯫ ꯑꯗꯨꯕꯨ ꯑꯩ ꯃꯦꯂꯩꯕꯨ ꯌꯥꯝꯅ ꯅꯨꯡꯁꯤ꯫ ꯃꯥꯕꯨ ꯑꯩꯅ ꯅꯨꯡꯁꯤꯕꯁꯦ ꯉꯁꯤ ꯉꯔꯥꯡꯈꯛ ꯅꯨꯡꯁꯤꯔꯛꯄ ꯅꯠꯇꯦ ꯕꯥꯕꯥ꯫ ꯅꯆꯥ ꯑꯩꯅ ꯄꯤꯛꯂꯤꯉꯩꯗꯒꯤ ꯍꯧꯅ ꯈꯜꯂꯛꯄ ꯃꯤꯁꯛ ꯑꯃꯅꯤ ꯕꯥꯕꯥ꯫ ꯑꯗꯨꯒ ꯀꯩꯒꯤꯅꯣ ꯕꯥꯕꯥꯅ ꯅꯆꯥꯅ ꯍꯥꯏꯕ ꯋꯥ ꯇꯥꯗꯅ ꯂꯨꯍꯣꯡꯕꯒꯤ ꯋꯥ ꯍꯧꯗꯣꯛꯇꯨꯅ ꯂꯩꯔꯝꯂꯤꯕꯗꯨꯕꯣ?" ꯆꯥꯎꯔꯦꯜ ꯑꯃꯨꯛꯁꯨ ꯃꯁꯥꯒꯤ ꯃꯇꯧꯗ ꯌꯥꯝꯅ ꯅꯨꯡꯉꯥꯏꯇꯕ ꯑꯃ ꯄꯣꯛꯏ꯫ ꯑꯗꯨꯅ ꯇꯞꯊꯗꯨꯅ ꯈꯨꯝꯃꯤ, "ꯆꯨꯝꯃꯤ ꯏꯄꯥ, ꯏꯆꯥꯒꯤ ꯋꯥ ꯇꯥꯗꯅ ꯂꯨꯍꯣꯡꯕꯒꯤ ꯋꯥ ꯍꯧꯗꯣꯛꯂꯦ꯫ ꯑꯗꯨꯕꯨ ꯃꯁꯤ ꯅꯪꯒꯤꯅꯤ, ꯅꯪꯒꯤ ꯈꯟꯗꯨꯅ ꯏꯄꯥꯅ ꯇꯧꯕꯅꯤꯅꯦ ꯏꯕꯨꯡꯉꯣ꯫ ꯅꯨꯄꯤ ꯃꯆꯥ ꯃꯦꯂꯩ ꯍꯥꯏꯕꯤꯗꯨ ꯅꯪꯅ ꯅꯨꯡꯁꯤ ꯍꯥꯏꯕ ꯈꯪꯏ, ꯑꯗꯨꯕꯨ ꯏꯄꯥꯅ ꯄꯥꯝꯗꯦ꯫ ꯃꯤꯑꯣꯏꯕꯅ ꯍꯤꯡꯂꯤꯕꯁꯤ ꯏꯖꯠꯇꯅꯤ꯫ ꯐꯅ ꯂꯥꯏꯔꯕ ꯑꯣꯏꯁꯅꯨ꯫ ꯑꯩ ꯈꯜꯂꯣꯏ, ꯁꯛ ꯊꯤꯒꯦꯔꯥ, ꯈꯣꯡ ꯇꯦꯛꯀꯦꯔꯥ, ꯏꯄꯥ ꯌꯥꯏ꯫ ꯑꯗꯨꯕꯨ ꯃꯤꯌꯥꯝꯒꯤ ꯃꯤꯅꯣꯛꯅꯐꯝ ꯑꯣꯏꯔꯕꯗꯨꯗꯤ ꯑꯩ ꯄꯥꯝꯗꯦ꯫ ꯁꯤꯃꯗꯤ ꯅꯪ ꯏꯄꯥꯒꯤ ꯈꯟꯗꯨꯅ ꯌꯥꯎꯅꯤ ꯄꯨꯋꯥꯡꯕ꯫" "ꯑꯩ ꯃꯥꯒꯤ ꯋꯥꯔꯤ ꯈꯪꯗꯦ ꯄꯥꯕ꯫ ꯂꯝꯆꯠ ꯅꯥꯏꯗꯕꯤ ꯑꯣꯏꯔꯝꯒꯅꯤ ꯍꯥꯏꯕꯗꯤ ꯅꯆꯥ-ꯏꯅ ꯈꯟꯕ ꯂꯩꯇꯦ꯫ ꯑꯁꯤꯒꯤ ꯃꯊꯛꯇ ꯅꯨꯡꯁꯤꯕꯗ ꯅꯨꯡꯄꯥꯜ ꯍꯥꯏꯕ ꯑꯃ ꯂꯩꯇꯦ꯫ ꯊꯃꯣꯏ ꯑꯁꯤꯅ ꯈꯣꯏꯗꯥꯖꯕꯗꯨ ꯈꯛꯇꯅꯤ ꯄꯥꯕ꯫" "ꯅꯪ ꯃꯥꯒꯤ ꯋꯥꯔꯤ ꯇꯥꯔꯒ ꯅꯪ ꯁꯣꯏꯗꯅ ꯅꯤꯡꯉꯝꯗꯕ ꯂꯥꯛꯀꯅꯤ꯫ ꯏꯄꯥꯅ ꯍꯥꯏꯕ ꯏꯜꯂꯨ ꯏꯕꯨꯡꯉꯣ꯫ ꯃꯄꯥ ꯑꯩꯅ ꯏꯆꯥꯒꯤꯗꯃꯛ ꯐꯠꯇꯕ ꯊꯕꯛ ꯀꯩꯗꯧꯅꯨꯡꯗ ꯇꯧꯔꯣꯏꯅꯦ꯫ ꯅꯨꯄꯤ ꯃꯌꯨꯝꯒꯤ ꯃꯄꯥꯗ ꯏꯄꯥꯅ ꯅꯤꯡꯊꯤꯅ ꯁꯦꯡꯗꯣꯛꯂꯦ꯫ ꯑꯗꯨꯅ ꯅꯪ ꯍꯌꯦꯡꯃꯛ ꯅꯨꯄꯤ ꯃꯆꯥꯗꯨꯒ ꯎꯅꯧ꯫ ꯑꯍꯟ ꯑꯩꯈꯣꯏꯒꯤ ꯑꯣꯏꯅꯗꯤ ꯂꯨꯍꯣꯡꯕꯒꯤ ꯋꯥ ꯊꯨꯖꯤꯜꯂꯛꯀꯅꯤ꯫" ꯇꯨꯃꯤꯟ ꯂꯩꯔꯦ ꯄꯨꯋꯥꯡꯕ, ꯀꯔꯤꯅꯣ ꯉꯁꯤ ꯃꯥꯅ ꯇꯧꯔꯤꯕ ꯃꯌꯥꯝ ꯑꯁꯤꯕꯨ ꯍꯥꯏꯅ ꯃꯨꯟꯅ ꯈꯟꯗꯨꯅ꯫ ꯃꯄꯥꯗꯣ ꯃꯥꯒꯤ ꯊꯣꯛꯄ ꯈꯔ ꯉꯥꯡꯂꯒ ꯀꯥꯗꯨꯗꯒꯤ ꯆꯠꯈꯤ꯫ ꯄꯨꯋꯥꯡꯕ ꯎꯪꯗꯨꯅ ꯇꯨꯃꯤꯟ ꯐꯝꯗꯨꯅ ꯂꯩꯍꯧꯏ꯫ ꯃꯇꯥꯡ ꯑꯗꯨꯗ ꯄꯥꯎ ꯑꯃ ꯇꯥꯅꯤꯡꯕꯅ ꯂꯣꯏꯔꯕ ꯏꯅꯨꯔꯩꯗꯨ ꯀꯣꯜ ꯑꯃꯨꯛ ꯇꯧꯔꯛꯏ꯫ ꯄꯨꯋꯥꯡꯕ ꯂꯥꯛꯂꯤꯕ ꯀꯣꯜ ꯑꯗꯨ ꯇꯞꯅ ꯄꯥꯏ꯫ ꯐꯣꯟ ꯑꯗꯨꯗꯒꯤ ꯅꯨꯔꯩ ꯌꯥꯝ ꯇꯍꯥꯅ ꯈꯪꯅꯤꯡꯕ ꯃꯇꯧ ꯎꯠꯇꯨꯅ, "ꯄꯨꯋꯥꯡꯕ, ꯀꯃꯥꯏꯅ ꯇꯧꯔꯦ? ꯃꯤꯂꯩꯗꯤ ꯅꯪ ꯅꯥꯛꯇ ꯂꯩꯔꯤ ꯅꯠꯇ꯭ꯔꯣ? ꯅꯣꯏꯅꯤ ꯆꯦꯜꯂꯕ ꯅꯠꯇ꯭ꯔꯣ? ꯀꯩꯒꯤꯅꯣ ꯍꯣꯏ ꯃꯥꯏ ꯍꯥꯏꯗ ꯇꯨꯃꯤꯟ ꯂꯩꯔꯤꯕꯗꯨꯕꯣ? ꯑꯩ ꯌꯥꯝ ꯄꯥꯈꯠꯂꯦ꯫" ꯄꯨꯋꯥꯡꯕ ꯊꯧꯔꯥꯡ ꯑꯁꯤ ꯅꯨꯔꯩꯒ ꯇꯧꯅ ꯁꯤꯟꯕ ꯑꯃ ꯑꯣꯏꯕꯅꯤꯅ ꯅꯨꯔꯩ ꯑꯁꯤ ꯁꯣꯏꯗꯅ ꯄꯥꯈꯠꯂꯦ ꯍꯥꯏꯕ ꯈꯪꯕꯅ ꯇꯞꯅ ꯈꯨꯝꯃꯤ, "ꯅꯨꯔꯩ, ꯀꯩꯁꯨ ꯄꯥꯈꯠꯂꯅꯨ, ꯑꯩ ꯃꯥꯏꯊꯤꯔꯦ꯫ ꯇꯁꯦꯡꯅ ꯑꯩꯅ ꯇꯧꯔꯤꯕꯁꯦ ꯌꯥꯝꯅ ꯐꯠꯇꯦ ꯍꯥꯏꯕ ꯑꯩ ꯈꯪꯉꯤ꯫ ꯍꯧꯖꯤꯛꯇꯗ ꯑꯩ ꯈꯪꯂꯛꯏ꯫ ꯑꯩꯒꯤ ꯑꯄꯥꯝꯕꯒꯤ ꯃꯌꯥꯏ ꯑꯁꯤꯅ ꯍꯦꯟꯗꯨꯅ ꯑꯩꯅ ꯇꯧꯈꯤꯕꯅꯤ꯫ ꯑꯗꯨꯕꯨ ꯅꯪꯅ ꯑꯩꯒꯤꯗꯃꯛ ꯃꯇꯦꯡ ꯇꯧꯕꯤꯕꯒꯤꯗꯤ ꯅꯪꯕꯨ ꯌꯥꯝꯅ ꯊꯥꯒꯠꯆꯔꯤ꯫" ꯋꯥꯗꯨ ꯇꯥꯕꯗ ꯅꯨꯔꯩ ꯂꯣꯏꯔꯦꯗꯅ ꯍꯥꯏꯅ ꯈꯜꯂꯤ, ꯃꯔꯝꯗꯤ ꯃꯍꯥꯛ ꯌꯥꯝꯅ ꯏꯀꯥꯏꯔꯒꯅꯤ ꯇꯁꯦꯡꯅ ꯃꯇꯥꯒꯤ ꯃꯃꯥꯡꯗ꯫ ꯅꯨꯔꯩ ꯇꯞꯅ, "ꯀꯩꯅꯣ ꯅꯪꯅ ꯍꯥꯏꯔꯤꯕꯗꯨꯕꯣ? ꯑꯗꯨꯛ ꯋꯥꯅ ꯃꯥꯏ ꯄꯥꯛꯂꯕꯗꯨꯗ ꯀꯔꯝꯅ ꯌꯥꯝ ꯂꯥꯏꯅ ꯆꯠꯂꯤꯕꯅꯣ ꯍꯥꯏꯕꯅꯤꯗ?" ꯅꯨꯔꯩ, ꯑꯩ ꯉꯁꯤꯗꯒꯤ ꯑꯃꯨꯛ ꯍꯟꯅ ꯃꯥꯕꯨ ꯑꯩꯒꯤ ꯑꯣꯏꯅꯕ ꯍꯥꯏꯗꯨꯅ ꯅꯝꯐꯨꯗ ꯇꯧꯔꯔꯣꯏ꯫ ꯃꯨꯟꯗꯨꯅ ꯐꯪꯕ ꯅꯨꯡꯁꯤꯕ ꯀꯌꯥꯝ ꯀꯨꯏꯅ ꯆꯠꯇꯣꯏꯅꯣ? ꯑꯗꯨꯅ ꯑꯩꯁꯨ ꯃꯥꯒꯤ ꯋꯥꯈꯜ ꯊꯥꯗꯣꯛꯂꯒꯦ꯫ ꯍꯟꯗꯛ ꯃꯄꯣꯛ ꯑꯁꯤꯗ ꯃꯥꯒꯤ ꯑꯣꯏꯌꯨ ꯍꯥꯏꯅ ꯇꯝꯂꯝꯗ꯭ꯔꯕ ꯃꯥꯜꯂꯦ꯫ ꯂꯣꯟꯅ ꯇꯨꯃꯤꯟꯅ ꯅꯨꯡꯁꯤꯗꯨꯅ ꯂꯩꯔꯒꯦ꯫ ꯑꯩꯁꯨ ꯑꯩꯒꯤ ꯄꯨꯟꯁꯤ ꯑꯃ ꯁꯦꯝꯂꯒꯦ ꯍꯥꯏꯅ ꯈꯜꯂꯤ꯫" ꯋꯥ ꯑꯗꯨꯗ ꯊꯣꯏꯅ ꯍꯦꯟꯅ ꯃꯈꯥ ꯇꯥꯅꯕ ꯑꯃ ꯂꯩꯇ꯭ꯔꯦ꯫ ꯇꯁꯦꯡꯅ ꯅꯨꯔꯩ ꯑꯗꯨ ꯃꯇꯥꯡ ꯑꯁꯤꯗ ꯃꯥꯅ ꯋꯥ ꯉꯥꯡꯂꯒꯗꯤ ꯇꯁꯦꯡꯅ ꯐꯠꯇꯕ ꯑꯃ ꯇꯥꯔꯅꯤ ꯈꯪꯂꯗꯨꯅ, "ꯍꯣꯏ ꯐꯔꯦ, ꯅꯪꯅ ꯑꯗꯨ ꯌꯧꯅ ꯍꯥꯏꯔꯕꯅꯤꯅ ꯑꯩꯁꯨ ꯊꯣꯏꯅ ꯋꯥ ꯉꯥꯡꯅꯤꯡꯉꯥꯏ ꯂꯩꯇꯦ꯫ ꯅꯪꯁꯨ ꯅꯪꯒꯤ ꯐꯅꯕ ꯑꯃ ꯇꯧꯔꯣ꯫ ꯑꯗꯨꯗꯤ ꯑꯩ ꯊꯝꯃꯒꯦꯀꯣ꯫" ꯐꯣꯟ ꯑꯗꯨ ꯑꯁꯤ ꯍꯥꯏꯅ ꯊꯝꯃꯤ꯫ ꯄꯨꯋꯥꯡꯕꯗꯨꯁꯨ ꯋꯥꯈꯜ ꯀꯌꯥ ꯑꯃ ꯈꯟꯗꯨꯅ ꯇꯨꯃꯤꯟꯅ ꯂꯩꯔꯦ ꯇꯁꯦꯡꯅ꯫ ꯑꯃꯗꯤ ꯅꯨꯔꯩ ꯑꯗꯨ ꯋꯥꯈꯜꯗꯨ ꯅꯨꯡꯉꯥꯏꯐꯝ ꯑꯃ ꯈꯪꯗꯗꯅ ꯇꯨꯃꯤꯟꯅ ꯂꯩꯔꯝꯃꯤ꯫ ꯏꯊꯥ ꯊꯥꯖꯗꯅ ꯃꯆꯥꯅꯨꯄꯥ ꯑꯗꯨꯅ ꯁꯣꯛꯇꯨꯅ ꯂꯥꯛꯄꯗ ꯃꯃꯥ ꯑꯣꯏꯕꯤꯗꯨ ꯌꯥꯝꯅ ꯅꯨꯡꯁꯥ ꯊꯤꯔꯝꯃꯤ꯫ ꯃꯃꯥꯈꯛ ꯅꯠꯇꯅ ꯃꯆꯦ ꯑꯣꯏꯔꯤꯕꯤꯗꯨꯁꯨꯅꯤ꯫ ꯃꯥꯙꯕꯤ ꯃꯆꯥꯅꯨꯄꯥ ꯌꯦꯡꯅ, "ꯀꯅꯥꯒ ꯀꯔꯤꯒꯤꯗꯃꯛ ꯐꯨꯅꯔꯤꯕꯅꯣ ꯍꯥꯏꯕꯅꯤꯅꯦ ꯅꯪꯕꯣ? ꯑꯇꯣꯝꯕ, ꯅꯪ ꯁꯤ ꯃꯍꯧꯁꯥ ꯑꯣꯏꯗ꯭ꯔꯦ꯫ ꯍꯥꯟꯅꯗꯤ ꯌꯥꯝꯅ ꯐꯕꯅꯤ, ꯑꯗꯨꯕꯨ ꯍꯧꯖꯤꯛꯇꯤ ꯌꯥꯗ꯭ꯔꯦ꯫ ꯅꯪ ꯑꯊꯨꯕ ꯃꯇꯝꯗ ꯏꯃꯥꯅ ꯂꯨꯍꯣꯡꯕꯤꯔꯅꯤ꯫" ꯃꯃꯥꯒꯤ ꯋꯥꯗꯨꯗ ꯂꯤꯂꯤꯅ ꯑꯣꯟꯁꯤꯟꯗꯨꯅ ꯈꯨꯝꯃꯤ, "ꯁꯣꯛꯂꯤꯕꯁꯦ ꯀꯝꯗꯧꯕ ꯍꯥꯏꯗꯦ ꯍꯥꯏꯗꯦ, ꯑꯗꯨꯒ ꯂꯨꯍꯣꯡꯕꯒꯤ ꯋꯥꯒꯁꯨ ꯍꯥꯏꯅꯔꯤ꯫ ꯇꯥꯟꯖꯥ ꯏꯆꯥ ꯆꯥꯗꯅ ꯑꯩꯈꯣꯏ ꯃꯥꯁꯦ ꯃꯃꯧ ꯄꯥꯝꯕꯅ ꯂꯣꯏꯔꯦ ꯇꯧꯔꯤꯁꯦ꯫ ꯑꯇꯣꯝꯕ, ꯅꯪꯕꯨ ꯀꯅꯥꯒ ꯀꯔꯤ ꯍꯥꯏꯅꯕꯒꯤ ꯑꯁꯨꯝꯅ ꯇꯧꯔꯤꯕꯅꯣꯃꯤ? ꯍꯥ? ꯀꯩꯒꯤꯅꯣꯕ ꯅꯪꯅ ꯃꯤ ꯑꯃꯨꯛ ꯐꯨꯅꯔꯤꯁꯦ?" ꯇꯞꯅ ꯈꯨꯝꯗꯨꯅ ꯂꯩꯔꯒꯗꯤ ꯃꯃꯥꯍꯣꯏ ꯃꯆꯦꯍꯣꯏꯅ ꯃꯈꯥ ꯇꯥꯗꯨꯅ ꯂꯩꯔꯅꯤ ꯈꯟꯅ ꯁꯥꯎꯔꯞ ꯇꯧꯅ ꯈꯨꯝꯃꯤ ꯇꯝꯉꯥꯟꯕꯗꯣ꯫ "ꯁꯨꯝ ꯃꯈꯥ ꯇꯥꯔꯒ ꯂꯩ꯫ ꯃꯤꯒꯗꯤ ꯃꯤꯒ ꯀꯩꯅꯣ ꯍꯥꯏꯕꯅꯤꯗ꯫ ꯅꯨꯄꯥꯅꯤ, ꯅꯣꯡ ꯐꯥꯗꯣꯛ ꯃꯤ ꯐꯨꯅꯕ ꯌꯥꯏꯗꯅ꯫ ꯌꯥꯔꯦ, ꯆꯥꯛ ꯆꯥꯅꯕ ꯇꯧꯁꯤ, ꯑꯩ ꯆꯥꯛ ꯂꯥꯝꯃꯦ꯫" "ꯑꯗꯣ ꯏꯕꯨꯡꯉꯣ, ꯅꯪꯅ ꯑꯄꯥꯝꯕ ꯅꯨꯄꯤ ꯑꯃ ꯂꯩ ꯍꯥꯏꯕꯗꯣ ꯏꯃꯥꯗ ꯃꯁꯛꯇ ꯀꯨꯏꯅ ꯊꯝꯃꯣꯏꯁꯤ꯫ ꯏꯆꯥꯅ ꯄꯥꯝꯖꯔꯒꯗꯤ ꯏꯃꯥ ꯏꯃꯧ ꯑꯣꯏꯖꯔꯒꯦ ꯍꯥꯏꯗꯅꯅꯦ ꯍꯥꯏꯕ ꯆꯠꯀꯦ꯫" ꯃꯥꯙꯕꯤ ꯇꯞꯅ ꯃꯈꯥ ꯇꯥꯔꯛꯄꯅꯤ꯫ ꯃꯃꯥꯒꯤ ꯋꯥꯍꯩ ꯑꯗꯨꯗ ꯃꯣꯃꯣꯟ ꯇꯧꯏ ꯇꯝꯉꯥꯟꯕꯗꯨ꯫ ꯃꯆꯥꯅ ꯅꯣꯛꯄꯗꯨꯕꯨ ꯎꯔꯒ ꯃꯥꯙꯕꯤ ꯃꯥꯒꯤ ꯍꯧꯅꯕꯤ ꯍꯦꯟꯖꯤꯟꯕꯤꯗꯨ ꯇꯧꯔꯛꯂꯝꯃꯤ꯫ "ꯑꯗꯨꯅꯤꯗꯅ ꯏꯆꯥ ꯍꯥꯏꯁꯤꯗꯤ, ꯏꯕꯨꯡꯉꯣ, ꯀꯅꯥꯅꯣ ꯅꯨꯄꯤ ꯃꯆꯥꯗꯣ ꯀꯝꯗꯧꯏ?" ꯇꯝꯉꯥꯟꯕ ꯃꯃꯥꯅ ꯑꯁꯨꯛ ꯈꯪꯅꯤꯡꯕꯗꯨꯕꯨ ꯎꯔꯒ ꯇꯞꯅ ꯃꯈꯥ ꯇꯥꯔꯛꯏ꯫ "ꯃꯥꯗꯣ ꯏꯃꯥ ꯌꯥꯝ ꯏꯪ ꯇꯞꯄꯤ꯫ ꯁ꯭ꯋꯥꯏ ꯏꯝꯐꯥꯜꯗꯒꯤ ꯅꯨꯄꯤ ꯅꯠꯇꯦ, ꯈꯨꯡꯒꯪꯗꯒꯤꯅꯤ꯫ ꯃꯁꯛ ꯃꯇꯧ ꯂꯩꯔꯦꯝꯕꯤ ꯃꯥꯜꯂꯦ ꯏꯃꯥ꯫ ꯅꯆꯥ ꯑꯩꯅ ꯍꯦꯟꯅ ꯈꯣꯏꯗꯥꯔꯤꯕꯅ ꯃꯥꯒꯤ ꯃꯑꯣꯡ ꯃꯇꯧ ꯑꯗꯨꯅꯤ꯫ ꯌꯨꯝꯁꯦ ꯃꯥꯅ ꯂꯩꯔꯕꯗꯤ ꯑꯩꯈꯣꯏ ꯍꯦꯟꯅ ꯅꯨꯡꯉꯥꯏꯅꯤ꯫ ꯑꯋꯥ ꯑꯅꯥ ꯌꯥꯝꯅ ꯈꯪꯕ, ꯌꯨꯝ ꯀꯣꯏꯕ ꯍꯩꯒꯗꯕ ꯃꯤꯁꯛꯅꯤ ꯏꯃꯥ꯫" ꯃꯥꯙꯕꯤ ꯃꯁꯥꯒꯤ ꯋꯥ ꯑꯗꯨꯕꯨ ꯇꯥꯔꯒ ꯍꯦꯟꯅ ꯅꯨꯡꯉꯥꯏꯕ ꯍꯥꯏꯕꯗꯨ ꯑꯣꯏꯔꯝꯃꯤ ꯇꯁꯦꯡꯅ꯫ ꯑꯗꯨꯅ ꯇꯞꯅ ꯃꯥꯏꯊꯣꯡ ꯃꯀꯥ ꯂꯥꯝꯅ ꯃꯈꯥ ꯇꯥꯔꯛꯏ꯫ "ꯑꯗꯨꯗꯤ ꯏꯆꯥꯁꯦ ꯅꯨꯄꯤ ꯈꯟꯕ ꯌꯥꯝꯅ ꯍꯩꯔꯦꯅꯦ, ꯍꯥ? ꯏꯃꯥꯅ ꯄꯥꯝꯖꯕ ꯅꯨꯄꯤꯅꯤ ꯏꯆꯥꯅ ꯈꯜꯂꯤꯕꯁꯤ꯫ ꯑꯣꯟꯊꯣꯛꯅ ꯅꯨꯡꯉꯥꯏꯔꯦ ꯏꯃꯥꯁꯨ꯫ ꯑꯗꯣ ꯏꯆꯥ ꯋꯥꯔꯝꯃꯅꯤ꯫ ꯂꯥꯛꯑꯣ, ꯂꯥꯛꯑꯣ, ꯆꯥꯛ ꯆꯥꯔꯁꯤ, ꯏꯃꯥꯍꯣꯏ ꯆꯠꯂꯝꯃꯒꯦ꯫" ꯂꯤꯂꯤ ꯑꯃꯗꯤ ꯃꯥꯙꯕꯤ ꯆꯥꯛ ꯆꯥꯅꯕ ꯍꯥꯏꯅ ꯀꯤꯆꯟꯂꯣꯝꯗ ꯆꯠꯈꯤ꯫ ꯇꯝꯉꯥꯟꯕꯗꯨ ꯋꯥꯈꯜ ꯈꯟꯗꯨꯅ ꯂꯩꯍꯧꯏ꯫ "ꯏꯃꯥꯅ ꯄꯥꯝꯖꯕ ꯃꯃꯧ ꯍꯥꯏꯕꯗꯣ ꯁꯣꯏꯗꯅ ꯑꯣꯏꯒꯅꯤ꯫ ꯃꯥꯒꯤ ꯃꯑꯣꯡ ꯃꯇꯧ ꯑꯗꯨꯅ ꯃꯤꯒꯤ ꯊꯃꯣꯏ ꯁꯨꯝꯕ ꯍꯩꯕꯤꯅꯤ꯫ ꯑꯗꯨꯅ ꯑꯩ ꯈꯪꯉꯦꯕ꯫ ꯑꯗꯨ ꯃꯦꯂꯩ, ꯅꯪ ꯑꯩꯕꯨ ꯍꯧꯖꯤꯛ ꯐꯥꯎꯕ ꯊꯥꯖꯕ ꯉꯝꯗ꯭ꯔꯤꯕ꯭ꯔꯥ? ꯑꯩ ꯃꯤꯠ ꯌꯥꯝꯕ ꯅꯨꯄꯥ ꯅꯠꯇꯦ꯫ ꯑꯩꯅ ꯅꯪꯕꯨ ꯅꯨꯡꯁꯤꯕꯁꯦ ꯑꯁꯦꯡꯕ ꯅꯨꯡꯁꯤꯕꯅꯤ꯫ ꯀꯔꯤꯒꯤ ꯅꯪꯅ ꯑꯩꯕꯨ ꯊꯥꯖꯗ꯭ꯔꯤꯕꯅꯣ? ꯃꯥꯕꯨ ꯌꯨꯝꯗ ꯀꯔꯝꯅ ꯂꯩꯔꯝꯒꯅꯤ? ꯑꯩꯕꯨ ꯐꯣꯟ ꯇꯧꯁꯤꯔꯥ?" ꯑꯁꯨꯝꯅ ꯋꯥꯈꯜ ꯑꯗꯨ ꯈꯟꯖꯥꯟꯅꯗꯨꯅ ꯂꯩꯔꯤꯉꯩ ꯑꯗꯨꯗ ꯆꯥꯛ ꯆꯥꯅꯕ ꯍꯥꯏꯅ ꯑꯃꯨꯛꯁꯨ ꯃꯃꯥꯍꯣꯏꯅ ꯀꯧꯔꯛꯂꯤ꯫ ꯑꯗꯨꯅ ꯃꯥꯁꯨ ꯍꯧꯒꯠꯇꯨꯅ ꯆꯥꯛ ꯆꯥꯅꯕ ꯍꯥꯏꯅ ꯆꯠꯈꯤꯔꯝꯃꯤ꯫ ꯑꯁꯨꯝ ꯇꯧꯅ ꯃꯇꯝ ꯑꯗꯨꯗꯤ ꯍꯧꯈꯤꯕ ꯈꯪꯍꯧꯗꯦ꯫ ꯅꯨꯃꯤꯗꯥꯡ ꯆꯥꯛ ꯏꯁꯤꯡ ꯂꯣꯏꯅ ꯇꯣꯛꯂꯦ꯫ ꯃꯦꯂꯩ ꯁꯅꯥꯗꯨꯁꯨ ꯋꯥꯔꯦ ꯍꯥꯏꯗꯨꯅ ꯄꯣꯊꯥꯅꯕ ꯃꯥꯒꯤ ꯀꯥ ꯑꯗꯨꯗ ꯆꯪꯂꯛꯇꯨꯅ ꯐꯃꯨꯡ ꯑꯗꯨꯗ ꯐꯝꯗꯨꯅ ꯎꯪꯗꯨꯅ ꯂꯩꯔꯝꯃꯤ꯫ ꯃꯦꯝꯆꯥꯗꯨ ꯃꯆꯥꯅꯨꯄꯤ ꯑꯁꯤꯗ ꯀꯔꯤ ꯊꯣꯛꯏ, ꯀꯝꯗꯧꯏ ꯍꯥꯏꯕ ꯑꯃ ꯈꯪꯗꯕꯅ ꯃꯆꯥꯒꯤ ꯃꯅꯥꯛꯇ ꯂꯥꯛꯇꯨꯅ ꯃꯆꯥꯒꯤ ꯅꯥꯀꯜ ꯑꯣꯏꯔꯞ ꯐꯝꯊꯗꯨꯅ, "ꯅꯨꯔꯩꯒꯤ ꯂꯨꯍꯣꯡꯕꯁꯤꯗꯅ ꯅꯪꯅ ꯀꯔꯤ ꯄꯥꯡꯒꯦꯅ ꯈꯜꯂꯤꯕ? ꯈꯔ ꯆꯥꯎꯅ ꯇꯧꯍꯧꯁꯦ ꯃꯥꯒꯤꯗꯃꯛ꯫ ꯅꯪꯅ ꯍꯦꯛ ꯂꯩꯀꯥꯏ ꯑꯁꯤ ꯂꯥꯛꯄꯗꯒꯤ ꯃꯥꯇꯅ ꯅꯪꯒꯤ ꯑꯋꯥꯕꯁꯤꯗ ꯃꯇꯦꯡ ꯇꯧꯕꯅꯤ꯫ ꯃꯗꯨ ꯅꯪꯅ ꯈꯪꯉꯨꯀꯣ ꯏꯕꯦꯝꯃ꯫" ꯃꯦꯂꯩꯁꯅꯥ ꯃꯃꯥꯒꯤ ꯋꯥ ꯑꯗꯨꯗ ꯃꯃꯥꯗ ꯃꯃꯤꯠ ꯑꯗꯨ ꯐꯩꯅ ꯌꯦꯡꯉꯤ꯫ ꯃꯆꯥꯒꯤ ꯃꯤꯠꯌꯦꯡ ꯑꯗꯨꯗ ꯃꯦꯝꯆꯥ ꯑꯗꯨ ꯇꯞꯅ ꯍꯥꯏꯔꯛꯏ, "ꯀꯔꯤꯅꯣꯅꯦ ꯃꯁꯤꯕꯣ? ꯀꯩꯒꯤꯅꯣ ꯅꯃꯤꯠ ꯑꯗꯨꯅ ꯐꯩꯅ ꯌꯦꯡꯂꯤꯕꯗꯨꯅ? ꯅꯨꯔꯩꯒ ꯁꯥꯎꯅꯔꯤꯕ꯭ꯔꯥ ꯅꯪꯕꯨ ꯏꯕꯦꯝꯃ? ꯂꯩꯃꯤꯟꯅꯕ ꯍꯥꯏꯁꯤꯗꯤ ꯈꯔꯁꯨ ꯁꯥꯎꯅꯒꯅꯤ, ꯈꯔꯁꯨ ꯈꯠꯅꯒꯅꯤ꯫ ꯀꯩꯒꯤ ꯋꯥꯔꯧꯅꯗꯣꯏꯅꯣ?" ꯃꯦꯂꯩꯁꯅꯥ ꯁꯥꯎꯅꯤꯡꯕꯗꯨ ꯇꯞꯅ ꯐꯥꯊꯩ꯫ ꯃꯃꯥꯗ ꯑꯁꯦꯡꯕ ꯍꯥꯏꯅꯤꯡꯗꯦ, ꯃꯔꯝꯗꯤ ꯃꯃꯥꯟꯅꯕꯤ ꯅꯨꯔꯩꯒꯤ ꯄꯨꯛꯆꯦꯜ ꯈꯪꯉꯤ ꯇꯁꯦꯡꯅ꯫ ꯑꯗꯨꯅ ꯇꯨꯃꯤꯟꯅ ꯂꯩ, ꯇꯞꯅ ꯈꯨꯝꯃꯤ꯫ "ꯑꯁ, ꯀꯩꯁꯨ ꯇꯧꯅꯗꯦ, ꯑꯩꯅ ꯁꯨꯝ ꯁꯥꯎꯅꯤꯡꯕ ꯍꯥꯏꯇꯥꯔꯦ꯫ ꯊꯕꯛꯁꯤ ꯄꯨꯟꯅ ꯆꯠꯁꯦꯅ ꯌꯥꯎꯔꯒ ꯃꯥꯅ ꯍꯦꯛ ꯇꯣꯛꯊꯣꯛꯇꯅ꯫ ꯑꯗꯣ ꯏꯃꯥ, ꯅꯪꯁꯨ ꯃꯥꯒꯤ ꯂꯨꯍꯣꯡꯕꯗꯣ ꯌꯥꯝꯅ ꯋꯥꯠꯂꯤ ꯍꯥꯏꯕ꯫ ꯑꯩꯁꯦ ꯋꯥꯔꯦ ꯍꯥꯏꯕꯗꯨ ꯈꯪꯂꯕꯗꯤ ꯅꯪꯁꯨ ꯍꯌꯦꯡ ꯁꯥꯟꯅꯔꯕꯁꯨ ꯌꯥꯏ ꯍꯥꯏꯕꯅꯤꯗ꯫ ꯍꯧꯖꯤꯛꯃꯛ ꯍꯥꯏꯍꯧꯗ꯭ꯔꯗꯤ ꯌꯥꯗꯕ꯭ꯔꯕ ꯏꯃꯥ ꯅꯪꯕꯨ?" ꯃꯦꯝꯆꯥ ꯃꯆꯥꯒꯤ ꯋꯥꯗꯨꯕꯨ ꯇꯥꯔꯒ ꯅꯣꯛꯆꯩ ꯇꯁꯦꯡꯅ꯫ ꯑꯗꯨꯒ, "ꯊꯤꯗ ꯑꯉꯥꯎꯕꯤꯁꯤꯗꯤ, ꯑꯗꯨꯒꯤꯕꯨ ꯁꯥꯎꯗ꯭ꯔꯕꯁꯨ ꯇꯞꯅ ꯍꯥꯏꯕ ꯌꯥꯏ꯫ ꯐꯔꯦ ꯐꯔꯦ, ꯑꯗꯨꯗꯤ ꯏꯃꯥꯁꯨ ꯄꯣꯊꯥꯅꯕ ꯇꯧꯔꯒꯦ꯫ ꯕꯦꯝꯃ, ꯅꯪꯁꯨ ꯋꯥꯔꯦ ꯍꯥꯏꯕꯗꯥꯏ, ꯄꯣꯊꯥꯅꯕ ꯇꯧꯔꯣꯀꯣ꯫" ꯍꯣꯏ ꯍꯥꯏꯅ ꯃꯦꯂꯩꯁꯅꯥꯗꯨ ꯂꯩꯍꯧꯏ꯫ ꯃꯃꯥꯗꯨꯁꯨ ꯆꯠꯈꯤ꯫ ꯃꯦꯂꯩꯁꯅꯥꯗꯨ ꯑꯃꯨꯛꯁꯨ ꯌꯥꯝꯅ ꯅꯨꯡꯉꯥꯏꯇꯕ ꯑꯃ ꯄꯣꯛꯏ, ꯇꯁꯦꯡꯅ ꯄꯨꯋꯥꯡꯕꯗꯨꯒꯤ ꯈꯟꯕꯗ꯫ ꯑꯗꯨꯕꯨ ꯍꯧꯖꯤꯛꯇꯤ ꯃꯍꯥꯛ ꯁꯥꯎꯅꯤꯡꯕ ꯑꯣꯏꯅ ꯄꯣꯛꯂꯤ꯫ "ꯑꯗꯨꯛ ꯂꯦꯝꯗꯕ ꯊꯕꯛ ꯑꯃ ꯅꯪꯅ ꯇꯧꯔꯛꯀꯅꯤ ꯍꯥꯏꯕꯗꯤ ꯃꯪꯗ ꯐꯥꯎꯕ ꯑꯩꯅ ꯃꯪꯂꯨꯗꯦ꯫ ꯑꯗꯨꯒ ꯃꯤ ꯃꯆꯥꯒꯤ ꯋꯥꯈꯜ ꯆꯦꯟꯕ꯫ ꯑꯗꯨꯒ ꯅꯨꯔꯩ, ꯅꯪꯕꯨꯁꯨ ꯑꯩꯅ ꯌꯥꯝꯅ ꯋꯥꯔꯧꯏ꯫ ꯅꯪꯅ ꯑꯩꯒꯤꯗꯃꯛ ꯑꯁꯨꯝꯅ ꯁꯣꯛꯅꯕ ꯇꯧꯔꯛꯀꯅꯤ ꯍꯥꯏꯕꯗꯤ ꯑꯩ ꯃꯪꯗ ꯐꯥꯎ ꯃꯪꯂꯨꯗꯦ꯫ ꯑꯗꯨꯒ ꯅꯪꯃꯛꯅ꯫" ꯑꯁꯨꯝꯅ ꯈꯟꯗꯨꯅ ꯂꯩꯔꯤꯉꯩ ꯑꯗꯨꯗ ꯇꯝꯉꯥꯟꯕꯗꯨꯒꯤ ꯌꯥꯝꯅ ꯊꯥꯖꯗꯅ ꯀꯣꯜ ꯂꯥꯛꯂꯦ꯫ ꯐꯣꯟ ꯑꯗꯣ ꯍꯥꯟꯅ ꯑꯣꯏꯔꯕꯗꯤ ꯄꯥꯏꯗꯕ ꯉꯝꯅꯤ, ꯑꯗꯨꯕꯨ ꯉꯁꯤꯗꯤ ꯃꯤꯔꯥꯏꯕ ꯑꯃ ꯇꯁꯦꯡꯅ ꯉꯝꯗ꯭ꯔꯦ, ꯃꯔꯝꯗꯤ ꯊꯃꯣꯏ ꯑꯗꯨꯗ ꯀꯔꯤꯒꯨꯝꯕ ꯑꯃ ꯐꯥꯎꯏ꯫ ꯀꯣꯜ ꯑꯗꯨ ꯇꯠꯂꯝꯗꯥꯏ ꯑꯗꯨꯗ ꯇꯞꯅ ꯔꯤꯁꯤꯞ ꯇꯧꯏ, ꯑꯗꯨꯒ ꯃꯦꯂꯩꯁꯅꯥ ꯇꯨꯃꯤꯟꯅ ꯂꯩ, ꯍꯣꯏ ꯃꯥꯏ ꯍꯥꯏꯗꯦ꯫ ꯅꯨꯄꯤ ꯑꯗꯨꯒꯤ ꯃꯇꯧꯗ ꯋꯥꯈꯜ ꯐꯕ ꯅꯨꯄꯥꯗꯨꯗꯤ ꯅꯨꯄꯤ ꯑꯁꯤ ꯋꯥꯈꯜ ꯅꯨꯡꯉꯥꯏꯇ꯭ꯔꯦ ꯍꯥꯏꯅ ꯈꯜꯂꯤ꯫ ꯑꯗꯨꯅ ꯃꯥꯅ ꯑꯣꯏꯅ ꯑꯁꯨꯝꯅ ꯍꯥꯏꯔꯛꯂꯝꯃꯤ꯫ "ꯀꯩꯗꯧꯔꯒꯦ? ꯅꯁꯥ ꯅꯨꯡꯉꯥꯏꯇ꯭ꯔꯕ꯭ꯔꯥ ꯅꯪꯕꯨ? ꯑꯩꯉꯣꯟꯗ ꯂꯣꯏꯅ ꯍꯥꯏꯌꯨ꯫ ꯅꯪꯒꯤ ꯅꯨꯡꯉꯥꯏꯇꯕꯗꯣ ꯑꯩ ꯂꯩꯔꯤ꯫ ꯏꯃꯥꯁꯨ ꯂꯩꯔꯤ꯫ ꯀꯔꯤꯒꯤ ꯅꯪꯅ ꯄꯨꯛꯅꯤꯡ ꯁꯣꯟꯊꯒꯅꯤ ꯍꯥꯏꯕꯒꯦ?" ꯋꯥ ꯑꯗꯨꯅ ꯅꯤꯉꯣꯜ ꯊꯃꯣꯏ ꯑꯗꯨ ꯍꯦꯟꯅ ꯄꯦꯊꯍꯟꯕꯤꯔꯦ꯫ ꯑꯣꯟꯊꯣꯛꯅ ꯋꯥꯉꯥꯡ ꯍꯩꯕ ꯅꯨꯄꯥ ꯑꯃꯒ ꯊꯦꯡꯅꯔꯦ ꯍꯥꯏꯅ ꯈꯜꯂꯤ꯫ ꯃꯦꯂꯩꯁꯅꯥ ꯇꯞꯅ ꯈꯨꯝꯃꯤ꯫ "ꯀꯩꯁꯨꯝ ꯇꯧꯗꯦ ꯑꯩ꯫ ꯑꯗꯣ ꯑꯩꯒꯤ ꯄꯨꯟꯁꯤ ꯀꯟꯕꯤꯕꯒꯤꯗꯃꯛ ꯅꯪꯕꯨ ꯊꯥꯒꯠꯆꯔꯤ꯫ ꯅꯪꯒꯤ ꯂꯃꯟ ꯑꯃ ꯑꯩꯉꯣꯟꯗ ꯇꯣꯟꯁꯤꯜꯂꯤ꯫ ꯑꯩꯅ ꯉꯝꯕ ꯃꯇꯝꯗ ꯑꯩ ꯁꯣꯏꯗꯅ ꯁꯤꯡꯒꯦ꯫" ꯂꯃꯟ ꯊꯧꯔꯛꯄꯒꯤ ꯐꯣꯟ ꯇꯧꯔꯛꯄ ꯅꯠꯇꯦ꯫ ꯅꯪꯕꯨ ꯀꯔꯝꯅ ꯂꯩ ꯍꯥꯏꯕ ꯈꯪꯅꯤꯡꯕꯒꯤ ꯇꯧꯕꯅꯤ꯫ ꯑꯗꯨꯒ ꯑꯩꯗꯤ ꯄꯨꯛꯅꯤꯡ ꯋꯥꯈꯜ ꯑꯃꯠꯇ ꯍꯣꯡꯗꯦ, ꯃꯦꯂꯩ꯫ ꯑꯩ ꯅꯪꯕꯨ ꯅꯨꯡꯁꯤ꯫ ꯑꯩ ꯅꯪ ꯂꯧꯒꯦ ꯍꯥꯏꯅ ꯈꯜꯂꯤ꯫ ꯍꯥꯏꯌꯨ, ꯅꯪ ꯑꯩꯒ ꯄꯨꯟꯁꯤ ꯈꯣꯡꯆꯠ ꯆꯠꯃꯤꯟꯅꯕ ꯉꯝꯂꯣꯏ ꯍꯥꯏꯔꯤꯕ꯭ꯔꯥ? ꯑꯗꯨꯒ ꯅꯪꯒꯤ ꯋꯥꯔꯤꯗꯣ ꯑꯩ ꯌꯥꯝꯅ ꯇꯥꯅꯤꯡꯏ꯫ ꯅꯪꯒꯤ ꯋꯥꯔꯤ ꯂꯤꯌꯨ, ꯁꯅꯥ꯫" ꯃꯤꯡꯒꯧ ꯑꯃ ꯑꯁꯨꯛ ꯅꯨꯡꯁꯤꯕ, ꯑꯁꯨꯛ ꯃꯥꯟꯅꯕ ꯑꯃ ꯀꯔꯤꯒꯤ ꯅꯧꯍꯧꯅꯅ ꯑꯃꯨꯛ ꯊꯦꯡꯅꯔꯤꯕ ꯍꯥꯏꯅ ꯈꯜꯂꯤ꯫ ꯋꯥꯈꯜ ꯑꯗꯨꯗ ꯃꯦꯂꯩꯁꯅꯥ ꯇꯞꯅ ꯈꯨꯝꯃꯤ, "ꯑꯩꯒꯤ ꯋꯥꯔꯤ ꯂꯤꯒꯦ ꯁꯣꯏꯗꯅ꯫ ꯑꯗꯨꯒ ꯅꯪꯒꯤ ꯄꯨꯛꯅꯤꯡ ꯍꯣꯡꯉꯤ ꯍꯣꯡꯗꯦ ꯑꯩ ꯌꯦꯡꯒꯦ꯫ ꯑꯗꯨꯒ ꯑꯩꯒꯤ ꯄꯥꯎꯈꯨꯝ ꯄꯤꯒꯦ, ꯉꯥꯟꯕ꯫ ꯅꯪ ꯑꯩ ꯍꯩꯅꯔꯣꯏ ꯍꯥꯏꯕꯅꯤ꯫ ꯑꯗꯨꯒ ꯑꯩꯒꯨꯝꯕꯤ ꯑꯃꯅ ꯅꯈꯣꯏꯒꯤ ꯌꯨꯝꯗ ꯃꯧ ꯑꯣꯏꯕꯗ ꯃꯇꯤꯛ ꯇꯁꯦꯡꯅ ꯆꯥꯗꯦ꯫" "ꯅꯪ ꯑꯩ ꯍꯤꯡꯃꯤꯟꯅꯒꯗꯧꯕꯅꯤ꯫ ꯀꯅꯥ ꯑꯃꯒꯤ ꯔꯥꯏꯠ ꯂꯩꯇꯦ꯫ ꯑꯩꯒꯤ ꯄꯨꯟꯁꯤ ꯑꯩꯅ ꯁꯦꯝꯗꯧꯅꯤ꯫ ꯁꯅꯥ, ꯍꯌꯦꯡ ꯅꯪꯕꯨ ꯂꯧꯕ ꯂꯥꯛꯀꯦ꯫ ꯅꯪꯒꯤ ꯋꯥꯔꯤ ꯂꯤꯌꯨ꯫ ꯑꯩ ꯇꯁꯦꯡꯅ ꯇꯥꯅꯤꯡꯏ꯫" "ꯍꯌꯦꯡ ꯅꯪꯅ ꯑꯩꯕꯨ ꯂꯧꯕ ꯂꯥꯛꯀꯦ ꯍꯥꯏꯕꯗꯣ ꯑꯩ ꯌꯥꯔꯦ꯫ ꯃꯗꯨꯗ ꯑꯩ ꯁꯣꯏꯗꯅ ꯋꯥꯔꯤ ꯂꯤꯒꯦ꯫ ꯑꯗꯣ ꯍꯌꯦꯡꯗꯤ ꯑꯩ ꯊꯕꯛ ꯆꯠꯇꯕ ꯌꯥꯔꯣꯏ꯫ ꯍꯌꯦꯡ ꯀꯣꯟꯅ ꯑꯃꯨꯛ ꯄꯥꯎ ꯐꯥꯎꯅꯁꯤ꯫ ꯑꯩꯁꯨ ꯋꯥꯔꯦ꯫ ꯉꯁꯤꯒꯤ ꯑꯣꯏꯅ ꯑꯩ ꯊꯝꯃꯒꯦ꯫ ꯃꯨꯟꯅ ꯑꯍꯤꯡꯁꯤꯃ ꯋꯥꯈꯜ ꯈꯜꯂꯨ꯫" ꯑꯁꯤ ꯍꯥꯏꯅ ꯐꯣꯟ ꯑꯗꯨ ꯊꯝꯂꯝꯃꯤ꯫ ꯅꯨꯄꯤ ꯑꯁꯤꯅ ꯍꯔꯥꯎ ꯍꯔꯥꯎ ꯇꯧꯔꯛꯄꯁꯤꯗ ꯇꯝꯉꯥꯟꯕ ꯌꯥꯝꯅ ꯄꯦꯟꯖꯕ ꯑꯃ ꯑꯣꯏꯔꯝꯃꯤ꯫ ꯐꯃꯨꯡ ꯑꯗꯨꯗ ꯂꯣꯡꯅ ꯍꯤꯞꯇꯨꯅ ꯋꯥꯈꯜ ꯑꯗꯨꯗ ꯑꯁꯨꯝꯅ ꯍꯥꯏ, "ꯑꯩ ꯈꯪꯉꯤ, ꯃꯥꯒꯤ ꯊꯃꯣꯏꯗ ꯑꯩꯒꯤ ꯃꯃꯤ ꯇꯥꯕ ꯍꯧꯔꯦ ꯍꯥꯏꯕ꯫ ꯑꯗꯨꯅ ꯃꯥꯅ ꯃꯥꯒꯤ ꯋꯥꯔꯤꯕꯨ ꯑꯩꯉꯣꯟꯗ ꯂꯤꯒꯦ ꯍꯥꯏꯔꯤꯕ꯫ ꯑꯩ ꯇꯥꯒꯅꯤ ꯁꯣꯏꯗꯅ ꯅꯪꯒꯤ ꯋꯥꯔꯤ꯫ ꯋꯥꯔꯤꯗꯨꯅ ꯑꯣꯏꯅꯤꯡꯕ ꯀꯌꯥ ꯑꯃ ꯑꯣꯏꯔꯕꯁꯨ ꯑꯩ ꯈꯣꯡꯐꯝ ꯍꯣꯡꯂꯣꯏ꯫ ꯅꯨꯄꯤ ꯑꯃꯒꯤ ꯃꯃꯥꯡꯗ ꯅꯨꯄꯥ ꯑꯃꯅ ꯅꯨꯄꯤ ꯑꯃꯕꯨ ꯅꯨꯡꯁꯤꯔꯕꯗꯤ ꯀꯌꯥꯝ ꯅꯨꯡꯁꯤ ꯍꯥꯏꯕꯗꯣ ꯑꯩ ꯇꯥꯛꯀꯅꯤ꯫" ꯃꯦꯂꯩꯁꯅꯥꯗꯨꯁꯨ ꯉꯥꯏ ꯋꯥꯈꯜ ꯑꯗꯨꯗ ꯈꯜꯂꯤ, "ꯇꯝꯉꯥꯟꯕ, ꯅꯪ ꯑꯩꯕꯨ ꯍꯪꯒꯣꯏꯔꯛꯀꯅꯤ꯫ ꯅꯪ ꯑꯩꯒꯤ ꯋꯥꯔꯤꯅ ꯅꯪꯕꯨ ꯁꯨꯝꯒꯦ ꯍꯥꯏꯅ ꯑꯩ ꯈꯟꯗꯦ꯫ ꯑꯩꯕꯨ ꯍꯪꯒꯣꯏ ꯇꯨꯀꯠꯆꯩ ꯍꯥꯏꯅ ꯏꯟꯊꯣꯛꯂꯝꯕꯗꯨꯅꯤ ꯑꯩꯅ ꯄꯥꯝꯖꯕꯁꯦ꯫ ꯇꯁꯦꯡꯅ ꯑꯩꯒꯤ ꯋꯥꯔꯤ ꯑꯃꯇ ꯋꯥꯠꯇꯅ ꯅꯪꯉꯣꯟꯗ ꯂꯤꯒꯅꯤ꯫" ꯑꯁꯨꯝ ꯇꯧꯅ ꯅꯨꯃꯤꯠ ꯑꯁꯤꯃ ꯍꯧꯈꯤꯔꯝꯃꯤ꯫ ꯃꯊꯪꯒꯤ ꯅꯨꯃꯤꯠꯇ ꯄꯦꯟꯗꯕ ꯁꯥꯎꯅꯤꯡꯕꯗꯨꯅ ꯃꯃꯥꯡ ꯊꯥꯗꯨꯅ ꯃꯦꯂꯩꯁꯅꯥꯗꯨ ꯅꯨꯔꯩꯍꯣꯏꯗ ꯂꯥꯛꯂꯤ꯫ ꯁꯨꯃꯥꯡ ꯑꯗꯨꯗꯒꯤ ꯅꯨꯔꯩꯕꯨ ꯀꯧꯏ꯫ "ꯅꯨꯔꯩ! ꯅꯨꯔꯩ!" ꯍꯣ ꯅꯨꯔꯩ!" ꯃꯤ ꯑꯃꯅ ꯀꯧꯕ ꯇꯥꯔꯗꯨꯅ ꯅꯨꯔꯩ ꯃꯄꯥꯟꯗ ꯊꯣꯛꯂꯛꯏ꯫ ꯃꯦꯂꯩꯁꯅꯥ ꯑꯣꯏꯔꯝꯕꯗꯨꯗ ꯈꯧꯇꯛ ꯆꯥꯅ ꯇꯨꯃꯤꯟꯅ ꯊꯣꯡꯖꯤꯜ ꯑꯗꯨꯗ ꯂꯦꯞꯄꯤ꯫ ꯆꯨꯔꯤ ꯇꯥꯐꯝ ꯑꯗꯨꯗꯒꯤ ꯃꯦꯂꯩꯁꯅꯥꯗꯨꯁꯨ ꯅꯨꯔꯩꯗ ꯃꯨꯟꯅ ꯌꯦꯡꯗꯨꯅ ꯂꯩ꯫ ꯏꯁꯥꯅ ꯇꯧꯕ ꯑꯔꯥꯟꯕꯗꯨꯅ ꯃꯤꯁꯛ ꯑꯃ ꯃꯥꯌꯣꯛꯅꯕ ꯃꯇꯝꯗ ꯄꯥꯈꯠꯄ ꯍꯥꯏꯕꯁꯤ ꯃꯆꯠꯅꯤ꯫ ꯑꯗꯨꯕꯨ ꯅꯨꯔꯩ ꯑꯗꯨ ꯇꯁꯦꯡꯅ ꯃꯦꯂꯩꯁꯅꯥ ꯎꯕꯗ ꯄꯥꯈꯠꯂꯤ꯫ ꯍꯣꯏ ꯃꯥꯏ ꯍꯥꯏꯗꯨꯅ ꯉꯥꯏꯍꯥꯛꯇꯤ ꯃꯈꯣꯏ ꯑꯣꯟꯁꯤꯟ ꯑꯣꯟꯁꯤꯟꯗꯅ ꯌꯦꯡꯗꯨꯅ ꯂꯩ꯫ ꯅꯨꯔꯩ ꯑꯗꯨ ꯌꯨꯝ ꯑꯁꯤꯗ ꯃꯦꯂꯩꯁꯅꯥꯁꯤ ꯂꯥꯛꯄ ꯑꯃ ꯑꯣꯏꯔꯕꯅꯤꯅ ꯅꯣꯛꯇꯤ ꯅꯣꯛꯅꯤꯡꯗ ꯅꯣꯛꯁꯤꯟꯅꯗꯨꯅ ꯀꯩꯁꯨ ꯈꯪꯗꯕ ꯁꯥꯗꯨꯅ ꯀꯧꯔꯝꯃꯤ꯫ "ꯍꯩꯃꯥ, ꯌꯥꯝ ꯊꯥꯖꯗꯅ ꯑꯌꯨꯛꯁꯤꯗ꯫ ꯏꯇꯥ, ꯂꯥꯛꯑꯣ ꯁꯤ ꯆꯪꯉꯛꯑꯣ꯫ ꯑꯩ ꯀꯥꯗ ꯆꯪꯉꯛꯑꯣ꯫" ꯍꯥꯟꯅꯒꯨꯝ ꯍꯥꯟꯅ ꯀꯩꯁꯨ ꯈꯪꯗꯕ ꯁꯥꯗꯨꯅ ꯃꯦꯂꯩꯁꯅꯥꯗꯨꯁꯨ ꯒ꯭ꯔꯣꯡ ꯒ꯭ꯔꯣꯡ ꯂꯥꯛꯂꯦ꯫ ꯑꯗꯨꯒ ꯃꯈꯣꯏ ꯑꯅꯤꯗꯨ ꯍꯧꯅꯗꯨꯅ ꯃꯥꯒꯤ ꯀꯥ ꯑꯗꯨꯗ ꯂꯥꯛꯂꯦ꯫ ꯌꯨꯝ ꯑꯗꯨ ꯑꯇꯣꯞꯄ ꯀꯅꯥ ꯂꯩꯇꯕꯒꯨꯝ ꯏꯆꯤꯛ ꯆꯤꯛꯄꯒꯨꯝ ꯇꯧꯏ꯫ ꯐꯃꯨꯡ ꯑꯗꯨꯗ ꯐꯝꯗꯨꯅ ꯂꯩꯔꯤ ꯃꯦꯂꯩꯁꯅꯥꯗꯨ ꯅꯨꯔꯩ ꯋꯥ ꯑꯃ ꯍꯥꯏꯐꯝ ꯈꯪꯗꯦ꯫ ꯃꯁꯥꯅ ꯑꯁꯣꯏꯕ ꯑꯃ ꯇꯧꯔꯨꯔꯕꯅꯤꯅ ꯃꯦꯂꯩꯁꯅꯥꯗꯨ ꯅꯨꯔꯩꯒꯤ ꯃꯑꯣꯡ ꯑꯗꯨꯕꯨ ꯎꯔꯒ ꯃꯥꯅ ꯑꯣꯏꯅ ꯍꯥꯏꯔꯛꯏ ꯍꯦꯛꯇ, ꯁꯥꯎꯅꯤꯡꯕꯒꯤ ꯃꯌꯥꯏ ꯑꯗꯨꯅ ꯍꯦꯟꯗꯨꯅ ꯁꯥꯎꯔꯞ ꯇꯧꯅ, "ꯀꯩꯅꯣ ꯅꯪꯅ ꯈꯜꯂꯤꯁꯤ ꯅꯨꯔꯩ? ꯁꯦꯡꯅ ꯍꯥꯏꯌꯨ, ꯅꯪ ꯑꯩꯉꯣꯟꯗ ꯀꯩ ꯅꯨꯡꯉꯥꯏꯇꯕ ꯂꯩꯒꯦ? ꯑꯩꯅ ꯉꯁꯤ ꯐꯥꯎꯕ ꯅꯪꯒ ꯄꯨꯟꯗꯨꯅ ꯂꯥꯛꯄꯁꯤꯗ ꯅꯪꯒꯤ ꯄꯨꯛ ꯅꯥꯕ ꯊꯕꯛ, ꯅꯪꯅ ꯋꯥꯔꯧꯕ ꯌꯥꯕ ꯋꯥ ꯑꯩꯅ ꯀꯔꯤ ꯇꯧꯋꯦ? ꯍꯥꯏꯌꯨ꯫ ꯅꯪꯃꯛꯅ ꯑꯩꯕꯨ ꯃꯥꯡꯅꯕ ꯁꯤꯟꯕꯁꯤꯗꯤ ꯑꯩ ꯇꯁꯦꯡꯅ ꯄꯦꯟꯗꯦ꯫" ꯃꯥꯅ ꯑꯁꯣꯏꯕ ꯍꯥꯏꯕꯗꯨ ꯑꯣꯏꯔꯦ ꯍꯥꯏꯕ ꯈꯪꯕꯅ ꯅꯨꯔꯩ ꯁꯥꯎꯔꯨꯕ ꯉꯝꯗ꯭ꯔꯦ ꯇꯁꯦꯡꯅ꯫ ꯅꯨꯔꯩ ꯃꯔꯨ ꯂꯨꯞꯅ ꯇꯧꯐꯝ ꯈꯪꯗꯅ ꯂꯩꯕꯗꯨꯕꯨ ꯎꯔꯒ ꯃꯦꯂꯩꯁꯅꯥꯗꯨ ꯑꯃꯨꯛꯁꯨ ꯃꯈꯥ ꯇꯥꯔꯛꯏ ꯇꯞꯅ, "ꯅꯪꯒꯤꯗꯃꯛ ꯐꯅꯕ ꯇꯧꯕꯤꯕ ꯑꯩꯉꯣꯟꯗ ꯑꯣꯟꯁꯤꯟꯗꯨꯅ ꯑꯋꯥꯕ ꯇꯥꯅꯕ ꯁꯤꯟꯕ ꯉꯝꯃꯤꯁꯦ ꯅꯪꯕꯨ ꯀꯌꯥꯝ ꯐꯕ ꯃꯤꯅꯣ? ꯑꯩꯅ ꯅꯪꯉꯣꯟꯗ ꯊꯝꯂꯝꯕ ꯊꯥꯖꯕꯁꯦ ꯍꯜꯂꯛꯈꯤꯗ꯭ꯔꯦ꯫ ꯋꯥꯐꯝ ꯑꯁꯤꯅ ꯋꯥ ꯋꯥ ꯂꯥꯎꯕ ꯌꯥꯗꯕ ꯑꯃ ꯑꯣꯏꯔꯝꯕꯒꯤ ꯑꯩ ꯇꯨꯃꯤꯟꯅ ꯂꯩꯔꯕꯅꯤ꯫ ꯀꯔꯤꯒꯨꯝꯕ ꯌꯥꯔꯝꯃꯗꯤ ꯑꯩ ꯂꯦꯝꯅ ꯊꯥꯔꯣꯏ꯫" ꯅꯨꯔꯩ ꯃꯥꯒꯤ ꯍꯧꯅꯕꯤ ꯃꯁꯥ ꯈꯛꯀꯤ ꯈꯟꯕ, ꯃꯥꯒꯤ ꯑꯔꯥꯟꯕ ꯂꯣꯠꯁꯤꯟꯅꯕ ꯍꯣꯠꯅꯔꯛꯄꯗꯨ ꯑꯃꯨꯛ ꯍꯧꯔꯛꯂꯦ꯫ ꯇꯞꯅ ꯈꯨꯝꯃꯤ, ꯅꯨꯡꯉꯥꯏꯇꯕ ꯃꯤꯠꯌꯦꯡ ꯑꯃ ꯌꯦꯡꯗꯨꯅꯁꯨ꯫ "ꯃꯦꯂꯩ, ꯍꯣꯏ, ꯅꯪꯅ ꯁꯥꯎꯔꯤꯗꯣ ꯁꯥꯎꯐꯝ ꯊꯣꯛꯏ꯫ ꯑꯩ ꯁꯣꯏꯈ꯭ꯔꯦ꯫ ꯑꯗꯨꯕꯨ ꯑꯩꯁꯨ ꯅꯪꯕꯨ ꯅꯨꯡꯁꯤꯗꯕꯒꯤ ꯇꯧꯕ ꯅꯠꯇꯦ꯫ ꯄꯨꯋꯥꯡꯕꯒꯤ ꯃꯑꯣꯡ ꯃꯇꯧ ꯑꯗꯨꯗ ꯅꯨꯡꯉꯥꯏꯇꯕꯒꯤ ꯃꯥꯒꯤ ꯃꯇꯦꯡ ꯇꯧꯕꯅꯤ꯫ ꯃꯥꯅ ꯍꯥꯏꯃꯟꯕꯒꯤ꯫ ꯃꯥꯁꯨ ꯀꯥ ꯍꯦꯟꯅ ꯐꯠꯇꯕ ꯃꯤ ꯅꯠꯇꯦ꯫ ꯅꯪꯅꯗꯤ ꯀꯩꯗꯧꯅꯨꯡꯗ ꯌꯥꯒꯗꯕ ꯂꯩꯇ꯭ꯔꯦ ꯍꯥꯏꯗꯅ, ꯑꯗ ꯃꯥꯅ ꯍꯥꯏꯕꯗ ꯑꯩꯅ ꯇꯧꯕꯅꯤ꯫ ꯑꯗꯣ ꯃꯦꯂꯩ, ꯅꯪ ꯑꯩꯕꯨ ꯋꯥꯔꯧꯒꯅꯨꯀꯣ꯫ ꯄꯨꯋꯥꯡꯕꯅ ꯅꯪꯕꯨ ꯌꯥꯝ ꯅꯨꯡꯁꯤꯕꯅꯤ꯫ ꯃꯥ ꯌꯥꯝ ꯀꯞꯄꯅꯤ꯫ ꯅꯪ ꯄꯥꯞꯇꯤ ꯄꯨꯒꯅꯤ꯫ ꯅꯪꯒꯤ ꯃꯃꯥꯡꯗ ꯑꯩꯁꯨ ꯌꯥꯝ ꯏꯀꯥꯏꯔꯦ ꯇꯧꯔꯤꯁꯦ꯫" ꯅꯨꯔꯩ ꯑꯗꯨꯅ ꯌꯥꯝꯅ ꯃꯥꯟꯅ ꯊꯋꯥꯏ ꯅꯨꯡꯉꯥꯏꯇꯕ ꯁꯥꯗꯨꯅ ꯍꯥꯏꯔꯛꯄꯁꯤꯗꯗꯤ ꯃꯍꯥꯛ ꯇꯁꯦꯡꯅ ꯊꯥꯖꯔꯦ꯫ ꯁꯥꯎꯒꯦ ꯍꯥꯏꯅ ꯈꯜꯂꯝꯕꯗꯨ ꯉꯝꯗ꯭ꯔꯤ, ꯃꯤꯅꯨꯡꯁꯤ ꯆꯥꯎꯕꯤ, ꯊꯃꯣꯏ ꯁꯣꯟꯕꯤ ꯑꯃ ꯑꯣꯏꯕꯅ꯫ ꯃꯦꯂꯩꯁꯅꯥ ꯑꯁꯥꯎꯕꯗꯨ ꯐꯈ꯭ꯔꯦ, ꯑꯗꯨꯒ ꯇꯞꯅ ꯅꯨꯡꯉꯥꯏꯇꯅ ꯃꯈꯥ ꯇꯥꯔꯛꯏ꯫ "ꯑꯗꯨꯕꯨ ꯅꯨꯔꯩ, ꯅꯪ ꯑꯩꯉꯣꯟꯗ ꯋꯥꯍꯩ ꯃꯆꯦꯠ ꯑꯃ ꯍꯥꯏꯕ ꯄꯥꯝꯗ꯭ꯔꯕꯁꯨ, ꯏꯪꯒꯤꯠ ꯇꯧꯔꯝꯂꯕꯗꯤ ꯑꯩ ꯄꯦꯟꯒꯗꯧꯕꯅꯤ꯫ ꯑꯩ ꯈꯪꯉꯤ ꯇꯁꯦꯡꯅ, ꯄꯨꯋꯥꯡꯕꯅ ꯑꯩꯕꯨ ꯌꯥꯝ ꯅꯨꯡꯁꯤ ꯍꯥꯏꯕꯁꯨ꯫ ꯑꯗꯨꯕꯨ ꯃꯥ ꯑꯩ ꯂꯩꯀꯥꯏ ꯑꯃꯠꯇꯅꯤ꯫ ꯑꯩꯒꯤ ꯄꯣꯛꯅꯐꯝ ꯑꯗꯨꯗ ꯑꯩ ꯈꯣꯡꯐꯝ ꯑꯃꯨꯛ ꯍꯟꯅ ꯇꯥꯔꯔꯣꯏ ꯍꯥꯏꯅ ꯑꯩꯅ ꯈꯟꯈꯤ꯫ ꯑꯗꯨꯅ ꯑꯩ ꯃꯉꯣꯟꯗꯒꯤ ꯆꯦꯟꯕꯅꯤ꯫ ꯃꯥꯕꯨ ꯑꯩꯅ ꯅꯨꯡꯁꯤꯗꯕ ꯂꯩꯇꯦ꯫" ꯋꯥ ꯑꯗꯨ ꯇꯥꯔꯒ ꯌꯥꯝꯅ ꯇꯥꯅꯤꯡꯗꯕ, ꯁꯥꯎꯅꯤꯡꯕ ꯑꯃ ꯃꯄꯨꯛꯅꯤꯡ ꯑꯗꯨꯗ ꯄꯣꯛꯆꯩ꯫ ꯑꯗꯨꯕꯨ ꯅꯣꯛꯁꯤꯟꯅꯩ ꯅꯨꯔꯩ ꯑꯗꯨ ꯇꯞꯅ ꯈꯨꯝꯃꯤ꯫ "ꯅꯣꯡꯃꯇꯗꯤ ꯏꯇꯥꯍꯣꯏꯅ ꯋꯥꯔꯤꯁꯦ ꯑꯩꯉꯣꯟꯗ ꯂꯤꯗꯕꯅ ꯑꯩꯁꯨ ꯑꯔꯥꯟꯕꯗꯨꯗ ꯍꯦꯛꯇ ꯃꯇꯦꯡ ꯇꯧꯏ ꯇꯧꯔꯤꯁꯦ꯫ ꯌꯥꯝꯅ ꯄꯦꯟꯗ꯭ꯔꯦ꯫ ꯑꯗꯨ ꯏꯇꯥ, ꯋꯥꯐꯝ ꯑꯁꯤꯅ ꯑꯃ ꯑꯣꯏꯔꯒ ꯍꯧꯖꯤꯛ ꯍꯧꯖꯤꯛꯄꯨ ꯇꯝꯉꯥꯟꯕꯗꯣ ꯅꯉꯣꯟꯗ ꯀꯩꯁꯨ ꯍꯥꯏꯔꯛꯇ꯭ꯔꯕ꯭ꯔꯥ?" ꯃꯦꯂꯩꯁꯅꯥ ꯇꯞꯅ ꯃꯈꯥ ꯇꯥꯏ꯫ "ꯀꯔꯤꯒꯤ ꯍꯥꯏꯔꯛꯇꯅꯤ ꯏꯇꯥ? ꯃꯥ ꯑꯩꯕꯨ ꯅꯨꯡꯁꯤ ꯍꯥꯏꯗꯨꯅ ꯅꯨꯡꯁꯤꯕ ꯋꯥꯍꯩ ꯀꯌꯥ ꯑꯩꯒꯤ ꯊꯃꯣꯏ ꯑꯁꯤꯅ ꯃꯥꯕꯨ ꯌꯥꯅꯕ ꯍꯣꯠꯅꯩ꯫ ꯑꯗꯨꯕꯨ ꯑꯩ ꯀꯩ ꯍꯥꯏꯗꯣꯏꯅꯣ ꯈꯪꯗꯦ꯫ ꯅꯪꯒ ꯈꯪꯅꯔꯝꯕ ꯃꯤꯁꯛ ꯑꯃꯅꯤ꯫ ꯃꯥꯒꯤꯁꯦ ꯑꯩꯕꯨ ꯎꯁꯤꯠꯇꯅ ꯈꯟꯕ ꯅꯠꯇ꯭ꯔꯣ?" "ꯍꯥꯏ, ꯑꯗꯨꯗꯤ ꯑꯣꯏꯔꯝꯃꯣꯏ ꯃꯤ꯫ ꯅꯪ ꯅꯨꯡꯁꯤꯕꯒꯤ ꯑꯣꯏꯔꯤꯅꯤ, ꯀꯩꯗꯧꯔꯒꯦ? ꯀꯩꯒꯤ ꯐꯠꯇꯅ ꯈꯜꯂꯤꯅꯣ? ꯑꯗꯣ ꯅꯪꯁꯨ ꯑꯋꯥꯕ ꯀꯣꯛꯅꯕ, ꯃꯥꯒꯤꯁꯨ ꯀꯣꯛꯅꯕ꯫ ꯅꯪ ꯃꯥꯒꯤ ꯅꯨꯡꯁꯤꯕꯗꯨꯕꯨ ꯌꯥꯕꯤꯔꯣ꯫ ꯅꯣꯏ ꯑꯅꯤ ꯅꯨꯡꯁꯤꯅꯧ꯫ ꯑꯩꯒꯤꯗꯤ ꯀꯔꯤꯝ ꯈꯟꯒꯅꯨ꯫ ꯃꯗꯨꯗ ꯑꯩꯅ ꯅꯪꯕꯨ ꯂꯥꯟꯅ ꯎꯒꯗꯕ ꯑꯃꯗꯤ ꯐꯠꯇꯅ ꯈꯟꯒꯗꯕ ꯂꯩꯇꯦ꯫ ꯄꯨꯝꯅꯃꯛ ꯑꯁꯦ ꯑꯩꯅ ꯁꯣꯏꯕꯅꯤ꯫ ꯃꯥꯗꯤ ꯃꯤꯁꯨ ꯌꯥꯝ ꯐꯩ, ꯅꯪꯁꯨ ꯂꯨꯅ ꯇꯧꯕꯤꯅꯤ, ꯅꯪ ꯅꯨꯡꯉꯥꯏꯅ ꯂꯩꯅꯤ꯫ ꯃꯥꯒꯤ ꯋꯥꯗꯣ ꯅꯪꯅ ꯑꯦꯛꯁꯦꯞ ꯇꯧꯕꯤꯌꯨ꯫ ꯑꯩꯁꯨ ꯋꯥꯐꯝ ꯑꯁꯦ ꯅꯉꯣꯟꯗ ꯍꯥꯏꯒꯦ ꯍꯥꯏꯅ ꯈꯟꯕ ꯀꯨꯏꯔꯕꯅꯤ꯫" ꯋꯥꯍꯩ ꯑꯗꯨꯕꯨ ꯇꯥꯔꯒ ꯃꯦꯂꯩꯁꯅꯥꯗꯨ ꯅꯨꯔꯩꯗ ꯌꯦꯡꯉꯤ꯫ ꯅꯨꯔꯩ ꯑꯗꯨꯁꯨ ꯉꯥꯏ ꯑꯐꯕꯤ ꯁꯥ ꯃꯥꯕꯨ ꯊꯥꯖꯧ ꯍꯥꯏꯅ ꯃꯈꯨꯠ ꯑꯗꯨꯅ ꯃꯦꯂꯩꯁꯅꯥꯗꯨꯒꯤ ꯈꯨꯠ ꯑꯗꯨꯗ ꯇꯞꯅ ꯄꯥꯏꯔꯛꯏ꯫ ꯑꯌꯨꯛꯀꯤ ꯃꯇꯝ ꯑꯣꯏꯕꯒ ꯀꯔꯤꯒ ꯃꯦꯂꯩꯁꯅꯥꯗꯨ ꯌꯥꯝꯅ ꯀꯨꯏꯅ ꯂꯩꯊꯔꯝꯗ꯭ꯔꯦ꯫ ꯃꯦꯂꯩꯁꯅꯥꯗꯨꯅ ꯆꯠꯈ꯭ꯔꯕꯗ ꯅꯨꯔꯩ ꯑꯗꯨ ꯇꯞꯅ ꯍꯥꯏꯍꯧꯏ, "ꯅꯨꯄꯥ ꯐꯪꯗ꯭ꯔꯕꯅꯤꯅ ꯅꯨꯄꯥ ꯑꯃ ꯀꯣꯏꯌꯨ ꯍꯥꯏꯕꯗ ꯍꯔꯥꯎ ꯍꯔꯥꯎ ꯆꯠꯈ꯭ꯔꯤꯕꯅꯤꯅꯦ꯫ ꯑꯣꯟꯊꯣꯛ ꯑꯣꯟꯊꯣꯛꯄ ꯃꯤ ꯌꯥꯝ ꯂꯩ꯫ ꯑꯩꯁꯨ ꯇꯨꯃꯤꯟꯅ ꯍꯦꯛ ꯂꯩꯔꯒꯦ꯫ ꯑꯣꯟꯊꯣꯛꯅ ꯇꯜꯂꯤ ꯇꯧꯔꯤꯁꯦ꯫ ꯃꯥ ꯃꯥ ꯊꯣꯛꯄ ꯑꯃ ꯇꯧꯖꯔꯁꯅꯤ꯫" ꯉꯁꯤ ꯑꯌꯨꯛꯇꯨ ꯍꯥꯏꯈꯤꯕꯒꯤ ꯇꯨꯡ ꯏꯟꯅ ꯑꯋꯣꯏꯒꯤ ꯃꯄꯥ ꯑꯅꯤꯁꯨ ꯋꯥꯔꯤ ꯇꯧꯅ ꯂꯨꯍꯣꯡꯕꯒꯤ ꯃꯇꯝ ꯂꯦꯞꯂꯦ꯫ ꯂꯨꯍꯣꯡꯕꯗꯨ ꯍꯟꯗꯛ ꯊꯥ ꯑꯁꯤꯗ ꯑꯗꯨꯃꯛ ꯍꯣꯡꯕ ꯇꯥꯔꯝꯃꯤ꯫ ꯅꯨꯄꯤ ꯃꯌꯨꯝꯗꯒꯤ ꯍꯜꯂꯛꯄꯗ ꯆꯥꯎꯔꯦꯜ ꯑꯗꯨ ꯃꯆꯥꯅꯨꯄꯥ ꯄꯨꯋꯥꯡꯕ ꯌꯦꯡꯅ ꯇꯞꯅ ꯑꯣꯟꯁꯤꯟꯗꯨꯅ ꯍꯥꯏꯔꯝꯃꯤ, "ꯍꯣꯔꯦꯟ ꯅꯨꯃꯤꯗꯥꯡ ꯋꯥꯏꯔꯝ ꯑꯗꯨꯗ ꯅꯨꯄꯤ ꯃꯆꯥꯗꯨꯒ ꯅꯪꯒ ꯎꯅꯧ꯫ ꯅꯪꯅ ꯀꯩꯁꯨ ꯈꯪꯗꯕ ꯅꯨꯄꯤ ꯃꯆꯥꯗꯨꯗ ꯆꯩꯔꯝꯕꯗꯨ ꯅꯪꯅ ꯈꯔ ꯁꯦꯡꯗꯣꯛꯎ꯫ ꯅꯨꯄꯤ ꯃꯆꯥꯗꯨ ꯏꯀꯥꯏ ꯍꯥꯏꯅ ꯂꯩꯍꯧꯏ꯫ ꯅꯪꯅ ꯂꯥꯟꯕ ꯁꯣꯏꯕ ꯑꯃꯗꯤ ꯅꯪꯅ ꯅꯨꯄꯥ ꯍꯥꯏꯕꯗꯨ ꯑꯣꯏꯔꯕꯅꯤꯅ ꯈꯔ ꯍꯥꯏꯌꯨ꯫" ꯍꯣꯏ ꯃꯥꯏ ꯍꯥꯏꯗꯦ, ꯇꯥꯗꯕ ꯅꯠꯇꯦ ꯃꯄꯥꯅ ꯍꯥꯏꯔꯤꯕꯁꯤꯃꯗꯤ꯫ ꯋꯥ ꯉꯥꯡꯗꯕ ꯃꯆꯥꯅꯨꯄꯥꯅꯤ, ꯊꯣꯏꯅ ꯃꯈꯥ ꯇꯥꯕ ꯇꯧꯗꯦ, ꯃꯄꯥꯗꯨꯁꯨ ꯇꯨꯃꯤꯟꯅ ꯂꯩꯔꯤ꯫ ꯍꯥꯏꯈꯤꯕꯗꯨꯒꯤ ꯃꯇꯨꯡ ꯏꯟꯅ ꯇꯝꯉꯥꯟꯕꯗꯨ ꯃꯦꯂꯩꯁꯅꯥ ꯂꯧꯕ ꯂꯥꯛꯂꯦ꯫ ꯊꯣꯏꯅ ꯀꯦꯅ ꯃꯁꯥ ꯅꯥꯟꯅ ꯂꯥꯛꯇꯦ꯫ ꯃꯆꯦꯒꯤ ꯃꯃꯥꯡꯗ ꯂꯥꯛꯄꯅꯤ, ꯑꯀꯤꯕ ꯑꯃ ꯄꯣꯛꯇ꯭ꯔꯦ꯫ ꯈꯪꯂꯁꯅꯨ, ꯏꯃꯨꯡꯒꯤ ꯃꯤꯅ ꯄꯨꯝꯅꯃꯛ ꯊꯦꯡꯅꯔꯒꯦ ꯍꯥꯏꯅ ꯈꯜꯂꯤ, ꯑꯗꯨꯅ ꯂꯥꯛꯂꯤꯕꯅꯤ꯫ ꯃꯦꯂꯩꯁꯅꯥ ꯃꯥꯗꯤ ꯅꯨꯄꯥ ꯑꯁꯤꯅ ꯍꯣꯏ ꯃꯥꯏ ꯍꯥꯏꯗꯅ ꯃꯥꯒꯤ ꯃꯅꯥꯛꯇ ꯁꯠ ꯂꯥꯛꯄꯗ ꯀꯔꯤꯒꯨꯝꯕ ꯂꯤꯂꯤꯅ ꯈꯪꯈ꯭ꯔꯕꯗꯤ ꯍꯥꯏꯅ ꯃꯁꯥꯗꯨ ꯂꯩꯇꯥꯖꯗ꯭ꯔꯦ ꯇꯁꯦꯡꯅ꯫ ꯇꯝꯉꯥꯟꯕꯗꯨ ꯃꯆꯦꯒꯤ ꯃꯅꯥꯛꯇ ꯑꯣꯏꯅ ꯂꯥꯛꯂꯦ꯫ ꯃꯧꯄ꯭ꯋꯥꯅ ꯌꯥꯝꯅ ꯊꯥꯖꯗꯅ ꯂꯥꯛꯄꯗꯨꯗ ꯂꯤꯂꯤ ꯇꯝꯉꯥꯟꯕꯗꯨꯒꯤ ꯃꯅꯥꯛꯇ ꯆꯪꯂꯛꯏ꯫ ꯑꯗꯨꯒ, "ꯀꯩ ꯂꯩꯔꯦ ꯁ꯭ꯋꯥꯏꯗ ꯑꯃꯨꯛ ꯂꯥꯛꯏꯁꯤ ꯏꯕꯨꯡꯉꯣ? ꯅꯪꯗꯤ ꯌꯨꯅꯤꯚꯔꯁꯤꯇꯤ ꯆꯠꯇ꯭ꯔꯕꯣ?" ꯇꯝꯉꯥꯟꯕ ꯅꯣꯛꯇꯨꯅ, "ꯊꯕꯛꯄꯨ ꯁꯨꯝ ꯆꯠꯂꯒ ꯂꯩꯔꯗꯤ ꯋꯥꯗ꯭ꯔꯣ? ꯑꯗꯨꯅ ꯀꯣꯏꯕ ꯆꯠꯀꯦꯅ ꯂꯥꯛꯏꯕ꯫ ꯏꯆꯦ, ꯁ꯭ꯋꯥꯏꯗ ꯃꯁꯛ ꯐꯖꯕꯤ ꯑꯃ ꯑꯩ ꯉꯥꯏꯍꯥꯛꯇꯪ ꯋꯥꯏꯒꯦꯅ꯫ ꯇꯧꯔꯤꯁꯤ ꯌꯦꯡꯉꯨꯅꯦ꯫ ꯋꯥꯏꯕ ꯌꯥꯕ ꯅꯨꯄꯤ ꯂꯩꯇꯦ꯫ ꯀꯥꯔꯟ ꯇꯨꯔꯟ ꯇꯧꯅꯨ꯫ ꯆꯠꯂꯣ꯫ ꯑꯁꯦꯡꯕ ꯅꯪꯒꯤ ꯅꯨꯄꯤ ꯑꯣꯏꯕ ꯌꯥꯕꯗꯣ ꯑꯗꯨ ꯌꯦꯡꯉꯨꯁꯨ꯫ ꯁ꯭ꯋꯥꯏꯗꯅꯦ ꯋꯥꯏꯕ ꯌꯥꯕ ꯂꯩꯇꯦ꯫" "ꯐꯥꯒꯤ ꯇꯧꯕꯅꯤ ꯏꯆꯦ꯫ ꯃꯦꯂꯩꯁꯅꯥꯗꯨꯒ ꯊꯕꯛ ꯑꯝꯇ ꯆꯠꯂꯨꯒꯦ ꯇꯧꯕꯅꯤ꯫ ꯉꯔꯥꯡ ꯑꯩꯒ ꯄꯥꯎ ꯐꯥꯎꯅꯔꯦ꯫ ꯃꯁꯥꯁꯨ ꯉꯝꯗꯦ ꯍꯥꯏꯕꯅꯤ꯫ ꯏꯆꯦꯅ ꯈꯪꯗꯕ ꯈꯔ ꯂꯩꯔꯦꯀꯣ꯫" ꯂꯤꯂꯤ ꯋꯥ ꯑꯗꯨꯕꯨ ꯇꯥꯔꯒ ꯃꯃꯤꯠ ꯐꯩꯅ ꯌꯦꯡꯉꯤ꯫ ꯃꯧꯄꯥꯗ ꯉꯛꯄ ꯑꯃꯗꯤ ꯊꯥꯖꯗꯕꯅ ꯄꯤꯛ ꯍꯦꯛ ꯊꯜꯂꯤ꯫ ꯀꯔꯤꯅꯣ ꯍꯥꯏꯅ ꯈꯜꯂꯤ ꯋꯥꯈꯜꯗꯨꯗ ꯃꯆꯦ ꯑꯗꯨ꯫ ꯑꯗꯨꯅ ꯍꯥꯏꯐꯦꯠ ꯃꯤ ꯂꯩꯕ꯭ꯔꯥ ꯍꯥꯏꯗꯨꯅ ꯑꯅꯛꯄꯗꯨꯗ ꯌꯦꯡꯗꯨꯅ ꯇꯞꯅ, "ꯑꯇꯣꯝꯕ, ꯀꯩꯅꯣ ꯅꯪ ꯍꯥꯏꯗꯣ? ꯅꯪ ꯃꯦꯂꯩꯁꯅꯥꯁꯤꯒ ꯀꯣꯏꯅꯔꯕ꯭ꯔꯥ ꯃꯤ? ꯍꯥ? ꯍꯩꯃꯥ, ꯅꯣꯏꯗꯤ ꯀꯗꯥꯏꯗ ꯊꯦꯡꯅꯗꯅ ꯑꯁꯨꯝꯅ ꯀꯣꯏꯅꯔꯤꯅꯣ? ꯐꯩ ꯐꯩ, ꯅꯨꯄꯤꯁꯦ ꯌꯥꯝꯅ ꯐꯕ ꯃꯥꯜꯂꯤ꯫ ꯑꯣꯏꯅꯕ ꯇꯧꯋꯣ꯫ ꯑꯣ, ꯑꯩ ꯚꯥꯞ ꯂꯥꯛꯑꯦ꯫ ꯉꯔꯥꯡ ꯅꯪꯅ ꯏꯃꯥꯗ ꯈꯨꯡꯒꯪꯒꯤ ꯅꯨꯄꯤ ꯑꯗꯨ ꯑꯗꯥꯅ ꯍꯥꯏꯗꯣ꯫ ꯑꯩ ꯚꯥꯞ ꯇꯥꯔꯦ, ꯚꯥꯞ ꯇꯥꯔꯦ꯫" ꯂꯤꯂꯤꯗꯨꯁꯨ ꯍꯔꯥꯎꯏ ꯃꯦꯂꯩꯁꯅꯥ ꯑꯣꯏꯔꯝꯕꯁꯤꯗ, ꯃꯔꯝꯗꯤ ꯀꯥ ꯍꯦꯟꯅ ꯐꯠꯇꯕ ꯅꯨꯄꯤ ꯅꯠꯇꯦ꯫ ꯌꯥꯝꯅ ꯏꯪ ꯇꯞꯄ, ꯑꯐꯕꯤ, ꯃꯥꯅ ꯌꯥꯕ ꯅꯨꯄꯤ ꯑꯃ ꯑꯣꯏꯕꯅ ꯃꯅꯨꯡꯒꯤ ꯑꯣꯏꯕ ꯋꯥꯔꯤꯗꯤ ꯈꯪꯕ ꯅꯠꯇꯦ꯫ ꯇꯝꯉꯥꯟꯕ ꯅꯣꯛꯃꯤ ꯅꯣꯛꯃꯤ ꯇꯧꯅ, "ꯍꯧꯖꯤꯛꯇꯗ ꯚꯥꯞ ꯇꯥꯔꯛꯄ꯭ꯔꯥ ꯏꯆꯦ? ꯑꯗꯣ ꯃꯥꯕꯨ ꯀꯥꯏ ꯂꯩꯒꯦ? ꯆꯠꯅꯕ ꯇꯧꯔꯒꯦ꯫" "ꯏꯀꯥꯏꯕꯁꯨ ꯈꯪꯗ꯭ꯔꯦꯗꯅ ꯇꯧꯔꯤꯁꯦ꯫ ꯆꯠꯂꯣ ꯆꯠ, ꯑꯁꯣꯝ ꯀꯥꯗ ꯂꯩꯕꯅꯤ꯫" ꯍꯣꯏ ꯍꯥꯏꯔꯝꯗꯨꯅ ꯇꯝꯉꯥꯟꯕꯗꯨ ꯃꯦꯂꯩꯁꯅꯥꯗꯨꯒꯤ ꯃꯅꯥꯛꯇ ꯂꯥꯛꯂꯦ꯫ ꯃꯦꯂꯩꯁꯅꯥꯗꯨ ꯇꯝꯉꯥꯟꯕꯗꯨꯅ ꯃꯥꯒꯤ ꯃꯅꯥꯛꯇ ꯂꯥꯛꯄꯗ ꯃꯃꯤꯠ ꯑꯗꯨ ꯐꯩꯅ ꯌꯦꯡꯉꯤ꯫ ꯑꯗꯨꯒ, "ꯀꯩꯅꯣꯕ ꯅꯪ ꯇꯧꯔꯤꯁꯦ? ꯏꯆꯦꯍꯣꯏ ꯃꯃꯥꯡꯗ, ꯑꯁ, ꯑꯩ ꯌꯥꯝ ꯏꯀꯥꯏꯔꯦ ꯇꯧꯔꯤꯁꯦ꯫ ꯅꯪ ꯀꯃꯥꯏ ꯍꯥꯏꯔꯝꯃꯤꯅꯣ ꯍꯥꯏꯕꯅꯦ? ꯇꯜꯂꯤꯕꯣ ꯑꯩꯗꯤ ꯅꯪꯁꯦ, ꯁꯨꯝ ꯁꯨꯝ ꯀꯩꯅꯣꯝ ꯇꯧꯔꯦ꯫" ꯃꯌꯥ ꯍꯤꯒꯠꯇꯨꯅ ꯇꯝꯉꯥꯟꯕꯅ ꯈꯨꯝꯃꯤ꯫ "ꯑꯩꯈꯣꯏ ꯏꯆꯦꯗ ꯅꯪꯒ ꯑꯩꯒ ꯀꯣꯏꯅꯩ, ꯅꯨꯡꯁꯤꯅꯩ ꯍꯥꯏꯅ ꯍꯥꯏꯔꯝꯃꯤ꯫ ꯃꯥꯁꯨ ꯌꯥꯝ ꯍꯔꯥꯎꯏ꯫" ꯋꯥꯗꯨ ꯇꯥꯕꯗ ꯃꯦꯂꯩꯁꯅꯥꯗꯨ ꯃꯁꯥ ꯃꯇꯣꯝꯇ ꯃꯀꯣꯛ ꯑꯗꯨꯗ ꯊꯥꯖꯤꯟꯖꯩ꯫ ꯑꯗꯨꯒ, "ꯑꯩꯗꯤ ꯅꯪꯁꯤ ꯀꯃꯥꯏ ꯉꯥꯡꯅꯗꯣꯏꯅꯣ ꯈꯪꯗ꯭ꯔꯦ꯫ ꯅꯨꯄꯥꯅꯕꯨ ꯑꯁꯨꯛ ꯌꯥꯝ ꯃꯆꯤꯟ ꯌꯥꯎꯔꯤꯁꯤ ꯀꯩꯒꯤꯅꯣ? ꯏꯀꯥꯏꯔꯦ ꯑꯩ꯫ ꯑꯗꯨꯒ ꯑꯩꯕꯨ ꯅꯪꯒ ꯅꯨꯡꯁꯤꯅꯕ꯭ꯔꯥ ꯍꯥꯏꯕꯅꯤꯗ꯫ ꯄꯦꯜꯂꯕꯅꯤ ꯑꯩꯗꯤ ꯅꯪꯁꯦ꯫" "ꯀꯣꯏꯗꯣꯔꯦ ꯉꯁꯤꯗꯒꯤ, ꯑꯗꯨꯅ ꯍꯥꯏꯔꯝꯃꯤꯅꯦ ꯑꯩꯁꯨ꯫ ꯑꯉꯥꯎꯕꯤ, ꯅꯪꯒꯤ ꯑꯣꯏꯅꯤꯡꯕ ꯋꯥꯔꯤ ꯑꯣꯏꯁꯅꯨ꯫ ꯑꯩꯗꯤ ꯅꯪ ꯂꯧꯅꯤ, ꯋꯥ ꯂꯣꯏꯔꯦ꯫ ꯅꯪ ꯑꯩꯉꯣꯟꯗꯒꯤ ꯆꯦꯟꯕ ꯍꯥꯏꯗꯨꯗꯤ ꯑꯣꯏꯗ꯭ꯔꯕꯅꯤ꯫ ꯑꯩꯅ ꯅꯨꯡꯁꯤꯔꯛꯄ ꯀꯅꯥꯝꯇ ꯊꯨꯡꯅꯗ꯭ꯔꯕꯁꯨ ꯅꯪꯕꯨꯗꯤ ꯑꯩꯒꯤ ꯑꯣꯏꯒꯅꯤ꯫" ꯃꯦꯂꯩꯁꯅꯥ ꯇꯝꯉꯥꯟꯕꯗꯨꯗ ꯃꯨꯟꯅ ꯌꯦꯡꯉꯤ, ꯑꯗꯨꯒ ꯇꯨꯃꯤꯟꯅ ꯂꯩꯔꯤ꯫ ꯅꯨꯄꯤꯗꯨꯒꯤ ꯉꯥꯏꯍꯥꯛꯀꯤ ꯑꯣꯏꯕ ꯋꯥꯗꯨꯗ ꯇꯞꯅ ꯍꯥꯏꯔꯛꯏ꯫ "ꯂꯥꯛꯑꯣ ꯌꯥꯔꯦ, ꯑꯗꯨꯋꯥꯏꯗ ꯑꯃꯨꯛ ꯃꯪꯗꯅ ꯂꯩꯗꯧ ꯁꯔꯨꯛꯄꯨꯗꯤ ꯆꯠꯅꯕ ꯇꯧꯔꯁꯤ꯫" ꯀꯔꯤꯗꯤ ꯍꯥꯏꯒꯅꯤ ꯃꯇꯥꯡ ꯑꯁꯤꯗ ꯃꯦꯂꯩꯁꯅꯥꯗꯣ? ꯑꯗꯨꯅ ꯇꯨꯃꯤꯟꯅ ꯂꯩꯔꯦ꯫ ꯍꯣꯏ ꯍꯥꯏꯗꯨꯅ ꯅꯨꯄꯥꯗꯨꯒ ꯄꯨꯟꯅ ꯃꯐꯝ ꯑꯗꯨꯗꯒꯤ ꯊꯣꯔꯛꯂꯦ꯫ ꯃꯧꯄ꯭ꯋꯥꯒꯤ ꯃꯇꯧ ꯑꯗꯨ ꯃꯆꯦ ꯑꯣꯏꯔꯤꯕꯤ ꯃꯥꯅ ꯂꯣꯟꯅ ꯇꯨꯃꯤꯟꯅ ꯌꯦꯡꯍꯧꯏ꯫ ꯀꯜꯂꯛꯄ ꯀꯌꯥ ꯃꯊꯤ ꯐꯣꯡꯂꯛꯂꯦ ꯃꯈꯣꯏ ꯑꯅꯤꯒꯤ ꯃꯇꯧ ꯑꯗꯨꯗ꯫ ꯃꯆꯦ ꯑꯣꯏꯔꯤꯕꯤ ꯃꯥꯗꯤ ꯌꯥꯝꯅ ꯅꯨꯡꯉꯥꯏꯕ ꯍꯥꯏꯕꯗꯨ ꯑꯣꯏꯔꯝꯃꯤ꯫ ꯍꯣꯔꯦꯟꯃꯛ ꯍꯥꯏꯔꯒꯦ ꯍꯥꯏꯅ ꯈꯜꯂꯤ꯫ ꯒꯥꯔꯤ ꯃꯅꯨꯡꯗ ꯇꯝꯉꯥꯟꯕ ꯇꯞꯅ, "ꯀꯔꯥꯏ ꯆꯠꯁꯦ ꯍꯥꯏꯅꯣ? ꯅꯪ ꯀꯔꯥꯏ ꯆꯠꯄ ꯄꯥꯝꯃꯤ? ꯁꯦꯡꯅ ꯍꯥꯏꯌꯨ꯫ ꯅꯪꯅ ꯆꯠꯁꯦ ꯍꯥꯏꯕ ꯃꯐꯝꯗꯨꯗ ꯑꯩ ꯅꯪꯕꯨ ꯄꯨꯗꯨꯅ ꯆꯠꯀꯦ꯫" "ꯑꯆꯤꯛꯄ ꯃꯐꯝ ꯑꯃꯗ ꯄꯨꯕꯤꯌꯨ꯫ ꯑꯩꯒꯤ ꯊꯃꯣꯏꯗ ꯋꯥꯈꯜ ꯑꯁꯤꯗ ꯐꯥꯎꯔꯤꯕ ꯃꯌꯥꯝꯁꯦ ꯑꯩ ꯅꯉꯣꯟꯗ ꯂꯤꯒꯦ ꯉꯁꯤꯗꯤ ꯑꯝꯇ ꯋꯥꯠꯇꯅ꯫" ꯍꯣꯏ ꯍꯥꯏꯅ ꯇꯝꯉꯥꯟꯕꯗꯨ ꯃꯥꯒꯤ ꯒꯥꯔꯤꯗꯨ ꯆꯤꯡꯅꯨꯡꯀꯣꯛꯂꯣꯝꯗ ꯊꯧꯈꯤꯔꯝꯃꯤ꯫ ꯃꯦꯂꯩꯁꯅꯥꯗꯨ ꯍꯣꯏ ꯃꯥꯏ ꯍꯥꯏꯗꯅ ꯁꯤꯠꯇꯨꯗ ꯉꯥꯊꯥ ꯌꯥꯝꯅ ꯅꯨꯡꯉꯥꯏꯅ ꯀꯝꯐꯣꯔꯇꯦꯕꯜ ꯑꯣꯏꯅ ꯐꯝꯗꯨꯅ ꯂꯩꯔꯝꯃꯤ꯫ ꯅꯨꯃꯤꯗꯥꯡ ꯋꯥꯏꯔꯝ ꯑꯣꯏꯁꯤꯟꯈ꯭ꯔꯦ꯫ ꯃꯇꯝ ꯑꯗꯨꯅ ꯍꯧꯈꯤꯕꯅ ꯍꯥꯏꯈꯤꯕꯗꯨꯒꯤ ꯃꯇꯨꯡ ꯏꯟꯅ ꯈꯨꯜꯒꯤ ꯂꯝꯄꯥꯛ ꯑꯗꯨꯗ ꯌꯥꯏꯁꯅꯥ ꯑꯃꯗꯤ ꯄꯨꯋꯥꯡꯕꯗꯨ ꯎꯅꯗꯨꯅ ꯂꯩ, ꯃꯆꯤ ꯑꯃꯗ ꯇꯨꯃꯤꯟꯅ꯫ ꯅꯨꯄꯤꯗꯨ ꯀꯩꯁꯨ ꯍꯥꯏꯗꯦ, ꯇꯨꯃꯤꯟꯅ ꯐꯝꯃꯤ꯫ ꯄꯨꯋꯥꯡꯕ ꯅꯨꯄꯤ ꯑꯁꯤꯒꯤ ꯃꯇꯧ ꯑꯁꯤꯗ ꯃꯍꯥꯛ ꯇꯁꯦꯡꯅ ꯌꯥꯝꯅ ꯅꯨꯡꯉꯥꯏꯇꯕ ꯑꯃ ꯑꯣꯏꯗꯨꯅ ꯇꯞꯅ ꯋꯥꯗꯨ ꯃꯥꯅ ꯑꯣꯏꯅ ꯉꯥꯡꯕ ꯍꯧꯔꯛꯂꯝꯃꯤ꯫ "ꯌꯥꯏꯁꯅꯥ, ꯑꯩ ꯅꯪꯉꯣꯟꯗ ꯅꯍꯥꯟꯗꯣ ꯍꯥꯏꯔꯣꯏꯗꯕ ꯈꯔ ꯍꯥꯏꯈ꯭ꯔꯦ꯫ ꯃꯗꯨꯒꯤꯗꯃꯛ ꯅꯪꯅ ꯉꯥꯛꯄꯤꯌꯨ꯫ ꯅꯨꯃꯤꯠ ꯑꯗꯨꯗ ꯑꯩ ꯋꯥꯈꯜꯁꯦ ꯐꯥꯊꯕ ꯉꯝꯍꯧꯗ꯭ꯔꯦ꯫ ꯃꯗꯨꯒꯤꯗꯃꯛ ꯅꯪ ꯑꯩꯕꯨ ꯋꯥꯔꯧꯅꯨ꯫" ꯌꯥꯏꯁꯅꯥ ꯁꯣꯔ ꯑꯁꯥꯡꯕ ꯑꯃ ꯍꯣꯟꯗꯨꯅ ꯃꯃꯥꯏꯗꯨ ꯅꯨꯄꯥ ꯑꯗꯨꯗ ꯇꯞꯅ ꯂꯩꯁꯤꯜꯂꯛꯇꯨꯅ, "ꯗꯥ ꯄꯨꯋꯥꯡꯕ, ꯑꯩꯅ ꯃꯔꯝ ꯑꯣꯏꯗꯨꯅ ꯅꯪꯒꯤ ꯊꯃꯣꯏ ꯑꯗꯨꯕꯨ ꯀꯥꯏꯍꯜꯂꯕ꯭ꯔꯥ? ꯅꯪ ꯇꯁꯦꯡꯅ ꯑꯩꯕꯨ ꯅꯨꯡꯁꯤꯕ ꯉꯝꯂꯣꯏꯗꯕ ꯑꯣꯏꯔꯒꯗꯤ ꯑꯩꯕꯨ ꯊꯥꯗꯣꯛꯂꯒ ꯆꯠꯄꯤꯌꯨ꯫ ꯑꯩ ꯄꯥꯕꯗ ꯂꯨꯍꯣꯡꯕꯒꯤ ꯋꯥꯁꯦ ꯇꯣꯛꯄꯤꯌꯨ ꯍꯥꯏꯅ ꯑꯩ ꯍꯥꯏꯒꯦ꯫ ꯑꯩ ꯑꯃꯅ ꯃꯔꯝ ꯑꯣꯏꯗꯨꯅ ꯃꯤꯒꯤ ꯊꯃꯣꯏ ꯊꯨꯒꯥꯏꯕ ꯑꯩ ꯇꯁꯦꯡꯅ ꯅꯨꯡꯉꯥꯏꯇꯦ꯫" ꯋꯥꯔꯧꯔꯦ ꯍꯥꯏꯕ ꯈꯪꯉꯤ ꯋꯥꯍꯩ ꯑꯁꯤꯅ꯫ ꯑꯗꯨꯅ ꯄꯨꯋꯥꯡꯕꯗꯨ ꯇꯞꯅ ꯃꯈꯥ ꯇꯥꯔꯛꯏ꯫ "ꯍꯣꯏ, ꯅꯪꯅ ꯑꯩꯕꯨ ꯋꯥꯔꯧꯔꯤꯕꯗꯨ ꯋꯥꯔꯧꯐꯝ ꯊꯣꯛꯏ꯫ ꯑꯗꯨꯕꯨ ꯌꯥꯏꯁꯅꯥ, ꯑꯩ ꯍꯧꯖꯤꯛꯇꯤ ꯅꯪꯕꯨ ꯅꯨꯡꯁꯤꯔꯒꯦ ꯍꯥꯏꯅ ꯈꯜꯂꯤ꯫ ꯐꯪꯂꯣꯏꯗꯕ ꯄꯣꯠꯁꯛ ꯑꯃꯕꯨ ꯑꯩꯒꯤ ꯑꯣꯏꯒꯦ ꯈꯜꯂꯨꯕ ꯑꯩꯒꯤ ꯋꯥꯈꯜ ꯌꯥꯝꯅ ꯁꯣꯏꯔꯦ ꯍꯥꯏꯕ ꯑꯩ ꯈꯪꯉꯤ꯫ ꯍꯧꯖꯤꯛꯇꯤ ꯍꯧꯈꯤꯕ ꯀꯌꯥꯗꯣ ꯀꯥꯎꯅꯔꯁꯤ꯫ ꯅꯨꯡꯁꯤꯕ ꯍꯥꯏꯕꯁꯦ ꯊꯃꯣꯏꯒꯤ ꯑꯣꯏꯕꯅꯤ ꯍꯥꯏꯕ ꯑꯩ ꯚꯥꯞ ꯇꯥꯔꯦ꯫ ꯊꯃꯣꯏꯗ ꯐꯥꯎꯗ꯭ꯔꯕꯗꯤ ꯅꯨꯡꯁꯤꯕꯁꯤ ꯌꯥꯔꯝꯗ꯭ꯔꯦ꯫" ꯌꯥꯏꯁꯅꯥ ꯇꯞꯅ ꯃꯈꯥ ꯇꯥꯏ, "ꯑꯗꯨꯕꯨ ꯑꯩꯗꯤ ꯅꯪꯕꯨ ꯑꯍꯥꯟꯕ ꯎꯈꯤꯕ ꯃꯤꯀꯨꯞꯇꯒꯤ ꯅꯪꯕꯨꯗꯤ ꯊꯃꯣꯏ ꯁꯦꯡꯅ ꯅꯨꯡꯁꯤ꯫ ꯑꯗꯨꯕꯨ ꯅꯍꯥꯟꯒꯤ ꯅꯪꯒꯤ ꯋꯥꯍꯩ ꯑꯗꯨꯅ ꯑꯩꯒꯤ ꯊꯃꯣꯏ ꯑꯁꯤꯗ ꯌꯥꯝꯅ ꯅꯥꯕ ꯆꯩꯅꯥ ꯑꯃꯗꯤ ꯄꯤꯔꯝꯃꯤ꯫ ꯃꯤꯃꯥꯡꯗ ꯑꯩ ꯌꯥꯝꯅ ꯏꯀꯥꯏ꯫ ꯑꯩ ꯂꯥꯟꯈ꯭ꯔꯦ ꯍꯥꯏꯕꯅꯤ꯫ ꯍꯧꯖꯤꯛꯇꯤ ꯅꯪ ꯑꯩꯒꯤ ꯑꯄꯥꯝ ꯄꯥꯝꯗꯗꯨꯈꯛ ꯍꯥꯏꯅꯔꯁꯤ꯫ ꯍꯧꯈꯤꯕ ꯋꯥꯔꯤꯕꯨ ꯆꯤꯡꯊꯣꯛ ꯆꯤꯡꯊꯣꯛ ꯁꯥꯟꯅꯕꯅ ꯀꯔꯤ ꯅꯨꯡꯉꯥꯏꯕ ꯋꯥ ꯂꯥꯛꯇꯣꯏꯅꯣ? ꯑꯩꯁꯨ ꯍꯧꯖꯤꯛꯇꯤ ꯅꯪꯕꯨ ꯈꯛꯇ ꯑꯩꯅ ꯊꯋꯥꯏ ꯍꯛꯆꯥꯡ ꯌꯥꯎꯅ ꯅꯨꯡꯁꯤꯒꯅꯤ꯫ ꯑꯩꯕꯨ ꯊꯥꯖꯧ ꯌꯥꯏꯁꯅꯥ꯫ ꯑꯩ ꯍꯥꯏꯗꯣꯛꯈꯤꯕ ꯋꯥ ꯉꯥꯛꯀꯅꯤ꯫ ꯅꯪꯕꯨ ꯑꯩꯇꯒꯤꯅꯤ ꯍꯥꯏꯅ ꯈꯟꯗꯨꯅ ꯂꯨꯅ ꯆꯥꯟꯅ ꯇꯧꯒꯅꯤ꯫ ꯅꯪꯕꯨ ꯑꯋꯥꯕ ꯑꯃꯠꯇ ꯑꯩꯅ ꯐꯪꯍꯜꯂꯣꯏ꯫ ꯅꯨꯄꯥ ꯑꯗꯨꯒꯤ ꯋꯥ ꯃꯌꯥꯝ ꯑꯗꯨꯕꯨ ꯇꯥꯔꯒ ꯑꯋꯥꯕ ꯄꯨꯔꯝꯕ ꯄꯨꯝꯅꯃꯛ ꯀꯣꯛꯂꯦ꯫ ꯌꯥꯏꯁꯅꯥ ꯅꯨꯄꯥ ꯑꯗꯨꯗ ꯅꯨꯡꯁꯤꯕ ꯃꯤꯠꯌꯦꯡ ꯑꯃ ꯌꯦꯡꯉꯤ꯫ ꯅꯨꯄꯥꯗꯨꯁꯨ ꯉꯥꯏ ꯅꯨꯄꯤ ꯃꯉꯣꯟꯗ ꯃꯨꯟꯅ ꯌꯦꯡꯉꯤ꯫ ꯌꯥꯏꯁꯅꯥ ꯇꯞꯅ, "ꯑꯩꯁꯨ ꯗꯗꯥ ꯅꯠꯇꯕ ꯀꯅꯥ ꯑꯃꯒꯤ ꯋꯥꯈꯜ ꯈꯜꯂꯣꯏ꯫ ꯗꯗꯥꯒꯤ ꯅꯔꯨꯝ ꯊꯨꯞꯅ ꯄꯨꯟꯁꯤ ꯑꯁꯤꯃ ꯂꯩꯕ ꯐꯪꯍꯟꯕꯤꯌꯨ꯫" ꯄꯨꯋꯥꯡꯕ ꯄꯦꯟꯖꯕ ꯑꯣꯏꯔꯝꯃꯤ ꯃꯤꯀꯨꯞ ꯑꯁꯤꯗ ꯅꯨꯄꯤ ꯑꯗꯨꯒꯤ ꯋꯥ ꯃꯌꯥꯝ ꯑꯗꯨꯕꯨ ꯇꯥꯔꯒ꯫ ꯑꯍꯥꯟꯕ ꯑꯣꯏꯅ ꯅꯨꯄꯥ ꯅꯨꯄꯤ ꯑꯅꯤꯗꯨ ꯁꯦꯜꯐꯤ ꯃꯆꯥ ꯑꯃ ꯇꯧꯔꯝꯃꯤ꯫ ꯑꯁꯨꯝ ꯇꯧꯅ ꯑꯄꯥꯝ ꯄꯥꯝꯗ ꯌꯥꯅꯤꯡꯕ ꯌꯥꯅꯤꯡꯗꯕ ꯀꯌꯥ ꯑꯗꯨ ꯃꯈꯣꯏ ꯑꯅꯤ ꯍꯥꯏꯅꯗꯨꯅ ꯂꯩꯔꯝꯃꯤ꯫ ꯑꯣꯏꯔꯣꯏꯗꯕ ꯋꯥꯈꯜ ꯀꯌꯥꯗꯨꯗꯤ ꯇꯁꯦꯡꯅ ꯄꯨꯋꯥꯡꯕꯗꯨ ꯊꯥꯗꯣꯛꯂꯤ꯫ ꯅꯨꯄꯥꯅꯤ ꯃꯍꯥꯛꯁꯨ ꯑꯔꯦꯞꯄ ꯑꯃꯗ ꯂꯦꯞꯄꯤ꯫ ꯇꯁꯦꯡꯅ ꯍꯥꯏꯔꯒꯗꯤ ꯃꯤꯀꯨꯞ ꯑꯁꯤꯗꯒꯤ ꯍꯧꯅ ꯃꯍꯥꯛ ꯃꯦꯂꯩ ꯁꯅꯥꯗꯨꯒꯤ ꯋꯥꯈꯜ ꯑꯗꯨ ꯊꯥꯗꯣꯛꯂꯒꯦ ꯍꯥꯏꯅ ꯈꯜꯂꯤ꯫ ꯌꯥꯏꯁꯅꯥ ꯄꯨꯟꯁꯤꯒꯤ ꯅꯨꯡꯉꯥꯏꯕ ꯍꯥꯏꯕꯗꯨ ꯑꯣꯏꯔꯦ ꯍꯥꯏꯅ ꯋꯥꯈꯜ ꯑꯗꯨꯗ ꯈꯜꯂꯤ꯫ ꯅꯨꯄꯥ ꯑꯃꯅ ꯅꯨꯄꯤꯕꯨ ꯊꯃꯣꯏ ꯁꯦꯡꯅ ꯅꯨꯡꯁꯤꯕꯤꯕ, ꯂꯨꯅ ꯇꯧꯕꯤꯕ ꯅꯨꯄꯤ ꯑꯣꯏꯕꯤ ꯑꯃ ꯑꯣꯏꯕꯅ ꯌꯥꯝꯅ ꯅꯨꯡꯉꯥꯏꯖꯩ, ꯍꯔꯥꯎꯏ꯫ ꯑꯗꯨꯅ ꯃꯥꯏꯊꯣꯡ ꯑꯗꯨꯗ ꯃꯣꯃꯣꯟ ꯇꯧꯅ ꯂꯩꯔꯝꯃꯤ꯫ ꯑꯁꯤꯛꯄ ꯃꯐꯝ ꯑꯃꯗꯤ ꯑꯋꯥꯕ ꯋꯥꯈꯜ ꯑꯅꯤꯁꯤ ꯌꯥꯝꯅ ꯆꯥꯟꯅꯩ꯫ ꯑꯁꯤꯛꯄ ꯄꯥꯝꯕ ꯃꯤꯁꯛ ꯑꯁꯤ ꯊꯃꯣꯏ ꯑꯗꯨꯗ ꯅꯨꯡꯉꯥꯏꯇꯕ ꯀꯌꯥ ꯑꯃ ꯂꯩꯔꯤꯕꯅꯤ ꯇꯁꯦꯡꯅ꯫ ꯇꯝꯉꯥꯟꯕ ꯑꯃꯗꯤ ꯃꯦꯂꯩ ꯁꯅꯥꯗꯨ ꯃꯐꯝ ꯑꯗꯨꯒꯤ ꯐꯖꯕꯗꯨ ꯉꯥꯏꯍꯥꯛ ꯉꯥꯏꯍꯥꯛ ꯇꯨꯃꯤꯟꯅ ꯌꯦꯡꯏ꯫ ꯃꯦꯂꯩ ꯁꯅꯥꯗꯨꯒꯤ ꯃꯀꯥ ꯂꯥꯝꯕ ꯃꯥꯏꯊꯣꯡ ꯑꯗꯨꯕꯨ ꯎꯔꯒ ꯇꯝꯉꯥꯟꯕ ꯌꯥꯝꯅ ꯄꯦꯟꯖꯕ ꯑꯣꯏꯔꯝꯃꯤ꯫ ꯃꯦꯂꯩ ꯁꯅꯥ ꯇꯞꯅ, "ꯃꯐꯝ ꯑꯁꯦ ꯌꯥꯝ ꯐꯖꯩ꯫ ꯑꯁꯨꯝꯅ ꯑꯆꯤꯛꯄꯗ ꯂꯩꯕꯁꯦ ꯑꯩꯒꯤ ꯋꯥꯈꯜ ꯌꯥꯝꯅ ꯅꯨꯡꯉꯥꯏ ꯇꯁꯦꯡꯅ꯫ ꯀꯨꯏꯔꯦ ꯑꯁꯨꯝꯅꯒ ꯀꯣꯏꯕ ꯆꯠꯇꯕ꯫ ꯑꯩꯕꯨ ꯀꯣꯏꯕ ꯄꯨꯊꯣꯛꯄꯤꯕꯒꯤꯗꯃꯛ ꯅꯪꯕꯨ ꯌꯥꯝꯅ ꯊꯥꯒꯠꯆꯔꯤ꯫" ꯇꯝꯉꯥꯟꯕ ꯃꯦꯂꯩꯁꯅꯥꯒꯤ ꯃꯥꯕꯨ ꯌꯥꯝꯅ ꯏꯟꯊꯣꯛꯄ ꯃꯤꯇꯣꯞ ꯑꯃꯒꯨꯝ ꯈꯟꯕ ꯃꯥꯟꯕ ꯃꯑꯣꯡ ꯑꯗꯨꯗ ꯈꯔꯗꯤ ꯅꯨꯡꯉꯥꯏꯇꯦ꯫ ꯑꯗꯨꯅ, "ꯑꯩꯁꯦ ꯅꯪꯅ ꯀꯅꯥꯅꯤ ꯍꯥꯏꯅ ꯈꯜꯂꯤꯅꯣ ꯁꯅꯥ? ꯑꯩꯕꯨ ꯅꯪꯅ ꯍꯦꯛ ꯍꯦꯛ ꯃꯤꯇꯣꯞ ꯑꯃꯒꯨꯝ ꯂꯝꯂꯥꯟꯕ ꯑꯃꯒꯨꯝ ꯈꯟꯕꯗꯣ ꯇꯧꯒꯅꯨꯕ꯫ ꯑꯩ ꯇꯁꯦꯡꯅ ꯅꯨꯡꯉꯥꯏꯇꯦ꯫ ꯑꯩ ꯅꯪꯕꯨ ꯅꯨꯡꯁꯤ꯫ ꯑꯩ ꯅꯪꯕꯨ ꯑꯩꯒꯤ ꯅꯥꯛꯇ ꯊꯝꯒꯦ ꯍꯥꯏꯅ ꯈꯜꯂꯤ꯫" ꯃꯄꯥꯟ ꯊꯣꯡꯒꯤ ꯁꯛꯇꯝ ꯃꯑꯣꯡ ꯃꯇꯧ ꯌꯦꯡꯗꯨꯅ, "ꯃꯤ ꯑꯃꯒꯤ ꯃꯒꯨꯟ ꯂꯦꯞꯀꯅꯨ꯫ ꯅꯨꯡꯄꯥꯜ ꯅꯥꯏꯕ ꯃꯤꯑꯣꯏꯕꯅꯤ꯫ ꯑꯍꯣꯡꯕ ꯅꯥꯏꯕ ꯋꯥꯈꯜ ꯈꯟꯕ ꯃꯤꯑꯣꯏꯕꯅꯤ꯫ ꯉꯁꯤꯅ ꯑꯃ, ꯍꯌꯦꯡꯅ ꯑꯃ ꯈꯟꯕꯅꯤ꯫" "ꯑꯗꯨꯕꯨ ꯅꯪꯅ ꯑꯩꯒꯤꯗꯃꯛ ꯂꯦꯞꯂꯕꯗꯤ ꯌꯥꯔꯦꯅ꯫ ꯑꯩ ꯅꯪꯕꯨ ꯅꯨꯡꯁꯤ ꯍꯥꯏꯕꯅꯤ꯫ ꯇꯁꯦꯡꯅ ꯑꯩ ꯅꯪꯕꯨ ꯅꯨꯡꯁꯤ꯫ ꯌꯥꯔꯦꯁꯦ, ꯅꯪꯒꯤ ꯋꯥꯔꯤ ꯂꯤꯔꯣ, ꯑꯩ ꯇꯥꯔꯒꯦ꯫ ꯅꯪꯒꯤ ꯋꯥꯔꯤ ꯇꯥꯅꯤꯡꯕꯅ ꯑꯩ ꯉꯥꯎꯔꯦ꯫" "ꯅꯪꯅ ꯑꯩꯕꯨ ꯅꯨꯡꯁꯤ ꯅꯨꯡꯁꯤ ꯍꯥꯏꯔꯗꯨꯅ ꯑꯩꯒ ꯂꯣꯏꯅꯔꯕ ꯃꯇꯝꯗ ꯀꯔꯤꯒꯨꯝꯕ ꯑꯩꯕꯨ ꯅꯪꯅ ꯊꯥꯗꯣꯛꯇꯨꯅ ꯆꯠꯂꯕꯗꯤ ꯀꯝꯗꯧꯅꯤ? ꯑꯩꯗꯤ ꯑꯉꯥꯎꯕꯤ ꯑꯣꯏꯕ ꯇꯥꯕꯅꯤ꯫ ꯑꯩ ꯇꯁꯦꯡꯅ ꯀꯤꯖꯩ ꯉꯥꯟꯕ꯫ ꯑꯗꯨꯕꯨ ꯅꯪꯅ ꯑꯩꯕꯨ ꯅꯨꯡꯁꯤꯕꯗꯨ ꯎꯔꯒ ꯑꯩ ꯌꯥꯝꯅ ꯄꯦꯟꯖꯩ꯫ ꯑꯩꯒꯤ ꯋꯥꯈꯜ ꯑꯁꯦ ꯌꯥꯝꯅ ꯅꯨꯡꯉꯥꯏ꯫ ꯑꯩꯁꯨ ꯅꯪꯕꯨ ꯅꯨꯡꯁꯤꯗꯕ ꯅꯠꯇꯦ, ꯑꯗꯨꯕꯨ ꯃꯤꯅꯣꯛ ꯃꯩꯁꯥ ꯍꯧꯈꯤꯕ ꯀꯌꯥꯗꯣ ꯅꯤꯡꯁꯤꯡꯕꯗ ꯏꯆꯤꯜ ꯑꯁꯤꯗꯒꯤ ꯅꯪꯕꯨ ꯅꯨꯡꯁꯤ ꯍꯥꯏꯕ ꯑꯩ ꯉꯝꯗꯕꯅꯤ꯫" ꯇꯝꯉꯥꯟꯕ ꯃꯣꯃꯣꯟ ꯇꯧꯅ ꯃꯈꯨꯠ ꯑꯗꯨ ꯇꯤꯡꯊꯣꯔꯛꯏ꯫ ꯃꯦꯂꯩꯁꯅꯥ ꯍꯥꯏꯐꯦꯠꯇꯪ ꯌꯦꯡꯅ ꯇꯞꯅ ꯃꯈꯨꯠ ꯑꯗꯨ ꯄꯥꯏ꯫ ꯑꯗꯨꯒ ꯅꯨꯄꯥ ꯑꯗꯨ ꯃꯈꯥ ꯇꯥꯔꯛꯏ꯫ "ꯍꯣꯏ, ꯑꯩ ꯈꯪꯏ꯫ ꯅꯪꯅ ꯑꯩꯕꯨ ꯅꯨꯡꯁꯤ ꯍꯥꯏꯕ, ꯅꯪꯒꯤꯗꯃꯛ ꯑꯩ ꯂꯦꯞꯀꯅꯤ꯫ ꯀꯩꯗꯧꯅꯨꯡꯗ ꯑꯩ ꯅꯪꯕꯨ ꯊꯥꯗꯣꯛꯇꯨꯅ ꯆꯠꯂꯣꯏ ꯁꯅꯥ꯫ ꯑꯩꯕꯨ ꯊꯥꯖꯧ꯫ ꯌꯥꯔꯦ, ꯅꯪꯒꯤ ꯋꯥꯔꯤ ꯂꯤꯌꯨ꯫ ꯅꯪꯒꯤ ꯋꯥꯔꯤ ꯇꯥꯔꯒ ꯑꯩ ꯅꯪꯕꯨ ꯍꯦꯟꯅ ꯍꯦꯟꯅ ꯅꯨꯡꯁꯤꯗꯣꯏꯅꯤ꯫" ꯃꯦꯂꯩꯁꯅꯥ ꯑꯌꯦꯡꯕ ꯑꯃꯗ ꯌꯦꯡ ꯇꯞꯅ ꯍꯥꯏꯔꯛꯏ ꯆꯤꯟꯕꯥꯜ ꯑꯗꯨꯗꯒꯤ꯫ "ꯃꯇꯝꯗꯣ ꯏꯟꯈꯠꯂꯛꯄ ꯃꯇꯝꯅꯤ꯫ ꯌꯥꯝꯅ ꯅꯨꯡꯉꯥꯏꯕ ꯃꯇꯥꯡꯅꯤ꯫ ꯄꯨꯟꯁꯤꯒꯤ ꯑꯣꯏꯅ ꯍꯜꯂꯛꯄ ꯌꯥꯗ꯭ꯔꯕ ꯃꯇꯥꯡꯅꯤ꯫ ꯑꯗꯨꯕꯨ ꯍꯨꯝꯗꯨꯅ ꯄꯨꯈꯤ ꯑꯩꯒꯤ ꯅꯨꯡꯉꯥꯏꯕ, ꯅꯨꯡꯁꯤꯕ ꯀꯔꯤꯅꯣ ꯈꯪꯅꯤꯡꯕ ꯄꯣꯛꯂꯤ꯫ ꯑꯗꯨꯅ ꯑꯩ ꯂꯣꯟꯅ ꯂꯣꯟꯅ ꯏꯃꯥꯗ ꯃꯤꯅꯝꯗꯨꯅ ꯅꯨꯄꯥ ꯀꯣꯏꯕ ꯍꯧꯔꯛꯂꯤ꯫ ꯑꯗꯨꯁꯨ ꯑꯩꯈꯣꯏ ꯂꯩꯀꯥꯏꯒ ꯊꯪꯅꯕ ꯏꯕꯨꯡ ꯑꯃꯅꯤ꯫ ꯑꯩꯉꯣꯟꯗꯒꯤ ꯆꯍꯤ 6 ꯍꯜꯂꯤ꯫ ꯃꯥꯅ ꯑꯩꯉꯣꯟꯗꯒꯤ ꯈꯔ ꯍꯟꯕꯅꯤ꯫ ꯃꯥꯒꯤ ꯃꯤꯡꯅ ꯍꯤꯌꯥꯏꯔꯦꯜ ꯀꯧꯏ꯫" ꯑꯁꯨꯝ ꯇꯧꯅ ꯍꯧꯈꯤꯕ ꯃꯌꯥꯝ ꯑꯗꯨ ꯉꯁꯤ ꯉꯁꯤꯃꯛ ꯊꯣꯛꯄꯒꯨꯝꯅ ꯃꯤꯠꯃꯥꯡ ꯑꯗꯨꯗ ꯎꯔꯛꯂꯤ꯫ ꯋꯥꯔꯤ ꯑꯗꯨ ꯇꯝꯉꯥꯟꯕ ꯃꯨꯟꯅ ꯇꯥꯔꯝꯃꯤ, ꯅꯨꯄꯤ ꯑꯗꯨꯗ ꯃꯨꯟꯅ ꯌꯦꯡꯗꯨꯅ꯫ ꯄꯨꯟꯁꯤꯗ ꯑꯍꯥꯟꯕ ꯑꯣꯏꯅ ꯅꯨꯡꯁꯤꯅꯕ ꯊꯝꯂꯛꯄꯗ ꯋꯥꯈꯜ ꯃꯍꯥꯛꯅ ꯅꯨꯡꯉꯥꯏꯕ ꯍꯥꯏꯕꯁꯤ ꯃꯍꯧꯁꯥꯅꯤ꯫ ꯌꯦꯡꯂꯨ ꯌꯦꯡꯂꯨ ꯈꯨꯗꯤꯡ ꯃꯣꯃꯣꯟ ꯃꯣꯃꯣꯟ, ꯅꯣꯛꯐꯦꯠ ꯅꯣꯛꯐꯦꯠ, ꯑꯋꯥꯕ ꯑꯃ ꯈꯪꯗꯅ ꯂꯩꯕ ꯃꯇꯝꯅꯤ꯫ ꯃꯁꯥꯒꯤ ꯋꯥ ꯀꯌꯥ ꯑꯃ ꯂꯩꯀꯥꯏ ꯑꯗꯨꯗꯒꯤ ꯃꯤꯅ ꯇꯝꯂꯛꯇꯅ ꯇꯥꯏ꯫ ꯑꯗꯨꯕꯨ ꯋꯥꯈꯜ ꯂꯩꯕꯤ, ꯂꯥꯏꯔꯤꯛ ꯍꯩꯕꯤ ꯃꯆꯥ ꯅꯤꯉꯣꯜꯅꯤ, ꯅꯣꯡꯃꯇ ꯑꯁꯨꯝꯅ ꯇꯧꯔꯝꯒꯅꯤ ꯍꯥꯏꯕꯗꯤ ꯃꯃꯥ ꯑꯣꯏꯕꯤ ꯃꯥꯅ ꯊꯥꯖꯗꯦ꯫ ꯊꯥꯖꯧ ꯍꯥꯏꯕ ꯑꯃ ꯌꯥꯗꯦ꯫ ꯑꯗꯨꯕꯨ ꯑꯩ ꯑꯃꯅ ꯇꯧꯗꯅ ꯃꯤꯅ ꯍꯦꯛꯇ ꯁꯦꯝꯖꯤꯟ ꯁꯥꯖꯤꯟꯗꯨꯅ ꯍꯥꯏꯔꯛꯄ ꯌꯥꯕ ꯅꯠꯇꯦ꯫ ꯑꯗꯨꯅ ꯃꯆꯥꯒꯤ ꯃꯐꯝꯗ ꯍꯪꯗꯕ ꯅꯠꯇꯦ, ꯌꯥꯝꯅ ꯍꯪꯉꯤ꯫ ꯑꯗꯨꯕꯨ ꯇꯧꯗꯦ ꯈꯪꯗꯦ ꯍꯥꯏꯕ ꯋꯥ ꯅꯠꯇꯅ ꯇꯥꯕ ꯇꯁꯦꯡꯅ ꯐꯪꯗꯦ꯫ ꯇꯨꯏꯁꯟ ꯆꯠꯈꯤꯕꯤ ꯃꯆꯥꯅꯨꯄꯤ ꯑꯗꯨ ꯉꯁꯤꯗꯤ ꯊꯦꯡꯂꯕ ꯐꯥꯎꯕ ꯍꯜꯂꯛꯇ꯭ꯔꯤ꯫ ꯃꯕꯣꯛ ꯏꯟꯗꯨ ꯑꯗꯨ ꯃꯁꯨ ꯍꯜꯂꯛꯇ꯭ꯔꯕꯗ ꯅꯨꯡꯁꯥ ꯊꯤꯔꯝꯃꯤ꯫ ꯏꯟꯗꯨ ꯃꯃꯧ ꯅꯨꯄꯤ ꯃꯦꯝꯆꯥ ꯇꯥꯅꯕ ꯍꯥꯏꯔꯤ꯫ "ꯍꯩ ꯃꯦꯝꯆꯥ, ꯏꯁꯨ ꯁꯅꯥ ꯍꯜꯂꯛꯇ꯭ꯔꯤꯅꯦ꯫ ꯃꯥꯕꯨ ꯅꯉꯣꯟꯗ ꯊꯦꯡꯂꯛꯀꯅꯤ ꯍꯥꯏꯔꯝꯕ꯭ꯔꯣ? ꯃꯇꯝꯅꯒ ꯃꯇꯝ ꯐꯠꯇꯕꯅꯦ, ꯑꯩ ꯄꯥꯈꯠꯂꯤꯅꯦ꯫" ꯃꯅꯦꯝ ꯑꯗꯨꯅ ꯍꯥꯏꯔꯛꯄꯗꯨꯕꯨ ꯇꯥꯔꯒ ꯃꯈꯨꯠ ꯑꯗꯨ ꯐꯗꯤ ꯑꯃꯅ ꯇꯩꯊꯣꯛ ꯇꯩꯊꯣꯛꯇꯨꯅ ꯃꯄꯥꯟꯂꯣꯝꯗ ꯊꯣꯛꯂꯛꯏ꯫ ꯇꯁꯦꯡꯅ ꯃꯝꯕꯗꯤ ꯑꯣꯏꯗ꯭ꯔꯤ, ꯑꯗꯨꯕꯨ ꯌꯥꯆꯪꯂꯛꯄꯒꯤ ꯃꯝꯂꯤ ꯃꯝꯂꯤ ꯇꯧꯔꯛꯄꯗꯨꯅꯤ꯫ ꯍꯥꯏꯁꯨ ꯍꯥꯏꯕꯅꯤ, ꯉꯁꯤꯗꯤ ꯃꯆꯥꯅꯨꯄꯤ ꯑꯁꯤ ꯌꯥꯝꯅ ꯊꯦꯡꯂꯤ, ꯍꯧꯖꯤꯛ ꯐꯥꯎꯕ ꯂꯥꯛꯇ꯭ꯔꯤ꯫ ꯅꯣꯡꯃꯇ ꯑꯁꯨꯝꯅ ꯊꯦꯡꯗꯕꯅꯤ꯫ ꯂꯩꯀꯥꯏꯗ ꯆꯠꯇꯨꯅ ꯍꯪꯒꯦ ꯍꯥꯏꯔꯒꯁꯨ ꯂꯩꯀꯥꯏꯒꯤ ꯃꯁꯨꯡ ꯃꯃꯥꯟꯅꯕꯤ ꯂꯣꯏꯅꯗꯦ꯫ ꯇꯨꯏꯁꯟ ꯃꯐꯝ ꯑꯗꯨꯒꯤ ꯀꯣꯜ ꯅꯝꯕꯔꯁꯨ ꯌꯥꯎꯗꯦ, ꯑꯗꯨꯅ ꯇꯁꯦꯡꯅ ꯄꯥꯈꯠꯂꯤ꯫ ꯃꯦꯝꯆꯥ ꯇꯞꯅ ꯅꯨꯡꯁꯥ ꯊꯤꯅ ꯁꯣꯜꯂꯤ꯫ "ꯍꯣꯏꯅꯦ ꯏꯃꯥ, ꯍꯧꯖꯤꯛ ꯐꯥꯎꯕ ꯂꯥꯛꯇꯦ꯫ ꯑꯩꯉꯣꯟꯗ ꯀꯔꯤꯁꯨ ꯍꯥꯏꯔꯝꯗꯦ꯫ ꯃꯥꯅ ꯇꯁꯦꯡꯅ ꯊꯦꯡꯂꯛꯀꯅꯤ ꯍꯥꯏꯔꯒꯗꯤ ꯑꯩꯁꯨ ꯃꯥꯕꯨ ꯂꯧꯕ ꯆꯠꯄꯤꯕ ꯌꯥꯏꯗꯅ꯫ ꯀꯔꯤꯅꯣ ꯑꯩꯒꯤ ꯏꯆꯥ ꯑꯁꯤꯅ ꯈꯜꯂꯤꯕꯁꯤꯕꯣ? ꯑꯩ ꯀꯣꯛ ꯉꯥꯎꯔꯦ ꯇꯁꯦꯡꯅ꯫ ꯍꯟꯗꯛ ꯃꯔꯛ ꯃꯍꯧꯁꯥꯒ ꯏꯃꯥꯟ ꯃꯥꯟꯅꯕ ꯑꯃ ꯇꯧꯗꯦ꯫ ꯑꯩꯕꯨ ꯑꯁ꯭ꯋꯥꯏ ꯐꯥꯎꯕ ꯊꯣꯛꯇꯨꯅ ꯌꯦꯡꯂꯨꯕꯅ ꯐꯔꯤꯗ꯭ꯔꯥ?" ꯏꯟꯗꯨ ꯃꯃꯧ ꯑꯗꯨꯅ ꯍꯥꯏꯔꯤꯕꯗꯨꯕꯨ ꯇꯥꯗꯨꯅ ꯇꯞꯅ ꯍꯥꯏꯔꯛꯏ꯫ "ꯂꯥꯏ ꯊꯥꯎꯃꯩ ꯊꯥꯟꯗ꯭ꯔꯤꯉꯩ ꯑꯁꯤꯗ ꯈꯔ ꯆꯠꯂꯒ ꯌꯦꯡꯒꯦ ꯌꯦꯡꯉꯨ꯫ ꯃꯇꯣꯝꯇ ꯂꯥꯛꯄꯗ ꯑꯃꯨꯛ ꯀꯤꯗꯨꯅ ꯂꯩꯔꯝꯃꯗꯤ ꯅꯨꯡꯉꯥꯏꯇꯦ꯫ ꯆꯠꯂꯣ, ꯆꯠꯂꯣ, ꯏꯃꯥ ꯌꯨꯝ ꯁꯪꯕꯤꯔꯝꯒꯦ꯫" ꯃꯅꯦꯝ ꯑꯁꯤꯅ ꯑꯁꯨꯝꯅꯒ ꯍꯥꯏꯔꯛꯄꯁꯤꯗ ꯍꯣꯏ ꯍꯥꯏꯔꯝꯗꯨꯅ ꯃꯦꯝꯆꯥꯗꯣ ꯊꯣꯡꯒꯥꯜꯂꯣꯝꯗ ꯃꯇꯣꯝꯇ ꯊꯣꯛꯂꯛꯏ꯫ ꯂꯝꯕꯤꯗꯨꯗ ꯃꯇꯥꯡ ꯆꯥꯅ ꯇꯨꯏꯁꯟ ꯍꯜꯂꯛꯄ ꯑꯉꯥꯡ ꯈꯔ ꯍꯦꯛ ꯂꯥꯛꯂꯦ꯫ ꯃꯗꯨ ꯂꯥꯛꯄꯗ ꯃꯦꯝꯆꯥ ꯇꯍꯥꯅ, "ꯑꯩ ꯏꯕꯨꯡꯉꯣ, ꯅꯣꯏ ꯅꯁꯤ ꯃꯦꯂꯩꯗꯨ ꯑꯁ꯭ꯋꯥꯏꯗꯒ ꯎꯔꯝꯕ꯭ꯔꯥ? ꯍꯥ? ꯅꯣꯏ ꯇꯨꯏꯁꯟ ꯃꯐꯝ ꯄꯨꯟꯗꯕ꯭ꯔꯣ?" "ꯃꯥꯕꯣꯛ, ꯇꯨꯏꯁꯟ ꯃꯐꯝꯗ ꯄꯨꯟꯗꯤꯌꯦ꯫ ꯉꯥꯏꯍꯥꯛ ꯑꯣꯏꯈ꯭ꯔꯕꯅꯤ ꯃꯥ ꯍꯟꯈꯤꯕꯗꯤ꯫ ꯌꯨꯝꯗ ꯍꯜꯂꯛꯇ꯭ꯔꯤꯕꯣ? ꯑꯩꯈꯣꯏꯗꯤ ꯎꯍꯧꯋꯦ, ꯇꯨꯏꯁꯟ ꯃꯐꯝꯗꯤ ꯄꯨꯟꯗꯦ꯫" "ꯍꯜꯂꯛꯇ꯭ꯔꯤ꯫ ꯐꯔꯦ, ꯐꯔꯦ, ꯑꯗꯨꯗꯤ ꯑꯩ ꯑꯁ꯭ꯋꯥꯏ ꯐꯥꯎꯕ ꯆꯠꯂꯒ ꯉꯥꯏꯔꯒꯦ꯫" ꯑꯉꯥꯡꯁꯤꯡ ꯑꯗꯨ ꯍꯣꯏ ꯍꯥꯏꯗꯨꯅ ꯆꯠꯈ꯭ꯔꯦ꯫ ꯃꯃꯥꯗꯨꯅ ꯃꯥꯕꯨ ꯉꯥꯏꯔꯝꯒꯅꯤ ꯍꯥꯏꯕꯁꯤꯃꯗꯤ ꯃꯦꯂꯩꯁꯅꯥꯗꯨꯒꯤ ꯋꯥꯈꯜ ꯑꯗꯨꯗ ꯂꯩ꯫ ꯑꯗꯨꯅ ꯃꯍꯥꯛ ꯂꯝꯕꯤꯗꯨꯗ ꯒꯝ ꯒꯝ ꯂꯥꯛꯂꯦ, ꯃꯨꯔꯨꯝ ꯃꯨꯔꯨꯝ ꯁꯣꯜꯂꯤ ꯃꯆꯤꯜ ꯑꯗꯨꯗ꯫ "ꯑꯩ ꯉꯁꯤꯗꯤ ꯁꯣꯏꯗꯅ ꯆꯩ ꯆꯥꯕ ꯇꯥꯔꯦꯗꯅ꯫ ꯑꯁ, ꯀꯩꯅꯣ ꯑꯩꯅ ꯍꯧꯖꯤꯛ ꯈꯨꯝꯗꯣꯏꯁꯤꯕꯣ? ꯑꯩꯈꯣꯏ ꯃꯥꯒꯤ ꯃꯁꯤꯡꯃꯛꯅꯤ꯫ ꯑꯁ, ꯄꯥꯈꯠꯂꯦ꯫ ꯃꯤꯍꯨꯜꯒꯁꯤ ꯇꯤꯡ ꯇꯤꯡ ꯆꯣꯡꯉꯦ ꯍꯥꯏꯕ꯫ ꯃꯣꯏꯒꯤ ꯅꯨꯄꯥ ꯅꯨꯡꯁꯤꯅꯕꯁꯦ ꯌꯥꯝ ꯋꯥꯏꯅ ꯁꯤꯗꯤ꯫ ꯑꯩꯕꯨ ꯀꯩ ꯅꯨꯡꯒꯤ ꯅꯨꯄꯥ ꯀꯣꯏꯔꯨꯕꯅꯣ ꯍꯥꯏꯕꯅꯤꯗ꯫" ꯑꯁꯨꯝꯅ ꯐꯤꯡꯅ ꯈꯣꯡꯊꯥꯡ ꯑꯗꯨ ꯌꯥꯡꯅ ꯊꯥꯡꯗꯨꯅ ꯂꯥꯛꯄꯅ ꯍꯧꯖꯤꯛꯇꯤ ꯃꯃꯥ ꯃꯦꯝꯆꯥꯒ ꯍꯦꯛ ꯊꯦꯡꯅꯔꯦ꯫ ꯃꯆꯥ ꯑꯗꯨꯅ ꯒꯝ ꯒꯝ ꯂꯥꯛꯄꯗꯨꯕꯨ ꯎꯍꯧꯕꯅ ꯃꯆꯥꯒꯤ ꯃꯐꯝꯗꯒꯤ ꯃꯍꯥꯛ ꯆꯤꯡꯅꯕ ꯌꯥꯕ ꯐꯪꯗ꯭ꯔꯦ꯫ ꯑꯗꯨꯕꯨ ꯑꯔꯥꯟꯕ ꯑꯃ ꯇꯧꯕꯅꯤꯅ ꯇꯁꯦꯡꯅ ꯅꯨꯡꯁꯥ ꯊꯤꯕꯗꯣ ꯈꯪꯈꯤꯗ꯭ꯔꯥ ꯍꯥꯏꯅ ꯄꯥꯈꯠꯄ ꯑꯃꯗꯤ ꯃꯉꯣꯟꯗ ꯄꯣꯛꯆꯩ꯫ ꯃꯦꯝꯆꯥ ꯃꯆꯥꯅꯨꯄꯤ ꯌꯦꯡꯅ, "ꯀꯔꯤꯅꯣ ꯉꯁꯤꯗꯤ ꯌꯥꯝ ꯊꯦꯡꯉꯤ? ꯅꯪꯕꯨ ꯀꯗꯥꯏꯗ ꯑꯃꯨꯛ ꯍꯥꯏꯗꯨꯅ ꯂꯩꯔꯨꯒꯦ? ꯑꯉꯥꯡꯁꯤꯡꯅ ꯅꯪꯗꯤ ꯆꯠꯈꯤꯕ ꯉꯥꯏꯍꯥꯛ ꯑꯣꯏꯔꯕꯅꯦꯅ ꯍꯥꯏꯔꯝꯃꯤꯗ꯫" ꯁ꯭ꯋꯥꯏ ꯂꯥꯎꯏ ꯋꯥꯗꯨꯗ ꯃꯦꯂꯩꯁꯅꯥꯗꯨ ꯑꯗꯨꯅ ꯂꯠꯂꯤ ꯂꯠꯂꯤ ꯏꯛ ꯑꯥ ꯇꯧꯅ ꯈꯨꯝꯃꯤ꯫ "ꯀꯩꯅꯣ? ꯑꯩ ꯑꯣꯏꯔꯝꯃꯣꯏꯗ ꯏꯃꯥ꯫ ꯃꯝꯂꯛꯄꯗꯨꯗ ꯑꯩ ꯃꯥꯟꯕ ꯑꯣꯏꯔꯝꯒꯅꯤ꯫ ꯃꯤ ꯑꯩꯗꯤ ꯍꯧꯖꯤꯛꯇ ꯊꯣꯛꯂꯛꯄꯗ ꯉꯥꯏꯔꯤ꯫ ꯊꯦꯡꯉꯦꯅ ꯒꯝ ꯒꯝ ꯂꯥꯛꯏꯁꯤꯅꯤ꯫" "ꯍꯣ ꯍꯣꯏ, ꯂꯥꯛꯑꯣ ꯂꯥꯛꯑꯣ꯫ ꯅꯕꯣꯛꯅꯁꯨ ꯅꯪꯕꯨ ꯍꯜꯂꯛꯇꯦ ꯍꯥꯏꯗꯅ ꯌꯥꯝꯅ ꯅꯨꯡꯁꯥ ꯊꯤꯅ ꯂꯩꯍꯧꯕꯅꯤ꯫ ꯃꯦꯇ꯭ꯔꯤꯛ ꯑꯦꯛꯖꯥꯝ ꯀꯨꯏꯗ꯭ꯔꯕꯅꯤ꯫ ꯃꯇꯝ ꯑꯔꯦꯝꯕꯗ ꯃꯥꯡꯍꯟꯅꯕ ꯇꯧꯒꯅꯨ ꯏꯕꯦꯝꯃ꯫ ꯃꯇꯝ ꯂꯤꯛꯅ ꯁꯤꯖꯤꯟꯅꯕ ꯇꯝꯃꯨ, ꯈꯪꯂꯕ꯭ꯔꯥ ꯏꯃꯥꯅ ꯍꯥꯏꯔꯤꯁꯦ? ꯑꯩꯈꯣꯏꯅ ꯂꯥꯏꯔꯤꯛ ꯃꯉꯥꯜ ꯐꯪꯗ꯭ꯔꯕꯁꯨ ꯅꯪꯗꯤ ꯑꯩꯈꯣꯏꯅ ꯑꯐꯕ ꯃꯤ ꯑꯃ ꯑꯣꯏꯍꯟꯕ ꯄꯥꯝꯃꯤ꯫" ꯃꯃꯥ ꯃꯆꯥ ꯑꯅꯤꯗꯨ ꯑꯁꯨꯝꯅ ꯋꯥꯔꯤ ꯇꯧꯅ ꯇꯧꯅ ꯂꯥꯛꯄꯅ ꯍꯧꯖꯤꯛꯇꯤ ꯑꯃꯨꯛꯁꯨ ꯌꯨꯝ ꯌꯧꯔꯛꯂꯦ꯫ ꯃꯕꯣꯛ ꯑꯗꯨ ꯃꯁꯨꯅꯨꯄꯤ ꯎꯕꯗ ꯄꯥꯈꯠꯂꯝꯕꯗꯨꯗꯤ ꯐꯔꯝꯃꯤ꯫ ꯏꯟꯗꯨ ꯃꯁꯨ ꯏꯕꯦꯝꯃ ꯌꯦꯡꯅ, "ꯁꯅꯥ, ꯕꯨꯕꯣꯛꯀꯤ ꯁꯅꯥꯇꯣꯝꯕꯤ, ꯀꯔꯤꯒꯤꯅꯣ ꯏꯁꯨꯅ ꯊꯦꯡꯂꯤꯕꯕꯨ? ꯕꯨꯕꯣꯛꯇꯤ ꯅꯪ ꯊꯦꯡꯂꯛꯄꯗꯨꯗ ꯀꯌꯥꯗ ꯅꯨꯡꯁꯥ ꯊꯤꯔꯦ꯫ ꯅꯪꯕꯨ ꯄꯔꯥ ꯐꯥꯗ꯭ꯔꯕ꯭ꯔꯥ ꯏꯕ?" ꯃꯦꯂꯩꯁꯅꯥ ꯅꯣꯛꯆꯩ, ꯃꯕꯣꯛꯅ ꯃꯥꯕꯨ ꯂꯨꯝꯅ ꯂꯧꯕꯗꯨꯕꯨ ꯎꯔꯒ꯫ ꯃꯕꯣꯛꯇ ꯌꯦꯡꯅ ꯆꯨꯝꯗ꯭ꯔꯤꯡ ꯈꯨꯝꯃꯤ꯫ "ꯕꯨꯕꯣꯛ, ꯑꯩꯁꯦ ꯊꯕꯛ ꯈꯔ ꯆꯤꯟꯕ, ꯈꯪꯗꯕ ꯈꯔꯁꯨ ꯑꯣꯖꯥꯗ ꯇꯥꯛꯍꯟꯕ, ꯑꯗꯨꯒꯤ꯫" "ꯆꯠꯂꯨ, ꯆꯠꯂꯨ, ꯉꯥꯏꯍꯥꯛ ꯅꯪꯒꯤ ꯀꯥꯗꯨꯗ ꯄꯣꯊꯥꯖꯔꯨꯔꯣ, ꯑꯗꯨꯒ ꯂꯥꯏꯔꯤꯛ ꯑꯃꯨꯛ ꯇꯧꯅꯅꯕ꯫ ꯕꯦꯝꯃ, ꯅꯪ ꯃꯤ ꯑꯣꯏꯗꯕ ꯌꯥꯗꯦꯀꯣ꯫ ꯕꯨꯕꯣꯛꯇꯤꯅꯦ, ꯅꯪꯒꯤ ꯑꯁꯥꯗ ꯍꯤꯡꯂꯤꯕꯅꯦ꯫ ꯏꯁꯨ ꯑꯐꯕꯤ ꯑꯃ ꯑꯣꯏꯒꯗꯕꯅꯤ꯫" ꯅꯣꯛꯐꯦꯠ ꯇꯧꯔꯝꯃꯤ ꯃꯦꯂꯩꯁꯅꯥꯗꯣ, ꯑꯗꯨꯒ ꯃꯥꯒꯤ ꯀꯥꯗꯨꯗ ꯂꯥꯛꯂꯦ꯫ ꯐꯃꯨꯡ ꯑꯗꯨꯗ ꯍꯤꯞꯊꯩ, ꯇꯞꯅ ꯁꯣꯔ ꯑꯗꯨ ꯁꯥꯡꯅ ꯑꯃꯨꯛꯇꯪ ꯍꯣꯟꯗꯣꯛꯆꯩ, ꯑꯗꯨꯒ ꯋꯥꯈꯜ ꯑꯗꯨꯗ ꯍꯥꯏꯔꯤ, "ꯑꯩꯅ ꯇꯧꯔꯤꯕꯁꯤꯕꯨ ꯑꯐꯕ ꯍꯥꯏꯗꯨ ꯑꯣꯏꯔꯤꯗ꯭ꯔꯥ? ꯑꯩꯅ ꯇꯧꯔꯤꯁꯤ ꯀꯩꯅꯣ? ꯏꯃꯥꯗ, ꯕꯨꯕꯣꯛꯇ ꯃꯤꯅꯕ ꯊꯕꯛ ꯇꯧꯕꯁꯤꯕꯨ ꯍꯧꯅꯔꯤꯕ꯭ꯔꯥ? ꯑꯩꯅ ꯇꯧꯔꯤꯁꯤ ꯀꯩꯅꯣ?" ꯍꯥꯏꯅ ꯍꯥꯏꯅ ꯉꯁꯥꯏ ꯃꯥꯅ ꯇꯧꯈꯤꯕ ꯃꯤꯅꯝꯕ ꯊꯕꯛ ꯈꯨꯗꯤꯡ ꯑꯗꯨ ꯎꯔꯛꯂꯦ ꯃꯤꯠ ꯑꯗꯨꯗ꯫ ꯅꯨꯡꯊꯤꯜ ꯄꯨꯡ 3 ꯍꯦꯜꯂꯛꯄ ꯑꯗꯨꯋꯥꯏꯗ ꯃꯍꯥꯛ ꯑꯁꯤ ꯍꯤꯌꯥꯏꯔꯦꯜꯒ ꯃꯥꯒ ꯎꯅꯁꯤ ꯍꯥꯏꯅ ꯂꯣꯟꯅ ꯃꯃꯥ ꯈꯪꯍꯟꯗ ꯄꯥꯏꯕ ꯐꯣꯟ ꯑꯗꯨ ꯄꯥꯎ ꯐꯥꯎꯅꯩ꯫ ꯇꯨꯏꯁꯟ ꯆꯠꯄ ꯁꯥꯗꯨꯅ ꯐꯤꯔꯣꯜ ꯈꯔ ꯃꯍꯥꯛ ꯍꯥꯞꯄꯤ꯫ ꯄꯨꯟꯁꯤꯒꯤ ꯑꯍꯥꯟꯕ ꯊꯕꯛꯅꯤ ꯃꯥꯅ ꯇꯧꯔꯤꯕꯁꯤ, ꯑꯁꯨꯝꯅ ꯑꯃꯨꯛ ꯐꯥꯎꯕ ꯇꯧꯕ ꯅꯠꯇꯦ꯫ ꯅꯨꯡꯁꯤꯕꯒꯤ ꯃꯍꯥꯎ ꯈꯪꯅꯤꯡꯕ, ꯅꯨꯡꯁꯤꯕꯁꯤ ꯀꯔꯤꯅꯣ ꯍꯥꯏꯅ ꯈꯪꯗ꯭ꯔꯤꯕꯅꯤꯅ, ꯃꯉꯣꯟꯗꯒꯤ ꯈꯔ ꯍꯟꯕ ꯅꯨꯄꯥꯒ ꯑꯣꯏꯔꯦ꯫ ꯅꯨꯄꯥꯁꯤꯅ ꯈꯔ ꯗꯞ ꯇꯧꯔꯛꯄꯗ ꯃꯥꯅ ꯂꯣꯏꯅ ꯌꯥꯔꯝꯃꯤ꯫ ꯃꯦꯂꯩꯗꯣ ꯑꯁꯨꯝ ꯇꯧꯅ ꯌꯨꯝ ꯑꯗꯨꯗꯒꯤ ꯃꯃꯥ ꯃꯦꯝꯆꯥꯅ ꯍꯣꯇꯦꯜꯒꯤ ꯊꯕꯛ ꯈꯔ ꯆꯤꯜꯂꯤꯉꯩ ꯑꯗꯨꯗ ꯊꯣꯛꯂꯛꯇꯨꯅ ꯅꯨꯄꯥ ꯑꯗꯨꯅ ꯃꯥꯕꯨ ꯀꯥꯔ ꯑꯗꯨꯗ ꯉꯥꯏꯗꯨꯅ ꯂꯩꯔꯝꯃꯤ꯫ ꯍꯤꯌꯥꯏꯔꯦꯜ ꯌꯥꯝꯅ ꯉꯥꯎꯁꯤꯟꯅꯕ, ꯅꯨꯄꯤꯕꯨ ꯀꯩꯁꯨ ꯂꯩꯇꯅ ꯈꯟꯕ ꯃꯤꯁꯛ ꯑꯃꯅꯤ꯫ ꯑꯗꯨꯕꯨ ꯅꯨꯄꯤ ꯃꯃꯥꯡꯗ ꯑꯐ ꯁꯥꯕ ꯃꯤꯁꯛꯅꯤ꯫ ꯑꯉꯥꯡ ꯑꯣꯏꯔꯤꯕꯤ ꯃꯦꯂꯩꯁꯅꯥ ꯑꯁꯤꯅ ꯃꯥꯕꯨ ꯊꯃꯣꯏ ꯁꯦꯡꯅ ꯅꯨꯡꯁꯤꯕ ꯎꯕꯗ ꯃꯍꯥꯛ ꯌꯥꯔꯅꯤ ꯈꯜꯂꯤ꯫ ꯑꯗꯨꯅ ꯆꯥꯟꯁ ꯂꯧꯕꯅꯤ꯫ ꯀꯥꯔ ꯃꯅꯨꯡꯗ ꯍꯤꯌꯥꯏꯔꯦꯜ ꯍꯔꯥꯎꯅ ꯅꯨꯄꯤꯗꯨꯕꯨ ꯌꯦꯡꯅ ꯍꯥꯏꯔꯝꯃꯤ, "ꯃꯦꯂꯩ, ꯉꯁꯤꯗꯤ ꯅꯪꯁꯦ ꯅꯍꯥꯟꯈꯩꯗꯒꯤ ꯌꯥꯝ ꯐꯖꯩ꯫ ꯑꯩꯗꯤ ꯅꯪꯁꯦ ꯑꯩꯅ ꯍꯥꯏꯕ ꯇꯥꯕꯤꯗꯕꯤ ꯑꯩꯒꯤ ꯅꯥꯛꯇ ꯂꯥꯛꯂꯔꯣꯏꯗ꯭ꯔꯥ ꯍꯥꯏꯅ ꯈꯜꯂꯨꯕꯅꯤ꯫ ꯑꯗꯨꯕꯨ ꯅꯪ ꯑꯩꯁꯦ ꯇꯁꯦꯡꯅ ꯅꯨꯡꯁꯤ ꯍꯥꯏꯕ ꯈꯪꯉꯤ꯫ ꯅꯪꯅ ꯑꯩꯅ ꯍꯥꯏꯕ ꯋꯥ ꯂꯧꯗꯨꯅ ꯍꯔꯥꯎ ꯍꯔꯥꯎ ꯑꯩꯒꯤ ꯅꯥꯛꯇ ꯂꯥꯛꯄ ꯌꯥꯝ ꯄꯦꯟꯖꯩ ꯑꯩꯒꯤ ꯊꯃꯣꯏꯁꯦ꯫" ꯃꯦꯂꯩꯁꯅꯥ ꯅꯨꯄꯥ ꯑꯁꯤꯅ ꯃꯥꯒꯤ ꯃꯐꯝꯗ ꯎꯠꯂꯤꯕ ꯀꯌꯥ ꯑꯁꯤ ꯇꯧꯁꯤꯟꯅꯕꯅꯤ ꯍꯥꯏꯕ ꯃꯥ ꯈꯪꯗꯕꯅꯤꯅ ꯄꯨꯝꯅꯃꯛ ꯑꯁꯤ ꯊꯥꯖꯔꯝꯃꯤ꯫ ꯑꯗꯨꯅ ꯃꯥꯁꯨ ꯃꯣꯃꯣꯟ ꯇꯧꯅ, "ꯀꯩꯒꯤꯅꯣ ꯈꯪꯗꯦ, ꯑꯩꯁꯦ ꯅꯪꯅꯕꯨ ꯍꯥꯏꯔꯗꯤ ꯍꯦꯛꯇ ꯌꯥꯅꯤꯡꯕ ꯐꯥꯎꯏ꯫ ꯀꯩꯒꯨꯝꯕ ꯌꯥꯗ꯭ꯔꯒ ꯍꯦꯛꯇ ꯊꯃꯣꯏꯁꯦ ꯂꯩꯇꯥꯐꯝ ꯈꯪꯗꯦ꯫ ꯑꯗꯨ ꯇꯥꯏ ꯍꯥꯏꯔꯦ, ꯈꯨꯜ ꯊꯪꯅꯕꯁꯤꯗ ꯃꯤꯅ ꯑꯩꯕꯨ ꯇꯧꯉꯝꯕꯤ ꯑꯉꯥꯡꯅꯤ ꯍꯥꯏꯈꯤꯗ꯭ꯔꯥ ꯍꯥꯏꯅ ꯄꯥꯈꯠꯄ ꯑꯃꯗꯤ ꯄꯣꯛꯆꯩ꯫ ꯃꯁꯤ ꯅꯠꯇꯕ ꯑꯩꯁꯨ ꯅꯪꯒꯤꯅꯤ ꯍꯥꯏꯔꯒꯗꯤ ꯇꯧꯕ ꯉꯝꯂꯣꯏꯗꯕ ꯑꯝꯇ ꯂꯩꯇꯦ꯫" ꯃꯕꯨꯛꯅꯤꯡ ꯑꯗꯨꯗ ꯌꯥꯏꯔꯦꯜ ꯃꯥꯅ ꯇꯧꯒꯦ ꯍꯥꯏꯅ ꯈꯜꯂꯤꯕꯁꯤ ꯇꯧꯕ ꯉꯝꯂꯅꯤ ꯍꯥꯏꯅ ꯈꯜꯂꯤ꯫ ꯑꯗꯨꯅ ꯃꯥꯏꯊꯣꯡ ꯑꯗꯨꯗ ꯃꯣꯃꯣꯟ ꯇꯧꯅ ꯃꯈꯥ ꯇꯥꯔꯛꯏ, "ꯅꯪꯒꯤ ꯑꯦꯛꯖꯥꯝ ꯂꯣꯏꯕꯒ ꯆꯦꯜꯂꯁꯦ ꯑꯩꯈꯣꯏꯅꯤ꯫ ꯑꯗꯨꯒ ꯅꯪ ꯃꯈꯥꯗꯣ ꯑꯩꯒꯤ ꯅꯥꯛꯇ ꯂꯩꯔꯒ ꯑꯗꯨꯝ ꯇꯝꯃꯨ꯫ ꯅꯪꯒꯤꯗꯃꯛ ꯑꯩꯅ ꯑꯣꯏꯅ ꯍꯣꯠꯅꯔꯒꯦ꯫ ꯅꯪꯒꯤ ꯏꯃꯥꯗ ꯍꯦꯟꯅ ꯑꯋꯥꯕ ꯄꯤꯔꯅꯨ꯫" ꯑꯉꯥꯡ ꯑꯣꯏꯔꯤꯕꯤ ꯃꯦꯂꯩꯁꯅꯥ ꯑꯗꯨꯗꯤ ꯌꯥꯏꯔꯦꯜ ꯃꯥꯅ ꯑꯁꯨꯝꯅ ꯍꯥꯏꯔꯛꯄꯗ ꯃꯥꯕꯨ ꯑꯋꯣꯏꯒꯤ ꯅꯨꯡꯁꯤꯕꯅꯤ ꯍꯥꯏꯅ ꯈꯜꯂꯤ ꯋꯥꯈꯜ ꯑꯗꯨꯗ, ꯇꯁꯦꯡꯅ ꯍꯥꯏꯔꯒꯗꯤ꯫ ꯑꯗꯨꯅ ꯅꯨꯄꯥ ꯃꯥꯕꯨ ꯍꯦꯟꯅ ꯍꯦꯟꯅ ꯅꯨꯡꯁꯤꯕ ꯑꯃ ꯄꯣꯛꯆꯩ꯫ ꯅꯨꯃꯤꯠ ꯊꯥ ꯎꯕ ꯍꯥꯜꯂꯤꯕ ꯃꯥꯒꯤ ꯃꯊꯛ ꯊꯣꯡꯕ ꯃꯤꯅꯤ ꯋꯥꯈꯜ ꯑꯗꯨꯗ ꯀꯔꯤ ꯈꯜꯂꯤ ꯍꯥꯏꯕꯗꯨꯗꯤ ꯈꯪꯕ ꯅꯠꯇꯦ꯫ ꯑꯁꯨꯝ ꯂꯦꯞꯇꯅ ꯒꯥꯔꯤꯗꯨ ꯊꯧꯔꯛꯄꯅ ꯍꯧꯖꯤꯛꯇꯤ ꯃꯈꯣꯏ ꯑꯗꯨ ꯍꯣꯇꯦꯜ ꯌꯥꯝꯅ ꯐꯖꯕ ꯑꯃꯒꯤ ꯃꯃꯥꯡꯗ ꯈꯥꯝꯃꯤ ꯒꯥꯔꯤ ꯑꯗꯨ꯫ ꯒꯥꯔꯤꯗꯨꯅ ꯈꯥꯝꯂꯕꯗ ꯃꯤꯂꯩꯁꯅꯥꯗꯨ ꯇꯞꯅ, "ꯌꯧꯔꯕ? ꯀꯩꯗꯧꯕꯅꯣ ꯇꯥ ꯌꯥꯏꯔꯦꯜ ꯃꯣꯏꯒꯤ ꯍꯣꯇꯦꯜ ꯐꯖꯕꯁꯤꯗꯗꯤ? ꯑꯩꯗꯤ ꯀꯨꯏꯅ ꯂꯩꯕ ꯌꯥꯔꯣꯏꯌꯦ꯫ ꯇ꯭ꯌꯨꯁꯟ ꯆꯠꯄ ꯁꯥꯔꯒꯅꯦ ꯑꯩꯅ ꯂꯥꯛꯏꯁꯦ꯫ ꯍꯣꯔꯦꯟ ꯑꯃꯨꯛ ꯏꯃꯥꯅ ꯐꯥꯔꯒꯗꯤ ꯑꯩ ꯆꯩ ꯆꯥꯅꯤꯕ꯫" ꯌꯥꯏꯔꯦꯜ ꯇꯞꯅ, "ꯀꯩꯁꯨ ꯀꯨꯏꯔꯣꯏ, ꯀꯩꯅꯣꯝ ꯆꯥꯔꯒ ꯑꯗꯨꯝ ꯐꯠ ꯍꯟꯗꯣꯏꯅꯤ꯫ ꯅꯣꯏ ꯃꯃꯥꯅ ꯅꯉꯣꯟꯗ ꯐꯨꯔꯒ ꯑꯩꯅ ꯅꯨꯡꯉꯥꯏꯕ ꯍꯧꯅꯗꯦ꯫ ꯑꯗꯨꯅ ꯑꯩꯅ ꯍꯦꯟꯅ ꯈꯪꯅ ꯇꯧꯗꯣꯏꯅꯤ꯫" ꯍꯣꯏ ꯍꯥꯏꯅ ꯄꯥꯈꯪ ꯑꯃꯗꯤ ꯂꯩꯁꯥ ꯃꯆꯥ ꯅꯨꯡꯁꯤꯕ ꯀꯔꯤꯅꯣ ꯈꯪꯗ꯭ꯔꯤꯕꯤ ꯑꯗꯨ ꯍꯣꯇꯦꯜ ꯑꯗꯨꯗ ꯄꯨꯟꯅ ꯆꯪꯂꯛꯂꯤ꯫ ꯐꯅ ꯂꯩꯇꯕ ꯑꯃ ꯑꯣꯏꯔꯕꯁꯨ ꯒꯞ ꯇꯧꯅ ꯍꯤꯡꯂꯛꯄꯅꯤ꯫ ꯑꯗꯨꯅ ꯍꯣꯇꯦꯜ ꯑꯗꯨꯗ ꯃꯥꯒꯤ ꯈꯪꯅꯕ ꯃꯤꯅ ꯇꯧꯔꯒ ꯔꯨꯝ ꯑꯃ ꯔꯤꯖꯥꯔꯚ ꯇꯧꯈ꯭ꯔꯕꯅꯤ꯫ ꯑꯗꯨꯅ ꯆꯨꯝꯗ꯭ꯔꯤꯡ ꯆꯪꯂꯛꯂꯤ꯫ ꯃꯦꯂꯩꯁꯅꯥ ꯍꯣꯇꯦꯜ ꯑꯗꯨ ꯆꯪꯂꯛꯄꯗ ꯃꯁꯥꯗꯨ ꯌꯥꯝꯅ ꯀꯝꯐꯣꯔꯇꯦꯕꯜ ꯑꯣꯏꯗꯕ ꯑꯃꯗꯤ ꯄꯣꯛꯆꯩ꯫ ꯑꯗꯨꯕꯨ ꯍꯣꯏ ꯃꯥꯏ ꯍꯥꯏꯗꯦ꯫ ꯕꯦꯗ ꯑꯗꯨꯒꯤ ꯅꯥꯀꯜ ꯑꯣꯏꯔꯞ ꯆꯥꯅꯕ ꯀꯌꯥ ꯊꯝꯃꯤ꯫ ꯍꯦꯛ ꯎꯕꯗ ꯆꯥꯅꯤꯡꯕ ꯄꯣꯛꯄ ꯃꯇꯝꯒꯤ ꯂꯩꯁꯥꯕꯤ ꯃꯆꯥꯁꯤꯡꯅ ꯄꯥꯝꯖꯕ ꯉꯥꯛꯇꯅꯤ꯫ ꯃꯦꯂꯩꯁꯅꯥꯗꯣ ꯑꯃꯨꯛꯇꯪ ꯌꯥꯏꯔꯦꯜ ꯃꯉꯣꯟꯗ ꯌꯦꯡꯂꯝꯗꯨꯅ ꯆꯥꯅꯕ ꯂꯩꯔꯤꯕꯗꯣꯝꯗ ꯆꯪꯈꯤ꯫ ꯌꯥꯏꯔꯦꯜꯗꯨꯁꯨ ꯇꯞꯅ ꯏꯟꯅꯔꯛꯂꯤ꯫ ꯑꯗꯨꯒ, "ꯆꯥꯎ, ꯆꯥꯎ, ꯅꯪꯅ ꯆꯥꯅꯕ ꯉꯥꯛꯇꯅꯤ꯫" ꯃꯦꯂꯩꯁꯅꯥ ꯍꯔꯥꯎꯅ ꯐꯃꯨꯡ ꯃꯁꯤꯗꯨꯗ ꯐꯝꯗꯨꯅ ꯆꯥꯅꯕꯗꯨꯕꯨ ꯆꯥꯕ ꯍꯧꯔꯝꯃꯤ꯫ ꯅꯛꯅ, ꯌꯥꯝ ꯅꯛꯅ ꯐꯝꯃꯤ ꯌꯥꯏꯔꯦꯜ, ꯑꯗꯨꯒ ꯃꯈꯨꯠ ꯑꯣꯏꯗꯨꯅ ꯅꯨꯄꯤꯗꯨꯒꯤ ꯐꯩꯒꯟ ꯑꯗꯨꯗ ꯇꯞꯅ ꯊꯦꯡꯂꯛꯏ꯫ ꯈꯪꯌꯦꯡ ꯌꯦꯡꯉꯤ ꯅꯨꯄꯤꯗꯨ ꯅꯨꯄꯥꯗꯨꯗ꯫ ꯃꯤꯍꯨꯜꯒꯤ ꯈꯣꯡꯖꯤꯜ ꯑꯗꯨ ꯇꯤꯡ ꯇꯤꯡ ꯆꯣꯡꯂꯛꯄ ꯍꯧꯏ꯫ ꯃꯇꯧ ꯑꯗꯨꯗ ꯚꯥꯞ ꯇꯥꯔꯗꯨꯅ ꯌꯥꯏꯔꯦꯜ ꯅꯣꯛꯃꯤ ꯅꯣꯛꯃꯤ ꯇꯧꯅ ꯋꯥ ꯉꯥꯡꯂꯛꯏ꯫ "ꯁꯦ, ꯋꯥ ꯍꯥꯏꯒꯦ ꯃꯨꯟꯅ ꯇꯥꯎ꯫ ꯅꯪ ꯑꯗꯨꯝ ꯆꯥꯎ꯫ ꯅꯪꯅ ꯆꯥꯅꯕ ꯅꯪꯒꯤ ꯑꯄꯥꯝꯕ ꯈꯪꯅ ꯑꯩꯅ ꯑꯣꯔꯗꯔ ꯇꯧꯔꯕꯅꯤ꯫ ꯑꯩꯁꯦ ꯑꯉꯥꯡ ꯅꯠꯇ꯭ꯔꯦ, ꯅꯉꯣꯟꯗꯒꯤ ꯌꯥꯝꯅ ꯍꯜꯂꯤꯕ ꯃꯤꯅꯤ꯫ ꯑꯩ ꯃꯤꯠ ꯉꯥꯎꯗꯦ꯫ ꯑꯗꯨꯅ ꯑꯩ ꯅꯪꯕꯨ ꯑꯩꯒꯤ ꯅꯨꯄꯤ ꯑꯣꯏꯔꯒꯦ ꯍꯥꯏꯅ ꯆꯞ ꯌꯨꯡꯅ ꯂꯦꯞꯄꯦ ꯃꯦꯂꯩ꯫ ꯑꯗꯨꯅ ꯅꯪꯒꯤ ꯑꯦꯛꯖꯥꯝ ꯂꯣꯏꯕꯒ ꯅꯪ ꯑꯩꯒꯤ ꯅꯥꯛꯇ ꯂꯩꯗꯣꯏꯅꯤ꯫ ꯊꯥ 3ꯃꯨꯛꯈꯛ ꯉꯥꯏꯔꯦꯗꯅ꯫ ꯑꯗꯨꯅ ꯅꯪ ꯑꯩꯒꯤ ꯅꯨꯡꯁꯤꯕꯁꯦ ꯍꯦꯟꯅ ꯃꯔꯤ ꯆꯦꯠꯅꯅꯕ ꯅꯪꯒꯤ ꯍꯛꯆꯥꯡ ꯊꯋꯥꯏ ꯄꯨꯝꯅꯃꯛ ꯉꯁꯤ ꯑꯩꯉꯣꯟꯗ ꯁꯤꯟꯅꯔꯣ꯫ ꯄꯨꯟꯁꯤꯒꯤ ꯑꯋꯥꯕ ꯀꯌꯥ ꯑꯄꯥꯝꯕꯁꯦ ꯑꯩꯒꯤ ꯑꯣꯏꯔꯤꯕꯤ ꯅꯪꯅ ꯑꯃꯨꯛꯇ ꯂꯣꯏꯅ ꯀꯣꯛꯍꯜꯂꯨꯕ꯫" ꯍꯪꯒꯣꯏꯕ ꯋꯥ ꯑꯁꯤ ꯀꯔꯤꯅꯣ ꯍꯥꯏꯕꯗꯤ ꯈꯪꯏ, ꯂꯩꯁꯥꯕꯤ ꯐꯥꯔꯕꯅꯤ꯫ ꯑꯗꯨꯕꯨ ꯃꯤꯑꯣꯏꯕꯒꯤ ꯑꯍꯣꯡꯕ ꯅꯥꯏꯕ ꯋꯥꯈꯜ ꯍꯥꯏꯕꯁꯤꯃꯗꯤ ꯑꯉꯥꯡ ꯑꯣꯏꯔꯤꯕꯤ ꯃꯍꯥꯛꯅ ꯃꯤꯀꯨꯞ ꯑꯁꯤꯗ ꯚꯥꯞ ꯑꯣꯏꯗ꯭ꯔꯤ꯫ ꯑꯗꯨꯅ ꯃꯦꯂꯩꯁꯅꯥ ꯇꯞꯅ ꯈꯨꯝꯃꯤ꯫ "ꯑꯗꯨꯕꯨ ꯇꯥ ꯌꯥꯏꯔꯦꯜ, ꯅꯨꯄꯤ ꯑꯣꯏꯕꯒꯤ ꯃꯄꯣꯛꯇ ꯄꯣꯛꯂꯨꯕꯅꯤꯅ ꯍꯩꯔꯥꯡ ꯑꯃ ꯆꯥꯔꯕꯗꯤ ꯈꯣꯏꯁꯤꯈꯥꯗ ꯃꯔꯨ ꯍꯣꯟꯒꯦ ꯍꯥꯏꯔꯛꯀꯅꯤ꯫ ꯃꯇꯝ ꯑꯗꯨꯗ ꯀꯝꯗꯧꯕ? ꯑꯩꯗꯤ ꯑꯉꯥꯡ ꯑꯣꯏꯔꯤꯕꯁꯤꯗꯤ ꯑꯩ ꯌꯥꯝꯅ ꯄꯥꯈꯠꯂꯤ꯫ ꯑꯩ ꯅꯪꯕꯨ ꯅꯨꯡꯁꯤꯗꯕ ꯅꯠꯇꯦ, ꯑꯗꯨꯕꯨ ꯅꯪ ꯋꯥꯐꯝ ꯑꯗꯨꯃꯗꯤ ꯍꯥꯏꯅꯨꯕ꯫ ꯑꯩꯒꯤ ꯆꯠꯀꯗꯕ ꯄꯨꯟꯁꯤ ꯌꯥꯝꯅ ꯋꯥꯠꯂꯤ꯫ ꯅꯪꯗꯤ ꯑꯍꯜꯅꯤ ꯐꯩ, ꯑꯩꯗꯤ ꯀꯝꯗꯧꯅꯤ?" "ꯅꯪꯒꯤꯗꯃꯛ ꯑꯩꯅ ꯂꯦꯞꯂꯤꯕꯁꯤꯗꯤ, ꯃꯦꯂꯩ꯫ ꯅꯪ ꯀꯔꯤꯒꯤ ꯑꯩꯕꯨ ꯊꯥꯖꯗꯦ? ꯑꯩꯕꯨ ꯅꯪ ꯅꯠꯇꯕ ꯅꯨꯄꯤ ꯀꯅꯥꯒ ꯀꯧꯅꯩ? ꯑꯦꯛꯖꯥꯝ ꯂꯣꯏꯕ ꯅꯨꯃꯤꯠꯇ ꯅꯪ ꯑꯩ ꯆꯦꯜꯂꯁꯤ꯫ ꯃꯗꯨ ꯑꯣꯏꯔꯕꯗꯤ ꯅꯪꯒꯤ ꯑꯋꯥꯕ ꯑꯩꯅ ꯀꯣꯛꯍꯟꯒꯅꯤ꯫ ꯃꯗꯨꯒꯤꯗꯃꯛ ꯅꯪ ꯀꯩꯒꯤ ꯆꯤꯡꯅꯔꯤ? ꯅꯪꯒꯤꯗꯃꯛ ꯄꯨꯟꯁꯤ ꯆꯨꯞꯄ ꯂꯦꯞꯀꯅꯤ꯫ ꯑꯩꯕꯨ ꯊꯥꯖꯧ꯫ ꯀꯗꯥꯏ? ꯁꯤ, ꯑꯩꯅ ꯍꯥꯏꯕ ꯋꯥꯁꯤ ꯌꯥꯔꯨꯕ꯫ ꯑꯩꯕꯨ ꯑꯃꯨꯛꯇ ꯑꯋꯥꯕ ꯑꯔꯥꯝ ꯈꯧꯔꯥꯡꯕꯁꯦ, ꯁꯦ, ꯅꯪꯅ ꯀꯣꯛꯍꯟꯕꯤꯔꯣ꯫" ꯋꯥꯍꯩ ꯑꯁꯤꯃꯒ ꯏꯔꯣꯏꯅꯅ ꯅꯨꯄꯤꯗꯨꯒꯤ ꯃꯃꯥꯏꯗꯨ ꯃꯥꯅ ꯄꯥꯏꯔꯒ ꯃꯉꯣꯟꯗ ꯁꯠ ꯑꯣꯟꯁꯤꯜꯍꯜꯂꯤ꯫ ꯅꯨꯄꯤ ꯃꯆꯥꯗꯨ ꯃꯃꯤꯠ ꯎꯏꯁꯤꯟꯗꯨꯅ ꯂꯩ꯫ ꯑꯌꯥꯕ ꯄꯤꯔꯕꯣꯏ ꯋꯥꯍꯩ ꯑꯃ, ꯌꯥꯅꯤꯡꯗꯕꯒꯤ ꯋꯥꯍꯩ ꯃꯆꯦꯠ ꯑꯃ ꯍꯥꯏꯈꯤꯗ꯭ꯔꯦ꯫ ꯕꯁꯟꯇꯒꯤ ꯑꯍꯤꯡ ꯃꯃꯩꯗ ꯊꯥꯕꯜꯅ ꯏꯄꯣꯝ ꯍꯧꯔꯛꯄ ꯊꯥꯕꯂꯩ ꯃꯍꯥꯛꯅ ꯍꯔꯥꯎ ꯇꯌꯥꯝꯕ꯫ ꯂꯩꯔꯥꯡꯒꯤ ꯂꯩꯀꯥꯗ ꯈꯣꯏꯃꯨꯅ ꯇꯣꯡ, ꯈꯧꯕꯨꯝ ꯊꯟꯅ ꯂꯩꯍꯤ ꯃꯍꯥꯛꯄꯨ ꯊꯛꯄ꯫ ꯂꯩꯔꯥꯡ ꯃꯥꯅꯁꯨ ꯂꯩꯍꯤ ꯃꯥꯕꯨ ꯄꯤꯊꯛꯄꯗ ꯍꯔꯥꯎꯖꯕ꯫ ꯇꯔꯪ ꯇꯔꯪꯕ ꯂꯨꯔꯨꯕ ꯏꯁꯤꯡ ꯏꯄꯥꯛꯇ ꯀꯪꯉꯥ ꯂꯥꯕ ꯑꯃꯣꯝꯅ ꯉꯛꯀ ꯉꯛꯀ ꯊꯦꯡꯅ ꯀꯅꯥꯕꯨꯁꯨ ꯎꯗ ꯃꯈꯣꯏ ꯑꯅꯤꯒꯤ ꯁꯪꯁꯥꯔꯗ ꯅꯨꯡꯉꯥꯏꯕ ꯋꯥꯈꯜ ꯑꯃꯗ ꯇꯥꯎꯕ꯫ ꯃꯕꯨꯡꯉꯣꯒꯤ ꯅꯨꯡꯁꯤꯔꯕ ꯕꯥꯔꯁꯤꯒꯤ ꯁꯨꯔꯗ ꯃꯕꯦꯝꯃꯁꯤꯡꯅ ꯅꯨꯡꯉꯥꯏꯅ ꯇꯥꯎꯕꯒꯨꯝ ꯃꯄꯨꯡ ꯐꯥꯔꯕ ꯂꯩꯔꯥꯡ ꯑꯗꯨ ꯉꯁꯤꯗꯤ ꯇꯁꯦꯡꯕ ꯂꯩꯔꯥꯡ ꯑꯣꯏꯈꯤꯗ꯭ꯔꯦ꯫ ꯂꯩꯔꯥꯡ ꯂꯩꯀꯥ ꯁꯦꯠꯊꯔꯦ꯫ ꯄꯨꯡ ꯈꯔꯒꯤ ꯃꯇꯨꯡꯗꯅꯤ ꯆꯠꯅꯕ ꯍꯥꯏꯅ ꯁꯦꯝ ꯁꯥꯏ ꯃꯦꯂꯩꯁꯅꯥꯗꯨ꯫ ꯋꯥꯈꯜ ꯅꯨꯡꯉꯥꯏꯐꯝ ꯑꯃ ꯈꯪꯗꯦ, ꯃꯁꯥꯗꯨ ꯀꯣꯛ ꯉꯥꯎꯔꯤ ꯉꯥꯎꯔꯤ ꯌꯥꯝ ꯆꯣꯛꯊꯕ ꯑꯃꯒꯨꯝ ꯇꯧꯏ꯫ ꯌꯥꯏꯔꯦꯜ ꯃꯁꯥꯗꯨ ꯌꯥꯝꯅ ꯈꯦꯡꯕ ꯑꯃ ꯄꯣꯛꯆꯩ꯫ ꯅꯨꯄꯤ ꯃꯆꯥꯗꯨꯅ ꯐꯃꯨꯡ ꯑꯗꯨꯗ ꯂꯨꯛꯊꯅ ꯐꯝꯂꯤꯕꯗꯨꯕꯨ ꯎꯔꯒ, "ꯀꯩꯁꯨ ꯆꯤꯡꯅꯒꯅꯨ, ꯑꯩ ꯅꯪꯒꯤꯗꯃꯛ ꯃꯇꯝ ꯆꯨꯞꯄꯗ ꯂꯦꯞꯀꯅꯤ꯫ ꯂꯥꯛꯑꯣ, ꯉꯁꯤꯒꯤ ꯑꯣꯏꯅꯗꯤ ꯌꯨꯝꯗ ꯍꯜꯂꯁꯤ꯫ ꯅꯪꯁꯨ ꯊꯦꯡꯅ ꯍꯜꯂꯗꯤ ꯍꯣꯔꯦꯟ ꯏꯃꯥꯍꯣꯏꯅ ꯑꯃꯨꯛ ꯆꯩꯕꯤꯅꯤ꯫" ꯑꯁꯤ ꯍꯥꯏꯅ ꯊꯦꯝꯗꯨꯅ ꯃꯍꯥꯛꯄꯨ ꯌꯨꯝꯂꯣꯝꯗ ꯄꯨꯔꯛꯄꯅꯤ꯫ ꯑꯍꯥꯟꯕ ꯊꯃꯣꯏ ꯑꯗꯨꯅ ꯅꯨꯡꯁꯤꯕ ꯑꯃ ꯑꯣꯏꯕꯅ ꯋꯥꯍꯩ ꯈꯨꯗꯤꯡ, ꯃꯇꯧ ꯈꯨꯗꯤꯡ ꯂꯣꯏꯅ ꯍꯦꯛ ꯊꯥꯖꯕꯅꯤ꯫ ꯉꯁꯤꯒꯤ ꯊꯧꯗꯣꯛ ꯑꯗꯨꯕꯨ ꯅꯤꯡꯁꯤꯡꯗꯨꯅ ꯃꯦꯂꯩꯁꯅꯥꯗꯨ ꯃꯪꯗꯨꯅ ꯂꯩꯔꯤꯉꯩ, ꯃꯃꯥꯅ ꯃꯅꯥꯛꯇ ꯂꯦꯞꯇꯨꯅ ꯀꯧꯕꯗꯨ ꯐꯥꯎꯕ ꯇꯥꯗꯦ꯫ ꯃꯃꯥꯅ ꯃꯁꯥ ꯊꯦꯡꯂꯛꯄꯗꯨꯗ ꯏꯈꯪ ꯈꯪꯅ ꯃꯃꯥꯗ ꯌꯦꯡꯉꯤ꯫ ꯃꯦꯝꯆꯥ, ꯃꯆꯥꯅꯨꯄꯤꯒꯤ ꯃꯇꯧ ꯍꯟꯗꯛ ꯃꯔꯛ ꯍꯣꯡꯂꯛꯄ ꯃꯑꯣꯡ ꯑꯁꯤꯗ ꯈꯔ ꯆꯤꯡꯅꯩ, ꯑꯗꯨꯕꯨ ꯆꯤꯡꯅꯕ ꯌꯥꯕꯒꯤ ꯏꯚꯤꯗꯦꯟꯁ ꯂꯩꯇꯦ꯫ ꯇꯞꯅ ꯃꯆꯥ ꯌꯦꯡꯅ ꯍꯥꯏꯔꯝꯃꯤ, "ꯃꯦꯂꯩ, ꯀꯩꯗꯧꯔꯦ? ꯅꯪ ꯀꯩꯗꯧꯔꯒꯦ? ꯍꯥ? ꯀꯩꯒꯤꯅꯣ ꯅꯪꯅ ꯃꯪꯗꯨꯅ ꯂꯩꯔꯤꯕꯗꯨꯕꯨ? ꯀꯔꯤꯒꯤꯅꯣ ꯍꯥꯏꯕ? ꯅꯪ ꯀꯩꯅꯣꯝꯃ ꯇꯧꯕ ꯃꯥꯜꯂꯤ ꯉꯔꯥꯡ ꯅꯍꯥꯟꯗꯒꯤ꯫" ꯃꯦꯂꯩꯁꯅꯥ ꯃꯃꯥꯅ ꯈꯪꯈꯤꯕ ꯇꯥꯔꯦ ꯍꯥꯏꯅ ꯈꯟꯗꯨꯅ ꯀꯩꯁꯨ ꯇꯧꯗꯕ ꯁꯥꯗꯨꯅ ꯍꯥꯏꯔꯛꯏ, "ꯀꯩꯁꯨ ꯇꯧꯗꯦꯗ ꯏꯃꯥ, ꯑꯩꯕꯨ ꯀꯩꯗꯧꯗꯣꯏꯅꯣ? ꯁꯨꯝ ꯑꯦꯛꯖꯥꯝꯒ ꯀꯨꯏꯗꯕꯒ ꯀꯩꯒ ꯃꯪꯗꯨꯅ ꯂꯩꯔꯤꯕꯁꯤꯅꯤ꯫" "ꯑꯋꯥꯕ, ꯈꯜꯂꯣꯏꯗꯕ ꯋꯥꯈꯜ ꯈꯟꯒꯅꯨ꯫ ꯑꯩꯅ ꯍꯥꯏꯔꯤꯁꯤ ꯏꯆꯥꯒꯤꯗꯃꯛꯅꯤ꯫ ꯅꯃꯥꯏꯅ ꯋꯥꯗꯅꯕ ꯂꯣꯏꯅ ꯇꯧꯒꯅꯤ꯫ ꯅꯪ ꯄꯥꯕ ꯂꯩꯇ꯭ꯔꯦ ꯍꯥꯏꯗꯅ ꯏꯆꯥꯒꯤ ꯑꯋꯥꯠꯄ ꯃꯃꯥꯅ ꯂꯩꯍꯜꯂꯣꯏꯌꯦ꯫ ꯚꯥꯞ ꯇꯥꯕ꯭ꯔꯣ ꯏꯃꯥꯅ ꯍꯥꯏꯔꯤꯕꯁꯦ?" "ꯍꯣꯏꯕ ꯏꯃꯥ, ꯅꯆꯥ ꯑꯩ ꯂꯣꯏꯅ ꯈꯪꯉꯦ, ꯀꯩꯗꯧꯔꯒꯦ?" "ꯍꯣꯏ, ꯍꯣꯏ, ꯑꯗꯨꯗꯤ ꯏꯃꯥ ꯆꯥꯛ ꯊꯣꯡꯅꯕ ꯇꯧꯔꯨꯒꯦ꯫ ꯅꯪ ꯉꯥꯏꯍꯥꯛ ꯄꯣꯊꯥꯔꯒꯅꯦ ꯂꯥꯏꯔꯤꯛ ꯇꯧꯋꯣ꯫" ꯃꯦꯝꯆꯥ ꯃꯆꯥꯗ ꯋꯥꯍꯩ ꯈꯔꯁꯤ ꯍꯥꯏꯔꯝꯗꯨꯅ ꯔꯨꯝ ꯑꯗꯨꯗꯒꯤ ꯊꯣꯛꯈꯤ꯫ ꯃꯦꯂꯩꯁꯅꯥ ꯃꯥꯒꯤ ꯊꯣꯛꯄ ꯑꯃꯗ ꯃꯪꯗꯨꯅ ꯇꯨꯃꯤꯟꯅ ꯂꯩꯍꯧꯏ꯫ ꯃꯍꯧꯁꯥ ꯃꯥꯒꯤ ꯈꯣꯡꯆꯠꯅ ꯂꯦꯞꯄ ꯂꯩꯇꯅ ꯑꯁꯨꯝ ꯑꯁꯨꯝ ꯆꯠꯈꯤꯕꯅ ꯍꯧꯖꯤꯛꯇꯤ ꯊꯥ 2 ꯍꯧꯈ꯭ꯔꯦ꯫ ꯂꯣꯟꯅ ꯊꯝꯕ ꯌꯥꯗꯦ, ꯂꯣꯟꯅ ꯆꯥꯕ ꯑꯃ ꯑꯣꯏꯔꯕꯁꯨ꯫ ꯑꯗꯨꯅ ꯃꯦꯂꯩ ꯁꯅꯥꯗꯨꯒꯤ ꯈꯣꯏꯖꯤꯈꯥꯗ ꯂꯋꯥ ꯃꯔꯨ ꯍꯨꯟꯈ꯭ꯔꯦ꯫ ꯄꯂꯦꯝ ꯃꯃꯥ ꯑꯣꯏꯔꯤꯕꯤꯅ ꯈꯪꯒꯗ꯭ꯔꯥ ꯍꯥꯏꯅ ꯄꯥꯈꯠꯂꯦ꯫ ꯃꯦꯂꯩ ꯁꯅꯥ ꯃꯤꯀꯨꯞ ꯑꯃꯠꯇ ꯂꯩꯇꯥꯐꯝ ꯈꯪꯗ꯭ꯔꯦ꯫ ꯑꯗꯨꯕꯨ ꯇꯥꯠꯇꯤ ꯇꯧꯕ ꯇꯥꯇꯧꯕ ꯅꯨꯄꯥꯗꯨꯗꯤ ꯃꯥꯡꯕ ꯍꯧꯔꯦ꯫ ꯄꯥꯎ ꯅꯤꯡꯊꯤꯅ ꯐꯥꯎꯅꯕ ꯑꯃ ꯐꯪꯗ꯭ꯔꯦ꯫ ꯇꯁꯦꯡꯅ ꯍꯥꯏꯔꯒꯗꯤ ꯌꯥꯝꯅ ꯊꯃꯣꯏ ꯁꯣꯛꯂꯦ꯫ ꯃꯤꯑꯣꯏꯕꯒꯤ ꯍꯧꯅꯕꯤ, ꯑꯩꯅ ꯑꯩꯅ ꯐꯪꯂꯕ ꯀꯥꯟꯗꯗ ꯋꯥꯈꯜ ꯇꯥꯔꯛꯄꯗꯨ ꯃꯦꯂꯩ ꯁꯅꯥ ꯃꯉꯣꯟꯗ ꯊꯣꯛꯂꯦ꯫ ꯃꯁꯤ ꯃꯁꯤ ꯎꯪꯕꯁꯤꯅ ꯃꯥꯒꯤ ꯍꯩꯅꯕꯤ ꯑꯃ ꯑꯣꯏꯔꯦ꯫ ꯃꯆꯥꯒꯤ ꯃꯇꯧꯕꯨ ꯀꯨꯞꯅ ꯌꯦꯡꯂꯤꯕꯤ ꯃꯃꯥꯅ ꯃꯌꯦꯛ ꯁꯦꯡꯅ ꯈꯪꯂꯦ꯫ ꯑꯗꯨꯕꯨ ꯋꯥꯁꯛ ꯆꯦꯠꯄꯤ ꯃꯦꯂꯩ ꯁꯅꯥ ꯃꯃꯥꯗ ꯍꯧꯖꯤꯛ ꯐꯥꯎꯕ ꯍꯥꯏꯗꯦ꯫ ꯃꯍꯥꯛ ꯍꯤꯌꯥꯏꯔꯦꯜ ꯑꯗꯨꯒ ꯄꯥꯎ ꯐꯥꯎꯅꯅꯕ ꯀꯟꯅ ꯍꯣꯠꯅꯩ꯫ ꯑꯗꯨꯕꯨ ꯎꯆꯤꯟ ꯅꯥꯆꯤꯟ ꯄꯥꯎ ꯐꯥꯎꯅꯕ ꯐꯪꯂꯦ꯫ ꯅꯣꯡꯃ ꯅꯨꯃꯤꯗꯥꯡ ꯋꯥꯏꯔꯝ ꯑꯗꯨꯗ ꯍꯤꯌꯥꯏꯔꯦꯜ ꯑꯃꯗꯤ ꯃꯦꯂꯩ ꯁꯅꯥꯗꯨ ꯂꯝꯕꯤꯒꯤ ꯃꯇꯥꯏ ꯂꯝꯍꯥꯡ ꯑꯣꯏ ꯀꯔꯤ ꯑꯣꯏ ꯇꯧꯕ ꯃꯐꯝ ꯑꯃꯗ ꯎꯅꯗꯨꯅ ꯂꯩ꯫ ꯃꯦꯂꯩ ꯁꯅꯥꯗꯨ ꯃꯕꯨꯛꯅꯤꯡ ꯅꯨꯡꯁꯤ ꯄꯦꯟꯗꯕꯗꯨꯅ ꯍꯦꯟꯗꯨꯅ ꯀꯞꯉꯥꯡ ꯉꯥꯡꯏ꯫ "ꯅꯪꯕꯨ ꯅꯨꯡꯁꯤꯕꯒꯤ ꯅꯪ ꯉꯥꯏꯕ ꯌꯥꯔꯒ ꯀꯩꯒꯤ ꯑꯩꯉꯣꯟꯗ ꯃꯤꯅꯝꯃꯤꯅꯣ? ꯀꯩꯒꯤ ꯅꯪ ꯑꯩꯉꯣꯟꯗꯒꯤ ꯂꯣꯠꯅꯕ ꯍꯣꯠꯅꯔꯤꯅꯣ? ꯑꯩ ꯀꯌꯥ ꯋꯥꯏ ꯈꯪꯕ ꯅꯪꯒ ꯄꯥꯎ ꯐꯥꯎꯅꯗꯕꯗꯣ꯫ ꯍꯧꯖꯤꯛ ꯑꯩꯅ ꯂꯩꯔꯤꯕ ꯐꯤꯕꯝꯁꯤꯗ ꯑꯩ ꯀꯔꯝꯅ ꯌꯨꯝꯗ ꯂꯩꯌꯣ ꯍꯥꯏꯅꯣ? ꯑꯩ ꯀꯃꯥꯏꯅ ꯀꯨꯏꯅ ꯂꯩꯗꯣꯏꯅꯣ? ꯇꯥ ꯍꯤꯌꯥꯏꯔꯦꯜ, ꯅꯪ ꯑꯩꯁꯦ ꯑꯉꯥꯡꯅꯦ ꯍꯥꯏꯅ ꯎꯁꯤꯠꯇꯕ, ꯊꯑꯣꯏꯗꯕ ꯇꯧꯒꯅꯨ꯫ ꯑꯩ ꯂꯩꯁꯥꯕꯤ ꯑꯣꯏꯗ꯭ꯔꯕꯅꯦ꯫ ꯑꯩ ꯃꯃꯥ ꯑꯣꯏꯔꯦ꯫ ꯅꯪꯒꯤ ꯌꯨꯝꯗ ꯑꯩꯕꯨ ꯄꯨꯕꯤꯔꯣꯕ꯫" ꯍꯤꯌꯥꯏꯔꯦꯜ ꯅꯨꯄꯤ ꯑꯁꯤ ꯊꯃꯣꯏ ꯁꯦꯡꯅ ꯅꯨꯡꯁꯤꯈꯤꯕ ꯃꯤ ꯅꯠꯇꯦ꯫ ꯑꯗꯨꯅ ꯅꯨꯄꯤꯁꯤꯅ ꯐꯅ ꯀꯞꯄ ꯑꯣꯏꯔꯕꯁꯨ ꯊꯃꯣꯏꯗ ꯅꯨꯡꯉꯥꯏꯇꯕ ꯑꯃ ꯍꯦꯛ ꯐꯥꯎꯗꯦ꯫ ꯇꯁꯦꯡꯅ ꯍꯤꯌꯥꯏꯔꯦꯜ ꯇꯞꯅ ꯍꯥꯏꯔꯛꯏ꯫ "ꯑꯩ ꯅꯉꯣꯟꯗ ꯃꯤꯅꯝꯕ ꯇꯧꯗꯦ ꯃꯦꯂꯩ꯫ ꯑꯩ ꯊꯕꯛꯅ ꯌꯥꯗꯕꯒꯤ ꯄꯥꯎ ꯐꯥꯎꯗꯕꯅꯤ꯫ ꯅꯪ ꯑꯩꯉꯣꯟꯗ ꯂꯥꯟꯅ ꯈꯟꯕꯗꯤ ꯇꯧꯒꯅꯨ꯫ ꯑꯩ ꯅꯪꯕꯨ ꯅꯨꯡꯁꯤ꯫ ꯑꯗꯨꯕꯨ ꯅꯪ ꯃꯇꯝ ꯈꯔꯗꯤ ꯂꯩ꯫ ꯑꯩ ꯃꯇꯥꯡ ꯈꯤꯇꯪ ꯆꯥꯗ꯭ꯔꯤꯌꯦ꯫" "ꯍꯧꯖꯤꯛꯄꯨ ꯃꯇꯥꯡ ꯆꯥꯗꯦ ꯍꯥꯏꯅ ꯂꯩꯊꯣꯛꯄ ꯌꯥꯕ ꯅꯠꯇꯦ꯫ ꯃꯤꯅ ꯈꯪꯅꯔꯒ ꯑꯩꯕꯨ ꯀꯔꯤꯅꯦ ꯍꯥꯏꯅ ꯍꯥꯏꯈꯤꯅꯤ꯫ ꯀꯩꯒꯤꯅꯣ ꯑꯗꯨꯛ ꯋꯥꯈꯜ ꯌꯥꯎꯗ꯭ꯔꯤꯕ? ꯌꯥꯔꯣꯏ, ꯑꯩꯗꯤ ꯌꯨꯝꯗ ꯍꯟꯕ ꯉꯝꯃꯣꯏ꯫ ꯑꯩ ꯌꯨꯝ ꯆꯠꯂꯣꯏ꯫ ꯅꯪꯒꯤ ꯅꯥꯛ ꯂꯥꯛꯀꯅꯤ꯫ ꯑꯩ ꯌꯨꯝꯗ ꯍꯟꯕ ꯉꯝꯃꯣꯏ꯫" ꯀꯞꯉꯥꯡ ꯉꯥꯡꯅ ꯃꯈꯥ ꯇꯥꯔꯛꯄꯅꯤ ꯃꯦꯂꯩ ꯁꯅꯥ ꯑꯗꯨꯅ꯫ ꯃꯇꯧ ꯑꯗꯨꯗ ꯍꯤꯌꯥꯏꯔꯦꯜ ꯁꯥꯎꯅꯤꯡꯕ ꯑꯣꯏꯔꯦ꯫ ꯑꯗꯨꯅ ꯇꯞꯅ ꯍꯥꯏꯔꯛꯏ꯫ "ꯑꯩꯁꯨ ꯄꯨꯔꯣꯏ ꯍꯥꯏꯕꯗꯤ ꯍꯥꯏꯗꯦ꯫ ꯃꯇꯝ ꯈꯔ ꯂꯩꯌꯨ ꯍꯥꯏꯕꯒꯤ ꯋꯥꯅꯤ꯫ ꯅꯠꯇ꯭ꯔꯒꯅ ꯅꯪ ꯅꯪꯒꯤ ꯑꯉꯥꯡ ꯑꯗꯣ ꯃꯥꯡꯍꯟꯈ꯭ꯔꯁꯤ꯫ ꯆꯍꯤ ꯈꯔ ꯋꯥꯏ ꯁꯪꯅ ꯑꯃꯨꯛꯇ ꯂꯩꯁꯤ꯫ ꯍꯧꯖꯤꯛ ꯑꯉꯥꯡ ꯌꯥꯎꯕꯒꯤ ꯃꯇꯝ ꯅꯠꯇꯦ꯫ ꯅꯪ ꯂꯥꯏꯔꯤꯛ ꯃꯈꯥ ꯇꯝꯈꯤꯗꯣꯏ ꯅꯠꯇ꯭ꯔꯣ?" ꯈꯪꯍꯧꯗꯦ, ꯈꯨꯄꯥꯛ ꯑꯗꯨꯅ ꯊꯥꯈꯤ ꯃꯤꯂꯩꯁꯅꯥ ꯑꯗꯨꯅ꯫ ꯌꯥꯏꯔꯦꯜ ꯅꯨꯄꯤꯗꯨꯗ ꯃꯨꯟꯅ ꯌꯦꯡꯗꯨꯅ ꯂꯩ꯫ ꯃꯤꯂꯩꯁꯅꯥ ꯀꯞꯇꯨꯅ ꯍꯥꯏꯔꯛꯏ, "ꯃꯗꯨ ꯍꯥꯏꯅꯕꯒꯤꯔꯣ ꯅꯪꯅ ꯑꯩꯕꯨ ꯇꯧꯁꯤꯟꯅꯗꯨꯅ ꯑꯩꯕꯨ ꯅꯈꯨꯠ ꯆꯜꯂꯤꯕ? ꯍꯥ? ꯅꯨꯄꯤ ꯑꯩꯈꯣꯏꯒꯤ ꯄꯨꯟꯁꯤꯕꯨ ꯅꯪꯅ ꯀꯩꯒꯤ ꯃꯃꯜ ꯂꯩꯇꯅ ꯈꯜꯂꯤꯅꯣ? ꯅꯨꯄꯤ ꯑꯣꯏꯕꯒꯤ ꯄꯨꯟꯁꯤꯗ ꯈ꯭ꯋꯥꯏꯗꯒꯤ ꯄꯥꯝꯃꯨꯕ ꯃꯤꯀꯨꯞ ꯑꯃꯅꯤ꯫ ꯑꯩ ꯉꯝꯃꯣꯏ꯫ ꯑꯩ ꯏꯆꯥ ꯍꯥꯠꯄ ꯉꯝꯃꯣꯏ꯫ ꯇꯥ ꯌꯥꯏꯔꯦꯜ, ꯅꯪ ꯑꯗꯨꯃꯥꯏꯅ ꯍꯥꯏꯅꯨꯕ꯫ ꯑꯩ ꯏꯆꯥ ꯌꯥꯝ ꯅꯨꯡꯁꯤ꯫ ꯅꯪꯒꯤ ꯅꯔꯨꯝꯗ ꯑꯩ ꯂꯩꯒꯦꯕ꯫ ꯑꯩꯕꯨ ꯅꯪꯒꯤ ꯌꯨꯝꯗ ꯄꯨꯕꯤꯌꯨ꯫ ꯅꯪꯁꯦ ꯑꯉꯥꯡ ꯑꯁꯤꯒꯤ ꯃꯄꯥꯅꯤ ꯍꯥꯏꯕ ꯇꯥ ꯌꯥꯏꯔꯦꯜ꯫ ꯑꯩ ꯅꯪꯕꯨ ꯅꯨꯡꯁꯤ꯫ ꯏꯆꯥꯁꯦ ꯑꯩ ꯃꯥꯡꯍꯟꯕ ꯉꯝꯃꯣꯏ꯫ ꯅꯪ ꯑꯗꯨꯃꯥꯏꯅ ꯍꯥꯏꯅꯨ꯫ ꯌꯥꯔꯣꯏ꯫ ꯏꯆꯥ ꯃꯥꯡꯍꯟꯕ ꯌꯥꯔꯣꯏ꯫" ꯑꯁꯤ ꯍꯥꯏꯅ ꯃꯦꯂꯩꯁꯅꯥꯗꯨ ꯄꯦꯟꯅ ꯀꯞꯄꯤ꯫ ꯌꯥꯏꯔꯦꯜ ꯑꯗꯨ ꯅꯨꯄꯤ ꯑꯁꯤꯕꯨ ꯊꯦꯝꯐꯝ ꯑꯃ ꯈꯪꯗꯅ ꯇꯨꯃꯤꯟꯅ ꯂꯩꯔꯝꯃꯤ꯫ ꯑꯗꯨꯕꯨ ꯂꯥꯏꯕꯛꯅ ꯊꯤꯔꯤꯁꯨ ꯃꯦꯂꯩꯁꯅꯥꯍꯣꯏꯒꯤ ꯂꯩꯀꯥꯏꯒꯤ ꯅꯨꯄꯤ ꯃꯧ ꯅꯍꯥ ꯑꯃꯅ ꯄꯨꯝꯅꯃꯛ ꯑꯗꯨꯕꯨ ꯇꯥꯈ꯭ꯔꯦ꯫ ꯇꯁꯦꯡꯅ ꯅꯨꯡꯉꯥꯏꯇꯦ꯫ ꯌꯦꯡꯕ ꯇꯥꯏ ꯀꯔꯤꯕꯨ ꯊꯣꯛꯄ ꯍꯥꯏꯅ꯫ ꯄꯦꯟꯗꯕ ꯄꯥꯎꯗꯝ ꯀꯌꯥ ꯑꯃ ꯅꯨꯄꯤ ꯃꯥꯅ ꯇꯝꯂꯕꯁꯨ ꯇꯥꯒꯗꯕ ꯅꯨꯄꯥ ꯃꯍꯥꯛꯅ ꯇꯥꯗ꯭ꯔꯦ꯫ ꯑꯗꯨꯅ ꯀꯞꯆꯕ ꯅꯠꯇꯅ ꯄꯥꯝꯕꯩ ꯑꯃ ꯂꯩꯇ꯭ꯔꯦ ꯃꯦꯂꯩꯁꯅꯥꯗꯣ꯫ ꯌꯥꯏꯔꯦꯜ ꯅꯨꯃꯤꯠ ꯇꯥꯔꯛꯂꯕꯗ ꯃꯦꯂꯩꯁꯅꯥꯗꯣ ꯑꯣꯟꯁꯤꯟꯗꯨꯅ ꯇꯞꯅ, "ꯌꯥꯔꯦꯁꯦ, ꯁꯤꯗꯒꯤ ꯑꯩꯈꯣꯏꯅꯤ ꯇꯣꯏꯅ ꯇꯣꯏꯅ ꯄꯥꯎ ꯐꯥꯎꯅꯁꯦ꯫ ꯀꯔꯤꯒꯤ ꯑꯩ ꯅꯪꯕꯨ ꯊꯥꯗꯣꯛꯇꯨꯅ ꯆꯠꯇꯣꯏꯅꯣ? ꯉꯁꯤꯒꯤ ꯑꯣꯏꯅꯗꯤ ꯅꯪ ꯌꯨꯝꯗ ꯍꯜꯂꯣ꯫ ꯃꯇꯝꯁꯤ ꯊꯦꯡꯉꯦ ꯃꯦꯂꯩꯁꯅꯥ꯫" ꯃꯦꯂꯩꯁꯅꯥ ꯋꯥꯔꯧꯕ ꯃꯤꯠꯌꯦꯡ ꯑꯃ ꯅꯨꯄꯥꯗꯨꯗ ꯑꯃꯨꯛꯇꯪ ꯌꯦꯡꯉꯤ, ꯑꯗꯨꯒ ꯃꯄꯤꯗꯨ ꯇꯞꯅ ꯇꯩꯊꯣꯛꯆꯩ꯫ ꯑꯗꯨꯒ ꯆꯪꯂꯝꯗꯥꯏ, ꯌꯨꯝ ꯍꯜꯂꯝꯗꯥꯏ ꯑꯗꯨꯗ ꯑꯁꯨꯝꯅ ꯍꯥꯏꯔꯝꯃꯤ, "ꯇꯥꯍꯦꯔꯥ, ꯑꯩꯒꯤ ꯂꯩꯔꯤꯕ ꯐꯤꯕꯝ ꯅꯪꯅ ꯈꯪꯂꯤꯕꯅꯤ꯫ ꯅꯪ ꯑꯩꯉꯣꯟꯗꯒꯤ ꯂꯣꯠꯅꯕ ꯍꯣꯠꯅꯒꯅꯨ꯫ ꯅꯪꯒꯤ ꯌꯨꯝ ꯈꯪꯉꯤ꯫ ꯑꯩꯗꯤ ꯍꯦꯛꯇ ꯇꯞꯅ ꯏꯪꯅ ꯍꯥꯏꯕꯁꯦ ꯇꯥꯗ꯭ꯔꯕꯗꯤ ꯅꯪꯒꯤ ꯌꯨꯝꯗ ꯑꯩ ꯁꯣꯏꯗꯅ ꯂꯥꯛꯀꯅꯤ꯫" ꯋꯥꯍꯩ ꯑꯁꯤꯃ ꯍꯥꯏꯔꯝꯗꯨꯅ ꯃꯦꯂꯩꯁꯅꯥ ꯑꯗꯨ ꯌꯨꯝꯂꯣꯝꯗ ꯍꯟꯈꯤ꯫ ꯑꯗꯨꯕꯨ ꯃꯈꯣꯏ ꯑꯅꯤꯅ ꯁꯥꯟꯅꯈꯤꯕ ꯋꯥꯔꯤ ꯑꯗꯨ ꯀꯅꯥꯒꯨꯝꯕ ꯑꯃꯅ ꯇꯥꯈ꯭ꯔꯦ ꯍꯥꯏꯕꯁꯤꯃꯗꯤ ꯈꯪꯕ ꯅꯠꯇꯦ꯫ ꯅꯨꯃꯤꯗꯥꯡꯒꯤ ꯃꯇꯝꯅꯤ꯫ ꯐꯃꯨꯡ ꯑꯗꯨꯗ ꯃꯦꯂꯩꯁꯅꯥꯗꯨ ꯎꯪꯗꯨꯅ ꯃꯪꯗꯨꯅ ꯂꯩ꯫ ꯃꯥꯒꯤ ꯑꯣꯏꯔꯤꯕ ꯐꯤꯕꯝ ꯑꯁꯤ ꯃꯃꯥꯗ ꯍꯥꯏꯁꯤꯔꯥ ꯍꯥꯏꯔꯣꯏꯁꯤꯔꯥ ꯍꯥꯏꯅ꯫ ꯑꯗꯨꯕꯨ ꯃꯍꯥꯛ, ꯍꯤꯌꯥꯏꯔꯦꯜ ꯃꯍꯥꯛꯄꯨ ꯊꯃꯣꯏ ꯁꯦꯡꯅ ꯅꯨꯡꯁꯤꯕꯅ ꯉꯥꯏꯒꯦ ꯍꯥꯏꯅꯗꯤ ꯈꯜꯂꯤ ꯇꯁꯦꯡꯅ꯫ ꯑꯗꯨꯕꯨ ꯑꯣꯏꯔꯛꯂꯤꯕ ꯃꯥꯒꯤ ꯐꯤꯕꯝ ꯑꯁꯤꯅ ꯑꯃꯨꯛꯁꯨ ꯄꯥꯈꯠꯂꯤ꯫ ꯃꯦꯝꯆꯥ ꯃꯆꯥꯒꯤ ꯃꯅꯥꯛꯇ ꯆꯥꯛ ꯆꯥꯔꯁꯦ ꯍꯥꯏꯅ ꯂꯥꯛꯂꯝꯃꯤ꯫ ꯃꯆꯥ ꯑꯗꯨ ꯑꯃꯨꯛꯁꯨ ꯃꯪꯗꯨꯅ ꯂꯩꯔꯝꯃꯤ꯫ ꯃꯗꯨ ꯎꯕꯗ, "ꯕꯦꯝꯃ, ꯅꯪ ꯍꯟꯗꯛ ꯃꯔꯛꯁꯤ ꯀꯩꯅꯣꯝꯃ ꯇꯧꯕ ꯃꯥꯜꯂꯤ꯫ ꯀꯔꯤꯒꯤꯅꯣ ꯅꯪꯅ ꯃꯁꯤ ꯃꯁꯤ ꯎꯪꯂꯤꯕꯁꯤꯕꯣ? ꯍꯥꯏꯌꯨ, ꯅꯪ ꯅꯁꯥ ꯅꯨꯡꯉꯥꯏꯇꯕ꯭ꯔꯣ? ꯀꯩꯗꯧꯕ ꯌꯥꯎꯏ? ꯍꯥꯟꯅꯒ ꯌꯥꯝ ꯃꯥꯟꯅꯗ꯭ꯔꯦ꯫ ꯅꯪꯅ ꯅꯨꯡꯉꯥꯏꯇꯕꯗꯣ ꯑꯩꯉꯣꯟꯗ ꯍꯥꯏꯗ꯭ꯔꯕꯗꯤ ꯑꯩꯅ ꯀꯔꯝꯅ ꯈꯪꯒꯅꯤ?" ꯃꯦꯂꯩꯁꯅꯥ ꯃꯃꯥꯗ ꯃꯨꯟꯅ ꯌꯦꯡꯉꯤ, ꯑꯗꯨꯕꯨ ꯐꯅ ꯍꯥꯏꯔꯣꯏ ꯍꯥꯏꯅ ꯈꯜꯂꯤ꯫ ꯍꯥꯟꯅꯒꯨꯝ ꯍꯥꯟꯅ ꯀꯩꯁꯨ ꯇꯧꯗ꯭ꯔꯦ ꯍꯥꯏꯕ ꯄꯥꯎꯈꯨꯝ ꯑꯗꯨ ꯄꯤꯔꯝꯃꯤ꯫ ꯑꯁꯨꯝ ꯇꯧꯅ ꯅꯨꯃꯤꯠ ꯑꯁꯤꯃ ꯍꯧꯈꯤꯔꯝꯃꯤ꯫ ꯃꯊꯪꯒꯤ ꯅꯨꯃꯤꯠꯇ ꯃꯦꯂꯩꯁꯅꯥꯗꯣ ꯃꯁꯥꯗꯣ ꯑꯔꯨꯝ ꯍꯧꯗꯨꯅ ꯐꯃꯨꯡꯗꯒꯤ ꯍꯦꯟꯗꯣꯛꯇ꯭ꯔꯤ꯫ ꯃꯕꯣꯛꯅ ꯃꯥꯕꯨ ꯁꯥꯎꯁꯦꯟ ꯁꯦꯟꯅꯔꯝꯃꯤ, ꯑꯗꯨꯕꯨ ꯃꯤꯑꯣꯏꯕꯒꯤ ꯆꯤꯟꯕꯨ ꯀꯅꯥꯅ ꯊꯤꯡꯕ ꯉꯝꯒꯅꯤ ꯍꯥꯏꯕꯒꯦ? ꯉꯔꯥꯡꯒꯤ ꯋꯥꯔꯤꯗꯨ ꯉꯁꯤꯗꯤ ꯌꯧꯔꯛꯂꯦ ꯃꯃꯥ ꯃꯦꯝꯆꯥꯒꯤ ꯃꯐꯝꯗ꯫ ꯋꯥꯔꯤ ꯑꯗꯨꯕꯨ ꯇꯥꯔꯒ ꯃꯦꯝꯆꯥ ꯂꯩꯀꯥꯏꯒꯤ ꯃꯧ ꯅꯍꯥ ꯑꯗꯨꯗ ꯑꯣꯟꯁꯤꯟꯗꯨꯅ, "ꯀꯔꯤꯅꯣ ꯅꯪꯅ ꯍꯥꯏꯔꯤꯕꯗꯨꯕꯨ ꯑꯁꯦꯡꯕꯒꯤꯔꯥ? ꯋꯥꯐꯝ ꯑꯁꯤꯕꯨ ꯐꯖꯕꯁꯨ ꯅꯠꯇꯦ, ꯃꯤ ꯁꯤꯅꯕ ꯌꯥꯕ ꯋꯥꯐꯝꯅꯤ꯫ ꯀꯔꯝꯅ ꯁꯦꯝꯖꯤꯟ ꯁꯥꯖꯤꯟꯗꯨꯅ ꯍꯥꯏꯒꯗꯧꯔꯤꯕꯅꯣ ꯍꯥꯏꯕꯅꯤꯗ꯫ ꯐꯔꯦ ꯏꯆꯦ, ꯏꯆꯦꯅ ꯊꯥꯖꯗ꯭ꯔꯒ ꯅꯆꯥꯗ ꯍꯪꯉꯨ꯫ ꯑꯗꯨꯕꯨ ꯋꯥꯐꯝ ꯑꯁꯤꯅ ꯂꯩꯀꯥꯏ ꯈꯨꯜ ꯄꯨꯝꯅꯃꯛ ꯈꯪꯅꯔꯛꯂꯕꯗꯤ ꯀꯩꯁꯨ ꯑꯐꯕ ꯑꯃꯗꯤ ꯑꯣꯏꯔꯣꯏꯀꯣ꯫ ꯍꯥꯏꯕꯤꯗꯦ ꯍꯥꯏꯅꯤ ꯏꯆꯦ, ꯅꯆꯥ ꯁꯦꯟꯅꯧ꯫" ꯇꯔꯪ ꯑꯃ ꯏꯆꯠ ꯆꯠꯄꯒꯨꯝ ꯇꯧꯏ꯫ ꯋꯥ ꯑꯗꯨꯕꯨ ꯇꯥꯔꯒ ꯃꯦꯝꯆꯥꯗꯨ ꯑꯃꯨꯛꯁꯨ ꯃꯤꯒꯤ ꯋꯥ ꯑꯁꯤꯕꯨ ꯊꯥꯖꯔꯣꯏ ꯇꯧꯔꯕꯁꯨ, ꯃꯆꯥꯒꯤ ꯍꯟꯗꯛ ꯃꯔꯛ ꯑꯍꯣꯡꯕ ꯃꯇꯧ ꯀꯌꯥ ꯑꯁꯤꯅ ꯃꯍꯥꯛ ꯊꯥꯖꯔꯦ꯫ ꯇꯧꯔꯝꯕ ꯊꯕꯛ ꯑꯗꯨ ꯊꯥꯗꯣꯛ ꯒꯝ ꯒꯝ ꯏꯃꯨꯡꯂꯣꯝꯗ ꯃꯆꯥ ꯑꯅꯥꯕꯤꯗꯨꯒꯤ ꯃꯅꯥꯛꯇ ꯂꯥꯛꯏ꯫ ꯉꯝꯗ꯭ꯔꯗꯨꯅ ꯍꯤꯞꯇꯨꯅ ꯂꯩꯔꯝꯃꯤ꯫ ꯐꯛꯂꯥꯡ ꯑꯗꯨꯗ ꯃꯣꯟ ꯑꯃꯅ ꯉꯥꯏꯍꯥꯛ ꯍꯤꯞꯄꯣꯏ ꯉꯥꯕꯣꯏ ꯇꯧꯅ ꯐꯃꯥꯡ ꯑꯗꯨꯗ ꯂꯦꯞ, ꯑꯇꯣꯞꯄ ꯋꯥ ꯑꯃ ꯀꯣꯏꯊꯣꯛꯄ ꯇꯧꯗꯅ ꯗꯥꯏꯔꯦꯛ ꯍꯪꯂꯛꯏ, ꯑꯁꯥꯎꯕꯗꯨꯅ ꯃꯃꯥꯡ ꯊꯥꯗꯨꯅ꯫ "ꯕꯦꯝꯃ, ꯅꯨꯄꯥꯗꯨ ꯀꯅꯥꯅꯣ ꯍꯥꯏꯌꯨ? ꯅꯨꯄꯥꯗꯨ ꯃꯁꯛ ꯇꯥꯛꯎ꯫ ꯕꯦꯝꯃ, ꯅꯪ ꯀꯔꯤꯒꯤꯅꯣ ꯏꯃꯥꯗ ꯃꯤꯅꯝꯒꯦ, ꯋꯥ ꯂꯣꯠꯀꯦ ꯍꯥꯏꯅ ꯍꯣꯠꯅꯔꯤꯕꯁꯤꯕꯣ? ꯏꯃꯥꯅ ꯅꯍꯥꯟꯗꯒꯤ ꯅꯪꯒꯤ ꯅꯑꯣꯡ ꯅꯇꯧ ꯑꯁꯦ ꯆꯤꯡꯅꯩ ꯆꯤꯡꯅꯩ ꯍꯥꯏꯅ ꯍꯥꯏꯗ꯭ꯔꯣ? ꯍꯥ? ꯀꯩꯒꯤꯅꯣ ꯅꯪꯅ ꯏꯃꯥꯗ ꯃꯤꯅꯝꯂꯤꯕ? ꯍꯥꯏꯌꯨ, ꯅꯨꯄꯥꯗꯨ ꯀꯅꯥꯅꯣ? ꯑꯁꯨꯛ ꯑꯉꯥꯡ ꯑꯣꯏꯔꯤꯕ ꯅꯪꯅ ꯑꯁꯤꯒꯨꯝꯕ ꯇꯧꯍꯩꯗꯕ, ꯊꯥꯡꯍꯩꯗꯕ ꯈꯣꯡꯊꯥꯡ ꯊꯥꯡꯂꯤꯕ ꯀꯔꯤꯒꯤꯅꯣ?" ꯃꯃꯥ ꯑꯗꯨꯁꯨ ꯃꯈꯣꯜ ꯑꯗꯨ ꯅꯤꯛꯂꯞ ꯇꯧꯅ ꯍꯥꯏꯔꯛꯄꯅꯤ꯫ ꯋꯥꯍꯩ ꯈꯨꯗꯤꯡ ꯑꯗꯨꯅ ꯆꯩꯅꯥ ꯄꯤꯔꯛꯂꯕꯗ ꯃꯦꯂꯩꯁꯅꯥꯗꯨ ꯃꯄꯤ ꯑꯗꯨ ꯇꯞ ꯇꯞ ꯇꯥꯔꯛꯂꯤ꯫ ꯈꯖꯥꯏ ꯑꯗꯨꯗ ꯃꯆꯥꯅ ꯄꯥꯎꯈꯨꯝ ꯑꯃ ꯄꯤꯕ ꯉꯝꯗꯅ ꯀꯞꯄꯗꯨꯕꯨ ꯎꯔꯒ ꯃꯦꯝꯆꯥ ꯊꯃꯣꯏ ꯄꯨꯕ ꯉꯝꯗꯦ꯫ ꯃꯦꯂꯩꯁꯅꯥ ꯀꯞꯇꯨꯅ ꯈꯨꯝꯃꯤ꯫ "ꯃꯥ, ꯅꯆꯥ ꯌꯥꯝ ꯁꯣꯏꯈ꯭ꯔꯦ꯫ ꯅꯆꯥꯒꯤ ꯉꯥꯛꯄꯤꯐꯝ ꯊꯣꯛꯇ꯭ꯔꯕ ꯏꯔꯥꯜ ꯑꯁꯦ ꯑꯃꯨꯛꯇ ꯉꯥꯛꯄꯤꯌꯨ꯫ ꯑꯩ ꯁꯣꯏꯈ꯭ꯔꯦ, ꯏꯃꯥ꯫" ꯃꯦꯝꯆꯥ ꯋꯥꯗꯨ ꯇꯥꯕꯗ ꯋꯥꯐꯝ ꯑꯁꯤ ꯆꯨꯝꯃꯤ ꯍꯥꯏꯕ ꯈꯪꯂꯦ꯫ ꯑꯗꯨꯅ ꯃꯆꯥꯒꯤ ꯃꯅꯥꯛ ꯅꯛꯅ ꯆꯪꯁꯤꯟꯗꯨꯅ, "ꯑꯗꯨꯗꯤ ꯍꯥꯏꯌꯨ, ꯅꯪ ꯑꯉꯥꯡ ꯑꯁꯤꯒꯤ ꯃꯄꯥ ꯀꯅꯥꯅꯣ? ꯍꯥꯏꯌꯨ, ꯀꯔꯤꯒꯤꯅꯣ ꯅꯪꯅ ꯑꯩꯉꯣꯟꯗ ꯋꯥ ꯂꯣꯠꯂꯤꯕꯁꯤ, ꯍꯥ? ꯑꯩꯁꯤ ꯅꯪꯒꯤ ꯀꯅꯥꯅꯣ? ꯍꯥꯏꯌꯨ, ꯅꯪꯅ ꯇꯧꯔꯤꯕꯁꯤ ꯀꯔꯤꯅꯣ? ꯋꯥꯈꯜ ꯈꯟꯊꯕ ꯉꯝꯗꯕ꯫ ꯑꯁ, ꯅꯨꯄꯥ ꯌꯥꯎꯗꯅ ꯅꯃꯥ ꯂꯨꯈ꯭ꯔꯥꯕꯤ ꯑꯩꯅ ꯌꯣꯛꯂꯛꯄꯒꯤ ꯅꯪꯕꯨ ꯁꯦꯟꯅꯗꯦ ꯍꯥꯏꯈꯤꯅꯤ ꯍꯥꯏꯗꯅ ꯆꯦꯛꯁꯤꯟꯅ ꯁꯦꯟꯅꯕꯅꯤ꯫ ꯑꯗꯨꯕꯨ ꯃꯃꯥ ꯑꯩꯒꯤ ꯆꯦꯛꯁꯤꯜꯍꯧꯗꯕ ꯃꯤꯀꯨꯞꯇ ꯀꯔꯤꯒꯤꯅꯣ ꯅꯪꯅ ꯑꯁꯨꯝ ꯇꯧꯔꯤꯕ? ꯍꯥ? ꯏꯃꯥꯁꯤ ꯑꯣꯟꯊꯣꯛꯅ ꯄꯦꯟꯗꯦꯗ꯫" ꯃꯃꯥꯒꯤ ꯃꯇꯧ ꯑꯗꯨꯕꯨ ꯌꯦꯡꯕ ꯉꯝꯗꯅ ꯃꯍꯥꯛ ꯀꯞꯄꯤ, ꯇꯁꯦꯡꯅ ꯃꯦꯂꯩꯁꯅꯥꯗꯨ꯫ ꯑꯗꯨꯕꯨ ꯃꯃꯥꯅ ꯋꯥꯐꯝ ꯑꯁꯤ ꯈꯪꯂꯕ ꯑꯣꯏꯕꯅꯤꯅ ꯋꯥꯁꯤ ꯂꯣꯠꯄ ꯌꯥꯗ꯭ꯔꯤ ꯇꯁꯦꯡꯅ꯫ ꯑꯗꯨꯅ ꯅꯨꯄꯥꯗꯨ ꯀꯅꯥꯅꯣ ꯀꯔꯤꯅꯣ ꯍꯥꯏꯕꯅꯆꯤꯡꯕ ꯋꯥꯔꯤ ꯋꯥꯈꯣꯡ ꯑꯗꯨ ꯃꯃꯥꯗ ꯑꯃꯠꯇ ꯋꯥꯠꯇꯅ ꯂꯣꯏꯅ ꯍꯦꯛ ꯂꯤꯔꯝꯃꯤ꯫ ꯋꯥꯔꯤꯗꯨ ꯇꯥꯔꯒ ꯃꯦꯝꯆꯥ ꯍꯦꯟꯅ ꯍꯦꯟꯅ ꯄꯦꯟꯗ꯭ꯔꯦ꯫ "ꯑꯗꯨꯗꯤ ꯅꯪ ꯅꯨꯄꯥꯗꯨꯗ ꯍꯌꯦꯡꯃꯛ ꯆꯦꯜꯂꯨ꯫ ꯅꯪꯅ ꯑꯁꯨꯛ ꯑꯉꯥꯡ ꯑꯣꯏꯔꯤꯕ ꯅꯪꯅ ꯀꯔꯝꯅ ꯁꯃꯥꯖ ꯑꯁꯤ ꯊꯦꯡꯅꯗꯨꯅ ꯂꯩꯒꯅꯤ? ꯅꯪꯁꯤ ꯂꯩꯁꯥꯕꯤꯅꯤꯅꯦꯍꯦ, ꯂꯩꯁꯥꯕꯤ꯫ ꯅꯪ ꯀꯔꯤꯒꯤ ꯈꯪꯗꯦ, ꯍꯥ? ꯏꯃꯥꯒꯤ ꯕꯦꯝꯃ, ꯀꯔꯤꯒꯤꯅꯣ ꯑꯁꯨꯛ ꯌꯥꯝꯅ ꯄꯥꯡꯂꯝꯂꯤꯕꯁꯤꯕꯨ ꯅꯪꯕꯨ? ꯏꯃꯥꯗꯤ ꯂꯣꯏꯔꯦꯗꯅ, ꯏꯃꯥꯗꯤ ꯄꯨꯡꯃꯥꯡ ꯍꯦꯛ ꯃꯥꯡꯂꯦꯗꯅ꯫" ꯃꯃꯥ ꯃꯆꯥ ꯑꯅꯤꯗꯨ ꯎꯄꯥꯏꯗꯤ ꯂꯩꯇꯅ ꯀꯞꯃꯤꯟꯅꯩ꯫ ꯍꯥꯏꯅ ꯍꯥꯏꯅ ꯅꯨꯃꯤꯠ ꯑꯁꯤꯗꯒꯤ ꯍꯧꯅ ꯌꯥꯏꯔꯦꯜ ꯑꯗꯨ ꯄꯥꯎ ꯐꯥꯎꯅꯕ ꯐꯪꯗ꯭ꯔꯦ꯫ ꯄꯥꯎ ꯐꯥꯎꯅꯕ ꯐꯪꯗ꯭ꯔꯦ꯫ ꯃꯃꯥ ꯃꯆꯥ ꯌꯥꯝꯅ ꯋꯥꯔꯦ꯫ ꯏꯀꯥꯏꯒꯤ ꯊꯥꯗꯣꯛꯇꯨꯅ ꯃꯆꯥꯒꯤꯗꯃꯛ ꯃꯤꯃꯥꯡꯗ ꯆꯣꯞꯇ꯭ꯔꯕꯗꯤ ꯍꯥꯏꯅ ꯅꯨꯄꯥ ꯃꯌꯨꯝꯗ ꯆꯠꯇꯨꯅ ꯌꯦꯡꯂꯨꯔꯦ꯫ ꯑꯗꯨꯕꯨ ꯈꯪꯗꯦ ꯂꯩꯇꯦ ꯍꯥꯏꯔꯛꯂꯝꯃꯤ꯫ ꯅꯨꯃꯤꯠ ꯊꯥ ꯊꯋꯥꯅ ꯂꯦꯞꯇꯅ ꯑꯁꯨꯝ ꯃꯍꯧꯁꯥꯒꯤ ꯈꯣꯡꯆꯠ ꯉꯥꯛꯇꯨꯅ ꯆꯠꯈꯤꯕꯅ ꯅꯣꯡꯃ ꯍꯧꯈꯤ, ꯅꯤꯅꯤ ꯍꯧꯈꯤ, ꯅꯤꯅꯤꯗꯒꯤ ꯍꯨꯝꯅꯤ ꯍꯧꯈꯤꯔꯝꯃꯤ꯫ ꯃꯆꯥꯒꯤ ꯐꯤꯕꯝ ꯑꯗꯨꯗꯤ ꯁꯨꯝ ꯁꯨꯝ ꯁꯣꯛꯄ ꯍꯦꯜꯂꯛꯂꯦ꯫ ꯀꯨꯏꯅ ꯂꯣꯠꯁꯤꯟꯕ ꯌꯥꯕ ꯅꯠꯇꯦ꯫ ꯑꯗꯨꯅ ꯍꯧꯖꯤꯛꯇꯤ ꯃꯦꯂꯩ ꯁꯅꯥ ꯑꯗꯨꯒꯤ ꯑꯣꯏꯔꯤꯕ ꯐꯤꯕꯝ ꯑꯗꯨ ꯈꯨꯜ ꯂꯩꯀꯥꯏ ꯄꯨꯝꯅꯃꯛ ꯈꯪꯂꯦ꯫ ꯃꯁꯤ ꯃꯁꯤ ꯋꯥꯔꯤ ꯁꯥꯟꯅꯕ ꯍꯧꯔꯛꯂꯝꯃꯤ꯫ ꯍꯥꯏꯅ ꯍꯥꯏꯅ ꯃꯐꯝ ꯑꯃꯗ ꯋꯥꯔꯤ ꯇꯧꯏ, ꯃꯧ ꯅꯍꯥ ꯑꯅꯤ ꯑꯍꯨꯝ ꯄꯨꯟꯁꯤꯟꯗꯨꯅ꯫ "ꯃꯥꯅ ꯇꯧꯔꯤꯕꯁꯤꯕꯨ ꯐꯖꯔꯤꯕ꯭ꯔꯥ ꯍꯥꯏꯕ? ꯃꯃꯥꯁꯤꯁꯨ ꯂꯨꯈ꯭ꯔꯥꯕꯤ, ꯅꯨꯄꯥ ꯂꯩꯇꯦ ꯌꯨꯝꯁꯦ꯫ ꯑꯗꯨꯅꯅꯦ ꯑꯁꯤꯒꯨꯝꯕꯁꯤ ꯇꯧꯕ ꯇꯥꯏ꯫ ꯃꯆꯥꯅ ꯇꯧꯕ ꯊꯕꯛꯄꯨ ꯀꯔꯤꯒꯤ ꯈꯪꯂꯣꯏ? ꯃꯃꯥ ꯑꯁꯤꯅ ꯁꯤꯟꯕ ꯑꯣꯏꯕ ꯇꯥꯕꯅꯤ꯫ ꯍꯧꯔꯛꯂꯤꯕ ꯑꯉꯥꯡ ꯂꯣꯏꯅ ꯂꯝꯗꯝꯅꯕ ꯇꯥꯔꯦ꯫ ꯑꯗꯨꯅ ꯑꯩꯈꯣꯏ ꯀꯨꯏꯅ ꯂꯩꯕ ꯐꯪꯂꯣꯏꯀꯣ꯫ ꯀꯩꯅꯣ ꯀꯩꯅꯣ ꯈꯔ ꯇꯧꯍꯧꯕ ꯅꯠꯇꯅ ꯃꯈꯣꯏꯒꯨꯝꯕꯁꯦ ꯃꯇꯤꯛ ꯆꯥꯅ ꯋꯥꯔꯛꯄ ꯇꯥꯕꯅꯤ꯫" ꯃꯍꯩ ꯃꯍꯩ ꯂꯣꯏꯅ ꯋꯥꯔꯤ ꯇꯥꯟꯅꯔꯦ, ꯍꯥꯏꯐꯝ ꯊꯣꯛꯄ ꯀꯌꯥ ꯑꯃ ꯍꯥꯏꯔꯦ ꯃꯦꯝꯆꯥꯗ꯫ ꯑꯗꯨꯕꯨ ꯅꯨꯄꯥꯗꯨ ꯄꯥꯎ ꯐꯥꯎꯅꯕ ꯐꯪꯗꯦ ꯍꯥꯏꯗꯨꯅ ꯂꯩꯊꯣꯛꯏ꯫ ꯑꯁꯨꯝꯅ ꯇꯧꯅ ꯇꯧꯅ ꯊꯥ ꯈꯔ ꯍꯧꯈꯤ꯫ ꯊꯥ 8 ꯍꯥꯏꯔꯛꯂꯦ ꯃꯃꯥ ꯑꯣꯏꯗꯧꯔꯤꯕꯁꯤ꯫ ꯃꯇꯧ ꯑꯗꯨꯕꯨ ꯂꯩꯀꯥꯏ ꯈꯨꯜ ꯎꯁꯤꯠꯇꯕ ꯃꯥꯜꯂꯤ꯫ ꯑꯗꯨꯅ ꯃꯌꯥꯝ ꯑꯗꯨ ꯂꯣꯏꯅ ꯁꯥꯎꯔꯦ ꯇꯁꯦꯡꯅ꯫ ꯅꯨꯃꯤꯠ ꯑꯗꯨ ꯅꯣꯡꯊꯤ ꯃꯪꯕ ꯅꯨꯃꯤꯠ ꯑꯃꯅꯤ꯫ ꯎꯆꯤꯟ ꯅꯥꯆꯤꯟ ꯄꯥꯎ ꯐꯥꯎꯅꯔꯦ ꯍꯤꯌꯥꯏꯔꯦꯜ ꯑꯗꯨ꯫ ꯑꯗꯨꯅ ꯃꯐꯝ ꯑꯗꯨꯁꯨ ꯊꯥꯅꯔꯦ꯫ ꯑꯗꯨꯕꯨ ꯂꯩꯀꯥꯏ ꯃꯤꯌꯥꯝ ꯑꯗꯨ ꯈꯧꯁꯥꯅꯕ ꯍꯦꯟꯗꯨꯅ ꯂꯥꯛꯂꯦ ꯌꯨꯝ ꯑꯗꯨꯗ ꯈꯪꯍꯧꯗꯅ꯫ ꯅꯨꯃꯤꯗꯥꯡ ꯋꯥꯏꯔꯝ ꯈꯤꯇꯪ ꯃꯝꯁꯤꯜꯂꯛꯄ ꯑꯗꯨꯋꯥꯏꯗ ꯈꯨꯜ ꯂꯩꯀꯥꯏ ꯑꯗꯨꯒꯤ ꯃꯩꯔꯥ ꯄꯥꯏꯕꯤꯁꯤꯡ ꯃꯆꯤꯟ ꯀꯟꯕꯤ ꯈꯔ ꯑꯗꯨꯅ ꯀꯔꯤꯕꯨ ꯊꯦꯡꯅꯔꯕ ꯍꯧꯅꯗꯨꯅ ꯌꯨꯝ ꯑꯃꯗ ꯂꯥꯛꯏ꯫ ꯁꯨꯃꯥꯡ ꯑꯗꯨꯗ ꯂꯦꯞꯇꯨꯅ ꯂꯥꯎꯔꯤ꯫ "ꯍꯣ, ꯂꯩꯀꯥꯏ ꯑꯁꯤꯗ ꯑꯣꯛꯇꯕꯤ ꯂꯩꯕ ꯌꯥꯔꯣꯏꯌꯦ꯫ ꯅꯔꯝꯆꯠ ꯋꯥꯔꯛꯄ ꯉꯝꯗ꯭ꯔꯒ ꯂꯩꯀꯥꯏ ꯆꯦꯟꯊꯅꯕ ꯇꯧꯒꯅꯨꯅꯦ꯫ ꯋꯥꯔꯛꯇꯕꯤ, ꯊꯣꯔꯛꯎ ꯂꯥꯎ ꯃꯄꯥꯜꯗ꯫ ꯋꯥꯔꯛꯄ ꯉꯝꯗ꯭ꯔꯕ ꯂꯝꯆꯠ ꯑꯗꯣ ꯋꯥꯔꯛꯄꯤꯒꯦꯅꯦ꯫ ꯇꯥꯗ꯭ꯔꯕ꯭ꯔꯣ? ꯍꯦ, ꯂꯣꯠꯄꯅꯒ ꯀꯥꯟꯅꯔꯣꯏ꯫ ꯀꯌꯥꯝ ꯊꯨꯅ ꯊꯣꯛꯂꯛꯎ!" ꯑꯗꯨꯛ ꯊꯤꯅ ꯍꯥꯏꯔꯤꯕ ꯑꯀꯟꯕ ꯋꯥꯍꯩꯁꯤꯡ ꯑꯗꯨꯕꯨ ꯇꯥꯗꯕ꯭ꯔꯥ ꯈꯪꯗꯦ, ꯏꯃꯨꯡ ꯑꯗꯨꯗꯒꯤ ꯋꯥꯍꯩ ꯃꯆꯦꯠ ꯑꯃꯗ ꯈꯨꯝꯂꯛꯇꯦ꯫ ꯎꯠꯂꯤꯕ ꯃꯑꯣꯡ ꯑꯗꯨꯅ ꯍꯦꯟꯅ ꯁꯥꯎꯅꯕ ꯃꯆꯥꯛ ꯑꯃ ꯑꯣꯏꯗꯨꯅ ꯃꯌꯥꯝ ꯑꯗꯨ ꯏꯃꯨꯡꯗ ꯄꯨꯟꯅ ꯆꯪꯗꯨꯅ ꯃꯤ ꯂꯩꯕ꯭ꯔꯥ ꯍꯥꯏꯅ ꯌꯦꯡꯏ꯫ ꯑꯗꯨꯕꯨ ꯏꯃꯨꯡ ꯑꯗꯨꯗ ꯃꯤ ꯑꯃ ꯐꯥꯎꯕ ꯂꯩꯔꯝꯗꯦ꯫ ꯃꯧ ꯅꯍꯥ ꯑꯃꯅ, "ꯂꯩꯔꯝꯗ꯭ꯔꯦ, ꯂꯩꯔꯝꯗ꯭ꯔꯦ, ꯀꯅꯥꯕꯨꯁꯨ ꯂꯩꯔꯝꯗ꯭ꯔꯦ꯫ ꯀꯗꯥꯏꯗꯕꯨ ꯆꯠꯈ꯭ꯔꯕꯅꯣ ꯈꯪꯗꯦ꯫ ꯉꯁꯤꯒꯤ ꯅꯨꯃꯤꯠꯇ ꯐꯥꯗꯨꯅ ꯋꯥꯔꯛꯇꯕ ꯌꯥꯗꯕꯅꯤ꯫ ꯃꯌꯥꯝ ꯐꯪꯅꯕ ꯊꯤꯁꯦ, ꯐꯪꯅꯕ ꯊꯤꯁꯦ!" ꯋꯥ ꯑꯗꯨꯕꯨ ꯌꯥꯅꯤꯡꯕ ꯑꯣꯏꯗꯨꯅ ꯂꯩꯔꯤꯕ ꯃꯌꯥꯝ ꯑꯗꯨꯁꯨ ꯍꯣꯏ ꯍꯣꯏ ꯍꯥꯏꯗꯨꯅ ꯃꯈꯣꯏꯅ ꯑꯣꯛꯇꯕꯤ ꯃꯤꯡꯊꯣꯜ ꯄꯤꯔꯤꯕ ꯅꯨꯄꯤ ꯑꯗꯨꯕꯨ ꯊꯤꯕ ꯍꯧꯈꯤꯔꯝꯃꯤ꯫ ꯈꯨꯜ ꯂꯩꯀꯥꯏ, ꯂꯩꯔꯛ ꯈꯨꯜꯂꯛ ꯈꯨꯗꯤꯡ ꯊꯤꯔꯝꯃꯤ, ꯑꯗꯨꯕꯨ ꯐꯪꯕ ꯀꯧꯕ ꯂꯩꯇꯦ꯫ ꯅꯨꯄꯤ ꯑꯃꯅ, "ꯉꯁꯤ ꯐꯥꯎꯕ ꯈꯔ ꯌꯦꯡꯂꯁꯤ꯫ ꯃꯈꯣꯏꯅ ꯂꯣꯠꯀꯦ ꯌꯥꯎꯅ ꯂꯣꯠꯂꯕꯅꯤꯅ ꯀꯌꯥꯝ ꯀꯨꯏꯅ ꯂꯣꯠꯄ ꯉꯝꯒꯅꯤꯒꯦ? ꯃꯌꯥꯝ, ꯀꯔꯤꯒꯨꯝꯕ ꯇꯁꯦꯡꯅ ꯃꯈꯣꯏꯅ ꯃꯌꯥꯝꯗ ꯈꯨꯜ ꯑꯁꯤꯗ ꯂꯥꯜꯂꯦ ꯍꯥꯏꯅ ꯆꯪꯖꯔꯛꯇꯕ ꯇꯥꯔꯕꯗꯤ ꯃꯈꯣꯏꯒꯤ ꯌꯨꯝ ꯑꯁꯦ ꯃꯩ ꯊꯥꯁꯤ꯫ ꯐꯠꯇꯕ ꯃꯤ ꯌꯣꯛꯇꯨꯅ ꯊꯝꯕ ꯍꯧꯅꯗꯦ꯫ ꯃꯈꯣꯏꯅ ꯆꯠꯄ ꯂꯤꯆꯠ ꯁꯣꯏꯗꯅ ꯂꯧꯅꯔꯛꯄ ꯇꯥꯏ꯫ ꯉꯁꯤ ꯉꯔꯥꯡꯈꯛ ꯅꯠꯇꯦ ꯃꯈꯣꯏꯅ ꯑꯁꯨꯝꯅ ꯇꯧꯔꯤꯕꯁꯦ꯫" ꯋꯥꯐꯝ ꯑꯁꯤꯗꯁꯨ ꯍꯣꯏ ꯍꯥꯏꯗꯨꯅ ꯃꯌꯥꯝ ꯑꯗꯨ ꯂꯣꯏꯅ ꯌꯥꯅꯔꯝꯃꯤ꯫ ꯀꯔꯤꯒꯤꯗꯤ ꯈꯪꯂꯣꯏ, ꯀꯔꯤꯒꯤꯗꯤ ꯇꯥꯔꯣꯏ, ꯂꯥꯞꯅ ꯆꯠꯄ ꯅꯠꯇꯦ, ꯅꯛꯅ ꯂꯣꯠꯄꯁꯨ ꯅꯠꯇꯦ, ꯍꯩꯅ ꯁꯤꯡꯅ ꯃꯐꯝ ꯑꯃꯗ ꯂꯩꯕ ꯈꯛꯇꯅꯤ꯫ ꯈꯖꯤꯛ ꯆꯦꯛꯁꯤꯜꯍꯧꯗꯕ ꯃꯤꯀꯨꯞ ꯑꯃꯗ ꯁꯣꯏꯈꯤꯕꯅꯤ ꯃꯆꯥ ꯑꯣꯏꯔꯤꯕꯤ ꯃꯥꯒꯤ ꯈꯣꯡꯊꯥꯡ, ꯃꯥꯒꯤ ꯂꯝꯆꯠ꯫ ꯏꯟꯈꯠꯂꯛꯄ ꯃꯇꯝꯒꯤ ꯅꯤꯡꯊꯤꯖꯕꯗ, ꯏꯟꯈꯠꯂꯛꯄ ꯃꯇꯝꯒꯤ ꯐꯥꯊꯕ ꯉꯝꯗꯕ ꯏꯟꯗ꯭ꯔꯤꯒꯤ ꯑꯔꯥꯝ ꯈꯧꯔꯥꯡꯕ, ꯑꯄꯥꯝ ꯄꯥꯝꯗꯕ ꯑꯗꯨꯅ ꯑꯁꯤꯒꯨꯝꯕ ꯃꯤꯀꯨꯞ ꯑꯁꯤ ꯑꯣꯏꯍꯟꯈꯤꯕꯅꯤ꯫ ꯀꯅꯥ ꯈꯪꯗꯕ ꯈꯨꯜꯒꯤ ꯃꯆꯤ ꯑꯃꯗ ꯃꯁꯥꯒꯤ ꯑꯔꯥꯟꯕꯗꯨꯕꯨ ꯌꯥꯖꯗꯨꯅ ꯍꯤꯡꯗꯕꯗꯤ ꯌꯥꯗꯦ꯫ ꯑꯗꯨꯅ ꯃꯃꯥ ꯑꯣꯏꯔꯤꯕꯤ ꯑꯗꯨꯅ ꯃꯆꯥꯅꯨꯄꯤ ꯑꯗꯨꯕꯨ ꯌꯦꯡꯅ ꯄꯤ ꯊꯥꯡꯕ ꯃꯤꯠꯌꯦꯡ ꯑꯗꯨꯅ ꯃꯆꯥꯗ ꯌꯦꯡꯗꯨꯅ ꯍꯥꯏꯔꯤ, "ꯑꯩꯅ ꯇꯧꯒꯅꯨ, ꯇꯧꯒꯅꯨ ꯍꯥꯏꯕꯗꯨꯗ ꯅꯪꯅ ꯇꯧꯔꯝꯗ꯭ꯔꯕꯗꯤ ꯉꯁꯤ ꯏꯃꯥ ꯏꯆꯥꯅ ꯃꯤꯔꯣꯠ ꯑꯃꯒꯨꯝ ꯂꯣꯠꯇꯨꯅ ꯂꯩꯔꯤꯕꯁꯦ ꯇꯧꯔꯝꯂꯣꯏꯀꯣ꯫ ꯕꯦꯝꯃ, ꯅꯪꯁꯦ ꯑꯣꯟꯊꯣꯛꯅꯁꯨ ꯆꯦꯛꯁꯤꯟꯗꯦ꯫ ꯀꯔꯤꯒꯤꯅꯣ ꯏꯆꯥꯅ ꯑꯁꯨꯛ ꯋꯥꯈꯜ ꯊꯦꯜꯂꯤꯕꯁꯤꯕꯣ? ꯏꯃꯥꯒꯤ ꯕꯦꯝꯃ, ꯃꯆꯥꯅꯨꯄꯤ ꯄꯣꯛꯄꯗ ꯂꯦꯝꯖꯐꯝ ꯂꯩꯇꯦ ꯍꯥꯏꯕꯗꯨ ꯀꯔꯤꯒꯤ ꯅꯪꯅ ꯆꯨꯝꯍꯟꯒꯦ ꯍꯣꯠꯅꯔꯤ?" ꯃꯆꯥ ꯑꯣꯏꯔꯤꯕꯤ ꯑꯗꯨꯅ ꯀꯞꯂꯦ ꯇꯁꯦꯡꯅ꯫ ꯃꯃꯥꯅ ꯆꯩꯔꯛꯄ ꯃꯤꯆꯩ ꯑꯁꯤꯅ ꯅꯠꯇꯦ ꯃꯍꯥꯛꯅ ꯀꯞꯂꯤꯕ꯫ ꯃꯃꯥꯡꯊꯛ ꯑꯗꯨꯗ ꯇꯧꯈꯤꯕ ꯃꯥꯒꯤ ꯑꯁꯣꯏꯕꯁꯤꯅꯅꯤ ꯃꯍꯥꯛꯅ ꯀꯞꯂꯤꯕ, ꯑꯁꯣꯏꯕ ꯑꯃ ꯇꯧꯕꯒꯤ꯫ ꯃꯦꯝꯆꯥ ꯇꯞꯅ, "ꯑꯩ ꯆꯠꯂꯒꯦ ꯕꯦꯝꯃ, ꯅꯪ ꯏꯕꯨꯡꯉꯣꯗꯨꯁꯨ ꯂꯥꯛꯂꯕꯅꯤꯅ ꯐꯔꯦ꯫ ꯑꯩ ꯅꯕꯣꯛ ꯑꯗꯣ ꯑꯃꯨꯛꯇ ꯅꯣꯏ ꯀꯁꯥꯔ ꯃꯥꯃ ꯍꯣꯏꯔꯣꯝꯗ ꯆꯠꯅꯅꯕ ꯑꯩ ꯊꯧꯔꯥꯡ ꯇꯧꯒꯦ꯫ ꯅꯪ ꯅꯤꯡꯊꯤꯅ ꯃꯥꯏ ꯄꯥꯛꯄ ꯑꯣꯏꯌꯨꯀꯣ꯫" ꯃꯆꯥꯗ ꯋꯥꯍꯩ ꯈꯔꯁꯤ ꯍꯥꯏꯔꯝꯗꯨꯅ ꯆꯠꯈꯤ꯫ ꯉꯥꯏꯍꯥꯛꯀꯤ ꯃꯇꯨꯡ ꯇꯨꯔꯦꯜ ꯈꯣꯡꯅꯨꯡ ꯑꯗꯨꯗ ꯍꯤꯌꯥꯏꯔꯦꯜ ꯂꯥꯛꯂꯦ꯫ ꯍꯤꯌꯥꯏꯔꯦꯜ ꯃꯦꯂꯩꯁꯅꯥꯗ ꯌꯦꯡꯅ, "ꯁꯤ ꯊꯣꯛꯇꯅꯕ ꯑꯩꯅ ꯅꯉꯣꯟꯗ ꯅꯍꯥꯟ ꯋꯥꯁꯦ ꯇꯨꯃꯤꯟꯅ ꯂꯣꯏꯁꯤꯜꯂꯁꯦ ꯍꯥꯏꯕ ꯅꯠꯇ꯭ꯔꯣ? ꯐꯔꯝꯃꯅꯤ ꯍꯧꯖꯤꯛ꯫ ꯂꯩꯀꯥꯏ ꯈꯨꯜ ꯋꯥ ꯋꯥ ꯂꯥꯎꯔꯦ꯫ ꯃꯔꯨꯞ ꯃꯄꯥꯡ ꯃꯃꯥꯡꯗ ꯏꯃꯥꯏꯁꯦ ꯊꯥꯡꯒꯠꯇꯨꯅ ꯄꯨꯕ ꯉꯝꯗ꯭ꯔꯦ꯫ ꯄꯨꯝꯅꯃꯛ ꯑꯁꯤ ꯅꯪꯅꯅꯤꯀꯣ꯫" ꯋꯥ ꯑꯗꯨꯕꯨ ꯇꯥꯔꯒ ꯃꯦꯂꯩꯁꯅꯥ ꯅꯨꯄꯥꯗꯨꯗ ꯁꯥꯎꯅ ꯌꯦꯡꯅ, "ꯀꯩꯅꯣ ꯍꯥꯏꯔꯤꯕꯗꯨꯕꯣ? ꯉꯥꯎꯔꯕ꯭ꯔꯣ? ꯑꯩꯁꯦ ꯑꯉꯥꯡ ꯃꯆꯥ ꯅꯠꯇ꯭ꯔꯦ꯫ ꯆꯍꯤꯗ ꯑꯉꯥꯡ ꯑꯣꯏꯔꯕꯁꯨ ꯑꯩ ꯑꯍꯜ ꯑꯃꯒꯨꯝ ꯇꯧꯔꯕꯅꯤ꯫ ꯅꯪꯅ ꯍꯥꯏꯕ ꯏꯟꯗꯨꯅ, ꯅꯪꯕꯨ ꯅꯨꯡꯁꯤꯗꯨꯅ ꯑꯩꯅ ꯅꯉꯣꯟꯗ ꯑꯩꯒꯤ ꯍꯛꯆꯥꯡ ꯑꯁꯤ ꯁꯤꯟꯅꯔꯕꯅꯤ꯫ ꯑꯁꯤꯗꯒꯤ ꯍꯦꯟꯗꯣꯛꯇꯅ ꯑꯩꯒꯤ ꯈꯣꯏꯖꯤ ꯈꯥꯗ ꯅꯪꯒꯤ ꯅꯆꯥ ꯃꯔꯨ ꯍꯨꯟꯗꯨꯅ ꯆꯦꯛꯁꯤꯟꯅ ꯁꯦꯟꯅꯗꯨꯅ ꯍꯧꯖꯤꯛꯇꯤ ꯇꯥꯏꯕꯪ ꯐꯥꯎꯔꯛꯄ ꯃꯇꯝ ꯑꯣꯏꯔꯛꯂꯦ꯫ ꯌꯥꯔꯣꯏ, ꯑꯩ ꯉꯁꯤ ꯅꯪꯒꯤ ꯅꯇꯨꯡ ꯏꯟꯅꯔꯛꯀꯅꯤ꯫ ꯑꯩꯕꯨ ꯑꯃꯨꯛ ꯊꯝꯂꯝꯗꯨꯅ ꯆꯠꯂꯒꯦ ꯍꯥꯏꯅ ꯈꯜꯂꯅꯨ꯫ ꯑꯩ ꯂꯩꯍꯧꯕ ꯁꯨꯛꯉꯝ ꯉꯝꯂꯣꯏ꯫ ꯑꯩ ꯅꯪꯒꯤ ꯅꯇꯨꯡ ꯏꯟꯅꯔꯛꯀꯅꯤ꯫" ꯊꯦꯝꯅꯧꯗꯨꯅ ꯅꯨꯄꯤ ꯃꯆꯥ ꯑꯗꯨꯗ ꯍꯥꯏꯔꯝꯕꯅꯤ꯫ ꯑꯗꯨꯕꯨ ꯌꯥꯔꯔꯣꯏ ꯍꯥꯏꯕ ꯑꯃ ꯈꯪꯕꯅ ꯅꯨꯄꯥꯗꯨ ꯈꯪꯍꯧꯗꯅ ꯅꯨꯄꯤ ꯃꯆꯥꯗꯨꯒꯤ ꯃꯈꯧꯔꯤ ꯑꯗꯨ ꯃꯈꯨꯠ ꯑꯆꯧꯕꯗꯨꯅ ꯁꯠ ꯃꯦꯠꯈꯤ꯫ ꯑꯁꯨꯝꯅ ꯇꯧꯔꯛꯀꯅꯤ ꯍꯥꯏꯅ ꯁꯦꯝ ꯁꯥꯍꯧꯗꯕ ꯅꯨꯄꯤ ꯃꯆꯥ ꯑꯗꯨꯗꯤ ꯂꯥꯎꯕꯁꯨ ꯉꯝꯗ ꯅꯨꯄꯥꯗꯨꯒꯤ ꯃꯈꯨꯠ ꯑꯗꯨꯕꯨ ꯂꯧꯊꯣꯛꯅꯕ ꯃꯊ꯭ꯋꯥꯏ ꯍꯤꯡꯅꯕ ꯇꯧꯗꯨꯅ ꯂꯩꯔꯝꯃꯤ꯫ ꯑꯗꯨꯕꯨ ꯑꯣꯟꯊꯣꯛꯄ ꯍꯥꯏꯗꯨꯅꯤ, ꯅꯨꯄꯤ ꯃꯆꯥ ꯑꯗꯨꯒꯤ ꯄꯨꯟꯁꯤ ꯑꯗꯨ ꯂꯣꯏꯔꯣꯏ ꯍꯥꯏꯅ ꯇꯝꯂꯝꯕꯒꯨꯝ ꯒ꯭ꯌꯥꯟ ꯃꯥꯡꯗꯨꯅ ꯃꯐꯝ ꯑꯗꯨꯗ ꯇꯥꯈꯤ꯫ ꯅꯨꯄꯥꯗꯨ ꯅꯨꯄꯤꯗꯨꯒꯤ ꯃꯅꯥꯇꯣꯟ ꯑꯗꯨꯋꯥꯏꯗ ꯁꯣꯔ ꯍꯣꯜꯂꯤꯕ꯭ꯔꯥ ꯍꯥꯏꯅ ꯌꯦꯡꯉꯤ꯫ ꯑꯗꯨꯕꯨ ꯁꯣꯔ ꯍꯣꯟꯕꯒꯤ ꯁꯃꯤꯜ ꯑꯃꯠꯇ ꯐꯪꯗ꯭ꯔꯕꯗ ꯅꯨꯄꯤꯗꯨꯗ ꯍꯟꯅ ꯌꯦꯡꯗ ꯃꯐꯝ ꯑꯗꯨꯗꯒꯤ ꯆꯠꯈꯤꯔꯝꯃꯤ꯫ ꯑꯗꯨꯕꯨ ꯍꯤꯡꯉꯣ ꯍꯥꯏꯅ ꯏꯁꯣꯔꯅ ꯇꯝꯂꯝꯂꯕꯗꯤ ꯍꯤꯡꯉꯤ ꯍꯥꯏꯕꯗꯨꯅꯤ꯫ ꯌꯨꯝꯗ ꯃꯕꯣꯛꯀꯤ ꯅꯥꯛꯇ ꯆꯠꯂꯨꯒꯦ ꯍꯥꯏꯅ ꯆꯠꯈꯤꯕ ꯃꯃꯥꯗꯨ ꯃꯕꯣꯛ ꯑꯗꯨ ꯆꯠꯈ꯭ꯔꯦ ꯑꯃꯗꯤ ꯃꯆꯥꯅꯨꯄꯤ ꯑꯁꯤ ꯂꯩꯔꯤꯕ꯭ꯔꯥ ꯍꯥꯏꯅ ꯌꯦꯡꯕ ꯂꯥꯛꯄꯅꯤ꯫ ꯑꯗꯨꯕꯨ ꯑꯣꯏꯔꯝꯂꯤꯕ, ꯂꯩꯔꯝꯂꯤꯕ ꯃꯆꯥꯒꯤ ꯐꯤꯕꯝ ꯑꯁꯤꯗ ꯂꯋꯥꯏ ꯂꯨꯇꯣꯟ ꯁꯥꯠꯈ꯭ꯔꯦ꯫ "ꯏꯃꯥꯒꯤ ꯏꯕꯦꯝꯃ, ꯀꯔꯤꯅꯣ ꯏꯆꯥꯅ ꯇꯧꯔꯤꯕꯁꯤꯕꯣ? ꯏꯃꯥꯗꯤ ꯂꯣꯏꯔꯦꯗꯅ! ꯏꯃꯥꯒꯤ ꯏꯕꯦꯝꯃ, ꯁꯅꯥ!" ꯀꯞꯇꯨꯅ ꯂꯥꯎꯗꯨꯅ ꯋꯥꯍꯩ ꯑꯁꯤ ꯍꯥꯏꯅ ꯆꯪꯁꯤꯜꯂꯤ, ꯑꯗꯨꯒ ꯑꯃꯨꯛꯁꯨ ꯀꯟꯅ ꯀꯟꯅ ꯂꯥꯎꯏ꯫ "ꯍꯣ, ꯀꯅꯥ ꯀꯅꯥ ꯂꯩꯒꯦ? ꯀꯅꯥ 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 ꯂꯩꯒꯦ? ꯑꯃꯨꯛꯇ ꯀꯟꯕꯤꯌꯣ꯫ ꯑꯩꯒꯤ ꯏꯆꯥꯒꯤ ꯊꯋꯥꯏ ꯑꯁꯤꯗ ꯀꯟꯕꯤꯌꯣ꯫" ꯃꯇꯥꯡ ꯑꯗꯨꯗ ꯅꯣꯡ ꯑꯗꯨꯁꯨ ꯍꯦꯛ ꯈꯪꯍꯧꯗꯅ ꯇꯥꯔꯛꯂꯦ꯫ ꯈꯨꯜ ꯂꯩꯀꯥꯏ ꯃꯤꯅ ꯉꯥꯏꯍꯥꯛ ꯁꯥꯎꯅꯤꯡꯗꯨꯅ ꯇꯧꯔꯕꯁꯨ ꯄꯦꯟꯗ꯭ꯔꯗꯨꯅ ꯃꯃꯥ ꯃꯆꯥꯒꯤ ꯃꯇꯧ ꯑꯗꯨꯗꯤ ꯌꯦꯡꯕ ꯉꯝꯗ꯭ꯔꯦ꯫ ꯑꯇꯥꯕ ꯃꯤ ꯑꯃꯅ ꯇꯧꯗꯨꯅ ꯃꯦꯂꯩꯁꯅꯥꯗꯨꯕꯨ ꯍꯣꯁꯄꯤꯇꯥꯜꯗ ꯌꯥꯝ ꯊꯨꯅ ꯄꯨꯔꯝꯃꯤ꯫ ꯏꯁꯣꯔꯒꯤ ꯊꯧꯖꯥꯜꯗꯒꯤ ꯑꯌꯦꯛ ꯑꯄꯟꯗꯤ ꯌꯥꯎꯗ꯭ꯔꯦ, ꯒ꯭ꯌꯥꯟ ꯇꯥꯔꯦ꯫ ꯑꯗꯨꯕꯨ ꯐꯤꯕꯝ ꯑꯗꯨ ꯈꯔ ꯁꯣꯛꯄꯅ ꯃꯔꯝ ꯑꯣꯏꯔꯒ ꯃꯇꯝ ꯈꯔ ꯍꯣꯁꯄꯤꯇꯥꯜ ꯑꯁꯤꯗ ꯂꯩꯅꯕ ꯍꯥꯏꯔꯝꯃꯤ꯫ ꯋꯥ ꯑꯗꯨꯕꯨ ꯇꯥꯔꯒ ꯃꯦꯝꯆꯥ ꯑꯋꯥꯕ ꯑꯣꯏꯔꯦ꯫ ꯊꯣꯛꯇ꯭ꯔꯤꯕ ꯁꯦꯜ ꯑꯁꯤꯒ ꯍꯣꯁꯄꯤꯇꯥꯜ ꯑꯁꯤꯗ ꯂꯩꯕ ꯍꯥꯏꯕꯁꯤ ꯁꯦꯜꯒꯤ ꯃꯊꯧꯅꯤ ꯍꯥꯏꯅ ꯈꯜꯂꯤ꯫ ꯄꯨꯝꯅꯃꯛ ꯑꯁꯤꯕꯨ ꯅꯥꯊꯩꯔꯦ꯫ ꯍꯧꯖꯤꯛ ꯃꯃꯥ ꯑꯃ ꯑꯣꯏꯅ ꯃꯆꯥꯒꯤꯗꯃꯛ ꯃꯍꯥꯛ ꯌꯥꯔꯦꯜ ꯎꯅꯕ ꯄꯥꯝꯃꯤ, ꯃꯔꯝꯗꯤ ꯑꯉꯥꯡ ꯑꯁꯤꯒꯤ ꯃꯄꯥꯅꯤ ꯗꯔꯀꯥꯔ ꯑꯣꯏꯔꯤꯕ꯫ ꯈꯨꯜ ꯂꯩꯀꯥꯏ ꯑꯗꯨꯅ ꯃꯦꯂꯩꯁꯅꯥ ꯑꯗꯨꯒꯤ ꯐꯤꯕꯝ ꯑꯗꯨꯕꯨ ꯎꯕꯤꯗꯨꯅ ꯀꯥ ꯍꯦꯟꯅ ꯑꯍꯥꯛꯄ ꯈꯣꯜ ꯊꯥꯗ꯭ꯔꯦ ꯇꯁꯦꯡꯅ꯫ ꯅꯨꯃꯤꯗꯥꯡ ꯃꯇꯝꯅꯤ꯫ ꯈꯨꯜ ꯂꯩꯀꯥꯏꯒꯤ ꯃꯤ ꯈꯔ ꯍꯧꯅꯗꯨꯅ ꯅꯨꯄꯥ ꯃꯌꯨꯝ ꯑꯣꯏꯔꯤꯕꯗꯨꯒꯤ ꯃꯅꯥꯛꯇ ꯆꯠꯂꯤ꯫ ꯅꯨꯄꯥ ꯑꯗꯨꯅ ꯃꯕꯨꯛ ꯐꯠꯇꯕꯅ ꯃꯔꯝ ꯑꯣꯏꯔꯒ ꯀꯣꯏꯆꯦꯟ ꯍꯦꯛ ꯆꯦꯜꯂꯤ꯫ ꯂꯧꯕ ꯉꯝꯃꯣꯏ ꯍꯥꯏꯅ ꯃꯥꯒꯤ ꯃꯇꯧ ꯑꯗꯨꯗ ꯁꯥꯎꯅꯤꯡꯕꯅ ꯂꯣꯏꯔꯦ꯫ ꯑꯗꯨꯅ ꯁꯥꯎꯅ, "ꯂꯧꯔꯣꯏꯗꯕ ꯅꯨꯄꯤ ꯑꯃ ꯑꯣꯏꯔꯒꯗꯤ ꯀꯔꯤꯒꯤ ꯃꯁꯥ ꯁꯣꯛꯂꯤ? ꯅꯪ ꯅꯆꯥꯒꯨꯝꯕꯤ ꯅꯠꯇ꯭ꯔꯥ? ꯍꯥ? ꯅꯪꯅ ꯆꯠꯊꯔꯤꯕꯁꯤ ꯀꯔꯤꯅꯣ? ꯍꯥ? ꯑꯩꯒꯤ ꯏꯆꯥꯁꯦ ꯃꯃꯜ ꯂꯩꯇꯕꯤꯔꯥ? ꯌꯥꯔꯣꯏ, ꯅꯪ ꯑꯩꯒꯤ ꯏꯆꯥꯕꯨ ꯂꯧꯗꯕ ꯌꯥꯔꯣꯏ꯫ ꯑꯁꯨꯛ ꯑꯉꯥꯡ ꯑꯣꯏꯔꯤꯕ ꯑꯩꯒꯤ ꯏꯆꯥꯁꯦ ꯅꯪꯅ ꯂꯦꯝꯅ ꯃꯥꯡꯍꯟꯒꯦ ꯍꯣꯠꯅꯒꯅꯨ꯫ ꯑꯩꯈꯣꯏꯅ ꯅꯤꯡꯊꯤꯅ ꯍꯥꯏꯔꯤꯉꯩꯁꯤꯗ ꯅꯪ ꯌꯥꯎ, ꯅꯠꯇ꯭ꯔꯕꯗꯤ ꯅꯪꯒꯤ ꯑꯐꯕ ꯑꯣꯏꯔꯣꯏ꯫" ꯍꯤꯌꯥꯏꯔꯦꯜ ꯑꯗꯨ ꯃꯥꯒꯤ ꯊꯣꯛꯄ ꯑꯃ ꯂꯩ꯫ ꯍꯥꯏꯔꯤꯕ ꯃꯌꯥꯝ ꯑꯁꯤ ꯃꯥꯒꯤ ꯀꯣꯛꯇ ꯆꯪꯗꯦ꯫ ꯃꯥꯅ ꯇꯧꯔꯤꯕꯁꯤ ꯁꯣꯏꯈ꯭ꯔꯦ ꯍꯥꯏꯕꯗꯤ ꯍꯥꯏꯗꯦ꯫ "ꯑꯗꯣ ꯅꯣꯏꯅ ꯇꯧꯅꯤꯡꯕ ꯇꯧꯔꯕꯁꯨ ꯂꯧꯒꯗꯕ ꯑꯩꯅ ꯂꯧꯗ꯭ꯔꯕꯅꯤꯅ ꯀꯔꯤꯗꯤ ꯍꯥꯏꯒꯅꯤ? ꯅꯣꯏꯅ ꯂꯧ ꯍꯥꯏꯔꯒ ꯅꯨꯄꯤꯈꯛ ꯂꯧꯒꯦ, ꯑꯉꯥꯡ ꯑꯗꯨꯗꯤ ꯂꯧꯕ ꯉꯝꯃꯣꯏ꯫ ꯑꯩ ꯍꯧꯖꯤꯛ ꯏꯆꯥ ꯁꯦꯝꯕ ꯉꯝꯈꯤꯔꯣꯏ꯫" ꯈꯪꯍꯧꯗꯦ, ꯍꯤꯌꯥꯏꯔꯦꯜ ꯑꯗꯨꯗ ꯈꯨꯄꯥꯛꯅ ꯁꯦꯠ ꯂꯥꯎꯅ ꯊꯥꯈꯤꯕ꯫ ꯃꯦꯝꯆꯥ ꯑꯗꯨꯅ ꯑꯗꯨꯒ ꯇꯞꯅ, "ꯅꯪꯒꯤ ꯋꯥꯈꯜꯂꯣꯟ ꯑꯗꯨꯕꯨ ꯀꯔꯤꯅꯣ, ꯏꯕꯨꯡꯉꯣ? ꯅꯆꯥ ꯄꯣꯛꯊꯣꯛꯂꯒ ꯅꯆꯥ ꯄꯥꯝꯗ꯭ꯔꯦ ꯍꯥꯏꯕꯕꯨ ꯀꯔꯤꯅꯣ? ꯍꯥ? ꯃꯄꯥ ꯑꯃ ꯑꯣꯏꯕꯒꯤ ꯍꯛ ꯍꯥꯏꯕꯁꯦ ꯌꯥꯝꯅ ꯆꯥꯎꯏ꯫ ꯃꯗꯨ ꯀꯔꯤꯒꯤ ꯅꯪꯅ ꯈꯪꯗꯦ? ꯅꯆꯥ ꯌꯥꯎꯗꯅ ꯏꯆꯥꯈꯛ ꯂꯧꯕꯗꯤ ꯃꯃꯥ ꯑꯩꯅ ꯌꯥꯕ ꯉꯝꯂꯣꯏ꯫" ꯁꯥꯟꯅꯕ ꯋꯥꯔꯤ ꯑꯃ ꯁꯥꯟꯅꯩ, ꯑꯗꯨꯕꯨ ꯁꯤꯅ ꯐꯩ ꯍꯥꯏꯕ ꯌꯥꯎꯗꯦ, ꯃꯔꯝꯗꯤ ꯋꯥꯈꯜ ꯌꯥꯎꯗꯕ ꯃꯤꯒ ꯁꯥꯟꯅꯕ ꯋꯥꯔꯤꯗꯤ ꯑꯉꯥꯎꯕ ꯑꯃꯒ ꯁꯥꯟꯅꯕꯒ ꯃꯥꯟꯅꯩ꯫ ꯈꯨꯜ ꯂꯩꯀꯥꯏ ꯀꯥꯕ ꯋꯥꯊꯣꯛ ꯆꯥꯎꯕ ꯍꯥꯏꯕꯗꯨ ꯑꯣꯏꯔꯝꯃꯤ꯫ ꯂꯩꯀꯥꯏ ꯃꯤꯌꯥꯝꯅ ꯋꯥ ꯇꯥꯅꯔꯒ ꯌꯥꯏꯔꯦꯜ ꯑꯗꯨ ꯏꯖꯠ ꯗꯥꯕꯤ ꯄꯤꯍꯜꯂꯤ, ꯑꯗꯨꯒ ꯃꯇꯤꯛ ꯆꯥꯕ ꯗꯟꯗꯤ ꯑꯃ ꯂꯣꯒꯤ ꯃꯇꯨꯡ ꯏꯟꯅ ꯄꯤꯈꯤ꯫ ꯃꯔꯛ ꯑꯁꯤꯗ ꯃꯃꯤꯠꯇ ꯃꯆꯥ ꯎꯖꯗꯕ ꯃꯇꯩ ꯃꯅꯥꯎ ꯑꯃꯅ ꯑꯉꯥꯡ ꯑꯗꯨꯕꯨ ꯌꯣꯛꯆꯔꯒꯦ ꯍꯥꯏꯅ ꯋꯥꯐꯝ ꯑꯁꯤ ꯃꯨꯟꯅ ꯈꯜꯂꯤ, ꯑꯗꯨꯒ ꯃꯆꯥꯗ ꯍꯥꯏꯔꯝꯃꯤ꯫ ꯃꯦꯂꯩꯁꯅꯥ ꯋꯥꯐꯝ ꯑꯗꯨ ꯌꯥꯅꯤꯡꯗꯦ, ꯐꯅ ꯃꯇꯤꯛ ꯆꯥꯗꯕ ꯑꯉꯥꯡ ꯑꯃ ꯑꯣꯏꯔꯕꯁꯨ꯫ ꯏꯃꯥ, ꯀꯔꯤꯅꯣ? ꯑꯩꯒꯤ ꯏꯕꯣꯛ ꯊꯣꯛꯀꯤ ꯏꯆꯥꯕꯨ ꯃꯤꯉꯣꯟꯗ ꯄꯤꯊꯣꯛꯁꯤ ꯍꯥꯏꯕ? ꯑꯩ ꯉꯝꯃꯣꯏ꯫ ꯏꯃꯥ, ꯑꯩ ꯇꯁꯦꯡꯅ ꯉꯝꯃꯣꯏ꯫ ꯑꯩ ꯏꯆꯥ ꯅꯨꯡꯁꯤ, ꯑꯩ ꯄꯨꯝꯅꯃꯛ ꯊꯦꯡꯅꯗꯨꯅ ꯏꯆꯥ ꯁꯦꯝꯒꯦ, ꯏꯃꯥ꯫ ꯃꯦꯝꯆꯥ ꯃꯆꯥꯒꯤ ꯃꯇꯧꯗ ꯑꯃꯨꯛꯁꯨ ꯅꯨꯡꯉꯥꯏꯇꯕ ꯑꯃ ꯄꯣꯛꯆꯩ꯫ ꯑꯗꯨꯕꯨ ꯃꯇꯥꯡ ꯑꯁꯤꯗ ꯅꯨꯡꯁꯤꯕ ꯃꯤꯅꯨꯡꯁꯤ ꯄꯣꯛꯂꯨꯕ ꯌꯥꯕ ꯅꯠꯇꯦ꯫ ꯑꯗꯨꯅ ꯆꯍꯤ 18 ꯁꯨꯗ꯭ꯔꯤꯕ ꯅꯪꯅ ꯅꯨꯄꯥ ꯌꯥꯎꯗꯅ ꯃꯤꯅꯣꯛ ꯃꯩꯁꯥ ꯐꯪꯗꯨꯅ ꯀꯔꯝꯅ ꯂꯩꯗꯣꯏꯅꯣ? ꯅꯁꯥ ꯁꯦꯝꯕ ꯀꯥꯏꯅ ꯅꯪ ꯑꯣꯏꯅ ꯃꯇꯤꯛ ꯆꯥꯅꯕ ꯅꯁꯥꯅ ꯍꯣꯠꯅꯧ, ꯈꯪꯂꯕ꯭ꯔꯥ? ꯅꯃꯥ ꯑꯩꯅ ꯇꯧꯒꯦ ꯍꯥꯏꯔꯤꯕꯁꯤ ꯑꯐꯕ ꯋꯥꯐꯝꯅꯤ꯫ ꯑꯗꯨ ꯑꯗꯥ ꯈꯪꯗꯦ ꯑꯩꯗꯤ꯫ ꯃꯤꯉꯣꯟꯗ ꯌꯣꯛꯍꯟꯕꯁꯤꯅ ꯐꯩ꯫ ꯅꯪꯒꯤ ꯆꯠꯀꯗꯕ ꯄꯨꯟꯁꯤ ꯑꯁꯦ ꯌꯥꯝꯅ ꯁꯥꯡꯉꯤ꯫ ꯏꯃꯥꯅ, ꯅꯕꯣꯛꯅ ꯃꯔꯛꯇ ꯂꯩꯈꯤꯗ꯭ꯔꯕꯗꯤ ꯅꯪ ꯀꯝꯗꯧꯅꯤ? ꯀꯣꯛ ꯉꯥꯎꯔꯦ, ꯑꯉꯥꯎꯕꯤ ꯑꯣꯏꯔꯦ ꯇꯁꯦꯡꯅ ꯃꯦꯂꯩꯁꯅꯥꯗꯣ ꯋꯥꯐꯝ ꯃꯌꯥꯝ ꯑꯁꯤꯅ꯫ ꯑꯗꯨꯕꯨ ꯌꯥꯗꯕ ꯉꯝꯗ꯭ꯔꯦ꯫ ꯃꯃꯥ ꯃꯤꯌꯥꯝꯅ ꯍꯥꯏꯕ ꯋꯥꯐꯝ ꯑꯁꯤꯅ ꯃꯍꯥꯛꯀꯤ ꯃꯆꯥꯗꯣ ꯁꯦꯜ ꯄꯥꯏꯕ ꯃꯇꯩ ꯃꯅꯥꯎ ꯑꯅꯤꯅ ꯁꯥꯏꯟ ꯇꯧꯅꯗꯨꯅ ꯌꯣꯛꯈ꯭ꯔꯦ꯫ ꯊꯥ ꯑꯗꯨꯅ ꯁꯨꯝ ꯁꯨꯖꯤꯟꯈꯤꯕꯅ꯫ ꯑꯃꯗꯤ ꯌꯥꯏꯔꯦꯜ ꯑꯃꯗꯤ ꯃꯈꯣꯏ ꯑꯅꯤꯒꯤ ꯋꯥꯐꯝ ꯑꯗꯨꯁꯨ ꯅꯣꯡꯃ ꯅꯣꯡꯃꯒꯤ ꯍꯧꯈꯤꯔꯝꯃꯤ꯫ ꯃꯃꯤ ꯁꯥꯃꯤ, ꯑꯗꯨꯕꯨ ꯂꯩꯈꯥ ꯇꯥꯔꯕꯤ ꯃꯤꯁꯛ ꯑꯃ ꯑꯣꯏꯗꯨꯅ ꯃꯤꯀꯨꯞ ꯈꯨꯗꯤꯡ ꯀꯞꯆꯕꯅ ꯃꯥꯒꯤ ꯊꯧꯗꯥꯡ ꯑꯣꯏꯗꯨꯅ ꯂꯩꯔꯛꯈꯤ꯫ ꯃꯦꯂꯩꯁꯅꯥꯗꯨ ꯃꯥꯒꯤ ꯍꯧꯈꯤꯕ ꯋꯥꯔꯤ ꯃꯌꯥꯝ ꯑꯗꯨꯕꯨ ꯂꯤꯕ ꯂꯣꯏꯔꯛꯄꯗ, ꯇꯞꯅ ꯅꯨꯄꯥꯗꯨꯗ ꯌꯦꯡꯉꯤ, ꯑꯗꯨꯒ ꯇꯞꯅ, "ꯁꯤꯅꯤ ꯑꯩꯒꯤ ꯋꯥꯔꯤ꯫ ꯑꯩꯒꯨꯝꯕꯤ ꯑꯃꯕꯨ ꯁꯥꯒꯩ ꯑꯃꯒꯤ ꯃꯧ ꯑꯣꯏꯕ ꯃꯇꯤꯛ ꯆꯥꯗꯦ꯫ ꯑꯗꯨꯅ ꯑꯩꯒꯤ ꯏꯃꯥꯅ ꯍꯤꯡꯗꯨꯅ ꯂꯩꯔꯤꯉꯩ ꯐꯥꯎꯕ ꯍꯤꯡꯂꯝꯒꯦ꯫ ꯑꯗꯨꯒ ꯑꯩ ꯏꯇꯣꯝꯇ ꯁꯤꯖꯒꯦ ꯍꯥꯏꯅ ꯈꯜꯂꯤ꯫ ꯇꯝꯉꯥꯟꯕꯗꯨ ꯅꯨꯄꯤꯗꯨꯒꯤ ꯋꯥꯗ ꯃꯨꯟꯅ ꯌꯦꯡꯉꯤ, ꯑꯗꯨꯒ ꯇꯞꯅ, "ꯅꯪꯒꯤ ꯋꯥꯔꯤ ꯇꯥꯔꯨꯕꯗꯒꯤ ꯑꯩꯗꯤ ꯅꯪꯕꯨ ꯍꯦꯟꯅ ꯍꯦꯟꯅ ꯅꯨꯡꯁꯤꯔꯛꯂꯦ꯫ ꯑꯣꯏꯅꯤꯡꯕ ꯑꯣꯏꯁꯅꯨ, ꯑꯩ ꯅꯪ ꯂꯧꯕ ꯉꯝꯒꯅꯤ ꯁꯅꯥ꯫ ꯅꯪ ꯑꯩꯕꯨ ꯊꯥꯖꯧꯑꯣ꯫" ꯃꯦꯂꯩꯁꯅꯥ ꯇꯝꯉꯥꯟꯕꯗꯨꯗ ꯃꯨꯟꯅ ꯌꯦꯡꯉꯤ꯫ ꯃꯥꯁꯨ ꯅꯨꯄꯥ ꯑꯁꯤꯕꯨ ꯅꯨꯡꯁꯤꯕ ꯑꯃ ꯑꯣꯏꯕꯅꯤꯅ ꯀꯥ ꯍꯦꯟꯅ ꯑꯇꯣꯞꯄ ꯍꯥꯏꯗꯨꯅ ꯆꯦꯟꯕ ꯉꯝꯂꯣꯏ꯫ ꯑꯁꯨꯝ ꯇꯧꯅ ꯃꯁꯥ ꯃꯁꯥ ꯌꯥꯅꯗꯨꯅ ꯃꯈꯣꯏ ꯑꯅꯤꯗꯨ ꯌꯥꯝ ꯅꯨꯡꯉꯥꯏꯅ ꯅꯨꯡꯁꯤ ꯍꯤꯔꯦꯜ ꯇꯣꯡꯗꯨꯅ ꯅꯨꯡꯁꯤ ꯄꯟꯊꯨꯡꯒꯤ ꯅꯨꯡꯁꯤ ꯏꯄꯥꯛ ꯂꯥꯟꯕ ꯍꯧꯔꯛꯂꯝꯃꯤ꯫ ꯑꯅꯧꯕ ꯃꯊꯦꯜ ꯑꯃ ꯐꯪꯕꯒꯨꯝ ꯋꯥꯗꯨꯅ ꯂꯥꯛꯄ ꯄꯨꯟꯁꯤꯗ ꯑꯋꯥꯕ ꯈꯔ ꯀꯣꯛꯇꯨꯅ ꯌꯥꯝꯅ ꯅꯨꯡꯉꯥꯏꯕ ꯁꯪꯁꯥꯔ ꯑꯃꯗ ꯂꯩꯔꯝꯃꯤ ꯇꯁꯦꯡꯅ ꯃꯦꯂꯩꯁꯅꯥꯗꯨ꯫ ꯃꯤꯑꯣꯏꯕꯅ ꯋꯥꯈꯜ ꯅꯨꯡꯉꯥꯏꯔꯕꯗꯤ ꯃꯥꯏꯊꯣꯡꯁꯨ ꯏꯐꯗ ꯐꯖꯩ, ꯌꯦꯡꯂꯨ ꯌꯦꯡꯂꯨꯕ ꯈꯨꯗꯤꯡ ꯏꯅꯧꯇ ꯅꯧꯏ꯫ ꯍꯟꯗꯛ ꯃꯔꯛ ꯃꯆꯥ ꯑꯁꯤꯅ ꯌꯥꯝꯅ ꯅꯨꯡꯉꯥꯏꯅ ꯂꯩꯕꯗꯨꯕꯨ ꯎꯔꯒ ꯌꯥꯝꯅ ꯄꯦꯟꯖꯕ ꯑꯣꯏꯔꯝꯃꯤ꯫ ꯃꯦꯂꯩꯁꯅꯥ ꯑꯌꯨꯛꯀꯤ ꯊꯕꯛ ꯏꯪꯈꯥꯡ ꯂꯣꯏꯁꯤꯜꯂꯤ꯫ ꯉꯁꯤꯗꯤ ꯃꯦꯝꯆꯥ ꯍꯣꯇꯦꯜ ꯐꯝꯗ꯭ꯔꯦ꯫ ꯃꯆꯥꯅ ꯅꯣꯛꯃꯤ ꯅꯣꯛꯃꯤ ꯂꯩꯕꯗꯨꯕꯨ ꯎꯔꯒ ꯇꯞꯅ, "ꯍꯟꯗꯛ ꯃꯔꯛꯇꯤ ꯅꯪꯁꯦ ꯅꯣꯛꯃꯤ ꯅꯣꯛꯃꯤꯗ ꯇꯧꯏ꯫ ꯏꯃꯥꯗ ꯋꯥ ꯂꯣꯠꯀꯅꯨ, ꯍꯥꯏꯌꯨ ꯍꯥꯏꯌꯨ꯫ ꯏꯆꯥꯅ ꯀꯩꯗꯧꯕꯅꯣ? ꯅꯪꯒ ꯈꯪꯅꯔꯤꯕ ꯅꯨꯄꯥ ꯃꯆꯥꯁꯤꯅ ꯀꯅꯥꯅꯣ? ꯏꯃꯥꯗ ꯃꯌꯦꯛ ꯁꯦꯡꯅ ꯇꯥꯛꯎꯀꯣ꯫ ꯃꯗꯨꯅ ꯅꯪꯒꯤ ꯐꯗꯣꯏꯅꯤ꯫ ꯅꯪꯒꯤ ꯎꯠꯂꯤꯕ ꯅꯑꯣꯡ ꯅꯇꯧ ꯑꯁꯤꯅꯗꯤ ꯅꯪꯁꯦ ꯅꯨꯄꯥ ꯑꯃ ꯈꯪꯅꯔꯦ ꯍꯥꯏꯕ ꯈꯪꯏ꯫" ꯃꯃꯥ ꯍꯥꯏꯕꯁꯤ ꯃꯆꯥꯅ ꯇꯧꯕ ꯈꯨꯗꯤꯡ ꯍꯦꯛꯇ ꯏꯔꯥꯏ ꯂꯥꯏꯅ ꯈꯪꯕ ꯉꯝꯕꯅꯤ꯫ ꯃꯃꯥꯡꯊꯛ ꯃꯃꯥꯗ ꯋꯥ ꯂꯣꯠꯄꯒꯤ ꯑꯋꯥꯕ ꯇꯥꯈꯤꯕꯗꯨꯅ ꯉꯁꯤꯗꯤ ꯋꯥ ꯂꯣꯠꯀꯦ ꯍꯥꯏꯕ ꯈꯟꯗꯦ꯫ ꯇꯧꯔꯝꯕ ꯊꯕꯛ ꯑꯗꯨ ꯂꯦꯞꯇꯨꯅ ꯃꯃꯥꯗ ꯃꯨꯟꯅ ꯌꯦꯡꯉꯤ꯫ ꯍꯥꯏꯐꯦꯠ ꯏꯀꯥꯏꯕ ꯑꯃꯁꯨ ꯄꯣꯛꯆꯩ ꯇꯁꯦꯡꯅ, ꯑꯗꯨꯕꯨ ꯇꯞꯅ ꯍꯥꯏꯔꯛꯏ ꯃꯦꯂꯩꯁꯅꯥꯗꯣ꯫ "ꯈꯤꯇꯪ ꯂꯩꯔꯒ ꯍꯥꯏꯒꯦ ꯍꯥꯏꯗꯨꯅ ꯅꯆꯥ ꯑꯩꯅ ꯍꯥꯏꯗꯕꯅꯤ, ꯏꯃꯥ꯫ ꯋꯥꯐꯝ ꯑꯁꯤ ꯏꯃꯥꯗ ꯂꯣꯠꯀꯦ ꯇꯧꯕ ꯅꯠꯇꯦ꯫" "ꯍꯣꯏꯅꯦ, ꯍꯣꯏꯅꯦ꯫ ꯑꯗꯣ ꯏꯃꯥꯅ ꯍꯥꯏꯔꯤꯕꯁꯤꯃꯗꯤ ꯆꯨꯝꯂꯕ ꯅꯠꯇ꯭ꯔꯥ ꯍꯥꯏꯕ?" "ꯏꯃꯥ ꯌꯥꯝꯅ ꯅꯨꯡꯉꯥꯏ꯫ ꯏꯆꯥꯅ ꯑꯁꯨꯝꯅ ꯍꯧꯈꯤꯕ ꯃꯌꯥꯝ ꯑꯗꯨꯕꯨ ꯀꯥꯎꯊꯣꯛꯇꯨꯅ ꯅꯧꯅ ꯍꯔꯥꯎꯅ ꯂꯩꯕꯁꯤꯕꯨ ꯎꯔꯒ ꯏꯃꯥ ꯌꯥꯝꯅ ꯄꯦꯜꯂꯤ꯫ ꯑꯗꯣ ꯅꯨꯄꯥ ꯃꯆꯥꯗꯨꯕꯨ ꯀꯅꯥꯅꯣ? ꯏꯃꯥꯅ ꯈꯪꯕ ꯃꯤ ꯑꯣꯏꯒꯗꯧꯔꯤꯕ꯭ꯔꯣ ꯍꯥꯏꯋꯥꯅꯤ, ꯏꯕꯦꯝꯃ ꯅꯪꯕꯣ?" "ꯑꯁ, ꯑꯩꯈꯣꯏ ꯃꯥꯁꯤꯗꯤ ꯑꯣꯟꯊꯣꯛꯅ ꯈꯠꯂꯤ꯫ ꯉꯥꯏꯍꯥꯛ ꯉꯥꯏꯕꯒ ꯌꯥꯗ꯭ꯔꯥ ꯈꯪꯗꯦ꯫ ꯑꯩꯅ ꯑꯗꯨꯝ ꯍꯥꯏꯗꯧ ꯂꯩꯔꯕꯁꯤꯗ ꯑꯣꯟꯊꯣꯛꯄꯅꯤ ꯏꯃꯥ ꯅꯪꯁꯨ꯫ ꯏꯃꯥꯅ ꯍꯥꯟꯅꯗꯒꯤ ꯈꯪꯕ꯭ꯔꯥ ꯈꯪꯗꯕ꯭ꯔꯥ ꯍꯥꯏꯗꯤ ꯈꯪꯗꯦ꯫ ꯑꯗꯣ ꯑꯩꯅ ꯊꯕꯛ ꯌꯥꯎꯔꯤꯕ ꯗꯨꯀꯥꯟ ꯑꯗꯨꯒꯤ ꯃꯆꯥꯅꯨꯄꯥ, ꯁ꯭ꯋꯥꯏꯗ ꯅꯣꯡꯃ ꯂꯥꯛꯑꯝꯕ ꯇꯝꯉꯥꯟꯕꯗꯨꯅꯤ꯫" ꯃꯤꯡ ꯑꯗꯨ ꯇꯥꯕꯗ ꯃꯃꯤꯠ ꯂꯥꯎꯊꯣꯛꯏ꯫ ꯉꯛꯄ, ꯅꯨꯡꯉꯥꯏꯕ, ꯍꯔꯥꯎꯕ ꯄꯨꯝꯅꯃꯛ ꯄꯨꯟꯁꯤꯟꯗꯨꯅ ꯃꯦꯝꯆꯥꯗꯣ꯫ ꯃꯔꯝꯗꯤ ꯅꯨꯄꯥ ꯃꯆꯥꯁꯤ ꯍꯥꯟꯅꯗꯒꯤ ꯍꯧꯅ ꯃꯍꯥꯛꯅ ꯈꯪꯕ ꯅꯨꯄꯥ ꯃꯆꯥ ꯑꯃꯅꯤ꯫ ꯃꯦꯝꯆꯥ ꯌꯥꯝ ꯍꯔꯥꯎꯅ, "ꯍꯩꯃꯥ, ꯑꯗꯨ ꯑꯣꯏꯔꯦ? ꯑꯗꯨꯗꯤ ꯏꯃꯥꯅ ꯍꯥꯟꯅꯗꯒꯤ ꯈꯪꯉꯤ ꯏꯕꯦꯝꯃ꯫ ꯑꯐꯕ ꯅꯨꯄꯥ ꯑꯃ ꯐꯪꯂꯦ, ꯏꯆꯥꯁꯦ ꯁꯣꯏꯗꯅ ꯂꯨꯅ ꯇꯧꯕꯤꯔꯅꯤ꯫ ꯅꯤꯡꯊꯤꯅ ꯈꯪꯅꯧꯀꯣ, ꯅꯣꯏ ꯑꯉꯥꯡ ꯃꯆꯥ ꯑꯃꯠꯇ ꯅꯠꯇ꯭ꯔꯕꯅꯤ꯫ ꯏꯃꯥꯅ ꯍꯥꯏꯗꯧꯗꯤ꯫ ꯑꯗꯨꯒ ꯅꯪꯁꯨ ꯄꯣꯠ ꯆꯩ ꯂꯥꯡꯁꯤꯟꯕ ꯍꯧꯔꯣ꯫ ꯅꯌꯨꯝ ꯄꯥꯟꯗꯧꯔꯕꯅꯤꯅ ꯀꯌꯥꯝ ꯀꯨꯏꯅ ꯑꯁꯨꯝꯅ ꯂꯩꯗꯧꯔꯤ?" ꯃꯦꯂꯩꯁꯅꯥ ꯃꯌꯥ ꯀꯥꯗꯨꯅ ꯃꯃꯥꯅ ꯉꯥꯡꯂꯤꯕ ꯃꯌꯥꯝ ꯑꯁꯤ ꯇꯥꯗꯨꯅ ꯂꯩꯔꯤ꯫ ꯃꯉꯣꯟꯗꯒꯤ ꯍꯦꯟꯅ ꯃꯃꯥꯁꯤꯅ ꯍꯔꯥꯎꯕꯁꯤꯕꯨ ꯎꯔꯒ, ꯇꯁꯦꯡꯅ ꯃꯃꯥꯅ ꯑꯗꯨꯛ ꯍꯔꯥꯎꯕꯗꯨꯕꯨ ꯎꯔꯒ ꯇꯞꯅ, "ꯏꯃꯥ, ꯑꯝꯇ ꯍꯔꯥꯎꯈꯤꯅꯨꯗ꯫ ꯑꯩ ꯋꯥ ꯑꯝꯇ ꯍꯥꯏꯒꯦ ꯇꯥꯎ꯫ ꯑꯩ ꯅꯨꯄꯥꯁꯦ ꯍꯥꯟꯅ ꯌꯥꯝꯅ ꯌꯥꯔꯝꯗꯦ꯫ ꯑꯗꯨꯕꯨ ꯃꯥꯅ ꯑꯩ ꯇꯁꯦꯡꯅ ꯅꯨꯡꯁꯤꯕꯗꯨꯕꯨ ꯎꯔꯒ ꯑꯩ ꯌꯥꯈꯤꯕꯅꯤ꯫ ꯃꯈꯣꯏꯒꯤ ꯏꯃꯨꯡ ꯈꯪꯕ ꯈꯪꯗꯕ ꯑꯩ ꯚꯥꯞ ꯇꯥꯗ꯭ꯔꯤ꯫ ꯑꯗꯨꯕꯨ ꯃꯥꯁꯨ ꯁꯥꯒꯩ ꯑꯗꯨꯒꯤ ꯄꯤꯕꯥ ꯃꯇꯣꯝꯇꯅꯤ꯫ ꯃꯥꯒꯤ ꯈꯟꯕꯗ ꯑꯩ ꯅꯨꯡꯉꯥꯏꯇꯕ ꯄꯣꯛꯏ꯫ ꯀꯔꯤꯒꯨꯝꯕ ꯑꯍꯣꯡꯕ ꯅꯥꯏꯕ ꯃꯤꯑꯣꯏꯕꯅ ꯍꯣꯡꯂꯛꯄ ꯃꯇꯝꯗꯗꯤ ꯑꯩ ꯌꯥꯝꯅ ꯋꯥꯒꯅꯤ, ꯏꯃꯥ꯫" "ꯑꯗꯨꯕꯨ ꯅꯨꯄꯥ ꯑꯗꯨꯅ ꯅꯪꯒꯤꯗꯃꯛ ꯂꯦꯞꯄꯤꯕ ꯅꯠꯇ꯭ꯔꯣ? ꯅꯨꯄꯤꯒꯤꯗꯃꯛ ꯅꯨꯄꯥ ꯑꯃꯅ ꯊꯧꯅꯥ ꯂꯩꯅ ꯂꯦꯞꯄꯤꯔꯒꯗꯤ ꯅꯪ ꯀꯩꯁꯨ ꯈꯟꯒꯅꯨ꯫ ꯅꯨꯄꯤ ꯍꯥꯏꯁꯤꯗꯤ ꯅꯨꯄꯥꯅ ꯌꯥꯝꯅ ꯅꯨꯡꯁꯤꯕꯤꯕ ꯃꯊꯧ ꯇꯥꯏ꯫ ꯃꯥꯒ ꯅꯪꯒ ꯂꯩꯗꯧꯅꯤ꯫ ꯑꯗꯨꯒ ꯃꯥ ꯁꯣꯏꯗꯅ ꯅꯪꯒꯤ ꯃꯔꯝꯗ ꯋꯥꯔꯤ ꯁꯥꯔꯝꯒꯅꯤ ꯏꯃꯨꯡꯗꯨꯗ꯫ ꯀꯔꯤꯒꯤꯅꯣ ꯍꯥꯏꯕꯗ ꯄꯤꯕꯥ ꯃꯇꯣꯝꯇꯅꯤ ꯍꯥꯏꯕ ꯅꯠꯇ꯭ꯔꯣ? ꯑꯗꯨꯅ ꯃꯃꯥ ꯃꯆꯥ ꯑꯅꯤꯗꯨ ꯑꯣꯏꯕ ꯌꯥꯕ ꯌꯥꯗꯕ ꯀꯌꯥ ꯑꯃ ꯄꯨꯊꯣꯛꯇꯨꯅ ꯈꯟꯅꯩ ꯅꯩꯅꯩ꯫ ꯑꯗꯨꯒ ꯊꯕꯛ ꯑꯗꯣꯝꯗ ꯋꯥꯔꯤ ꯃꯈꯥ ꯑꯗꯨꯕꯨ ꯇꯥꯅ ꯇꯥꯅ ꯑꯣꯟꯁꯤꯟꯈꯤꯔꯝꯃꯤ꯫ ꯑꯁꯦꯡꯕ ꯋꯥꯔꯤꯗꯤ ꯃꯃꯥ ꯑꯃꯗꯤ ꯃꯆꯦꯗ ꯂꯤꯔꯝꯗꯦ꯫ ꯑꯗꯨꯕꯨ ꯃꯦꯂꯩꯁꯅꯥ ꯑꯗꯨꯒ ꯅꯨꯡꯁꯤꯅꯔꯦ ꯍꯥꯏꯕꯗꯤ ꯃꯍꯥꯛꯁꯨ ꯂꯣꯠꯂꯝꯗꯦ꯫ ꯅꯨꯄꯤ ꯃꯆꯥꯁꯤ ꯌꯥꯝꯅ ꯐꯩ, ꯏꯪ ꯇꯞꯄꯤ, ꯃꯁꯛ ꯅꯨꯡꯁꯤ ꯍꯥꯏꯕꯗꯤ ꯃꯆꯥꯅꯨꯄꯥꯅ ꯍꯥꯏꯗ꯭ꯔꯤꯉꯩ ꯃꯆꯥ ꯅꯤꯉꯣꯜꯅ ꯍꯥꯏꯕꯗꯒꯤ ꯇꯥꯔꯦ꯫ ꯃꯆꯥꯅ ꯄꯥꯝꯖꯕ ꯅꯨꯄꯤꯅꯤ, ꯂꯥꯏꯔꯤꯛ ꯏꯅꯥꯛ ꯈꯨꯟꯕ ꯂꯩꯇꯦ꯫ ꯑꯗꯨꯅꯕꯨ ꯃꯥꯙꯕꯤ ꯃꯥꯁꯨ ꯋꯥꯍꯩ ꯃꯆꯦꯠ ꯑꯃꯠꯇ ꯍꯥꯏꯗ꯭ꯔꯤꯕꯅꯤ꯫ ꯑꯌꯨꯛꯀꯤ ꯆꯥꯛ ꯆꯥꯅꯕ, ꯊꯕꯛ ꯏꯪꯈꯥꯡ ꯆꯠꯅꯕ ꯃꯈꯣꯏ ꯐꯦꯃꯤꯂꯤꯗꯨ ꯏꯀꯣꯏ ꯀꯣꯏꯅ ꯐꯝꯗꯨꯅ ꯆꯥꯛ ꯆꯥꯔꯤ꯫ ꯇꯥꯟꯖꯥ ꯑꯁꯤꯕꯨ ꯂꯧꯔꯒ ꯃꯃꯥ ꯑꯣꯏꯔꯤꯕꯤꯗꯨ ꯇꯞꯅ ꯋꯥ ꯉꯥꯡꯂꯛꯏ꯫ "ꯐꯥꯒꯤ ꯐꯥꯒꯤꯗꯒꯤ ꯕꯦꯝꯃ, ꯅꯉꯣꯟꯗꯒꯤ ꯅꯧꯄꯥ ꯑꯁꯤꯅ ꯍꯥꯟꯕ ꯇꯥꯔꯕ꯭ꯔꯣ? ꯃꯁꯤ ꯊꯣꯛꯇꯅꯕ ꯑꯩꯈꯣꯏꯅ ꯅꯉꯣꯟꯗ ꯍꯥꯏꯕ ꯌꯥꯕ ꯍꯥꯏꯕꯅꯤ꯫ ꯑꯗꯨꯕꯨ ꯇꯥꯗ꯭ꯔꯕꯅꯤꯅ ꯀꯔꯤꯕꯨꯗꯤ ꯍꯥꯏꯔꯨꯅꯤ, ꯅꯠꯇ꯭ꯔ ꯂꯤꯂꯤꯌꯥ?" ꯃꯃꯥ ꯑꯗꯨꯅ ꯃꯉꯣꯟꯗ ꯑꯣꯟꯁꯤꯜꯂꯛꯄꯗꯨꯗ ꯆꯥꯛ ꯑꯗꯨ ꯎꯝꯁꯥꯏ ꯁꯥꯏꯅ ꯈꯨꯝꯃꯤ꯫ "ꯍꯣꯏ, ꯍꯥꯜꯂꯁꯅꯨꯗ꯫ ꯑꯩ ꯀꯩꯝ ꯈꯟꯗ꯭ꯔꯦ꯫ ꯏꯃꯥ, ꯃꯥꯒꯤ ꯂꯩꯈꯥꯏ ꯇꯥꯅ ꯅꯥꯈꯩ ꯑꯃ ꯁꯦꯡꯅ ꯏꯃꯨꯡ ꯑꯁꯤꯅ ꯍꯔꯥꯎ ꯍꯔꯥꯎꯅ ꯂꯩꯔꯕꯒꯤ ꯇꯨꯡꯗ ꯑꯩ ꯆꯠꯂꯒꯦ꯫ ꯃꯁꯤꯅ ꯋꯥꯈꯜꯁꯦ ꯈꯔ ꯅꯨꯡꯉꯥꯏꯒꯗꯕ ꯃꯥꯜꯂꯤ꯫ ꯅꯪꯅ ꯅꯧꯄꯥ ꯅꯨꯄꯥ ꯅꯨꯡꯁꯤꯕꯁꯤꯗꯤ ꯀꯔꯤꯕꯨ ꯍꯥꯏꯅꯤ, ꯑꯣꯟꯊꯣꯛꯅ ꯅꯨꯡꯁꯤꯈ꯭ꯔꯦ꯫ ꯍꯌꯦꯡ ꯃꯧ ꯂꯥꯛꯂꯒ ꯇꯥꯊꯤ ꯇꯥꯊꯤ ꯇꯧꯔꯒꯗꯤ ꯂꯣꯏꯔꯦ, ꯃꯤꯠꯇ ꯎꯔꯦ ꯅꯪꯅ ꯋꯥꯔꯧꯒꯗꯧꯕꯁꯦ꯫" ꯂꯤꯂꯤ ꯏꯁꯤꯡ ꯑꯗꯨ ꯇꯞꯅ ꯂꯥꯝꯗꯨꯅ ꯒꯨꯔꯨ ꯒꯨꯔꯨ ꯊꯛꯆꯩ꯫ ꯑꯗꯨꯒ ꯇꯞꯅ ꯃꯈꯣꯜ ꯈꯖꯤꯛ ꯊꯣꯛꯅ ꯅꯣꯛꯇꯨꯅ ꯍꯥꯏꯔꯛꯏ, "ꯅꯣꯛꯄꯨ ꯅꯣꯛꯆꯅꯤꯡꯉꯤ꯫ ꯑꯩꯉꯣꯟꯗ ꯏꯆꯦ ꯍꯥꯏꯕ ꯋꯥꯍꯩꯗꯒꯤ ꯍꯦꯟꯗꯕ ꯋꯥ ꯐꯥꯎꯕ ꯂꯤꯛꯅ ꯉꯥꯡꯕ ꯅꯨꯄꯤ ꯃꯆꯥꯗꯨꯅ ꯑꯩꯉꯣꯟꯗ ꯑꯣꯟꯁꯤꯟꯗꯨꯅ ꯆꯩꯕ ꯍꯥꯏꯕ ꯑꯣꯏꯔꯣꯏ, ꯑꯣꯏꯔꯣꯏ ꯏꯃꯥ, ꯁꯨꯡꯑꯣꯏ ꯑꯣꯏꯔꯔꯣꯏ꯫ ꯑꯉꯥꯡ ꯃꯃꯥꯡꯗ ꯑꯗꯨꯒꯨꯝꯕ ꯍꯥꯏꯅꯨ, ꯍꯌꯦꯡ ꯇꯨꯡꯗ ꯑꯉꯥꯡ ꯂꯝꯗꯝꯅꯈꯤꯅꯤ꯫" ꯃꯃꯥ ꯃꯆꯥ ꯑꯅꯤꯗꯨ ꯑꯁꯤ ꯍꯥꯏꯅ ꯅꯣꯛꯆꯩ꯫ ꯃꯃꯥ ꯑꯃꯗꯤ ꯃꯆꯦꯅ ꯉꯥꯡꯅꯕꯗꯨꯕꯨ ꯇꯥꯔꯒ ꯇꯝꯉꯥꯟꯕꯗꯨ ꯏꯇꯞ ꯇꯞꯅ ꯌꯥꯝ ꯃꯑꯣꯡ ꯃꯥꯟꯗꯅ ꯈꯨꯝꯃꯤ, "ꯅꯣꯏꯒꯤꯁꯤꯗꯤ ꯑꯩꯒꯤ ꯅꯨꯄꯤꯗꯣ ꯈꯔ ꯄꯤꯛꯏ, ꯋꯥ ꯉꯥꯡꯗꯦꯅ ꯌꯥꯝ ꯊꯧꯁꯥꯗꯕ ꯃꯥꯜꯂꯤ꯫ ꯍꯌꯦꯡꯗꯒꯤ ꯏꯁꯧ ꯈꯔ ꯈꯔ ꯀꯜꯂꯨ, ꯅꯆꯤꯟ ꯀꯜꯂꯣꯅ ꯏꯟꯁꯤꯟꯕ ꯇꯥꯕꯅꯤꯗꯅ꯫" ꯃꯥꯙꯕꯤ ꯅꯣꯛꯆꯩ ꯃꯆꯥꯅꯨꯄꯥꯒꯤ ꯋꯥ ꯑꯗꯨꯕꯨ ꯇꯥꯔꯒ꯫ "ꯍꯥꯏ, ꯍꯧꯖꯤꯛꯇꯒꯤ ꯍꯧꯅ ꯅꯨꯄꯤꯒꯤ ꯃꯤꯆꯪ ꯆꯪꯕ ꯍꯧꯅꯗꯦꯀꯣ꯫ ꯑꯩꯒꯤ ꯏꯆꯥ ꯑꯇꯣꯝꯕꯁꯦ ꯅꯨꯄꯤꯅꯒ ꯍꯥꯏꯕ ꯌꯥꯝꯅ ꯏꯟꯗꯧꯕ, ꯅꯨꯄꯤ ꯂꯨꯅ ꯇꯧꯒꯗꯧ ꯃꯥꯜꯂꯤ꯫ ꯍꯣꯔꯦꯟꯗꯤ ꯑꯩꯁꯦ ꯅꯆꯦꯒꯤ ꯗꯨꯀꯥꯟꯗ ꯆꯠꯇꯨꯅ ꯏꯃꯧ ꯃꯁꯛ ꯌꯦꯡꯒꯦꯅ ꯈꯜꯂꯤ꯫" "ꯌꯦꯡꯉꯨꯅꯨ, ꯌꯦꯡꯉꯨꯅꯨ, ꯃꯤ ꯏꯀꯥꯏꯈꯤꯅꯤ ꯏꯃꯥ, ꯌꯥꯝ ꯏꯀꯥꯏ ꯊꯤꯒꯟꯕꯅꯤ꯫ ꯀꯣꯟꯅ ꯃꯇꯥꯡ ꯆꯥꯕꯗ ꯌꯦꯡꯁꯤ꯫ ꯑꯩ ꯊꯕꯛ ꯆꯠꯇꯕ ꯅꯨꯃꯤꯠ ꯑꯃꯗ꯫" ꯂꯤꯂꯤ ꯃꯅꯥꯎꯒꯤ ꯋꯥꯗꯨꯕꯨ ꯇꯥꯔꯒ ꯁꯠ ꯑꯣꯟꯊꯣꯛꯇꯨꯅ ꯈꯨꯝꯃꯤ꯫ "ꯊꯕꯛꯇꯤ ꯆꯠꯂꯤ, ꯑꯗꯨꯕꯨ ꯑꯗꯨꯝ ꯍꯦꯛ ꯅꯨꯡꯇꯤꯒꯤꯗꯤ ꯂꯥꯛꯏ꯫ ꯏꯃꯥ, ꯃꯥꯒꯤ ꯅꯨꯄꯤꯁꯦ ꯃꯥꯅ ꯅꯨꯃꯤꯠ ꯈꯨꯗꯤꯡ ꯊꯤꯜꯂꯤꯕꯅꯤ꯫" "ꯏꯆꯦꯅ ꯈꯪꯗꯕ ꯈꯔ ꯂꯩꯌꯦ, ꯑꯗꯨꯒꯤꯅꯤ ꯑꯩꯅ ꯃꯥꯕꯨ ꯅꯨꯡꯇꯤꯒꯤ ꯊꯤꯜꯂꯤꯁꯦ꯫ ꯏꯆꯦ, ꯑꯩ ꯑꯗꯨ ꯊꯣꯛꯑꯒꯦ꯫ ꯏꯃꯥ꯫" ꯋꯥꯍꯩꯁꯤ ꯍꯥꯏꯔꯒ ꯐꯨꯛ ꯍꯧꯒꯠꯇꯨꯅ ꯃꯈꯨꯠ ꯑꯗꯨ ꯍꯥꯝꯗꯨꯅ ꯀꯤꯆꯟ ꯑꯗꯨꯗꯒꯤ ꯊꯣꯛꯈꯤ꯫ ꯇꯝꯉꯥꯟꯕꯗꯨꯅ ꯆꯠꯈ꯭ꯔꯕꯗ ꯃꯥꯙꯕꯤꯗꯨ ꯃꯆꯥꯅꯨꯄꯤꯗꯨ ꯑꯣꯟꯁꯤꯟꯗꯨꯅ, "ꯐꯥꯒꯤ ꯅꯠꯇꯦ, ꯉꯁꯤꯗꯤ ꯑꯩ ꯅꯨꯄꯤ ꯃꯆꯥꯗꯨ ꯎꯅꯕ ꯂꯥꯛꯀꯦ, ꯋꯥꯔꯤ ꯁꯥꯒꯦ ꯏꯃꯥꯒ꯫ ꯑꯗꯨꯅ ꯆꯠꯅꯅꯕ ꯇꯧꯁꯤ, ꯆꯥꯔꯤꯕꯁꯦ ꯂꯣꯏꯅꯕ ꯇꯧꯁꯤꯜꯂꯁꯤꯁꯦ꯫" "ꯑꯣꯟꯊꯣꯛꯅ ꯏꯔꯥꯡ ꯐꯩꯗꯀꯣ ꯏꯃꯥ ꯃꯥꯙꯕꯤ꯫ ꯅꯃꯧꯁꯦ ꯈꯔ ꯊꯨꯅ ꯌꯨꯝꯁꯤꯗ ꯄꯨꯔꯛꯅꯕ ꯇꯧꯕ ꯇꯥꯔꯦ ꯍꯧꯖꯤꯛꯇꯤ ꯑꯩꯅ꯫" ꯃꯃꯥ ꯃꯆꯥ ꯑꯅꯤꯗꯨ ꯑꯁꯤ ꯍꯥꯏꯅ ꯅꯣꯛꯃꯤꯟꯅꯩ꯫ ꯍꯥꯏꯅ ꯍꯥꯏꯅ ꯑꯉꯣꯏꯒꯤ ꯃꯥꯙꯕꯤꯗꯨ ꯃꯦꯂꯩꯁꯅꯥ ꯎꯅꯕ ꯆꯠꯅꯕ ꯃꯥ ꯂꯣꯏꯁꯤꯟꯕ ꯆꯠꯈꯤꯔꯝꯃꯤ꯫ ꯃꯦꯂꯩꯁꯅꯥꯗꯨ ꯃꯍꯧꯁꯥꯒꯨꯝ ꯊꯕꯛ ꯂꯥꯛꯂꯝꯃꯤ꯫ ꯃꯥꯕꯨ ꯅꯨꯡꯁꯤꯗꯕ, ꯃꯥꯕꯨ ꯌꯦꯡꯁꯤꯟꯕ ꯃꯤ ꯌꯥꯎꯔꯦ ꯍꯥꯏꯕꯗꯤ ꯗꯨꯀꯥꯟ ꯑꯁꯤꯗ ꯃꯥꯗꯤ ꯈꯪꯕ ꯅꯠꯇꯦꯗꯣ꯫ ꯃꯥꯗꯤ ꯑꯁꯨꯃꯛ ꯃꯍꯩ ꯃꯍꯩ ꯃꯥꯒꯤ ꯃꯊꯧ ꯑꯗꯨꯗ ꯃꯥꯏ ꯑꯣꯟꯁꯤꯟꯈ꯭ꯔꯦ꯫ ꯂꯨꯍꯣꯡꯕ ꯀꯨꯏꯗ꯭ꯔꯤ, ꯑꯗꯨꯅ ꯊꯕꯛ ꯌꯥꯝꯅ ꯆꯤꯜꯂꯤ꯫ ꯊꯕꯛ ꯆꯤꯟꯕꯅ ꯃꯔꯝ ꯑꯣꯏꯔꯒ ꯋꯥꯈꯜ ꯑꯗꯨꯗ ꯀꯩꯁꯨ ꯅꯤꯡꯁꯤꯡꯗ꯭ꯔꯤ ꯑꯋꯥꯡꯕꯗꯨ꯫ ꯑꯗꯨꯕꯨ ꯀꯥꯎꯔꯕ꯭ꯔꯥ ꯇꯁꯦꯡꯅ ꯃꯃꯤ ꯑꯃ ꯇꯥꯗ꯭ꯔꯕ꯭ꯔꯥ ꯍꯥꯏꯕꯗꯤ ꯉꯝꯗꯦ꯫ ꯃꯔꯝꯗꯤ ꯊꯥꯅꯨꯡ ꯌꯧꯅ ꯊꯃꯣꯏ ꯃꯍꯥꯛꯅ ꯅꯨꯡꯁꯤꯕꯁꯤ ꯅꯨꯡꯁꯤꯔꯔꯣꯏ ꯍꯥꯏꯅ ꯐꯅ ꯍꯥꯏꯔꯕꯁꯨ ꯍꯦꯛꯇ ꯉꯝꯗꯕꯅꯤ꯫ ꯂꯩꯀꯥꯏꯒꯤ ꯃꯃꯥꯟꯅꯕ ꯑꯃꯅ ꯄꯨꯋꯥꯡꯕꯕꯨ ꯌꯦꯡꯗꯨꯅ, "ꯂꯨꯍꯣꯡꯕꯁꯤ ꯐꯥꯒꯤ ꯐꯥꯒꯤꯗꯒꯤ ꯌꯥꯝ ꯆꯥꯎꯗꯣꯔꯦꯅꯦ꯫ ꯃꯤ ꯌꯥꯝ ꯇꯤꯟꯅꯗꯕ ꯃꯥꯜꯂꯒ ꯑꯣꯟꯊꯣꯛꯅ ꯌꯥꯝꯅ ꯇꯤꯟꯅꯔꯝꯃꯤꯗ ꯏꯇꯥꯎ꯫ ꯕꯣꯔ ꯃꯃꯥꯟꯅꯕ ꯈꯛꯇꯗ ꯏꯟꯚꯥꯏꯠ 150 ꯆꯠꯄꯁꯦ ꯈꯔ ꯌꯥꯝꯕ꯭ꯔꯥ ꯍꯥꯏꯅ ꯈꯜꯂꯤ꯫" ꯄꯨꯋꯥꯡꯕ ꯅꯣꯛꯇꯨꯅ, "ꯇꯤꯟꯅꯕ ꯍꯥꯏꯁꯦ ꯀ꯭ꯂꯣꯁ ꯑꯣꯏꯕ ꯅꯠꯇꯦꯗ꯫ ꯀꯣꯂꯦꯖ ꯄꯨꯜꯂꯛꯄ ꯑꯇꯩ ꯑꯇꯩ ꯃꯔꯨꯞ ꯃꯄꯥꯡ ꯈꯔꯒꯤ ꯋꯥꯅꯤ ꯏꯇꯥꯎ꯫ ꯂꯨꯍꯣꯡꯗꯣꯏꯁꯤ ꯏꯇꯥꯎ, ꯄꯨꯛꯅꯤꯡꯗꯨꯝ ꯅꯨꯡꯁꯤꯌꯦ ꯑꯩꯗꯤ꯫" "ꯑꯁ, ꯅꯨꯄꯥ ꯃꯥꯟꯗꯕ ꯇꯧꯅꯨꯗ ꯏꯕꯨꯡꯉꯣ, ꯀꯩꯁꯨ ꯈꯜꯂꯨꯅꯨ꯫ ꯁꯨꯝ ꯑꯩꯒꯤ ꯂꯨꯍꯣꯡꯕ ꯃꯌꯥꯁꯤꯗ ꯑꯩꯒꯤ ꯃꯥ ꯂꯩꯔꯝꯃꯗꯤ ꯍꯥꯏꯗꯅ ꯁꯨꯝ ꯋꯥꯈꯜ ꯑꯁꯤꯗ ꯈꯜꯂꯤ꯫ ꯄꯨꯟꯁꯤꯁꯦ ꯏꯃꯥ ꯂꯩꯈꯤꯗꯕꯗꯒꯤ ꯅꯤꯡꯉꯝꯗꯕ ꯑꯃꯗꯤ ꯑꯗꯨꯃꯛ ꯂꯩꯔꯤ ꯋꯥꯈꯜ ꯑꯁꯤꯗ꯫" ꯃꯇꯥꯡ ꯑꯗꯨꯗ ꯂꯩꯀꯥꯏꯒꯤ ꯑꯉꯥꯡ ꯅꯨꯄꯥ ꯃꯆꯥ ꯑꯃ ꯆꯦꯟꯆꯠ ꯂꯥꯛꯇꯨꯅ ꯑꯁꯨꯝꯅ ꯍꯥꯏꯔꯝꯃꯤ ꯂꯥꯎꯗꯨꯅ, "ꯗꯥ ꯄꯨꯋꯥꯡꯕ, ꯏꯆꯦ ꯌꯥꯏꯁꯅꯥꯅ ꯃꯅꯤꯡ ꯂꯩꯀꯥꯏꯒꯤ ꯄꯨꯈ꯭ꯔꯤ ꯃꯄꯥꯟꯗ ꯊꯣꯔꯛꯑꯣꯅ ꯍꯥꯏꯔꯛꯄꯅꯤ꯫ ꯄ꯭ꯔꯞ ꯄ꯭ꯔꯞ ꯂꯥꯛꯑꯣꯅ ꯍꯥꯏꯔꯛꯑꯦ꯫" ꯋꯥꯍꯩ ꯑꯗꯨ ꯍꯥꯏꯔꯝꯗꯨꯅ ꯑꯉꯥꯡ ꯑꯗꯨ ꯆꯠꯈꯤ꯫ ꯋꯥ ꯑꯗꯨ ꯊꯕꯛ ꯏꯪꯈꯥꯡ ꯅꯣꯝꯕ ꯂꯥꯛꯄ ꯃꯌꯥꯝ ꯑꯗꯨꯅꯁꯨ ꯇꯥꯕꯅ ꯄꯨꯋꯥꯡꯕꯗꯨꯗ ꯑꯣꯟꯁꯤꯟꯗꯨꯅ ꯍꯥꯏꯔꯛꯏ, "ꯌꯥꯗꯦꯀꯣ, ꯌꯥꯗꯦꯀꯣ, ꯃꯤꯒꯤꯗꯤ ꯅꯨꯄꯤꯅ ꯅꯨꯡꯁꯤꯕ ꯀꯥꯏꯁꯦ꯫ ꯂꯩꯀꯥꯏ ꯅꯨꯄꯤ ꯀꯣꯏꯅꯕꯅ ꯍꯦꯟꯅ ꯅꯨꯡꯉꯥꯏꯔꯕ꯭ꯔꯥ ꯈꯪꯗꯦꯗ ꯇꯧꯔꯤꯁꯦ꯫ ꯌꯥꯝ ꯉꯥꯏꯉꯝꯗꯕ ꯇꯧꯅꯣꯅ ꯈꯔ ꯍꯥꯏꯔꯝꯃꯣ ꯏꯇꯥꯎ꯫" ꯃꯌꯥꯝꯗꯨ ꯋꯥ ꯋꯥ ꯅꯣꯛꯆꯩ꯫ ꯄꯨꯋꯥꯡꯕ ꯅꯣꯛꯐꯦꯠ ꯇꯧꯔꯝꯗꯨꯅ ꯆꯠꯂꯨꯈꯤꯒꯦ ꯍꯥꯏꯔꯝꯗꯨꯅ ꯃꯥꯒꯤ ꯕꯨꯂꯦꯠꯇꯨ ꯊꯧꯗꯣꯛꯇꯨꯅ ꯃꯍꯥꯛ ꯌꯥꯏꯁꯅꯥ ꯑꯗꯨꯅ ꯂꯥꯛꯑꯣ ꯍꯥꯏꯔꯛꯄ ꯃꯐꯝ ꯑꯗꯨꯗ ꯆꯠꯂꯤ꯫ ꯍꯥꯏꯅ ꯍꯥꯏꯅ ꯅꯨꯄꯤ ꯃꯆꯥꯗꯨ ꯕꯦꯒ ꯃꯆꯥ ꯑꯃ ꯌꯥꯟꯗꯨꯅ ꯃꯥꯕꯨ ꯉꯥꯏꯗꯨꯅ ꯂꯩꯔꯝꯃꯤ꯫ ꯄꯨꯋꯥꯡꯕ ꯒꯥꯔꯤꯗꯨ ꯈꯥꯝꯂꯝꯗꯨꯅ ꯅꯨꯄꯤꯗꯨꯒꯤ ꯃꯅꯥꯛ ꯅꯛꯅ ꯆꯪꯁꯤꯟ ꯇꯞꯅ ꯍꯥꯏꯔꯛꯂꯝꯃꯤ꯫ "ꯀꯔꯤ ꯑꯔꯨꯕ ꯂꯩꯔꯒꯦ ꯌꯥꯏ? ꯅꯪꯅ ꯑꯩꯕꯨ ꯂꯥꯛꯇꯕ ꯌꯥꯗꯦꯅ ꯀꯧꯕꯕꯣ?" ꯌꯥꯏꯁꯅꯥ ꯄꯨꯋꯥꯡꯕꯗꯨꯗ ꯌꯥꯝꯅ ꯅꯨꯡꯁꯤꯅ ꯌꯦꯡꯉꯤ, ꯑꯗꯨꯒ ꯇꯞꯅ, "ꯑꯔꯨꯕ ꯋꯥ ꯂꯩꯇꯦꯗ, ꯁꯤ ꯄꯤꯒꯦꯅ ꯀꯧꯕꯅꯤ꯫" ꯄꯨꯋꯥꯡꯕ ꯄ꯭ꯂꯥꯁꯇꯤꯛ ꯕꯦꯒ ꯑꯃ ꯌꯥꯜꯂꯤꯕꯗꯨꯗ ꯃꯤꯠꯐꯝ ꯊꯝꯃꯤ, ꯑꯗꯨꯒ ꯇꯞꯅ, "ꯀꯩꯅꯣ ꯁꯤꯅ ꯅꯪꯅ ꯑꯩꯉꯣꯟꯗ ꯄꯤꯔꯛꯏꯁꯦ? ꯌꯥꯝꯃꯤ꯫" "ꯁꯤꯗꯤ ꯐꯨꯔꯤꯠ ꯅꯠꯇꯤꯌꯦ, ꯆꯥꯅꯕꯅꯤ꯫ ꯅꯪꯅ ꯈꯦꯔ ꯌꯥꯝꯅ ꯄꯥꯝꯃꯦ ꯍꯥꯏꯗꯨꯗ ꯑꯩꯅ ꯍꯧꯔꯛꯄꯅꯤ꯫ ꯁꯅꯥ ꯊꯣꯡꯕꯁꯨ ꯑꯗꯒꯤ ꯇꯟꯁꯨ ꯌꯥꯎꯕꯅꯤ꯫ ꯄꯥꯕꯗꯨꯁꯨ ꯈꯔ ꯄꯤꯖꯧ꯫ ꯊꯕꯛ ꯏꯪꯈꯥꯡ ꯂꯥꯛꯄ ꯃꯌꯥꯝꯗꯨꯒ ꯆꯥꯎ꯫" "ꯅꯁꯥꯗꯨꯗꯤ ꯋꯥꯗ꯭ꯔꯣ ꯃꯌꯥꯝꯁꯤ ꯇꯧꯅꯕ ꯍꯣꯠꯅꯕꯗ?" "ꯗꯗꯥꯅꯕꯨ ꯆꯥꯅꯤꯡꯉꯦ ꯍꯥꯏꯔꯕꯗꯤ ꯍꯦꯛꯇ ꯄꯤꯖꯅꯤꯡꯉꯦ꯫ ꯋꯥꯕꯁꯨ ꯐꯥꯎꯗꯦ ꯑꯩꯗꯤ꯫ ꯑꯗꯣ ꯂꯨꯍꯣꯡꯕ ꯀꯨꯏꯗ꯭ꯔꯤ, ꯑꯗꯨꯅ ꯃꯤꯅ ꯎꯔꯒ ꯐꯖꯗꯦ꯫ ꯑꯩꯁꯨ ꯆꯪꯂꯒꯦ꯫" "ꯍꯣꯏ, ꯑꯩꯁꯨ ꯃꯤ ꯃꯌꯥꯝ ꯑꯃ ꯂꯩꯍꯧꯋꯤ, ꯆꯠꯂꯒꯦ꯫ ꯑꯗꯣ꯫" ꯆꯠꯂꯒꯦ ꯇꯧꯔꯝꯕ ꯅꯨꯄꯤ ꯑꯗꯨ ꯅꯨꯄꯥ ꯑꯗꯨꯗ ꯈꯪꯌꯦꯡ ꯌꯦꯡꯉꯤ, ꯀꯔꯤꯅꯣ ꯍꯥꯏꯕꯒꯨꯝ꯫ ꯄꯨꯋꯥꯡꯕ ꯇꯞꯅ, "ꯅꯪꯁꯤ ꯌꯥꯝ ꯅꯨꯡꯁꯤ꯫ ꯑꯩꯒꯤ ꯑꯣꯏꯔꯅꯤ ꯍꯥꯏꯕꯒꯤꯔ ꯈꯪꯗꯦ, ꯏꯅꯥꯛꯇ ꯁꯨꯝ ꯂꯩꯍꯟꯅꯤꯡꯕ ꯑꯃ ꯄꯣꯛꯂꯦ ꯇꯁꯦꯡꯅ꯫" "ꯁꯤꯕꯨ ꯋꯥꯅꯤ, ꯑꯩꯗꯤ ꯑꯇꯩ ꯑꯇꯩ ꯍꯥꯏꯒꯗ꯭ꯔꯅ ꯈꯜꯂꯒ꯫ ꯍꯌꯦꯡ ꯌꯦꯡꯉꯁꯤ, ꯗꯗꯥꯅ ꯑꯩꯕꯨ ꯅꯨꯡꯁꯤꯕꯒ ꯑꯩꯅ ꯗꯗꯥ ꯅꯨꯡꯁꯤꯕꯒ ꯀꯌꯥꯝ ꯍꯦꯜꯂꯤꯗꯣ꯫ ꯑꯗꯣ ꯑꯩ ꯆꯠꯂꯒꯦꯕ꯫" ꯌꯥꯏꯁꯅꯥ ꯑꯗꯨ ꯁꯥꯇꯤꯟ ꯑꯃ ꯇꯨꯞ ꯆꯠꯈꯤꯔꯝꯃꯤ꯫ ꯏꯆꯝ ꯆꯝꯖꯕꯤ ꯅꯨꯄꯤ ꯃꯆꯥ ꯑꯃꯗꯤ ꯈꯨꯠꯁꯦꯝ ꯑꯣꯏꯕ ꯑꯀꯦ ꯑꯃꯧ ꯌꯥꯎꯗꯕꯗꯨꯗ ꯍꯨꯋꯥꯡꯕ ꯌꯥꯏꯁꯅꯥꯗꯨꯒꯤ ꯏꯪꯅ ꯄꯨꯛꯅꯤꯡ ꯍꯨꯕꯗꯨꯗ ꯄꯨꯡꯁꯨꯝ ꯍꯦꯛ ꯁꯨꯝꯕꯤꯔꯦ꯫ ꯉꯥꯏꯍꯥꯛ ꯅꯨꯄꯤ ꯑꯗꯨꯅ ꯆꯠꯈꯤꯕꯗꯨꯕꯨ ꯌꯦꯡꯂꯝꯗꯨꯅ ꯅꯨꯄꯥꯗꯨ ꯆꯠꯈꯤꯔꯝꯃꯤ꯫ ꯃꯁꯥꯒꯤ ꯃꯔꯥꯜ ꯀꯣꯛꯅꯕ ꯃꯥꯅ ꯐꯅ ꯁꯦꯝꯖꯤꯟ ꯁꯥꯖꯤꯟꯗꯨꯅ ꯍꯥꯏꯔꯕꯁꯨ, ꯃꯄꯥꯜ ꯊꯣꯡꯗ ꯅꯨꯡꯁꯤꯕ ꯁꯥꯔꯕꯁꯨ, ꯃꯕꯨꯛ ꯂꯨꯕꯤ ꯅꯨꯔꯩꯗꯤ ꯍꯧꯖꯤꯛꯇꯤ ꯊꯃꯣꯏꯗ ꯃꯦꯂꯩꯁꯅꯥꯗꯨꯕꯨ ꯌꯦꯛꯂꯤ꯫ ꯃꯥꯅ ꯍꯦꯟꯅ ꯍꯦꯟꯅ ꯆꯥꯛꯂꯤꯕꯅ ꯍꯧꯖꯤꯛ ꯍꯧꯖꯤꯛ ꯇꯁꯦꯡꯅ ꯃꯦꯂꯩꯁꯅꯥ ꯑꯃꯗꯤ ꯇꯝꯉꯥꯟꯕ ꯅꯨꯡꯁꯤꯅꯕꯁꯤꯅꯤ꯫ ꯗꯨꯀꯥꯟ ꯑꯗꯨꯗ ꯂꯣꯟꯅ ꯊꯝꯕ ꯃꯥꯒꯤ ꯑꯉꯥꯡ ꯃꯥꯒ ꯍꯦꯛ ꯍꯦꯛ ꯄꯥꯎ ꯐꯥꯎꯅꯕꯗꯨꯒ ꯐꯣꯟ ꯑꯗꯨꯗ ꯋꯥꯔꯤ ꯇꯧꯏ꯫ "ꯅꯆꯦ ꯑꯩꯅ ꯍꯥꯏꯖꯤꯟꯕ ꯅꯠꯇꯦ, ꯃꯥꯅ ꯇꯧꯔꯤꯁꯦ ꯌꯥꯅꯤꯡꯕ꯭ꯔꯕ ꯅꯣꯏꯁꯨ?" "ꯑꯩ ꯄꯦꯟꯗꯦ, ꯑꯩ ꯇꯁꯦꯡꯅ ꯄꯦꯟꯗꯦ ꯍꯥꯏꯁꯤꯅꯤ꯫ ꯑꯣꯟꯊꯣꯛꯅ ꯍꯩꯅ ꯐꯩ ꯍꯥꯏꯕ꯫ ꯑꯗꯣ ꯑꯩꯅ ꯍꯥꯏꯕꯗꯣ, ꯇꯥꯟꯖꯥ ꯑꯃ ꯍꯦꯛ ꯐꯪꯕꯒ ꯅꯪꯅ ꯃꯦꯂꯩꯁꯅꯥꯁꯦ ꯀꯅꯥꯅꯣ ꯍꯥꯏꯕ ꯃꯌꯦꯛ ꯁꯦꯡꯅ ꯈꯪꯍꯜꯂꯨ꯫ ꯃꯈꯣꯏꯒꯤ ꯏꯃꯨꯡ ꯑꯗꯨꯗ ꯑꯩꯅ ꯀꯞꯄꯒ ꯃꯥꯅ ꯅꯨꯡꯉꯥꯏꯅ ꯂꯩꯕ ꯌꯥꯔꯣꯏ, ꯈꯪꯂꯕ꯭ꯔꯥ?" ꯅꯨꯄꯤ ꯑꯗꯨꯁꯨ ꯅꯨꯔꯩ ꯑꯗꯨꯅ ꯍꯥꯏꯕ ꯈꯨꯗꯤꯡ ꯂꯣꯏꯅ ꯍꯦꯛ ꯊꯥꯖꯩ, ꯃꯔꯝꯗꯤ ꯃꯈꯣꯏꯅ ꯍꯥꯟꯅ ꯊꯕꯛ ꯇꯧꯔꯝꯂꯒ ꯂꯤꯂꯤ ꯑꯁꯤꯅ ꯃꯦꯂꯩꯁꯅꯥꯗꯨꯕꯨ ꯂꯨꯅ ꯇꯧꯈꯤꯕ ꯑꯁꯤꯅ ꯃꯔꯝ ꯑꯣꯏꯔꯒ꯫ "ꯍꯣꯏ, ꯑꯗꯨꯅꯤ ꯏꯆꯦ꯫ ꯅꯨꯄꯥ ꯐꯥꯕꯈꯛ ꯅꯠꯇꯦ, ꯃꯤ ꯁꯨꯝꯕꯁꯨ ꯌꯥꯝꯅ ꯍꯩꯌꯦ꯫ ꯂꯤꯂꯤꯗꯣ ꯑꯩꯈꯣꯏꯒ ꯍꯥꯟꯅ ꯗꯣꯔꯣ ꯗꯣꯔꯣ ꯇꯧꯔꯝꯕꯅꯤ, ꯑꯗꯨꯕꯨ ꯍꯧꯖꯤꯛꯇꯤ ꯍꯣꯏ ꯃꯥꯏ ꯐꯥꯎꯕ ꯍꯥꯏꯗ꯭ꯔꯦ꯫ ꯃꯦꯂꯩꯁꯅꯥ ꯃꯥꯒꯤ ꯃꯅꯥꯛꯇꯗ ꯂꯩꯅꯕ ꯍꯣꯠꯅꯩ꯫" "ꯑꯗꯨꯅꯤ, ꯑꯗꯨꯅꯤ, ꯎꯔꯦꯗꯅ꯫ ꯅꯣꯏ ꯇꯞꯅ ꯇꯞꯅ ꯃꯥꯒꯤ ꯃꯒꯨꯟ ꯈꯪꯂꯛꯀꯅꯤ꯫ ꯄꯩꯁꯥ ꯄꯥꯏꯕ ꯏꯃꯨꯡ ꯑꯗꯨꯗ ꯂꯩꯅꯕ ꯃꯥ ꯀꯟꯅ ꯍꯣꯠꯅꯔꯤꯕꯅꯤ꯫ ꯑꯗꯨꯅ ꯑꯩꯈꯣꯏ ꯃꯌꯥꯝ ꯃꯥꯟꯅꯔꯒ ꯃꯥꯒꯤ ꯋꯥꯡꯂꯤꯕ ꯃꯉꯛ ꯑꯗꯣ ꯑꯃꯨꯛꯇ ꯊꯨꯗꯦꯛꯁꯤ꯫" "ꯍꯣꯏ ꯏꯆꯦ, ꯑꯩ ꯇꯧꯒꯦ꯫ ꯃꯇꯥꯡ ꯆꯥꯕꯗ ꯏꯃꯥ ꯏꯕꯦꯝꯃꯗ ꯍꯥꯏꯒꯦ꯫ ꯅꯠꯇ꯭ꯔꯕꯁꯨ ꯏꯃꯥꯟꯅꯕꯤ ꯇꯣꯝꯕꯤꯗ ꯍꯥꯏꯗꯨꯅ ꯄꯥꯎꯁꯦ ꯏꯃꯥ ꯏꯕꯦꯝꯃꯗꯨꯗ ꯌꯧꯅꯕ ꯑꯩ ꯇꯧꯒꯦ꯫ ꯏꯆꯦ ꯑꯗꯨꯝ ꯅꯨꯡꯉꯥꯏꯅ ꯂꯩꯌꯨ꯫ ꯑꯗꯣ ꯏꯆꯦ, ꯑꯩ ꯊꯝꯃꯒꯦ꯫" ꯍꯣꯏ ꯍꯥꯏꯅ ꯐꯣꯟ ꯑꯗꯨ ꯊꯝꯃꯤ꯫ ꯅꯨꯔꯩ ꯑꯗꯨ ꯇꯞꯅ ꯁꯣꯜꯂꯤ꯫ "ꯄꯤꯗꯠ ꯄꯥꯗꯠ ꯂꯥꯎꯔꯛꯄ ꯅꯪꯒꯨꯝꯕꯤ ꯑꯃꯅ ꯅꯨꯔꯩ ꯑꯩꯉꯣꯟꯗ ꯑꯣꯟꯁꯤꯟꯗꯨꯅ ꯈꯠꯅꯕ ꯍꯧꯕꯁꯨ ꯁꯥꯏ꯫ ꯌꯦꯡꯕ ꯇꯥꯏ ꯍꯧꯖꯤꯛꯇꯤ, ꯅꯪꯅ ꯉꯝꯕ꯭ꯔꯥ ꯑꯩꯅ ꯉꯝꯕ꯭ꯔꯥ ꯍꯥꯏꯕꯗꯣ꯫ ꯅꯪꯅ ꯅꯨꯡꯉꯥꯏꯅ ꯂꯩꯕ ꯌꯥꯔꯣꯏ꯫ ꯋꯥꯔꯒ ꯂꯩꯔꯛꯄꯤ ꯅꯪꯗꯤ ꯋꯥꯔꯒ ꯁꯨꯃꯛ ꯂꯩꯌꯨ, ꯃꯗꯨꯅ ꯄꯛꯆꯩ꯫ ꯑꯗꯨꯒ ꯇꯝꯉꯥꯟꯕ, ꯅꯪꯕꯨꯁꯨ ꯑꯩꯅ ꯅꯣꯡꯃꯗꯤ ꯀꯩꯗꯧꯔꯛꯀꯦ ꯍꯥꯏꯕꯗꯨ ꯌꯦꯡꯉꯨ꯫ ꯅꯪꯅ ꯅꯣꯡꯃ ꯑꯩꯉꯣꯟꯗ ꯉꯥꯡꯂꯛꯄ ꯈꯣꯟ ꯑꯗꯣ ꯍꯧꯖꯤꯛꯁꯨ ꯑꯩ ꯀꯥꯎꯗꯦ꯫" ꯂꯨꯍꯣꯡꯕ ꯀꯨꯏꯗ꯭ꯔꯤ ꯍꯥꯏꯗꯨꯅ ꯀꯦꯅ ꯃꯧꯅ ꯂꯩꯒꯦ ꯍꯥꯏꯕ ꯑꯃ ꯈꯟꯕ ꯅꯠꯇꯦ꯫ ꯇꯁꯦꯡꯅ ꯍꯥꯏꯔꯒꯗꯤ ꯅꯨꯔꯩ ꯑꯗꯨ ꯃꯕꯨꯛ ꯐꯠꯇꯕ ꯃꯤ ꯍꯥꯏꯕꯁꯤ ꯇꯣꯉꯥꯟ ꯍꯦꯛꯇ ꯇꯥꯕꯅꯤ꯫ ꯁꯛꯇꯝꯗ ꯈꯛ ꯌꯦꯡꯕꯗ ꯏꯔꯥꯏ ꯂꯥꯏꯅ ꯈꯪꯕ ꯉꯝꯃꯤ꯫ ꯌꯦꯡꯕ ꯇꯥꯏ, ꯅꯨꯔꯩꯅ ꯀꯥꯞꯈꯤꯕ ꯍꯨ ꯑꯗꯨꯅ ꯀꯔꯤꯕꯨ ꯑꯃꯨꯛ ꯊꯣꯛꯄ ꯍꯥꯏꯅ꯫ ꯑꯌꯨꯛꯇꯒꯤ ꯍꯧꯅ ꯇꯝꯉꯥꯟꯕꯗꯨ ꯋꯥꯈꯜ ꯌꯥꯝꯅ ꯅꯨꯡꯉꯥꯏ꯫ ꯃꯃꯥꯍꯣꯏꯅ ꯃꯦꯂꯩꯁꯅꯥ ꯎꯅꯕ ꯆꯠꯅꯤ ꯍꯥꯏꯍꯧꯕꯗꯨꯗ ꯂꯥꯛꯄ꯭ꯔꯥ ꯍꯥꯏꯅ ꯈꯪꯅꯤꯡꯗꯨꯅ ꯃꯦꯂꯩꯁꯅꯥ ꯑꯗꯨꯒ ꯋꯥꯔꯤ ꯇꯧꯔꯤ ꯀꯣꯜꯗ꯫ ꯇꯝꯉꯥꯟꯕ ꯇꯞꯅ, "ꯄꯨꯡ 2 ꯇꯥꯗꯧꯔꯦ꯫ ꯍꯧꯖꯤꯛ ꯐꯥꯎꯕ ꯂꯥꯛꯇ꯭ꯔꯗꯤ ꯂꯥꯛꯇꯧ ꯃꯥꯟꯗ꯭ꯔꯦ꯫ ꯑꯗꯣ ꯑꯩꯈꯣꯏ ꯏꯃꯥꯗꯣ ꯅꯪ ꯎꯅꯕ ꯆꯠꯅꯤꯗꯤ ꯍꯥꯏꯍꯧꯕꯅꯤ ꯁꯅꯥ꯫ ꯂꯥꯛꯂꯒꯗꯤ ꯅꯪ ꯅꯤꯡꯊꯤꯅ ꯈꯨꯝꯃꯨꯀꯣ꯫" ꯃꯦꯂꯩꯁꯅꯥ ꯇꯞꯅ, "ꯑꯁ, ꯇꯜꯂꯦꯕ꯫ ꯑꯩꯗꯤ ꯌꯥꯝꯅ ꯏꯀꯥꯏ ꯍꯥꯏꯕꯅꯤ꯫ ꯀꯩꯒꯤꯅꯣ ꯅꯪꯅ ꯏꯃꯥꯍꯣꯏꯗ ꯍꯥꯏꯗꯨꯕꯣ? ꯀꯣꯟꯅ ꯑꯗꯨꯝ ꯈꯪꯂꯛꯇꯧꯕ ꯂꯩꯔꯦ꯫ ꯑꯩꯁꯦ ꯅꯪꯒꯤ ꯋꯥꯗꯨ ꯇꯥꯔꯨꯕꯗꯒꯤ ꯊꯕꯛ ꯑꯝꯇ ꯇꯧꯐꯝ ꯈꯪꯗ꯭ꯔꯦꯀꯣ꯫ ꯅꯪꯀꯣ, ꯅꯪ ꯍꯥꯏꯁꯤꯅꯤ꯫" ꯀꯦꯁꯤꯟꯅꯕꯣꯏ ꯑꯣꯏꯅꯕꯣꯏ ꯇꯧꯖꯅ ꯍꯥꯏꯔꯛꯄꯅꯤ ꯃꯦꯂꯩꯁꯅꯥ ꯑꯗꯨꯅ꯫ ꯅꯨꯄꯤꯗꯨꯅ ꯀꯦꯖꯕꯗꯨꯕꯨ ꯎꯔꯒ ꯇꯝꯉꯥꯟꯕ ꯇꯞꯅ, "ꯑꯗꯣꯝꯅ ꯑꯩꯉꯣꯟꯗ ꯗꯣꯡ ꯗꯣꯡ ꯍꯥꯏꯌꯨꯀꯣ ꯃꯇꯝ ꯆꯨꯞꯄꯗ꯫ ꯑꯩ ꯅꯪꯕꯨ ꯄꯨꯟꯁꯤꯒꯤ ꯑꯣꯏꯅ ꯍꯔꯥꯎꯅ ꯅꯨꯡꯉꯥꯏꯅ ꯊꯝꯕ ꯉꯝꯕ ꯑꯣꯏꯖꯒꯦ꯫ ꯅꯪꯅ ꯍꯔꯥꯎꯅ ꯂꯩꯕꯗꯨꯕꯨ ꯎꯔꯒ ꯑꯩꯒꯤ ꯊꯃꯣꯏ ꯑꯁꯤꯅ ꯌꯥꯝ ꯄꯦꯟꯖꯩ꯫ ꯄꯨꯟꯁꯤꯅ ꯃꯣꯃꯣꯟ ꯈꯔ ꯅꯣꯛꯆꯔꯤꯕꯁꯦ ꯅꯪꯅꯅꯤ꯫ ꯑꯩꯒꯤꯗꯤ ꯅꯪꯁꯦ ꯏꯁꯣꯔꯅꯤ꯫ ꯅꯪꯅ ꯑꯩꯕꯨ ꯅꯨꯡꯁꯤ ꯍꯥꯏꯕꯗꯣ ꯄꯨꯟꯁꯤꯒꯤ ꯑꯣꯏꯅ ꯅꯨꯡꯁꯤꯕꯤꯌꯨ꯫ ꯑꯩꯕꯨ ꯀꯩꯗꯧꯅꯨꯡꯗ ꯊꯥꯗꯣꯛꯀꯦ ꯍꯥꯏꯅ ꯈꯟꯒꯅꯨꯀꯣ꯫ ꯅꯥꯀꯦꯟꯊꯥ ꯑꯣꯏꯗꯨꯅꯇ ꯂꯥꯛꯂꯕ ꯑꯩꯒꯤ ꯄꯨꯟꯁꯤꯅꯤ꯫ ꯑꯗꯨꯕꯨ ꯍꯧꯖꯤꯛꯇꯤ ꯅꯪꯅ ꯏꯔꯤꯛ ꯈꯤꯛꯄꯤꯗꯨꯅ ꯈꯔ ꯈꯔ ꯃꯌꯣꯜ ꯆꯣꯡꯕ ꯍꯧꯔꯛꯂꯦ꯫ ꯑꯩ ꯌꯥꯝꯅ ꯅꯨꯡꯉꯥꯏ꯫ ꯑꯩꯒꯤ ꯄꯨꯟꯁꯤ ꯑꯁꯤꯗ ꯏꯁꯣꯔꯅ ꯅꯪꯕꯨ ꯊꯦꯡꯅꯍꯜꯂꯤꯕꯁꯤ꯫" ꯅꯨꯡꯁꯤꯕ ꯍꯥꯏꯕꯒ ꯑꯄꯥꯝꯕ ꯍꯥꯏꯕꯒ ꯌꯥꯝꯅ ꯈꯦꯠꯅꯕꯅꯤ꯫ ꯑꯩꯗꯤ ꯅꯪꯕꯨ ꯄꯥꯝꯕ ꯅꯠꯇꯦ, ꯑꯩꯗꯤ ꯅꯪꯕꯨ ꯅꯨꯡꯁꯤꯕꯅꯤ꯫ ꯅꯨꯡꯁꯤꯕ ꯄꯣꯠ ꯆꯩꯗꯤ ꯆꯦꯛꯁꯤꯟꯅ ꯊꯝꯕꯅꯤ꯫ ꯑꯩ ꯅꯪꯅ ꯌꯥꯗꯕ ꯑꯝꯇ ꯇꯧꯔꯣꯏ꯫ ꯑꯩ ꯅꯪꯕꯨ ꯅꯨꯡꯁꯤ ꯇꯁꯦꯡꯅ ꯃꯦꯂꯩ꯫ ꯍꯣꯏ ꯕꯥ, ꯑꯩ ꯈꯪꯉꯤ, ꯄꯨꯝꯅꯃꯛ ꯊꯥꯖꯩ꯫ ꯅꯪꯅ ꯎꯠꯂꯤꯕ ꯃꯤꯅꯨꯡꯁꯤ, ꯅꯪꯅ ꯊꯥꯗꯔꯤꯕ ꯏꯐꯣꯔꯠꯁ, ꯄꯨꯝꯅꯃꯛ ꯑꯩ ꯈꯪꯉꯤ꯫ ꯑꯩꯁꯨ ꯅꯪꯅ ꯌꯥꯗꯕ ꯊꯕꯛ ꯑꯝꯇ ꯇꯧꯔꯣꯏ꯫ ꯑꯗꯣ ꯅꯪꯁꯨ ꯌꯨꯅꯤꯚꯔꯁꯤꯇꯤꯗ ꯂꯩ ꯍꯥꯏꯕꯅꯤꯅ ꯊꯝꯃꯣ꯫ ꯑꯗꯨꯒ ꯍꯣꯔꯦꯟꯗꯤ ꯑꯩ ꯏꯇꯣꯝ ꯆꯠꯂꯒꯦ, ꯅꯪ ꯊꯤꯜꯂꯅꯨ꯫ ꯑꯩ ꯑꯃꯨꯛ ꯅꯪꯅ ꯊꯕꯛ ꯋꯥꯅ ꯍꯜꯂꯛꯂꯒ ꯊꯤꯟꯕꯗꯣ ꯌꯥꯝ ꯅꯨꯡꯉꯥꯏꯇꯦꯕ꯫ ꯑꯩꯒꯤ ꯑꯋꯥꯕꯗꯣ ꯅꯪꯅ ꯎꯕꯤꯌꯨ ꯍꯥꯏꯗꯦ꯫ ꯑꯩꯒꯤꯗꯤ ꯏꯊꯧꯅꯤ ꯅꯪꯕꯨ ꯁꯦꯟꯅꯕ ꯍꯥꯏꯕꯁꯦ꯫ ꯐꯔꯦ ꯊꯝꯃꯣ, ꯑꯩ ꯍꯣꯔꯦꯟ ꯂꯥꯛꯑꯒꯦ꯫ ꯐꯣꯟ ꯊꯝꯅꯔꯝꯗꯥꯏ ꯑꯗꯨꯗ ꯗꯨꯀꯥꯟ ꯑꯗꯨ ꯌꯥꯝꯅ ꯂꯥꯡꯕ ꯃꯈꯣꯜ ꯑꯃ ꯇꯥꯔꯛꯏ꯫ ꯑꯇꯩ ꯀꯔꯤꯒꯤ ꯅꯠꯇꯦ, ꯃꯥꯙꯕꯤ ꯂꯥꯛꯄꯒꯤꯅꯤ꯫ ꯗꯨꯀꯥꯟ ꯑꯗꯨꯗ ꯂꯩꯔꯤꯕ ꯁ꯭ꯇꯥꯐ ꯃꯦꯝꯕꯔ ꯈꯨꯗꯤꯡꯃꯛ ꯃꯥꯙꯕꯤ ꯂꯥꯛꯄꯗ ꯌꯥꯝꯅ ꯍꯔꯥꯎꯅꯩ꯫ ꯃꯃꯥ ꯂꯥꯛꯂꯦ ꯈꯪꯕꯅ ꯇꯝꯉꯥꯟꯕ ꯇꯞꯅ ꯑꯃꯨꯛ ꯍꯟꯖꯤꯟꯅ ꯑꯃꯨꯛꯁꯨ ꯍꯥꯏꯔꯝꯃꯤ, "ꯏꯃꯥꯅ ꯅꯉꯣꯟꯗ ꯋꯥ ꯍꯪꯂꯛꯂꯕꯗꯤ ꯅꯪ ꯐꯖꯕ ꯃꯑꯣꯡꯗ ꯈꯨꯝꯃꯨ꯫ ꯅꯪꯒꯤ ꯋꯥꯔꯤ ꯍꯥꯏꯗꯣꯛꯄ ꯌꯥꯗꯦ꯫ ꯅꯪꯁꯦ ꯃꯣꯏꯒ ꯂꯩꯗꯧꯕ ꯅꯠꯇꯦ꯫ ꯃꯤꯅꯝꯕꯗꯣ ꯀꯩꯁꯨ ꯀꯥꯏꯗꯦ꯫ ꯅꯪꯒꯤ ꯐ꯭ꯌꯨꯆꯔ ꯍꯁꯕꯦꯟ ꯑꯩꯅ ꯌꯥꯔꯤ꯫ ꯚꯥꯞ ꯇꯥꯔꯦꯀꯣ ꯕꯦꯕꯤ? ꯊꯝꯃꯣ, ꯊꯝꯃꯣ꯫" ꯅꯨꯄꯤꯗꯨꯒꯤ ꯋꯥꯍꯩ ꯑꯃ ꯇꯥꯗꯅ ꯐꯣꯟ ꯑꯗꯨ ꯊꯝꯈꯤ ꯇꯝꯉꯥꯟꯕꯗꯨ꯫ ꯃꯦꯂꯩꯁꯅꯥꯗꯨ ꯇꯨꯃꯤꯟꯅ ꯂꯩꯍꯧꯏ, ꯇꯧꯐꯝ ꯑꯃ ꯈꯪꯗꯅ ꯏꯀꯥꯏꯕ ꯑꯃꯁꯨ ꯄꯣꯛꯆꯩ꯫ ꯑꯗꯨꯅ ꯇꯨꯃꯤꯟꯅ ꯂꯩ, ꯃꯌꯥꯝ ꯇꯤꯜꯂꯤꯕ ꯑꯗꯣꯝꯗ ꯊꯣꯛꯇꯅ꯫ ꯑꯇꯣꯞꯄ ꯊꯕꯛ ꯑꯇꯩ ꯑꯇꯩ ꯆꯠꯄ ꯌꯥꯕ ꯆꯠꯂꯨꯔꯦ꯫ ꯈꯔ ꯉꯟꯅ ꯆꯠꯀꯦ ꯍꯥꯏꯅ ꯈꯜꯂꯤ, ꯑꯗꯨꯕꯨ ꯉꯝꯗꯦ꯫ ꯅꯨꯃꯤꯗꯥꯡ ꯋꯥꯏꯔꯝ ꯑꯣꯏꯁꯤꯜꯂꯛꯄꯗꯨꯗ ꯂꯥꯛꯄꯅꯤ꯫ ꯁꯦꯜ ꯄꯥꯏ ꯍꯥꯏꯕꯒꯤ ꯅꯥꯄꯜ ꯌꯥꯎꯗꯕꯤ ꯃꯥꯙꯕꯤꯅꯤ꯫ ꯑꯗꯨꯅ ꯃꯍꯩ ꯃꯍꯩ ꯃꯌꯥꯝ ꯑꯗꯨ ꯂꯨꯅ ꯆꯥꯟꯅ ꯇꯧꯏ꯫ ꯑꯗꯨꯅ ꯗꯨꯀꯥꯟ ꯑꯗꯨꯗ ꯂꯩꯔꯤꯕ ꯑꯉꯥꯡꯁꯤꯡꯅ ꯃꯥ ꯂꯥꯛꯄꯗ ꯌꯥꯝꯅ ꯍꯔꯥꯎꯏ꯫ ꯃꯥꯙꯕꯤꯗꯨ ꯂꯥꯛꯂꯦ ꯍꯥꯏꯕ ꯈꯪꯉꯤ꯫ ꯑꯗꯨꯅ ꯃꯦꯂꯩꯁꯅꯥꯗꯨ ꯏꯀꯥꯏꯅ ꯃꯥꯅ ꯂꯩꯔꯤꯕ ꯔꯨꯝ ꯑꯗꯨꯗꯒꯤ ꯍꯦꯟꯗꯦ꯫ ꯃꯥꯙꯕꯤ ꯃꯥꯅ ꯂꯩꯗꯨꯅ ꯄꯨꯔꯛꯄ ꯑꯆꯥ ꯑꯊꯛ ꯑꯗꯨ ꯂꯩꯔꯤꯕ ꯑꯉꯥꯡꯁꯤꯡ ꯑꯗꯨꯗ ꯄꯤꯖ ꯄꯤꯊꯛ ꯇꯧꯏ꯫ ꯑꯗꯨꯕꯨ ꯃꯥꯗꯤ ꯃꯃꯤꯠ ꯑꯗꯨꯅ ꯀꯣꯏꯊꯤ ꯊꯤꯔꯤ, ꯃꯦꯂꯩꯁꯅꯥꯗꯨ ꯎꯕ꯭ꯔꯥ ꯍꯥꯏꯅ꯫ ꯂꯤꯂꯤꯗꯨ ꯃꯃꯥꯅ ꯇꯧꯔꯤꯕ ꯃꯑꯣꯡ ꯑꯗꯨꯕꯨ ꯎꯔꯒ ꯑꯃꯨꯛꯁꯨ ꯃꯇꯣꯝꯇ ꯅꯣꯛꯅꯤꯡꯏ꯫ ꯃꯥꯙꯕꯤ ꯅꯨꯄꯤ ꯃꯆꯥ ꯑꯃꯗ ꯑꯣꯟꯁꯤꯟꯗꯨꯅ ꯇꯞꯅ, "ꯅꯣꯏ ꯐꯝꯃꯨꯀꯣ, ꯏꯃꯥꯅꯦ ꯅꯁꯤꯒꯤ ꯔꯨꯝ ꯑꯁꯤꯗ ꯑꯃꯨꯛꯇ ꯆꯪꯉꯨꯈꯤꯒꯦ꯫" ꯋꯥ ꯑꯁꯤ ꯍꯥꯏꯔꯝꯗꯨꯅ ꯃꯆꯥꯅꯨꯄꯤꯒꯤ ꯃꯅꯥꯛꯇ ꯆꯪꯂꯛꯇꯨꯅ, "ꯀꯗꯥꯏꯅꯣ ꯅꯨꯄꯤ ꯃꯆꯥꯗꯨ? ꯑꯩꯗꯤ ꯃꯁꯛ ꯈꯪꯗꯤꯌꯦ꯫ ꯃꯌꯥꯝ ꯃꯔꯛ ꯑꯁꯤꯗꯤ ꯌꯥꯎꯕ꯭ꯔꯥ ꯍꯥꯏꯃꯤ ꯅꯪꯕꯣ?" ꯂꯤꯂꯤ ꯅꯣꯛꯆꯩ ꯃꯃꯥꯒꯤ ꯃꯇꯧ ꯑꯗꯨꯗ꯫ ꯃꯇꯥꯡ ꯆꯥꯗꯅ ꯅꯣꯛꯄ ꯃꯆꯥꯒꯤ ꯃꯇꯧ ꯑꯗꯨꯗ ꯆꯩꯍꯠꯂꯤ ꯃꯆꯥꯕꯨ꯫ "ꯀꯔꯤꯗꯅꯣ ꯅꯪꯅ ꯅꯣꯛꯂꯤꯕꯗꯨꯕꯣ? ꯑꯩꯅ ꯍꯥꯏꯔꯤꯕ ꯋꯥ ꯑꯁꯤꯗ ꯀꯩꯗ ꯅꯣꯛꯅꯤꯡꯕ ꯌꯥꯎꯏ? ꯏꯃꯥꯗ ꯃꯁꯛ ꯇꯥꯛꯎ꯫ ꯅꯨꯄꯤ ꯃꯆꯥꯗꯣ, ꯑꯩꯒꯤ ꯏꯃꯧ ꯑꯣꯏꯗꯧꯔꯤꯕꯗꯣ ꯏꯃꯥ ꯌꯦꯡꯅꯤꯡꯉꯤ ꯃꯤ꯫" ꯂꯤꯂꯤ ꯃꯃꯥꯒꯤ ꯋꯥꯗꯨ ꯇꯥꯔꯒ ꯃꯦꯂꯩꯁꯅꯥꯗꯨ ꯂꯩꯕ꯭ꯔꯥ ꯍꯥꯏꯅ ꯌꯦꯡꯉꯤ, ꯑꯗꯨꯕꯨ ꯂꯩꯕ ꯎꯗꯦ꯫ "ꯃꯥ, ꯑꯩ ꯀꯧꯔꯛꯀꯦ꯫ ꯑꯁꯣꯝꯒꯤ ꯀꯥ ꯃꯤ ꯂꯩꯅꯗꯕꯗꯣ ꯑꯗꯨꯗ ꯂꯩꯔꯝꯃꯨ꯫ ꯑꯗꯨꯗ ꯑꯣꯏꯅ ꯋꯥꯔꯤ ꯁꯥꯒꯦ ꯍꯥꯏꯔꯁꯨ ꯁꯥꯔꯣ, ꯑꯗꯨꯅ ꯈꯔ ꯅꯨꯡꯉꯥꯏꯔꯅꯤ꯫" ꯃꯃꯥꯗ ꯍꯥꯏꯔꯝꯗꯨꯅ ꯃꯍꯥꯛ ꯑꯗꯨ ꯃꯦꯂꯩꯁꯅꯥꯗꯨꯒꯤ ꯃꯅꯥꯛꯇ ꯂꯥꯛꯂꯦ꯫ ꯑꯗꯨꯕꯨ ꯏꯀꯥꯏꯕꯅ ꯂꯣꯏꯔꯕ, ꯍꯥꯟꯅꯗꯒꯤ ꯍꯧꯅ ꯂꯥꯛꯀꯅꯤ ꯍꯥꯏꯕꯒꯤ ꯄꯥꯎ ꯐꯪꯂꯕꯤ ꯃꯦꯂꯩꯁꯅꯥꯗꯨꯗꯤ ꯍꯧ ꯊꯥꯗꯨꯅ ꯆꯦꯟꯅꯤꯡꯕ ꯍꯥꯏꯕꯗꯨ ꯌꯧꯔꯦ꯫ ꯂꯤꯂꯤꯗꯨ ꯃꯦꯂꯩꯁꯅꯥꯗꯨꯅ ꯂꯩꯕ ꯔꯨꯝ ꯑꯗꯨꯗ ꯂꯥꯛꯂꯦ, ꯑꯗꯨꯒ ꯇꯞꯅ, "ꯃꯦꯂꯩ, ꯅꯪ ꯑꯁꯣꯝꯒꯤ ꯒꯦꯁ ꯔꯨꯝ ꯑꯗꯣꯝꯗ ꯑꯝꯇ ꯂꯥꯛꯎ꯫ ꯏꯃꯥꯅ ꯅꯪꯒ ꯋꯥꯔꯤ ꯑꯝꯇ ꯁꯥꯒꯦ ꯍꯥꯏꯔꯛꯑꯦ꯫ ꯏꯃꯥꯅ ꯅꯪ ꯉꯥꯏꯗꯨꯅ ꯂꯩꯍꯧꯔꯤ꯫" ꯃꯦꯂꯩꯁꯅꯥ ꯀꯩꯅꯣꯝꯃ ꯈꯨꯝꯒꯦꯅ ꯇꯧꯔꯛꯄꯅꯤ, ꯑꯗꯨꯕꯨ ꯃꯥꯒꯤ ꯃꯇꯧ ꯑꯗꯨꯕꯨ ꯈꯪꯂꯕ ꯂꯤꯂꯤꯅ ꯇꯞꯅ, "ꯀꯩꯁꯨꯝ ꯍꯦꯛ ꯈꯜꯂꯨꯅꯨꯁꯦ, ꯑꯩꯈꯣꯏ ꯇꯣꯝꯕꯅ ꯍꯥꯏꯕꯗꯒꯤ ꯑꯩꯈꯣꯏ ꯂꯣꯏꯅ ꯈꯪꯉꯤ꯫ ꯆꯪꯉꯣ, ꯆꯪꯉꯣ, ꯏꯃꯥꯒ ꯋꯥꯔꯤ ꯉꯥꯏꯍꯥꯛ ꯁꯥꯔꯣ꯫ ꯏꯃꯥꯅ ꯅꯉꯣꯟꯗ ꯋꯥ ꯈꯔꯗꯨ ꯍꯥꯏꯅꯤꯡꯕꯒꯤ ꯑꯣꯏꯔꯤꯅꯤ꯫" ꯋꯥ ꯑꯁꯤ ꯇꯥꯔꯒ ꯀꯔꯤꯕꯨ ꯍꯦꯟꯅ ꯃꯈꯥ ꯇꯥꯔꯨꯒꯗꯧꯔꯤꯕꯅꯣ? ꯑꯗꯨꯅ ꯃꯦꯂꯩꯁꯅꯥ ꯇꯜꯂꯕꯁꯨ ꯇꯟꯅ ꯍꯣꯏ ꯍꯥꯏꯔꯝꯗꯨꯅ ꯃꯥꯙꯕꯤꯗꯨꯅ ꯂꯩꯔꯤꯕ ꯔꯨꯝꯂꯣꯝꯗ ꯃꯍꯥꯛ ꯇꯞꯅ ꯂꯥꯛꯂꯝꯃꯤ꯫ ꯇꯨꯃꯤꯟꯅ ꯐꯝꯗꯨꯅ ꯂꯩꯔꯝꯕ ꯃꯥꯙꯕꯤꯗꯨ ꯃꯤ ꯑꯃ ꯆꯪꯂꯛꯄꯒꯤ ꯁꯥꯃꯤꯜ ꯐꯪꯕꯗ ꯇꯞꯅ ꯌꯦꯡꯂꯛꯏ꯫ ꯊꯣꯡꯖꯤꯜ ꯑꯗꯨꯗ ꯃꯦꯂꯩꯁꯅꯥ ꯂꯦꯞꯇꯨꯅ ꯂꯩꯔꯝꯃꯤ꯫ ꯃꯗꯨ ꯎꯕꯗ ꯇꯔꯥꯝ ꯇꯔꯥꯝ ꯀꯧꯔꯛꯏ꯫ "ꯂꯥꯛꯑꯣ, ꯂꯥꯛꯑꯣ, ꯆꯪꯉꯛꯑꯣ ꯏꯃꯥꯒꯤ ꯃꯅꯥꯛꯇ꯫ ꯏꯃꯥ ꯏꯆꯥ ꯉꯥꯏꯔꯤꯕꯅꯤ, ꯋꯥꯔꯤ ꯁꯥꯒꯦ ꯍꯥꯏꯗꯅ꯫ ꯀꯩꯁꯨ ꯍꯦꯛ ꯀꯣꯏꯒꯅꯨ꯫ ꯏꯃꯥꯅꯅꯦ ꯋꯥꯔꯤ ꯈꯨꯗꯤꯡ ꯈꯪꯂꯕꯅꯤ꯫ ꯂꯥꯛꯑꯣ, ꯂꯥꯛꯑꯣ, ꯁꯤꯗ ꯐꯝꯁꯤ꯫" ꯏꯀꯥꯏ ꯏꯀꯥꯏ ꯅꯣꯛꯃꯤ ꯅꯣꯛꯃꯤ ꯇꯧꯅ ꯃꯦꯂꯩꯁꯅꯥꯗꯣ ꯃꯥꯙꯕꯤꯒꯤ ꯅꯥꯀꯜ ꯑꯣꯏꯔꯞ ꯐꯝꯃꯤ, ꯑꯗꯨꯒ ꯃꯥꯙꯕꯤꯗ ꯑꯣꯟꯗꯨꯅ ꯇꯞꯅ, "ꯀꯩ ꯍꯥꯏꯒꯦ ꯏꯃꯥ? ꯍꯥꯏꯕꯤꯌꯨ ꯅꯆꯥꯗ꯫" "ꯊꯣꯏꯗꯣꯛꯄ ꯋꯥ ꯑꯃ ꯍꯥꯏꯅꯤꯡꯉꯥꯏ ꯂꯩꯇꯦꯗ꯫ ꯁꯨꯝ ꯑꯩꯒꯤ ꯏꯃꯧ ꯅꯨꯄꯤ ꯑꯣꯏꯅꯤ ꯍꯥꯏꯕꯁꯤꯗ ꯁꯨꯝ ꯏꯃꯧꯒꯤ ꯃꯅꯥꯛꯇ ꯐꯝꯗꯨꯅ ꯋꯥꯔꯤ ꯁꯥꯟꯅꯅꯤꯡꯗꯨꯅ ꯇꯧꯔꯤꯕꯅꯤ꯫ ꯀꯌꯥꯝ ꯀꯨꯏꯔꯕ ꯏꯆꯥꯒ ꯈꯪꯅꯕ? ꯏꯃꯥ ꯄꯥꯕꯗꯤ ꯂꯣꯏꯅ ꯁꯨꯅ ꯂꯩꯔꯤꯕ꯭ꯔꯣ ꯅꯪꯕꯨ? ꯀꯔꯝ ꯀꯔꯝ ꯇꯧꯔꯤꯕ? ꯅꯆꯤꯟ ꯅꯅꯥꯎꯅ ꯀꯌꯥ?" ꯃꯦꯂꯩꯁꯅꯥ ꯇꯞꯅ ꯈꯨꯝꯃꯤ, ꯊꯑꯣꯏꯅ ꯃꯉꯣꯟꯗ ꯍꯪꯂꯛꯄ ꯑꯃ ꯑꯣꯏꯕꯅꯤꯅ꯫ "ꯏꯆꯤꯜ ꯏꯅꯥꯎ ꯑꯅꯤ ꯁꯨꯗꯦ, ꯏꯇꯣꯝꯇꯅꯤ꯫ ꯄꯥꯕꯗꯤ ꯂꯩꯈꯤꯗ꯭ꯔꯦ꯫ ꯏꯃꯥꯒ ꯑꯕꯣꯛ ꯑꯃꯒ ꯂꯩꯔꯤ꯫ ꯏꯃꯥꯅ ꯍꯣꯇꯦꯜ ꯐꯝꯃꯤ꯫ ꯑꯕꯣꯛꯅ ꯀꯁꯥꯔꯗ ꯂꯩꯈꯤ꯫ ꯑꯩꯅ ꯁ꯭ꯋꯥꯏꯗ ꯗꯨꯀꯥꯟ ꯑꯁꯤꯗ ꯈꯔ ꯈꯔ ꯌꯥꯎꯔꯒ ꯐꯤ ꯈꯔ ꯁꯥꯖꯔꯤ, ꯏꯃꯥ꯫" "ꯐꯩꯗ, ꯐꯩꯗ꯫ ꯉꯝꯅ ꯉꯝꯅꯕ ꯂꯩꯔꯤꯕꯁꯤꯅ ꯍꯦꯟꯅ ꯐꯩ꯫ ꯍꯣꯠꯅꯕ ꯂꯦꯞꯇ꯭ꯔꯒ ꯂꯣꯏꯔꯦ꯫ ꯑꯗꯨꯕꯨ ꯏꯃꯥꯅ ꯅꯉꯣꯟꯗ ꯍꯥꯏꯗꯧꯗꯤ, ꯅꯨꯄꯤ ꯑꯃ ꯑꯣꯏꯅ ꯌꯨꯝ ꯀꯩ ꯇꯥꯁꯤꯟ ꯈꯣꯝꯖꯤꯟꯕ ꯍꯩꯒꯗꯧꯕꯅꯤ꯫ ꯂꯝꯆꯠ ꯁꯥꯖꯠ ꯐꯖꯕ ꯃꯊꯧ ꯇꯥꯏꯌꯦ꯫ ꯑꯇꯩ ꯑꯇꯩ ꯍꯩꯇ꯭ꯔꯕꯁꯨ ꯀꯩꯁꯨ ꯀꯥꯏꯗꯦ꯫ ꯏꯆꯥ ꯅꯨꯄꯥ ꯃꯇꯣꯝꯇꯅꯤ꯫ ꯌꯨꯝ ꯑꯗꯣ ꯅꯣꯏꯒꯤꯅꯤ, ꯍꯧꯖꯤꯛꯇꯤ ꯑꯉꯥꯡ ꯅꯠꯇ꯭ꯔꯦ꯫ ꯑꯗꯨꯅ ꯂꯨꯍꯣꯡꯅꯕ ꯇꯧꯁꯤ, ꯑꯇꯣꯞꯄ ꯂꯥꯡ ꯐꯥꯡ ꯇꯧꯕ ꯌꯥꯗ꯭ꯔꯦꯀꯣ꯫" ꯏꯀꯥꯏꯕꯅ ꯍꯣꯏ ꯍꯥꯏꯕ ꯋꯥꯍꯩ ꯑꯗꯨ ꯐꯥꯎꯕ ꯈꯨꯝꯗꯅ ꯃꯦꯂꯩꯁꯅꯥꯗꯣ ꯃꯀꯣꯛꯈꯛ ꯅꯣꯝꯃꯤ꯫ ꯃꯥꯒꯤ ꯃꯇꯧ ꯑꯗꯨꯗ ꯏꯀꯥꯏꯔꯦ ꯍꯥꯏꯕ ꯈꯪꯕꯅ ꯃꯔꯝ ꯑꯣꯏꯗꯨꯅ ꯃꯥꯙꯕꯤ ꯇꯞꯅ ꯃꯈꯥ ꯇꯥꯔꯛꯏ꯫ "ꯆꯠꯂꯣ, ꯆꯠꯂꯣ, ꯅꯊꯧ ꯇꯧꯖꯔꯨꯔꯣ꯫ ꯏꯃꯥꯅꯦ ꯌꯨꯝꯗ ꯑꯍꯜ ꯂꯃꯟ ꯊꯥꯔꯛꯅꯕ ꯇꯧꯔꯒꯦ꯫" ꯐꯝꯗꯨꯅ ꯂꯩꯔꯝꯕꯗꯒꯤ ꯇꯞꯅ ꯍꯧꯒꯠꯇꯨꯅ ꯃꯦꯂꯩꯁꯅꯥ ꯃꯥꯙꯕꯤ ꯌꯦꯡꯅ ꯇꯞꯅ, "ꯑꯗꯨꯗꯤ ꯏꯃꯥ, ꯑꯩ ꯑꯃꯨꯛ꯫" "ꯍꯣ ꯍꯣ ꯍꯣꯏ꯫" ꯃꯦꯂꯩꯁꯅꯥ ꯀꯥ ꯑꯗꯨꯗꯒꯤ ꯊꯣꯛꯈꯤ꯫ ꯃꯥꯒꯤ ꯑꯁꯤꯒꯨꯝꯕ ꯏꯪ ꯇꯞꯄ ꯃꯇꯧ ꯑꯁꯤꯗ ꯃꯣꯃꯣꯟ ꯇꯧꯅ ꯇꯞꯅ ꯁꯣꯜꯍꯧꯏ꯫ "ꯑꯩꯅ ꯍꯦꯛ ꯄꯥꯝꯖꯕ ꯍꯥꯏꯕꯗꯨ ꯑꯣꯏꯔꯦ꯫ ꯏꯆꯥ ꯅꯨꯄꯥꯁꯦ ꯑꯣꯟꯊꯣꯛꯅ ꯋꯥ ꯈꯪꯉꯤ꯫ ꯃꯃꯥ ꯑꯩꯅ ꯀꯗꯥꯏ ꯐꯥꯎꯕ ꯀꯔꯝꯕ ꯅꯨꯄꯤ ꯄꯥꯝꯃꯤ ꯍꯥꯏꯕ ꯈꯪꯅ ꯅꯨꯄꯤ ꯈꯪꯅꯩꯌꯦꯕ꯫ ꯑꯐꯕ ꯊꯕꯛꯇꯤ ꯊꯤꯟꯊꯕ ꯍꯧꯅꯗꯦ꯫ ꯑꯩ ꯑꯍꯜ ꯂꯃꯟ ꯊꯥꯅꯕ ꯇꯧꯒꯦ꯫ ꯑꯩꯅ ꯈꯟꯕ ꯃꯧ ꯂꯨꯍꯣꯡꯅꯕ ꯇꯧꯕꯕꯨꯗꯤ ꯃꯁꯥ ꯃꯁꯥ ꯄꯥꯝꯅꯖꯕꯁꯤꯅ ꯍꯦꯟꯅ ꯐꯩꯌꯦꯕ꯫" ꯃꯥꯙꯕꯤ ꯑꯗꯨꯁꯨ ꯃꯥꯒꯤ ꯊꯣꯛꯄ ꯋꯥꯈꯜ ꯑꯗꯨ ꯌꯥꯝꯅ ꯅꯨꯡꯉꯥꯏꯅ ꯂꯩꯍꯧꯏ꯫ ꯑꯗꯨꯕꯨ ꯑꯣꯜꯂꯛꯄ ꯃꯤꯀꯨꯞꯇ ꯀꯔꯤ ꯑꯃꯨꯛ ꯑꯣꯏꯔꯛꯄ ꯇꯝꯕ ꯉꯝꯗꯦ, ꯇꯁꯦꯡꯅ ꯍꯥꯏꯔꯒꯗꯤ꯫ ꯃꯤꯑꯣꯏꯕꯅ ꯐꯠꯂꯣꯏ ꯍꯥꯏꯗꯨꯅ ꯐꯠꯇ꯭ꯔꯕꯗꯤ ꯃꯩ ꯏꯁꯤꯡ ꯀꯔꯤꯝꯇ ꯆꯪꯗꯦ ꯍꯥꯏꯗꯨꯅꯤ꯫ ꯅꯨꯔꯩꯅ ꯊꯝꯂꯤꯕ ꯅꯨꯄꯤ ꯃꯆꯥꯗꯨ ꯃꯁꯥꯒꯤ ꯃꯊꯧ ꯑꯗꯨꯕꯨ ꯇꯧꯗ ꯃꯥ ꯃꯇꯧ ꯀꯔꯝꯅ ꯃꯥꯙꯕꯤꯗ ꯅꯨꯔꯩꯅ ꯃꯦꯂꯩꯁꯅꯥꯁꯤꯒꯤ ꯃꯔꯝꯗ ꯇꯝꯂꯛꯄ ꯄꯥꯎ ꯑꯁꯤ ꯇꯝꯒꯅꯤ ꯍꯥꯏꯗꯨ ꯈꯟꯗꯨꯅ ꯂꯩꯔꯤ, ꯃꯨꯟꯅ ꯈꯜꯂꯤ꯫ ꯑꯗꯨꯕꯨ ꯐꯠꯇꯕ ꯃꯤꯅ ꯐꯠꯇꯕ ꯊꯕꯛ ꯑꯃ ꯇꯧꯅꯕ ꯋꯥꯈꯜꯂꯣꯟ ꯄꯨꯊꯣꯛꯄꯗꯤ ꯂꯥꯏꯗꯦ꯫ ꯑꯗꯨꯅ ꯃꯍꯥꯛ ꯑꯗꯨ ꯃꯥꯙꯕꯤ ꯊꯤꯔꯛꯇꯨꯅ ꯂꯥꯛꯏ꯫ ꯃꯥꯙꯕꯤ ꯍꯥꯟꯅꯒꯨꯝ ꯍꯥꯟꯅ ꯔꯨꯝ ꯑꯗꯨꯗ ꯐꯝꯗꯨꯅ ꯂꯩꯔꯝꯃꯤ꯫ ꯅꯨꯄꯤ ꯃꯆꯥ ꯑꯗꯨ ꯅꯣꯛꯁꯤꯟꯅꯗꯨꯅ, "ꯏꯃꯥ, ꯑꯩ ꯑꯃꯨꯛꯇ ꯆꯪꯖꯔꯛꯀꯦꯕ꯫" ꯃꯥꯙꯕꯤ ꯀꯩꯁꯨ ꯈꯟꯗꯅ, "ꯂꯥꯎꯅꯦ, ꯂꯥꯎꯅꯦ, ꯅꯪꯕꯨ ꯏꯃꯥꯗ ꯀꯔꯤ ꯍꯥꯏꯅꯤꯡꯕꯅꯣ? ꯍꯦꯛꯇ ꯍꯥꯏꯌꯨ꯫ ꯀꯩꯁꯨꯝꯇ ꯍꯦꯛ ꯀꯥꯏꯗꯦꯁꯦ꯫" ꯅꯨꯄꯤ ꯃꯆꯥꯗꯨ ꯏꯀꯥꯏꯕ ꯄꯨꯝꯅꯃꯛ ꯊꯥꯗꯣꯛ ꯃꯥꯙꯕꯤꯗꯨꯒꯤ ꯃꯅꯥꯛꯇ ꯆꯪꯁꯤꯟꯗꯨꯅ ꯐꯝꯃꯤ꯫ ꯑꯗꯨꯒ, "ꯋꯥ ꯑꯃ ꯁꯨꯝ ꯏꯃꯥꯗ ꯇꯝꯅꯤꯡꯕ꯫ ꯑꯗꯣ ꯀꯩ ꯍꯥꯏꯅ ꯋꯥꯐꯝ ꯑꯁꯦ ꯍꯧꯗꯣꯛꯀꯗꯕꯅꯣ ꯍꯥꯏꯕꯗꯤ ꯈꯪꯗ꯭ꯔꯦ꯫ ꯑꯩꯈꯣꯏꯁꯨ ꯗꯥ ꯇꯝꯉꯥꯟꯕꯒꯤ ꯄꯥꯎꯁꯦ ꯂꯣꯏꯅ ꯇꯥꯔꯦ꯫ ꯑꯩꯈꯣꯏꯗꯤ ꯏꯆꯦ ꯂꯤꯂꯤꯅ ꯁꯦꯝꯃꯛꯄꯅꯤ꯫ ꯑꯩꯈꯣꯏꯅ ꯑꯋꯥꯠꯄ ꯁꯦꯜ ꯅꯠꯇ꯭ꯔꯒ ꯀꯩꯅꯣꯝꯃ ꯂꯩꯇꯕꯗ ꯏꯆꯦꯅ ꯂꯣꯏꯅ ꯇꯧꯔꯤꯕꯅꯤ꯫ ꯑꯗꯨꯅ ꯐꯠꯇꯕ ꯑꯃꯗꯤ ꯍꯦꯛꯇ ꯊꯣꯛꯍꯟꯅꯤꯡꯗꯦ꯫ ꯇꯣꯝꯕꯤꯗ ꯍꯥꯏꯒꯦꯅ ꯈꯟꯕꯅꯤ, ꯑꯗꯨꯕꯨ ꯉꯁꯤꯗꯤ ꯃꯇꯥꯡ ꯌꯥꯝ ꯆꯥꯅ ꯏꯃꯥ ꯂꯥꯛꯂꯦ꯫ ꯑꯗꯨꯅ ꯍꯦꯛꯇ ꯍꯥꯏꯔꯒꯦ꯫" ꯄꯤꯁꯨꯝ ꯁꯨꯛꯏ꯫ ꯍꯔꯥꯎ ꯇꯌꯥꯝꯅ ꯂꯩꯔꯝꯕ ꯃꯥꯏꯊꯣꯡ ꯑꯗꯨ ꯅꯨꯄꯤ ꯃꯆꯥ ꯑꯁꯤ ꯁꯠ ꯍꯦꯛꯇ ꯍꯥꯏꯕ ꯉꯝꯗ꯭ꯔꯤꯕꯁꯤ꯫ ꯋꯥꯐꯝ ꯑꯁꯤ ꯈꯔ ꯂꯨꯔꯦ꯫ ꯑꯗꯨꯅ ꯃꯥꯙꯕꯤꯗꯨ ꯍꯦꯟꯅ ꯈꯪꯅꯤꯡꯕ ꯑꯃ ꯃꯁꯥꯗ ꯄꯣꯛꯏ꯫ "ꯕꯦꯝꯃ, ꯏꯃꯥꯗ ꯅꯪꯅ ꯍꯥꯏꯅꯤꯡꯂꯤꯕꯗꯣ ꯍꯦꯛꯇ ꯍꯥꯏꯌꯨ, ꯀꯣꯏꯊꯣꯛꯇꯨꯅ ꯂꯩꯇ꯭ꯔꯕꯁꯨ꯫ ꯅꯣꯏꯒꯤ ꯅꯕꯨꯡ ꯁꯛꯂꯕ ꯇꯝꯉꯥꯟꯕꯁꯤ ꯀꯩꯗꯧꯕ ꯌꯥꯎꯔꯒꯦ?" "ꯋꯥꯁꯤ ꯍꯦꯛꯇ ꯍꯥꯏꯕ ꯉꯝꯗꯦꯅꯦ꯫ ꯍꯥꯏꯔꯒ ꯑꯩꯕꯨ ꯍꯨ ꯄꯨꯕꯤ ꯇꯥꯔꯗ꯭ꯔꯥ, ꯊꯥꯖꯕꯤꯒꯗ꯭ꯔꯥ ꯍꯥꯏꯕꯗꯤ ꯈꯪꯗꯦ꯫ ꯑꯗꯨꯕꯨ ꯇꯨꯡꯗ ꯍꯦꯛꯇ ꯁꯣꯏꯍꯟꯕꯗꯤ ꯄꯥꯝꯗꯦ, ꯑꯩꯈꯣꯏ ꯑꯩꯈꯣꯏꯒꯤ ꯃꯤꯅꯤꯅ꯫" "ꯍꯣꯏꯅꯦ, ꯍꯣꯏꯅꯦ, ꯏꯃꯥ ꯊꯥꯖꯒꯅꯤ꯫ ꯍꯦꯛꯇ ꯍꯥꯏꯌꯨ ꯏꯃꯥꯗ꯫ ꯅꯪꯅ ꯍꯥꯏꯅꯤꯡꯂꯤꯕꯗꯨꯕꯨ ꯀꯔꯤꯅꯣ? ꯑꯩꯈꯣꯏꯒꯤ ꯐꯅꯅꯕ ꯍꯥꯏꯔꯛꯂꯤꯕ ꯅꯉꯣꯟꯗ ꯀꯔꯤꯒꯤ ꯑꯩꯈꯣꯏꯅ ꯑꯃꯨꯛ ꯂꯥꯟꯅ ꯎꯗꯧꯔꯤꯕꯅꯣ?" ꯅꯨꯄꯤ ꯃꯆꯥꯗꯨ ꯃꯥꯅ ꯍꯥꯏꯒꯦ ꯍꯥꯏꯅ ꯈꯜꯂꯤꯕ ꯋꯥꯔꯤ ꯅꯨꯔꯩꯅ ꯃꯉꯣꯟꯗ ꯁꯤꯟꯅꯔꯛꯄ ꯄꯨꯝꯅꯃꯛ ꯑꯗꯨ ꯈꯔ ꯍꯦꯟꯖꯤꯟꯅ ꯃꯥꯙꯕꯤ ꯃꯉꯣꯟꯗ ꯂꯣꯏꯅ ꯇꯝꯂꯝꯃꯤ꯫ ꯄꯥꯎ ꯑꯗꯨ ꯇꯥꯔꯕꯗ ꯍꯔꯥꯎ ꯍꯔꯥꯎ ꯂꯩꯔꯝꯕ ꯑꯁꯥ ꯈꯨꯗꯤꯡ ꯀꯥꯏꯔꯦ, ꯇꯁꯦꯡꯅ ꯍꯥꯏꯔꯒꯗꯤ꯫ ꯅꯨꯄꯤ ꯃꯆꯥꯗꯨ ꯇꯞꯅ ꯃꯈꯥ ꯇꯥꯔꯛꯏ꯫ "ꯊꯥꯏꯅꯗꯒꯤ ꯍꯧꯅ ꯃꯤꯌꯥꯝꯅ ꯏꯀꯥꯏ ꯈꯨꯝꯅꯗꯨꯅ ꯂꯥꯛꯄ ꯏꯃꯨꯡ ꯑꯃ ꯑꯣꯏꯕꯅꯤꯅ ꯈꯖꯤꯛꯇꯗ ꯃꯤꯅ ꯅꯣꯛꯅꯈꯤꯕꯗꯣ ꯅꯨꯡꯉꯥꯏꯇꯦ꯫ ꯑꯗꯨꯅ ꯅꯆꯥꯅ ꯏꯃꯥꯕꯨ ꯀꯅꯥ ꯅꯠꯇꯦ ꯍꯥꯏꯅ ꯄꯥꯎ ꯑꯁꯤ ꯇꯝꯂꯤꯕꯅꯤ꯫" ꯃꯥꯙꯕꯤ ꯇꯞꯅ ꯅꯨꯄꯤ ꯑꯗꯨꯗ ꯌꯦꯡꯅ, "ꯅꯪꯅ ꯍꯥꯏꯔꯤꯕꯁꯤ ꯑꯆꯨꯝꯕꯅꯤꯀꯣ ꯏꯕꯦꯝꯃ? ꯃꯁꯛ ꯑꯗꯨ ꯏꯃꯣꯠ ꯍꯦꯛ ꯃꯣꯠꯂꯤ꯫ ꯑꯁꯨꯝꯅ ꯇꯧꯔꯝꯒꯅꯤ ꯍꯥꯏꯕ ꯈꯪꯗꯦꯃꯤ ꯏꯃꯥꯗꯤ꯫ ꯃꯥꯕꯨ ꯏꯃꯧ ꯑꯣꯏꯅꯤ ꯈꯜꯂꯤꯕꯅꯤ꯫ ꯑꯁ, ꯑꯩꯅ ꯈꯜꯂꯤꯕꯁꯤꯗꯤ ꯏꯁꯥꯅ ꯏꯁꯥꯕꯨ ꯌꯥꯝꯅ ꯍꯪꯒꯣꯏꯔꯦ꯫ ꯑꯁ, ꯀꯩꯅꯣꯝ ꯇꯧꯔꯦꯗ ꯑꯩ꯫ ꯑꯩ ꯃꯐꯝꯁꯤꯗ ꯀꯨꯏꯅ ꯂꯩꯔꯕꯗꯤꯅꯦ, ꯑꯩꯒꯤ ꯈꯨꯠꯇ ꯃꯤ ꯁꯤꯕ ꯌꯥꯎꯔꯅꯤ꯫" ꯋꯥꯍꯩ ꯑꯁꯤꯒ ꯏꯔꯣꯏꯅꯅ ꯁꯥꯎꯅ ꯐꯤꯡꯅ ꯐꯨꯛ ꯂꯥꯎꯅ ꯍꯧꯒꯠꯂꯤ, ꯑꯗꯨꯒ ꯒꯝ ꯒꯝ ꯆꯠꯈꯤ꯫ ꯀꯥꯞꯈꯤꯕ ꯇꯦꯟꯖꯩ ꯑꯗꯨꯅ ꯄꯥꯟꯈꯤꯕꯗꯨꯗ ꯍꯔꯥꯎꯕꯅ ꯂꯣꯏꯔꯦ꯫ ꯅꯨꯄꯤ ꯃꯆꯥ ꯑꯗꯨ ꯃꯤꯒꯤ ꯋꯥ ꯂꯧꯕꯤ ꯑꯗꯨ ꯈꯨꯗꯛꯇ ꯅꯨꯔꯩꯗ ꯄꯥꯎ ꯇꯝꯗꯨꯅ ꯄꯨꯟꯅ ꯍꯔꯥꯎꯃꯤꯟꯅꯩ꯫ ꯃꯥꯙꯕꯤ ꯔꯨꯝ ꯑꯗꯨꯗꯒꯤ ꯁꯥꯎꯅ ꯊꯣꯛꯂꯛꯂꯦ꯫ ꯃꯃꯥ ꯊꯣꯛꯂꯛꯄ ꯎꯕꯗ ꯂꯤꯂꯤꯗꯨ ꯇꯍꯥ ꯇꯍꯥ ꯆꯪꯂꯛꯇꯨꯅ, "ꯃꯥ, ꯀꯩꯀꯩ ꯋꯥꯔꯤ ꯁꯥꯟꯅꯔꯒꯦ ꯃꯤ? ꯅꯪꯅ ꯄꯥꯝꯖꯕ ꯅꯨꯄꯤ ꯑꯣꯏꯔꯕ꯭ꯔꯣ? ꯅꯃꯧ ꯑꯣꯏꯔꯗꯤ ꯆꯞ ꯆꯥꯔꯗ꯭ꯔꯕ?" ꯃꯆꯥ ꯑꯗꯨꯅ ꯑꯁꯨꯛ ꯍꯔꯥꯎꯅ ꯍꯪꯂꯤꯕꯁꯤ ꯇꯥꯗꯅ ꯃꯥꯙꯕꯤꯗꯨ ꯃꯆꯥꯅꯨꯄꯤꯗ ꯌꯦꯡꯗꯨꯅ ꯆꯨꯝꯗ꯭ꯔꯤꯡ, "ꯕꯦꯝꯃ, ꯏꯃꯥ ꯆꯠꯂꯒꯦ꯫ ꯑꯩ ꯌꯨꯝꯗ ꯑꯃꯨꯛꯇ ꯄꯣꯊꯥꯔꯨꯔꯒꯦ, ꯅꯠꯇ꯭ꯔꯕꯗꯤꯅꯦ ꯑꯩꯒꯤ ꯀꯣꯛꯁꯤ ꯀꯔꯤꯅꯣꯃ ꯇꯧꯔꯛꯄ ꯇꯥꯔꯦ꯫" ꯑꯁꯤ ꯍꯥꯏꯔꯝꯗꯨꯅ ꯒꯝ ꯒꯝ ꯆꯠꯈꯤ꯫ ꯍꯣꯏ ꯃꯥꯏ ꯍꯥꯏꯗꯅ ꯃꯃꯥꯒꯤ ꯃꯇꯧ ꯑꯗꯨꯗ ꯉꯛꯅ ꯌꯦꯡꯗꯨꯅ ꯂꯩꯍꯧꯏ ꯂꯤꯂꯤ ꯑꯗꯨ꯫ ꯃꯇꯝ ꯑꯗꯨꯅ ꯑꯁꯨꯝ ꯑꯁꯨꯝ ꯆꯠꯈꯤꯕꯅ ꯍꯥꯏꯅ ꯍꯥꯏꯅ ꯍꯧꯖꯤꯛꯇꯤ ꯊꯕꯛꯀꯤ ꯁꯨꯇꯤ ꯃꯇꯝ ꯑꯣꯏꯔꯛꯂꯦ꯫ ꯑꯗꯨꯅ ꯇꯧꯉꯥꯟꯕꯗꯨ ꯃꯤꯂꯩ ꯁꯅꯥ ꯂꯧꯕ ꯂꯥꯛꯂꯝꯃꯤ꯫ ꯃꯤꯂꯩ ꯁꯅꯥꯗꯨ ꯊꯕꯛ ꯑꯃ ꯇꯧꯔꯤ ꯍꯥꯏꯗꯨꯅ ꯇꯧꯉꯥꯟꯕꯗꯨ ꯃꯆꯦꯒꯤ ꯃꯅꯥꯛꯇ ꯂꯥꯛꯂꯦ꯫ ꯃꯧꯄꯥ ꯂꯥꯛꯄꯗꯨꯗ ꯇꯞꯅ, "ꯅꯪ ꯃꯤꯂꯩ ꯁꯅꯥ ꯊꯤꯜꯂꯨꯗꯣꯏꯔꯣ ꯏꯕꯨꯡꯉꯣ? ꯏꯃꯥ ꯂꯥꯛꯑꯝꯕꯅꯤ꯫ ꯃꯤꯂꯩ ꯁꯅꯥꯒ ꯀꯩ ꯀꯩꯅꯣ ꯋꯥꯔꯤ ꯁꯥꯟꯅꯈꯤꯕꯅꯤ꯫ ꯀꯩ ꯁꯥꯟꯅꯕꯅꯣꯕꯨ ꯈꯪꯗꯦ, ꯋꯥꯔꯤꯗꯤ ꯁꯥꯟꯅꯈꯤꯕꯅꯤ꯫ ꯅꯪꯅ ꯈꯔ ꯍꯪꯉꯨ, ꯑꯗꯨꯒ ꯑꯩꯉꯣꯟꯗ ꯍꯥꯏꯔꯛꯎ꯫" "ꯍꯣꯏꯅꯦ, ꯏꯆꯦꯗ ꯍꯥꯏꯗꯅ ꯑꯩꯕꯨ ꯀꯅꯥꯗ ꯍꯥꯏꯌꯨ ꯍꯥꯏꯔꯤꯕꯅꯣ? ꯍꯥꯏꯅꯤ, ꯍꯥꯏꯅꯤ ꯏꯆꯦꯗ꯫ ꯑꯗꯣ ꯉꯁꯤꯗꯤ ꯏꯟꯁꯥꯡ ꯑꯍꯥꯎꯕ ꯑꯃ ꯆꯥꯁꯤ ꯍꯥꯏꯕ꯭ꯔꯣ?" "ꯍꯣꯏ, ꯌꯥꯏꯌꯦ, ꯑꯣꯛ ꯆꯥꯁꯤ꯫ ꯅꯪ ꯍꯜꯂꯛꯄꯗ ꯂꯩꯔꯛꯑꯣ꯫ ꯔꯨꯐ ꯐ꯭ꯂꯣꯔꯗ ꯏꯪꯅ ꯆꯤꯛꯅ ꯊꯣꯡꯂꯒ ꯆꯥꯁꯤ꯫ ꯆꯥꯗꯕ ꯀꯨꯏꯔꯦꯕ꯫" ꯇꯥꯟꯖꯥꯗꯨꯗ ꯃꯦꯂꯩ ꯁꯅꯥꯗꯨ ꯂꯣꯏꯔꯦ ꯍꯥꯏꯗꯨꯅ ꯂꯥꯛꯂꯦ꯫ ꯆꯠꯂꯨꯈꯤꯒꯦ ꯍꯥꯏꯔꯝꯗꯨꯅ ꯇꯧꯉꯥꯟꯕꯗꯨ ꯃꯦꯂꯩ ꯁꯅꯥꯗꯨꯒ ꯄꯨꯟꯅ ꯒꯥꯔꯤ ꯑꯗꯨꯗ ꯌꯨꯝꯂꯣꯝꯗ ꯍꯥꯏꯊꯔꯛꯂꯦ꯫ ꯉꯥꯏꯍꯥꯛ ꯇꯨꯃꯤꯟꯅ ꯂꯩꯅꯩ꯫ ꯑꯆꯤꯛꯄꯗꯨ ꯅꯨꯄꯥ ꯑꯗꯨꯅ ꯊꯨꯒꯥꯏꯔꯛꯂꯝꯃꯤ꯫ "ꯏꯃꯥꯒ ꯀꯩꯀꯩ ꯋꯥꯔꯤ ꯁꯥꯟꯅꯔꯕ? ꯏꯃꯥꯅ ꯅꯉꯣꯟꯗ ꯂꯨꯅ ꯇꯧꯔꯝꯕ ꯅꯠꯇ꯭ꯔꯣ? ꯅꯪ ꯑꯩꯅ ꯐꯖꯅ ꯈꯨꯝꯃꯨ ꯍꯥꯏꯗꯨꯗꯤ ꯈꯨꯝꯕ꯭ꯔꯣ?" "ꯍꯣꯏ, ꯈꯨꯝꯃꯤ꯫ ꯊꯣꯏꯗꯣꯛꯄ ꯋꯥꯔꯤ ꯁꯥꯈꯤꯗꯦꯗ꯫ ꯑꯩꯈꯣꯏ ꯏꯆꯤꯜ ꯏꯅꯥꯎ, ꯏꯃꯥ ꯀꯩ ꯍꯣꯠꯅꯔꯤꯕ ꯑꯁꯤꯅꯆꯤꯡꯕ ꯈꯔ ꯍꯥꯏꯈꯤꯕꯅꯤ꯫ ꯑꯗꯨꯒ ꯂꯨꯍꯣꯡꯅꯕ ꯇꯧꯔꯁꯤ, ꯌꯨꯝꯗ ꯑꯍꯜ ꯂꯃꯟ ꯊꯥꯔꯛꯂꯒꯦꯅ ꯍꯥꯏꯔꯝꯃꯤꯕ꯫" "ꯑꯗꯨꯗꯤ ꯌꯥꯝ ꯅꯨꯡꯉꯥꯏꯅ, ꯅꯨꯡꯉꯥꯏꯕ ꯄꯥꯎ ꯅꯠꯇ꯭ꯔꯣ? ꯅꯪꯗꯤ ꯀꯩ ꯈꯨꯝꯃꯤ ꯏꯃꯥꯅ ꯑꯗꯨ ꯍꯥꯏꯔꯛꯄꯗ?" "ꯑꯩ ꯏꯀꯥꯏꯃꯟꯗꯅ ꯀꯩꯁꯨ ꯈꯨꯝꯈꯤꯗ꯭ꯔꯦ꯫ ꯑꯗꯣ ꯑꯩ ꯃꯇꯝ ꯈꯔ ꯂꯩꯕ ꯄꯥꯝꯃꯤ꯫ ꯌꯨꯝ ꯀꯩꯁꯨ ꯀꯩꯝꯇ ꯁꯦꯝꯗ꯭ꯔꯤ꯫ ꯑꯩꯗꯤ ꯄꯨꯟꯁꯤꯒꯤ ꯌꯨꯝ ꯄꯥꯜꯂꯣꯏ ꯍꯥꯏꯅ ꯂꯩꯕꯅ ꯑꯇꯩ ꯑꯇꯩ ꯑꯋꯨꯟꯄꯣꯠꯁꯨ ꯀꯩꯝꯇ ꯂꯥꯡꯁꯤꯟꯗꯦ꯫ ꯑꯗꯣ ꯍꯥꯟꯅ ꯑꯃꯨꯛꯇ ꯇꯧꯈꯤꯒꯦꯕ꯫" "ꯑꯗꯨꯕꯨ ꯀꯩꯅꯣ? ꯑꯩ ꯄꯩꯁꯥ ꯂꯣꯏ ꯄꯤꯔꯛꯀꯦ꯫ ꯑꯗꯨꯒ ꯅꯣꯡꯃꯗ ꯂꯣꯏꯅ ꯂꯩꯕ ꯌꯥꯕꯅꯤ꯫ ꯏꯃꯥꯁꯦ ꯃꯃꯧ ꯎꯅꯤꯡꯕꯅ ꯉꯥꯎꯔꯕꯅꯤ꯫ ꯑꯗꯨꯅ ꯂꯨꯍꯣꯡꯕꯁꯦ ꯊꯨꯅꯕ ꯇꯧꯔꯁꯤ꯫" "ꯑꯗꯣ ꯑꯩꯒꯤ ꯋꯥꯔꯤꯁꯦ ꯍꯌꯦꯡ ꯏꯃꯥꯒ ꯏꯆꯦꯒꯅ ꯈꯪꯂꯛꯂꯕꯗꯤ ꯑꯩ ꯏꯀꯥꯏꯅꯤ꯫ ꯗꯥ ꯉꯥꯟꯕꯁꯨ ꯃꯣꯏꯅ ꯁꯣꯏꯗꯅ ꯋꯥꯔꯧꯒꯅꯤ꯫ ꯑꯗꯨꯅ ꯑꯃꯨꯛꯇ ꯋꯥꯈꯜ ꯈꯜꯂꯨꯀꯣ꯫" "ꯅꯪ ꯑꯩ ꯈꯛꯇ ꯈꯪꯂꯒ ꯂꯣꯏꯔꯦ꯫ ꯑꯇꯩ ꯀꯅꯥꯅ ꯋꯥꯔꯤꯁꯦ ꯑꯩꯈꯣꯏꯒꯤ ꯏꯃꯨꯡꯗ ꯂꯤꯔꯛꯇꯣꯏꯅꯣ? ꯅꯪꯒꯤ ꯍꯧꯅꯕꯤ ꯑꯍꯦꯟꯕ ꯋꯥꯈꯜ ꯈꯟꯖꯤꯟꯕꯗꯣ ꯇꯧꯒꯅꯨ꯫ ꯅꯪꯒꯤꯗꯃꯛ ꯑꯩꯅ ꯂꯦꯞꯄꯗꯤ ꯌꯥꯔꯕ ꯅꯠꯇ꯭ꯔꯣ? ꯑꯗꯣ ꯑꯁꯤꯗ ꯉꯥ ꯌꯣꯜꯂꯤꯁꯦ ꯂꯩꯈꯤꯁꯤ꯫ ꯏꯃꯥꯒ ꯊꯣꯡꯗꯨꯅ ꯆꯥꯎ꯫" ꯑꯁꯤ ꯍꯥꯏꯅ ꯇꯝꯉꯥꯟꯕꯗꯨ ꯒꯥꯔꯤ ꯈꯥꯝꯗꯨꯅ ꯅꯨꯄꯤ ꯃꯥꯒꯤꯗꯃꯛ ꯉꯥ ꯑꯃ ꯂꯩꯔꯝꯃꯤ꯫ ꯑꯁꯨꯝ ꯇꯧꯅ ꯍꯧꯖꯤꯛꯇꯤ ꯃꯈꯣꯏ ꯈꯨꯡꯒꯪꯂꯣꯝꯗ ꯂꯥꯛꯂꯤ꯫ ꯈꯨꯜꯗꯨꯒꯤ ꯂꯝꯈꯥꯏꯗ ꯀꯨꯝꯍꯧꯒꯦ ꯍꯥꯏꯕꯅꯤ, ꯑꯗꯨꯕꯨ ꯅꯨꯄꯥ ꯃꯥꯅ ꯌꯥꯗꯦ꯫ ꯆꯨꯝꯗ꯭ꯔꯤꯡ ꯊꯣꯡꯅꯥꯎꯔꯣꯝꯗ ꯌꯦꯡꯗꯨꯅ ꯂꯥꯛꯄꯅꯤ꯫ ꯑꯗꯨꯕꯨ ꯅꯨꯔꯩ ꯑꯗꯨꯅ ꯃꯥ ꯎꯕꯗ ꯅꯥꯀꯜꯗ ꯎꯗꯕ ꯁꯥ ꯊꯩꯗꯨꯅ ꯂꯦꯞꯍꯧꯕꯗꯨ ꯃꯥꯅ ꯎꯔꯝꯃꯤ꯫ ꯍꯥꯏꯅ ꯍꯥꯏꯅ ꯌꯨꯝ ꯌꯧꯔꯦ꯫ ꯑꯗꯨꯅ ꯇꯝꯉꯥꯟꯕ ꯇꯞꯅ, "ꯑꯗꯨꯗꯤ ꯅꯪꯁꯨ ꯆꯪꯉꯨꯀꯣ, ꯑꯩꯁꯨ ꯆꯠꯂꯒꯦ꯫ ꯍꯣꯔꯦꯟ ꯀꯣꯟꯅ ꯑꯃꯨꯛ ꯄꯥꯎ ꯐꯥꯎꯅꯔꯁꯤ꯫" "ꯅꯪꯁꯨ ꯒꯥꯔꯤꯗꯣ ꯇꯞꯅ ꯇꯞꯅ ꯊꯧ, ꯌꯧꯕꯒ ꯍꯥꯏꯔꯛꯑꯣ꯫" ꯍꯣꯏ ꯍꯥꯏꯔꯝꯗꯨꯅ ꯇꯝꯉꯥꯟꯕꯗꯨꯁꯨ ꯉꯥꯏ ꯌꯨꯝꯂꯣꯝꯗ ꯆꯠꯈꯤ꯫ ꯃꯦꯂꯩ ꯁꯅꯥꯗꯨ ꯌꯥꯝ ꯅꯨꯡꯉꯥꯏꯅ ꯌꯨꯝꯂꯣꯝꯗ ꯆꯪꯂꯛꯏ꯫ ꯃꯆꯥ ꯍꯜꯂꯛꯄꯗꯨ ꯉꯁꯤꯗꯤ ꯉꯥ ꯂꯩꯔꯛꯄꯗꯨꯕꯨ ꯎꯕꯗ ꯃꯃꯥꯅ ꯇꯞꯅ, "ꯏꯁ, ꯉꯁꯤꯗꯤ ꯉꯥ ꯂꯩꯔꯛꯂꯤꯕ? ꯅꯪꯅ ꯂꯩꯔꯛꯄꯗꯤ ꯑꯣꯏꯔꯝꯃꯣꯏ, ꯏꯌꯥꯅ ꯂꯩꯔꯛꯄ ꯑꯣꯏꯔꯝꯒꯅꯤ꯫ ꯆꯨꯝꯕ꯭ꯔꯣ?" "ꯇꯥꯅꯤꯡꯗꯦꯀꯣ ꯌꯥꯝꯅ, ꯅꯪꯅ ꯍꯦꯛꯇ ꯍꯦꯟꯖꯤꯜꯂꯦ ꯍꯥꯏꯕ꯫ ꯑꯩꯅꯗꯤ ꯂꯩꯅꯨ ꯍꯥꯏꯕꯅꯤ, ꯑꯗꯨꯕꯨ ꯌꯥꯗꯦ꯫" "ꯑꯗꯨꯕꯨ ꯀꯩꯗꯧꯔꯒꯦ? ꯍꯥꯎꯅ ꯊꯣꯡꯗꯨꯅ ꯆꯥꯔꯒ ꯂꯣꯏꯔꯦ꯫ ꯏꯆꯥꯒꯤꯕꯨ ꯏꯃꯥꯅ ꯀꯥ ꯍꯦꯟꯅ ꯍꯔꯥꯎꯔꯤꯕꯁꯤ ꯑꯇꯩꯒꯤ ꯅꯠꯇꯦ, ꯈꯪꯉꯦꯗꯅ꯫ ꯅꯪꯁꯦ ꯅꯌꯨꯝ ꯄꯥꯜꯂꯅꯤ, ꯑꯩꯁꯦ ꯁꯤꯔꯕꯁꯨ ꯏꯪꯅ ꯆꯤꯛꯅ ꯁꯤꯔꯅꯤ ꯍꯥꯏꯗꯅ ꯍꯔꯥꯎꯔꯤꯕ꯫ ꯑꯗꯨꯒ ꯏꯌꯥ ꯑꯣꯏꯒꯗꯧꯔꯤꯕꯗꯨꯁꯨ ꯑꯩꯅ ꯌꯥꯝ ꯊꯥꯒꯠꯂꯤ꯫ ꯀꯩꯒꯤꯅꯣꯗꯅꯦ, ꯃꯥꯅ ꯅꯪꯒꯤ ꯋꯥꯔꯤ ꯇꯥꯔꯒ ꯅꯪꯕꯨ ꯂꯧꯕ ꯉꯝꯅꯤ ꯍꯥꯏꯕꯗꯨ ꯑꯗꯨꯒꯤ꯫ ꯃꯥꯒꯨꯝꯕ ꯅꯨꯄꯥꯗꯤ ꯑꯇꯥꯡꯕ ꯅꯨꯄꯥꯅꯤ, ꯍꯧꯖꯤꯛꯀꯤ ꯃꯇꯝ ꯑꯁꯤꯗ ꯍꯥꯏꯔꯒꯗꯤ꯫ ꯋꯥꯈꯜꯗꯣ ꯌꯥꯝꯅꯁꯨ ꯑꯃꯨꯛꯀ ꯍꯔꯥꯎꯔꯨꯈꯤꯅꯨꯀꯣ꯫ ꯁꯦꯜ ꯇꯨꯡꯁꯤꯟꯕꯗꯣ ꯀꯌꯥꯝ ꯌꯥꯝꯃꯤ ꯌꯦꯡꯉꯨ꯫ ꯑꯍꯜ ꯂꯃꯟ ꯊꯥꯔꯛꯀꯦꯅ ꯍꯥꯏꯔꯛꯏꯅꯦ꯫" ꯃꯦꯝꯆꯥꯗꯨꯗꯤ ꯃꯆꯥꯒꯤ ꯋꯥꯗꯨ ꯇꯥꯔ ꯇꯥꯔꯒ ꯃꯇꯣꯝꯇ ꯄꯪꯅꯨꯡꯗ ꯅꯨꯡꯉꯥꯏꯕ ꯑꯣꯏꯔꯦ꯫ ꯇꯁꯦꯡꯅ ꯃꯍꯥꯛꯇꯤ ꯃꯃꯥ ꯃꯆꯥꯗꯨ ꯅꯨꯃꯤꯠ ꯇꯥꯔꯛꯄꯒ ꯀꯩꯒ ꯊꯕꯛꯂꯣꯝꯗ ꯃꯈꯣꯏꯗꯨ ꯃꯥꯏ ꯑꯣꯟꯁꯤꯟꯈ꯭ꯔꯦ꯫ ꯉꯁꯥꯏ ꯇꯥꯔꯛꯄ ꯃꯉꯣꯟꯗ ꯇꯝꯂꯛꯄ ꯄꯥꯎ ꯑꯗꯨꯅ ꯃꯔꯝ ꯑꯣꯏꯔꯒ ꯃꯥꯙꯕꯤ ꯃꯊꯥ ꯁꯥꯔꯦ꯫ ꯃꯇꯣꯝꯇ ꯋꯥꯈꯜ ꯑꯗꯨ ꯅꯨꯡꯉꯥꯏꯐꯝ ꯑꯃ ꯈꯪꯗ꯭ꯔꯤ꯫ ꯇꯁꯦꯡꯅ ꯃꯥꯅ ꯈꯜꯂꯨꯕ ꯈꯨꯗꯤꯡꯃꯛ ꯃꯊꯪ ꯃꯊꯪ ꯀꯥꯏꯔꯛꯄꯁꯤꯗ ꯍꯧꯖꯤꯛ ꯃꯆꯥꯅꯨꯄꯥꯗ ꯋꯥꯔꯧꯕ ꯍꯧꯔꯦ ꯃꯥ꯫ ꯃꯥꯙꯕꯤ ꯃꯥꯒꯤ ꯔꯨꯝꯗ ꯂꯩ, ꯐꯃꯨꯡ ꯑꯗꯨꯗ ꯐꯝꯃꯤ, ꯇꯞꯅ ꯃꯄꯨꯛꯅꯤꯡ ꯑꯗꯨꯗ ꯍꯥꯏ, "ꯃꯁꯛ ꯃꯇꯧ ꯅꯤꯡꯊꯤꯕꯗꯨꯗ ꯅꯨꯄꯥꯗꯤ ꯋꯥꯠꯂꯝꯃꯣꯏ, ꯑꯩ ꯈꯪꯏ꯫ ꯋꯥ ꯂꯤꯛꯅ ꯉꯥꯡꯏ, ꯅꯨꯄꯥ ꯐꯥꯕ ꯁꯣꯏꯗꯅ ꯍꯩꯔꯝꯒꯅꯤ꯫ ꯑꯩꯒꯤ ꯏꯆꯥ ꯑꯄꯪꯕꯁꯦ ꯃꯥꯅ ꯇꯧꯁꯤꯟꯅꯗꯨꯅ ꯐꯥꯕ ꯁꯣꯏꯗꯅ ꯑꯣꯏꯒꯅꯤ꯫ ꯐꯅ ꯐꯖꯕ ꯍꯧꯅ ꯂꯣꯟꯆꯠ ꯈꯪꯕ ꯑꯃ ꯑꯣꯏꯔꯕꯁꯨ ꯃꯍꯥꯛ ꯑꯩꯅ ꯏꯃꯧ ꯑꯣꯏꯕ ꯉꯝꯃꯣꯏ꯫ ꯃꯔꯝꯗꯤ ꯄꯥꯁ ꯂꯩꯕ ꯅꯨꯄꯤꯗꯤ ꯑꯩꯅ ꯏꯃꯧ ꯑꯣꯏꯕ, ꯌꯨꯝꯁꯤꯒꯤ ꯌꯨꯝꯕꯨꯔꯦꯝꯕꯤ ꯑꯣꯏꯕ ꯌꯥꯔꯣꯏ꯫ ꯏꯄꯨꯔꯣꯏꯕꯅ ꯍꯤꯡꯂꯤꯉꯩ ꯃꯇꯝꯗꯒꯤ ꯃꯤꯅ ꯏꯀꯥꯏ ꯈꯨꯝꯅꯗꯨꯅ ꯂꯥꯛꯄ ꯑꯩꯒꯤ ꯏꯃꯨꯡꯅꯤ꯫ ꯃꯥꯒꯨꯝꯕꯤ ꯃꯔꯝ ꯆꯠ ꯋꯥꯔꯛꯄ ꯉꯝꯗꯕꯤꯅ ꯑꯩꯒꯤ ꯏꯃꯨꯡ ꯃꯥꯡꯍꯟꯕ ꯃꯇꯤꯛ ꯅꯠꯇꯦ꯫ ꯑꯩ ꯃꯥꯕꯨ ꯏꯃꯧ ꯑꯣꯏꯕ ꯄꯥꯝꯗꯦ꯫ ꯑꯩ ꯍꯥꯏꯒꯅꯤ ꯏꯆꯥꯗ ꯁꯣꯏꯗꯅ ꯃꯥꯕꯨ ꯊꯥꯗꯣꯛꯑꯣ ꯍꯥꯏꯅ꯫" ꯃꯥꯙꯕꯤꯗꯨ ꯋꯥꯈꯜ ꯑꯗꯨ ꯇꯔꯦꯠ ꯇꯔꯥ ꯊꯣꯛꯅ ꯌꯥꯝꯅ ꯃꯨꯟꯅ ꯋꯥꯈꯜ ꯈꯜꯂꯤ꯫ ꯑꯗꯨꯒ ꯐꯤꯔꯦꯞ ꯑꯁꯤ ꯂꯧꯕꯅꯤ꯫ ꯃꯃꯥꯅ ꯀꯔꯤ ꯇꯧꯔꯤ, ꯀꯔꯤ ꯈꯜꯂꯤ ꯍꯥꯏꯕ ꯈꯪꯗꯕ ꯃꯔꯝ ꯑꯣꯏꯔꯒ꯫ ꯃꯆꯤꯟ ꯃꯅꯥꯎ ꯑꯅꯤꯗꯤ ꯌꯥꯝꯅ ꯅꯨꯡꯉꯥꯏꯔꯤ, ꯑꯣꯛ ꯊꯣꯡꯅꯕ ꯍꯥꯏꯅ ꯊꯧꯔꯥꯡ ꯇꯧꯔꯤ꯫ ꯔꯨꯐ ꯐ꯭ꯂꯣꯔ ꯑꯗꯨꯗ ꯏꯟꯁꯥꯡ ꯊꯣꯡꯅꯕ ꯇꯧꯔꯤ꯫ ꯇꯣꯉꯥꯟꯕꯗꯨ ꯂꯤꯂꯤꯅ ꯅꯥꯀꯜ ꯑꯗꯨꯗ ꯐꯝꯗꯨꯅ ꯂꯩꯔꯤ꯫ "ꯉꯁꯤꯗꯤ ꯈꯔ ꯍꯥꯎꯅ ꯆꯥꯁꯤ, ꯏꯃꯥꯒꯤꯗꯤ ꯉꯥ ꯊꯣꯡꯉꯦ ꯍꯥꯏꯌꯦ꯫" ꯇꯣꯝꯕꯤꯅ, "ꯑꯗꯣ ꯀꯩꯀꯩ ꯋꯥꯔꯤ ꯁꯥꯏ ꯍꯥꯏꯒꯦ?" "ꯑꯍꯜ ꯂꯃꯟ ꯊꯥꯔꯛꯂꯒꯦ ꯍꯥꯏꯔꯝꯃꯤ ꯍꯥꯏꯌꯦ꯫ ꯏꯃꯥꯅ ꯑꯇꯣꯞꯄꯗꯤ ꯀꯥ ꯍꯦꯟꯅ ꯁꯥꯗꯕ ꯃꯥꯜꯂꯤ꯫" "ꯐꯔꯦ ꯐꯔꯦ, ꯑꯩꯒꯤ ꯋꯥꯗꯤ ꯂꯨꯍꯣꯡꯕꯁꯦ ꯈꯔ ꯊꯨꯕ ꯄꯥꯝꯃꯤ, ꯃꯔꯝꯗꯤ ꯑꯩꯁꯦ ꯆꯠꯅꯤꯡꯕꯅ ꯉꯥꯎꯔꯦ꯫ ꯑꯗꯨꯒ ꯃꯦꯂꯩꯁꯅꯥꯁꯤꯅ ꯌꯨꯝꯒꯤ ꯃꯧ ꯑꯣꯏꯔꯕꯗꯤ ꯑꯩ ꯋꯥꯗ꯭ꯔꯦ꯫ ꯏꯃꯥꯕꯨꯁꯨ ꯂꯨꯅ ꯇꯧꯔꯅꯤ, ꯑꯩꯅ ꯍꯥꯏꯕꯁꯨ ꯃꯥꯅ ꯇꯥꯔꯅꯤ꯫" "ꯑꯁ, ꯏꯆꯦꯒꯤ ꯋꯥꯈꯜꯁꯤꯁꯨ ꯅꯩꯌꯦ ꯇꯁꯦꯡꯅ꯫ ꯑꯗꯣ ꯏꯃꯥꯕꯨ ꯎꯗꯦ꯫ ꯃꯥ ꯀꯗꯥꯏ ꯂꯩꯍꯧꯒꯦ?" "ꯃꯥꯒꯤ ꯀꯥꯗ ꯂꯩꯍꯧꯕꯅꯤ, ꯎꯪꯗꯨꯅ ꯑꯃꯨꯛ ꯂꯩꯍꯧꯕꯅꯤ꯫ ꯀꯩꯗꯧꯔꯕꯅꯣ ꯈꯪꯗꯦ꯫ ꯃꯁꯥ ꯅꯨꯡꯉꯥꯏꯇꯕ ꯃꯥꯜꯂꯤ ꯉꯁꯤꯗꯤ꯫ ꯃꯥꯁꯨ ꯈꯔ ꯆꯠꯄꯗꯨꯗ꯫" ꯋꯥꯔꯤ ꯁꯥꯟꯅ ꯁꯥꯟꯅ ꯃꯆꯤꯟ ꯃꯧꯄ꯭ꯋꯥ ꯑꯅꯤꯗꯨ ꯏꯟꯁꯥꯡ ꯊꯣꯡꯉꯤ꯫ ꯃꯍꯩ ꯃꯍꯩ ꯊꯕꯛ ꯏꯪꯈꯥꯡ ꯂꯣꯏꯅ ꯆꯠꯂꯨꯕꯅ ꯄ꯭ꯔꯞ ꯄ꯭ꯔꯞ ꯊꯣꯡꯉꯤ꯫ ꯂꯣꯏꯔꯕꯗ ꯆꯥꯅꯕ ꯇꯧꯏ꯫ ꯑꯣꯛ ꯊꯣꯡꯉꯦ ꯍꯥꯏꯗꯨꯅ ꯃꯃꯥꯗꯨ ꯍꯥꯟꯅ ꯄꯤꯖꯔꯦ꯫ ꯇꯣꯝꯕꯤ ꯌꯥꯎꯅ ꯃꯈꯣꯏ ꯑꯍꯨꯝꯅ ꯆꯥꯔꯤ ꯔꯨꯞ ꯐ꯭ꯂꯣꯔ ꯑꯗꯨꯗ꯫ ꯃꯥꯙꯕꯤ ꯃꯆꯥꯁꯤꯡꯅ ꯆꯥꯔꯤꯕꯗꯨꯗ ꯂꯥꯛꯂꯦ, ꯆꯥꯕꯗꯨ ꯇꯣꯛꯂꯝꯗꯧꯔꯦ꯫ ꯃꯗꯨ ꯌꯦꯡꯅ, "ꯑꯇꯣꯝꯕ, ꯅꯪ ꯏꯃꯥꯒꯤ ꯃꯅꯥꯛꯇ ꯁꯣꯐꯥ ꯀꯥꯗ ꯂꯥꯛꯎ, ꯏꯃꯥ ꯅꯪꯒ ꯋꯥꯔꯤ ꯑꯃ ꯁꯥꯅꯤꯡꯏ꯫" ꯑꯁꯤꯈꯛ ꯈꯪꯍꯜꯂꯝꯃꯤ ꯃꯆꯥꯗ, ꯑꯗꯨꯒ ꯁꯣꯐꯥ ꯔꯨꯝꯗ ꯆꯠꯈꯤ ꯂꯤꯂꯤ ꯇꯞꯅ꯫ "ꯅꯪꯅ ꯍꯥꯟꯅ ꯂꯨꯍꯣꯡꯗꯧꯔꯦꯅ ꯅꯉꯣꯟꯗ ꯄꯩꯁꯥ ꯄꯤꯔꯛꯂꯕꯗꯤ ꯑꯩꯒꯤ ꯈꯔ ꯄꯤꯌꯨꯀꯣ, ꯑꯩꯗꯤ ꯅꯪꯕꯨ ꯁꯞꯄꯣꯔꯠ ꯇꯧꯔꯤꯕꯅꯤꯀꯣ꯫" ꯑꯁꯤ ꯍꯥꯏꯅ ꯅꯣꯛꯃꯤꯟꯅꯩ ꯃꯆꯤꯟ ꯃꯧꯄ꯭ꯋꯥ ꯑꯅꯤꯗꯨ꯫ ꯍꯥꯏꯅ ꯍꯥꯏꯅ ꯆꯥꯛ ꯇꯣꯛꯂꯦ, ꯑꯗꯨꯅ ꯃꯃꯥꯒꯤ ꯃꯅꯥꯛꯇ ꯂꯥꯛꯂꯦ꯫ ꯁꯣꯐꯥꯗꯨꯗ ꯐꯝꯗꯨꯅ ꯂꯩꯔꯝꯃꯤ ꯇꯝꯉꯥꯟꯕ, ꯃꯃꯥ ꯌꯦꯡꯅ꯫ "ꯏꯃꯥ, ꯅꯆꯥ ꯑꯩꯉꯣꯟꯗ ꯀꯩ ꯍꯥꯏꯅꯤꯡꯕꯅꯣ? ꯍꯦꯛꯇ ꯍꯥꯏꯌꯨ꯫" "ꯉꯁꯤ ꯐꯥꯎꯕ ꯏꯆꯥꯅ ꯅꯃꯥ ꯑꯩꯉꯣꯟꯗ ꯃꯤꯅꯝꯕ ꯇꯧꯗꯦ, ꯑꯩ ꯈꯪꯏ꯫ ꯑꯗꯨꯕꯨ ꯉꯁꯤꯗꯤ ꯏꯆꯥꯒꯤ ꯃꯇꯧꯅ, ꯏꯆꯥꯒꯤ ꯋꯥ ꯉꯥꯡꯗꯕꯗꯨꯅ ꯅꯃꯥ ꯑꯩꯒꯤ ꯊꯃꯣꯏꯅ ꯏꯆꯥꯕꯨ ꯋꯥꯔꯧꯈ꯭ꯔꯦ꯫ ꯑꯇꯣꯝꯕ, ꯍꯥꯏꯌꯨ, ꯅꯪ ꯁꯦꯡꯅ ꯃꯦꯂꯩ ꯁꯅꯥꯁꯤ ꯀꯅꯥꯅꯣ, ꯀꯔꯝꯕ ꯅꯨꯄꯤꯅꯣ ꯍꯥꯏꯅ ꯁꯦꯡꯅ ꯏꯃꯥꯗ ꯋꯥ ꯂꯣꯠꯀꯦ ꯈꯟꯒꯅꯨ꯫ ꯏꯆꯥꯒꯤ ꯆꯤꯟ ꯑꯗꯨꯗꯒꯤ ꯃꯌꯦꯛ ꯁꯦꯡꯅ ꯍꯥꯏꯕ ꯏꯃꯥꯅ ꯄꯥꯝꯃꯤ꯫ ꯏꯃꯥꯅꯅꯦ ꯇꯥꯕ ꯄꯥꯝꯃꯤ꯫ ꯑꯗꯨꯕꯨ ꯏꯃꯥꯗꯤ ꯑꯩꯅ ꯈꯪꯕ ꯋꯥꯔꯤ ꯑꯁꯤꯒꯤ ꯃꯇꯨꯡ ꯏꯟꯅ ꯑꯇꯣꯝꯕ ꯃꯥꯕꯨ ꯌꯨꯝ ꯑꯁꯤꯒꯤ ꯃꯧ ꯑꯣꯏꯅ ꯂꯧꯁꯤꯟꯕꯗꯤ ꯄꯥꯝꯗꯦ꯫" ꯋꯥꯍꯩ ꯑꯗꯨ ꯍꯥꯏꯅ ꯃꯆꯥꯗ ꯃꯨꯟꯅ ꯌꯦꯡꯉꯤ꯫ ꯃꯃꯥꯒꯤ ꯋꯥ ꯑꯗꯨꯗ ꯇꯝꯉꯥꯟꯕ ꯃꯃꯥꯗ ꯌꯥꯝ ꯉꯛꯅ ꯊꯥꯖꯗꯅ ꯌꯦꯡꯉꯤ꯫ ꯀꯔꯤꯅꯣ ꯍꯥꯏꯔꯤꯕꯗꯨ ꯏꯃꯥꯅ ꯍꯥꯏꯅ ꯌꯥꯝ ꯃꯨꯟꯅ ꯃꯤꯠꯐꯝ ꯍꯣꯡꯗꯅ꯫ ꯉꯁꯥꯏꯗꯅꯤ ꯃꯃꯥꯗꯨꯅ ꯍꯔꯥꯎꯅ ꯃꯥꯒꯤ ꯂꯨꯍꯣꯡꯕꯒꯤ ꯋꯥꯔꯤ ꯇꯧꯔꯝꯕ ꯃꯦꯂꯩ ꯁꯅꯥ ꯑꯗꯨꯕꯨ ꯌꯥꯝꯅ ꯄꯥꯝꯖꯩ ꯍꯥꯏꯅ ꯃꯆꯦꯗ ꯍꯥꯏꯔꯝꯕ꯫ ꯑꯁꯤꯗ ꯅꯠꯇꯅ ꯃꯁꯥꯃꯛꯅ ꯃꯦꯂꯩ ꯁꯅꯥ ꯑꯗꯨꯗ ꯂꯨꯍꯣꯡꯅꯕꯒꯤꯗꯃꯛ ꯑꯍꯜ ꯂꯃꯟ ꯊꯥꯔꯛꯀꯦ ꯍꯥꯏꯔꯝꯕꯗꯨ꯫ ꯑꯗꯨꯒ ꯍꯧꯖꯤꯛꯅ ꯂꯨꯍꯣꯡꯕ ꯉꯝꯂꯣꯏ, ꯃꯧ ꯑꯣꯏꯕ ꯄꯥꯝꯗ꯭ꯔꯦ ꯍꯥꯏꯔꯛꯄ ꯃꯃꯥꯒꯤ ꯋꯥꯗ ꯃꯃꯥꯗ ꯉꯛꯅ ꯌꯦꯡꯉꯤ꯫ ꯊꯥꯖꯁꯤ ꯀꯗꯥꯏ, ꯊꯥꯖꯔꯣꯏ ꯀꯗꯥꯏ ꯍꯥꯏꯅ ꯃꯤꯠꯐꯝ ꯍꯣꯡꯗꯅ꯫ ꯃꯃꯥ ꯃꯆꯥ ꯑꯅꯤꯗꯨ ꯑꯁꯨꯝꯅ ꯉꯥꯏꯍꯥꯛ ꯃꯤꯠꯐꯝ ꯍꯣꯡꯗꯅ ꯌꯦꯡꯅꯩ꯫ ꯃꯁꯥꯅ ꯉꯛꯅ ꯃꯉꯣꯟꯗ ꯌꯦꯡꯗꯨꯅ ꯂꯩꯕꯗꯨꯕꯨ ꯎꯔꯒ ꯃꯥꯙꯕꯤ ꯇꯞꯅ ꯃꯈꯥ ꯇꯥꯔꯛꯏ꯫ "ꯏꯃꯥꯅ ꯍꯥꯏꯔꯤꯕ ꯋꯥꯐꯝ ꯑꯁꯤ ꯇꯁꯦꯡꯕꯅꯤ꯫ ꯂꯝꯆꯠ ꯃꯥꯡꯂꯨꯔꯕꯤ ꯅꯨꯄꯤ ꯑꯃꯕꯨ ꯑꯩꯅ ꯌꯨꯝ ꯑꯁꯤꯗ ꯃꯧ ꯑꯣꯏꯅ ꯂꯧꯁꯤꯟꯕꯗꯤ ꯄꯥꯞꯀꯤ ꯃꯁꯛ ꯑꯣꯏꯒꯅꯤ꯫ ꯅꯄꯥꯕꯨꯡꯅ ꯊꯥꯛ ꯋꯥꯡꯅ ꯊꯥꯡꯒꯠꯂꯝꯕ ꯌꯨꯝꯁꯦ ꯅꯪꯅ ꯃꯔꯝ ꯑꯣꯏꯔꯒ ꯂꯩꯈꯥ ꯇꯥꯍꯟꯕꯗꯤ ꯅꯪ ꯂꯩꯈꯤꯗ꯭ꯔꯕ ꯅꯄꯥꯕꯨꯡꯅ ꯅꯪꯕꯨ ꯋꯥꯔꯧꯒꯅꯤꯀꯣ꯫" ꯇꯝꯉꯥꯟꯕ ꯃꯃꯥꯗ ꯃꯨꯟꯅ ꯌꯦꯡꯉꯤ꯫ ꯃꯃꯥꯒꯤ ꯋꯥꯍꯩꯅ ꯃꯍꯥꯛ ꯃꯔꯣꯜ ꯊꯣꯛꯍꯟꯗ꯭ꯔꯦ, ꯍꯥꯏꯐꯝ ꯇꯧꯐꯝ ꯑꯃ ꯈꯪꯍꯟꯗ꯭ꯔꯦ ꯇꯁꯦꯡꯅ꯫ ꯃꯆꯥꯅ ꯎꯪꯗꯨꯅ ꯂꯩꯕꯗꯨꯕꯨ ꯎꯔꯒ ꯃꯈꯥ ꯇꯥꯔꯛꯏ, ꯇꯨꯃꯤꯟꯅ ꯂꯩꯕ ꯇꯧꯗꯦ꯫ "ꯏꯃꯥꯅ ꯍꯥꯏꯔꯤꯁꯦ ꯅꯪꯒꯤꯗꯃꯛꯅꯤ꯫ ꯃꯤꯅ ꯃꯤꯋꯥ ꯉꯥꯡꯅꯕ ꯏꯃꯥꯅ ꯄꯥꯝꯗꯦ꯫ ꯍꯣꯏ, ꯅꯨꯄꯤ ꯃꯆꯥꯗꯣ ꯌꯥꯝꯅ ꯐꯔꯝꯅꯤ, ꯑꯗꯨꯕꯨ ꯏꯃꯥ ꯄꯥꯝꯗꯦ꯫ ꯅꯪ ꯃꯇꯤꯛ ꯆꯥꯕ ꯃꯤꯁꯛꯅꯤ꯫ ꯄꯥꯁ ꯂꯩꯕ ꯅꯨꯄꯤ ꯏꯃꯥ ꯄꯥꯝꯗꯦ꯫" "ꯀꯔꯤꯅꯣ ꯏꯃꯥꯅ ꯍꯥꯏꯔꯤꯕꯗꯨꯕꯣ? ꯄꯥꯁ ꯂꯩꯕ ꯅꯨꯄꯤꯗꯤ ꯅꯨꯄꯤ ꯅꯠꯇꯕ꯭ꯔꯣ? ꯃꯤꯑꯣꯏꯕꯁꯦ ꯁꯣꯏꯗꯕ ꯉꯝꯗꯕ ꯂꯩꯇꯕꯅꯤ꯫ ꯃꯥꯒꯤ ꯄꯨꯟꯁꯤꯗ ꯑꯃꯨꯛ ꯁꯣꯏꯈ꯭ꯔꯦ ꯍꯥꯏꯗꯨꯅ ꯃꯥꯕꯨ ꯈꯨꯟꯅꯥꯏ ꯑꯁꯤꯅ ꯏꯟꯊꯣꯛꯇꯨꯅ ꯊꯝꯂꯕꯗꯤ ꯀꯔꯝ ꯇꯧꯅꯤ? ꯃꯥꯒꯤ ꯄꯥꯁ ꯂꯩꯕꯗꯨꯅ ꯑꯩ ꯃꯥꯕꯨ ꯂꯧꯒꯦꯗꯧꯕꯅꯤ꯫ ꯃꯥꯅ ꯁꯣꯏꯈꯤꯕꯗꯣ ꯇꯁꯦꯡꯅ ꯃꯁꯥꯅ ꯌꯥꯅ ꯇꯧꯈꯤꯕ ꯊꯕꯛ ꯑꯃ ꯅꯠꯇꯦ, ꯈꯪꯍꯧꯗꯅ ꯇꯧꯈꯤꯕꯅꯤ꯫ ꯑꯗꯨꯅꯅꯤ ꯑꯩꯅ ꯃꯥꯕꯨ ꯑꯦꯛꯁꯀ꯭ꯌꯨꯁ ꯇꯧꯕ ꯉꯝꯂꯤꯕ, ꯑꯩꯅ ꯃꯥꯕꯨ ꯅꯨꯡꯁꯤꯔꯤꯕꯁꯤ꯫" "ꯑꯇꯣꯝꯕ, ꯏꯃꯥꯒꯤ ꯆꯤꯟꯊꯛꯇ ꯑꯃꯨꯛ ꯍꯟꯅ ꯅꯆꯤꯟ ꯑꯗꯣ ꯈꯨꯝꯒꯦꯅ ꯇꯧꯔꯛꯀꯅꯨ ꯀꯣ꯫ ꯑꯁꯨꯛ ꯀꯨꯏꯕꯁꯦ ꯅꯃꯥ ꯑꯩꯉꯣꯟꯗ ꯏꯃꯥ ꯍꯥꯏꯕꯗꯒꯤ ꯍꯦꯟꯗꯕ ꯅꯪꯅꯤ꯫ ꯑꯗꯨꯒ ꯀꯔꯤꯒꯤꯅꯣ ꯑꯁꯨꯝꯅ ꯇꯧꯔꯤꯕꯕꯣ? ꯑꯩꯅ ꯄꯥꯝꯗꯕ ꯍꯥꯏꯕꯁꯦ ꯄꯥꯝꯗ꯭ꯔꯦ ꯇꯁꯦꯡꯅ, ꯈꯪꯂꯕ꯭ꯔꯥ? ꯅꯨꯄꯤ ꯑꯗꯣ ꯑꯩꯅꯗꯤ ꯉꯥꯛꯄꯤꯕ ꯉꯝꯂꯣꯏ꯫" "ꯅꯨꯄꯤꯅ ꯅꯨꯄꯤꯕꯨ ꯆꯤꯡꯈꯠꯀꯗ꯭ꯔꯥ ꯍꯥꯏꯔꯒ ꯀꯔꯤꯒꯤꯅꯣ ꯈꯨꯟꯅꯥꯏ ꯑꯁꯤꯗ ꯂꯩꯔꯤꯕ ꯅꯨꯄꯤꯅ ꯅꯨꯄꯤꯕꯨ ꯑꯃꯨꯛꯀ ꯍꯦꯟꯅ ꯆꯤꯡꯊꯅꯕ ꯍꯣꯠꯅꯔꯤꯕꯁꯦ? ꯍꯥ, ꯏꯃꯥ, ꯑꯩꯕꯨ ꯄꯣꯛꯂꯤꯕꯤꯅꯤ ꯅꯪꯗꯤ, ꯑꯩꯕꯨ ꯁꯦꯝꯂꯤꯕ꯫ ꯑꯗꯨꯗꯁꯨ ꯅꯠꯇꯅ ꯃꯤꯌꯥꯝꯅ ꯃꯁꯛ ꯈꯪꯅꯕ ꯃꯤꯁꯛ ꯑꯃꯅꯤ, ꯑꯣꯖꯥ ꯍꯥꯏꯕꯗꯨꯁꯨ ꯑꯣꯏꯔꯤꯕ꯫ ꯑꯗꯨ ꯑꯗꯥ ꯈꯪꯗꯦ, ꯏꯃꯥ, ꯏꯃꯥꯒ ꯂꯨꯍꯣꯡꯒꯅꯤ꯫" ꯃꯆꯥꯅ ꯍꯦꯟꯅ ꯃꯉꯣꯟꯗ ꯑꯉꯝ ꯇꯥꯂꯛꯄꯅ ꯃꯥꯙꯕꯤ ꯁꯥꯎꯅ ꯐꯤꯡꯅ ꯍꯧꯒꯠꯂꯤ꯫ ꯑꯗꯨꯒ, "ꯌꯨꯝꯁꯤ ꯊꯥꯗꯣꯛꯇꯨꯅ ꯆꯠꯈꯤꯕꯗꯨꯅꯤ ꯅꯣꯏꯅ ꯄꯥꯝꯂꯤꯕ꯫ ꯅꯣꯏ ꯅꯣꯏ ꯆꯥꯎꯅꯕ ꯌꯣꯛꯂꯛꯄꯗꯨꯒꯤ ꯃꯍꯩꯔꯥ ꯉꯁꯤ ꯅꯣꯏꯅ ꯑꯩꯉꯣꯟꯗ ꯎꯠꯂꯤꯕꯁꯦ? ꯍꯥ? ꯑꯩ ꯄꯨꯛꯆꯦꯜ ꯄꯤꯛꯄ ꯅꯨꯄꯤ ꯅꯠꯇꯦ꯫ ꯑꯩꯅ ꯍꯥꯏꯗ꯭ꯔꯣ, ꯃꯃꯤꯠ ꯇꯥꯡꯕꯤ, ꯃꯈꯣꯡ ꯇꯦꯛꯄꯤ ꯑꯣꯏꯔꯕꯁꯨ ꯑꯩ ꯌꯥꯏ, ꯏꯆꯥꯅ ꯄꯥꯝꯂꯕꯗꯤ ꯍꯥꯏꯅ꯫ ꯑꯗꯨꯕꯨ ꯂꯝꯆꯠ ꯋꯥꯔꯛꯄ ꯉꯝꯗꯕꯤꯗꯤ ꯏꯃꯨꯡ ꯑꯁꯦ ꯍꯦꯟꯅ ꯍꯦꯟꯅ ꯀꯥꯏꯅꯕ ꯊꯕꯛꯅꯤ꯫ ꯑꯩ ꯄꯥꯝꯗꯦ꯫ ꯀꯔꯤꯒꯨꯝꯕ ꯅꯪꯅ ꯅꯃꯥ ꯑꯩꯒꯤ ꯋꯥ ꯇꯥꯗ꯭ꯔꯕ, ꯑꯩꯅ ꯀꯩꯗꯧꯒꯦ ꯍꯥꯏꯕꯗꯣ ꯅꯪ ꯌꯦꯡꯉꯨ꯫" ꯑꯁꯤ ꯍꯥꯏꯔꯝꯗꯨꯅ ꯃꯥꯒꯤ ꯔꯨꯝꯂꯣꯝꯗ ꯁꯥꯎꯅ ꯆꯠꯈꯤ꯫ ꯍꯔꯥꯎ ꯍꯔꯥꯎ ꯆꯠꯈ꯭ꯔꯒ ꯃꯃꯥꯒ ꯈꯣꯜ ꯋꯥꯡꯅꯔꯛꯄꯗꯨꯗ ꯂꯤꯂꯤꯗꯨ ꯂꯥꯛꯄꯅꯤ꯫ ꯑꯗꯨꯕꯨ ꯃꯃꯥꯗꯤ ꯂꯩꯔꯝꯗ꯭ꯔꯦ꯫ ꯇꯝꯉꯥꯟꯕ ꯃꯇꯣꯝꯇ ꯇꯧꯐꯝ ꯈꯪꯗꯅ ꯂꯦꯞꯇꯨꯅ ꯂꯩꯔꯝꯃꯤ꯫ ꯇꯝꯉꯥꯟꯕꯗꯨꯒꯤ ꯌꯥꯝꯅ ꯊꯃꯣꯏ ꯁꯣꯛꯄ ꯃꯥꯏꯊꯣꯡ ꯑꯗꯨꯕꯨ ꯎꯔꯒ ꯂꯤꯂꯤꯗꯨ ꯇꯞꯅ ꯆꯪꯁꯤꯟꯗꯨꯅ, "ꯀꯩꯒꯤꯅꯣ ꯅꯪ ꯏꯃꯥꯒ ꯈꯠꯅꯔꯤꯕ? ꯏꯃꯥꯅ ꯀꯩ ꯍꯥꯏꯔꯛꯄꯒꯤꯅꯣ ꯅꯪ ꯅꯆꯤꯟ ꯈꯨꯝꯂꯤꯕꯗꯣ?" ꯇꯝꯉꯥꯟꯕ ꯇꯧꯐꯝ ꯈꯪꯗꯅ ꯇꯞꯅ ꯁꯣꯐꯥꯗꯨꯗ ꯐꯝꯊꯈꯤ꯫ ꯃꯆꯦꯅ ꯍꯪꯂꯤꯕꯗꯨ ꯈꯨꯝꯗꯅ ꯂꯤꯂꯤ ꯃꯧꯄ꯭ꯋꯥꯒꯤ ꯃꯇꯧ ꯑꯗꯨ ꯎꯕꯗ ꯑꯋꯥꯕ ꯑꯃ ꯑꯣꯏꯔꯦ, ꯇꯁꯦꯡꯅ ꯍꯥꯏꯔꯒꯗꯤ꯫ ꯑꯗꯨꯅ ꯍꯟꯖꯤꯟꯅ ꯑꯃꯨꯛꯀꯁꯨ ꯍꯥꯏꯔꯛꯏ, "ꯍꯥꯏꯌꯨ ꯏꯆꯦꯗ, ꯀꯩꯒꯤꯅꯣ ꯏꯃꯥꯒ ꯈꯠꯅꯔꯤꯕ?" ꯃꯕꯨꯛꯅꯤꯡ ꯅꯨꯡꯁꯤꯔꯦ ꯇꯝꯉꯥꯟꯕꯗꯨ ꯅꯨꯄꯥ ꯑꯣꯏꯔꯕꯁꯨ꯫ ꯑꯁꯨꯛ ꯁꯥꯡꯕ ꯃꯇꯝ ꯑꯁꯤ ꯃꯍꯥꯛ ꯅꯣꯡꯃꯇ ꯃꯃꯥꯒ ꯈꯠꯅꯔꯛꯇꯦ꯫ ꯃꯄꯥ ꯌꯥꯎꯗꯦ ꯍꯥꯏꯅ ꯃꯃꯥꯅ ꯂꯨꯅ ꯇꯧꯔꯛꯄꯅꯤ ꯃꯥꯕꯨ꯫ ꯑꯗꯨꯕꯨ ꯉꯁꯤꯗꯤ ꯃꯃꯥꯗ ꯅꯨꯡꯁꯤꯕꯅ ꯍꯦꯜꯂꯤ ꯍꯥꯏꯗꯅ ꯃꯆꯤꯟꯗꯨ ꯈꯨꯝꯂꯦ꯫ ꯇꯝꯉꯥꯟꯕ ꯃꯆꯦꯗ ꯃꯄꯤ ꯏꯔꯥ ꯆꯦꯟꯅ ꯌꯦꯡꯅ ꯇꯅꯤꯛ ꯇꯅꯤꯛ ꯍꯥꯏꯔꯛꯏ, "ꯏꯆꯦ, ꯑꯩ ꯀꯩ ꯍꯥꯏꯌꯨ ꯍꯥꯏꯕꯅꯣ? ꯏꯃꯥꯅ ꯑꯩꯕꯨ ꯋꯥꯔꯧꯋꯦ ꯍꯥꯏꯔꯝꯃꯤ꯫ ꯑꯁꯨꯛ ꯀꯨꯏꯕꯁꯦ ꯑꯩ ꯏꯃꯥꯅ ꯌꯥꯗꯕ ꯊꯕꯛ ꯇꯧꯔꯛꯇꯦ꯫ ꯑꯗꯨꯕꯨ ꯍꯧꯖꯤꯛꯇꯤ ꯑꯩ ꯇꯧꯔꯦ꯫" "ꯑꯦ, ꯀꯩꯒꯤ? ꯏꯃꯥꯗꯤ ꯅꯪꯉꯣꯟꯗ ꯀꯔꯤꯒꯤ ꯋꯥꯔꯧꯔꯤꯕ? ꯅꯪꯅ ꯏꯃꯥꯅ ꯌꯥꯗꯕ ꯀꯔꯤ ꯊꯕꯛ ꯇꯧꯔꯦ, ꯇꯣꯝꯕ?" ꯃꯆꯦꯒꯤ ꯃꯐꯝꯗ ꯋꯥꯔꯤ ꯈꯨꯗꯤꯡ ꯂꯣꯏꯅ ꯂꯤꯔꯝꯃꯤ꯫ ꯄꯥꯎ ꯑꯗꯨ ꯇꯥꯔꯒ ꯌꯥꯝꯅ ꯉꯛꯄ, ꯆꯤꯡꯅꯕ ꯌꯥꯕ ꯑꯃ ꯑꯣꯏꯔꯤ꯫ ꯀꯅꯥꯒꯨꯝꯕ ꯑꯃꯅ ꯃꯃꯥꯒꯤ ꯋꯥꯈꯜ ꯑꯁꯤ ꯋꯥꯁ ꯇꯧꯈ꯭ꯔꯦ, ꯍꯥꯏꯕꯗꯤ ꯅꯥꯊꯩꯕꯤꯈ꯭ꯔꯦ ꯍꯥꯏꯕ ꯃꯌꯦꯛ ꯁꯦꯡꯉꯤ꯫ ꯂꯤꯂꯤꯗꯨ ꯃꯧꯄ꯭ꯋꯥꯒꯤ ꯋꯥꯔꯕ ꯄꯨꯛꯅꯤꯡ ꯑꯗꯨꯕꯨ ꯊꯦꯝꯃꯤ꯫ "ꯀꯩꯁꯨ ꯈꯜꯂꯨꯅꯨꯁꯤ, ꯀꯩꯁꯨ ꯇꯧꯔꯣꯏ꯫ ꯏꯃꯥꯅ ꯉꯥꯏꯍꯥꯛ ꯁꯨꯝ ꯁꯥꯎꯅꯤꯡꯕꯒꯤ ꯍꯥꯏꯔꯤꯕ ꯑꯣꯏꯔꯅꯤ꯫ ꯏꯃꯥꯅꯕꯨ ꯅꯪꯅ ꯄꯥꯝꯃꯤ ꯍꯥꯏꯕ ꯄꯣꯠ ꯐꯪꯍꯟꯗꯕ ꯌꯥꯎꯕ꯭ꯔꯅꯦ? ꯅꯨꯄꯥ ꯃꯥꯟꯗꯦ, ꯀꯞꯀꯅꯨ꯫ ꯑꯗꯨꯕꯨ ꯈꯟꯅꯕ ꯌꯥꯕ ꯋꯥꯐꯝꯗꯤ, ꯉꯥꯟꯕ, ꯀꯅꯥꯒꯨꯝꯕ ꯑꯃꯅ ꯏꯃꯥꯗ ꯄꯥꯎ ꯑꯁꯤ ꯇꯝꯃꯤ ꯍꯥꯏꯕꯗꯨꯅꯤ꯫ ꯍꯔꯥꯎ ꯍꯔꯥꯎ ꯂꯩꯔꯝꯕ ꯏꯃꯥꯅ ꯈꯨꯗꯛꯇ ꯃꯄꯨꯛꯅꯤꯡ ꯑꯣꯟꯕ ꯍꯧꯅꯗꯦ꯫" ꯃꯆꯤꯜ ꯃꯧꯄ꯭ꯋꯥ ꯑꯅꯤꯗꯨ ꯑꯁꯤ ꯍꯥꯏꯅ ꯋꯥꯈꯜꯗꯨ ꯆꯨꯡꯁꯤꯟꯅꯗꯨꯅ ꯀꯔꯝꯅ ꯑꯣꯏꯕ ꯌꯥꯏ ꯍꯥꯏꯕꯗꯨ ꯈꯟꯗꯨꯅ ꯂꯩꯔꯝꯃꯤ꯫ ꯉꯥꯏꯍꯥꯛ ꯃꯨꯟꯅ ꯈꯜꯂꯕꯒꯤ ꯇꯨꯡꯗ ꯂꯤꯂꯤꯅ ꯇꯞꯅ, "ꯉꯁꯥꯏ ꯏꯃꯥꯁꯦ ꯃꯦꯂꯩꯁꯅꯥꯒ ꯋꯥꯔꯤ ꯁꯥꯔꯒ ꯊꯣꯛꯂꯛꯄ ꯃꯇꯝꯗꯨꯗꯅꯤ ꯃꯥꯅ ꯑꯩꯉꯣꯟꯗ ꯍꯥꯏꯔꯝꯃꯤꯗꯣ꯫ ꯑꯗꯨ ꯑꯣꯏꯔꯒꯗꯤ ꯃꯦꯂꯩꯁꯅꯥꯒ ꯋꯥꯔꯤ ꯁꯥꯕ ꯂꯣꯏꯔꯒ ꯀꯅꯥꯒ ꯋꯥꯔꯤ ꯁꯥꯏ ꯍꯥꯏꯕꯗꯣ ꯌꯦꯡꯕ ꯌꯥꯏ꯫ ꯑꯗꯨꯗꯤ CCTVꯗ ꯑꯩ ꯃꯨꯟꯅ ꯌꯦꯡꯂꯒꯦ꯫" ꯍꯣꯏ ꯍꯥꯏꯗꯨꯅ ꯃꯈꯣꯏ ꯑꯅꯤꯗꯨ ꯃꯥꯒꯤ ꯃꯥꯒꯤ ꯔꯨꯝꯗ ꯂꯥꯛꯂꯦ꯫ ꯇꯝꯉꯥꯟꯕꯗꯨ ꯋꯥꯈꯜ ꯑꯗꯨꯅ ꯃꯔꯝ ꯑꯣꯏꯔꯒ ꯅꯨꯡꯉꯥꯏꯐꯝ ꯑꯃ ꯈꯪꯗꯦ꯫ ꯀꯔꯤ ꯇꯧꯔꯒ ꯐꯒꯅꯤ ꯍꯥꯏꯅ ꯃꯨꯟꯅ ꯈꯟꯗꯨꯅ ꯂꯩ꯫ ꯋꯥꯈꯜ ꯑꯃꯗ ꯃꯨꯟꯅ ꯈꯟꯗꯨꯅ ꯂꯩꯈꯤꯕꯅ ꯃꯍꯥꯛ ꯅꯨꯄꯤꯗꯨꯗ ꯀꯣꯜ ꯇꯧꯒꯅꯤ ꯍꯥꯏꯕ ꯐꯥꯎꯕ ꯈꯟꯗ꯭ꯔꯦ꯫ ꯃꯦꯂꯩꯁꯅꯥ ꯃꯥꯗꯤ ꯍꯟꯗꯛ ꯃꯔꯛ ꯑꯁꯤ ꯋꯥꯈꯜ ꯌꯥꯝꯅ ꯅꯨꯡꯉꯥꯏ, ꯅꯨꯡꯁꯤꯕ ꯃꯥꯒ ꯋꯥꯔꯤ ꯁꯥꯅꯤꯡꯏ, ꯋꯥꯈꯜ ꯑꯗꯨ ꯏꯅꯧꯇ ꯅꯧꯔꯝꯃꯤ꯫ ꯅꯨꯄꯥ ꯑꯗꯨꯅ ꯐꯣꯟ ꯇꯧꯔꯛꯄ ꯉꯥꯏꯍꯥꯛ ꯉꯥꯏꯔꯝꯃꯤ, ꯑꯗꯨꯕꯨ ꯇꯧꯔꯛꯇꯕꯗꯨꯗ ꯃꯥꯅ ꯑꯣꯏꯅ ꯇꯞꯅ ꯀꯣꯜ ꯑꯗꯨ ꯇꯧꯔꯝꯃꯤ꯫ ꯀꯣꯜ ꯑꯗꯨ ꯔꯤꯁꯤꯞ ꯇꯧꯔꯛꯇꯕ ꯇꯧꯗꯦ, ꯇꯁꯦꯡꯅ ꯀꯣꯜ ꯑꯗꯨ ꯔꯤꯁꯤꯞ ꯇꯧꯔꯛꯏ꯫ ꯇꯝꯉꯥꯟꯕ ꯐꯣꯟ ꯑꯗꯨꯗꯒꯤ ꯇꯞꯅ, "ꯁꯅꯥ, ꯅꯪ ꯇꯨꯝꯗ꯭ꯔꯤꯕꯣ?" "ꯍꯣꯏ, ꯇꯨꯝꯗ꯭ꯔꯤ꯫ ꯅꯪꯅ ꯀꯣꯜ ꯇꯧꯔꯛꯄ ꯉꯥꯏꯔꯝꯕꯅꯦ꯫ ꯀꯩꯗꯧꯔꯒꯦ? ꯀꯣꯜꯒ ꯇꯧꯔꯛꯇ꯭ꯔꯗꯤ? ꯅꯁꯥ ꯉꯝꯗ꯭ꯔꯕ꯭ꯔꯣ? ꯅꯍꯥꯟꯈꯩꯒ ꯏꯃꯥꯟ ꯃꯥꯟꯅꯗꯦ꯫" "ꯍꯣꯏ, ꯀꯣꯛꯁꯤ ꯈꯔ ꯅꯨꯡꯉꯥꯏꯇꯦ꯫ ꯑꯗꯨꯒꯤ ꯑꯩ ꯀꯣꯜ ꯇꯧꯔꯛꯇ꯭ꯔꯤꯅꯦ꯫ ꯑꯗꯨ ꯃꯦꯂꯩ, ꯅꯪ ꯑꯩꯁꯦ ꯇꯁꯦꯡꯅ ꯅꯨꯡꯁꯤꯕ꯭ꯔꯥ? ꯅꯪ ꯑꯩꯅ ꯍꯥꯏꯕ ꯌꯥꯒꯗ꯭ꯔꯥ?" ꯁꯦꯀꯦꯟ ꯈꯔ ꯇꯨꯃꯤꯟꯅ ꯂꯩ ꯃꯦꯂꯩꯁꯅꯥꯗꯨ ꯅꯣꯡꯃꯇ ꯑꯁꯨꯝꯅ ꯍꯪꯗꯕ ꯅꯨꯄꯥꯗꯨꯒꯤ ꯋꯥꯍꯪ ꯃꯌꯥꯝ ꯑꯗꯨꯕꯨ ꯇꯥꯔꯒ ꯃꯁꯥꯗꯨꯗ ꯉꯛꯄ ꯑꯃ ꯄꯣꯛꯏ꯫ ꯑꯗꯨꯕꯨ ꯇꯨꯃꯤꯟꯅ ꯁꯨꯝ ꯂꯩꯁꯤꯟꯕ ꯌꯥꯕ ꯅꯠꯇꯦ꯫ ꯑꯗꯨꯅ ꯇꯞꯅ, "ꯅꯨꯡꯁꯤꯅ, ꯑꯩ ꯅꯪꯕꯨ ꯌꯥꯝꯅ ꯅꯨꯡꯁꯤ꯫ ꯑꯩꯒꯤ ꯄꯨꯟꯁꯤꯕꯨ ꯑꯅꯧꯕ ꯃꯄꯣꯛ ꯑꯃ ꯄꯣꯛꯍꯟꯕ ꯉꯝꯂꯤꯕ ꯅꯪꯕꯨ ꯑꯩꯅ ꯀꯔꯤꯒꯤ ꯅꯨꯡꯁꯤꯔꯣꯏ? ꯑꯩ ꯅꯪꯕꯨ ꯅꯨꯡꯁꯤ꯫ ꯀꯔꯤꯒꯤꯅꯣ ꯑꯗꯨꯒꯨꯝꯕ ꯋꯥꯍꯪ ꯑꯃ ꯉꯁꯤ ꯑꯩꯉꯣꯟꯗ ꯍꯪꯂꯤꯕ? ꯅꯪ ꯑꯩ ꯊꯥꯖꯗꯕ ꯃꯥꯜꯂꯤ꯫ ꯑꯩꯗꯤ ꯅꯪꯕꯨ ꯌꯥꯝꯅ ꯅꯨꯡꯁꯤ, ꯅꯪꯕꯨ ꯌꯥꯝꯅ ꯊꯥꯖꯩ꯫" ꯑꯃꯛꯄ ꯌꯥꯎꯗꯅ ꯈꯨꯝꯂꯛꯄ ꯅꯨꯄꯤ ꯃꯥꯒꯤ ꯄꯥꯎꯈꯨꯝ ꯑꯗꯨꯕꯨ ꯇꯥꯔꯒ ꯅꯨꯄꯥ ꯃꯥꯗꯤ ꯑꯣꯏꯔꯤꯕ ꯃꯥꯒꯤ ꯐꯤꯕꯝ ꯑꯁꯤꯒ ꯍꯦꯟꯅ ꯍꯦꯟꯅ ꯇꯧꯐꯝ ꯑꯃ ꯃꯁꯥꯗꯨꯗ ꯈꯪꯍꯟꯗ꯭ꯔꯦ꯫ ꯉꯥꯏꯍꯥꯛ ꯇꯨꯃꯤꯟꯅ ꯂꯩ꯫ ꯃꯥꯒꯤ ꯅꯍꯥꯟꯈꯩꯒ ꯃꯥꯟꯅꯗꯕ ꯃꯑꯣꯡ ꯃꯇꯧ ꯑꯗꯨꯗ ꯅꯨꯄꯤꯗꯨ ꯆꯤꯡꯅꯕ ꯑꯃ ꯃꯁꯥꯗ ꯐꯥꯎꯏ꯫ ꯑꯗꯨꯅ ꯇꯞꯅ, "ꯀꯩꯗꯧꯕ ꯌꯥꯎꯒꯦ ꯉꯁꯤ ꯑꯩꯉꯣꯟꯗ ꯑꯗꯨꯒꯨꯝꯅ ꯋꯥ ꯍꯥꯏꯔꯤꯕꯗꯨꯕꯣ?" ꯀꯔꯝꯅꯗꯤ ꯑꯁꯦꯡꯕ ꯑꯆꯨꯝꯕ ꯄꯥꯎꯈꯨꯝ ꯑꯗꯨ ꯍꯥꯏꯒꯅꯤ? ꯍꯥꯏꯔꯨꯔꯒ ꯅꯨꯄꯤ ꯑꯁꯤꯅ ꯃꯥꯕꯨ ꯅꯥꯊꯩꯔꯝꯒꯗ꯭ꯔꯥ ꯍꯥꯏꯅ ꯌꯥꯝꯅ ꯄꯥꯈꯠꯂꯤ꯫ ꯍꯌꯦꯡ ꯀꯅꯥꯅ ꯀꯔꯤ ꯍꯥꯏꯔꯤꯕꯅꯣ ꯑꯗꯨꯃ ꯇꯁꯦꯡꯅ ꯈꯪꯂꯒ ꯍꯥꯏꯔꯒꯦ ꯍꯥꯏꯅ ꯃꯄꯨꯛꯅꯤꯡ ꯑꯗꯨꯗ ꯅꯤꯡꯖꯩ꯫ ꯑꯗꯨꯅ ꯋꯥ ꯂꯣꯠꯂꯤ꯫ "ꯀꯩꯁꯨ ꯇꯧꯗꯦꯗ, ꯁꯨꯝ ꯍꯪꯕꯅꯤ꯫ ꯑꯩꯅꯒ ꯅꯨꯡꯁꯤꯕ꯭ꯔꯥ ꯍꯪꯕ ꯌꯥꯗꯕ꯭ꯔꯥ ꯅꯪꯕꯣ?" "ꯑꯗꯨꯏ ꯅꯠꯇꯦ, ꯌꯥꯝ ꯊꯥꯖꯗꯅ ꯍꯪꯕꯗꯨꯗ ꯍꯥꯏꯔꯤꯕꯅꯤ꯫ ꯐꯔꯦ, ꯑꯗꯨꯗꯤ ꯅꯁꯥꯗꯣ ꯅꯨꯡꯉꯥꯏꯇꯦ ꯍꯥꯏꯕꯅꯤꯅ ꯇꯨꯝꯊꯣꯛꯑꯣ, ꯑꯩꯁꯨ ꯄꯣꯊꯥꯔꯒꯦ꯫ ꯍꯌꯦꯡ ꯑꯃꯨꯛ ꯊꯦꯡꯅꯔꯁꯤ꯫" ꯑꯁꯤ ꯍꯥꯏꯅ ꯃꯈꯣꯏ ꯑꯅꯤꯗꯨ ꯐꯣꯟ ꯑꯗꯨ ꯊꯝꯅꯔꯦ꯫ ꯐꯣꯟ ꯑꯗꯨ ꯊꯝꯅꯔꯒ ꯇꯝꯉꯥꯟꯕꯗꯨ ꯑꯃꯨꯛꯀ ꯍꯦꯟꯅ ꯅꯨꯡꯉꯥꯏꯇꯕ ꯍꯥꯏꯕꯗꯨ ꯑꯣꯏꯔꯦ, ꯇꯁꯦꯡꯅ ꯍꯥꯏꯔꯒꯗꯤ꯫ "ꯃꯤꯂꯩ, ꯑꯩ ꯅꯪꯕꯨ ꯅꯨꯡꯁꯤ꯫ ꯀꯔꯤꯅꯣ ꯅꯪꯒꯤ ꯂꯥꯏꯕꯛ ꯑꯁꯤꯅ ꯑꯁꯨꯛ ꯊꯤꯅ ꯇꯝꯂꯝꯂꯤꯕꯁꯤꯕꯣ? ꯃꯤꯑꯣꯏꯕ ꯑꯩꯈꯣꯏꯅ ꯑꯁꯨꯛ ꯌꯥꯝꯅ ꯀꯂꯛ ꯀꯟꯖꯥꯎꯕ ꯀꯜꯂꯤꯕꯁꯤꯅ ꯀꯔꯤꯒꯤ? ꯑꯗꯨꯕꯨ ꯑꯩ ꯑꯆꯨꯝꯕ ꯈꯪꯗꯣꯛꯀꯅꯤ꯫ ꯑꯩ ꯃꯥ ꯅꯨꯡꯁꯤꯅꯕꯁꯤꯗ ꯊꯨꯒꯥꯏꯅꯕ ꯍꯣꯠꯅꯔꯤ ꯃꯤꯁꯛ ꯑꯁꯦ ꯀꯅꯥꯅꯣ ꯍꯥꯏꯅ ꯈꯪꯗꯣꯛꯇꯕ ꯌꯥꯗꯦ꯫" ꯑꯁꯤ ꯍꯥꯏꯅ ꯑꯇꯣꯞꯄ ꯋꯥꯈꯜ ꯀꯌꯥ ꯀꯌꯥ ꯑꯃ ꯈꯜꯂꯤ꯫ ꯑꯍꯤꯡ ꯑꯗꯨ ꯇꯨꯝꯕꯣꯏ ꯇꯨꯝꯗꯕꯣꯏ ꯇꯧꯏ꯫ ꯃꯔꯝꯗꯤ ꯃꯃꯥꯁꯤꯁꯨ ꯊꯧꯅꯥ ꯂꯩꯅ ꯍꯥꯏꯗꯣꯛꯈꯤꯕ ꯋꯥ ꯉꯥꯛꯅ ꯂꯩꯔꯛꯄꯤꯅꯤ꯫ ꯇꯧꯅꯤ ꯍꯥꯏꯔꯒꯗꯤ ꯇꯧꯕꯤꯅꯤ꯫ ꯑꯗꯨꯕꯨ ꯃꯍꯥꯛ ꯃꯦꯂꯩꯁꯅꯥ ꯅꯨꯡꯁꯤꯔꯕꯁꯨ ꯃꯃꯥꯅ ꯍꯦꯟꯅ ꯅꯨꯡꯁꯤ꯫ ꯇꯁꯦꯡꯅ ꯃꯈꯣꯏ ꯑꯅꯤꯒꯤ ꯅꯨꯡꯁꯤꯕꯒꯤ ꯃꯔꯛ ꯑꯁꯤꯗ ꯃꯍꯥꯛ ꯀꯣꯛ ꯉꯥꯎꯔꯦ꯫ ꯑꯁꯨꯝ ꯇꯧꯅ ꯅꯨꯃꯤꯠ ꯑꯁꯤꯃ ꯍꯧꯈꯤꯔꯝꯃꯤ꯫ ꯃꯊꯪꯒꯤ ꯅꯨꯃꯤꯠꯇ ꯇꯝꯉꯥꯟꯕ ꯉꯟꯅ ꯍꯧꯒꯠꯂꯤ꯫ ꯕ꯭ꯔꯦꯛꯐꯥꯁꯀꯤꯗꯃꯛ ꯃꯈꯣꯏ ꯏꯀꯣꯏ ꯀꯣꯏꯅ ꯐꯝꯃꯤ꯫ ꯃꯃꯥ ꯃꯥꯙꯕꯤ ꯃꯆꯥ ꯌꯦꯡꯅ ꯑꯁꯨꯝꯅ ꯋꯥ ꯑꯃ ꯍꯥꯏꯔꯛꯏ꯫ "ꯂꯨꯍꯣꯡꯕꯁꯦ ꯈꯔ ꯊꯨꯅ ꯍꯣꯡꯕ ꯏꯃꯥ ꯄꯥꯝꯃꯤ꯫ ꯏꯃꯥꯅ ꯏꯃꯧ ꯑꯣꯏꯕꯗ ꯃꯇꯤꯛ ꯆꯥꯏ ꯍꯥꯏꯅ ꯈꯟꯗꯨꯅ ꯂꯩꯕ ꯅꯨꯄꯤ ꯃꯆꯥ ꯑꯃ ꯂꯩ, ꯃꯗꯨ ꯑꯣꯏꯅ ꯇꯧꯔꯁꯤ꯫ ꯑꯩ ꯅꯪꯒ ꯈꯪꯅꯔꯤꯕ ꯅꯨꯄꯤ ꯃꯆꯥꯗꯣ ꯇꯁꯦꯡꯅ ꯍꯪꯒꯣꯏꯀꯣ, ꯑꯗꯨꯛ ꯌꯥꯝꯅ ꯇꯧ ꯉꯝꯕꯤ ꯑꯣꯏꯔꯝꯒꯅꯤꯗꯤ ꯑꯩ ꯈꯜꯂꯨꯗꯦ꯫" ꯇꯝꯉꯥꯟꯕ ꯃꯃꯥꯒꯤ ꯇꯥꯕ ꯌꯥꯗꯕ ꯋꯥ ꯃꯌꯥꯝ ꯑꯃ ꯉꯥꯡꯂꯛꯄꯗꯨꯗ ꯆꯥ ꯊꯛꯂꯝꯕꯗꯨ ꯂꯦꯞꯇꯨꯅ ꯃꯃꯥꯗ ꯃꯨꯟꯅ ꯌꯦꯡꯉꯤ꯫ ꯑꯗꯨꯒ, "ꯏꯃꯥ, ꯑꯩꯗꯤ ꯃꯥ ꯅꯠꯇꯅ ꯑꯇꯣꯞꯄ ꯅꯨꯄꯤ ꯑꯃ ꯌꯦꯡꯂꯣꯏ꯫ ꯏꯃꯥꯅ ꯈꯜꯂꯤꯕꯗꯣ ꯌꯥꯔꯣꯏ꯫ ꯏꯃꯥ ꯁꯣꯛꯅꯤꯡꯗ꯭ꯔꯕꯗꯤ ꯈꯔ ꯊꯨꯅ ꯍꯟꯗꯣꯛꯎ꯫ ꯅꯨꯄꯤꯁꯦ ꯑꯩꯒ ꯂꯩꯗꯧꯕꯅꯤ꯫ ꯑꯩꯅ ꯌꯥꯔꯗꯤ ꯌꯥꯔꯦ, ꯃꯁꯤꯗ ꯏꯃꯥꯅ ꯋꯥꯕꯤꯌꯨ ꯍꯥꯏꯗꯦ꯫" "ꯑꯩꯅ ꯄꯥꯝꯗꯦꯗꯤ ꯄꯥꯝꯗꯦ꯫ ꯃꯁꯤꯗ ꯅꯪꯅ ꯊꯣꯏꯅ ꯍꯦꯟꯅ ꯋꯥ ꯃꯈꯥ ꯇꯥꯐꯝ ꯊꯣꯛꯇꯦ꯫ ꯈꯪꯂꯕ꯭ꯔꯥ? ꯌꯨꯝꯁꯤꯒꯤ ꯏꯖꯠꯇꯤ, ꯍꯥ? ꯑꯇꯣꯝꯕ, ꯅꯪ ꯑꯉꯥꯡ ꯅꯠꯇ꯭ꯔꯦ꯫ ꯑꯗꯨꯅ ꯈꯔ ꯈꯖꯤꯛ ꯍꯥꯏꯕꯗ ꯚꯥꯞ ꯇꯥꯁꯤꯀꯣ꯫" ꯇꯝꯉꯥꯟꯕ ꯇꯨꯃꯤꯟꯅ ꯂꯩꯕ ꯌꯥꯕ ꯇꯥꯏꯃꯤꯡ ꯅꯠꯇꯦ, ꯑꯗꯨꯅ ꯃꯈꯥ ꯇꯥꯔꯛꯏ꯫ ꯑꯩꯅ ꯑꯄꯥꯝꯕ ꯅꯨꯄꯤ ꯂꯧꯕꯒ ꯌꯨꯝ ꯑꯁꯤꯒ ꯀꯔꯤ ꯃꯔꯤ ꯂꯩꯅꯒꯦ ꯍꯥꯏꯕꯅꯤ, ꯏꯃꯥ? ꯅꯨꯡꯁꯤꯕꯁꯤ ꯐꯥꯒꯤꯔ, ꯏꯃꯥ? ꯅꯨꯡꯁꯤꯕ ꯍꯥꯏꯕꯁꯦ ꯅꯨꯡꯁꯤꯕꯅꯤ꯫ ꯅꯪ ꯑꯩꯅ ꯇꯞꯅ ꯏꯪꯅ ꯉꯥꯡꯕꯁꯦ ꯇꯥꯗ꯭ꯔꯦ ꯅꯠꯇ꯭ꯔꯥ? ꯇꯥꯔꯔꯣꯏ ꯍꯥꯏꯅ ꯈꯜꯂꯒꯅ ꯌꯨꯝꯁꯦ ꯑꯅꯤꯡ ꯑꯅꯤꯡꯕ ꯇꯧꯅꯤꯡꯕ ꯅꯪꯅ ꯑꯣꯏꯅ ꯂꯩꯍꯧꯔꯣ꯫ ꯑꯗꯨꯒ ꯑꯩꯗꯤ ꯌꯨꯝꯁꯦ ꯊꯥꯗꯣꯛꯇꯨꯅ ꯆꯠꯀꯅꯤ꯫ ꯏꯖꯠ ꯃꯥꯡꯅ ꯂꯩꯒꯗꯕꯒꯤ ꯁꯔꯨꯛ ꯌꯨꯝꯁꯤ ꯊꯥꯗꯣꯛꯇꯨꯅ ꯆꯠꯈꯤꯒꯦ꯫ ꯅꯪꯕꯨ ꯆꯥꯎꯅꯕ ꯌꯣꯛꯂꯛꯄꯒꯤ ꯃꯍꯩꯔꯥ ꯑꯩꯅ ꯐꯪꯗꯣꯏꯁꯦ? ꯅꯠꯇ꯭ꯔꯒ ꯑꯩ ꯏꯇꯣꯝꯇ ꯊꯋꯥꯏ ꯊꯥꯒꯅꯤ? ꯍꯦ ꯍꯦ, ꯌꯦꯡꯉꯨ, ꯑꯩꯅ ꯀꯗꯥꯏ ꯐꯥꯎꯕ ꯇꯧꯕ ꯉꯝꯒꯦ ꯍꯥꯏꯕꯗꯣ ꯅꯃꯤꯠ ꯄꯦꯟꯅ ꯌꯦꯡꯉꯨ꯫ ꯃꯆꯥꯗꯨꯒ ꯍꯦꯛ ꯃꯥꯟꯅꯅ ꯈꯠꯅꯔꯝꯗꯨꯅ ꯃꯥꯙꯕꯤꯗꯨ ꯆꯠꯈꯤ ꯁꯥꯎꯅ꯫ ꯃꯃꯥꯒꯤ ꯑꯀꯟꯕ ꯋꯥꯍꯩ ꯈꯨꯗꯤꯡꯅ ꯇꯝꯉꯥꯟꯕ ꯆꯩꯅꯥ ꯄꯤꯔꯤ꯫ ꯃꯃꯥꯗꯤ ꯃꯥ ꯌꯥꯝꯅ ꯅꯨꯡꯁꯤ꯫ ꯃꯥꯒꯤ ꯅꯨꯡꯉꯥꯏꯇꯕ ꯃꯇꯧ ꯑꯗꯨꯕꯨ ꯎꯔꯒ ꯂꯤꯂꯤꯗꯨꯁꯨ ꯌꯥꯝ ꯅꯨꯡꯉꯥꯏꯇ꯭ꯔꯦ ꯇꯁꯦꯡꯅ꯫ ꯑꯗꯨꯅ ꯇꯞꯅ ꯊꯦꯝꯖꯤꯟꯖꯩ ꯃꯧꯄ꯭ꯋꯥꯕꯨ꯫ ꯀꯩꯁꯨꯝ ꯍꯦꯛ ꯈꯜꯂꯨꯅꯨ꯫ ꯏꯃꯥꯅ ꯉꯥꯏꯍꯥꯛ ꯁꯥꯎꯅꯤꯡꯗꯨꯅ ꯉꯥꯡꯉꯤꯅꯦ꯫ ꯏꯆꯦꯅ ꯌꯥꯏ꯫ ꯏꯆꯦꯅ ꯅꯪꯒꯤꯗꯃꯛ ꯂꯦꯞꯄꯤ꯫ ꯅꯪꯅ ꯄꯥꯝꯕꯗꯣ ꯌꯨꯝꯁꯤꯗ ꯄꯨꯔꯛꯎ꯫ ꯏꯃꯥꯅ ꯁꯥꯎꯗꯨꯅ ꯀꯌꯥꯝ ꯀꯨꯏꯅ ꯁꯥꯎꯗꯣꯏꯅꯣ? ꯍꯧꯖꯤꯛꯄꯨ ꯑꯁꯨꯛ ꯆꯥꯎꯈꯠꯂ ꯃꯇꯝ ꯑꯁꯤꯗ ꯑꯁꯨꯝꯅ ꯇꯧꯕꯒꯤ ꯃꯇꯝ ꯅꯠꯇꯦꯅꯦ ꯅꯪꯕꯨ꯫ ꯏꯃꯥꯅ ꯌꯥꯗ꯭ꯔꯕꯁꯨ ꯑꯩꯅ ꯌꯥꯏ꯫ ꯃꯆꯦꯒꯤ ꯋꯥꯍꯩ ꯑꯗꯨ ꯇꯥꯔꯒ ꯃꯕꯨꯛꯅꯤꯡ ꯑꯗꯨ ꯈꯔ ꯄꯦꯟꯖꯕ ꯑꯃ ꯄꯣꯛꯆꯩ ꯇꯁꯦꯡꯅ꯫ ꯇꯝꯉꯥꯟꯕ ꯑꯗꯨ ꯃꯃꯥꯅ ꯃꯉꯣꯟꯗ ꯋꯥꯔꯧꯕ ꯑꯗꯨꯒꯤꯗꯤ ꯇꯁꯦꯡꯅ ꯌꯥꯝ ꯅꯨꯡꯉꯥꯏꯇꯕ ꯑꯣꯏꯔꯝꯃꯤ꯫ ꯀꯔꯤ ꯋꯥꯍꯩ ꯍꯥꯏꯔꯒ ꯃꯃꯥꯕꯨ ꯊꯦꯝꯒꯅꯤ ꯍꯥꯏꯕ ꯈꯪꯗꯦ ꯃꯍꯥꯛ ꯑꯗꯨ꯫ ꯒꯥꯔꯤꯒꯤ ꯀꯇꯥ ꯑꯗꯨꯅ ꯇꯦꯛ ꯇꯦꯛ ꯆꯠꯈꯤꯕꯅ ꯍꯧꯖꯤꯛꯇꯤ ꯊꯕꯛ ꯏꯪꯈꯥꯡ ꯆꯠꯅꯕꯒꯤ ꯃꯇꯝ ꯑꯣꯏꯔꯦ꯫ ꯑꯗꯨꯅ ꯃꯍꯩ ꯃꯍꯩ ꯃꯊꯧꯔꯣꯝꯗ ꯆꯠꯂꯤ꯫ ꯃꯧꯄ꯭ꯋꯥꯅ ꯍꯥꯏꯕꯒꯤ ꯃꯇꯨꯡ ꯏꯟꯅ CCTVꯒꯤ ꯐꯨꯇꯦꯖ ꯌꯦꯡꯉꯤ꯫ ꯂꯤꯂꯤꯗꯨ ꯃꯥꯒꯤ ꯗꯨꯀꯥꯟ ꯍꯦꯛ ꯌꯧꯕꯒ ꯃꯥ ꯐꯥꯎꯕ ꯌꯥꯝꯅ ꯈꯪꯅꯤꯡꯕ ꯑꯃ ꯄꯣꯛꯆꯩ꯫ ꯆꯦꯛꯁꯤꯟꯅ ꯌꯥꯝ ꯃꯨꯟꯅ ꯌꯦꯡꯂꯤ꯫ ꯃꯤꯁꯛ ꯑꯗꯨ ꯌꯥꯝ ꯂꯥꯏꯅ ꯈꯪꯕ ꯉꯝꯃꯤ꯫ ꯃꯇꯧ ꯑꯗꯨꯗ ꯌꯥꯝꯅ ꯅꯨꯡꯉꯥꯏꯇꯕ ꯑꯃꯗꯤ ꯄꯣꯛꯂꯤ꯫ ꯂꯤꯂꯤꯗꯨ ꯄꯥꯎ ꯑꯗꯨ ꯈꯨꯗꯛꯇ ꯃꯧꯄ꯭ꯋꯥꯗ ꯇꯝꯃꯤ꯫ ꯂꯤꯂꯤ ꯇꯞꯅ ꯍꯥꯏꯔꯤ ꯐꯣꯟ ꯑꯗꯨꯗ, "ꯅꯨꯄꯤ ꯃꯆꯥ ꯑꯁꯤꯗ ꯑꯩ ꯃꯇꯧ ꯀꯔꯝꯅ ꯃꯤꯂꯩꯁꯅꯥꯁꯤꯒꯤ ꯋꯥꯔꯤ ꯈꯪꯂꯤꯕꯅꯣ ꯍꯥꯏꯕꯗꯣ ꯑꯩ ꯍꯪꯒꯦ꯫ ꯑꯗꯨꯒ ꯅꯪ ꯍꯣꯔꯦꯟ ꯅꯤꯡꯊꯤꯅ ꯋꯥꯔꯤꯗꯣ ꯁꯥꯔꯣ, ꯈꯪꯂꯕ꯭ꯔꯥ?" ꯍꯣꯏ ꯍꯥꯏꯅ ꯊꯝꯃꯤ ꯂꯤꯂꯤ꯫ ꯅꯨꯄꯤ ꯃꯆꯥ ꯑꯗꯨ ꯃꯥꯒꯤ ꯀꯥ ꯑꯗꯨꯗ ꯀꯧꯁꯤꯜꯂꯤ꯫ ꯑꯗꯨꯒ ꯗꯞ ꯇꯧꯗꯨꯅ ꯍꯪꯕꯗꯒꯤ ꯅꯨꯔꯩꯅ ꯍꯥꯏꯔꯛꯄꯅꯤ ꯍꯥꯏꯅ ꯌꯥꯝ ꯂꯥꯏꯅ ꯍꯥꯏꯔꯛꯂꯤ꯫ ꯅꯨꯔꯩ ꯑꯁꯤ ꯇꯝꯉꯥꯟꯕꯗꯨꯒ ꯈꯪꯅꯔꯝꯃꯤ ꯍꯥꯏꯕ ꯄꯥꯎ ꯑꯗꯨ ꯂꯤꯂꯤ ꯍꯥꯟꯅꯗꯒꯤ ꯈꯪꯕꯅ ꯃꯍꯥꯛ ꯅꯨꯔꯩꯕꯨ ꯌꯥꯝꯅ ꯁꯥꯎꯅꯤꯡꯕ ꯑꯣꯏꯔꯝꯃꯤ꯫ ꯉꯁꯤ ꯉꯔꯥꯡ ꯊꯣꯛꯂꯤꯕꯁꯤ ꯃꯦꯂꯩꯁꯅꯥ ꯃꯥꯗꯤ ꯀꯔꯤꯝꯇ ꯈꯪꯕ ꯅꯠꯇꯦꯗꯣ꯫ ꯍꯧꯈꯤꯕꯅ ꯍꯧꯈ꯭ꯔꯕꯁꯨ ꯃꯇꯝ ꯃꯥꯗꯤ ꯐꯅꯌꯥꯝ ꯍꯧꯔꯝꯃꯤ꯫ ꯁꯣꯝꯗ ꯃꯦꯝꯆꯥꯍꯣꯏꯒꯤ ꯌꯨꯝꯗ ꯃꯇꯝ ꯀꯨꯏꯔꯕꯒꯤ ꯇꯨꯡꯗ ꯄꯩꯁꯥ ꯄꯥꯏꯕ ꯃꯇꯩ ꯃꯅꯥꯎ ꯑꯅꯤꯗꯨ ꯃꯈꯣꯏꯅ ꯌꯣꯛꯆꯈꯤꯕ ꯑꯉꯥꯡ ꯅꯨꯄꯥ ꯃꯆꯥ ꯑꯗꯨ ꯄꯨꯗꯨꯅ ꯂꯥꯛꯂꯝꯃꯤ꯫ ꯃꯁꯨꯒꯨꯝꯂꯕ ꯑꯉꯥꯡ ꯑꯗꯨ ꯎꯕꯗ ꯃꯦꯝꯆꯥ ꯌꯥꯝꯅ ꯍꯔꯥꯎꯖꯩ, ꯌꯥꯝꯅ ꯅꯨꯡꯉꯥꯏ꯫ ꯂꯥꯛꯂꯤꯕ ꯅꯨꯄꯤ ꯃꯧ ꯑꯗꯨꯅ ꯍꯥꯏꯔꯤ, ꯇꯞꯅ ꯃꯦꯝꯆꯥꯗ ꯌꯦꯡꯅ, "ꯑꯩꯈꯣꯏꯗꯤ ꯃꯦꯂꯩꯁꯅꯥ ꯎꯅꯒꯦ ꯍꯥꯏꯗꯨꯅ ꯂꯥꯛꯂꯤꯕꯅꯤ, ꯏꯆꯦ꯫ ꯏꯃꯨꯡ ꯑꯁꯤꯅ ꯑꯩꯈꯣꯏꯒꯤ ꯑꯋꯥꯕ ꯀꯣꯛꯍꯟꯕꯤꯕ ꯑꯩꯈꯣꯏꯅ ꯃꯇꯝ ꯆꯨꯞꯄꯗ ꯀꯥꯎꯖꯔꯣꯏ꯫ ꯍꯧꯖꯤꯛꯇꯤ ꯃꯥꯁꯨ ꯋꯥꯈꯜ ꯐꯥꯊꯕ ꯉꯝꯃꯦ ꯍꯥꯏꯔꯦ꯫ ꯌꯥꯝ ꯅꯨꯡꯉꯥꯏꯔꯦ꯫ ꯑꯉꯥꯡꯁꯤ ꯌꯦꯡꯍꯟꯒꯦ ꯇꯧꯕꯅꯤ꯫" ꯃꯦꯝꯆꯥ ꯇꯞꯅ ꯈꯨꯝꯃꯤ, "ꯑꯉꯥꯡꯁꯤ ꯎꯔꯒꯗꯤ ꯃꯥ ꯁꯣꯏꯗꯅ ꯍꯔꯥꯎꯒꯅꯤ꯫ ꯃꯇꯝ ꯑꯃꯗ ꯃꯆꯥꯁꯤ ꯎꯅꯤꯡꯉꯦ ꯍꯥꯏꯗꯨꯅ ꯍꯥꯏꯔꯝꯃꯤ꯫ ꯑꯗꯨꯕꯨ ꯍꯧꯖꯤꯛꯇꯤ ꯍꯥꯏꯈꯤꯗ꯭ꯔꯦ꯫ ꯅꯣꯏꯅꯁꯨ ꯑꯩꯈꯣꯏ ꯀꯥꯎꯗꯅ ꯁꯨꯃꯥꯏ ꯂꯥꯛꯂꯤꯕꯁꯤ ꯌꯥꯝꯅ ꯅꯨꯡꯉꯥꯏ꯫ ꯑꯗꯣ ꯃꯥꯕꯨ ꯀꯌꯥꯝ ꯊꯦꯡꯅ ꯍꯜꯂꯛꯇꯣꯏꯅꯣ? ꯂꯥꯛꯊꯣꯛꯇꯅ ꯂꯥꯛꯄꯅꯤꯅ ꯑꯣꯟꯊꯣꯛꯅ ꯎꯅꯅꯤꯡꯉꯤ꯫ ꯑꯩꯈꯣꯏꯅꯒ ꯊꯕꯛ ꯆꯤꯟꯕꯅꯤ꯫" "ꯅꯣꯡꯃ ꯑꯃꯨꯛ ꯍꯦꯛ ꯂꯥꯛꯎ꯫ ꯉꯁꯤꯗꯤ ꯈꯔ ꯅꯥꯇꯩ ꯆꯥꯒꯗꯧ ꯃꯥꯟꯗꯦ꯫ ꯕꯦꯝꯃ, ꯏꯕꯦꯝꯃꯍꯣꯏꯒꯤ ꯐꯣꯟ ꯅꯝꯕꯔ ꯑꯗꯣ ꯄꯤꯔꯝꯃꯨ, ꯑꯗꯨꯒ ꯍꯦꯛ ꯄꯥꯎ ꯐꯥꯎꯅꯔꯁꯤ꯫" ꯅꯨꯄꯤ ꯑꯗꯨꯅ ꯃꯥꯒꯤ ꯅꯝꯕꯔ ꯑꯗꯨ ꯃꯦꯝꯆꯥ ꯑꯗꯨꯗ ꯄꯤꯔꯝꯃꯤ, ꯑꯗꯨꯒ ꯇꯞꯅ, "ꯏꯆꯦꯍꯣꯏꯒꯤ ꯀꯔꯤꯒꯨꯝꯕ ꯑꯔꯨꯕ ꯑꯆꯤꯟꯕ ꯂꯩꯕꯒꯅꯦ ꯍꯦꯛꯇ ꯍꯥꯏꯕꯤꯔꯛꯎ꯫ ꯍꯦꯛꯇꯃꯛ ꯀꯣꯏꯗꯅ ꯏꯃꯨꯡ ꯃꯅꯨꯡꯒꯨꯝꯅ ꯂꯣꯏꯅꯁꯤ꯫ ꯂꯩꯅꯔꯤꯕ ꯃꯔꯤ ꯑꯁꯤ ꯇꯠꯄ ꯇꯁꯦꯡꯅ ꯄꯥꯝꯗꯦ꯫" "ꯀꯥꯏꯗꯦ, ꯀꯥꯏꯗꯦ, ꯍꯦꯛꯇ ꯍꯥꯏꯔꯛꯀꯦ ꯀꯔꯤꯒꯨꯝꯕ ꯑꯃ ꯂꯩꯕꯒ꯫" ꯑꯁꯨꯝ ꯇꯧꯅ ꯃꯈꯣꯏ ꯑꯗꯨ ꯉꯥꯏꯍꯥꯛ ꯋꯥꯔꯤ ꯋꯥꯇꯥꯏ ꯑꯃ ꯇꯧꯅ ꯂꯩꯈꯤꯔꯝꯃꯤ꯫ ꯑꯃꯔꯣꯝꯗ ꯃꯦꯝꯆꯥ ꯄꯨꯛꯆꯦꯜ ꯄꯤꯛꯄ ꯇꯥꯔꯗ꯭ꯔꯥ, ꯍꯧꯖꯤꯛ ꯃꯆꯥꯅꯨꯄꯤꯅ ꯋꯥꯈꯜ ꯈꯔ ꯅꯨꯡꯉꯥꯏꯔꯛꯄꯁꯤꯗ ꯑꯉꯥꯡ ꯑꯁꯤꯒ ꯊꯦꯡꯅꯕ ꯃꯍꯥꯛ ꯄꯥꯝꯗꯦ꯫ ꯃꯆꯥꯅꯨꯄꯤꯕꯨ ꯃꯌꯨꯝ ꯃꯀꯩ ꯄꯥꯟꯗꯨꯅ ꯅꯨꯡꯉꯥꯏꯅ ꯂꯩꯕ ꯄꯥꯝꯃꯤ꯫ ꯇꯝꯉꯥꯟꯕꯗꯨ ꯉꯟꯅ ꯌꯨꯅꯤꯚꯔꯁꯤꯇꯤ ꯑꯗꯨꯗꯒꯤ ꯍꯜꯂꯛꯂꯦ꯫ ꯉꯁꯤꯗꯤ ꯃꯊꯧꯗ ꯇꯁꯦꯡꯅ ꯄꯨꯛꯅꯤꯡ ꯆꯪꯗꯕꯒ ꯀꯩꯒ ꯍꯥꯏꯗꯨꯅ ꯗꯨꯀꯥꯟꯂꯣꯝꯗ ꯂꯥꯛꯂꯦ꯫ ꯉꯔꯥꯡ ꯑꯗꯨꯗꯒꯤ ꯊꯣꯛꯂꯤꯕ ꯈꯨꯗꯤꯡ ꯃꯦꯂꯩꯁꯅꯥ ꯃꯥꯗꯤ ꯈꯪꯗꯦ꯫ ꯑꯗꯨꯕꯨ ꯍꯧꯖꯤꯛꯇꯤ ꯀꯅꯥꯅ ꯀꯔꯤꯒꯤꯗꯃꯛ ꯃꯈꯣꯏ ꯑꯅꯤꯒꯤ ꯅꯨꯡꯁꯤꯅꯕꯗꯨ ꯀꯥꯏꯅꯅꯕ ꯍꯥꯏꯔꯤꯕ ꯍꯥꯏꯕ ꯈꯪꯂꯕꯅꯤꯅ ꯃꯦꯂꯩꯁꯅꯥ ꯑꯗꯨꯗ ꯋꯥꯔꯤ ꯂꯤꯔꯝꯃꯤ꯫ ꯃꯦꯂꯩꯁꯅꯥ ꯋꯥꯔꯤꯗꯨ ꯇꯥꯕꯗꯒꯤ ꯅꯨꯔꯦ ꯑꯗꯨꯗ ꯌꯥꯝ ꯁꯥꯎꯅꯤꯡꯕ, ꯋꯥꯔꯧꯕꯒ ꯂꯣꯏꯅꯅ ꯄꯨꯟꯁꯤꯟꯅꯔꯦ, ꯇꯁꯦꯡꯅ ꯍꯥꯏꯔꯒꯗꯤ꯫ ꯑꯗꯨꯅ ꯇꯞꯅ, "ꯃꯃꯥ ꯃꯃꯥꯡꯗ ꯑꯩꯅ ꯃꯥꯕꯨ ꯉꯥꯛꯄꯤꯗꯨꯅ ꯂꯥꯛꯄꯅꯤ꯫ ꯑꯗꯨꯕꯨ ꯍꯟꯗꯛꯇꯤ ꯃꯥ ꯑꯩꯅ ꯉꯥꯛꯄꯤꯕ ꯉꯝꯂꯣꯏ, ꯇꯁꯦꯡꯅ ꯉꯝꯂꯣꯏ꯫ ꯑꯗꯨꯅ ꯑꯩ ꯃꯥꯕꯨ ꯋꯥꯔꯛꯄ ꯇꯥꯕꯅꯤ꯫" ꯇꯝꯉꯥꯟꯕ ꯇꯞꯅ, "ꯑꯗꯨꯅ ꯁꯅꯥ, ꯅꯪ ꯑꯩ ꯅꯨꯡꯁꯤꯅꯕꯗꯤ ꯃꯤꯅ ꯌꯥꯝꯅ ꯀꯜꯂꯛꯄꯅꯤ꯫ ꯃꯁꯤ ꯈꯪꯅ ꯆꯠꯂꯨ꯫ ꯅꯪ ꯑꯩꯕꯨ ꯃꯇꯝ ꯆꯨꯞꯄꯗ ꯊꯥꯖꯧ, ꯑꯩꯁꯨ ꯅꯪꯕꯨ ꯊꯥꯖꯩ꯫ ꯅꯨꯡꯁꯤꯅꯔꯤꯕ ꯅꯪ ꯑꯩꯅ ꯑꯃꯠꯇ ꯑꯣꯏꯅ ꯂꯩꯔꯕꯗ ꯀꯅꯥꯅꯁꯨ ꯑꯩꯈꯣꯏ ꯑꯅꯤ ꯊꯤꯡꯕ ꯉꯝꯂꯣꯏ, ꯀꯥꯏꯅꯍꯟꯕ ꯉꯝꯂꯣꯏ꯫" ꯑꯗꯨꯕꯨ ꯃꯦꯂꯩ ꯆꯤꯟꯕꯥꯟ ꯂꯥꯟꯅ ꯍꯣꯏ ꯍꯥꯏꯅ ꯄꯥꯎꯈꯨꯝ ꯄꯤꯔꯕꯁꯨ, ꯃꯥꯙꯕꯤ ꯑꯗꯨꯅ ꯃꯥꯕꯨ ꯄꯥꯝꯗꯦ ꯍꯥꯏꯕ ꯑꯃ ꯌꯥꯎꯕꯗ ꯃꯍꯥꯛ ꯋꯥꯈꯜ ꯌꯥꯝꯅ ꯁꯣꯟꯊꯈ꯭ꯔꯦ꯫ ꯑꯗꯨꯕꯨ ꯃꯄꯥꯜ ꯊꯣꯡꯗꯗꯤ ꯎꯠꯇ꯭ꯔꯤ, ꯇꯨꯃꯤꯟꯅ ꯂꯩꯔꯝꯃꯤ꯫ ꯇꯝꯉꯥꯟꯕ ꯇꯞꯅ, "ꯂꯥꯎ, ꯂꯥꯎ, ꯊꯤꯜꯂꯒꯦ, ꯅꯪꯁꯨ ꯉꯟꯅ ꯍꯜꯂꯣ ꯉꯁꯤꯗꯤ꯫" ꯑꯁꯤ ꯍꯥꯏꯅ ꯃꯦꯂꯩ ꯁꯅꯥ ꯑꯗꯨꯕꯨ ꯃꯥꯅ ꯌꯨꯝꯂꯣꯝꯗ ꯊꯤꯜꯂꯛꯂꯝꯃꯤ꯫ ꯑꯁꯥꯎꯕ ꯑꯃ ꯃꯁꯥꯗꯨꯗ ꯂꯩꯔꯤꯕ ꯑꯣꯏꯕꯅ ꯃꯦꯂꯩ ꯁꯅꯥꯗꯨ ꯉꯁꯤꯗꯤ ꯑꯐꯕ ꯐꯠꯇꯕ ꯈꯟꯗꯅ ꯊꯣꯡꯒꯥꯜ ꯑꯗꯨꯗꯒꯤ ꯃꯌꯨꯝꯗ ꯆꯪꯗꯅ ꯃꯍꯥꯛ ꯆꯨꯝꯗ꯭ꯔꯤꯡꯅ ꯃꯦꯂꯩꯍꯣꯏꯗ ꯂꯥꯛꯂꯤ꯫ ꯐꯅ ꯑꯔꯥꯟꯕ ꯇꯧꯔꯕꯁꯨ ꯃꯔꯨꯞꯅꯤ ꯈꯟꯗꯨꯅ ꯐꯥꯊꯕꯅꯤ꯫ ꯑꯗꯨꯕꯨ ꯉꯁꯤꯗꯤ ꯃꯍꯥꯛ ꯉꯝꯗ꯭ꯔꯦ ꯇꯁꯦꯡꯅ꯫ ꯑꯗꯨꯅ ꯂꯥꯛꯂꯤꯕꯅꯤ꯫ ꯃꯄꯥ ꯆꯥꯅꯅ ꯅꯨꯃꯤꯗꯥꯡ ꯋꯥꯏꯔꯝ ꯑꯣꯏꯔꯛꯄꯒꯤ ꯅꯨꯔꯩ ꯑꯗꯨ ꯁꯨꯃꯥꯡ ꯑꯗꯨꯗ ꯋꯥꯏ ꯇꯥꯁꯤꯟꯗꯨꯅ ꯂꯩꯔꯝꯃꯤ꯫ ꯍꯣꯏ ꯃꯥꯏ ꯍꯥꯏꯗꯅ ꯒꯝ ꯒꯝ ꯂꯥꯛꯏ꯫ ꯃꯦꯂꯩ ꯁꯅꯥ ꯂꯥꯛꯄꯗ ꯅꯨꯔꯩꯗꯨ ꯅꯣꯛꯃꯤ ꯅꯣꯛꯃꯤ ꯂꯦꯞꯄꯤ, ꯇꯧꯔꯝꯕ ꯊꯕꯛ ꯑꯗꯨ ꯇꯣꯛꯇꯨꯅ꯫ ꯑꯗꯨꯕꯨ ꯆꯨꯝꯗ꯭ꯔꯤꯡ ꯂꯥꯛꯄꯤ ꯃꯦꯂꯩ ꯁꯅꯥ ꯑꯗꯨꯅ ꯍꯣꯏ ꯃꯥꯏ ꯍꯥꯏꯗꯅ ꯅꯨꯔꯩꯒꯤ ꯃꯃꯥꯏ ꯑꯗꯨꯗ ꯈꯨꯄꯥꯛꯅ ꯁꯥꯐꯨ ꯀꯟꯅ ꯊꯥꯏ꯫ ꯅꯨꯔꯩꯗꯨ ꯃꯈꯖꯥꯏ ꯑꯗꯨꯗ ꯄꯥꯏꯁꯤꯟꯖ ꯃꯦꯂꯩ ꯁꯅꯥ ꯑꯗꯨꯗ ꯉꯛꯅ ꯌꯦꯡꯗꯨꯅ ꯂꯩ꯫ ꯊꯃꯣꯏꯅ ꯂꯨꯝꯅ ꯂꯧꯕ ꯃꯤꯁꯛ ꯑꯃ ꯑꯣꯏꯔꯕꯁꯨ, ꯑꯩꯒꯤ ꯊꯃꯣꯏ ꯁꯣꯛꯄ ꯌꯥꯕ, ꯑꯩꯒꯤ ꯏꯖꯠ ꯇꯥꯕ ꯌꯥꯕ, ꯑꯩꯕꯨ ꯍꯨꯟꯗꯨꯅ ꯑꯩꯒꯤ ꯇꯨꯡꯗ ꯋꯥ ꯉꯥꯡꯅꯔꯕ ꯃꯤꯁꯛ ꯑꯗꯨꯗꯤ ꯑꯩ ꯑꯃꯅ ꯇꯤꯟꯅ ꯂꯣꯏꯅꯔꯨꯕꯒꯤ ꯀꯥꯟꯅꯐꯝ ꯂꯩꯇꯦ꯫ ꯃꯈꯣꯏꯒꯨꯝꯕ ꯄꯨꯛꯆꯦꯜ ꯄꯤꯛꯄ ꯃꯤꯁꯛꯇꯤ ꯏꯟꯊꯣꯛꯇꯨꯅ ꯊꯝꯈꯤꯕꯅ ꯁꯔꯨꯛ 100 ꯍꯦꯟꯅ ꯐꯩ꯫ ꯃꯃꯥꯡ ꯃꯃꯥꯡꯗ ꯃꯥꯒꯤ ꯊꯃꯣꯏ ꯁꯣꯛꯄ ꯌꯥꯕ ꯑꯆꯧꯕ ꯃꯔꯝ ꯑꯃ ꯇꯧꯈꯤ, ꯑꯗꯨꯕꯨ ꯃꯃꯥꯟꯅꯕꯤꯅꯤ ꯈꯟꯗꯨꯅ ꯃꯍꯥꯛꯅ ꯉꯥꯛꯄꯤꯈꯤ꯫ ꯃꯔꯝ ꯑꯁꯤꯅ ꯉꯁꯤꯗꯤ ꯑꯃꯨꯛ ꯃꯉꯣꯟꯗ ꯑꯣꯟꯁꯤꯟꯗꯨꯅ ꯆꯥꯔꯛꯄꯅꯤ꯫ ꯑꯗꯨꯕꯨ ꯍꯟꯗꯛꯇꯤ ꯉꯥꯛꯄꯤꯕꯒꯤ ꯊꯧꯅꯥ ꯂꯩꯇ꯭ꯔꯦ ꯇꯁꯦꯡꯅ꯫ ꯑꯗꯨꯅ ꯑꯐꯕ ꯐꯠꯇꯕ ꯑꯃ ꯈꯟꯗꯅ ꯆꯪꯁꯤꯟꯗꯨꯅ ꯃꯦꯂꯩꯁꯅꯥ ꯌꯥꯝꯅ ꯃꯊꯃꯣꯏ ꯄꯦꯟꯅ ꯃꯃꯥꯟꯅꯕꯤ ꯑꯗꯨꯗ ꯃꯃꯥꯏ ꯑꯗꯨꯗ ꯈꯨꯄꯥꯛ ꯑꯗꯨꯅ ꯊꯥꯕꯅꯤ ꯇꯁꯦꯡꯅ꯫ ꯑꯗꯨꯕꯨ ꯑꯁꯨꯝꯅ ꯇꯧꯔꯛꯀꯅꯤ ꯍꯥꯏꯕ ꯑꯃ ꯈꯪꯍꯧꯗꯕꯅ ꯃꯔꯝ ꯑꯣꯏꯗꯨꯅ ꯅꯨꯔꯩ ꯃꯥꯗꯤ ꯇꯨꯝꯄꯥꯛ ꯅꯣꯛꯃꯤ ꯅꯣꯛꯃꯤ ꯂꯦꯞꯍꯧꯕꯅꯤ꯫ ꯇꯁꯦꯡꯅ ꯍꯥꯏꯔꯒꯗꯤ ꯅꯨꯔꯩ ꯆꯩꯅꯥꯗꯨꯕꯨ ꯈꯥꯡꯕ ꯑꯣꯏꯅ ꯃꯈꯨꯠ ꯑꯗꯨꯅ ꯃꯈꯖꯥꯏ ꯑꯗꯨ ꯄꯥꯏꯅ ꯃꯦꯂꯩꯁꯅꯥ ꯑꯗꯨꯗ ꯉꯛꯅ ꯌꯦꯡꯗꯨꯅ ꯂꯩ꯫ ꯈꯣꯏꯁꯥꯎꯅꯕ ꯄꯦꯟꯗꯕꯅ ꯊꯜꯂꯕ ꯃꯦꯂꯩꯁꯅꯥ ꯑꯗꯨꯗꯤ ꯁꯥꯎꯅ ꯅꯨꯔꯩꯗ ꯌꯦꯡꯅ ꯄꯦꯟꯗꯅ ꯆꯩꯊꯔꯛꯂꯤ꯫ ꯅꯨꯔꯩ, ꯑꯩꯗꯤ ꯅꯪꯁꯦ ꯌꯥꯝꯅ ꯊꯥꯛ ꯋꯥꯡꯅ ꯂꯨꯝꯅ ꯂꯧꯕꯅꯤ꯫ ꯑꯗꯨꯕꯨ ꯅꯪꯗꯤ ꯄꯨꯛꯆꯦꯜ ꯌꯥꯝꯅ ꯄꯤꯛꯄ, ꯅꯁꯥ ꯈꯛꯇꯒꯤ ꯈꯟꯕ ꯃꯤ ꯑꯣꯏꯔꯝꯃꯤ꯫ ꯑꯩꯒꯤ ꯄꯨꯟꯁꯤꯕꯨ ꯁꯣꯟꯊꯗꯨꯅ ꯂꯩꯔꯦ ꯍꯥꯏꯗꯨꯅ ꯃꯔꯨꯞ ꯑꯃ ꯑꯣꯏꯕꯒꯤ ꯑꯩꯕꯨ ꯀꯟꯕꯤꯗꯨꯅ ꯑꯋꯥꯡꯕ ꯊꯥꯛꯇ ꯊꯥꯡꯒꯠꯄꯤꯒꯗ꯭ꯔꯥ ꯍꯥꯏꯔꯒ ꯅꯪꯗꯤ ꯑꯩꯕꯨ ꯍꯦꯟꯅ ꯍꯦꯟꯅ ꯃꯈꯥꯗ ꯆꯤꯡꯊꯅꯕ ꯊꯧꯔꯥꯡ ꯇꯧꯔꯤ꯫ ꯅꯪꯅ ꯑꯁꯨꯛ ꯌꯥꯝꯅ ꯑꯄꯤꯛꯄ ꯊꯃꯣꯏ ꯑꯃ ꯄꯥꯜꯂꯝꯒꯅꯤ ꯍꯥꯏꯕꯗꯤ ꯑꯩ ꯃꯪꯗ ꯐꯥꯎꯕ ꯃꯪꯗꯦꯀꯣ꯫ ꯅꯨꯔꯩ ꯑꯗꯨ ꯃꯁꯥꯅ ꯑꯔꯥꯟꯕ ꯑꯃ ꯌꯥꯝꯅ ꯆꯥꯎꯅ ꯇꯧꯈꯤꯕ ꯑꯃ ꯑꯣꯏꯔꯕꯅꯤꯅ, ꯃꯦꯂꯩꯁꯅꯥ ꯑꯗꯨꯅ ꯃꯥꯕꯨ ꯊꯤꯅ ꯆꯩꯕꯁꯤꯗ ꯑꯣꯟꯁꯤꯟꯗꯨꯅ ꯍꯪꯒꯠꯅ ꯃꯆꯤꯟ ꯈꯨꯝꯕ ꯃꯍꯥꯛ ꯇꯁꯦꯡꯅ ꯉꯝꯗ꯭ꯔꯤ꯫ ꯇꯨꯃꯤꯟꯅ ꯇꯥꯗꯨꯅ ꯂꯩꯕꯅꯤ꯫ ꯌꯨꯝ ꯑꯗꯨꯗ ꯂꯩꯕ ꯑꯍꯜ ꯂꯃꯟꯁꯤꯡꯁꯨ ꯈꯣꯜ ꯋꯥꯡꯅ ꯉꯥꯡꯅꯕꯗꯨꯕꯨ ꯇꯥꯔꯒ ꯊꯣꯔꯛꯂꯦ꯫ ꯑꯍꯜꯁꯤꯡ ꯊꯣꯔꯛꯄ ꯎꯕꯗ ꯋꯥꯗꯨ ꯍꯦꯟꯅ ꯆꯥꯎꯊꯣꯛꯅꯕ ꯇꯥꯔꯦ ꯍꯥꯏꯅ ꯈꯟꯗꯨꯅ ꯑꯁꯨꯝꯅ ꯅꯨꯔꯩ ꯑꯗꯨꯅ ꯇꯞꯅ, "ꯃꯦꯂꯩ, ꯅꯪꯅ ꯁꯥꯎꯔꯤꯕꯗꯣ ꯑꯩꯅ ꯁꯣꯏꯕꯒꯤꯅꯤ, ꯑꯩꯅ ꯂꯥꯟꯕꯅꯤ ꯍꯥꯏꯕ ꯑꯩ ꯈꯪꯉꯤ꯫ ꯑꯩ ꯅꯪꯉꯣꯟꯗ ꯁꯥꯎꯅꯤꯡꯕ ꯈꯔ ꯂꯩꯈꯤꯕꯅ ꯁꯤꯒꯨꯝꯕ ꯊꯕꯛ ꯑꯁꯦ ꯑꯩꯅ ꯅꯪꯉꯣꯟꯗ ꯇꯧꯕꯅꯤ꯫" ꯃꯦꯂꯩꯁꯅꯥ ꯃꯃꯤꯠ ꯑꯗꯨ ꯈꯥꯅ ꯌꯦꯡꯗꯨꯅ ꯃꯈꯥ ꯇꯥꯔꯛꯏ꯫ "ꯑꯩꯅ ꯅꯪꯉꯣꯟꯗ ꯑꯀꯥꯏꯕ ꯀꯔꯤ ꯇꯧꯔꯒꯦ? ꯅꯪꯅ ꯑꯩꯉꯣꯟꯗ ꯁꯥꯎꯗꯨꯅ ꯄꯨꯛꯅꯤꯡ ꯑꯗꯨꯗ ꯃꯥꯂꯣꯝ ꯊꯝꯂꯤꯕꯗꯨꯕꯣ? ꯑꯩꯗꯤ ꯂꯥꯟꯗꯦꯅ꯫ ꯅꯉꯣꯟꯗ ꯉꯁꯤ ꯐꯥꯎꯕ ꯑꯀꯟꯕ ꯋꯥꯍꯩ ꯑꯃ ꯍꯥꯏꯗꯦꯅ꯫ ꯃꯃꯥꯡꯊꯛꯇ ꯅꯪꯅ ꯑꯩꯕꯨ ꯄꯨꯋꯥꯡꯕꯗꯨꯗ ꯐꯥꯍꯟꯕꯗꯨꯁꯨ ꯑꯩ ꯅꯪꯅꯅꯤ ꯍꯥꯏꯅ ꯈꯪꯏ꯫ ꯑꯗꯨꯕꯨ ꯑꯩ ꯋꯥ ꯆꯥꯎꯊꯣꯛꯄ ꯄꯥꯝꯗꯦ ꯍꯥꯏꯗꯨꯅ ꯑꯩ ꯇꯨꯃꯤꯟꯅ ꯂꯩ꯫" ꯃꯈꯣꯏ ꯑꯅꯤꯅ ꯉꯥꯡꯅꯔꯤꯕ ꯄꯨꯝꯅꯃꯛ ꯑꯁꯤ ꯑꯍꯜ ꯂꯃꯟꯁꯤꯡ ꯑꯗꯨ ꯂꯣꯏꯅ ꯇꯥꯔꯤꯕꯅꯤ꯫ ꯋꯥ ꯑꯗꯨ ꯇꯥꯔꯒ ꯅꯨꯔꯩ ꯃꯁꯥꯅ ꯂꯥꯜꯂꯤ, ꯇꯨꯃꯤꯟꯅ ꯂꯩꯒꯦ ꯍꯥꯏꯅ ꯈꯟꯗꯦ꯫ ꯃꯥꯒꯤ ꯍꯧꯅꯕꯤ ꯃꯇꯣꯝꯇꯒꯤ ꯈꯟꯕꯗꯨ ꯇꯧꯔꯛꯇꯨꯅ ꯃꯈꯥ ꯇꯥꯔꯛꯏ꯫ "ꯅꯪꯁꯨ ꯅꯁꯥꯅ ꯇꯧꯕ ꯑꯁꯣꯏꯕꯗꯤ ꯅꯁꯥꯅ ꯈꯪꯗꯦ ꯅꯠꯇ꯭ꯔꯥ? ꯑꯩꯅ ꯑꯗꯨꯒꯨꯝꯕ ꯊꯕꯛ ꯑꯃ ꯅꯉꯣꯟꯗ ꯇꯧꯔꯤꯕꯗꯣ ꯀꯔꯤꯒꯤꯅꯣ ꯍꯥꯏꯕ ꯅꯪ ꯈꯪꯗ꯭ꯔꯤꯕ ꯀꯩꯒꯤꯅꯣ? ꯍꯥ?" ꯋꯥꯗꯨ ꯇꯥꯕꯗ ꯉꯛꯅ ꯌꯦꯡꯉꯤ ꯃꯤꯂꯩꯁꯅꯥ ꯑꯗꯨ ꯅꯨꯔꯩ ꯃꯉꯣꯟꯗ꯫ ꯃꯥꯅ ꯈꯟꯕ, ꯃꯥꯅ ꯇꯧꯕꯅ ꯆꯨꯝꯃꯦ ꯍꯥꯏꯅ ꯈꯟꯕꯤ ꯅꯨꯔꯩ ꯃꯥꯗꯤ ꯍꯥꯏꯔꯛꯏ꯫ "ꯏꯕꯦꯝꯃ, ꯑꯩꯅ ꯑꯁꯨꯝꯅ ꯇꯧꯔꯤꯕꯁꯦ ꯅꯪꯅ ꯑꯩꯒꯤ ꯅꯨꯄꯥ ꯃꯨꯟꯕꯗꯨꯒꯤꯅꯤ, ꯈꯪꯉꯕ? ꯅꯨꯄꯥꯅ ꯄꯥꯝꯕꯤꯗ꯭ꯔꯕꯅꯤꯅ ꯅꯪꯅ ꯑꯩꯒꯤ ꯅꯨꯄꯥ ꯃꯨꯟꯕꯗꯣ ꯑꯗꯨꯒꯤ, ꯈꯪꯉꯕ?" ꯇꯥꯕ ꯌꯥꯕ ꯋꯥ ꯅꯠꯇꯦ ꯍꯥꯏꯔꯛꯂꯤꯕꯗꯨ꯫ ꯑꯗꯨꯅ ꯃꯦꯂꯩꯁꯅꯥ ꯃꯥꯗꯤ ꯍꯦꯟꯅ ꯍꯦꯟꯅ ꯃꯊꯃꯣꯏ ꯆꯥꯛꯄ ꯑꯣꯏꯔꯦ, ꯇꯧꯗꯕ ꯊꯕꯛ ꯑꯃꯗ ꯇꯧꯏ ꯍꯥꯏꯔꯛꯄꯁꯤꯗ꯫ ꯑꯗꯨꯅ ꯑꯃꯨꯛꯀ ꯁꯥꯎꯅ ꯅꯨꯔꯩꯒꯤ ꯃꯃꯥꯏꯗ ꯈꯨꯄꯥꯛꯅ ꯑꯣꯟ ꯑꯣꯟꯗꯅ ꯊꯥꯏ꯫ ꯑꯗꯨꯒ, "ꯑꯗꯨꯛ ꯇꯨꯀꯠꯆꯕ! ꯊꯨꯏ! ꯑꯩꯒꯤ ꯏꯃꯥꯟꯅꯕꯤꯅꯤ ꯍꯥꯏꯕꯗ ꯏꯃꯥꯏ ꯑꯁꯦ ꯎꯠꯐꯝ ꯂꯩꯇ꯭ꯔꯦ꯫ ꯅꯃꯤꯠ ꯌꯥꯝꯕꯗꯨꯗ ꯑꯩꯅ ꯅꯪꯒꯤ ꯅꯇꯦꯡ ꯇꯧꯔꯒ ꯑꯩꯉꯣꯟꯗ ꯑꯗꯨꯝꯅ ꯑꯣꯟꯁꯤꯟꯗꯨꯅ ꯉꯥꯡꯕ ꯉꯝꯕ ꯅꯪꯒꯤ ꯑꯋꯥꯕꯗ ꯁꯔꯨꯛ ꯌꯥꯔꯨꯕꯗꯨꯒꯤ ꯃꯍꯩꯔꯥ? ꯅꯨꯄꯥꯗꯒꯤ ꯀꯥꯟꯅꯕ ꯈꯛ ꯂꯧꯒꯦ ꯑꯣꯏꯖꯕ ꯊꯤꯕꯤ ꯅꯈꯣꯏꯒꯨꯝꯕ ꯀꯌꯥꯅ ꯈꯨꯟꯅꯥꯏ ꯑꯁꯤꯗ ꯂꯩꯕꯗꯒꯤꯅꯤ ꯉꯁꯤ ꯅꯨꯄꯥꯅ ꯑꯩꯈꯣꯏꯕꯨ ꯃꯃꯜ ꯄꯤꯗꯨꯅ ꯃꯟꯇꯤꯛꯅꯔꯛꯂꯤꯕ, ꯑꯩꯈꯣꯏꯕꯨ ꯍꯟꯊꯅ ꯌꯦꯡꯂꯤꯕ꯫ ꯅꯨꯔꯩ, ꯅꯪꯒꯤ ꯆꯤꯟ ꯑꯗꯨꯗꯒꯤ ꯑꯁꯤꯒꯨꯝꯕ ꯋꯥꯍꯩ ꯑꯃ ꯍꯥꯏꯔꯛꯀꯅꯤ ꯍꯥꯏꯕꯗꯤ ꯑꯩ ꯑꯦꯛꯁꯄꯦꯛ ꯇꯧꯔꯨꯗꯕꯅꯤꯀꯣ꯫ ꯑꯗꯨꯕꯨ ꯅꯪꯃꯛꯅ ꯑꯗꯨꯝꯅ ꯍꯥꯏꯔꯛꯄꯗꯨꯗꯤ ꯑꯩꯒꯤ ꯊꯃꯣꯏ ꯑꯁꯤꯗ ꯑꯆꯧꯕ ꯀꯣꯛꯄ ꯉꯝꯂꯔꯣꯏꯗꯕ ꯃꯃꯤ ꯑꯃ ꯇꯥꯔꯅꯤ꯫ ꯑꯗꯨꯒ ꯅꯪꯕꯨꯁꯨ ꯑꯩꯅ ꯋꯥꯔꯧꯔꯦ꯫ ꯂꯝꯕꯤ ꯂꯝꯖꯥꯎꯗ ꯊꯦꯡꯅꯔꯕꯁꯨ ꯀꯧꯅꯔꯣꯏꯁꯤ꯫ ꯑꯩꯗꯤ ꯐꯠꯇꯕ ꯃꯤꯁꯛ꯫ ꯑꯩ ꯑꯃꯒ ꯀꯧꯅꯩ ꯍꯥꯏꯕꯗ ꯅꯪꯒꯤ ꯂꯦꯝꯖꯐꯝ ꯂꯩꯔꯣꯏ꯫ ꯁꯤꯔ ꯐꯥꯎꯕ ꯆꯪꯂꯛꯀꯅꯨ꯫ ꯃꯤ ꯃꯆꯥꯒꯤ ꯋꯥꯈꯜ ꯆꯦꯟꯕ ꯅꯪꯗꯤ꯫" ꯑꯁꯤ ꯍꯥꯏꯔꯝꯗꯨꯅ ꯃꯦꯂꯩ ꯑꯗꯨ ꯂꯩꯔꯤꯕ ꯏꯃꯨꯡ ꯃꯅꯨꯡꯒꯤ ꯑꯍꯜꯁꯤꯡꯕꯨ ꯌꯦꯡꯗꯅ ꯒꯝ ꯒꯝ ꯆꯠꯈꯤ ꯃꯍꯥꯛ꯫ ꯅꯨꯔꯩ ꯃꯁꯥꯅ ꯑꯁꯣꯏꯕ ꯑꯃ ꯑꯣꯏꯕꯅ ꯇꯨꯃꯤꯟꯅ ꯎꯌꯨꯡꯒꯨꯝ ꯁꯨꯃꯥꯡ ꯑꯗꯨꯗ ꯂꯦꯞꯇꯨꯅ ꯂꯩꯍꯧꯏ꯫ ꯍꯧꯖꯤꯛꯇꯤ ꯃꯝꯂꯤ ꯃꯝꯂꯤ ꯇꯧꯔꯤ꯫ ꯊꯕꯛ ꯏꯪꯈꯥꯡ ꯍꯜꯂꯛꯄ ꯒꯥꯔꯤ ꯈꯨꯗꯤꯡ ꯃꯩ ꯊꯥꯟꯗꯨꯅ ꯆꯠꯂꯤ꯫ ꯂꯝꯕꯤꯗꯨꯗ ꯊꯃꯣꯏ ꯁꯣꯛꯅ ꯇꯧꯐꯝ ꯈꯪꯗꯅ ꯃꯔꯨ ꯂꯨꯛꯅ ꯃꯄꯤ ꯁꯤꯟꯊꯗꯨꯅ ꯃꯆꯠꯂꯤ ꯃꯦꯂꯩ ꯁꯅꯥꯗꯨ꯫ ꯌꯦꯡꯂꯨ ꯌꯦꯡꯂꯨꯕ ꯈꯨꯗꯤꯡ ꯃꯥꯒꯤ ꯍꯔꯥꯎꯐꯝ ꯑꯃ ꯂꯩꯇ꯭ꯔꯦ꯫ ꯃꯥꯏꯀꯩ ꯈꯨꯗꯤꯡ ꯏꯃꯝ ꯃꯝꯁꯤꯜꯂꯛꯄꯒꯨꯝ ꯂꯝꯕꯤ ꯆꯠꯅ ꯆꯠꯅ ꯇꯥꯔꯛꯏ ꯉꯁꯥꯏ ꯇꯝꯉꯥꯟꯕꯗꯨꯅ ꯁꯣꯟꯊꯥꯡꯅꯅ ꯃꯉꯣꯟꯗ ꯍꯥꯏꯔꯛꯈꯤꯕ ꯋꯥꯍꯩ ꯈꯔ꯫ ꯏꯃꯥꯅ ꯅꯪꯕꯨ ꯃꯃꯧ ꯑꯣꯏꯕ ꯄꯥꯝꯗꯦ ꯍꯥꯏꯗꯨꯅ ꯉꯔꯥꯡꯗꯒꯤ ꯑꯩꯉꯣꯟꯗ ꯅꯤꯡꯉꯥꯏ ꯇꯧ꯫ ꯀꯅꯥꯒꯨꯝꯕ ꯑꯃꯅ ꯏꯃꯥꯗ ꯑꯍꯦꯟꯕ ꯄꯥꯎ ꯈꯔ ꯇꯝꯃꯤ꯫ ꯅꯪ ꯑꯩꯈꯛ ꯈꯪꯁꯤ ꯍꯥꯏꯕ ꯋꯥꯔꯤꯗꯣ ꯏꯃꯥꯒꯤ ꯅꯥꯀꯣꯡ ꯌꯧꯔꯛꯂꯤ꯫ ꯑꯗꯨꯕꯨ ꯑꯩꯅ ꯁꯤ ꯍꯥꯏ ꯍꯥꯏꯗꯨꯅ ꯅꯪ ꯑꯩꯕꯨꯗꯤ ꯋꯥꯔꯧꯅꯨꯀꯣ꯫ ꯑꯗꯨꯕꯨ ꯁꯅꯥ, ꯑꯩꯗꯤ ꯅꯪꯕꯨ ꯅꯨꯡꯁꯤ꯫ ꯅꯪꯒꯤꯗꯃꯛ ꯑꯩ ꯄꯨꯝꯅꯃꯛꯁꯦ ꯃꯥꯌꯣꯛꯅꯕ ꯉꯝꯒꯅꯤ꯫ ꯁꯪꯁꯥꯔ ꯑꯁꯤꯗ ꯂꯩꯔꯤꯕ ꯃꯤꯌꯥꯝ ꯄꯨꯝꯕꯅ ꯅꯪꯒꯤ ꯃꯥꯌꯣꯛꯇ ꯂꯩꯔꯕꯁꯨ ꯑꯩ ꯄꯨꯝꯅꯃꯛ ꯊꯦꯡꯅꯕ ꯉꯝꯒꯅꯤ꯫ ꯅꯪꯁꯨ ꯑꯩꯒꯤꯗꯃꯛ ꯂꯦꯞꯄꯨ꯫ ꯅꯪ ꯑꯩꯒꯤ ꯑꯁꯦꯡꯕ ꯊꯃꯣꯏꯒꯤ ꯅꯨꯡꯁꯤꯅꯕ ꯑꯁꯤꯗ ꯃꯌꯥꯝꯕꯨ ꯃꯥꯏꯊꯤꯕ ꯄꯤꯁꯤ꯫ ꯑꯩ ꯅꯪ ꯌꯥꯎꯗꯅ ꯍꯤꯡꯕ ꯉꯝꯂꯣꯏ ꯁꯅꯥ꯫ ꯑꯩ ꯅꯪꯕꯨ ꯊꯃꯣꯏ ꯁꯦꯡꯅ, ꯌꯥꯝ ꯁꯦꯡꯅ ꯅꯨꯡꯁꯤ꯫ ꯇꯥꯔꯛꯂꯕꯁꯨ ꯋꯥꯍꯩꯁꯤꯡꯗꯨ ꯅꯥꯞꯄꯗ ꯁꯣꯟꯊꯥꯡꯅꯅ ꯊꯃꯣꯏ ꯃꯉꯣꯟꯗ ꯆꯩꯅꯥ ꯑꯃꯗꯤ ꯄꯣꯛꯏ꯫ ꯍꯥꯏꯐꯝ ꯈꯪꯗꯅ ꯑꯁꯤꯒꯨꯝꯕ ꯐꯤꯕꯝ ꯑꯁꯤ ꯊꯣꯔꯛꯀꯅꯤ ꯑꯀꯤꯕ ꯂꯩꯕꯅ ꯃꯦꯂꯩ ꯁꯅꯥ ꯑꯁꯨꯛ ꯁꯥꯡꯕ ꯄꯨꯟꯁꯤ ꯑꯁꯤꯗ ꯃꯍꯥꯛ ꯅꯨꯡꯁꯤ ꯂꯝꯕꯤ ꯑꯁꯤꯗꯒꯤ ꯅꯥꯊꯩꯅ ꯂꯩꯕꯅꯤ, ꯇꯁꯦꯡꯅ ꯍꯥꯏꯔꯒꯗꯤ꯫ ꯂꯝꯕꯤ ꯑꯗꯨꯗ ꯆꯠꯅ ꯆꯠꯅ ꯁꯣꯜꯂꯤ ꯀꯞꯇꯨꯅ ꯃꯦꯂꯩ ꯁꯅꯥꯗꯨ ꯑꯉꯥꯎꯕꯤ ꯑꯃꯒ ꯄꯥꯈꯛ ꯑꯣꯏꯔꯦ ꯃꯤꯀꯨꯞ ꯑꯁꯤꯗ꯫ ꯂꯩꯈꯥ ꯇꯥꯔꯕꯤ ꯑꯩꯕꯨ ꯉꯁꯤꯒꯤ ꯈꯨꯟꯅꯥꯏ ꯑꯁꯤꯗ ꯀꯅꯥꯅ ꯏꯀꯥꯏ ꯈꯨꯝꯅꯕ ꯎꯠꯀꯅꯤ? ꯑꯩꯗꯤ ꯍꯤꯡꯂꯤ ꯍꯥꯏꯕꯒꯤ ꯋꯥꯅꯤ, ꯑꯁꯤꯕ ꯑꯃꯒ ꯄꯥꯈꯛ꯫ ꯑꯩ ꯈꯪꯉꯤ, ꯉꯁꯤꯗꯤ ꯑꯩ ꯏꯁꯥꯅ ꯏꯁꯥꯕꯨ ꯀꯅꯥꯅꯣ ꯍꯥꯏꯅ꯫ ꯊꯦꯛꯅꯦꯝ ꯂꯨꯈꯥꯈꯣꯝꯗ ꯇꯥꯔꯕꯤ ꯑꯩꯅ ꯑꯋꯥꯡꯕ ꯊꯥꯛꯇ ꯀꯥꯗꯨꯅ ꯃꯄꯨꯒꯤ ꯈꯨꯌꯥꯈꯥꯗ ꯂꯩꯁꯦꯡ ꯑꯣꯏꯒꯦ ꯈꯜꯂꯨꯕ ꯑꯩꯒꯤ ꯋꯥꯈꯜꯁꯦ ꯑꯔꯥꯟꯕꯅꯤ꯫ ꯑꯩꯕꯨ, ꯑꯩꯒꯨꯝꯕꯤ ꯑꯃꯕꯨ ꯀꯅꯥꯅ ꯃꯃꯧꯅꯤ ꯍꯥꯏꯗꯨꯅ ꯄꯥꯝꯗꯣꯏꯅꯣ? ꯑꯩꯅ ꯂꯥꯟꯕꯅꯦ꯫ ꯄꯨꯝꯅꯃꯛ ꯑꯩꯒꯤ ꯈꯟꯊꯗꯕ ꯋꯥꯈꯜ ꯑꯁꯤꯅ ꯁꯣꯏꯕꯅꯤ꯫ ꯀꯞꯇꯨꯅ ꯍꯥꯏꯅ ꯍꯥꯏꯅ ꯍꯧꯖꯤꯛꯇꯤ ꯌꯨꯝ ꯌꯧꯔꯛꯂꯦ ꯃꯦꯂꯩ ꯁꯅꯥꯗꯨ꯫ ꯃꯐꯤ ꯍꯣꯡꯗꯨꯅ ꯃꯥꯒꯤ ꯐꯃꯨꯡ ꯑꯗꯨꯗ ꯋꯥꯈꯜ ꯃꯌꯥꯝ ꯑꯗꯨꯅ ꯃꯍꯥꯛ ꯍꯤꯞꯇꯨꯅ ꯂꯩ꯫ ꯍꯣꯏ ꯃꯥꯏ ꯑꯃ ꯍꯥꯏꯔꯛꯇꯕꯗꯨꯗ ꯃꯦꯝꯆꯥꯗꯨ ꯃꯁꯥꯒꯤ ꯀꯥꯗ ꯂꯥꯛꯏ꯫ ꯃꯃꯥ ꯆꯪꯂꯛꯄꯗ ꯍꯤꯞꯇꯨꯅ ꯂꯩꯔꯝꯕꯗꯒꯤ ꯐꯃꯨꯡ ꯑꯗꯨꯗ ꯉꯥꯊꯕꯣꯏ ꯍꯤꯞꯄꯣꯏ ꯇꯧꯗꯨꯅ ꯂꯩꯔꯝꯃꯤ꯫ ꯅꯍꯥꯟꯈꯩꯒ ꯃꯥꯟꯅꯗꯕ ꯉꯁꯤꯗꯤ ꯌꯥꯝꯅ ꯍꯣꯡꯕ ꯃꯆꯥꯅꯨꯄꯤ ꯑꯗꯨꯒꯤ ꯃꯇꯧ ꯑꯗꯨꯗ ꯊꯃꯣꯏꯗ ꯅꯨꯡꯉꯥꯏꯇꯕ ꯑꯃ ꯄꯣꯛꯏ꯫ ꯃꯦꯝꯆꯥ ꯃꯆꯥꯗ ꯃꯨꯟꯅ ꯌꯦꯡꯗꯨꯅ ꯇꯞꯅ, "ꯕꯦꯝꯃ, ꯅꯁꯥ ꯅꯨꯡꯉꯥꯏꯇ꯭ꯔꯕ꯭ꯔꯣ? ꯅꯨꯡꯉꯥꯏꯇ꯭ꯔꯕꯗꯤ ꯅꯪꯕꯨ ꯂꯥꯛꯄꯒꯤ ꯏꯃꯥꯗ ꯍꯥꯏꯕ ꯌꯥꯗꯕ꯭ꯔꯣ?" ꯃꯦꯂꯩꯁꯅꯥ ꯀꯔꯤꯁꯨ ꯇꯧꯗꯦ ꯍꯥꯏꯕꯒꯨꯝ ꯃꯀꯣꯛ ꯑꯗꯨ ꯍꯥꯏ꯫ ꯃꯃꯥꯗꯨꯗꯤ ꯃꯆꯥꯗ ꯀꯔꯤ ꯊꯣꯛꯂꯤ ꯍꯥꯏꯕꯗꯨ ꯈꯪꯗꯕꯅ ꯇꯞꯅ ꯃꯈꯥ ꯇꯥꯔꯛꯏ꯫ "ꯏꯆꯥꯒꯤ ꯑꯁꯥꯗ ꯉꯁꯤ ꯅꯃꯥ ꯑꯩꯅ ꯍꯤꯡꯂꯤꯕꯁꯦ꯫ ꯏꯆꯥꯅ ꯇꯥꯏꯕꯪꯄꯥꯟ ꯑꯁꯤꯗ ꯂꯩꯔꯝꯗ꯭ꯔꯕ ꯑꯩꯁꯨ ꯍꯤꯡꯂꯝꯃꯣꯏ꯫ ꯋꯥꯔꯕꯁꯨ ꯋꯥꯅ ꯃꯃꯥ ꯀꯌꯥꯅ ꯍꯣꯠꯅꯗꯨꯅ ꯍꯤꯡꯂꯤꯕꯁꯤ ꯏꯆꯥꯁꯤꯡꯒꯤ ꯑꯆꯧꯕ ꯑꯁꯥꯒꯤ ꯃꯔꯨꯝꯗꯅꯤ꯫ ꯍꯟꯗꯛ ꯃꯔꯛ ꯏꯆꯥꯅ ꯋꯥꯈꯜ ꯌꯥꯝꯅ ꯅꯨꯡꯉꯥꯏꯔꯛꯄꯁꯦ ꯑꯩ ꯌꯥꯝꯅ ꯅꯨꯡꯉꯥꯏ꯫ ꯀꯣꯛ ꯆꯤꯛꯂꯤꯔꯣ ꯀꯔꯤꯅꯣ? ꯍꯥꯏꯔꯣ, ꯑꯩ ꯍꯤꯗꯥꯛ ꯂꯩꯒꯦ꯫ ꯑꯗꯨꯒ ꯃꯦꯂꯩ, ꯏꯆꯥꯒꯤ ꯂꯨꯍꯣꯡꯕꯒꯤ ꯋꯥꯗꯣ ꯑꯩꯅ ꯃꯤꯉꯣꯟꯗ ꯁꯥꯕ ꯍꯧꯔꯕꯅꯤ꯫ ꯅꯨꯄꯥ ꯃꯌꯨꯝꯒꯤ ꯑꯍꯜ ꯂꯃꯟ ꯑꯗꯨꯅ ꯁꯠ ꯍꯦꯛ ꯂꯥꯛꯂꯕꯗꯤ ꯏꯃꯥꯁꯦ ꯇꯧꯐꯝ ꯑꯃ ꯈꯪꯂꯣꯏ ꯍꯥꯏꯗꯅ ꯈꯔ ꯈꯔ ꯍꯥꯏꯕ ꯍꯧꯔꯕꯅꯤ꯫" ꯏꯆꯝ ꯆꯝꯅ ꯍꯥꯏꯔꯛꯂꯤꯕ ꯃꯃꯥꯒꯤ ꯋꯥꯍꯩ ꯃꯌꯥꯝ ꯑꯗꯨꯕꯨ ꯇꯥꯔꯒ ꯈꯥꯡꯕ ꯉꯝꯗꯅ ꯃꯦꯂꯩꯁꯅꯥ ꯑꯗꯨ ꯃꯄꯤ ꯇꯞ ꯇꯞ ꯇꯥꯔꯛꯂꯦ ꯈꯖꯥꯏ ꯑꯗꯨꯗ꯫ ꯃꯆꯥꯒꯤ ꯃꯇꯧ ꯑꯗꯨꯗ ꯃꯃꯥ ꯃꯥꯗꯤ ꯍꯦꯟꯅ ꯅꯨꯡꯁꯥ ꯊꯤꯕ ꯍꯥꯏꯕꯗꯨ ꯑꯣꯏꯔꯦ꯫ ꯑꯗꯨꯅ ꯇꯍꯥꯅ ꯄꯥꯈꯠꯅ, "ꯍꯩꯃꯥ, ꯕꯦꯝꯃ, ꯏꯆꯥ ꯀꯩꯗꯧꯔꯒꯦ? ꯍꯥꯏꯌꯣ ꯏꯃꯤ꯫ ꯅꯃꯥ ꯑꯩꯉꯣꯟꯗ ꯍꯥꯏ꯫ ꯀꯔꯤꯒꯤꯅꯣ ꯏꯆꯥꯅ ꯀꯞꯂꯤꯕꯗꯨꯕꯣ? ꯏꯃꯥ ꯂꯩꯔꯤꯕꯁꯤꯗꯤ꯫ ꯀꯅꯥꯅ ꯏꯆꯥꯗ ꯀꯔꯤ ꯍꯥꯏꯔꯛꯂꯤ? ꯍꯥꯏꯌꯣ ꯏꯃꯥꯗ꯫ ꯍꯛꯆꯥꯡ ꯉꯝꯗ꯭ꯔꯒꯅ ꯍꯧꯖꯤꯛꯃꯛ ꯍꯣꯁꯄꯤꯇꯥꯜ ꯆꯠꯁꯤ꯫ ꯀꯔꯤꯒꯤ ꯏꯆꯥꯅ ꯄꯨꯛꯅꯤꯡ ꯅꯨꯡꯁꯤꯒꯗꯧꯔꯤꯕꯅꯣ?" ꯃꯦꯂꯩꯁꯅꯥ ꯃꯃꯥꯗ ꯆꯪꯁꯤꯟꯗꯨꯅ ꯃꯃꯥꯕꯨ ꯆꯦꯠꯅ ꯀꯣꯟꯗꯨꯅ ꯄꯦꯟꯅ ꯍꯤꯛ ꯍꯤꯛ ꯂꯥꯎꯅ ꯃꯈꯣꯜ ꯊꯣꯛꯅ ꯊꯃꯣꯏ ꯀꯥꯏꯅ ꯀꯞꯄꯤ꯫ ꯃꯦꯝꯆꯥ ꯇꯧꯐꯝ ꯈꯪꯗꯅ ꯃꯆꯥꯒꯤ ꯅꯥꯡꯒꯜ ꯑꯗꯨꯗ ꯇꯞꯅ ꯇꯞꯅ ꯅꯥꯟꯊꯕꯤꯗꯨꯅ ꯂꯩꯔꯤ꯫ ꯃꯦꯂꯩꯁꯅꯥ ꯀꯞꯇꯨꯅ ꯍꯥꯏꯔꯤ, "ꯏꯃꯥ, ꯑꯩꯅ ꯅꯆꯥ ꯑꯩꯅ ꯁꯤꯈ꯭ꯔꯕꯗꯤ ꯅꯪ ꯀꯞꯀꯗ꯭ꯔꯥ, ꯏꯃꯥ? ꯅꯪꯁꯤ ꯌꯥꯝ ꯅꯨꯡꯁꯤꯌꯦ, ꯏꯃꯥ꯫ ꯂꯩꯃꯟ ꯆꯜꯂꯕꯤ, ꯑꯣꯛꯇꯕꯤ ꯃꯤꯡꯊꯣꯜ ꯐꯪꯂꯕꯤ, ꯃꯤꯌꯥꯝꯅ ꯍꯪꯒꯣꯏꯔꯕꯤ ꯑꯩꯒꯤ ꯏꯃꯥꯅꯤ ꯍꯥꯏꯅ ꯉꯁꯤ ꯐꯥꯎꯕ ꯏꯃꯥꯅ ꯅꯆꯥ ꯑꯩꯒꯤꯗꯃꯛ ꯂꯦꯞꯄꯤꯕꯁꯦ, ꯏꯃꯥ, ꯑꯩꯁꯦ, ꯅꯆꯥ ꯑꯩꯁꯦ ꯄꯣꯛꯄꯒꯤ ꯃꯍꯩ ꯌꯥꯜꯂꯦ ꯏꯃꯥ꯫ ꯏꯃꯥꯒꯤ ꯂꯃꯟꯗꯤ ꯃꯄꯣꯛ ꯑꯁꯤꯗ ꯁꯤꯡꯕ ꯉꯝꯒꯅꯤ ꯍꯥꯏꯅ ꯊꯥꯖꯗꯦ꯫ ꯅꯆꯥ ꯑꯩꯅ ꯊꯥꯖꯗꯤꯌꯦ ꯏꯃꯥ꯫ ꯑꯩ ꯍꯤꯡꯕꯁꯤ ꯌꯥꯝ ꯋꯥꯔꯦ꯫ ꯅꯆꯥ ꯁꯤꯔꯒꯦꯕ ꯏꯃꯥ, ꯑꯩꯕꯨ ꯑꯃꯨꯛ ꯍꯟꯅ ꯈꯥꯝꯂꯅꯨ꯫ ꯅꯆꯥꯕꯨ ꯊꯦꯝꯂꯅꯨ ꯏꯃꯥ꯫ ꯀꯔꯤꯒꯤ ꯏꯆꯥꯅ ꯁꯤꯗꯣꯏꯅꯣ? ꯃꯤꯌꯥꯝꯅ ꯇꯨꯀꯠꯆꯩ ꯍꯥꯏꯅ ꯏꯟꯊꯣꯛꯇꯨꯅ ꯊꯝꯂꯕꯁꯨ ꯅꯪꯁꯦ ꯏꯃꯥꯒꯤꯗꯤ ꯁꯅꯥꯅꯤ, ꯑꯇꯥꯡꯕ ꯃꯅꯤ꯫ ꯅꯪꯒꯤ ꯑꯁꯥꯗ, ꯏꯆꯥꯒꯤ ꯃꯪꯂꯥꯟꯗ ꯑꯩꯅ ꯑꯋꯥꯕ ꯀꯌꯥ ꯊꯦꯡꯅꯗꯨꯅ ꯂꯩꯔꯛꯄꯅꯤ꯫ ꯍꯥꯏꯌꯨ, ꯀꯔꯤꯒꯤꯅꯣ ꯉꯁꯤ ꯏꯆꯥꯅ ꯑꯁꯨꯛ ꯊꯃꯣꯏ ꯁꯣꯛꯂꯤꯕꯁꯤꯕꯨ? ꯍꯥꯏꯌꯨ ꯏꯃꯥꯗ꯫ ꯑꯁꯨꯝꯅ ꯃꯃꯥꯅ ꯃꯥꯕꯨ ꯊꯦꯝꯂꯛꯄ ꯑꯁꯤꯗ ꯃꯦꯂꯩꯁꯅꯥ ꯀꯞꯄꯗꯨꯗꯤ ꯈꯔ ꯇꯣꯛꯂꯦ꯫ ꯃꯕꯨꯛꯅꯤꯡ ꯑꯗꯨ ꯈꯔ ꯐꯥꯊꯖꯔꯦ ꯇꯁꯦꯡꯅ꯫ ꯃꯦꯂꯩꯁꯅꯥ ꯃꯃꯥꯒꯤ ꯃꯐꯝꯗ ꯋꯥꯔꯤꯗꯨ ꯍꯧꯕꯗꯒꯤ ꯂꯣꯏꯕ ꯐꯥꯎꯕ ꯂꯣꯏꯅ ꯍꯦꯛ ꯂꯤꯔꯝꯃꯤ꯫ ꯋꯥꯔꯤ ꯈꯨꯗꯤꯡ ꯂꯣꯏꯅ ꯇꯥꯔꯕꯒꯤ ꯇꯨꯡꯗ ꯃꯦꯝꯆꯥ ꯑꯗꯨ ꯌꯥꯝꯅ ꯅꯨꯡꯉꯥꯏꯇ꯭ꯔꯦ꯫ ꯃꯆꯥꯁꯤꯅ ꯍꯦꯟꯅ ꯊꯃꯣꯏ ꯀꯥꯏꯔꯝꯒꯗꯕꯗꯨꯕꯨ ꯈꯪꯏ꯫ ꯃꯤꯉꯣꯟꯗ ꯆꯠꯇꯨꯅ ꯉꯥꯡꯂꯨꯕ ꯌꯥꯕꯁꯨ ꯅꯠꯇ, ꯊꯃꯣꯏꯗ ꯑꯣꯝꯗꯨꯅ ꯆꯥꯛꯊꯣꯛꯄ ꯉꯝꯗꯕ ꯃꯩꯔꯤꯒꯨꯝ ꯂꯩꯔꯔꯦ꯫ ꯃꯦꯝꯆꯥ ꯇꯞꯅ ꯍꯥꯏꯔꯤ, "ꯁꯤ ꯏꯃꯥ ꯋꯥ ꯍꯥꯏꯒꯦ, ꯃꯗꯨꯒꯤꯗꯃꯛ ꯅꯪꯅ ꯅꯁꯥ ꯁꯣꯛꯄ ꯃꯈꯩ ꯀꯞꯀꯗꯕ ꯅꯠꯇꯦꯀꯣ ꯕꯦꯝꯃ꯫ ꯃꯤꯑꯣꯏꯕ ꯑꯩꯈꯣꯏꯁꯦ ꯋꯥꯈꯜꯁꯦ ꯅꯣꯔꯣꯛ ꯌꯧꯍꯟꯒꯦ ꯉꯝꯕ, ꯁ꯭ꯋꯔꯒ ꯀꯥꯍꯟꯒꯦ ꯉꯝꯕ ꯄꯣꯠꯁꯛ ꯑꯃꯅꯤ꯫ ꯉꯁꯤ ꯈꯟꯕ ꯋꯥꯈꯜ ꯑꯃ ꯍꯌꯦꯡ ꯈꯜꯂꯨ ꯌꯥꯕ ꯅꯠꯇꯦꯗꯣ꯫ ꯑꯗꯨꯅ ꯃꯃꯥꯗꯨꯅ ꯅꯪꯕꯨ ꯄꯥꯝꯗꯦ ꯍꯥꯏꯔꯕꯁꯨ ꯌꯦꯡꯉꯣꯏ, ꯅꯨꯄꯥꯗꯨꯅ ꯅꯪꯕꯨ ꯅꯨꯡꯁꯤ ꯍꯥꯏꯔꯤꯕꯅꯤꯅ ꯅꯪ ꯄꯨꯛꯆꯦꯜ ꯆꯥꯎꯊꯣꯛꯎ, ꯍꯟꯊꯒꯅꯨꯀꯣ꯫ ꯇꯥꯡꯅ ꯄꯣꯛꯄ ꯃꯤꯑꯣꯏ ꯃꯄꯣꯛꯅꯤ꯫ ꯑꯩꯒꯤ ꯃꯇꯝ ꯂꯥꯛꯇꯨꯅ ꯃꯇꯣꯝꯇ ꯂꯩꯔꯗꯧꯕꯅꯤ꯫ ꯑꯗꯨꯅ ꯉꯥꯏꯉꯝꯗꯅ ꯈꯥꯡꯉꯨꯊꯛꯇ ꯁꯤꯕ ꯍꯧꯅꯗꯦ꯫ ꯍꯥꯏꯅꯕ ꯑꯃ ꯂꯩ, ꯏꯁꯥꯅ ꯏꯁꯥꯒꯤ ꯊꯋꯥꯏ ꯊꯥꯔꯕꯗꯤ ꯃꯇꯤꯛ ꯆꯥꯗꯕ ꯃꯤꯁꯛꯅꯤ꯫ ꯁꯤꯔꯕꯁꯨ ꯆꯟꯅꯐꯝ ꯈꯪꯗꯕ ꯊꯋꯥꯏ ꯑꯣꯏꯗꯨꯅ ꯃꯤꯔꯝꯂꯦꯟ ꯂꯥꯏꯔꯝꯂꯦꯟꯒꯤ ꯂꯪꯗꯥꯏꯗ ꯀꯉꯥꯎꯅꯗꯨꯅ ꯂꯩ ꯍꯥꯏꯅ꯫ ꯁꯦ ꯁꯦ, ꯑꯍꯦꯟꯕ ꯋꯥꯈꯜ ꯈꯟꯒꯅꯨ꯫ ꯏꯃꯥ ꯆꯥꯛ ꯊꯣꯡꯅꯕ ꯇꯧꯒꯦ꯫ ꯅꯪ ꯄꯣꯊꯥꯎꯀꯣ꯫ ꯏꯃꯥ ꯍꯣꯔꯦꯟ ꯄꯥꯎ ꯑꯃ ꯇꯝꯒꯗꯕ ꯂꯩ, ꯆꯥꯛ ꯇꯣꯛꯂꯒ ꯇꯝꯂꯒꯦ꯫" ꯃꯦꯂꯩꯁꯅꯥ ꯃꯃꯥꯅ ꯑꯁꯨꯝꯅ ꯇꯝꯂꯕꯗ ꯉꯥꯏꯍꯥꯛ ꯑꯗꯨꯗꯤ ꯈꯔ ꯐꯔꯦ, ꯑꯗꯨꯅ ꯇꯨꯃꯤꯟꯅ ꯂꯩꯔꯦ꯫ ꯃꯥꯅ ꯇꯨꯃꯤꯟꯅ ꯂꯩꯔꯤꯉꯩ ꯑꯁꯤꯒꯤ ꯇꯥꯟꯖꯥ ꯆꯥꯅ ꯇꯝꯉꯥꯟꯕꯒꯤ ꯀꯣꯜ ꯂꯥꯛꯂꯤ꯫ ꯑꯗꯨꯕꯨ ꯃꯍꯥꯛ ꯎꯅ ꯎꯅ ꯄꯥꯏꯗ꯭ꯔꯦ꯫ ꯁꯥꯏꯂꯦꯟ ꯊꯝꯗꯨꯅ ꯅꯥꯀꯜ ꯑꯃꯗ ꯂꯩꯊꯣꯛꯇꯨꯅ ꯇꯨꯃꯤꯟꯅ ꯄꯣꯊꯥꯅꯕ ꯇꯧꯏ꯫ ꯁꯣꯝꯗꯁꯨ ꯉꯥꯏ, ꯏꯃꯨꯡ ꯑꯗꯨ ꯍꯥꯟꯅꯒꯨꯝꯗꯤ ꯑꯣꯏꯗ꯭ꯔꯦ꯫ ꯏꯁꯧ ꯂꯥꯡꯅꯕ, ꯈꯣꯜ ꯋꯥꯡꯅ ꯋꯥꯡꯅ ꯉꯥꯡꯅꯕꯅ ꯏꯃꯨꯡ ꯑꯁꯤꯒꯤ ꯅꯣꯡꯃ ꯅꯣꯡꯃꯒꯤ ꯑꯍꯣꯡꯕ ꯑꯆꯧꯕ ꯑꯃꯗꯤ ꯑꯣꯏꯔꯝꯃꯤ, ꯇꯁꯦꯡꯅ ꯍꯥꯏꯔꯒꯗꯤ꯫ ꯃꯦꯂꯩ ꯁꯅꯥ ꯑꯗꯨꯗ ꯇꯧꯕ ꯀꯣꯜ ꯄꯥꯏꯔꯛꯇꯕꯒꯤ ꯁꯥꯎꯅ ꯂꯩꯔꯤꯉꯩ ꯑꯗꯨꯗ ꯃꯥꯙꯕꯤꯗꯨ ꯃꯆꯥꯒꯤ ꯀꯥ ꯑꯗꯨꯗ ꯑꯃꯨꯛ ꯂꯥꯛꯇꯨꯅ ꯋꯥ ꯈꯔ ꯑꯃꯨꯛ ꯍꯥꯏꯔꯔꯤ꯫ "ꯑꯇꯣꯝꯕ, ꯑꯩꯅ ꯄꯥꯝꯗ꯭ꯔꯦ ꯍꯥꯏꯔꯕꯁꯤꯗ ꯅꯪꯅ ꯑꯁꯨꯛ ꯃꯈꯥ ꯇꯥꯅ ꯇꯧꯔꯤꯕꯁꯤ ꯀꯔꯤꯒꯤꯅꯣ ꯍꯥ? ꯅꯆꯦꯗꯨꯁꯨ ꯑꯩꯅ ꯆꯩꯔꯝꯂꯕꯅꯤ꯫ ꯅꯨꯄꯤ ꯃꯆꯥꯗꯣ ꯍꯌꯦꯡꯗꯒꯤ ꯊꯕꯛ ꯌꯥꯎꯍꯟꯕ ꯌꯥꯔꯣꯏ꯫ ꯗꯨꯀꯥꯟ ꯑꯗꯨꯗ ꯑꯃꯨꯛ ꯍꯟꯅ ꯆꯪꯍꯟꯕ ꯑꯩꯅ ꯑꯊꯤꯡꯕ ꯊꯝꯂꯦ꯫ ꯑꯁꯨꯛ ꯌꯥꯝꯅ ꯋꯥꯈꯜ ꯇꯥꯗ꯭ꯔꯤꯕ ꯀꯔꯤꯒꯤꯅꯣ ꯅꯣꯏꯕꯣ?" ꯇꯝꯉꯥꯟꯕꯗꯣ ꯃꯃꯥꯒꯤ ꯋꯥꯗꯨꯕꯨ ꯇꯥꯔꯒ ꯃꯃꯥꯗ ꯐꯠ ꯌꯦꯡꯉꯤ, ꯑꯗꯨꯒ, "ꯀꯔꯤꯅꯣ ꯏꯃꯥꯅ ꯇꯧꯔꯤꯕꯁꯤꯅ? ꯏꯃꯥꯕꯨ ꯀꯣꯛ ꯌꯥꯎꯗ꯭ꯔꯕ꯭ꯔꯣ? ꯋꯥꯈꯜꯗꯣ ꯈꯟꯊꯕ ꯉꯝꯗ꯭ꯔꯕ꯭ꯔꯣ? ꯑꯍꯜ ꯑꯣꯏꯔꯛꯄꯒꯤ ꯁꯣꯁꯥꯏꯇꯤꯁꯤꯗ ꯅꯣꯡꯃ ꯀꯥꯡꯗꯅ ꯊꯣꯛꯂꯤꯕ women harassment, rape case, murder ꯑꯃꯠꯇ ꯅꯩꯅꯗ꯭ꯔꯕ꯭ꯔꯣ? ꯑꯋꯥꯕ ꯇꯥꯔꯕ ꯅꯨꯄꯤ ꯑꯃꯕꯨ ꯑꯩꯅ ꯀꯟꯒꯦ, ꯑꯅꯧꯕ ꯃꯌꯣꯜ ꯆꯣꯡꯗꯨꯅ ꯄꯨꯟꯅ ꯍꯔꯥꯎ ꯍꯔꯥꯎ ꯂꯩꯃꯤꯟꯅꯖꯒꯦ ꯍꯥꯏꯕꯗ ꯏꯃꯥꯅ ꯑꯁꯨꯛ ꯌꯥꯝ ꯌꯥꯅꯤꯡꯗ꯭ꯔꯤꯕꯁꯤ ꯀꯩꯒꯤꯅꯣ ꯍꯥꯏꯌꯨ ꯏꯃꯥ?" "ꯑꯇꯣꯝꯕ, ꯋꯥꯔꯤꯗ ꯐꯤꯂꯝꯗ ꯌꯥꯕꯒꯤ ꯋꯥꯅꯤ, ꯑꯗꯨꯕꯨ ꯉꯁꯤꯒꯤ ꯇꯥꯏꯕꯪ ꯑꯁꯤꯗꯗꯤ ꯌꯥꯔꯣꯏ, ꯈꯪꯂꯕ꯭ꯔꯥ? ꯏꯃꯥ ꯄꯨꯝꯅꯃꯛ ꯈꯪꯉꯦ, ꯎꯏꯌꯦ, ꯁꯣꯁꯥꯏꯇꯤ ꯑꯁꯤꯒꯤ ꯅꯣꯡꯃ ꯀꯥꯡꯗꯅ ꯊꯣꯛꯂꯤꯕ ꯏꯁꯨ ꯑꯁꯤ꯫ ꯑꯗꯨꯕꯨ ꯑꯩ ꯑꯦꯛꯁꯦꯞ ꯇꯧꯕ ꯉꯝꯂꯣꯏ꯫ ꯄꯨꯛꯆꯦꯜ ꯄꯤꯛꯄ ꯏꯁꯥꯒꯤꯗ ꯈꯟꯕꯤꯅꯤ ꯍꯥꯏꯒꯦꯁꯨ ꯍꯥꯏꯈꯤꯁꯅꯨ꯫ ꯑꯩ ꯃꯤꯌꯥꯝꯅ ꯀꯔꯤ ꯍꯥꯏꯅꯈꯤꯅꯤ ꯍꯥꯏꯕ ꯑꯩ ꯅꯥꯆꯨꯡꯗꯦ꯫ ꯑꯩꯒꯤ ꯏꯃꯨꯡ, ꯑꯩꯒꯤ ꯐꯦꯃꯤꯂꯤ ꯐꯔꯒ ꯂꯣꯏꯔꯦ꯫ ꯑꯗꯨꯒ ꯅꯪꯁꯨ ꯑꯃꯨꯛ ꯍꯟꯅ ꯅꯨꯄꯤ ꯃꯆꯥꯗꯨꯒ ꯄꯥꯎ ꯐꯥꯎꯅꯕ ꯌꯥꯔꯣꯏ꯫" ꯇꯝꯉꯥꯟꯕꯗꯨ ꯍꯟꯗꯛꯇꯤ ꯈꯣꯜ ꯋꯥꯡꯅ ꯈꯨꯝꯃꯤ꯫ "ꯏꯃꯥꯅ ꯍꯥꯏꯔꯒ ꯑꯩꯅ ꯍꯦꯛꯇ ꯏꯟꯗꯧꯕ ꯅꯠꯇꯦ꯫ ꯑꯩꯒꯤ ꯔꯥꯏꯠ, ꯑꯩꯅ ꯑꯄꯥꯝꯕ ꯅꯨꯄꯤ ꯂꯧꯒꯅꯤ꯫ ꯑꯣꯏꯅꯤꯡꯕ ꯅꯨꯄꯤ ꯑꯣꯏꯁꯅꯨ, ꯑꯩ ꯄꯨꯝꯅꯃꯛ ꯊꯦꯡꯅꯒꯅꯤ꯫" ꯃꯥꯙꯕꯤ ꯃꯃꯤꯠ ꯑꯅꯤ ꯁꯨꯛꯅ ꯃꯆꯥꯗ ꯌꯦꯡꯉꯤ, ꯑꯗꯨꯒ ꯅꯣꯛꯀ꯭ꯔꯦꯝꯅꯗꯨꯅ, "ꯑꯣ, ꯊꯧꯅꯥ ꯌꯥꯝꯅ ꯂꯩꯕꯒꯤ ꯋꯥꯅꯤꯅꯦ꯫ ꯍꯦꯔꯣ ꯑꯣꯏꯔꯤꯕ꯭ꯔꯣ ꯏꯆꯥꯒꯤꯁꯦ? ꯑꯩꯅ ꯅꯪꯕꯨ ꯃꯤ ꯑꯣꯏꯅꯕ ꯁꯦꯝꯂꯤꯕꯁꯦ ꯑꯁꯨꯝꯅ ꯊꯛꯁꯤ ꯈꯥꯁꯤ ꯂꯩꯇꯅ, ꯋꯤꯗꯥꯎꯠ ꯑꯦꯅꯤ ꯃꯦꯅꯔ ꯗꯤꯁꯤꯄ꯭ꯂꯤꯟꯗ ꯑꯩꯉꯣꯟꯗ ꯑꯣꯟꯁꯤꯟꯗꯨꯅ ꯆꯩꯅꯕ꯭ꯔꯥ? ꯍꯥ? ꯌꯦꯡꯕ ꯇꯥꯏ ꯅꯪ ꯑꯩꯅ ꯉꯝꯕ꯭ꯔꯥ, ꯅꯪꯅ ꯉꯝꯕ꯭ꯔꯥ ꯍꯥꯏꯅ꯫ ꯑꯗꯨꯕꯨ ꯑꯇꯣꯝꯕ, ꯌꯦꯡꯉꯣ, ꯑꯩꯗꯤ ꯑꯩꯅ ꯍꯥꯏꯕ ꯋꯥ ꯇꯥꯗ꯭ꯔꯕ ꯏꯁꯥ ꯏꯇꯣꯝꯇ ꯁꯤꯖꯒꯅꯤ꯫ ꯑꯗꯨꯒ ꯑꯩ ꯍꯥꯠꯄꯒꯤ ꯏꯁꯥꯅ ꯁꯤꯕꯒꯤ ꯄꯥꯞ ꯅꯪꯅ ꯄꯨꯕ ꯑꯣꯏꯌꯨ꯫ ꯑꯩꯒꯤ ꯑꯁꯤꯕ ꯍꯛꯆꯥꯡ ꯑꯗꯨꯗ ꯂꯩ ꯃꯅꯥ ꯑꯃꯠꯇ ꯑꯣꯏꯔꯕꯁꯨ ꯅꯪ ꯀꯜꯂꯛꯄ ꯌꯥꯔꯣꯏ꯫" ꯑꯁꯤ ꯍꯥꯏꯗꯨꯅ ꯁꯥꯎꯅ ꯒꯝ ꯒꯝ ꯊꯣꯛꯈꯤ꯫ ꯇꯣꯉꯥꯟꯕ ꯇꯧꯐꯝ ꯈꯪꯗꯅ ꯇꯨꯃꯤꯟꯅ ꯂꯩꯍꯧꯏ ꯀꯥ ꯑꯗꯨꯗ꯫ ꯀꯣꯛ ꯑꯗꯨ ꯇꯁꯦꯡꯅ ꯄꯨꯕ ꯉꯝꯗ꯭ꯔꯦ ꯃꯍꯥꯛ꯫ ꯀꯔꯝꯕ ꯃꯥꯏꯀꯩꯗ ꯆꯠꯀꯗꯣꯏꯅꯣ ꯍꯥꯏꯅ ꯈꯜꯂꯤ꯫ ꯐꯅ ꯑꯣꯏꯗꯨꯅꯁꯨ ꯃꯍꯥꯛ ꯍꯧꯖꯤꯛ ꯐꯥꯎꯕ ꯅꯨꯄꯤ ꯃꯥꯒꯤꯗꯃꯛ ꯂꯦꯞꯄꯤ꯫ ꯑꯗꯨꯅ ꯃꯃꯥꯅ ꯃꯉꯣꯟꯗ ꯍꯥꯏꯔꯝꯕ ꯋꯥ ꯀꯌꯥꯗꯨ ꯅꯥꯆꯨꯡꯗꯅ ꯃꯦꯂꯩꯁꯅꯥꯗꯨꯗ ꯀꯣꯜꯗꯨ ꯍꯟꯖꯤꯟ ꯍꯟꯖꯤꯟ ꯇ꯭ꯔꯥꯏ ꯇꯧꯏ, ꯑꯗꯨꯕꯨ ꯔꯤꯁꯤꯞ ꯇꯧꯔꯛꯇ꯭ꯔꯦ꯫ ꯇꯧꯐꯝ ꯑꯃ ꯈꯪꯗ꯭ꯔꯦ꯫ ꯑꯁꯨꯝꯅ ꯎꯪꯗꯨꯅ ꯂꯩꯔꯤꯉꯩ ꯑꯗꯨꯗ ꯃꯆꯦ ꯂꯤꯂꯤꯅ ꯈꯣꯜ ꯋꯥꯡꯅ ꯄꯥꯈꯠꯅ ꯂꯥꯎꯔꯛꯄꯗꯨ ꯇꯥꯔꯛꯏ꯫ ꯃꯗꯨꯗ ꯀꯩꯗꯧꯕ ꯌꯥꯎꯔꯕꯅꯣ ꯍꯥꯏꯅ ꯈꯟꯗꯨꯅ ꯃꯍꯥꯛ ꯒꯝ ꯒꯝ ꯂꯥꯛꯂꯤ꯫ ꯑꯣꯟꯊꯣꯛꯄꯅꯤ꯫ ꯃꯃꯥ ꯏꯕꯦꯝꯃꯗꯨ ꯄꯣꯏꯖꯟ ꯊꯛꯇꯨꯅ ꯊꯋꯥꯏ ꯑꯗꯨ ꯊꯥꯅꯕ ꯍꯣꯠꯅꯔꯝꯃꯤ꯫ ꯃꯃꯥꯒꯤ ꯑꯗꯨꯒꯨꯝꯕ ꯐꯤꯕꯝ ꯑꯗꯨꯕꯨ ꯎꯕꯗ ꯅꯨꯡꯁꯥ ꯊꯤꯈ꯭ꯔꯦ꯫ ꯂꯤꯂꯤ ꯃꯧꯄꯥꯗ ꯌꯦꯡꯅ ꯄꯥꯈꯠꯅ ꯇꯅꯤꯛ ꯇꯅꯤꯛ, "ꯑꯇꯣꯝꯕ, ꯑꯇꯣꯝꯕ ꯂꯥꯛꯑꯣ, ꯈꯔ ꯊꯨꯅ ꯑꯝꯇ ꯍꯣꯁꯄꯤꯇꯥꯜꯗ ꯄꯨꯁꯦꯕ꯫ ꯏꯃꯥꯁꯦ ꯀꯩꯅꯣꯝ ꯇꯧꯈ꯭ꯔꯦ꯫ ꯑꯩꯅ ꯀꯧꯕ ꯇꯥꯈꯤꯗ꯭ꯔꯦ꯫ ꯏꯃꯥ, ꯏꯃꯥ!" ꯇꯝꯉꯥꯟꯕ ꯃꯃꯥꯕꯨ ꯐꯩꯅ ꯄꯝꯗꯨꯅ ꯌꯥꯝ ꯊꯨꯅ ꯁꯨꯃꯥꯡꯂꯣꯝꯗ ꯏꯃꯨꯡꯗꯒꯤ ꯄꯨꯊꯣꯔꯛꯏ꯫ ꯑꯗꯨꯒ ꯃꯆꯦꯗꯨꯒ ꯄꯨꯟꯅ ꯍꯣꯁꯄꯤꯇꯥꯜ ꯑꯗꯣꯝꯗ ꯋꯥꯈꯜ ꯇꯥꯗ꯭ꯔꯕ ꯃꯃꯥ ꯑꯗꯨꯕꯨ ꯄꯨꯗꯨꯅ ꯆꯠꯈꯤꯔꯝꯃꯤ꯫ ꯋꯥꯈꯜ ꯃꯌꯥꯝꯅ ꯆꯥꯛ ꯆꯥꯅꯤꯡꯕ ꯄꯣꯛꯇ꯭ꯔꯦ꯫ ꯑꯗꯨꯕꯨ ꯃꯃꯥꯅ ꯊꯦꯝꯗꯨꯅ ꯆꯥꯅꯤꯡꯗ꯭ꯔꯕꯁꯨ ꯈꯔ ꯆꯥꯔꯝꯃꯤ ꯃꯦꯂꯩꯁꯅꯥꯗꯨ ꯃꯦꯝꯆꯥ ꯇꯞꯅ꯫ ꯅꯨꯄꯥ ꯃꯆꯥꯗꯨꯗꯤ ꯀꯣꯜ ꯇꯧꯔꯛꯇ꯭ꯔꯕ꯭ꯔꯥ? ꯇꯨꯃꯤꯟꯅ ꯂꯩꯈ꯭ꯔꯕ꯭ꯔꯣ ꯃꯥꯁꯨ? "ꯂꯩꯇꯦ, ꯑꯩꯅ ꯄꯥꯏꯗ꯭ꯔꯦ ꯏꯃꯥ꯫ ꯀꯩꯗꯧꯅꯤ? ꯑꯣꯏꯔꯣꯏꯗꯕ ꯃꯌꯥꯝꯗ ꯅꯧꯅ ꯑꯁꯥ ꯊꯝꯗꯨꯅ ꯑꯩ ꯃꯥꯒ ꯄꯥꯎ ꯐꯥꯎꯅꯕ ꯄꯥꯝꯗ꯭ꯔꯦ꯫ ꯑꯩ ꯍꯥꯟꯅꯒꯨꯝ ꯏꯇꯣꯝꯇ ꯅꯨꯡꯉꯥꯏꯅ ꯂꯩꯔꯒꯦ ꯈꯜꯂꯤ꯫ ꯑꯗꯣ ꯏꯃꯥ, ꯀꯩꯒꯤꯅꯣ ꯏꯃꯥꯅ ꯄꯥꯎ ꯑꯃ ꯂꯩ ꯍꯥꯏꯕꯗꯨꯕꯨ ꯀꯩ ꯄꯥꯎꯅꯣ?" ꯃꯃꯥꯗꯨ ꯅꯣꯛꯃꯤ ꯅꯣꯛꯃꯤ ꯇꯧꯅ ꯀꯩꯁꯨ ꯈꯟꯗꯅ ꯍꯥꯏꯔꯛꯏ, "ꯍꯣ, ꯑꯇꯩ ꯅꯠꯇꯦꯗ꯫ ꯉꯁꯥꯏ ꯑꯗꯣ ꯃꯇꯝ ꯀꯨꯏꯔꯕꯒꯤ ꯇꯨꯡꯗ ꯌꯥꯝ ꯊꯥꯖꯗꯅ ꯑꯩꯈꯣꯏꯒꯤ ꯏꯇꯦꯡ ꯇꯧꯕꯤꯔꯝꯕ ꯏꯕꯨꯡꯉꯣ ꯄꯩꯁꯥ ꯄꯥꯏꯕ ꯍꯣꯏꯗꯣ ꯑꯉꯥꯡ ꯑꯗꯨ ꯄꯨꯗꯨꯅ ꯂꯥꯛꯂꯝꯃꯤ꯫ ꯅꯪꯕꯨ ꯎꯅꯒꯦ ꯍꯥꯏꯔꯝꯃꯤ꯫" ꯋꯥꯗꯨ ꯇꯥꯕꯗ ꯃꯦꯂꯩꯁꯅꯥ ꯃꯆꯥ ꯂꯥꯛꯂꯝꯃꯤ ꯍꯥꯏꯕ ꯈꯪꯉꯤ, ꯑꯗꯨꯅ ꯍꯔꯥꯎꯅ, "ꯑꯗꯨꯒ ꯀꯩꯒꯤꯅꯣ ꯏꯃꯥꯅ ꯑꯩꯉꯣꯟꯗ ꯍꯥꯏꯗ꯭ꯔꯤꯕ? ꯑꯩ ꯂꯥꯛꯄ ꯉꯥꯏꯍꯥꯛ ꯉꯥꯏꯔꯝꯃꯣ ꯍꯥꯏꯕ ꯌꯥꯗ꯭ꯔꯥ? ꯑꯩ ꯏꯆꯥꯗꯣ ꯃꯁꯛ ꯎꯅꯤꯡꯉꯤ, ꯏꯃꯥ꯫ ꯑꯉꯥꯡ ꯑꯗꯨ ꯆꯥꯎꯔꯕ꯭ꯔꯥ? ꯏꯃꯥ, ꯅꯪ ꯎꯍꯧꯕ ꯅꯠꯇ꯭ꯔꯣ? ꯀꯔꯝ ꯇꯧꯏ ꯑꯉꯥꯡꯗꯣ?" "ꯆꯥꯎꯏ, ꯌꯥꯝꯅ ꯅꯨꯡꯁꯤ꯫ ꯀꯩꯁꯨ ꯈꯜꯂꯨꯅꯨ ꯏꯕꯦꯝꯃ, ꯃꯣꯏꯒꯤ ꯅꯝꯕꯔ ꯄꯤꯔꯝꯕꯅꯤ, ꯄꯥꯎ ꯐꯥꯎꯅꯁꯤ ꯍꯥꯏꯔꯝꯃꯤ꯫ ꯅꯪꯅ ꯌꯨꯝꯗ ꯂꯩꯕ ꯀꯥꯟꯗ ꯂꯥꯛꯀꯦ ꯍꯥꯏꯔꯝꯃꯤ꯫" "ꯑꯗꯨꯗꯤ ꯏꯃꯥ, ꯍꯌꯦꯡ ꯂꯥꯛꯑꯣ ꯍꯥꯏꯁꯤ꯫ ꯑꯩ ꯏꯆꯥꯗꯨ ꯌꯥꯝ ꯎꯅꯤꯡꯉꯤ꯫ ꯀꯗꯥꯏ, ꯃꯣꯏꯒꯤ ꯅꯝꯕꯔꯗꯣ ꯄꯤꯔꯛꯑꯣ꯫ ꯑꯩ ꯃꯣꯏꯒ ꯋꯥꯔꯤ ꯁꯥꯒꯦ ꯏꯃꯥ꯫" "ꯉꯥꯏꯈꯣ, ꯉꯥꯏꯈꯣ꯫ ꯏꯃꯥ ꯊꯕꯛꯁꯦ ꯂꯣꯏꯁꯤꯟꯈꯤꯒꯦ, ꯑꯗꯨꯒ ꯄꯨꯟꯅꯅꯦ ꯏꯃꯥꯁꯨ ꯌꯥꯎꯅ ꯁꯥꯟꯅꯁꯤ꯫ ꯕꯦꯝꯃ, ꯆꯠꯂꯣ, ꯈꯨꯠ ꯍꯥꯝꯃꯨ, ꯉꯥꯏꯍꯥꯛ ꯂꯩꯔꯝꯃꯨ꯫" ꯃꯃꯥꯒꯤ ꯋꯥꯗꯨꯒꯤ ꯃꯇꯨꯡ ꯏꯟꯅ ꯃꯦꯂꯩꯁꯅꯥꯗꯣ ꯔꯨꯝꯗ ꯂꯥꯛꯏ꯫ ꯑꯗꯨꯒ ꯌꯥꯝ ꯈꯧꯔꯥꯡꯅ ꯃꯃꯥꯗꯨꯅ ꯆꯪꯂꯛꯄ ꯅꯣꯛꯐꯦꯠ ꯅꯣꯛꯐꯦꯠ ꯇꯧꯅ ꯉꯥꯏꯗꯨꯅ ꯂꯩ꯫ ꯃꯆꯥ ꯎꯔꯅꯤ ꯍꯥꯏꯅ ꯌꯥꯝ ꯅꯨꯡꯉꯥꯏꯕ ꯑꯃ ꯄꯣꯛꯆꯩ ꯃꯁꯥꯗꯨꯗ꯫ ꯉꯁꯤꯗꯤ ꯃꯍꯥꯛ ꯑꯗꯨ ꯌꯥꯝꯅ ꯍꯔꯥꯎꯏ꯫ ꯃꯃꯥ ꯋꯥꯈꯜ ꯂꯩꯕꯤꯅ ꯑꯁꯨꯝꯅ ꯇꯧꯒꯅꯤ ꯍꯥꯏꯕꯗꯤ ꯈꯟꯗꯦ꯫ ꯉꯥꯏꯍꯥꯛ ꯃꯆꯤꯟꯗ ꯄꯉꯥꯡ ꯉꯥꯡꯂꯕꯁꯨ ꯍꯥꯏꯅ ꯈꯜꯂꯤ꯫ ꯑꯗꯨꯕꯨ ꯃꯆꯦꯅ ꯂꯥꯎꯗꯨꯅ ꯃꯥꯕꯨ ꯀꯧꯔꯛꯄꯗꯨꯗ ꯇꯝꯉꯥꯟꯕꯗꯨ ꯂꯥꯛꯄꯅꯤ꯫ ꯑꯗꯨꯕꯨ ꯃꯃꯥ ꯃꯥꯙꯕꯤ ꯌꯥꯝ ꯊꯥꯖꯗꯅ ꯄꯣꯏꯖꯟ ꯊꯛꯇꯨꯅ ꯂꯩꯔꯝꯃꯤ꯫ ꯑꯗꯨꯕꯨ ꯃꯥꯅ ꯀꯟꯅ ꯍꯣꯠꯅꯗꯨꯅ ꯍꯣꯁꯄꯤꯇꯥꯜ ꯄꯨꯔꯛꯇꯨꯅ ꯎꯆꯤꯟ ꯅꯥꯆꯤꯟ ꯊꯣꯏꯗꯣꯛꯄ ꯑꯃ ꯇꯧꯗ꯭ꯔꯦ, ꯂꯥꯏꯕꯛ ꯐꯕꯅ꯫ ꯑꯗꯨꯕꯨ ꯃꯃꯥꯗꯨ ꯃꯁꯥꯗꯨ ꯋꯥꯗꯨꯅ ꯕꯦꯗ ꯑꯗꯨꯗ ꯇꯥꯗꯨꯅ ꯂꯩꯔꯝꯃꯤ꯫ ꯃꯃꯥꯒꯤ ꯐꯤꯕꯝ ꯑꯗꯨꯕꯨ ꯎꯔꯒ ꯊꯃꯣꯏ ꯌꯥꯝꯅ ꯁꯣꯛꯊꯕ ꯑꯣꯏꯔꯦ꯫ ꯃꯃꯥꯕꯨꯗꯤ ꯊꯃꯣꯏ ꯁꯦꯡꯅ ꯅꯨꯡꯁꯤꯕ ꯑꯣꯏꯕꯅꯤꯅ꯫ ꯂꯤꯂꯤ ꯃꯧꯄ꯭ꯋꯥꯒꯤ ꯅꯨꯡꯉꯥꯏꯇꯕꯗꯨꯕꯨ ꯎꯔꯒ, "ꯀꯩꯁꯨ ꯈꯜꯂꯨꯅꯨ, ꯏꯃꯥ ꯀꯩꯁꯨ ꯇꯧꯔꯣꯏ꯫ ꯅꯪꯅ ꯎꯪꯗꯨꯅ ꯂꯩꯕꯁꯦ ꯏꯆꯦ ꯌꯥꯝ ꯅꯨꯡꯉꯥꯏꯇꯦ꯫ ꯅꯣꯡꯃꯇ ꯑꯁꯤꯒꯨꯝꯕ ꯏꯄ꯭ꯋꯥꯒꯤ ꯑꯋꯥꯕ ꯁꯛꯐꯝ ꯑꯁꯦ ꯑꯩ ꯑꯃꯨꯛ ꯐꯥꯎꯕ ꯎꯗ꯭ꯔꯤ꯫ ꯑꯗꯨꯅ ꯇꯧꯅꯨ꯫" ꯔꯨꯝꯒꯤ ꯃꯃꯥꯡꯗ ꯐꯝꯂꯝꯕꯅꯤ꯫ ꯁꯣꯐꯥ ꯑꯃ ꯊꯥꯔꯤꯕꯗꯨꯗ ꯇꯝꯉꯥꯟꯕ ꯑꯌꯦꯡꯕ ꯑꯃꯗ ꯆꯨꯝꯗ꯭ꯔꯤꯡ ꯌꯦꯡꯉꯤ꯫ ꯃꯆꯦꯅ ꯍꯥꯏꯔꯤꯕ ꯈꯨꯗꯤꯡ ꯑꯗꯨꯕꯨꯗꯤ ꯇꯥꯔꯝꯃꯤ, ꯑꯗꯨꯅ ꯇꯞꯅ ꯈꯨꯝꯃꯤ, "ꯏꯆꯦ, ꯑꯩꯅ ꯈꯜꯂꯤꯕ, ꯑꯩꯅ ꯂꯧꯔꯤꯕ ꯐꯤꯔꯦꯞ ꯑꯁꯤꯕꯨ ꯌꯥꯝ ꯀꯥꯏꯔꯕ꯭ꯔꯥ? ꯑꯩꯅ ꯅꯤꯡꯂꯤꯕꯁꯦ ꯌꯥꯝ ꯂꯥꯜꯂꯕ꯭ꯔꯥ, ꯏꯆꯦ? ꯑꯩ ꯑꯃꯅ ꯂꯩꯈꯥ ꯇꯥꯔꯕꯤ ꯅꯨꯄꯤ ꯑꯃ ꯅꯨꯡꯁꯤꯕ ꯌꯥꯝ ꯁꯣꯏꯔꯕ꯭ꯔꯥ? ꯁꯣꯏꯔꯦ ꯍꯥꯏꯔꯕꯁꯨ, ꯏꯆꯦ, ꯑꯩꯗꯤ ꯃꯥꯕꯨ ꯌꯥꯝꯅ ꯅꯨꯡꯁꯤ꯫ ꯑꯩ ꯃꯥ ꯂꯧꯒꯦ꯫ ꯄꯨꯟꯁꯤꯁꯦ ꯃꯥꯒ ꯆꯠꯀꯦ ꯍꯥꯏꯅ ꯈꯜꯂꯤ꯫ ꯑꯗꯨꯕꯨ ꯏꯃꯥꯅ ꯑꯩꯒꯤ ꯈꯣꯡꯐꯝ ꯑꯁꯦ ꯌꯥꯝ ꯂꯥꯟꯅ ꯎꯔꯦ꯫ ꯏꯃꯥꯅ ꯑꯁꯨꯝꯅ ꯇꯧꯕꯁꯦ ꯑꯩ ꯌꯥꯝ ꯅꯨꯡꯉꯥꯏꯇꯦ꯫ ꯏꯆꯦ, ꯑꯩꯅ ꯇꯧꯒꯗꯕꯁꯤꯕꯨ ꯀꯔꯤꯅꯣ? ꯃꯃꯥꯒꯤ ꯋꯥꯈꯜ, ꯃꯧꯄ꯭ꯋꯥꯅ ꯀꯔꯤ ꯄꯥꯝꯂꯤꯕ ꯑꯅꯤꯃꯛꯀꯤ ꯋꯥꯈꯜ ꯈꯪꯕ ꯃꯆꯦ ꯑꯣꯏꯔꯤꯕꯤꯗꯨ ꯀꯔꯤ ꯈꯨꯝꯒꯅꯤ ꯍꯥꯏꯅ ꯈꯪꯗ꯭ꯔꯦ꯫ ꯑꯗꯨꯕꯨ ꯇꯞꯅ ꯃꯧꯄ꯭ꯋꯥꯒꯤ ꯅꯨꯡꯉꯥꯏꯇꯕ ꯑꯗꯨꯕꯨꯗꯤ ꯌꯦꯡꯗꯨꯅ ꯇꯞꯅ ꯈꯨꯝꯃꯤ꯫ ꯀꯩꯁꯨ ꯈꯜꯂꯨꯅꯨ, ꯏꯃꯥꯅ ꯉꯥꯏꯍꯥꯛꯀꯤ ꯄꯦꯟꯖꯗ꯭ꯔꯗꯨꯅ ꯇꯧꯔꯤꯕ ꯑꯣꯏꯔꯤꯅꯤ꯫ ꯑꯩꯈꯣꯏ ꯏꯃꯥꯁꯨ ꯑꯗꯨꯛ ꯍꯥꯛꯅ ꯄꯨꯛꯆꯦꯜ ꯄꯤꯛꯄ ꯃꯤ ꯅꯠꯇꯕꯅꯤ꯫ ꯑꯇꯣꯝꯕ, ꯑꯩ ꯏꯃꯥꯕꯨ ꯊꯦꯝꯒꯦ꯫ ꯃꯤꯅ ꯏꯃꯥꯒꯤ ꯃꯥꯏꯟ ꯑꯗꯣ ꯗꯥꯏꯚꯔꯠ ꯇꯧꯈꯤꯕꯅꯤ꯫ ꯑꯩꯗꯤ ꯃꯦꯂꯩꯁꯅꯥꯗꯣ ꯑꯣꯟꯊꯣꯛꯅ ꯅꯨꯡꯁꯤꯖꯈ꯭ꯔꯦ ꯇꯧꯔꯤꯁꯦ꯫ ꯀꯩꯁꯨ ꯀꯥꯏꯗꯦꯅ, ꯃꯥ ꯌꯥꯝ ꯐꯠꯇꯕ ꯃꯤ ꯅꯠꯇꯦ꯫ ꯈꯣꯡꯐꯝ ꯑꯃꯨꯛ ꯁꯣꯏꯕꯒꯤ ꯋꯥꯅꯤ꯫ ꯅꯪ ꯍꯦꯟꯅ ꯈꯜꯂꯨꯅꯨ꯫ ꯑꯩ ꯁꯣꯏꯗꯅ ꯏꯃꯥꯕꯨ ꯌꯥꯅꯕ ꯊꯦꯝꯒꯦ꯫ ꯃꯁꯥꯁꯦ ꯈꯔ ꯀꯜꯂꯛꯈꯤꯁꯅꯨ, ꯑꯩ ꯍꯥꯏꯒꯦ꯫ ꯑꯗꯣ ꯃꯥꯅꯗꯤ ꯑꯩꯕꯨ ꯋꯥꯔꯧꯗꯨꯅ ꯑꯩꯅ ꯇꯧꯕ ꯀꯣꯜ ꯄꯥꯏꯔꯛꯈꯤꯗ꯭ꯔꯦ꯫ ꯏꯆꯦ, ꯃꯥ ꯑꯩꯉꯣꯟꯗ ꯋꯥꯔꯧꯈ꯭ꯔꯦ꯫ ꯑꯩ ꯀꯔꯝ ꯇꯧꯅꯤ? ꯃꯤꯁꯑꯟꯗꯔꯁ꯭ꯇꯦꯟꯗꯤꯡꯅ ꯃꯔꯝ ꯑꯣꯏꯔꯒ ꯄꯥꯎ ꯐꯥꯎꯅꯗꯕ ꯇꯧꯒꯅꯨ꯫ ꯀꯝꯃꯨꯅꯤꯀꯦꯁꯟ ꯂꯩꯇ꯭ꯔꯕꯗꯤ ꯂꯩꯔꯝꯕ ꯃꯔꯤꯗꯣ ꯇꯞꯅ ꯇꯞꯅ ꯅꯣꯡꯃ ꯅꯣꯡꯃꯒꯤ ꯃꯥꯡꯂꯛꯀꯅꯤ, ꯃꯃꯤ ꯁꯥꯝꯈꯤꯅꯤ꯫ ꯑꯗꯨꯅ ꯌꯥꯔꯤꯕ ꯃꯈꯩ ꯄꯥꯎꯗꯤ ꯐꯥꯎꯅꯅꯕ ꯇꯧ꯫ ꯑꯩ ꯏꯃꯥꯗꯨ ꯊꯦꯝꯒꯦ ꯐꯖꯅ꯫ ꯃꯇꯝ ꯑꯗꯨꯗ ꯅꯔꯁ ꯅꯨꯄꯤ ꯑꯃ ꯊꯣꯔꯛꯇꯨꯅ ꯇꯞꯅ, "ꯃꯥꯙꯕꯤꯒꯤ ꯃꯤ ꯑꯣꯏꯕꯤꯗꯣꯏꯔꯥ? ꯌꯥꯔꯅꯤ, ꯃꯅꯨꯡꯗ ꯆꯪꯕ꯫ ꯄꯦꯁꯦꯟꯗꯣ ꯋꯥꯔꯤ ꯁꯥꯟꯅꯕ ꯌꯥꯔꯦ꯫ ꯃꯦꯝꯕꯔ ꯑꯃ ꯍꯥꯟꯅ ꯆꯪꯕꯤꯌꯨꯀꯣ꯫" ꯋꯥ ꯑꯗꯨꯕꯨ ꯇꯥꯔꯒ ꯃꯆꯦ ꯑꯗꯨ ꯃꯥ ꯆꯪꯂꯨꯈꯤꯒꯦ ꯍꯥꯏꯔꯝꯗꯨꯅ ꯆꯪꯈꯤ꯫ ꯇꯝꯉꯥꯟꯕꯗꯨꯗꯤ ꯃꯥꯒꯤ ꯊꯣꯛꯄ ꯋꯥꯈꯜ ꯑꯃꯗ ꯈꯟꯗꯨꯅ ꯇꯨꯃꯤꯟꯅ ꯂꯩꯍꯧꯏ꯫ ꯃꯃꯥꯒꯤꯕꯨ ꯈꯟꯒꯗ꯭ꯔꯥ, ꯅꯨꯡꯁꯤꯕꯤ ꯃꯥꯒꯤꯕꯨ ꯈꯟꯒꯗ꯭ꯔꯥ, ꯑꯋꯥꯕ ꯑꯃꯗꯤ ꯑꯣꯏꯔꯦ ꯇꯁꯦꯡꯅ꯫ ꯋꯥꯈꯜ ꯑꯗꯨ ꯈꯟꯅ ꯈꯟꯅ ꯅꯨꯄꯤ ꯃꯉꯣꯟꯗ ꯀꯣꯜ ꯑꯗꯨ ꯇꯧꯏ, ꯑꯗꯨꯕꯨ ꯔꯤꯁꯤꯚ ꯇꯧꯔꯛꯇꯦ꯫ ꯃꯃꯥꯅ ꯊꯕꯛ ꯂꯣꯏꯔꯛꯄ, ꯃꯥꯒꯤ ꯃꯅꯥꯛꯇ ꯂꯥꯛꯄꯗꯨ ꯉꯥꯏꯕꯗ ꯑꯋꯥꯕ ꯑꯃꯗꯤ ꯑꯣꯏꯔꯝꯃꯤ ꯇꯁꯦꯡꯅ꯫ ꯀꯩꯁꯨ ꯀꯨꯏꯕ ꯃꯇꯝꯗꯤ ꯅꯠꯇꯦ, ꯑꯗꯨꯕꯨ ꯃꯁꯥꯗꯨ ꯌꯥꯝꯅ ꯂꯥꯡꯇꯛꯅꯕ ꯑꯣꯏꯔꯝꯃꯤ꯫ ꯍꯥꯏꯅ ꯍꯥꯏꯅ ꯃꯃꯥ ꯃꯦꯝꯆꯥ ꯊꯕꯛ ꯏꯪꯈꯥꯡ ꯂꯣꯏꯔꯒ ꯃꯆꯥꯒꯤ ꯃꯅꯥꯛꯇ ꯂꯥꯛꯏ꯫ ꯃꯃꯥ ꯂꯥꯛꯄꯗꯣ ꯈꯧꯔꯥꯡꯅ ꯉꯥꯏꯔꯤꯕꯤ ꯃꯦꯂꯩꯁꯅꯥꯗꯣ ꯇꯍꯥꯅ ꯍꯥꯏꯔꯛꯏ, "ꯑꯗꯨꯗꯤ ꯏꯃꯥ, ꯀꯣꯜ ꯇꯧꯔꯒꯦ ꯌꯥꯔꯕ꯭ꯔꯥ?" ꯃꯆꯥꯒꯤ ꯌꯥꯝꯅ ꯂꯥꯡꯇꯛꯅꯕꯗꯨꯕꯨ ꯎꯔꯒ ꯃꯦꯝꯆꯥ ꯅꯣꯛꯃꯤ ꯅꯣꯛꯃꯤ ꯇꯧꯅ, "ꯇꯧꯔꯣ ꯇꯧꯔꯣ, ꯊꯦꯡꯕꯁꯨ ꯅꯠꯇ꯭ꯔꯤ, ꯐꯣꯟ ꯄꯥꯏꯔꯛꯄ꯭ꯔꯥ ꯍꯦꯛ ꯌꯦꯡꯉꯣ, ꯑꯗꯨꯒ ꯍꯌꯦꯡꯗꯣ ꯂꯥꯛꯑꯣ ꯍꯥꯏꯒꯦꯁꯨ ꯍꯥꯏꯌꯨ꯫" ꯍꯣꯏ ꯍꯥꯏꯅ ꯅꯝꯕꯔ ꯑꯗꯨꯗ ꯀꯣꯜ ꯇꯧꯔꯝꯃꯤ꯫ ꯀꯣꯜ ꯑꯗꯨ ꯄꯥꯏꯗꯕ ꯇꯧꯔꯛꯇꯦ, ꯅꯨꯄꯤ ꯑꯗꯨꯅ ꯄꯥꯏꯔꯛꯏ꯫ ꯃꯦꯝꯆꯥꯅ ꯍꯥꯟꯅ ꯍꯥꯏꯔꯝꯃꯤ, "ꯕꯦꯝꯃ, ꯑꯩꯅꯤ, ꯅꯆꯦ ꯃꯦꯝꯆꯥꯅꯤ, ꯑꯉꯥꯡꯕꯨ ꯇꯨꯝꯈ꯭ꯔꯕ꯭ꯔꯣ?" ꯐꯣꯟ ꯑꯗꯨꯗꯒꯤ ꯅꯨꯄꯤꯗꯨꯅ ꯇꯞꯅ, "ꯇꯨꯝꯗ꯭ꯔꯤ, ꯇꯨꯝꯗ꯭ꯔꯤ, ꯃꯄꯥꯒ ꯁꯥꯟꯅꯔꯤ꯫ ꯁꯨꯝꯗꯧꯕꯅꯤ, ꯍꯌꯦꯡꯗꯣ ꯏꯆꯥꯅꯨꯄꯤꯁꯦ ꯊꯕꯛ ꯆꯠꯂꯣꯏ ꯍꯥꯏꯕ, ꯑꯗꯨꯗ ꯌꯥꯔꯗꯤ ꯑꯉꯥꯡ ꯑꯗꯨ ꯄꯨꯗꯨꯅ ꯑꯩꯈꯣꯏꯗ ꯉꯥꯏꯍꯥꯛ ꯂꯥꯛꯀꯦꯔꯥ ꯍꯥꯏꯔꯛꯄ ꯏꯆꯥꯅ꯫ ꯃꯥꯁꯨ ꯑꯉꯥꯡ ꯑꯗꯨ ꯎꯅꯤꯡꯕ꯫" ꯏꯐ ꯐꯗꯣꯛꯅ ꯐꯣꯟ ꯑꯗꯨꯗꯒꯤ ꯈꯨꯝꯃꯤ, "ꯍꯣꯏ, ꯌꯥꯏꯌꯦ, ꯂꯥꯛꯀꯦ, ꯉꯟꯅ ꯂꯥꯛꯀꯦ ꯍꯌꯦꯡꯗꯤ꯫ ꯏꯆꯦ, ꯑꯩꯈꯣꯏꯒꯤ ꯆꯥꯛꯇꯨꯝ ꯍꯥꯞꯄꯝꯃꯨ, ꯑꯩꯈꯣꯏ ꯏꯟꯁꯥꯡ ꯂꯩꯗꯨꯅ ꯂꯥꯛꯀꯦ꯫" "ꯍꯣꯏꯅꯦ, ꯑꯗꯨꯅꯁꯨ ꯐꯔꯅꯤ꯫ ꯍꯣꯏ, ꯍꯣꯏ, ꯑꯗꯨꯗꯤ ꯍꯌꯦꯡꯗꯤ ꯉꯟꯅ ꯂꯥꯛꯎꯀꯣ꯫ ꯐꯔꯦ, ꯐꯔꯦ, ꯊꯝꯃꯦ, ꯊꯝꯃꯦ꯫" ꯑꯁꯤ ꯍꯥꯏꯅ ꯐꯣꯟ ꯑꯗꯨ ꯊꯝꯃꯤ꯫ ꯐꯣꯟ ꯑꯗꯨꯅ ꯊꯝꯂꯕꯗ ꯃꯦꯂꯩꯁꯅꯥ ꯌꯥꯝꯅ ꯅꯨꯡꯉꯥꯏ, ꯃꯆꯥ ꯑꯗꯨꯒ ꯃꯤꯀꯨꯞ ꯑꯃꯠꯇ ꯑꯣꯏꯔꯕꯁꯨ ꯂꯩꯕ ꯐꯪꯂꯅꯤ ꯍꯥꯏꯅ ꯈꯜꯂꯨꯕꯗ꯫ "ꯑꯗꯨꯗꯤ ꯏꯃꯥ, ꯑꯩ ꯏꯆꯥꯗꯣ ꯍꯌꯦꯡꯗꯤ ꯄꯣꯒꯦꯀꯣ꯫ ꯑꯩꯅ ꯆꯥꯛꯀ ꯏꯟꯕꯤꯒꯦ꯫ ꯑꯩꯅ ꯉꯥꯏꯍꯥꯛ ꯁꯨꯝꯗꯨꯅ ꯅꯨꯡꯊꯤꯜꯗꯣ ꯑꯩꯈꯣꯏꯒꯤ ꯏꯃꯥ ꯏꯆꯥ ꯉꯥꯏꯍꯥꯛ ꯇꯨꯝꯃꯤꯟꯅꯕ ꯌꯥꯅꯤꯀꯣ? ꯃꯃꯥ ꯑꯌꯣꯛꯄꯤꯗꯨꯅ ꯁꯥꯎꯒꯗ꯭ꯔꯥ ꯈꯪꯗꯦ꯫ ꯏꯃꯥ, ꯑꯩꯗꯤ ꯏꯆꯥꯗꯣ ꯌꯥꯝ ꯅꯨꯡꯁꯤ꯫" "ꯇꯧꯔꯤꯁꯤ ꯌꯦꯡꯉꯨꯅꯦ꯫ ꯌꯥꯔꯦ, ꯑꯋꯥꯕ ꯋꯥꯈꯜ ꯈꯜꯂꯨꯅꯨ꯫ ꯍꯌꯦꯡꯗꯤ ꯅꯆꯥꯁꯨ ꯎꯗꯧꯔꯦꯗꯅ꯫ ꯃꯗꯨꯅꯅꯦ, ꯏꯕꯨꯡꯉꯣ ꯇꯝꯉꯥꯟꯕꯗꯨꯒ ꯋꯥꯔꯤ ꯁꯥꯎꯋꯣ꯫ ꯑꯗꯨꯋꯥꯏꯗ ꯅꯇꯣꯝꯇ ꯃꯪꯗꯨꯅ ꯂꯩꯒꯗꯕꯒꯤ ꯁꯔꯨꯛ꯫ ꯕꯦꯝꯃ, ꯏꯃꯥꯗꯤ ꯋꯥꯔꯦ, ꯇꯨꯝꯃꯒꯦ꯫ ꯅꯪꯁꯨ ꯄꯣꯊꯥꯔꯣ꯫ ꯍꯌꯦꯡꯗꯤ ꯌꯨꯝꯗ ꯃꯤ ꯂꯥꯛꯇꯣꯏꯅꯤ꯫ ꯑꯗꯨꯅ ꯁꯠ ꯁꯠ ꯍꯧꯒꯠꯅꯕ꯫ ꯊꯕꯛ ꯌꯥꯝꯃꯤ, ꯇꯥꯖꯣꯞ ꯇꯥꯖꯣꯞ ꯃꯆꯨ ꯇꯥꯗꯅ ꯇꯧꯕꯁꯨ ꯇꯟꯗ꯭ꯔꯥ ꯅꯪꯕꯣ?" "ꯌꯥꯔꯦ ꯏꯃꯥ, ꯑꯩ ꯂꯣꯏ ꯇꯧꯒꯦ꯫ ꯅꯪꯒꯤ ꯍꯧꯅꯕꯤ ꯇꯧꯔꯅꯨ, ꯇꯨꯝꯃꯨꯔꯣ꯫" ꯃꯦꯝꯆꯥ ꯑꯃꯨꯛꯇꯪ ꯅꯣꯛꯂꯝꯗꯨꯅ ꯃꯆꯥꯒꯤ ꯀꯥ ꯑꯗꯨꯗꯒꯤ ꯆꯠꯈꯤ꯫ ꯃꯦꯂꯩꯁꯅꯥ ꯋꯥꯈꯜ ꯑꯗꯨ ꯈꯔ ꯅꯨꯡꯉꯥꯏꯕꯒꯨꯝ ꯇꯧꯏ, ꯃꯆꯥ ꯎꯔꯅꯤ ꯍꯌꯦꯡꯗꯤ ꯍꯥꯏꯕꯒꯤ ꯃꯪꯂꯥꯟꯗ꯫ ꯑꯗꯨꯕꯨ ꯋꯥꯈꯜ ꯑꯗꯨꯅ ꯀꯣꯏꯅ ꯆꯠꯂꯨꯔꯕꯁꯨ ꯃꯤꯀꯨꯞ ꯑꯁꯤꯗ ꯈꯜꯂꯛꯏ ꯃꯍꯥꯛ ꯇꯝꯉꯥꯟꯕꯗꯨꯒꯤ ꯋꯥꯈꯜ ꯑꯗꯨ꯫ ꯃꯦꯂꯩꯁꯅꯥ ꯐꯣꯟ ꯑꯗꯨ ꯄ꯭ꯔꯞ ꯄ꯭ꯔꯞ ꯌꯦꯡꯉꯤ꯫ ꯕ꯭ꯂꯣꯛ ꯂꯤꯁ ꯑꯗꯨꯗ ꯅꯨꯄꯥ ꯃꯥꯅ ꯀꯣꯜ ꯇꯧꯔꯛꯄꯒꯤ ꯃꯌꯥꯝ ꯑꯃ ꯂꯩꯔꯝꯃꯤ꯫ ꯃꯗꯨ ꯎꯔꯒ ꯃꯍꯥꯛ ꯅꯨꯡꯉꯥꯏꯇꯕ ꯑꯃꯗꯤ ꯄꯣꯛꯆꯩ꯫ ꯑꯗꯨꯕꯨ ꯍꯟꯗꯨꯅ ꯀꯣꯜ ꯇꯧꯒꯦ ꯍꯥꯏꯕꯗꯤ ꯃꯥ ꯈꯟꯗ꯭ꯔꯤ꯫ ꯅꯥꯏꯇꯣꯝ ꯇꯥꯗꯨꯅ ꯃꯌꯥꯝ ꯑꯁꯤꯗꯒꯤ ꯇꯣꯉꯥꯟ ꯇꯥꯗꯨꯅ ꯃꯇꯣꯝꯇ ꯍꯤꯡꯂꯒꯦ ꯍꯥꯏꯅ ꯈꯜꯂꯤ꯫ ꯑꯗꯨꯕꯨ ꯃꯥꯅ ꯑꯁꯨꯝꯅ ꯐꯅ ꯈꯜꯂꯕꯁꯨ, ꯅꯨꯡꯁꯤꯕꯗ ꯉꯥꯎꯔꯕ ꯃꯤꯀꯨꯞ ꯑꯃꯠꯇ ꯂꯩꯇꯥꯖꯅ ꯂꯩꯕ ꯐꯪꯗ꯭ꯔꯕ ꯇꯣꯉꯥꯟꯕꯗꯨꯁꯨ ꯍꯟꯖꯤꯟꯅ ꯀꯣꯜ ꯂꯥꯛꯂꯤ꯫ ꯈꯨꯠꯇ ꯐꯣꯟ ꯄꯥꯏꯕꯅ ꯕ꯭ꯂꯣꯛ ꯂꯩꯔꯕꯁꯨ ꯎꯕꯅ ꯅꯨꯡꯉꯥꯏꯇ꯭ꯔꯦ꯫ ꯑꯗꯨꯅ ꯇꯠꯈ꯭ꯔꯕ ꯅꯝꯕꯔ ꯑꯗꯨꯗ ꯍꯟꯖꯤꯟꯅ ꯑꯃꯨꯛꯁꯨ ꯀꯣꯜ ꯇꯧꯔꯝꯃꯤ꯫ ꯁꯦꯀꯦꯟ ꯐꯥꯗꯦ, ꯅꯨꯄꯥ ꯑꯗꯨꯅ ꯔꯤꯁꯤꯞ ꯇꯧꯔꯗꯨꯅ ꯐꯣꯟ ꯑꯗꯨꯗꯒꯤ ꯍꯥꯏꯔꯛꯄ ꯋꯥ ꯅꯥꯀꯣꯡ ꯑꯗꯨꯗ ꯇꯥꯔꯛꯄ꯫ "ꯅꯪꯅ ꯇꯧꯔꯤꯁꯤ ꯀꯩꯅꯣ? ꯅꯪꯅ ꯈꯜꯂꯤꯁꯦ ꯆꯨꯝꯃꯤ ꯍꯥꯏꯅ ꯈꯟꯕ꯭ꯔꯣ? ꯅꯪꯅ ꯇꯧꯔꯤꯁꯦ ꯑꯩ ꯅꯨꯡꯉꯥꯏꯔꯝꯒꯅꯤ ꯍꯥꯏꯅ ꯈꯟꯕ꯭ꯔꯣ? ꯅꯪꯅ ꯑꯩꯒꯤ ꯋꯥ ꯇꯥꯗ꯭ꯔꯤꯕ ꯀꯩꯒꯤꯅꯣ? ꯑꯩꯒꯤ ꯋꯥ ꯍꯥꯏꯕꯒꯤ ꯃꯇꯝ ꯐꯥꯎꯕꯗꯤ ꯅꯪꯅ ꯄꯤꯕ ꯆꯨꯝꯕ꯭ꯔꯥ ꯍꯥꯏꯅ ꯑꯩꯅ ꯈꯟꯕꯅꯤ꯫" ꯃꯦꯂꯩꯁꯅꯥ ꯋꯥ ꯉꯥꯡꯅꯤꯡꯗꯦ꯫ ꯇꯁꯦꯡꯅ ꯃꯍꯥꯛ ꯀꯅꯥ ꯑꯃꯒꯤ ꯃꯐꯝꯗ ꯄꯦꯜꯂꯤ ꯄꯦꯟꯗꯦ ꯍꯥꯏꯔꯣꯏ ꯍꯥꯏꯅ ꯆꯞ ꯌꯨꯡꯅ ꯈꯟꯈ꯭ꯔꯦ꯫ ꯃꯤꯃꯥꯟꯅꯗ꯭ꯔꯕꯤ ꯃꯥꯗꯤ ꯅꯥꯏꯇꯣꯝ ꯍꯤꯡꯕ ꯄꯥꯝꯃꯤ꯫ ꯑꯗꯨꯅ ꯇꯞꯅ ꯃꯣꯃꯣꯟ ꯇꯧꯅ ꯄꯥꯎꯈꯨꯝ ꯄꯤꯔꯛꯏ꯫ ꯅꯨꯄꯥ ꯑꯗꯨꯅ ꯉꯥꯡꯂꯤꯕ ꯋꯥꯍꯩ ꯃꯌꯥꯝ ꯑꯗꯨꯕꯨꯗꯤ ꯇꯥꯔꯤꯕ ꯑꯣꯏꯕꯅ꯫ "ꯑꯩꯒꯤ ꯋꯥ ꯑꯣꯏꯒꯦꯔꯥ, ꯅꯪꯒꯤ ꯋꯥꯕꯨ ꯑꯣꯏꯒꯦꯔꯥ, ꯇꯥꯟꯅꯔꯒ ꯀꯩꯕꯨ ꯀꯥꯟꯅꯗꯣꯏꯅꯣ? ꯅꯪꯁꯨ ꯅꯇꯣꯝꯇ ꯅꯪꯒꯤ ꯐꯒꯗꯕꯗꯨꯕꯨ ꯌꯦꯡꯗꯨꯅ ꯐꯩ ꯍꯥꯏꯅ ꯈꯟꯕꯗꯣ ꯇꯧꯔꯣ꯫ ꯑꯩꯁꯨ ꯀꯅꯥ ꯑꯃꯒꯤ ꯃꯐꯝꯗ ꯌꯦꯠꯇꯅ ꯏꯪꯅ ꯆꯤꯛꯅ ꯂꯩꯔꯒꯦ꯫ ꯅꯈꯣꯏ ꯏꯃꯥꯅ ꯑꯩꯕꯨ ꯄꯥꯝꯗ꯭ꯔꯤꯕꯗꯣ ꯌꯥꯝꯅ ꯆꯨꯝꯃꯤ꯫ ꯃꯃꯥꯡꯊꯛ ꯍꯟꯖꯤꯟꯅ ꯑꯩꯅ ꯍꯥꯏꯗꯨꯅ ꯂꯥꯛꯄꯅꯤ꯫ ꯑꯩꯒꯨꯝꯕꯤ ꯑꯃꯗꯤ ꯃꯧ ꯑꯣꯏꯕꯗ ꯁꯥꯒꯩꯒꯤ ꯃꯇꯤꯛ ꯆꯥꯗꯦ꯫ ꯑꯩꯉꯣꯟꯗ ꯑꯁꯥ ꯇꯧꯒꯅꯨ ꯍꯥꯏꯅ꯫ ꯑꯗꯨꯅ ꯑꯩꯒꯤ ꯋꯥꯈꯜ ꯀꯥꯎꯊꯣꯛꯄꯤꯔꯣ꯫ ꯃꯇꯝ ꯈꯔ ꯑꯩꯅ ꯅꯉꯣꯟꯗ ꯌꯦꯠꯄꯗꯨꯒꯤꯗꯃꯛꯇꯤ ꯑꯩꯕꯨ ꯉꯥꯛꯄꯤꯌꯨ꯫ ꯑꯩ ꯁꯣꯏꯈ꯭ꯔꯦ꯫" "ꯀꯩꯅꯣ ꯃꯦꯂꯩ, ꯅꯪꯅ ꯉꯥꯡꯂꯤꯕꯗꯨꯕꯣ? ꯅꯪꯅ ꯉꯥꯡꯂꯤꯕꯗꯣ ꯅꯁꯥꯅ ꯚꯥꯞ ꯇꯥꯔꯤꯕ꯭ꯔꯣ? ꯅꯨꯡꯁꯤꯕꯕꯨ ꯐꯥꯒꯤ ꯐꯔꯥꯡꯒꯨꯝꯅ ꯃꯣꯏꯅ ꯌꯥꯗ꯭ꯔꯕꯁꯨ ꯑꯩ ꯅꯪꯒꯤꯗꯃꯛ ꯂꯦꯞꯄꯤꯗꯅ꯫ ꯑꯩ ꯀꯅꯥꯝꯇ ꯃꯋꯥ ꯂꯧꯗꯦ꯫ ꯅꯪ ꯍꯧꯖꯤꯛ ꯐꯤ ꯌꯣꯝꯃꯣ, ꯑꯩ ꯅꯪꯕꯨ ꯂꯧꯕ ꯂꯥꯛꯀꯦ ꯁꯅꯥ꯫" "ꯃꯇꯝꯁꯤ ꯊꯦꯡꯉꯤ, ꯇꯨꯝꯃꯨ꯫ ꯑꯩꯁꯨ ꯇꯨꯝꯅꯕ ꯇꯧꯔꯒꯦ꯫ ꯑꯩꯅ ꯍꯥꯏꯔꯤꯁꯦ ꯑꯩꯒꯤ ꯋꯥꯅꯤ꯫ ꯑꯩꯅ ꯌꯥꯝ ꯃꯨꯟꯅ ꯈꯜꯂꯕꯒꯤ ꯇꯨꯡꯗ ꯍꯥꯏꯔꯛꯄ ꯋꯥꯅꯤ꯫ ꯑꯩ ꯑꯃꯅ ꯅꯪ ꯅꯨꯡꯁꯤ ꯍꯥꯏꯗꯨꯅ ꯅꯪꯒꯤ ꯅꯀꯥꯗ ꯂꯩꯔꯒ ꯑꯩꯒꯤ ꯏꯈꯨꯠ ꯁꯥꯗꯕ, ꯃꯥꯏꯀꯩ ꯈꯨꯗꯤꯡꯗꯒꯤ ꯑꯩꯕꯨ ꯍꯩꯅꯗꯕꯒꯤ ꯃꯤꯠꯌꯦꯡ ꯌꯦꯡꯂꯛꯄꯗ ꯑꯩ ꯈꯥꯡꯕ ꯉꯝꯂꯣꯏ꯫ ꯑꯗꯨꯅ ꯑꯩꯅ ꯍꯥꯏꯔꯤꯁꯦ ꯑꯩꯒꯤ ꯋꯥꯅꯤ꯫ ꯑꯗꯨꯅ ꯇꯥꯕ ꯌꯥꯕ ꯋꯥ ꯉꯥꯡꯉꯨ, ꯑꯩ ꯇꯨꯝꯅꯕ ꯇꯧꯔꯒꯦ꯫" ꯁꯣꯝꯗ ꯀꯔꯤ ꯊꯣꯛꯂꯤ ꯍꯥꯏꯕꯗꯤ ꯈꯪꯕ ꯅꯠꯇꯦ꯫ ꯑꯗꯨꯅ ꯍꯥꯏꯔꯤꯕꯅꯤ ꯃꯦꯂꯩꯁꯅꯥ ꯃꯥꯗꯤ ꯇꯝꯉꯥꯟꯕꯗꯨꯗꯤ ꯊꯃꯣꯏꯗꯨ ꯄ꯭ꯔꯣꯛ ꯄ꯭ꯔꯣꯛ ꯆꯥꯛꯂꯦ꯫ ꯃꯥꯅ ꯂꯩꯔꯤꯕꯁꯤ ꯍꯣꯁꯄꯤꯇꯥꯜꯅꯤ ꯍꯥꯏꯕ ꯐꯥꯎꯕ ꯀꯥꯎꯔꯦ꯫ ꯑꯗꯨꯅ ꯈꯣꯜ ꯋꯥꯡꯅ, "ꯅꯪꯅ ꯈꯟꯕꯅ ꯆꯨꯝꯃꯤꯗꯤ ꯌꯥꯔꯣꯏ꯫ ꯅꯪꯒꯤꯗꯃꯛ ꯑꯩꯅ ꯂꯦꯞꯄꯒ ꯅꯪꯅ ꯇꯥꯏꯕꯪꯁꯤꯗ ꯀꯤꯔꯤꯕꯁꯤ ꯀꯅꯥꯅꯣ? ꯑꯗꯨ ꯑꯗꯥ ꯈꯪꯗꯦ꯫ ꯑꯩ ꯅꯪ ꯂꯧꯕ ꯂꯥꯛꯀꯦ, ꯂꯩꯔꯝꯃꯨ꯫" ꯑꯁꯤ ꯍꯥꯏꯅ ꯅꯨꯄꯤ ꯑꯁꯤꯒꯤ ꯋꯥ ꯇꯥꯗꯅ ꯐꯣꯟ ꯑꯗꯨ ꯀꯛꯂꯦ꯫ ꯑꯗꯨꯒ ꯌꯥꯝ ꯊꯨꯅ ꯆꯠꯅꯕ ꯇꯧꯏ꯫ ꯅꯨꯄꯤ ꯑꯗꯨꯗꯤ ꯇꯨꯃꯤꯟ ꯂꯩꯕ ꯌꯥꯗ꯭ꯔꯦ꯫ ꯑꯋꯣꯏꯒꯤ ꯑꯍꯤꯡ ꯑꯁꯤꯗ, ꯑꯊꯦꯡꯕ ꯃꯇꯝ ꯑꯁꯤꯗ ꯅꯨꯄꯥꯁꯤ ꯂꯥꯛꯂꯕꯗꯤ ꯍꯥꯏꯅ ꯅꯨꯡꯁꯥ ꯊꯤꯔꯝꯃꯤ꯫ ꯅꯨꯡꯁꯤꯕꯅ ꯃꯥꯡ ꯊꯥꯗꯨꯅ ꯃꯇꯝ ꯑꯁꯤ ꯀꯔꯥꯏ ꯌꯧꯔꯦ ꯍꯥꯏꯅ ꯈꯟꯗ, ꯑꯁꯣꯛꯄꯤ ꯃꯃꯥꯕꯨ ꯍꯟꯅ ꯌꯦꯡꯗꯅ ꯑꯊꯦꯡꯕꯗꯨꯗ ꯇꯝꯉꯥꯟꯕꯗꯨ ꯅꯨꯡꯁꯤꯠꯀꯤ ꯃꯃꯥꯡ ꯊꯥꯗꯨꯅ ꯒꯥꯔꯤ ꯊꯧꯗꯨꯅ ꯃꯦꯂꯩꯁꯅꯥ ꯍꯣꯏ ꯇꯝꯅ ꯂꯥꯛꯂꯤ꯫ ꯃꯦꯂꯩꯁꯅꯥꯗꯨꯁꯨ ꯋꯥꯈꯜ ꯑꯗꯨ ꯂꯩꯇꯥꯐꯝ ꯈꯪꯗ꯭ꯔꯦ꯫ ꯃꯥꯒꯤ ꯀꯥꯒꯤ ꯊꯣꯡꯅꯥꯎ ꯑꯗꯨ ꯍꯥꯡꯗꯨꯅ ꯌꯦꯡꯏ꯫ ꯏꯆꯤꯛ ꯆꯤꯛꯄ ꯑꯍꯤꯡ ꯑꯗꯨꯗ ꯊꯥꯕꯜ ꯃꯉꯥꯜꯅ ꯃꯐꯝ ꯈꯨꯗꯤꯡ ꯉꯥꯜꯂꯤ꯫ ꯃꯤꯆꯤꯛ ꯃꯤꯔꯥꯎꯈꯣꯜ ꯇꯥꯗ꯭ꯔꯦ ꯇꯁꯦꯡꯅ꯫ ꯃꯃꯥꯗꯨꯁꯨ ꯇꯨꯝꯊꯒꯦ ꯍꯥꯏꯅ ꯆꯠꯈꯤꯕꯒ ꯍꯦꯛ ꯍꯧꯗꯣꯛꯄꯁꯨ ꯅꯨꯡꯉꯥꯏꯇ꯫ ꯑꯍꯣꯏꯒꯤ ꯅꯨꯄꯥꯗꯨꯅ ꯑꯃꯨꯛ ꯂꯥꯛꯂꯕꯗꯤ ꯀꯝꯗꯧꯅꯤ? ꯃꯦꯂꯩꯁꯅꯥ ꯇꯞꯅ ꯄꯥꯈꯠꯅ ꯁꯣꯜꯂꯤ꯫ "ꯃꯁꯤꯕꯨ ꯑꯍꯣꯏꯒꯤ ꯂꯥꯛꯂꯒ ꯌꯨꯝꯗꯒ ꯆꯪꯂꯛꯂꯕꯗꯤ ꯀꯩꯅꯣ ꯑꯩꯅ ꯇꯧꯗꯣꯏꯁꯦ? ꯃꯤꯅ ꯎꯈ꯭ꯔꯒ ꯑꯩꯕꯨ ꯀꯔꯤꯅ ꯍꯥꯏꯅ ꯍꯥꯏꯅꯈꯤꯅꯤ? ꯑꯁ, ꯑꯩꯗꯤꯕꯀꯣ, ꯀꯩꯅꯣ ꯑꯩꯅ ꯇꯧꯗꯣꯏꯁꯤꯕꯣ?" ꯑꯁꯨꯝꯅ ꯂꯥꯡꯇꯛꯅꯗꯨꯅ ꯂꯩꯔꯤꯉꯩ ꯑꯗꯨꯗ ꯇꯝꯉꯥꯟꯕꯗꯨꯗꯤ ꯊꯣꯡꯒꯥꯜ ꯑꯗꯨꯗ ꯌꯧꯔꯛꯇꯨꯅ ꯅꯨꯄꯤ ꯃꯉꯣꯟꯗ ꯀꯣꯜ ꯇꯧꯔꯝꯃꯤ꯫ ꯀꯣꯜ ꯑꯗꯨ ꯂꯥꯛꯄꯗ ꯄꯥꯏꯗꯨꯅ ꯃꯦꯂꯩꯁꯅꯥꯅ, "ꯉꯥꯎꯔꯕꯣ? ꯀꯩꯅꯣ ꯅꯪꯅ ꯇꯧꯔꯤꯁꯦ? ꯍꯧꯖꯤꯛꯄꯨ ꯂꯥꯛꯅꯤ ꯂꯥꯛꯏꯁꯦ? ꯃꯤꯅ ꯎꯔꯒ ꯀꯩꯅꯣ ꯈꯟꯗꯣꯏꯁꯦ? ꯋꯥꯈꯜ ꯌꯥꯎꯗ꯭ꯔꯤꯕ ꯀꯩꯒꯤꯅꯣ?" "ꯑꯩꯅ ꯊꯣꯛꯂꯛꯑꯣ ꯍꯥꯏꯅ ꯐꯖꯅ ꯍꯥꯏꯔꯤꯉꯩꯁꯤꯗ ꯊꯣꯛꯂꯛꯑꯣ꯫ ꯃꯗꯨꯅ ꯑꯐꯕ ꯑꯣꯏꯅꯤ꯫ ꯅꯠꯇ꯭ꯔꯕꯗꯤ ꯑꯩꯅ ꯍꯧꯖꯤꯛ ꯌꯨꯝꯗ ꯆꯪꯂꯛꯂꯕꯗꯤ ꯀꯌꯥ ꯅꯥꯇꯩ ꯆꯥꯕ ꯑꯃ ꯑꯣꯏꯔꯣꯏ, ꯁꯅꯥ꯫" ꯃꯦꯂꯩꯁꯅꯥ ꯅꯨꯄꯥ ꯑꯁꯤꯕꯨꯗꯤ ꯑꯃꯨꯛꯁꯨ ꯊꯃꯣꯏ ꯁꯦꯡꯅ ꯅꯨꯡꯁꯤꯕ ꯑꯣꯏꯕꯅ ꯋꯥꯍꯩ ꯑꯃ ꯍꯥꯏꯔꯛꯄꯗ ꯍꯦꯛꯇꯣꯛꯄ ꯉꯝꯗꯦ ꯑꯃꯗꯤ ꯇꯁꯦꯡꯅ ꯌꯨꯝꯗ ꯆꯪꯂꯛꯂꯒ ꯀꯣꯏꯂꯥꯎ ꯂꯥꯎꯔꯛꯂꯕꯗꯤ ꯀꯌꯥ ꯅꯥꯇꯩ ꯆꯥꯔꯣꯏ꯫ ꯑꯗꯨꯅ ꯐꯤ ꯑꯃ ꯍꯥꯏꯐꯦꯠ ꯃꯀꯣꯛ ꯑꯗꯨ ꯀꯨꯞꯇꯨꯅ ꯃꯍꯥꯛ ꯊꯣꯡꯒꯥꯜ ꯑꯗꯣꯝꯗ ꯇꯐꯤꯡ ꯇꯐꯤꯡ ꯃꯤꯔꯛ ꯅꯥꯔꯛ ꯌꯦꯡꯂꯒ ꯊꯣꯛꯂꯛꯏ꯫ ꯀꯅꯥꯒꯨꯝꯕ ꯃꯤꯁꯛ ꯑꯃꯅ ꯎꯈ꯭ꯔꯕꯗꯤ ꯐꯖꯐꯝ ꯂꯩꯕ ꯅꯠꯇꯦꯗꯣ꯫ ꯇꯝꯉꯥꯟꯕ ꯃꯦꯂꯩꯁꯅꯥ ꯑꯗꯨꯅ ꯊꯣꯛꯂꯛꯄ ꯎꯔꯒ ꯅꯣꯛꯐꯦꯠ ꯇꯧꯏ꯫ ꯃꯦꯂꯩꯁꯅꯥꯗꯨ ꯅꯨꯄꯥ ꯑꯗꯨꯒꯤ ꯃꯅꯥꯛ ꯅꯛꯅ ꯂꯦꯞꯇꯨꯅ ꯃꯤꯠꯐꯝ ꯍꯣꯡꯗꯅ ꯅꯨꯄꯥꯗꯨꯗ ꯌꯦꯡꯏ꯫ ꯄꯥꯈꯪ ꯂꯩꯁꯥ ꯑꯅꯤꯗꯨ ꯉꯥꯏꯍꯥꯛꯇꯤ ꯃꯤꯠ ꯆꯥꯟꯅꯩ꯫ ꯇꯝꯉꯥꯟꯕ ꯍꯔꯥꯎꯏ꯫ ꯅꯨꯄꯤꯗꯨꯅ ꯊꯣꯛꯂꯛꯄꯗꯨꯗ ꯇꯞꯅ ꯍꯥꯏꯔꯛꯏ꯫ "ꯀꯩꯒꯤꯅꯣ ꯅꯪꯅ ꯑꯩꯕꯨ ꯊꯥꯗꯣꯛꯇꯨꯅ ꯆꯠꯅꯕ ꯍꯣꯠꯅꯔꯤꯕ? ꯑꯩꯅ ꯅꯪꯕꯨ ꯅꯨꯡꯁꯤ ꯍꯥꯏꯕꯁꯤ ꯐꯥꯒꯤꯔꯥ? ꯑꯩꯗꯤ ꯅꯪꯕꯨ ꯅꯨꯡꯁꯤ꯫ ꯅꯪꯕꯨ ꯑꯩ ꯀꯥꯏꯅꯕ ꯉꯝꯒꯗ꯭ꯔꯥ? ꯑꯩ ꯑꯃ ꯌꯥꯎꯗꯅ ꯅꯪ ꯍꯤꯡꯂꯒꯦ ꯍꯥꯏꯅ ꯈꯜꯂꯕ꯭ꯔꯥ?" ꯋꯥꯗꯨ ꯇꯥꯔꯒ ꯃꯦꯂꯩꯁꯅꯥ ꯅꯥꯀꯜ ꯑꯃꯗ ꯂꯩꯊꯣꯛꯇꯨꯅ ꯆꯨꯝꯗ꯭ꯔꯤꯡ ꯅꯤꯡꯉꯝꯗꯅ ꯈꯨꯝꯃꯤ꯫ "ꯄꯨꯟꯁꯤꯒꯤ ꯐꯝꯕꯥꯛꯇ ꯅꯥꯏꯇꯣꯝ ꯍꯤꯡꯕꯗ ꯀꯤꯗ꯭ꯔꯕꯤ ꯑꯩꯅꯤ꯫ ꯀꯅꯥ ꯑꯃ ꯀꯥꯏꯅꯕꯒꯤ ꯃꯩꯁꯥ ꯑꯩ ꯀꯤꯗ꯭ꯔꯦ꯫ ꯅꯥꯏꯇꯣꯝ ꯍꯤꯡꯗꯨꯅ ꯄꯨꯟꯁꯤꯁꯦ ꯏꯪꯅ ꯆꯤꯛꯅ ꯂꯩꯔꯒꯦ ꯍꯥꯏꯅ ꯈꯜꯂꯤ꯫ ꯋꯥꯗꯨꯅꯇ ꯂꯥꯛꯂꯕ ꯑꯩꯗꯤ ꯋꯥꯅ ꯋꯥꯅ ꯄꯨꯟꯁꯤꯁꯦ ꯑꯁꯨꯃꯛ ꯂꯣꯏꯔꯁꯅꯨ꯫ ꯑꯩ ꯀꯅꯥ ꯑꯃꯕꯨ ꯅꯨꯡꯁꯤꯕ ꯄꯥꯝꯗ꯭ꯔꯦ꯫ ꯃꯈꯣꯏꯅꯁꯨ ꯑꯩꯕꯨ ꯅꯨꯡꯁꯤꯔꯛꯄ ꯑꯩ ꯄꯥꯝꯗ꯭ꯔꯦ꯫" ꯃꯔꯧ ꯂꯩꯅ ꯈꯨꯝꯂꯤꯕ ꯄꯥꯎꯈꯨꯝ ꯑꯗꯨꯅ ꯇꯝꯉꯥꯟꯕꯗꯨꯗꯤ ꯇꯁꯦꯡꯅ ꯅꯨꯡꯉꯥꯏꯇꯦ꯫ ꯑꯗꯨꯅ ꯇꯞꯅ ꯃꯈꯥ ꯇꯥꯔꯛꯏ꯫ "ꯅꯪꯕꯨꯗꯤ ꯑꯩꯅ ꯊꯃꯣꯏ ꯁꯦꯡꯅ ꯅꯨꯡꯁꯤꯕꯅꯤ꯫ ꯎꯐꯨꯜꯂꯛꯇ ꯀꯦꯜꯂꯕꯁꯨ, ꯈꯣꯡꯅꯦꯠꯅꯐꯝ ꯑꯣꯏꯔꯁꯨ, ꯂꯩꯃꯥꯏꯗꯒꯤ ꯈꯨꯟꯒꯠꯇꯨꯅ ꯌꯦꯟꯗꯥꯏ ꯊꯛꯇ ꯍꯥꯞꯇꯨꯅ ꯑꯋꯥꯡꯕ ꯊꯛꯇ ꯊꯝꯒꯦ ꯍꯥꯏꯅ ꯈꯟꯕꯅꯤ꯫ ꯑꯩ ꯅꯪꯕꯨ ꯌꯥꯝ ꯅꯨꯡꯁꯤ ꯃꯦꯂꯩ꯫ ꯑꯩ ꯅꯪꯕꯨ ꯌꯥꯝ ꯅꯨꯡꯁꯤ ꯁꯅꯥ꯫ ꯑꯩ ꯅꯪꯕꯨ ꯊꯥꯗꯣꯛꯄ ꯉꯝꯂꯣꯏ꯫" ꯃꯦꯂꯩ ꯃꯄꯤꯗꯨ ꯇꯥꯔꯛꯂꯤ꯫ ꯍꯧꯅꯔꯨꯕ ꯂꯩꯇꯅ ꯋꯥꯍꯩ ꯈꯨꯗꯤꯡ ꯑꯆꯥꯛꯄ ꯃꯩꯔꯤꯗ ꯍꯦꯟꯅ ꯆꯥꯛꯅꯕ ꯍꯣꯠꯅꯔꯛꯄꯒ ꯆꯞ ꯃꯥꯟꯅꯔꯦ꯫ ꯑꯗꯨꯅ ꯇꯞꯅ ꯈꯨꯝꯃꯤ꯫ "ꯃꯇꯝꯁꯦ ꯌꯥꯝꯅ ꯊꯦꯡꯂꯦ꯫ ꯃꯤꯅ ꯎꯔꯒ ꯐꯖꯕ ꯍꯧꯅꯗꯦ꯫ ꯃꯤꯡꯆꯠ ꯊꯤꯗꯨꯅ ꯂꯩꯔꯕ ꯑꯩꯒꯤ ꯄꯨꯟꯁꯤꯗ ꯑꯃꯨꯛ ꯍꯦꯟꯅ ꯊꯤꯅꯕ ꯍꯣꯠꯅꯔꯅꯨ꯫ ꯑꯩꯒꯤ ꯋꯥꯈꯜ ꯀꯥꯎꯊꯣꯛꯄꯤꯌꯨ꯫ ꯏꯃꯥꯅ ꯄꯥꯝꯖꯕ ꯃꯃꯧ ꯑꯃ ꯊꯤꯗꯨꯅ ꯄꯨꯟꯁꯤ ꯑꯗꯣ ꯌꯥꯝ ꯅꯨꯡꯉꯥꯏꯅ ꯂꯩꯕ ꯑꯣꯏꯕꯤꯌꯨ꯫ ꯑꯗꯨꯒ ꯏꯆꯦꯗ ꯑꯩ ꯗꯨꯀꯥꯟ ꯑꯗꯨꯗ ꯑꯃꯨꯛ ꯍꯟꯅ ꯂꯥꯛꯂꯔꯣꯏ ꯍꯥꯏꯅꯁꯨ ꯈꯔ ꯇꯝꯕꯤꯌꯨ꯫ ꯑꯩꯒꯤ ꯃꯥꯏꯀꯩ ꯑꯃꯨꯛ ꯍꯟꯅ ꯌꯦꯡꯂꯛꯂꯅꯨ꯫" ꯑꯁꯤ ꯍꯥꯏꯔꯝꯗꯨꯅ ꯆꯪꯈꯤꯅꯕ ꯍꯥꯏꯅ ꯃꯦꯂꯩꯁꯅꯥ ꯇꯧꯏ꯫ ꯑꯗꯨꯕꯨ ꯃꯥꯒꯤ ꯈꯨꯗꯥꯡ ꯑꯗꯨ ꯇꯥꯞ ꯂꯥꯎꯅ ꯅꯨꯄꯥ ꯑꯗꯨꯅ ꯐꯥꯔꯛꯇꯨꯅ, "ꯑꯩꯒꯤ ꯋꯥ ꯇꯥꯔꯣꯏ ꯍꯥꯏꯅ ꯈꯜꯂꯕ꯭ꯔꯥ ꯁꯅꯥ? ꯑꯩꯒꯤ ꯂꯦꯞꯂꯤꯕ ꯐꯤꯔꯦꯞ ꯑꯁꯦ ꯅꯪꯅ ꯂꯦꯝꯅ ꯇꯥꯍꯟꯒꯦ ꯍꯣꯠꯅꯔꯤꯕ ꯀꯩꯒꯤꯅꯣ? ꯑꯩꯕꯨ ꯅꯨꯡꯁꯤ ꯍꯥꯏꯈꯤꯕꯗꯣ ꯄꯨꯝꯅꯃꯛ ꯑꯔꯦꯝꯕ ꯑꯣꯏꯔꯤꯗ꯭ꯔꯥ? ꯑꯩꯗꯤ ꯅꯪꯒꯤꯗꯃꯛ ꯂꯦꯞꯄꯤ꯫ ꯁꯃꯥꯖ ꯑꯁꯤꯅ, ꯂꯩꯀꯥꯏꯅ ꯍꯥꯏꯅꯤꯡꯕ ꯍꯥꯏꯔꯁꯨ, ꯄꯨꯝꯅꯃꯛ ꯊꯦꯡꯅꯗꯨꯅ ꯑꯩꯈꯣꯏꯅꯤ ꯅꯨꯡꯁꯤ ꯄꯟꯊꯨꯡ ꯌꯧꯁꯤ ꯍꯥꯏꯗꯅ꯫" ꯐꯥꯔꯤꯕ ꯈꯨꯗꯥꯡ ꯑꯗꯨ ꯐꯠ ꯀꯟꯊꯣꯛꯇꯨꯅ ꯃꯦꯂꯩꯁꯅꯥ ꯅꯨꯄꯥꯗꯨꯗ ꯃꯨꯟꯅ ꯌꯦꯡꯅ ꯃꯈꯥ ꯇꯥꯔꯛꯏ꯫ "ꯅꯪ ꯑꯩ ꯈꯛꯇꯅ ꯉꯁꯤꯒꯤ ꯇꯥꯏꯕꯪ ꯑꯁꯤꯗ ꯍꯤꯡꯕ ꯅꯠꯇꯦ꯫ ꯏꯖꯠ ꯍꯥꯏꯕ ꯑꯃꯁꯨ ꯂꯩ꯫ ꯃꯤꯑꯣꯏꯕ ꯑꯩꯈꯣꯏꯅ ꯍꯤꯡꯂꯤꯕꯁꯦ ꯏꯖꯠ ꯑꯃꯗꯅꯤ꯫ ꯏꯃꯥꯍꯣꯏꯅ ꯍꯥꯏꯕꯗꯨꯗ ꯍꯔꯥꯎ ꯍꯔꯥꯎ ꯌꯥꯕꯤꯌꯨ꯫ ꯑꯩꯗꯤ ꯂꯦꯞꯈ꯭ꯔꯦ꯫ ꯀꯅꯥ ꯑꯃꯒꯤ ꯃꯐꯝꯗ ꯌꯦꯠꯂꯣꯏ ꯍꯥꯏꯅ ꯑꯩ ꯆꯪꯂꯒꯦ꯫ ꯑꯗꯨꯒ ꯑꯃꯨꯛꯀ ꯍꯥꯏꯔꯤ, ꯑꯩꯒꯤ ꯋꯥꯈꯜ ꯀꯥꯎꯊꯣꯛꯄꯤꯌꯨ꯫" ꯑꯁꯤ ꯍꯥꯏꯔꯝꯗꯨꯅ ꯃꯦꯂꯩꯁꯅꯥꯗꯨ ꯆꯦꯟꯆꯠ ꯇꯧꯅ ꯌꯨꯝꯂꯣꯝꯗ ꯆꯪꯈꯤ꯫ ꯇꯥꯕꯤꯈꯤꯗ꯭ꯔ ꯊꯃꯣꯏꯒꯤ ꯋꯥꯍꯩ ꯑꯗꯨꯒ ꯂꯣꯏꯅꯅ ꯑꯊꯦꯡꯕ ꯑꯍꯤꯡ ꯃꯃꯩ ꯑꯗꯨꯗ ꯅꯤꯡꯉꯝꯗ ꯄꯣꯠꯂꯨꯝ ꯄꯨꯗꯨꯅ ꯇꯝꯉꯥꯟꯕꯗꯨ ꯂꯩꯍꯧꯏ꯫ ꯑꯁꯨꯝ ꯇꯧꯅ ꯅꯨꯃꯤꯠ ꯑꯁꯤꯃꯗꯤ ꯍꯧꯈꯤꯔꯝꯃꯤ꯫ ꯃꯊꯪꯒꯤ ꯅꯨꯃꯤꯠꯇ ꯇꯝꯉꯥꯟꯕꯗꯨ ꯇꯨꯝꯗꯨꯅ ꯂꯩ꯫ ꯑꯗꯨꯁꯨ ꯍꯣꯁꯄꯤꯇꯥꯜ ꯑꯗꯨꯗ꯫ ꯃꯃꯥ ꯃꯥꯙꯕꯤ ꯋꯥꯈꯜ ꯈꯔ ꯂꯥꯛꯂꯤ꯫ ꯃꯆꯥꯅꯨꯄꯥ ꯎꯗꯕꯗ ꯃꯆꯥꯅꯨꯄꯤꯗ ꯑꯣꯟꯁꯤꯟꯗꯨꯅ, "ꯑꯇꯣꯝꯕꯗꯤ ꯏꯕꯦꯝꯃ, ꯃꯥꯗꯤ ꯀꯗꯥꯏ ꯆꯠꯈ꯭ꯔꯦ? ꯉꯔꯥꯡꯗꯒꯤ ꯎꯗꯦ꯫ ꯃꯥꯕꯨ ꯃꯃꯥ ꯑꯩꯕꯨ ꯋꯥꯔꯧꯗꯨꯅ ꯑꯩꯒꯤ ꯅꯥꯛꯇꯒ ꯂꯥꯛꯇ꯭ꯔꯕ꯭ꯔꯣ?" ꯂꯤꯂꯤ ꯃꯃꯥꯗ ꯌꯦꯡꯅ, "ꯂꯥꯛꯏ, ꯀꯩꯒꯤ ꯂꯥꯛꯑꯣꯏꯗꯣꯏꯅꯣ ꯏꯃꯥ? ꯉꯔꯥꯡꯗꯒꯤ ꯅꯤꯡꯊꯤꯅ ꯇꯨꯝꯗꯦ ꯍꯥꯏꯗꯨꯅ ꯇꯨꯝꯂꯤꯕꯅꯤ꯫ ꯑꯗꯨꯒ ꯀꯔꯤ ꯏꯃꯥꯅ ꯇꯧꯔꯤꯕꯁꯤꯅ? ꯋꯥꯈꯜ ꯌꯥꯝꯅ ꯂꯩꯕ ꯃꯥꯜꯂꯒ ꯋꯥꯈꯜ ꯌꯥꯎꯗꯕ ꯃꯤꯅ ꯇꯧꯒꯗꯕ ꯊꯕꯛ ꯇꯧꯔꯤꯕꯁꯤꯕꯨ ꯀꯔꯤꯒꯤꯅꯣ? ꯑꯍꯜ ꯊꯪꯗ ꯏꯃꯥ, ꯈꯔ ꯈꯔꯁꯨ ꯚꯥꯞ ꯇꯥꯕꯤꯌꯨ꯫ ꯏꯃꯥꯅ ꯁꯨꯝꯅ ꯇꯧꯔꯒ ꯅꯆꯥ ꯑꯩꯈꯣꯏ ꯅꯨꯡꯉꯥꯏꯕ ꯍꯧꯅꯗꯦ꯫ ꯂꯥꯏꯕꯛ ꯊꯤꯗꯅ ꯐꯠꯇ ꯅꯨꯡꯗ ꯊꯣꯛꯂꯕꯗꯤ ꯀꯝꯗꯧꯅꯤ? ꯀꯅꯥꯒꯤ ꯃꯥꯡꯖꯕꯅꯣ? ꯃꯁꯤꯒꯨꯝꯕꯁꯦ ꯃꯇꯨꯡꯗ ꯇꯧꯕꯤꯅꯨꯀꯣ ꯏꯃꯥ꯫" ꯃꯥꯙꯕꯤ ꯃꯆꯥꯅ ꯉꯥꯡꯉꯦ ꯍꯥꯏꯗꯨꯅ ꯁꯥꯎꯅꯤꯡꯕ ꯐꯥꯎꯗꯦ꯫ ꯃꯥꯅ ꯇꯧꯔꯤꯁꯤ ꯁꯣꯏꯔꯦ ꯍꯥꯏꯅ ꯃꯁꯥꯅ ꯈꯪꯕꯅ, "ꯕꯦꯝꯃ, ꯅꯪꯅ ꯍꯦꯟꯅ ꯈꯪꯂꯤꯕ ꯅꯠꯇ꯭ꯔꯥ? ꯅꯄꯥꯕꯨꯡꯅ ꯂꯩꯔꯤꯉꯩ ꯃꯤꯀꯨꯞꯇ ꯌꯨꯝꯁꯤ ꯀꯔꯝꯅ ꯂꯩꯔꯝꯃꯤ? ꯄꯨꯝꯅꯃꯛ ꯑꯁꯤ ꯃꯥꯒꯤ ꯃꯔꯝꯅ ꯂꯣꯏꯅ ꯃꯥꯡꯍꯟꯕꯗꯤ ꯑꯩ ꯄꯥꯝꯗꯦ, ꯇꯁꯦꯡꯅ ꯍꯥꯏꯔꯒꯗꯤ꯫ ꯑꯗꯨꯒ ꯑꯩ ꯅꯨꯄꯤ ꯃꯆꯥꯗꯣ ꯏꯃꯧ ꯑꯣꯏꯕ ꯉꯝꯂꯣꯏ꯫ ꯃꯥꯕꯨ ꯏꯃꯧ ꯑꯣꯏꯅ ꯂꯧꯒꯗꯕꯒꯤ ꯁꯔꯨꯛ ꯑꯩ ꯑꯉꯥꯎꯕꯤ ꯑꯃ ꯑꯣꯏꯅ ꯂꯧꯒꯦ, ꯏꯃꯧ ꯑꯣꯏꯅ꯫" "ꯏꯃꯥ, ꯋꯥꯈꯜ ꯃꯨꯟꯅ ꯈꯜꯂꯨ꯫ ꯅꯨꯄꯤꯗꯣ ꯌꯥꯝꯅ ꯐꯩ꯫ ꯑꯗꯨꯒꯤ ꯃꯊꯛꯇ ꯑꯇꯣꯝꯕꯅ ꯀꯌꯥꯗ ꯅꯨꯡꯁꯤꯔꯤꯕ꯫ ꯃꯣꯏ ꯃꯣꯏꯅ ꯍꯔꯥꯎꯅ ꯅꯨꯡꯁꯤꯅ ꯌꯨꯝꯕꯥꯜ ꯂꯝꯕꯤꯗ ꯆꯠꯄꯗꯨ ꯅꯠꯇ꯭ꯔꯣ ꯑꯩꯈꯣꯏꯅ ꯄꯥꯝꯂꯤꯕꯁꯦ? ꯈꯪꯗꯦ ꯏꯃꯥ, ꯑꯩꯁꯨ ꯃꯦꯂꯩꯁꯅꯥꯗꯨꯕꯨ ꯌꯨꯝꯒꯤ ꯃꯧ ꯑꯣꯏꯅ ꯂꯧꯕ ꯄꯥꯝꯃꯤꯀꯣ꯫" ꯃꯥꯙꯕꯤ ꯇꯨꯃꯤꯟꯅ ꯂꯩꯔꯤ, ꯍꯣꯏ ꯃꯥꯏ ꯍꯥꯏꯗ꯭ꯔꯤ꯫ ꯃꯁꯥꯒꯤ ꯋꯥ ꯇꯥꯔꯒ ꯃꯥꯒꯤ ꯑꯣꯏꯕ ꯋꯥꯈꯜ ꯑꯃꯗ ꯇꯨꯃꯤꯟꯅ ꯃꯪꯗꯨꯅ ꯂꯩꯔꯝꯃꯤ꯫ ꯍꯥꯏꯅꯈꯤꯕꯗꯨꯒꯤ ꯃꯇꯨꯡ ꯏꯟꯅ ꯄꯨꯡ 9 ꯇꯥꯔꯝꯗꯥꯏ ꯑꯗꯨꯋꯥꯏꯗ ꯌꯨꯝ ꯑꯗꯨꯗ ꯂꯥꯛꯂꯦ꯫ ꯃꯦꯂꯩꯁꯅꯥ ꯃꯕꯨꯛ ꯊꯣꯛꯀꯤ ꯃꯆꯥ ꯃꯤꯅ ꯌꯣꯛꯈꯤꯕꯗꯨꯕꯨ ꯎꯔꯒ ꯌꯥꯝ ꯅꯨꯡꯉꯥꯏꯕ ꯍꯔꯥꯎꯕ ꯐꯥꯎꯔꯝꯃꯤ꯫ ꯃꯃꯥ ꯃꯦꯝꯆꯥ ꯃꯆꯥꯒꯤ ꯃꯇꯧ ꯑꯗꯨꯕꯨ ꯎꯔꯒ ꯌꯥꯝꯅ ꯄꯦꯟꯖꯩ꯫ ꯃꯃꯥ ꯁꯛꯄꯤ ꯌꯣꯛꯆꯕꯤꯗꯨꯅ, "ꯈꯔ ꯉꯟꯅ ꯂꯥꯛꯀꯦ ꯇꯧꯕꯁꯦ ꯊꯕꯛ ꯃꯌꯥꯝꯅ ꯍꯦꯛꯇ ꯌꯥꯗꯦ꯫ ꯁꯤꯌꯥ, ꯌꯨꯝꯗꯨꯅ ꯃꯤꯔꯣꯜ ꯂꯩꯇꯕꯒ ꯀꯩꯒ꯫ ꯌꯥꯔꯦ, ꯀꯩꯗꯧꯒꯦ? ꯀꯩꯁꯨ ꯍꯦꯟꯅ ꯊꯦꯡꯕ ꯅꯠꯇꯦ꯫ ꯆꯞ ꯆꯥꯔꯦ꯫ ꯂꯥꯛꯑꯣ, ꯂꯥꯛꯑꯣ, ꯆꯥꯛꯈꯨꯝꯂꯣꯝꯗ ꯆꯪꯁꯤ꯫ ꯑꯗꯨꯒ ꯆꯥꯛꯁꯤ ꯊꯣꯡꯂꯁꯤ꯫ ꯀꯩꯁꯨ ꯍꯦꯛ ꯀꯣꯏꯒꯅꯨ꯫" ꯍꯣꯏ ꯍꯥꯏꯗꯨꯅ ꯃꯈꯣꯏꯗꯤ ꯆꯥꯛꯈꯨꯝꯂꯣꯝꯗ ꯆꯪꯈꯤ꯫ ꯑꯗꯨꯕꯨ ꯃꯦꯂꯩꯁꯅꯥ ꯃꯥꯗꯤ ꯆꯥꯛ ꯏꯁꯤꯡ ꯑꯃ ꯊꯣꯡꯕꯒꯤ ꯋꯥꯈꯜ ꯀꯥꯎꯊꯣꯛꯂꯦ꯫ ꯇꯁꯦꯡꯅ ꯆꯪꯗ꯭ꯔꯦ꯫ ꯑꯉꯥꯡ ꯑꯗꯨꯒ ꯄꯨꯟꯅ ꯃꯥꯒꯤ ꯀꯥꯗ ꯂꯩꯔꯝꯃꯤ꯫ ꯑꯉꯥꯡ ꯑꯗꯨ ꯆꯥꯎꯔꯦ꯫ ꯌꯥꯝ ꯍꯦꯟꯅ ꯆꯥꯎꯕꯃꯛ ꯅꯠꯇ꯭ꯔꯕꯁꯨ ꯃꯤ ꯃꯁꯛ ꯈꯪꯕ, ꯋꯥ ꯉꯥꯡꯅꯕ ꯌꯥꯕ ꯁ꯭ꯇꯦꯖ ꯑꯣꯏꯔꯦ꯫ ꯅꯨꯄꯥ ꯃꯆꯥꯒ ꯑꯣꯏꯔꯦ꯫ ꯃꯁꯥ ꯌꯥꯝ ꯅꯥꯜꯂꯤ꯫ ꯃꯦꯂꯩꯁꯅꯥꯗꯨ ꯇꯞꯅ, "ꯅꯪꯒꯤ ꯃꯤꯡꯗꯤ ꯀꯩ ꯀꯧꯕ? ꯑꯩꯈꯣꯏꯗ ꯂꯥꯛꯄꯁꯦ ꯅꯪ ꯅꯨꯡꯉꯥꯏꯕ꯭ꯔꯥ?" ꯏꯀꯥꯏꯕꯅ ꯑꯉꯥꯡꯗꯨ ꯋꯥ ꯉꯥꯡꯗꯦ, ꯑꯗꯨꯕꯨ ꯇꯞꯅ ꯈꯨꯝꯃꯤ, ꯃꯀꯣꯛ ꯑꯗꯨ ꯅꯣꯝꯗꯨꯅ꯫ "ꯑꯁꯩꯂꯦꯝꯕ ꯀꯧꯏ, ꯆꯆꯥ꯫" ꯃꯦꯂꯩꯁꯅꯥ ꯅꯣꯛꯐꯦꯠ ꯇꯧꯏ꯫ ꯑꯉꯥꯡ ꯑꯗꯨꯅ ꯆꯆꯥ ꯀꯧꯔꯛꯄꯗ ꯇꯞꯅ ꯍꯥꯏ, "ꯏꯕꯨꯡꯉꯣ, ꯆꯆꯥ ꯀꯧꯔꯛꯀꯅꯨ, ꯃꯃꯥ ꯀꯧꯔꯛꯎ꯫ ꯃꯔꯝ ꯃꯣꯛꯄꯅꯤ꯫" ꯑꯉꯥꯡ ꯑꯗꯨ ꯃꯉꯣꯟꯗ ꯃꯨꯟꯅ ꯌꯦꯡꯉꯤ, ꯑꯗꯨꯒ ꯇꯜꯂꯦ ꯍꯥꯏꯕꯒꯨꯝ ꯃꯀꯣꯛ ꯑꯗꯨ ꯍꯥꯏꯗꯨꯅ ꯇꯞꯅ, "ꯇꯜꯂꯤ ꯀꯩꯁꯨ꯫ ꯅꯪꯗꯤ ꯑꯩꯒꯤ ꯃꯃꯥ ꯅꯠꯇꯦ꯫ ꯑꯩꯒꯤ ꯃꯃꯥꯗꯤ ꯑꯁꯤꯗ ꯂꯩꯔꯤꯗꯨꯗꯤ꯫ ꯅꯪꯗꯤ ꯆꯆꯥꯅꯤ ꯍꯥꯏꯌꯦ ꯑꯩꯈꯣꯏ ꯃꯃꯥꯅ꯫ ꯃꯕꯨꯛ ꯌꯥꯝꯅ ꯐꯕꯤ ꯆꯆꯥꯅꯤ ꯍꯥꯏ꯫" ꯃꯤꯀꯨꯞ ꯑꯁꯤꯗ ꯃꯦꯂꯩꯁꯅꯥꯗꯨ ꯍꯔꯥꯎꯒꯗ꯭ꯔꯥ ꯀꯞꯀꯗ꯭ꯔꯥ ꯍꯥꯏꯐꯝ ꯑꯃ ꯈꯪꯗꯦ꯫ ꯑꯄꯣꯛꯄ ꯃꯆꯥ ꯎꯅꯖꯕꯒꯤ ꯅꯨꯡꯉꯥꯏꯕ, ꯑꯃꯨꯛꯁꯨ ꯃꯆꯥꯗꯨꯅ ꯃꯃꯥ ꯑꯁꯦꯡꯕ ꯃꯉꯣꯟꯗ ꯃꯃꯥ ꯀꯧꯔꯛꯎ ꯌꯥꯗꯕꯒꯤ ꯃꯩꯆꯥꯛ ꯑꯗꯨꯅ ꯃꯍꯥꯛ ꯉꯥꯎꯔꯤ꯫ ꯀꯔꯤꯅꯣ ꯃꯥꯒꯤ ꯄꯨꯟꯁꯤ ꯑꯁꯤꯗ ꯊꯣꯛꯂꯤꯕ ꯃꯌꯥꯝꯁꯤ ꯍꯥꯏꯅ ꯈꯜꯂꯤ꯫ ꯃꯦꯂꯩꯁꯅꯥ ꯍꯣꯏ ꯃꯥꯏ ꯍꯥꯏꯗꯅ ꯑꯉꯥꯡ ꯑꯗꯨꯕꯨ ꯆꯤꯡꯁꯤꯟꯗꯨꯅ ꯃꯊꯥꯅꯨꯡꯗ ꯆꯦꯠꯅ ꯀꯣꯟꯗꯨꯅ ꯃꯃꯤꯠ ꯑꯗꯨꯕꯨ ꯎꯏꯁꯤꯟꯗꯨꯅ ꯇꯨꯃꯤꯟꯅ ꯂꯩꯔꯝꯃꯤ꯫ ꯑꯄꯣꯛꯄ ꯑꯣꯏꯒꯦꯔꯥ, ꯑꯌꯣꯛꯄ ꯑꯣꯏꯒꯦꯔꯥ, ꯏꯆꯥ ꯍꯥꯏꯁꯤꯗꯤ ꯃꯃꯥ ꯑꯣꯏꯕꯤ ꯈꯨꯗꯤꯡꯅ ꯂꯣꯏꯅ ꯅꯨꯡꯁꯤ꯫ ꯑꯗꯨꯕꯨ ꯃꯦꯂꯩꯁꯅꯥꯅ ꯀꯌꯥꯃꯨꯛ ꯍꯦꯟꯅ ꯊꯃꯣꯏ ꯀꯥꯏꯔꯝꯒꯅꯤ ꯃꯤꯀꯨꯞ ꯑꯁꯤꯗ꯫ ꯀꯔꯤꯒꯤ? ꯃꯕꯨꯛ ꯊꯣꯛꯀꯤ ꯃꯆꯥꯅ ꯃꯃꯥꯅꯤ ꯍꯥꯏꯅ ꯈꯪꯗ꯭ꯔꯦ, ꯃꯃꯥ ꯍꯥꯏꯅ ꯀꯧꯔꯛꯎ ꯍꯥꯏꯕ ꯇꯥꯗ꯭ꯔꯦ꯫ ꯃꯊꯥꯅꯨꯡꯗ ꯑꯉꯥꯡ ꯑꯗꯨꯕꯨ ꯆꯦꯠꯅ ꯃꯤꯀꯨꯞ ꯈꯔ ꯀꯣꯜꯂꯒ ꯇꯞꯅ ꯑꯃꯨꯛ ꯊꯥꯗꯣꯛꯇꯨꯅ ꯑꯉꯥꯡ ꯑꯗꯨꯗ ꯌꯦꯡꯗꯨꯅ ꯃꯈꯥ ꯇꯥꯔꯛꯏ꯫ "ꯕꯨꯡꯉꯣ, ꯅꯪ ꯅꯣꯏ ꯃꯃꯥ ꯀꯌꯥꯝ ꯅꯨꯡꯁꯤ?" "ꯑꯩꯈꯣꯏ ꯃꯃꯥꯗꯤ ꯌꯥꯝ ꯅꯨꯡꯁꯤ, ꯆꯆꯥ꯫ ꯑꯩꯈꯣꯏ ꯃꯃꯥꯅ ꯑꯩꯕꯨ ꯌꯥꯝ ꯂꯨꯅ ꯇꯧꯕꯤ꯫ ꯃꯃꯥꯗꯤ ꯑꯩꯅ ꯆꯥꯅꯤꯡꯉꯦ ꯍꯥꯏꯕ ꯑꯆꯥꯄꯣꯠꯁꯨ ꯄꯤꯖꯩ꯫ ꯌꯥꯝꯅ ꯐꯩ ꯑꯩꯈꯣꯏ ꯃꯃꯥꯗꯤ꯫" ꯃꯦꯂꯩꯁꯅꯥ ꯑꯉꯥꯡ ꯑꯗꯨꯒꯤ ꯃꯇꯧꯅ ꯃꯥꯕꯨ ꯍꯦꯟꯅ ꯍꯦꯟꯅ ꯑꯋꯥꯕ ꯑꯃ ꯑꯣꯏꯍꯜꯂꯤ꯫ ꯀꯔꯤꯒꯤꯅꯣ ꯍꯥꯏꯔꯒꯗꯤ ꯃꯆꯥ ꯑꯣꯏꯔꯕꯁꯨ ꯃꯇꯝ ꯑꯗꯨꯗ ꯃꯆꯥ ꯑꯁꯤ ꯃꯤꯉꯣꯟꯗ ꯃꯁꯥꯅ ꯌꯥꯅ ꯄꯤꯈ꯭ꯔꯕꯅꯤ꯫ ꯃꯦꯂꯩꯁꯅꯥ ꯇꯞꯅ, "ꯍꯣꯔꯦꯟ ꯅꯪꯅ ꯌꯨꯝꯗ ꯍꯜꯂꯝꯗꯥꯏꯗ ꯏꯆꯥꯒꯤꯗꯃꯛ ꯆꯆꯥꯅ ꯑꯆꯥꯄꯣꯠ ꯃꯌꯥꯝ ꯂꯩꯕꯤꯗꯣꯏꯅꯤ꯫ ꯑꯗꯨ ꯕꯨꯡꯉꯣ, ꯆꯆꯥꯗꯅꯦ ꯃꯃꯥ ꯍꯥꯏꯅ ꯑꯃꯨꯛꯇꯪ ꯀꯧꯔꯛꯑꯣꯕ꯫ ꯑꯩ ꯅꯪꯅ ꯃꯃꯥ ꯀꯧꯕꯗꯣ ꯌꯥꯝ ꯇꯥꯅꯤꯡꯉꯤ꯫ ꯁꯤ ꯃꯔꯝ ꯃꯣꯛꯄꯅꯤ꯫" ꯃꯦꯂꯩꯁꯅꯥ ꯑꯗꯨꯒꯤ ꯃꯇꯧꯅꯤ ꯄꯤꯔꯣꯏꯅꯕ ꯃꯤꯠꯌꯦꯡ ꯑꯗꯨꯃꯒ ꯑꯉꯥꯡ ꯑꯗꯨ ꯅꯨꯡꯉꯥꯏꯇ꯭ꯔꯕ ꯃꯥꯜꯂꯤ, ꯌꯥꯝꯅ ꯇꯞꯅ ꯃꯨꯟꯅ ꯌꯦꯡꯗꯨꯅ꯫ "ꯃꯃꯥ꯫" ꯋꯥꯍꯩ ꯃꯆꯥ ꯃꯤꯡꯒꯧ ꯑꯗꯨ ꯈꯛꯇꯗ ꯃꯥꯗꯤ ꯄꯦꯟꯖꯕ ꯑꯣꯏꯔꯦ ꯇꯁꯦꯡꯅ꯫ ꯃꯦꯂꯩꯁꯅꯥꯗꯨ ꯄꯦꯜꯂꯤ ꯄꯦꯟꯗꯦ ꯍꯥꯏꯗꯨꯅ ꯀꯔꯝꯅ ꯅꯤꯡꯉꯥꯏ ꯇꯧꯒꯅꯤ? ꯑꯗꯨꯅ ꯃꯍꯥꯛ ꯄꯦꯟꯊꯣꯛꯆꯔꯦ ꯇꯁꯦꯡꯅ ꯃꯤꯀꯨꯞ ꯑꯁꯤꯗ꯫ ꯑꯉꯥꯡ ꯑꯗꯨ ꯄꯨꯊꯣꯔꯛꯇꯨꯅ ꯃꯥꯒꯤ ꯔꯨꯝ ꯑꯗꯨꯗꯒꯤ ꯆꯥꯛꯈꯨꯝ ꯑꯗꯣꯝꯗ ꯃꯌꯥꯝ ꯂꯩꯔꯤꯕ ꯑꯗꯣꯝꯗ ꯂꯥꯛꯏ꯫ ꯑꯉꯥꯡ ꯑꯗꯨꯒꯤ ꯃꯃꯥꯗꯨꯅ, "ꯅꯪ ꯃꯣꯏ ꯆꯆꯥꯁꯤꯒ ꯉꯁꯥꯏꯗꯩ ꯂꯩꯔꯤꯔꯣ?" ꯍꯣꯏ ꯍꯥꯏꯕꯒꯨꯝ ꯑꯉꯥꯡ ꯑꯗꯨ ꯃꯀꯣꯛ ꯅꯣꯝꯃꯤ꯫ ꯃꯦꯂꯩꯁꯅꯥ ꯅꯨꯄꯤꯗꯨꯗ ꯑꯣꯟꯁꯤꯟꯗꯨꯅ, "ꯀꯩ ꯍꯥꯏꯅ ꯃꯤꯡꯒꯧꯁꯦ ꯀꯧꯒꯗꯕꯅꯣ ꯈꯪꯗ꯭ꯔꯦ꯫ ꯑꯗꯨꯕꯨ ꯑꯩ ꯉꯁꯤꯗꯤ ꯋꯥꯐꯝ ꯈꯔꯗ ꯍꯥꯏꯖꯒꯦꯕ꯫" ꯃꯆꯥꯅꯨꯄꯤ ꯑꯗꯨꯅ ꯇꯧꯔꯤꯕ ꯃꯑꯣꯡ, ꯉꯥꯡꯂꯤꯕ ꯑꯗꯨꯕꯨ ꯇꯥꯕꯅ ꯃꯦꯝꯆꯥ ꯑꯗꯨꯅ ꯁꯠ ꯃꯔꯛ ꯊꯠꯇꯨꯅ ꯑꯁꯨꯝꯅ ꯍꯥꯏꯔꯛꯂꯝꯃꯤ꯫ "ꯃꯤꯡꯒꯧ ꯍꯥꯏꯕꯨ ꯀꯩꯅꯣ? ꯅꯗꯣꯝꯆꯥ ꯍꯣꯏꯒꯨꯝꯕꯅꯤ, ꯅꯗꯣꯝꯆꯥ ꯀꯧꯋꯣ꯫ ꯑꯗꯨꯒ ꯀꯀꯥꯅꯤ ꯑꯃꯁꯤꯅ꯫" ꯅꯨꯄꯤꯗꯨ ꯅꯣꯛꯃꯤ ꯅꯣꯛꯃꯤ, "ꯀꯥꯏꯗꯦꯗ, ꯀꯥꯏꯗꯦꯗ꯫ ꯎꯅꯗꯅ ꯎꯅꯕꯒ ꯑꯣꯏꯔꯦ, ꯈꯪꯗ꯭ꯔꯗꯅ ꯇꯧꯕꯅꯤ꯫ ꯍꯥꯏꯌꯨ, ꯍꯥꯏꯌꯨ, ꯅꯪꯅ ꯀꯔꯤ ꯍꯥꯏꯅꯤꯡꯕ? ꯍꯦꯛꯇꯃꯛ ꯑꯩꯉꯣꯟꯗ ꯀꯣꯏꯗꯅ ꯏꯀꯥꯏꯒꯅꯨ ꯍꯥꯏꯅꯤꯡꯕꯗꯣ ꯁꯠ ꯍꯦꯛꯇ ꯍꯥꯏ꯫" ꯃꯦꯂꯩꯁꯅꯥ ꯇꯞꯅ ꯑꯉꯥꯡ ꯑꯗꯨꯗ ꯑꯃꯨꯛꯇꯪ ꯌꯦꯡꯗꯨꯅ ꯅꯨꯄꯤꯗꯨꯗ ꯑꯣꯟꯁꯤꯟꯗꯨꯅ ꯃꯈꯥ ꯇꯥꯔꯛꯏ ꯑꯄꯤꯛꯄ ꯈꯣꯟꯖꯦꯜꯗ꯫ ꯃꯍꯥꯛ ꯋꯥꯈꯜ ꯃꯌꯥꯝ ꯑꯁꯤꯅ ꯋꯥ ꯐꯥꯎꯕ ꯀꯟꯅ ꯉꯥꯡꯅꯤꯡꯕ ꯑꯣꯏꯗ꯭ꯔꯤ꯫ "ꯑꯗꯨꯕꯨꯔꯣ ꯏꯟꯗꯣꯝꯆꯥ, ꯑꯇꯩ ꯀꯩꯁꯨ ꯅꯠꯇꯦꯗ꯫ ꯌꯨꯝ ꯑꯁꯤꯗ ꯏꯃꯥ ꯏꯆꯥꯈꯛ ꯇꯔꯛ ꯇꯔꯛ ꯂꯩꯕꯅꯤ꯫ ꯑꯗꯨꯅ ꯑꯩꯈꯣꯏꯅ ꯑꯋꯥꯕ ꯑꯃ ꯇꯥꯔꯛꯄꯗ ꯏꯟꯗꯣꯝꯆꯥꯍꯣꯏ, ꯀꯀꯥꯍꯣꯏꯅ ꯈꯔ ꯃꯇꯦꯡ ꯇꯧꯕꯤꯌꯨ꯫ ꯃꯤꯑꯣꯏꯕ ꯑꯩꯈꯣꯏꯗꯤ ꯑꯁꯤꯕꯒꯤ ꯃꯆꯥ ꯉꯥꯛꯇꯅꯤ꯫ ꯀꯔꯝꯕ ꯃꯇꯝꯗ, ꯀꯔꯝꯕ ꯅꯨꯃꯤꯠꯇ ꯁꯤꯒꯅꯤ ꯍꯥꯏꯕ ꯈꯪꯕ ꯅꯠꯇꯦ꯫ ꯑꯗꯨꯅ ꯍꯌꯦꯡ ꯀꯔꯤꯒꯨꯝꯕ ꯏꯃꯥ ꯏꯆꯥꯁꯤꯒꯤ ꯃꯔꯛꯇ ꯑꯃꯅ ꯂꯥꯏꯕꯛ ꯊꯤꯗꯨꯅ ꯂꯩꯈꯤꯗꯕ ꯊꯣꯛꯂꯕꯁꯨ, ꯑꯩꯈꯣꯏꯒꯤꯅꯤ ꯍꯥꯏꯅ ꯏ ꯃꯔꯤ ꯌꯦꯡꯂꯛꯄꯗ ꯑꯉꯥꯡ ꯑꯁꯤ ꯅꯠꯇꯅ ꯂꯩꯇꯦꯗꯣ꯫ ꯍꯣꯏ, ꯑꯉꯥꯡ ꯑꯁꯦ ꯏꯟꯗꯣꯝꯆꯥꯒꯤ ꯏꯆꯥꯅꯤ꯫ ꯑꯗꯨꯕꯨ ꯑꯩꯒꯤꯗꯤ ꯏ ꯃꯇꯨꯝꯅꯤ꯫ ꯂꯥꯟꯅ ꯂꯧꯕꯤꯅꯨꯀꯣ꯫ ꯑꯩꯅ ꯋꯥꯐꯝ ꯑꯁꯤ ꯍꯥꯏ ꯍꯥꯏꯗꯅ꯫" ꯄꯨꯛꯆꯦꯜ ꯄꯤꯛꯄ ꯍꯩꯇꯕꯤ ꯅꯨꯄꯤ ꯑꯗꯨ ꯃꯦꯂꯩꯁꯅꯥꯁꯤꯅ ꯍꯥꯏꯅꯤꯡꯂꯤꯕ ꯋꯥꯐꯝ ꯑꯁꯤ ꯀꯔꯤꯅꯣ ꯈꯪꯕꯅ ꯇꯞꯅ, "ꯀꯩꯗꯧꯕꯒꯤ ꯂꯥꯟꯅ ꯈꯟꯗꯣꯏꯅꯣ? ꯈꯟꯗꯦ, ꯈꯟꯗꯦ꯫ ꯍꯥꯏꯌꯨ, ꯍꯥꯏꯌꯨ, ꯏꯆꯥꯅ ꯍꯥꯏꯅꯤꯡꯕꯗꯣ ꯍꯦꯛꯇ꯫" "ꯑꯩꯈꯣꯏꯒꯤꯅꯤ ꯍꯥꯏꯅ ꯌꯦꯡꯂꯛꯄꯗ ꯏ ꯃꯔꯤꯗ ꯑꯉꯥꯡ ꯑꯁꯤ ꯅꯠꯇꯅ ꯀꯅꯥ ꯂꯩꯇꯦ꯫ ꯑꯩꯒꯤ ꯄꯥꯕꯒꯤ ꯃꯆꯤꯟ ꯃꯅꯥꯎꯅ ꯑꯃ ꯑꯣꯏꯔꯦ꯫ ꯀꯨꯏꯔꯦ ꯃꯈꯣꯏꯗꯤ ꯏꯃꯥ ꯏꯆꯥꯒꯤ ꯃꯥꯏꯀꯩ ꯌꯦꯡꯂꯛꯇꯕ꯫ ꯑꯗꯨꯅ ꯑꯩꯅ ꯍꯥꯏꯅꯤꯡꯕꯗꯤ, ꯏꯃꯥ ꯅꯠꯇ꯭ꯔꯒ ꯑꯩ ꯂꯩꯇꯕ ꯃꯇꯝꯗ ꯑꯉꯥꯡ ꯑꯁꯤꯅ ꯂꯩ ꯃꯅꯥ ꯑꯃꯠꯇ ꯑꯣꯏꯔꯕꯁꯨ ꯃꯥꯅ ꯊꯥꯗꯍꯜꯂꯛꯑꯣ, ꯏꯟꯗꯣꯝꯆꯥ꯫" ꯑꯁꯤ ꯍꯥꯏꯅ ꯃꯦꯂꯩꯁꯅꯥ ꯑꯣꯝꯗꯨꯅ ꯐꯥꯖꯤꯟꯗꯨꯅ ꯂꯩꯕ ꯉꯝꯗ꯭ꯔꯗꯨꯅ ꯃꯈꯣꯜ ꯊꯣꯛꯅ ꯍꯤꯛ ꯍꯤꯛ ꯂꯥꯎꯅ ꯄꯦꯟꯅ ꯀꯞꯊꯣꯔꯛꯂꯤ꯫ ꯃꯆꯥꯅ ꯀꯞꯄꯗꯨꯕꯨ ꯎꯔꯒ ꯃꯦꯝꯆꯥꯗꯨꯁꯨ ꯃꯄꯤ ꯏꯔꯥ ꯆꯦꯜꯂꯤ꯫ ꯃꯆꯥꯒꯤ ꯃꯅꯥꯛꯇ ꯆꯪꯁꯤꯜꯂꯛꯇꯨꯅ ꯀꯞꯂꯤꯕ ꯃꯆꯥꯗꯨꯕꯨ ꯇꯞꯅ ꯊꯦꯝꯃꯤ꯫ "ꯀꯩꯒꯤꯅꯣ ꯅꯪꯅ ꯁꯨꯝꯅ ꯇꯧꯔꯤꯕꯁꯤꯕꯨ? ꯀꯔꯤꯒꯤ ꯑꯍꯦꯟꯕ ꯋꯥꯈꯜ ꯈꯜꯂꯤꯕꯅꯣ? ꯅꯁꯥ ꯋꯥꯅꯕ ꯍꯣꯠꯅꯔꯤꯕ ꯀꯔꯤꯒꯤꯅꯣ ꯕꯦꯝꯃ? ꯃꯤ ꯅꯗꯣꯝꯆꯥꯍꯣꯏ ꯀꯀꯥꯍꯣꯏꯁꯦ ꯅꯨꯡꯉꯥꯏꯕ ꯍꯧꯅꯗꯦ, ꯅꯪꯅ ꯑꯗꯨꯝ ꯇꯧꯔꯒ꯫ ꯇꯣꯛꯑꯣ, ꯇꯣꯛꯑꯣ, ꯀꯞꯀꯅꯨ꯫" ꯅꯨꯄꯤ ꯑꯗꯨꯅꯁꯨ ꯊꯦꯝꯖꯤꯟ ꯋꯥꯍꯩ ꯑꯣꯏꯅ ꯃꯈꯥ ꯇꯞꯅ ꯇꯥꯔꯛꯏ꯫ "ꯀꯔꯤꯒꯤ ꯑꯍꯦꯟꯕ ꯋꯥꯈꯜ ꯈꯜꯂꯤꯕꯅꯣ ꯅꯪꯕꯨ? ꯑꯩꯈꯣꯏ ꯃꯌꯥꯝ ꯄꯨꯟꯅ ꯄꯨꯟꯁꯤ ꯁꯥꯡꯅ ꯍꯤꯡꯈꯤꯗꯣꯏꯅꯤ꯫ ꯑꯍꯦꯟꯕ ꯑꯃ ꯈꯟꯒꯅꯨꯀꯣ꯫ ꯋꯥꯈꯜ ꯑꯋꯥꯕ ꯈꯜꯂꯒ ꯅꯁꯥ ꯁꯣꯛꯅꯕꯅꯤ꯫ ꯅꯪꯅ ꯑꯉꯥꯡ ꯑꯁꯤꯒꯤ ꯃꯅꯥꯛꯇ ꯂꯩꯅꯤꯡꯂꯕꯁꯨ ꯑꯩꯈꯣꯏꯒ ꯄꯨꯟꯅ ꯑꯩꯈꯣꯏꯗ ꯂꯩꯁꯤ꯫ ꯏꯃꯥꯁꯨ ꯄꯨꯁꯤ꯫ ꯅꯣꯏꯅ ꯁꯤꯗ ꯋꯥꯅ ꯂꯩꯕꯁꯤ ꯅꯨꯡꯉꯥꯏꯇꯦ꯫ ꯑꯩꯈꯣꯏ ꯌꯨꯝꯁꯨ ꯆꯥꯎꯏ, ꯄꯨꯟꯅ ꯂꯩꯁꯤ꯫" ꯃꯦꯝꯆꯥ ꯇꯞꯅ, "ꯃꯥ ꯄꯨꯛꯅꯤꯡ ꯅꯨꯡꯁꯤꯗꯅ ꯇꯧꯔꯤꯅꯤ꯫ ꯍꯟꯗꯛ ꯃꯔꯛꯁꯦ ꯃꯥ ꯋꯥꯈꯜ ꯌꯥꯝꯅ ꯈꯟꯖꯤꯟꯕ ꯃꯥꯜꯂꯤ꯫ ꯂꯥꯛꯑꯣ, ꯂꯥꯛꯑꯣ, ꯆꯥꯛ ꯏꯁꯤꯡꯁꯦ ꯂꯣꯏꯁꯤꯟꯗꯨꯅ ꯆꯥꯅꯕ ꯇꯧꯔꯁꯤ꯫ ꯃꯇꯝꯁꯤ ꯊꯦꯡꯈꯤꯅꯤ꯫" ꯃꯈꯣꯏ ꯑꯗꯨ ꯑꯁꯨꯝꯅ ꯍꯥꯏꯗꯨꯅ ꯃꯍꯩ ꯃꯍꯩ ꯆꯥꯛ ꯏꯁꯤꯡ ꯂꯣꯝꯗ ꯃꯥꯏ ꯑꯣꯟꯁꯤꯟꯗꯨꯅ ꯆꯥꯅꯕ ꯊꯧꯔꯥꯡ ꯇꯧꯈꯤꯔꯝꯃꯤ꯫ ꯄꯨꯝꯅꯃꯛ ꯑꯁꯤꯕꯨ ꯃꯤꯀꯨꯞ ꯈꯔ ꯅꯥꯊꯩꯔꯒ ꯊꯝꯗꯨꯅ ꯌꯦꯡꯂꯨꯁꯤ ꯃꯥꯏꯀꯩ ꯑꯃꯔꯣꯝꯗ꯫ ꯑꯩꯅ ꯑꯩꯅ ꯇꯧꯕ ꯊꯕꯛꯀꯤ ꯃꯍꯩ ꯑꯩꯅ ꯐꯪꯕ ꯍꯥꯏꯕꯁꯤ ꯍꯧꯅꯁꯥꯅꯤ꯫ ꯑꯗꯨꯅ ꯃꯥ ꯑꯃꯅ ꯃꯔꯝ ꯑꯣꯏꯗꯨꯅ ꯃꯤꯑꯣꯏ ꯑꯃꯒꯤ ꯄꯨꯟꯁꯤ ꯑꯗꯨꯕꯨ ꯀꯥꯡꯈꯣꯡ ꯆꯥꯏꯕ, ꯃꯐꯝ ꯃꯔꯥꯡ ꯈꯪꯗꯕ ꯑꯣꯏꯍꯟꯕ꯫ ꯍꯧꯖꯤꯛꯇꯤ ꯃꯍꯥꯛꯀꯤ ꯄꯨꯟꯁꯤ ꯑꯗꯨꯁꯨ ꯅꯨꯡꯉꯥꯏꯐꯝ ꯈꯪꯗ꯭ꯔꯦ꯫ ꯏꯃꯨꯡ ꯑꯗꯨ ꯃꯐꯝ ꯃꯔꯥꯡ ꯑꯃꯠꯇ ꯈꯪꯗ꯭ꯔꯦ꯫ ꯑꯗꯨꯅ ꯋꯥꯈꯜ ꯑꯗꯨ ꯌꯥꯝꯅ ꯃꯨꯟꯅ ꯈꯜꯂꯤ ꯉꯁꯤ ꯉꯔꯥꯡ ꯑꯁꯤꯗ꯫ ꯅꯣꯡꯉꯥꯟꯕꯗꯒꯤ ꯅꯨꯃꯤꯠ ꯇꯥꯕ ꯐꯥꯎ ꯌꯨꯗ ꯊꯛꯇꯨꯅ ꯂꯩꯕ ꯃꯥꯒꯤ ꯅꯨꯄꯥꯅ ꯒ꯭ꯌꯥꯟ ꯈꯪꯇꯥ ꯇꯥꯔꯛꯄꯗꯨꯗ ꯍꯥꯏꯐꯦꯠ ꯉꯛꯏ꯫ ꯌꯥꯏꯔꯦꯜ ꯊꯕꯛ ꯏꯪꯈꯥꯡ ꯁꯨꯕ ꯆꯠꯇꯨꯅ ꯅꯨꯄꯤꯗ ꯍꯥꯟꯅꯒꯨꯝ ꯂꯥꯎ ꯈꯣꯡꯕ ꯇꯧꯗ꯭ꯔꯦ꯫ ꯐꯪꯂꯛꯄ ꯁꯦꯜ ꯅꯨꯄꯤꯗ ꯁꯤꯟꯅꯕ ꯍꯧꯔꯦ꯫ ꯏꯪꯅ ꯇꯞꯅ ꯂꯩꯕ ꯌꯨꯝ ꯑꯣꯏꯔꯛꯂꯤ꯫ ꯑꯌꯨꯛ ꯑꯗꯨꯒꯤ ꯆꯥꯛ ꯆꯥꯅꯕ ꯍꯥꯏꯅ ꯊꯕꯛ ꯃꯐꯝ ꯑꯗꯨꯗꯒꯤ ꯇꯍꯥ ꯇꯍꯥ ꯍꯜꯂꯛꯄꯅꯤ꯫ ꯆꯥꯛ ꯆꯥꯅꯕ ꯍꯥꯏꯅ ꯃꯥꯒꯤ ꯅꯨꯄꯤꯅ ꯆꯥꯅꯕꯗꯨ ꯅꯤꯡꯊꯤꯅ ꯁꯦꯝꯗꯨꯅ ꯃꯥꯒꯤ ꯃꯃꯥꯡ ꯑꯗꯨꯗ ꯊꯝꯃꯤ꯫ ꯍꯤꯌꯥꯏꯔꯦꯜ ꯆꯥꯛ ꯑꯗꯨ ꯍꯥꯎꯅ ꯈꯔ ꯆꯥꯔꯒ ꯃꯥꯒꯤ ꯅꯨꯄꯤꯗ ꯌꯦꯡꯗꯨꯅ ꯇꯞꯅ, "ꯅꯪꯗꯤ ꯑꯩꯒꯤ ꯋꯥꯔꯤ ꯈꯪꯗꯨꯅ ꯑꯩꯕꯨ ꯅꯨꯡꯁꯤ ꯍꯥꯏꯗꯨꯅ ꯃꯤꯌꯥꯝꯒꯤ ꯃꯤꯅꯣꯛ ꯃꯩꯁꯥ ꯀꯌꯥ ꯊꯦꯡꯅꯗꯨꯅ ꯑꯩꯒꯤꯗꯃꯛ ꯉꯁꯤ ꯐꯥꯎꯕ ꯍꯤꯡꯂꯤꯕꯅꯤ ꯅꯨꯄꯤ꯫ ꯑꯗꯨꯕꯨ ꯑꯩ ꯋꯥ ꯑꯃ ꯍꯥꯏꯒꯦ꯫ ꯑꯩꯅ ꯁꯣꯏꯈꯤꯕ, ꯑꯩ ꯑꯃꯅ ꯃꯥꯒꯤ ꯃꯐꯝꯗ ꯂꯥꯟꯈꯤꯕꯅ ꯉꯁꯤꯗꯤ ꯑꯩꯒꯤ ꯄꯨꯟꯁꯤꯅ ꯅꯨꯡꯉꯥꯏꯕ ꯉꯝꯗꯅ ꯍꯤꯡꯗꯨꯅ ꯂꯩꯔꯤꯕꯅꯤ꯫ ꯑꯗꯨꯅ ꯑꯩ ꯃꯉꯣꯟꯗ ꯂꯥꯜꯂꯦ ꯍꯥꯏꯗꯨꯅ ꯑꯩꯒꯤ ꯉꯥꯛꯄꯤꯐꯝ ꯊꯣꯛꯇ꯭ꯔꯕ ꯏꯔꯥꯜ ꯑꯁꯦ ꯉꯥꯛꯄꯤꯌꯨ ꯍꯥꯏꯒꯦ ꯍꯥꯏꯅ ꯑꯩ ꯈꯜꯂꯤ ꯅꯨꯄꯤ꯫ ꯃꯁꯤꯕꯨ ꯌꯥꯝꯅ ꯀꯥꯏꯔꯕ꯭ꯔꯥ?" ꯃꯥꯒꯤ ꯅꯨꯄꯥꯒꯤ ꯃꯔꯝꯆꯠ ꯃꯌꯦꯛ ꯁꯦꯡꯅ ꯈꯪꯕꯤ, ꯄꯦꯟꯊꯣꯛꯄꯅ ꯃꯊꯧꯗꯥꯡ ꯑꯣꯏꯗꯨꯅ ꯂꯥꯛꯄꯤ ꯑꯗꯨꯁꯨ ꯃꯣꯃꯣꯟ ꯇꯧꯅ ꯐꯠꯇꯕ ꯋꯥꯈꯜ ꯑꯃꯠꯇ ꯈꯟꯗꯅ ꯇꯞꯅ ꯈꯨꯝꯃꯤ꯫ "ꯑꯗꯨꯗꯤ ꯅꯪ ꯅꯨꯄꯤ ꯃꯆꯥꯗꯨꯒꯤ ꯃꯅꯥꯛꯇ ꯆꯠꯇꯨꯅ ꯂꯥꯜꯂꯦ ꯍꯥꯏꯕ ꯋꯥꯍꯩꯁꯦ ꯍꯥꯏꯒꯦ ꯍꯥꯏꯔꯤꯕ꯭ꯔꯥ ꯅꯨꯄꯥ?" ꯃꯗꯨꯕꯨ ꯃꯤꯅ ꯇꯥꯅꯤꯡꯕ ꯋꯥ ꯑꯣꯏꯒꯗ꯭ꯔꯥ? ꯑꯁꯨꯛ ꯀꯨꯏꯕ ꯃꯇꯝꯁꯦ ꯍꯣꯏ ꯃꯥꯏ ꯍꯥꯏꯗ꯭ꯔꯒ ꯅꯪꯒꯤ ꯁꯥꯐꯅꯕ ꯃꯇꯝꯗ ꯃꯥꯕꯨ ꯅꯤꯡꯁꯤꯡꯕꯁꯦ ꯍꯧꯅꯔꯤꯕ꯭ꯔꯥ? ꯑꯩꯒꯤ ꯋꯥꯗꯤ ꯑꯁꯨꯛ ꯁꯥꯡꯕ ꯄꯨꯟꯁꯤꯁꯦ ꯀꯨꯏꯅ ꯂꯩꯕ ꯌꯥꯕ ꯂꯩꯗꯨꯅ ꯂꯥꯛꯂꯤ꯫ ꯑꯗꯨꯅ ꯅꯪ ꯇꯨꯃꯤꯟꯅ ꯂꯥꯜꯂꯒꯦ꯫ ꯑꯗꯨꯅ ꯅꯪ ꯇꯨꯃꯤꯟꯅ ꯂꯩꯔꯣ꯫ ꯃꯤꯒꯤ ꯄꯨꯟꯁꯤ ꯑꯗꯨꯗ ꯑꯃꯨꯛ ꯀꯥꯏꯍꯧꯕ ꯑꯣꯏꯅ ꯊꯣꯛꯀꯅꯤ꯫ ꯑꯗꯨꯅ ꯇꯨꯃꯤꯟꯅ ꯂꯩꯔꯁꯤꯕ꯫ ꯍꯣꯏ, ꯅꯪꯅ ꯍꯥꯏꯔꯤꯕꯗꯨꯁꯨ ꯆꯨꯝꯃꯤ꯫ ꯑꯩꯁꯦ ꯐꯠꯇꯕ ꯃꯤꯅꯤ꯫ ꯃꯤ ꯑꯃꯒꯤ ꯄꯨꯟꯁꯤꯕꯨ ꯂꯦꯝꯅ ꯃꯥꯡꯍꯟꯕ, ꯑꯗꯨꯕꯨ ꯊꯤꯅ ꯉꯥꯡꯂꯛꯂꯕꯁꯨ ꯑꯩꯒꯤ ꯏꯔꯥꯜꯅꯤ ꯍꯥꯏꯅ ꯈꯜꯂꯁꯤ꯫ ꯑꯗꯨꯕꯨ ꯂꯥꯜꯂꯦ, ꯁꯣꯏꯈ꯭ꯔꯦ, ꯑꯩꯕꯨ ꯉꯥꯛꯄꯤꯌꯨ ꯍꯥꯏꯕ ꯋꯥꯍꯩꯁꯤꯃꯗꯤ ꯑꯩ ꯍꯥꯏꯔꯒꯦ ꯍꯥꯏꯅ ꯈꯜꯂꯤ꯫ ꯑꯗꯨꯕꯨ ꯅꯨꯄꯤ ꯃꯆꯥ ꯑꯗꯨꯒꯤ ꯂꯩꯐꯝ ꯀꯅꯥꯗ ꯍꯪꯒꯅꯤ? ꯀꯔꯝꯅ ꯈꯪꯒꯅꯤ? ꯅꯪꯅ ꯆꯠꯂꯕꯗꯤ ꯅꯨꯄꯥ, ꯑꯩꯁꯨ ꯌꯥꯎꯕ ꯇꯥꯕꯅꯤ꯫ ꯅꯪꯅ ꯑꯔꯥꯟꯕ ꯑꯆꯧꯕ ꯃꯤꯅꯝꯕ ꯊꯕꯛ ꯑꯃ ꯇꯧꯈꯤꯕꯅ ꯑꯣꯏꯔꯝꯒꯅꯤ꯫ ꯅꯪ ꯑꯩꯅ ꯑꯁꯨꯛ ꯀꯨꯏꯅ ꯌꯨꯝ ꯄꯥꯜꯂꯕꯁꯨ ꯏꯃꯤꯠꯇ ꯏꯆꯥ ꯎꯕ ꯉꯝꯗ꯭ꯔꯤꯕ꯫ ꯑꯗꯨꯅ ꯆꯠꯂꯁꯤ ꯑꯩꯈꯣꯏ ꯑꯅꯤ ꯃꯥꯕꯨ ꯐꯪꯅꯕ ꯊꯤꯗꯨꯅ꯫ ꯃꯇꯩ ꯃꯅꯥꯎ ꯑꯣꯏꯔꯤꯕ ꯑꯅꯤꯗꯨ ꯑꯁꯨꯝꯅ ꯋꯥ ꯇꯥꯅꯩ꯫ ꯃꯦꯂꯩꯁꯅꯥ ꯑꯗꯨꯒꯤ ꯃꯅꯥꯛꯇ ꯆꯠꯇꯨꯅ ꯂꯥꯜꯂꯦ ꯁꯣꯏꯔꯦ ꯍꯥꯏꯁꯦ ꯍꯥꯏꯗꯨꯅ ꯌꯦꯡꯕ ꯇꯥꯏ꯫ ꯃꯤꯀꯨꯞ ꯑꯗꯨꯕꯨ ꯐꯪꯈꯤꯗ꯭ꯔꯥ? ꯅꯠꯇ꯭ꯔꯒ ꯃꯦꯂꯩꯁꯅꯥ ꯑꯗꯨꯅ ꯃꯤꯅꯨꯡꯁꯤ ꯆꯥꯎꯅ ꯍꯤꯌꯥꯏꯔꯦꯜ ꯃꯥꯕꯨ ꯉꯥꯛꯄꯤꯔꯛꯄ꯭ꯔꯥ ꯍꯥꯏꯅ꯫ ꯄꯨꯟꯁꯤꯒꯤ ꯑꯅꯧꯕ ꯃꯊꯦꯜ ꯑꯃ ꯑꯣꯏꯅ ꯑꯅꯧꯕ ꯌꯨꯝꯕꯥꯜꯂꯣꯟꯗ ꯍꯔꯥꯎꯅ ꯆꯠꯄ ꯍꯧꯔꯛꯄꯗ ꯂꯩꯔꯝꯕ ꯑꯋꯥꯕ ꯀꯌꯥ ꯄꯨꯝꯅꯃꯛ ꯍꯩꯅ ꯁꯤꯡꯅ ꯅꯥꯊꯩꯗꯨꯅ ꯊꯝꯕ ꯍꯥꯏꯕꯁꯤ ꯃꯆꯠꯅꯤ꯫ ꯂꯨꯍꯣꯡꯕ ꯀꯨꯏꯗ꯭ꯔꯤ, ꯊꯥ ꯐꯥꯕ ꯅꯠꯇꯦ, ꯃꯔꯥꯡ ꯃꯔꯥꯡ ꯇꯧꯅ ꯍꯣꯡꯈ꯭ꯔꯦ꯫ ꯌꯥꯏꯁꯅꯥ ꯑꯃꯗꯤ ꯄꯨꯋꯥꯡꯕ ꯌꯥꯝꯅ ꯅꯨꯡꯉꯥꯏꯕ ꯄꯨꯟꯁꯤ ꯑꯃꯗ ꯂꯩꯔꯤ꯫ ꯑꯋꯥꯕ ꯑꯃꯠꯇ ꯂꯩꯇꯦ ꯃꯈꯣꯏꯗ꯫ ꯋꯥꯈꯜ ꯑꯗꯨ ꯌꯥꯝꯅ ꯅꯨꯡꯉꯥꯏꯅ ꯂꯩꯔꯤ꯫ ꯅꯨꯡꯊꯤꯜꯒꯤ ꯃꯇꯝꯅꯤ꯫ ꯃꯀꯨꯕꯣꯛ ꯑꯗꯨꯁꯨ ꯊꯕꯛ ꯑꯃ ꯆꯠꯊꯣꯛꯈꯤꯕꯅꯤ꯫ ꯌꯨꯝ ꯑꯗꯨꯗ ꯃꯈꯣꯏ ꯑꯅꯤꯈꯛ ꯂꯩꯔꯤ꯫ ꯌꯥꯏꯁꯅꯥꯗꯣ ꯌꯦꯜꯂꯣ ꯀꯂꯔꯒꯤ ꯁꯨꯠ ꯇꯧꯗꯨꯅ ꯌꯥꯝꯅ ꯀꯦꯅ ꯂꯩꯔꯤ꯫ ꯃꯁꯥꯒꯤ ꯍꯥꯟꯅ ꯀꯨꯆꯨ ꯈꯔꯒ ꯉꯧꯕꯒ ꯌꯥꯝꯅ ꯐꯖꯕ ꯑꯣꯏꯔꯝꯃꯤ꯫ ꯐꯅ ꯅꯨꯡꯁꯤꯗꯕ ꯑꯃ ꯑꯣꯏꯔꯝꯂꯕꯁꯨ ꯍꯧꯖꯤꯛꯇꯤ ꯃꯇꯩ ꯃꯅꯥꯎ ꯍꯥꯏꯗꯨ ꯑꯣꯏꯔꯕꯅꯤꯅ ꯑꯃꯅ ꯑꯃꯒꯤ ꯋꯥ ꯇꯥꯅ ꯌꯥꯝꯅ ꯅꯨꯡꯁꯤꯅꯅ ꯑꯟꯗꯔꯁꯇꯦꯟ ꯂꯩꯅꯅ ꯂꯩꯔꯕꯅꯤ ꯄꯨꯋꯥꯡꯕ ꯑꯃꯗꯤ ꯌꯥꯏꯁꯅꯥ ꯑꯅꯤꯗꯨ꯫ ꯑꯉꯥꯡ ꯑꯣꯏꯔꯕꯁꯨ, ꯆꯍꯤ ꯅꯧꯅ ꯂꯨꯍꯣꯡꯂꯕꯁꯨ ꯌꯥꯝꯅ ꯍꯩꯅ ꯁꯤꯡꯅ ꯌꯨꯝ ꯑꯗꯨ ꯄꯥꯜꯂꯤ꯫ ꯄꯨꯋꯥꯡꯕꯗꯨ ꯐꯣꯟ ꯃꯦꯠꯇꯨꯅ ꯍꯤꯞꯇꯨꯅ ꯂꯩꯔꯤ ꯐꯃꯨꯡ ꯃꯁꯤꯗꯨꯗ ꯐꯝꯊ꯫ ꯌꯥꯏꯁꯅꯥꯗꯨ ꯃꯄꯨꯔꯣꯏꯕꯗꯨꯗ ꯌꯦꯡꯗꯨꯅ, "ꯗꯗꯥ꯫" ꯃꯍꯥꯛꯄꯨ ꯀꯧꯔꯛꯄꯗꯨꯗ ꯄꯨꯋꯥꯡꯕꯗꯨ ꯌꯥꯏꯁꯅꯥꯗꯨꯗ ꯇꯞꯅ ꯌꯦꯡꯂꯛꯏ꯫ ꯐꯣꯟ ꯑꯗꯨ ꯃꯨꯊꯠꯇꯨꯅ ꯅꯥꯀꯜ ꯑꯃꯗ ꯊꯝꯈꯤ꯫ ꯌꯥꯏꯁꯅꯥ ꯃꯈꯥ ꯇꯥꯔꯛꯏ, ꯅꯨꯄꯥꯗꯨꯅ ꯃꯉꯣꯟꯗ ꯃꯥꯏ ꯑꯣꯟꯁꯤꯟꯗꯨꯅ ꯂꯩꯔꯕꯅꯤꯅ꯫ "ꯏꯆꯦ ꯃꯦꯂꯩꯁꯅꯥꯗꯣ ꯅꯪ ꯅꯤꯡꯁꯤꯡꯗ꯭ꯔꯕ꯭ꯔꯥ? ꯃꯤꯀꯨꯞ ꯑꯃꯠꯇ ꯑꯣꯏꯔꯕꯁꯨ꯫ ꯑꯩ ꯉꯔꯥꯡ ꯃꯥꯒꯤ ꯋꯥꯔꯤ ꯇꯥꯔꯛꯏ꯫ ꯃꯥꯒꯤ ꯋꯥꯔꯤ ꯇꯥꯔꯨꯕꯗꯒꯤ ꯌꯥꯝ ꯅꯨꯡꯉꯥꯏꯇꯦ꯫ ꯑꯗꯨꯒ ꯗꯗꯥꯁꯦ ꯄꯨꯛꯆꯦꯜ ꯌꯥꯝꯅ ꯆꯥꯎꯕ ꯅꯨꯄꯥ ꯑꯃꯅꯤ ꯍꯥꯏꯕ ꯑꯩ ꯃꯌꯦꯛ ꯁꯦꯡꯅ ꯈꯪꯏ꯫ ꯗꯗꯥꯒꯤ ꯂꯣꯏꯅꯕꯤ ꯑꯣꯏꯅ ꯑꯩꯅ ꯅꯪꯒꯤ ꯅꯀꯥꯗ ꯂꯩꯔꯤꯕꯁꯦ ꯂꯥꯏꯕꯛ ꯌꯥꯝꯅ ꯐꯩ꯫ ꯅꯨꯡꯁꯤꯕꯕꯨ ꯊꯥꯛ ꯋꯥꯡꯅ ꯂꯧꯕ ꯑꯩꯒꯤ ꯏꯄꯨꯔꯣꯏꯕꯅꯤ ꯍꯥꯏꯅ ꯑꯩ ꯏꯁꯥꯗ ꯌꯥꯝ ꯆꯥꯎꯊꯣꯛꯆꯩ꯫ ꯑꯗꯨꯕꯨ ꯗꯗꯥ, ꯍꯧꯖꯤꯛꯇꯤ ꯅꯪ ꯑꯩꯒꯤ ꯑꯣꯏꯔꯕꯅꯤ꯫ ꯍꯥꯟꯅꯒꯨꯝ ꯀꯅꯥ ꯑꯃꯒꯤ ꯃꯐꯝꯗ ꯃꯤꯅꯨꯡꯁꯤ ꯆꯥꯎꯔꯅꯨ꯫ ꯑꯩꯁꯦ ꯃꯤꯅ ꯄꯨꯛꯆꯦꯜ ꯄꯤꯛꯄꯤꯅꯤ ꯍꯥꯏꯒꯦꯁꯨ ꯍꯥꯏꯔꯁꯅꯨ꯫" ꯄꯨꯋꯥꯡꯕꯗꯨ ꯇꯞꯅ ꯍꯧꯒꯠꯇꯨꯅ ꯌꯥꯏꯁꯅꯥꯗꯨꯒꯤ ꯃꯅꯥꯛꯇ ꯅꯛꯅ ꯆꯪꯁꯤꯟꯗꯨꯅ ꯇꯞꯅ ꯍꯥꯏꯔꯛꯏ, "ꯀꯔꯤꯅꯣ ꯅꯪꯅ ꯉꯥꯡꯂꯤꯕꯗꯨꯕꯨ? ꯍꯥꯟꯅꯒꯤ ꯋꯥꯔꯤꯕꯨ ꯅꯪꯅ ꯅꯧꯅ ꯄꯨꯊꯣꯛꯇꯨꯅ ꯉꯥꯡꯂꯤꯕ ꯀꯔꯤꯒꯤꯅꯣ? ꯍꯧꯖꯤꯛꯇꯤ ꯅꯉꯣꯟꯗꯒꯤ ꯑꯍꯦꯟꯕ ꯑꯃ ꯑꯩꯒꯤ ꯏꯐꯝꯗ ꯂꯩꯇꯦ꯫ ꯊꯥꯏꯅ ꯄꯥꯈꯪ ꯑꯣꯏꯔꯤꯉꯩꯒꯤ ꯋꯥꯔꯤꯗꯤ ꯋꯥꯔꯤ ꯑꯣꯏꯅ ꯂꯩꯁꯅꯨ꯫ ꯄꯨꯝꯅꯃꯛ ꯀꯥꯎꯊꯣꯛꯄ ꯇꯥꯕꯅꯤ꯫ ꯑꯩꯒꯤ ꯂꯣꯏꯅꯕꯤ ꯑꯃ ꯂꯩꯅ ꯂꯩꯅ ꯑꯩꯅ ꯀꯔꯝꯅ ꯃꯤꯒꯤ ꯅꯨꯄꯤꯗ ꯃꯤꯅꯨꯡꯁꯤ ꯎꯠꯇꯣꯏꯅꯣ? ꯑꯉꯥꯎꯕꯤꯁꯤꯗꯤ꯫ ꯑꯗꯨꯒꯤꯕꯨ ꯄꯨꯛꯅꯤꯡ ꯁꯣꯟꯊꯕ ꯍꯧꯅꯕ꯭ꯔꯣ? ꯀꯩꯁꯨ ꯈꯜꯂꯨꯅꯨ꯫" "ꯑꯗꯣ ꯑꯩ ꯏꯆꯦ ꯃꯦꯂꯩꯁꯅꯥꯒꯤ ꯀꯔꯤꯒꯨꯝꯕ ꯈꯨꯗꯣꯜ ꯑꯃ ꯇꯝꯅꯤꯡꯉꯤ꯫ ꯑꯩ ꯃꯥ ꯌꯥꯝ ꯎꯅꯤꯡꯉꯤ꯫ ꯃꯥꯒꯤ ꯋꯥꯔꯤꯗꯨ ꯇꯥꯔꯨꯕꯗꯒꯤ ꯌꯥꯝ ꯅꯨꯡꯉꯥꯏꯇꯦ꯫" "ꯎꯅꯒꯅꯨ꯫ ꯃꯥꯗꯤ ꯂꯥꯞꯅ ꯃꯥꯒꯤ ꯄꯨꯟꯁꯤ ꯑꯃꯗ ꯂꯩꯔꯁꯅꯨ꯫ ꯑꯩꯈꯣꯏꯒ ꯑꯃꯨꯛ ꯍꯟꯅ ꯑꯣꯟꯁꯤꯟꯅꯔꯔꯣꯏꯁꯦ꯫ ꯀꯥꯎꯊꯣꯛꯄ ꯇꯝꯂꯤꯕ ꯑꯩꯉꯣꯟꯗ ꯃꯥꯕꯨ ꯎꯅꯁꯦ ꯍꯥꯏꯕ ꯋꯥꯍꯩꯗꯣ ꯑꯃꯨꯛ ꯍꯟꯅ ꯍꯥꯏꯒꯅꯨ꯫ ꯃꯥꯁꯨ ꯃꯇꯝ ꯑꯃꯒꯤ ꯑꯩꯒꯤ ꯏꯃꯥꯟꯅꯕꯤ, ꯂꯩꯀꯥꯏ ꯑꯁꯤ ꯆꯥꯎꯔꯛꯄꯤ ꯑꯃꯅꯤ꯫ ꯑꯗꯨꯕꯨ ꯃꯇꯝꯅ ꯄꯨꯔꯛꯇꯨꯅ ꯍꯧꯖꯤꯛꯇꯤ ꯂꯥꯞꯅꯔꯦ꯫ ꯃꯥꯁꯨ ꯃꯥꯒꯤ ꯊꯣꯛꯄ ꯑꯃ ꯂꯩꯔꯁꯅꯨ, ꯑꯋꯥꯕ ꯂꯩꯇꯕ ꯄꯨꯟꯁꯤ ꯑꯃꯗ꯫" ꯅꯨꯄꯥꯒꯤ ꯆꯤꯟꯊꯛꯇ ꯊꯣꯏꯅ ꯍꯦꯟꯅ ꯃꯈꯥ ꯇꯥꯕꯁꯨ ꯉꯝꯗ ꯌꯥꯏꯁꯅꯥ ꯇꯨꯃꯤꯟꯅ ꯂꯩꯔꯤ꯫ ꯄꯨꯋꯥꯡꯕ ꯇꯞꯅ ꯃꯈꯥ ꯇꯥꯔꯛꯏ꯫ "ꯅꯨꯡꯁꯥ ꯌꯥꯝꯅ ꯁꯥꯏ꯫ ꯊꯕꯛ ꯏꯪꯈꯥꯡ ꯃꯌꯥꯝꯁꯤ ꯇꯧꯕꯗ ꯅꯪ ꯋꯥꯔꯝꯂꯅꯤ꯫ ꯉꯥꯏꯍꯥꯛ ꯄꯣꯊꯥꯔꯣ꯫ ꯑꯍꯦꯟꯕ ꯋꯥꯈꯜ ꯑꯗꯨ ꯈꯜꯂꯅꯨ꯫ ꯑꯗꯨꯒ ꯃꯇꯨꯡ ꯃꯦꯂꯩꯁꯅꯥꯒꯤ ꯃꯤꯡ ꯐꯥꯎꯕ ꯑꯩꯉꯣꯟꯗ ꯄꯜꯂꯛꯂꯅꯨ ꯌꯥꯏꯁꯅꯥ꯫ ꯑꯩ ꯃꯥꯕꯨ ꯀꯥꯎꯊꯣꯛꯄ ꯇꯝꯂꯒꯦ꯫" ꯃꯈꯣꯏ ꯑꯅꯤꯗꯨ ꯑꯁꯤ ꯍꯥꯏꯅꯗꯨꯅ ꯃꯥꯒꯤ ꯃꯥꯒꯤ ꯐꯃꯨꯡꯗ ꯆꯪꯗꯨꯅ ꯉꯥꯏꯍꯥꯛ ꯉꯥꯏꯍꯥꯛ ꯍꯤꯞꯊꯅꯈ꯭ꯔꯦ꯫ ꯄꯨꯋꯥꯡꯕ ꯐꯃꯨꯡ ꯑꯗꯨꯗ ꯍꯤꯞꯂꯒꯁꯨ ꯇꯁꯦꯡꯅ ꯋꯥꯈꯜ ꯑꯗꯨꯗ ꯃꯦꯂꯩꯁꯅꯥ ꯈꯜꯂꯛꯂꯤ꯫ ꯃꯥꯕꯨ ꯀꯔꯝꯅ ꯇꯧꯔꯝꯒꯅꯤ? ꯎꯈꯤꯗꯕ, ꯃꯋꯥ ꯃꯄꯥꯎ ꯇꯥꯈꯤꯗꯕ ꯀꯨꯏꯔꯦ ꯑꯩꯈꯣꯏꯗ꯫ ꯑꯩ ꯃꯥꯒꯤ ꯋꯥꯈꯜ ꯈꯟꯕ ꯍꯧꯅꯗꯦ꯫ ꯑꯩꯒꯤꯗꯤ ꯍꯧꯖꯤꯛ ꯃꯤ ꯂꯩꯔꯕꯅꯤ꯫ ꯃꯥꯁꯨ ꯃꯥꯒꯤ ꯈꯪꯅꯕ ꯃꯤ ꯑꯃ ꯂꯩꯔꯕ꯫ ꯑꯗꯨꯕꯨ ꯌꯥꯝꯅ ꯅꯨꯡꯉꯥꯏꯅ ꯂꯩꯔꯁꯅꯨꯗ꯫ ꯑꯁꯨꯝꯅ ꯈꯟꯗꯣꯛꯇꯨꯅ ꯄꯨꯋꯥꯡꯕꯗꯨ ꯉꯥꯏꯍꯥꯛ ꯍꯤꯞꯊꯅꯕ ꯇꯧꯈꯤ꯫ ꯑꯌꯨꯛ ꯑꯗꯨꯗꯒꯤ ꯂꯥꯛꯇꯨꯅ ꯆꯥꯛ ꯏꯁꯤꯡ ꯆꯥꯗꯅ ꯍꯔꯥꯎꯅ ꯋꯥꯔꯤ ꯋꯥꯇꯥꯏ ꯀꯌꯥ ꯑꯃ ꯇꯧꯗꯨꯅ ꯂꯩꯔꯛꯄꯅ ꯍꯧꯈꯤꯕ ꯃꯇꯝꯗꯤ ꯈꯪꯍꯧꯕ ꯅꯠꯇꯦꯗꯣ꯫ ꯑꯗꯨꯅ ꯆꯠꯅꯕ ꯊꯧꯔꯥꯡ ꯇꯧꯔꯛꯂꯦ꯫ ꯃꯦꯂꯩꯁꯅꯥꯗꯨꯗꯤ ꯑꯉꯥꯡ ꯑꯗꯨ ꯆꯠꯈ꯭ꯔꯒꯅꯤ ꯍꯥꯏꯕꯗ ꯌꯥꯝꯅ ꯅꯨꯡꯉꯥꯏꯇꯦ꯫ ꯑꯗꯨꯕꯨ ꯚꯥꯞ ꯇꯥꯏ, ꯀꯔꯝꯅ ꯐꯥꯗꯨꯅ ꯃꯤꯒꯤ ꯃꯆꯥ ꯑꯗꯨꯕꯨ ꯅꯨꯡꯁꯤ ꯍꯥꯏꯗꯨꯅ ꯊꯝꯒꯅꯤ? ꯑꯗꯨꯅ ꯇꯨꯃꯤꯟꯅ ꯂꯩ꯫ ꯑꯉꯥꯡ ꯑꯗꯨꯒꯤ ꯃꯃꯥꯅ, "ꯑꯩꯒꯤ ꯋꯥꯗꯤ, ꯏꯆꯦ ꯃꯦꯝꯆꯥ, ꯅꯈꯣꯏꯅ ꯃꯥꯅ ꯆꯥꯈꯛ ꯌꯨꯝꯗ ꯇꯔꯛ ꯇꯔꯛ ꯂꯩꯒꯗꯧ ꯁꯔꯨꯛꯄꯨꯗꯤ ꯑꯩꯒꯤꯗ ꯄꯨꯟꯅ ꯂꯩꯁꯤꯀꯣ꯫ ꯂꯥꯛꯑꯣ, ꯅꯣꯏꯅ ꯂꯥꯛꯅꯤꯡꯕ ꯃꯇꯝꯗ꯫ ꯑꯗꯨꯒ ꯃꯦꯂꯩ, ꯅꯪꯁꯨ ꯌꯨꯝ ꯀꯩ ꯄꯥꯟꯅꯕ ꯇꯧ꯫ ꯑꯋꯥꯕ ꯋꯥꯈꯜ ꯈꯟꯗꯨꯅ ꯅꯁꯥ ꯋꯥꯅꯕ ꯅꯪ ꯇꯧꯔꯅꯨꯀꯣ꯫" ꯅꯨꯄꯤ ꯑꯗꯨ ꯑꯁꯤ ꯍꯥꯏꯅ ꯃꯥꯒꯤ ꯕꯦꯒ ꯑꯗꯨꯗꯒꯤ ꯁꯦꯜ ꯂꯧꯊꯣꯛꯇꯨꯅ ꯁꯦꯜ ꯈꯔ ꯃꯦꯝꯆꯥꯗ ꯄꯤꯔꯝꯃꯤ꯫ ꯃꯦꯝꯆꯥ ꯂꯧꯗꯕ ꯌꯥꯗꯕꯅ ꯇꯞꯅ ꯁꯦꯜ ꯑꯗꯨ ꯂꯧꯏ꯫ ꯑꯗꯨꯒ, "ꯅꯪꯅ ꯁꯨꯃꯥꯏꯅ ꯄꯤꯔꯝꯕꯁꯤ ꯏꯆꯦ ꯇꯧꯐꯝ ꯈꯪꯗꯦꯅꯦ꯫ ꯏꯪꯈꯣꯜꯗꯒꯤ ꯄꯣꯠ ꯆꯩ ꯈꯔ ꯍꯥꯞꯄꯤꯒꯦꯁꯨ ꯑꯃꯠꯇ ꯍꯦꯛ ꯅꯥꯇꯩ ꯆꯥꯗ꯭ꯔꯦ꯫ ꯃꯊꯪ ꯂꯥꯛꯄꯗ ꯍꯦꯛ ꯍꯥꯞꯄꯤꯕ ꯍꯥꯏꯗꯨꯅꯤ꯫ ꯑꯗꯨꯒ ꯅꯣꯏꯗ ꯄꯨꯟꯅ ꯂꯩꯕꯗꯨꯁꯨ ꯏꯃꯥ ꯏꯆꯥ ꯈꯟꯅꯒꯦ꯫ ꯑꯩꯈꯣꯏ ꯃꯦꯂꯩꯁꯅꯥꯁꯤ ꯂꯨꯍꯣꯡꯕ ꯀꯨꯏꯗꯧꯁꯨ ꯃꯥꯟꯗ꯭ꯔꯦ꯫ ꯃꯥ ꯂꯩꯇ꯭ꯔꯕ ꯃꯇꯝꯗ ꯑꯩ ꯅꯣꯏꯗ ꯁꯣꯏꯗꯅ ꯂꯩꯗꯣꯏꯅꯤꯀꯣ꯫" "ꯑꯗꯨꯗꯤ ꯌꯥꯝ ꯅꯨꯡꯉꯥꯏꯕ ꯄꯥꯎꯅꯤ꯫ ꯂꯨꯍꯣꯡꯕꯒꯤ ꯋꯥꯗꯣ ꯌꯥꯝ ꯐꯩ꯫ ꯑꯆꯪꯕ ꯁꯦꯜ ꯈꯨꯗꯤꯡ ꯑꯩꯅ ꯂꯣꯏꯅ ꯄꯨꯊꯣꯛꯀꯦ꯫ ꯈꯔ ꯊꯨꯅ ꯂꯨꯍꯣꯡꯅꯕ ꯇꯧꯔꯣ꯫ ꯀꯨꯏꯅꯒ ꯂꯩꯁꯥꯗꯨꯅ ꯂꯩꯔꯅꯨ꯫ ꯑꯗꯨꯗꯤ ꯑꯩꯈꯣꯏꯁꯨ ꯑꯃꯨꯛ ꯆꯠꯂꯒꯦ꯫" ꯃꯈꯣꯏ ꯑꯗꯨꯁꯨ ꯊꯣꯡꯒꯥꯜ ꯐꯥꯎꯕ ꯊꯤꯟꯗꯣꯛꯇꯨꯅ ꯆꯠꯈꯤꯔꯝꯃꯤ꯫ ꯃꯦꯝꯆꯥꯗꯨ ꯃꯤ ꯆꯠꯈ꯭ꯔꯕꯅꯤꯅ ꯍꯣꯇꯦꯜ ꯐꯝꯅꯕ ꯍꯥꯏꯗꯨꯅ ꯄ꯭ꯔꯞ ꯄ꯭ꯔꯞ ꯊꯧꯔꯥꯡ ꯇꯧꯈꯤ꯫ ꯃꯦꯂꯩꯁꯅꯥꯗꯨꯅ ꯃꯥꯒꯤ ꯔꯨꯝ ꯂꯣꯝꯗ ꯂꯥꯛꯏ꯫ ꯉꯁꯤꯒꯤ ꯑꯣꯏꯅ ꯇꯝꯉꯥꯟꯕꯗꯨ ꯃꯉꯣꯟꯗ ꯍꯣꯏ ꯃꯥꯏ ꯍꯥꯏꯔꯛꯇꯦ꯫ ꯅꯨꯡꯁꯤꯕ ꯀꯧꯕꯅꯤꯅ ꯆꯤꯟꯕꯥꯜꯗ ꯅꯨꯡꯁꯤꯗꯦ ꯍꯥꯏꯔꯕꯁꯨ ꯑꯃꯨꯛꯁꯨ ꯀꯣꯜ ꯇꯧꯍꯟꯅꯤꯡꯕ ꯑꯃꯗꯤ ꯄꯣꯛꯆꯩ꯫ ꯃꯦꯂꯩꯁꯅꯥ ꯋꯥꯈꯜ ꯑꯗꯨꯗ ꯈꯜꯂꯤ, "ꯍꯣꯏꯗ, ꯃꯥꯁꯨ ꯃꯥꯒꯤ ꯄꯨꯟꯁꯤ ꯑꯃꯗ ꯂꯩꯔꯁꯅꯨ, ꯑꯩꯁꯨ ꯑꯩꯒꯤ ꯊꯣꯛꯄ ꯑꯃ꯫ ꯑꯩꯒꯤ ꯏꯆꯥ ꯍꯥꯏ ꯃꯐꯝ ꯈꯪꯅ ꯌꯥꯝ ꯅꯨꯡꯉꯥꯏꯅ ꯂꯩꯔꯦ꯫ ꯑꯁꯨꯛ ꯁꯥꯡꯕꯁꯦ ꯃꯌꯥꯝꯒꯤ ꯃꯤꯅꯣꯛ ꯃꯩꯁꯥ ꯈꯥꯡꯗꯨꯅ ꯂꯥꯛꯂꯦ꯫ ꯍꯧꯖꯤꯛꯇꯤ ꯑꯩ ꯏꯪꯅ ꯆꯤꯛꯅ ꯂꯩꯔꯒꯦ꯫ ꯑꯩ ꯇꯥꯏꯕꯪ ꯑꯁꯦ ꯊꯥꯗꯣꯛꯇꯨꯅ ꯆꯠꯂꯒꯦ꯫ ꯑꯁꯨꯛ ꯋꯥꯕ꯭ꯔꯥ ꯃꯤꯑꯣꯏꯕ ꯄꯣꯛꯄ? ꯊꯃꯣꯏꯕꯨ ꯍꯟꯖꯤꯟ ꯍꯟꯖꯤꯟ ꯀꯥꯏꯕ ꯀꯅꯥꯅ ꯍꯧꯅꯩ? ꯍꯤꯡꯂꯕꯁꯨ ꯑꯁꯤꯕꯒ ꯃꯥꯟꯅꯔꯕ ꯑꯩꯗꯤ ꯁꯤꯈꯤꯕꯅ ꯐꯔꯦꯗ꯫ ꯃꯥꯅ ꯑꯁꯨꯝꯅ ꯈꯟꯗꯨꯅ ꯂꯩꯔꯤꯉꯩ ꯑꯗꯨꯗ ꯃꯄꯥꯟꯂꯣꯝꯗ ꯃꯥꯕꯨ ꯀꯟꯅ ꯀꯧꯔꯛꯏ꯫ ꯄ꯭ꯔꯞ ꯄ꯭ꯔꯞ ꯊꯣꯔꯛꯄꯅꯤ꯫ ꯑꯗꯨꯕꯨ ꯅꯨꯔꯩꯗꯨ ꯑꯣꯏꯔꯝꯃꯤ꯫ ꯃꯦꯂꯩꯁꯅꯥ ꯇꯞꯅ, "ꯂꯥꯛꯑꯣ, ꯀꯥꯈꯠꯂꯣ, ꯑꯩꯒꯤ ꯀꯥꯗ ꯐꯝꯁꯤ꯫" ꯅꯨꯔꯩ ꯇꯞꯅ, "ꯌꯥꯔꯅꯤ, ꯃꯥꯡꯒꯣꯜ ꯑꯁꯤꯗ ꯁꯨꯝ ꯐꯝꯁꯤ꯫ ꯑꯩ ꯅꯪꯉꯣꯟꯗ ꯁꯣꯏꯈ꯭ꯔꯦ ꯍꯥꯏꯒꯦ ꯍꯥꯏꯗꯨꯅ ꯂꯥꯛꯂꯤꯕꯅꯤ꯫" ꯃꯦꯂꯩꯁꯅꯥ ꯄ꯭ꯔꯞ ꯄ꯭ꯔꯞ ꯏꯃꯨꯡꯗ ꯆꯪꯗꯨꯅ ꯐꯤꯗꯥ ꯑꯃ ꯄꯨꯊꯣꯛꯇꯨꯅ ꯊꯣꯛꯂꯛꯏ, ꯑꯗꯨꯒ ꯅꯨꯔꯩ ꯑꯗꯨꯕꯨ ꯐꯝꯍꯜꯂꯤ꯫ ꯃꯦꯂꯩꯁꯅꯥ ꯇꯞꯅ, "ꯅꯪꯗꯤ ꯂꯨꯍꯣꯡꯕ ꯀꯨꯏꯔꯝꯃꯔꯣꯏ꯫ ꯅꯪꯒꯤ ꯂꯨꯍꯣꯡꯕꯗ ꯀꯦꯊꯗꯨꯅ ꯆꯠꯀꯦ ꯍꯥꯏꯅ ꯈꯜꯂꯝꯕꯅꯤ, ꯑꯗꯨꯕꯨ ꯑꯩ ꯌꯥꯎꯕ ꯐꯪꯒꯗꯧ ꯃꯥꯟꯗ꯭ꯔꯦ꯫" ꯅꯨꯔꯩ ꯍꯥꯏꯐꯦꯠ ꯉꯛꯅ ꯌꯦꯡꯉꯤ꯫ ꯃꯥꯅ ꯍꯥꯏꯕ ꯋꯥ ꯑꯗꯨꯕꯨ ꯇꯥꯁꯤꯟꯅꯗ ꯃꯥꯒꯤ ꯊꯣꯛꯄ ꯑꯃ ꯈꯨꯝꯂꯛꯄꯗꯨꯗ꯫ ꯅꯍꯥꯟ ꯑꯗꯨꯗ ꯌꯥꯝ ꯁꯥꯎꯅ ꯆꯩꯔꯝꯕꯅꯤ, ꯑꯗꯨꯕꯨ ꯂꯨꯅ ꯇꯤꯟꯅꯔꯛꯄ ꯑꯃ ꯑꯣꯏꯕꯅ ꯀꯨꯏꯅ ꯃꯔꯧ ꯊꯝꯕ ꯍꯩꯇꯦ ꯇꯁꯦꯡꯅ ꯃꯦꯂꯩꯁꯅꯥ ꯑꯗꯨꯗꯤ꯫ ꯅꯨꯔꯩ ꯇꯞꯅ, "ꯑꯩꯅ ꯍꯥꯏꯁꯦ ꯇꯥꯗꯦ꯫ ꯅꯪꯒꯤꯁꯦ ꯑꯩꯕꯨ ꯋꯥꯔꯧꯔꯤꯕ꯭ꯔꯣ ꯃꯦꯂꯩ? ꯑꯩ ꯅꯪꯉꯣꯟꯗ ꯌꯥꯝ ꯂꯥꯟꯈ꯭ꯔꯦ꯫ ꯑꯩꯒꯤ ꯑꯁꯣꯏꯕꯗꯨꯅ ꯅꯪꯕꯨ ꯍꯟꯖꯤꯟ ꯍꯟꯖꯤꯟ ꯏꯀꯥꯏꯍꯜꯂꯤ꯫ ꯌꯨꯝꯗ ꯏꯃꯥꯍꯣꯏꯅ ꯆꯩꯕꯗꯨꯁꯨ ꯑꯩꯁꯦ ꯂꯣꯏꯔꯦ꯫ ꯑꯗꯨꯅ ꯅꯪꯅ ꯑꯃꯨꯛꯇ ꯉꯥꯛꯄꯤꯌꯨꯕ ꯏꯇꯥ꯫" ꯃꯦꯂꯩꯁꯅꯥ ꯃꯣꯃꯣꯟ ꯅꯣꯛꯏ, ꯑꯗꯨꯒ, "ꯁꯣꯏꯗꯕ ꯂꯥꯟꯗꯕ ꯉꯝꯕ ꯃꯤꯑꯣꯏꯕ ꯅꯠꯇꯦ ꯏꯇꯥ꯫ ꯑꯩ ꯉꯥꯏꯍꯥꯛ ꯁꯥꯎꯅꯤꯡꯗꯨꯅ ꯅꯪꯉꯣꯟꯗ ꯉꯥꯡꯂꯕꯁꯨ ꯑꯩ ꯀꯩꯁꯨ ꯈꯟꯗꯦꯗ ꯏꯇꯥ꯫ ꯅꯪꯁꯨ ꯂꯨꯍꯣꯡꯕ ꯀꯨꯏꯗ꯭ꯔꯤ, ꯑꯗꯨꯅ ꯋꯥꯈꯜ ꯌꯥꯝ ꯅꯨꯡꯉꯥꯏꯅ ꯂꯩꯌꯨ꯫ ꯑꯍꯦꯟꯕ ꯑꯃ ꯈꯜꯂꯨꯅꯨ꯫ ꯑꯗꯨꯕꯨ ꯑꯩꯗꯤ ꯅꯪꯒꯤ ꯂꯨꯍꯣꯡꯕ ꯌꯥꯎꯒꯗꯕ ꯃꯥꯟꯗꯦ꯫" "ꯑꯗꯨꯕꯨ ꯀꯩꯒꯤꯅꯣ ꯍꯥꯏꯕ? ꯑꯩꯉꯣꯟꯗꯒꯤ ꯅꯪꯅ ꯍꯥꯟꯅ ꯍꯣꯡꯗꯧꯔꯕ꯭ꯔꯥ ꯍꯥꯏꯕꯅꯤ꯫ ꯑꯩꯈꯣꯏꯗꯤ ꯂꯨꯍꯣꯡꯕꯁꯦ ꯑꯃꯨꯛ ꯌꯩꯊꯣꯛꯇꯨꯅ ꯂꯩꯔꯤꯕꯅꯤ, ꯅꯠꯇ꯭ꯔꯕꯗꯤ ꯅꯍꯥꯟꯅ ꯍꯣꯡꯂꯗꯧꯅꯤ꯫" ꯃꯦꯂꯩꯁꯅꯥ ꯆꯨꯝꯗ꯭ꯔꯤꯡ ꯌꯦꯡꯅ ꯈꯨꯝꯃꯤ꯫ "ꯇꯥꯏꯕꯪꯄꯥꯜꯗ ꯑꯩꯒꯨꯝꯕꯤ ꯑꯃꯅ ꯀꯨꯏꯅ ꯍꯤꯡꯕ ꯍꯥꯏꯕꯁꯦ ꯃꯥꯂꯦꯝ ꯂꯨꯝꯅꯕꯅꯤ꯫ ꯑꯗꯨꯅ ꯑꯩ ꯇꯥꯏꯕꯪꯁꯦ ꯊꯥꯗꯣꯛꯂꯒ ꯆꯠꯂꯒꯦ ꯍꯥꯏꯅ ꯈꯜꯂꯤ ꯏꯇꯥ꯫" ꯋꯥꯍꯩ ꯑꯗꯨꯗ ꯅꯨꯔꯩ ꯑꯗꯨ ꯃꯦꯂꯩꯁꯅꯥ ꯃꯉꯣꯟꯗ ꯃꯨꯟꯅ ꯌꯦꯡꯉꯤ꯫ ꯃꯦꯂꯩꯁꯅꯥ ꯄꯤꯔꯣꯏꯅꯕ ꯃꯤꯠꯌꯦꯡ ꯑꯃꯗ ꯆꯨꯝꯗ꯭ꯔꯤꯡ ꯃꯥꯏꯀꯩ ꯑꯃꯗ ꯃꯨꯟꯅ ꯌꯦꯡꯗꯨꯅ ꯂꯩꯔꯝꯃꯤ꯫ ꯋꯥꯈꯜ ꯃꯥꯅ ꯄꯤꯛꯁꯤꯜꯂꯛꯂꯕ ꯌꯦꯡꯂꯨ ꯌꯦꯡꯂꯨ ꯈꯨꯗꯤꯡ ꯏꯅꯨꯡꯇ ꯅꯨꯡꯁꯤꯕ ꯍꯥꯏꯕꯗꯨꯗꯤ ꯍꯧꯅꯁꯥꯅꯤ꯫ ꯃꯁꯥꯅ ꯊꯦꯝꯖꯤꯟꯗꯨꯅ ꯊꯧꯅꯥ ꯂꯩꯅ ꯍꯤꯡꯂꯝꯕꯅꯤ ꯃꯇꯝ ꯈꯔ꯫ ꯑꯗꯨꯕꯨ ꯍꯟꯖꯤꯟ ꯍꯟꯖꯤꯟ ꯏꯀꯥꯏꯕ ꯅꯪꯂꯕꯗ ꯍꯔꯥꯎꯅ ꯍꯤꯡꯅꯤꯡꯕꯗꯤ ꯃꯁꯥꯗꯨꯗ ꯄꯣꯛꯇ꯭ꯔꯦ꯫ ꯊꯃꯣꯏꯅ ꯑꯃꯨꯛꯇꯪ ꯀꯥꯏꯕꯗ ꯇꯧꯐꯝ ꯈꯪꯗꯕꯅꯤ꯫ ꯑꯗꯨꯕꯨ ꯃꯦꯂꯩꯁꯅꯥ ꯃꯥꯗꯤ ꯍꯟꯖꯤꯟ ꯍꯟꯖꯤꯟ ꯀꯥꯏꯔꯦ꯫ ꯌꯦꯡꯂꯨꯕ ꯈꯨꯗꯤꯡ ꯑꯁꯥ ꯎꯗꯦ ꯃꯍꯥꯛꯇꯤ꯫ ꯑꯗꯨꯅ ꯑꯄꯥꯏꯕ ꯂꯩꯆꯤꯜꯒꯤ ꯋꯥꯈꯜ ꯄꯂꯦꯞꯐꯝ ꯂꯩꯇꯕꯒꯨꯝ ꯈꯟꯅꯤꯡꯕ ꯀꯌꯥ ꯈꯜꯂꯤ ꯉꯁꯤꯗꯤ꯫ ꯍꯥꯏꯅꯤꯡꯕ ꯀꯌꯥ ꯗꯣꯡ ꯗꯣꯡ ꯍꯥꯏ꯫ ꯄꯨꯛꯅꯤꯡꯗ ꯐꯥꯎꯔꯛꯄ ꯋꯥꯈꯜ ꯑꯗꯨꯗ ꯈꯜꯂꯛꯄ ꯑꯗꯨ ꯍꯟꯖꯤꯟ ꯍꯟꯖꯤꯟ ꯈꯟꯊꯒꯦ ꯍꯥꯏꯕ ꯇꯁꯦꯡꯅ ꯈꯟꯗ꯭ꯔꯦ꯫ ꯑꯃꯨꯛꯁꯨ ꯃꯇꯣꯝꯇ ꯄꯨꯛꯅꯤꯡ ꯅꯨꯡꯁꯤꯕ, ꯑꯃꯨꯛꯁꯨ ꯃꯇꯣꯝꯇ ꯀꯞꯅꯤꯡꯕ ꯀꯌꯥ ꯑꯃꯅꯤ ꯄꯣꯛꯂꯤꯕ꯫ ꯅꯨꯔꯩ ꯑꯗꯨ ꯃꯦꯂꯩꯁꯅꯥꯗꯨꯅ ꯍꯥꯏꯔꯛꯂꯤꯕ ꯋꯥ ꯑꯗꯨꯕꯨ ꯇꯥꯔꯒ ꯃꯦꯂꯩꯁꯅꯥ ꯃꯉꯣꯟꯗ ꯃꯨꯟꯅ ꯌꯦꯡꯉꯤ꯫ ꯑꯗꯨꯕꯨ ꯃꯦꯂꯩꯁꯅꯥ ꯑꯌꯦꯡꯕ ꯑꯃꯗ ꯆꯨꯝꯗ꯭ꯔꯤꯡ ꯌꯦꯡꯗꯨꯅ ꯃꯄꯤ ꯏꯔꯥ ꯆꯦꯟꯅ ꯂꯩꯔꯝꯃꯤ꯫ ꯃꯥꯒꯤ ꯃꯇꯧ ꯑꯗꯨꯗ ꯑꯃꯨꯛꯁꯨ ꯇꯁꯦꯡꯅ ꯅꯨꯡꯉꯥꯏꯕ ꯑꯣꯏꯗ꯭ꯔꯦ꯫ ꯃꯇꯥꯗꯨꯒꯤ ꯋꯥꯔꯛꯂꯕ ꯄꯨꯛꯅꯤꯡ ꯑꯗꯨꯕꯨ ꯇꯞꯅ ꯊꯦꯝꯃꯤ꯫ ꯀꯩꯒꯤ ꯑꯗꯨꯝꯅ ꯍꯥꯏꯔꯤꯕꯅꯣ? ꯀꯩꯒꯤ ꯁꯤꯗꯣꯏꯅꯣ? ꯄꯣꯛꯉꯝꯗꯅ ꯄꯣꯛꯄ ꯃꯤꯑꯣꯏꯕ ꯑꯩꯈꯣꯏꯒꯤ ꯃꯄꯣꯛꯅꯤ꯫ ꯃꯗꯨꯗ ꯅꯤꯡꯍꯟꯅꯕ ꯍꯧꯅꯗꯦ꯫ ꯊꯧꯅꯥ ꯂꯩꯅ ꯍꯤꯡꯗꯧꯅꯤ ꯏꯇꯥ꯫ ꯅꯪꯅ ꯅꯨꯡꯉꯥꯏꯇꯕ ꯑꯃ ꯂꯩꯔꯤꯕꯗꯣ ꯍꯦꯛꯇ ꯍꯥꯏꯌꯨ ꯑꯩꯉꯣꯟꯗ ꯀꯣꯏꯗꯅ꯫ ꯃꯦꯂꯩꯁꯅꯥ ꯅꯨꯔꯩꯒꯤ ꯋꯥ ꯑꯗꯨꯕꯨ ꯇꯥꯔꯒ ꯅꯨꯔꯩꯗ ꯃꯨꯟꯅ ꯌꯦꯡꯉꯤ, ꯑꯗꯨꯕꯨ ꯋꯥꯗꯤ ꯍꯥꯏꯗ꯭ꯔꯦ꯫ ꯊꯥꯖꯕ ꯃꯥꯡꯂꯕ ꯀꯅꯥ ꯑꯃꯒꯤ ꯃꯐꯝꯗ ꯀꯔꯝꯅ ꯆꯦꯛꯁꯤꯟꯅ ꯊꯝꯕ ꯋꯥ ꯑꯗꯨꯕꯨ ꯏꯔꯥꯏ ꯂꯥꯏꯅ ꯍꯥꯏꯒꯅꯤ? ꯑꯗꯨꯅ ꯅꯣꯛꯁꯤꯟꯅꯗꯨꯅ ꯇꯞꯅ ꯋꯥ ꯑꯗꯨꯕꯨ ꯊꯩꯗꯣꯛꯇꯨꯅ ꯃꯈꯥ ꯇꯥꯔꯛꯏ ꯃꯦꯂꯩꯁꯅꯥꯗꯨ꯫ "ꯏꯇꯥ ꯅꯨꯔꯩ, ꯅꯪꯒꯤ ꯂꯨꯍꯣꯡꯕꯗ ꯑꯩꯁꯦ ꯀꯩ ꯄꯥꯡꯁꯤꯒꯦ ꯍꯥꯏꯗꯅ ꯋꯥꯈꯜ ꯑꯁꯤ ꯌꯥꯝ ꯃꯨꯟꯅ ꯈꯜꯂꯤꯕꯅꯤ꯫ ꯉꯥꯏꯍꯥꯛ ꯁꯥꯎꯔꯁꯨ ꯑꯩꯗꯤ ꯀꯨꯏꯅ ꯍꯦꯛꯇ ꯁꯥꯎꯕ ꯉꯝꯗꯦ ꯍꯥꯏꯕ꯫" ꯅꯨꯔꯩ ꯃꯥꯗꯤ ꯃꯤ ꯑꯃꯅ ꯊꯃꯣꯏꯅꯨꯡꯗ ꯀꯔꯤ ꯈꯜꯂꯤ, ꯀꯔꯝꯕ ꯃꯤꯠꯌꯦꯡ ꯌꯦꯡꯉꯤ ꯍꯥꯏꯕ ꯈꯪꯕ ꯃꯤꯗꯥ ꯅꯠꯇꯦ꯫ ꯍꯧꯖꯤꯛꯇ ꯃꯦꯂꯩꯁꯅꯥꯅ ꯑꯣꯏꯈꯤꯕꯗꯨ ꯃꯍꯥꯛ ꯀꯥꯎꯊꯣꯛꯏ꯫ ꯑꯗꯨꯅ, "ꯑꯩꯒꯤ ꯂꯨꯍꯣꯡꯕꯗ ꯀꯩꯁꯨ ꯄꯥꯡꯕꯤꯗ꯭ꯔꯕꯁꯨ ꯅꯪꯅ ꯀꯦꯗꯨꯅ ꯉꯟꯅ ꯂꯥꯛꯄꯗꯨꯅꯤ ꯑꯩꯅ ꯄꯥꯝꯖꯕ꯫ ꯍꯣꯏ, ꯃꯤ ꯕꯣꯔ ꯃꯃꯥꯟꯅꯕꯁꯤꯡꯅ ꯑꯩꯅ ꯍꯦꯜꯂꯤ ꯐꯖꯕ ꯀꯥꯏꯅ ꯍꯥꯏꯅꯕꯗꯣ ꯑꯩꯗꯤ ꯌꯥꯝ ꯄꯥꯝꯃꯤ, ꯅꯨꯔꯩ꯫ ꯑꯗꯨꯅ ꯑꯩ ꯃꯦꯀꯞ ꯑꯥꯔꯇꯤꯁ ꯀꯧꯗꯨꯅ ꯅꯤꯡꯊꯤꯅ ꯀꯦꯒꯦ꯫" ꯋꯥꯔꯤ ꯑꯗꯨ ꯑꯃꯗꯒꯤ ꯑꯃꯗ ꯃꯔꯤ ꯃꯔꯤ ꯁꯥꯟꯅꯈꯤ꯫ ꯅꯨꯡꯉꯥꯏꯇꯕ ꯄꯨꯝꯅꯃꯛ ꯀꯥꯎꯊꯣꯛꯇꯨꯅ ꯃꯦꯂꯩꯁꯅꯥ ꯊꯃꯣꯏꯅꯨꯡꯗ ꯅꯨꯡꯉꯥꯏꯇꯕ ꯈꯨꯗꯤꯡ ꯂꯣꯏꯅ ꯂꯣꯠꯁꯤꯟꯗꯨꯅ ꯊꯝꯂꯒꯦ ꯍꯥꯏꯅ ꯈꯟꯈ꯭ꯔꯦ꯫ ꯑꯗꯨꯅ ꯃꯆꯦꯠ ꯑꯃ ꯐꯥꯎꯕ ꯃꯄꯥꯜꯂꯣꯝꯗ ꯃꯍꯥꯛ ꯎꯊꯣꯛꯇꯦ꯫ ꯅꯨꯔꯩ ꯑꯗꯨ ꯐꯝꯗꯨꯅ ꯂꯩꯔꯝꯕꯗꯒꯤ ꯆꯠꯅꯕ ꯍꯥꯏꯗꯨꯅ ꯁꯦꯝ ꯁꯥꯏ꯫ ꯆꯠꯂꯝꯗꯥꯏ ꯑꯗꯨꯗ ꯇꯞꯅ, "ꯑꯃꯕꯨ ꯑꯣꯏꯔꯦ, ꯑꯃꯕꯨ ꯑꯣꯏꯔꯦ, ꯅꯨꯡꯉꯥꯏꯇꯕ ꯑꯝꯇ ꯍꯦꯛꯇ ꯂꯩꯅꯔꯣꯏꯁꯤ ꯏꯇꯥ꯫ ꯅꯪ ꯑꯩꯅ ꯀꯧꯅ ꯉꯥꯡꯅꯗ ꯇꯧꯕꯁꯦ ꯅꯨꯡꯉꯥꯏꯐꯝꯒ ꯈꯪꯕ ꯅꯠꯇꯦ ꯑꯩꯗꯤ꯫ ꯑꯩꯁꯨ ꯆꯠꯅꯕ ꯇꯧꯔꯒꯦ, ꯅꯪꯁꯨ ꯂꯩꯍꯧꯔꯣ, ꯅꯨꯡꯉꯥꯏꯇꯕ ꯋꯥꯈꯜ ꯈꯜꯂꯅꯨ꯫" "ꯍꯣꯏ ꯏꯇꯥ, ꯑꯩ ꯊꯣꯡꯒꯥꯜ ꯐꯥꯎꯕ ꯊꯤꯟꯗꯣꯛꯀꯦ꯫" ꯂꯩꯁꯥꯕꯤ ꯑꯅꯤꯗꯨ ꯑꯁꯤ ꯍꯥꯏꯅ ꯊꯣꯡꯒꯥꯜꯂꯣꯝꯗ ꯄꯨꯟꯅ ꯊꯣꯛꯂꯛꯏ꯫ ꯅꯨꯔꯩ ꯑꯗꯨꯗꯤ ꯃꯥꯒꯤ ꯊꯣꯛꯄ ꯑꯃ ꯀꯔꯤ ꯀꯔꯤ ꯈꯔ ꯉꯥꯡꯂꯝꯗꯨꯅ ꯆꯠꯈꯤ꯫ ꯑꯗꯨꯒ ꯃꯦꯂꯩꯁꯅꯥꯗꯨ ꯃꯇꯣꯝꯇ ꯂꯩꯔꯕꯗꯤ ꯈꯜꯍꯩꯗꯕ ꯋꯥꯈꯜ ꯀꯌꯥ ꯑꯃ ꯃꯔꯤ ꯃꯔꯤ ꯈꯜꯂꯤ ꯍꯥꯏꯗꯨꯅ ꯃꯥ ꯃꯃꯥꯒꯤ ꯃꯅꯥꯛꯇ ꯍꯣꯇꯦꯜꯂꯣꯝꯗ ꯂꯥꯛꯇꯨꯅ ꯃꯃꯥꯒꯤ ꯃꯇꯦꯡ ꯇꯧꯅꯕ ꯍꯥꯏꯅ ꯍꯣꯠꯅꯈꯤꯔꯝꯃꯤ꯫ ꯉꯔꯥꯡꯗꯒꯤ ꯃꯃꯥꯒ ꯅꯤꯡꯊꯤꯅ ꯀꯧꯅ ꯉꯥꯡꯅ ꯇꯧꯗꯦ꯫ ꯃꯃꯥꯕꯨ ꯃꯊꯃꯣꯏꯗ ꯋꯥꯔꯧꯕꯅ ꯃꯥ ꯃꯃꯥ ꯑꯅꯥꯕꯤꯒꯤ ꯃꯅꯥꯛꯇ ꯃꯍꯥꯛ ꯀꯌꯥ ꯆꯪꯕ ꯈꯣꯠꯄ ꯇꯧꯗꯦ꯫ ꯃꯆꯥꯅ ꯃꯥꯒꯤ ꯃꯅꯥꯛꯇ ꯆꯪꯂꯛꯇꯕꯗ ꯃꯥꯙꯕꯤꯗꯨꯁꯨ ꯃꯇꯣꯝꯇ ꯌꯥꯝꯅ ꯅꯨꯡꯉꯥꯏꯇꯕ ꯑꯃꯗꯤ ꯄꯣꯛꯆꯩ꯫ ꯇꯝꯉꯥꯟꯕ ꯌꯨꯅꯤꯚꯔꯁꯤꯇꯤ ꯆꯠꯇꯕ ꯌꯥꯗ꯭ꯔꯗꯨꯅ ꯆꯠꯇꯨꯅ ꯃꯍꯥꯛ ꯌꯨꯅꯤꯚꯔꯁꯤꯇꯤꯗ ꯂꯩ꯫ ꯀꯔꯤ ꯋꯥꯈꯜꯗꯒꯤꯅꯣ? ꯊꯕꯛ ꯆꯤꯟꯕꯒ ꯀꯩꯒ ꯃꯍꯥꯛ ꯃꯦꯂꯩꯁꯅꯥ ꯃꯉꯣꯟꯗ ꯀꯣꯜ ꯇꯧꯗꯦ꯫ ꯃꯥꯙꯕꯤ ꯃꯆꯥꯅꯨꯄꯤ ꯂꯤꯂꯤ ꯌꯦꯡꯅ ꯕꯦꯗ ꯑꯗꯨꯗꯒꯤ ꯑꯁꯨꯝꯅ ꯇꯞꯅ ꯍꯥꯏꯔꯛꯏ, "ꯕꯦꯝꯃ, ꯅꯧꯄꯥꯗꯤ ꯍꯧꯖꯤꯛ ꯐꯥꯎꯕ ꯑꯩꯒꯤ ꯅꯥꯛꯇ ꯆꯪꯂꯛꯇ꯭ꯔꯤꯕꯁꯤꯕꯨ ꯀꯔꯤꯒꯤꯅꯣ? ꯃꯥꯕꯨ ꯀꯗꯥꯏꯗ ꯆꯠꯈꯤꯕꯒꯦ? ꯑꯩꯉꯣꯟꯗ ꯁꯥꯎꯔꯤꯕ꯭ꯔꯥ? ꯁ꯭ꯋꯥꯏꯗ ꯂꯩꯔꯕꯗꯤ ꯑꯩꯒꯤ ꯏꯅꯥꯛꯇ ꯑꯃꯨꯛꯇꯪ ꯆꯪꯂꯛꯑꯣ ꯍꯥꯏ꯫ ꯑꯗꯨꯒ ꯑꯩ ꯌꯨꯝꯗ ꯍꯟꯅꯤꯡꯉꯤ꯫ ꯃꯣꯏ ꯁ꯭ꯋꯥꯏꯗ ꯂꯩꯕꯁꯦ ꯋꯥꯈꯜ ꯌꯥꯝꯅ ꯄꯤꯛꯏ꯫ ꯑꯣ, ꯅꯆꯥꯅꯨꯄꯥꯗꯣ ꯌꯨꯅꯤꯚꯔꯁꯤꯇꯤ ꯆꯠꯈꯤ꯫ ꯍꯣꯔꯦꯟ ꯍꯜꯂꯛꯄꯒ ꯂꯥꯛꯆꯔꯁꯅꯤ꯫ ꯑꯣꯟꯊꯣꯛꯅ ꯅꯨꯡꯁꯤꯈ꯭ꯔꯕꯣꯏ ꯃꯆꯥꯅꯨꯄꯥꯗ ꯁꯣꯟꯗꯨꯅ ꯂꯩꯔꯤ꯫ ꯁꯣꯟꯕꯒꯤ ꯋꯥ ꯅꯠꯇꯦꯗ, ꯏꯃꯥꯁꯦ ꯁꯨꯝ ꯅꯨꯡꯉꯥꯏꯔꯛꯇ꯭ꯔꯦ ꯍꯥꯏꯕ꯫ ꯑꯩꯁꯦ ꯉꯁꯥꯏꯗꯒꯤ ꯋꯥꯈꯜ ꯑꯁꯤ ꯌꯥꯝ ꯃꯨꯟꯅ ꯈꯜꯂꯤꯕꯅꯤ꯫ ꯑꯩꯅ ꯇꯧꯔꯤꯁꯦ ꯌꯥꯝ ꯂꯦꯝꯖꯗ꯭ꯔꯦ꯫ ꯑꯩꯁꯦ ꯃꯇꯤꯛ ꯌꯥꯝꯅ ꯆꯥꯗꯕ ꯃꯃꯥ ꯍꯥꯏꯕꯗꯨ ꯑꯣꯏꯔꯦ꯫ ꯑꯗꯨꯅ ꯑꯩꯁꯦ ꯇꯔꯦꯠ ꯇꯔꯥ ꯊꯣꯛꯅ ꯌꯥꯝꯅ ꯃꯨꯟꯅ ꯈꯜꯂꯦ꯫ ꯑꯗꯨꯅ ꯏꯆꯥꯅꯨꯄꯥꯒꯤ ꯑꯄꯥꯝꯕꯁꯤꯃꯗꯤ ꯑꯩ ꯄꯤꯔꯒꯦ ꯍꯥꯏꯅ ꯈꯜꯂꯤ꯫ ꯑꯩꯅ ꯃꯔꯝ ꯑꯣꯏꯗꯨꯅ ꯏꯆꯥꯅ ꯃꯁꯤ ꯃꯁꯤ ꯃꯪꯗꯨꯅ ꯂꯩꯕꯁꯦ ꯑꯩ ꯌꯥꯝꯅ ꯅꯨꯡꯉꯥꯏꯇꯦ꯫ ꯑꯗꯨꯃꯥꯏꯅ ꯃꯐꯠꯇ ꯁꯥꯎꯗꯕꯤ ꯌꯥꯝ ꯃꯨꯟꯅ ꯈꯜꯂꯝꯂꯗꯤ ꯉꯁꯤ ꯉꯔꯥꯡ ꯑꯁꯤꯅ ꯑꯃꯁꯨ ꯑꯃꯁꯨ ꯋꯥꯅꯔꯤꯕꯁꯦ ꯇꯧꯔꯝꯈꯤꯗ꯭ꯔꯥ? ꯑꯩꯈꯣꯏ ꯑꯇꯣꯝꯕꯁꯦ ꯑꯇꯩ ꯅꯨꯄꯥꯒ ꯃꯥꯟꯅꯗꯦ, ꯃꯌꯥꯝꯗꯒꯤ ꯈꯔ ꯃꯥꯟꯅꯗꯕꯅꯤ꯫ ꯑꯗꯨꯅ ꯃꯥꯅ ꯂꯧꯔꯛꯄ ꯐꯤꯔꯦꯞ ꯑꯁꯦ ꯃꯌꯥꯝꯗꯒꯤ ꯈꯔ ꯇꯣꯞ ꯇꯣꯞꯄ ꯑꯃ ꯇꯧꯔꯅꯤ꯫ ꯅꯆꯥꯅꯨꯄꯥꯅ ꯅꯨꯄꯤ ꯀꯥꯏꯅꯕꯒꯤ ꯉꯥꯎꯗꯨꯅ ꯂꯩꯒꯗꯕꯒꯤ ꯃꯦꯂꯩꯁꯅꯥꯁꯤꯅ ꯊꯦꯝꯖꯤꯟꯗꯨꯅ ꯀꯩꯁꯨꯝ ꯇꯧꯗ꯭ꯔꯤꯕꯅꯤ꯫ ꯑꯁꯤꯒꯨꯝꯕꯁꯦ ꯏꯃꯥꯅ ꯈꯪꯕ ꯅꯠꯇꯦ꯫ ꯉꯁꯤꯈꯛ ꯃꯆꯥꯅꯨꯄꯤꯅ ꯍꯥꯏꯔꯛꯂꯕꯁꯤꯗ ꯈꯪꯉꯤ ꯃꯥꯙꯕꯤꯗꯨꯗꯤ ꯃꯆꯥꯅꯨꯄꯥꯒꯤ ꯋꯥꯔꯤꯗꯨ꯫ ꯅꯍꯥꯟꯈꯩꯗꯤ ꯈꯪꯕ ꯅꯠꯇꯦ ꯃꯥꯙꯕꯤ ꯇꯞꯅ ꯉꯛꯆꯥꯟꯅꯅ, "ꯀꯩꯅꯣ ꯍꯥꯏꯔꯤꯕꯗꯨꯕꯣ? ꯏꯃꯥꯗꯤ ꯀꯔꯤꯝꯇ ꯈꯪꯗꯦꯅ꯫" "ꯍꯣ, ꯏꯃꯥꯗ ꯋꯥꯔꯤ ꯁꯥꯗꯨꯅ ꯑꯍꯦꯟꯕ ꯄꯥꯎ ꯇꯝꯂꯛꯂꯤꯕ ꯅꯨꯄꯤ ꯃꯆꯥꯗꯣ ꯅꯨꯔꯩꯒꯤ ꯃꯤ ꯑꯣꯏꯔ ꯃꯥꯜꯂꯦ꯫ ꯅꯨꯔꯩ ꯍꯥꯏꯁꯤꯅ ꯑꯩꯈꯣꯏ ꯑꯇꯣꯝꯕꯁꯦ ꯄꯥꯝꯗꯤ ꯄꯥꯝꯗꯅ ꯄꯥꯝꯕ ꯁꯥꯗꯨꯅ ꯑꯔꯩꯕ ꯀꯌꯥ ꯂꯧꯊꯣꯛꯅꯕ ꯍꯣꯠꯅꯔꯤꯕ꯫ ꯑꯗꯨꯗ ꯑꯩꯈꯣꯏ ꯑꯇꯣꯝꯕꯅ ꯐꯥꯕ ꯋꯥꯔꯤꯁꯦ ꯃꯌꯥꯝ ꯑꯃ ꯂꯩꯔꯦ꯫ ꯏꯃꯥꯅ ꯈꯪꯗꯕ ꯃꯔꯝ ꯑꯁꯤꯅꯅꯤ ꯑꯩꯅ ꯑꯩꯈꯣꯏ ꯑꯇꯣꯝꯕꯒꯤ ꯃꯤꯆꯪ ꯆꯪꯗꯨꯅ ꯃꯦꯂꯩꯁꯅꯥꯗꯨꯕꯨ ꯌꯨꯝꯒꯤ ꯃꯧ ꯑꯣꯏꯅꯕ ꯍꯥꯏꯗꯅ ꯑꯩꯅ ꯍꯦꯟꯅ ꯄꯥꯝꯃꯤꯁꯦ꯫ ꯅꯨꯄꯤꯗꯣ ꯅꯨꯡꯉꯥꯏꯕ ꯀꯔꯤꯅꯣ ꯈꯪꯗ꯭ꯔꯕ ꯋꯥꯗꯨꯅ ꯂꯥꯛꯂꯕꯅꯤ꯫ ꯑꯗꯨꯅ ꯑꯩꯈꯣꯏꯅ ꯑꯃꯨꯛꯇꯪ ꯃꯣꯃꯣꯟ ꯅꯣꯛꯍꯟꯁꯤ, ꯏꯃꯥ꯫" ꯃꯥꯙꯕꯤ ꯍꯧꯖꯤꯛꯇꯤ ꯃꯇꯣꯝꯇ ꯅꯤꯡꯉꯝꯗꯕ ꯑꯃ ꯐꯥꯎꯔꯛꯂꯦ, ꯃꯆꯥꯅꯨꯄꯤꯅ ꯃꯌꯦꯛ ꯁꯦꯡꯅ ꯋꯥꯔꯤ ꯂꯤꯔꯛꯄꯗ꯫ ꯑꯗꯨꯅ ꯇꯞꯅ ꯃꯨꯟꯅ ꯈꯟꯗꯨꯅ, "ꯍꯣꯏꯁꯦ, ꯍꯣꯏꯁꯦ, ꯏꯃꯥ ꯂꯣꯏꯅ ꯈꯪꯉꯤ꯫ ꯑꯗꯨꯅ ꯍꯌꯦꯡꯗꯤ ꯏꯆꯥ ꯑꯇꯣꯝꯕꯒ ꯄꯨꯟꯅ ꯏꯃꯥ ꯅꯨꯄꯤ ꯃꯆꯥꯗꯨꯗ ꯁꯣꯏꯈ꯭ꯔꯦ ꯂꯥꯟꯈ꯭ꯔꯦ ꯍꯥꯏꯅ ꯆꯠꯇꯨꯅ ꯂꯨꯍꯣꯡꯕꯒꯤ ꯋꯥꯗꯣ ꯁꯣꯏꯗꯅ ꯍꯥꯏꯔꯝꯂꯒꯦ꯫" "ꯍꯣꯏ ꯏꯃꯥ, ꯑꯗꯨꯃꯥꯏꯅ ꯇꯧꯔꯁꯦ꯫ ꯑꯃꯁꯨ ꯑꯃꯁꯨ ꯂꯣꯏꯅ ꯁꯣꯏꯗꯅꯕ꯫" ꯇꯥꯟꯖꯥꯗꯨꯗ ꯗꯣꯛꯇꯔ ꯔꯥꯎꯟ ꯂꯥꯛꯇꯨꯅ ꯑꯃꯁꯨ ꯑꯃꯁꯨ ꯁꯥꯟꯅꯔꯝꯕ ꯋꯥꯔꯤꯗꯨ ꯀꯥꯏꯗꯨꯅ ꯇꯨꯃꯤꯟ ꯂꯩꯈ꯭ꯔꯦ꯫ ꯆꯤꯡꯈꯩ ꯑꯃꯗꯤ ꯇꯝꯉꯥꯟꯕꯗꯨ ꯍꯧꯅꯗꯨꯅ ꯌꯨꯅꯤꯚꯔꯁꯤꯇꯤꯔꯣꯝꯗꯒꯤ ꯌꯨꯝꯗ ꯆꯪꯗꯅ ꯃꯈꯣꯏ ꯑꯅꯤ ꯃꯩꯂꯩ ꯁꯅꯥꯍꯣꯏꯒꯤ ꯂꯝꯗ ꯍꯣꯇꯦꯜ ꯑꯗꯣꯝꯗ ꯂꯥꯛꯂꯤ ꯅꯨꯃꯤꯗꯥꯡꯋꯥꯏꯔꯝ ꯑꯗꯨꯗ꯫ ꯉꯁꯤꯗꯤ ꯅꯨꯄꯤꯗꯨꯒꯤ ꯃꯋꯥ ꯃꯄꯥꯎ ꯑꯃ ꯇꯥꯗꯦ, ꯑꯗꯨꯅ ꯗꯥꯏꯔꯦꯛ ꯍꯦꯛꯇ ꯎꯅꯔꯒꯦ ꯍꯥꯏꯗꯨꯅ ꯂꯥꯛꯂꯤꯕꯅꯤ꯫ ꯉꯔꯥꯡ ꯑꯗꯨꯁꯨ ꯅꯤꯡꯊꯤꯅ ꯋꯥꯔꯤ ꯁꯥꯕ ꯐꯪꯗ꯭ꯔꯦ ꯍꯥꯏꯗꯨꯅ ꯂꯥꯛꯀꯦ ꯍꯥꯏꯕ ꯄꯥꯎ ꯑꯁꯤ ꯍꯥꯟꯅ ꯍꯥꯏꯔꯕꯗꯤ ꯅꯨꯄꯤꯗꯨ ꯎꯅꯕ ꯐꯪꯗꯕ ꯌꯥꯏ ꯍꯥꯏꯗꯨꯅ ꯍꯥꯏꯗꯣꯛꯇꯕꯤ ꯂꯥꯛꯂꯤꯕꯅꯤ ꯇꯝꯉꯥꯟꯕꯗꯨ꯫ ꯒꯥꯔꯤ ꯃꯅꯨꯡꯗ ꯇꯝꯉꯥꯟꯕꯗꯨꯅ ꯋꯥ ꯂꯥꯡ ꯉꯥꯡꯗ ꯇꯨꯃꯤꯟꯅ ꯂꯩꯕꯗꯨꯕꯨ ꯎꯔꯒ ꯆꯤꯡꯈꯩꯗꯨ ꯒꯥꯔꯤ ꯊꯧꯅ ꯊꯧꯅ ꯆꯨꯝꯗ꯭ꯔꯤꯡ ꯌꯦꯡꯅ ꯍꯥꯏꯔꯛꯏ, ꯅꯥꯀꯜ ꯑꯗꯨꯗ ꯐꯝꯂꯤꯕ ꯃꯇꯥꯎ ꯑꯗꯨꯕꯨ ꯇꯥꯅꯕ ꯍꯥꯏꯅ꯫ "ꯀꯩꯒꯤꯗꯃꯛꯇ ꯍꯧꯖꯤꯛꯄꯨ ꯑꯃꯨꯛ ꯑꯉꯥꯡ ꯃꯆꯥꯒꯨꯝꯅ ꯁꯥꯎꯔꯤꯕꯗꯨꯕꯨ? ꯃꯔꯝ ꯂꯩꯔꯕꯁꯨ ꯑꯩꯈꯣꯏ ꯑꯉꯥꯡ ꯃꯆꯥ ꯅꯠꯇꯦ꯫ ꯅꯤꯡꯊꯤꯅ ꯎꯅꯗꯨꯅ ꯋꯥꯔꯤ ꯁꯥꯔꯒ ꯂꯩꯔꯤꯕ ꯃꯤꯁꯑꯟꯗꯔꯁꯇꯦꯟꯗꯤꯡꯗꯣ ꯁꯣꯜꯐ ꯇꯧꯅꯕ ꯍꯣꯠꯅꯔꯒ ꯂꯣꯏꯔꯦ꯫ ꯃꯩꯂꯩ ꯁꯅꯥꯗꯨꯁꯨ ꯌꯥꯝ ꯐꯅ ꯎꯏ꯫ ꯂꯨꯍꯣꯡꯕꯒꯤ ꯋꯥ ꯐꯥꯎꯕ ꯍꯥꯏꯔꯝꯕꯗꯥꯏꯅꯦ ꯅꯪꯕꯨ ꯏꯇꯥꯎ?" ꯇꯝꯉꯥꯟꯕ ꯃꯀꯣꯛ ꯑꯗꯨ ꯁꯥꯕꯅ ꯋꯥ ꯑꯗꯨ ꯐꯥꯎꯕ ꯅꯤꯡꯊꯤꯅ ꯉꯥꯡꯅꯤꯡꯕ ꯑꯣꯏꯗ꯭ꯔꯦ꯫ ꯑꯗꯨꯕꯨ ꯑꯣꯟꯁꯤꯟꯗꯨꯅ ꯃꯉꯣꯟꯗ ꯍꯪꯂꯛꯄ ꯑꯃ ꯑꯣꯏꯕꯅꯤꯅ ꯇꯞꯅ ꯈꯨꯝꯃꯤ꯫ "ꯑꯩꯁꯨ ꯋꯥꯔꯤ ꯁꯥꯔꯒ ꯁꯥꯎꯗꯅꯕ ꯍꯣꯠꯅꯒꯦ ꯇꯧꯕꯅꯤ, ꯑꯗꯨꯕꯨ ꯑꯩꯅ ꯉꯥꯡꯕ ꯋꯥ ꯑꯝꯇ ꯇꯥꯗꯦ꯫ ꯑꯩꯒꯤ ꯅꯨꯄꯤ ꯐꯥꯎꯕ ꯉꯥꯡꯅꯕ ꯌꯥꯗ꯭ꯔꯤꯉꯩꯁꯤꯗ ꯑꯩꯈꯣꯏ ꯃꯥꯅ ꯇꯧꯔꯤꯕꯁꯤꯅ ꯀꯔꯤꯅꯣ ꯑꯩ ꯈꯪꯗꯦ ꯏꯇꯥꯎ꯫ ꯑꯩꯈꯣꯏ ꯏꯃꯥꯁꯦ ꯌꯥꯝ ꯋꯥꯔꯣꯏ꯫ ꯉꯁꯤ ꯐꯥꯎꯕ ꯑꯩ ꯃꯥꯅ ꯍꯥꯏꯕ ꯋꯥ, ꯃꯥꯅ ꯍꯥꯏꯕꯗ ꯇꯧꯗꯨꯅ ꯂꯥꯛꯄꯅꯤ꯫ ꯕꯠ ꯑꯩꯒꯤ ꯂꯥꯏꯐ ꯄꯥꯔꯠꯅꯔ ꯆꯨꯁ ꯇꯧꯕꯒꯤ ꯃꯁꯤꯒꯤ ꯃꯇꯥꯡꯁꯤꯗꯗꯤ ꯑꯩꯒꯤ ꯔꯥꯏꯠ ꯑꯣꯏꯍꯟꯕ ꯌꯥꯏꯅ꯫ ꯑꯩꯒꯤ ꯋꯥꯗ ꯃꯥ ꯁꯞꯄꯣꯔꯠ ꯇꯧꯒꯗ꯭ꯔꯥ ꯍꯥꯏꯔꯒ ꯑꯩꯉꯣꯟꯗ ꯃꯥꯅ ꯑꯣꯏꯅ ꯑꯣꯟꯁꯤꯟꯗꯨꯅ ꯃꯔꯩ ꯇꯧꯏ꯫ ꯀꯔꯝꯕ ꯋꯥꯅꯣ ꯑꯩꯅ ꯍꯧꯖꯤꯛ ꯇꯥꯒꯗꯕꯁꯦ? ꯑꯩ ꯍꯥꯏꯐꯝ ꯈꯪꯗ꯭ꯔꯦ꯫" ꯆꯤꯡꯈꯩ ꯃꯇꯥꯎꯒꯤ ꯋꯥ ꯑꯗꯨꯕꯨ ꯇꯥꯔꯒ ꯇꯞꯅ ꯃꯨꯟꯅ ꯋꯥꯈꯜ ꯈꯟꯗꯨꯅ ꯃꯈꯥ ꯇꯥꯏ꯫ "ꯊꯥꯏꯅꯒꯤ ꯑꯍꯜ ꯑꯣꯏꯕꯅꯤꯅ ꯇꯧꯔꯤꯕ ꯑꯣꯏꯔꯤꯅꯤ ꯏꯇꯥꯎ꯫ ꯐꯖꯅ ꯏꯃꯥꯗ ꯋꯥꯔꯤ ꯁꯥꯔꯒ ꯌꯥꯅꯤꯗ꯫ ꯃꯤꯅ ꯋꯥ ꯈꯔ ꯃꯉꯣꯟꯗ ꯇꯝꯁꯤꯟꯕꯤꯕꯗꯨꯗ ꯇꯧꯐꯝ ꯈꯪꯗ ꯅꯉꯣꯟꯗ ꯇꯥꯏꯅꯔꯤꯕ ꯑꯣꯏꯔꯤꯅꯤ꯫ ꯃꯥꯁꯨ ꯉꯥꯏꯍꯥꯛ ꯄꯦꯟꯗ꯭ꯔꯗꯨꯅ꯫" "ꯈꯪꯗ꯭ꯔꯦ ꯏꯇꯥꯎ, ꯏꯃꯥꯒꯤ ꯋꯥ ꯑꯩ ꯇꯥꯔꯔꯣꯏ꯫ ꯑꯗꯨꯕꯨ ꯃꯥ ꯐꯥꯎꯕꯗꯤ ꯑꯩꯅ ꯍꯥꯏꯕ ꯇꯥꯕ ꯌꯥꯏꯅ꯫ ꯃꯥꯒꯤꯗꯃꯛ ꯑꯩꯅ ꯂꯦꯞꯄꯤ, ꯃꯥꯅꯁꯨ ꯑꯩꯒꯤꯗꯃꯛ ꯂꯦꯞꯄꯒ ꯍꯔꯥꯎ ꯍꯔꯥꯎ ꯂꯩꯕ ꯌꯥꯏ꯫" ꯏꯃꯥꯒꯤ ꯋꯥꯗꯨꯗ ꯃꯥꯁꯨ ꯊꯃꯣꯏ ꯁꯣꯛꯈꯤꯕꯅ ꯅꯨꯡꯉꯥꯏꯇ꯭ꯔꯗꯨꯅ ꯇꯧꯔꯤꯕ ꯑꯣꯏꯔꯤꯅꯤ꯫ ꯅꯪꯅ ꯐꯖꯅ ꯊꯦꯝꯃꯨ꯫ ꯍꯥꯟꯅꯗꯒꯤ ꯈꯔ ꯁꯣꯛꯄꯒ ꯃꯥꯁꯨ ꯑꯥ ꯇꯥꯅ ꯋꯥꯈꯜꯗꯣ ꯈꯜꯂꯝꯃꯅꯤ ꯑꯗꯨꯅꯅꯤ꯫ ꯑꯁꯨꯝꯅ ꯋꯥꯔꯤ ꯁꯥꯟꯅ ꯁꯥꯟꯅ ꯂꯥꯛꯄꯗ ꯍꯧꯖꯤꯛꯇꯤ ꯍꯣꯇꯦꯜ ꯃꯄꯥ ꯑꯗꯨꯗ ꯒꯥꯔꯤꯗꯨ ꯈꯥꯝꯃꯤ꯫ ꯃꯃꯥꯒꯤ ꯃꯇꯦꯡ ꯇꯧꯗꯨꯅ ꯂꯩꯔꯝꯕꯤ ꯅꯨꯄꯤ ꯑꯗꯨ ꯆꯦꯟꯕ ꯅꯪꯍꯧꯗ꯭ꯔꯦ꯫ ꯁꯦꯝ ꯁꯥꯍꯧꯗꯕꯅꯤꯅ ꯃꯍꯥꯛ ꯑꯗꯨꯁꯨ ꯒꯥꯔꯤꯗꯨ ꯊꯛ ꯎꯕꯗ ꯅꯨꯄꯥ ꯑꯗꯨ ꯂꯥꯛꯑꯦ ꯍꯥꯏꯕꯗꯤ ꯈꯪꯉꯤ ꯃꯥꯁꯨ꯫ ꯃꯤ ꯂꯩꯕ ꯂꯩꯇꯕ ꯀꯩꯁꯨ ꯆꯪꯗꯅ ꯁꯧꯔꯥꯡꯅꯅ ꯐꯤꯡꯅ ꯆꯪꯂꯛꯇꯨꯅ ꯇꯝꯉꯥꯟꯕꯗꯨ ꯃꯦꯂꯩꯁꯅꯥꯗ ꯌꯦꯡꯅ ꯍꯥꯏꯔꯛꯏ꯫ "ꯂꯥꯛꯑꯣ ꯁꯣꯝꯗ, ꯑꯩꯒ ꯋꯥꯔꯤ ꯈꯔ ꯁꯥꯁꯤ꯫ ꯅꯪꯒ ꯋꯥꯔꯤ ꯁꯥꯒꯦ ꯍꯥꯏꯗꯨꯅ ꯂꯥꯛꯂꯤꯕꯅꯤ꯫" ꯍꯣꯇꯦꯜ ꯃꯅꯨꯡꯗ ꯂꯩꯔꯝꯕ ꯃꯤ ꯈꯔꯗꯨ ꯃꯈꯣꯏ ꯑꯅꯤꯒꯤ ꯃꯇꯧ ꯑꯗꯨꯗ ꯌꯦꯡꯏ꯫ ꯂꯩꯀꯥꯏ ꯃꯤꯅ ꯌꯦꯡꯂꯛꯄꯗꯨꯗ ꯃꯦꯂꯩꯁꯅꯥꯗꯨ ꯏꯀꯥꯏꯗꯨꯅ ꯅꯨꯄꯥꯗꯨꯒꯤ ꯈꯨꯗꯥꯡ ꯄꯥꯏꯗꯨꯅ ꯃꯍꯥꯛ ꯒꯝ ꯒꯝ ꯃꯄꯥꯟꯂꯣꯝꯗ ꯊꯣꯔꯛꯏ꯫ ꯇꯧꯔꯤꯕ ꯉꯥꯏꯍꯥꯛꯀꯤ ꯃꯑꯣꯡ ꯑꯗꯨꯗ ꯃꯦꯝꯆꯥ ꯉꯛꯅ ꯌꯦꯡꯗꯨꯅ ꯂꯩꯔꯝꯃꯤ꯫ ꯃꯄꯥꯟꯂꯣꯝꯗ ꯃꯦꯂꯩꯁꯅꯥ ꯁꯥꯎꯅ ꯍꯥꯏꯔꯤ, "ꯀꯔꯤꯅꯣ ꯅꯪꯅ ꯇꯧꯔꯤꯁꯦ? ꯍꯥ? ꯑꯩꯁꯦ ꯄꯪꯌꯥ ꯌꯥꯕꯤ ꯑꯣꯏꯅ ꯈꯟꯕ꯭ꯔꯣ ꯅꯪꯅ? ꯅꯪꯅ ꯇꯧꯔꯤꯁꯦ ꯂꯦꯝꯃꯦ ꯐꯖꯔꯦ ꯍꯥꯏꯅ ꯈꯟꯕ꯭ꯔꯥ ꯅꯪꯒꯤ ꯀꯣꯛꯇꯨꯗ? ꯂꯩꯔꯤꯕꯁꯦ ꯂꯩꯀꯥꯏꯒꯤ ꯑꯍꯜ ꯂꯃꯟ ꯉꯥꯛꯇꯅꯤ꯫ ꯅꯣꯏ ꯌꯥꯅ ꯇꯧꯔꯕꯁꯨ ꯑꯩꯈꯣꯏ ꯁ꯭ꯋꯥꯏꯗꯗꯤ ꯌꯥꯔꯣꯏ꯫" ꯅꯨꯄꯤ ꯑꯗꯨꯅ ꯑꯣꯏꯅ ꯁꯥꯎꯔꯛꯄꯗꯨꯗ ꯇꯝꯉꯥꯟꯕꯗꯨ ꯇꯞꯅ ꯈꯨꯝꯃꯤ, "ꯃꯦꯂꯩ, ꯅꯪ ꯑꯩꯅ ꯍꯥꯏꯕ ꯋꯥꯁꯦ ꯑꯃꯨꯛꯇ ꯇꯥꯕꯤꯌꯨ꯫ ꯑꯩ ꯅꯪꯕꯨ ꯌꯥꯝꯅ ꯅꯨꯡꯁꯤ꯫ ꯅꯪꯅ ꯁꯥꯎꯕꯁꯦ ꯑꯩ ꯇꯁꯦꯡꯅ ꯇꯧꯐꯝ ꯈꯪꯗꯦ꯫ ꯅꯪ ꯁꯥꯎꯔꯅꯨ꯫ ꯍꯧꯖꯤꯛ ꯅꯪ ꯑꯩ ꯀꯥꯏꯅꯕ ꯌꯥꯕ ꯅꯠꯇꯦ꯫ ꯑꯩ ꯑꯩꯈꯣꯏ ꯏꯃꯥꯕꯨ ꯅꯤꯡꯊꯤꯅ ꯊꯦꯝꯒꯦ꯫ ꯅꯪ ꯄꯨꯛꯅꯤꯡ ꯋꯥꯈꯜ ꯑꯃꯠꯇ ꯍꯣꯡꯒꯅꯨ꯫ ꯑꯩ ꯅꯪꯒ ꯀꯥꯏꯅꯕ ꯉꯝꯂꯣꯏ, ꯁꯅꯥ꯫ ꯅꯪ ꯑꯩ ꯅꯨꯡꯁꯤꯔꯕꯗꯤ ꯅꯪ ꯑꯩꯅ ꯍꯥꯏꯖꯕꯁꯦ ꯈꯔꯇ ꯑꯣꯏꯔꯕꯁꯨ ꯇꯥꯐꯝ ꯊꯣꯛꯇꯕ꯭ꯔꯥ?" ꯃꯦꯂꯩꯁꯅꯥ ꯅꯨꯡꯁꯤꯗꯕ ꯅꯠꯇꯦ, ꯅꯨꯡꯁꯤ ꯅꯨꯡꯁꯤꯅ ꯄꯦꯟꯊꯣꯛꯆꯔꯦ꯫ ꯑꯗꯨꯅ ꯅꯨꯡꯁꯤꯗꯕ ꯁꯥꯗꯨꯅ ꯌꯥꯅꯤꯡꯗꯕ ꯃꯇꯧ ꯎꯠꯇꯨꯅ ꯈꯨꯝꯃꯤ, "ꯅꯪꯒꯤ ꯄꯨꯟꯁꯤ, ꯅꯪꯒꯤ ꯑꯄꯥꯝꯕꯗꯨꯕꯨ ꯅꯣꯏ ꯏꯃꯥꯒꯤ ꯃꯈꯥ ꯄꯣꯟꯅ ꯂꯩꯕ꯭ꯔꯣ? ꯑꯩ ꯅꯪ ꯅꯨꯡꯁꯤꯅꯕꯕꯨ ꯅꯣꯏ ꯏꯃꯥꯅ ꯌꯦꯡꯁꯤꯟꯕ꯭ꯔꯥ? ꯅꯨꯄꯥꯗꯤ ꯅꯨꯄꯥꯗꯧꯅ ꯊꯧꯅꯥ ꯂꯩꯅ ꯍꯤꯡꯉꯨ꯫ ꯑꯩꯗꯤ ꯅꯪꯅ ꯏꯐꯝꯗ ꯍꯥꯏꯔꯛꯄ ꯋꯥꯍꯩ ꯑꯗꯨꯅ ꯅꯪꯒꯤ ꯅꯨꯡꯁꯤꯕ ꯂꯩꯇ꯭ꯔꯦ꯫ ꯑꯃꯨꯛꯀ ꯍꯥꯏꯔꯤ, ꯅꯪ ꯅꯣꯏ ꯏꯃꯥꯅ ꯌꯥꯕ ꯄꯥꯝꯖꯕ ꯅꯨꯄꯤꯗꯨ ꯂꯧꯗꯨꯅ ꯍꯔꯥꯎꯅ ꯂꯩꯌꯨ꯫ ꯑꯩꯒꯤ ꯃꯥꯏꯀꯩ ꯑꯃꯨꯛ ꯍꯟꯅ ꯌꯦꯡꯂꯛꯂꯅꯨ꯫ ꯑꯗꯨꯒ ꯅꯪꯅ ꯑꯩ ꯅꯨꯡꯁꯤꯗꯅ ꯑꯩ ꯅꯨꯡꯉꯥꯏꯈꯤꯔꯣꯏ ꯍꯥꯏꯅ ꯇꯧꯔꯤꯕꯗꯣ ꯑꯩ ꯈꯪꯉꯤ꯫ ꯑꯩꯅ ꯇꯠꯇꯅ ꯍꯥꯏꯗ꯭ꯔꯥ, ꯅꯪ ꯑꯩꯒꯤ ꯋꯥꯔꯤ ꯇꯥꯔꯒ ꯑꯩꯕꯨ ꯍꯩꯅꯔꯣꯏ ꯍꯥꯏꯅ?" ꯋꯥꯍꯩ ꯑꯗꯨꯅ ꯅꯨꯄꯥꯗꯨꯗꯤ ꯊꯃꯣꯏ ꯀꯥꯏꯔꯦ꯫ ꯇꯝꯉꯥꯟꯕꯗꯨ ꯇꯅꯤꯛ ꯇꯅꯤꯛ ꯃꯈꯥ ꯇꯥꯏ꯫ "ꯅꯪ ꯑꯗꯨꯝꯅ ꯑꯩꯉꯣꯟꯗ ꯍꯥꯏꯕꯗꯤ ꯍꯥꯏꯃꯟꯕ ꯊꯣꯛꯀꯅꯤ ꯁꯅꯥ꯫ ꯑꯩꯅ ꯅꯪꯕꯨ ꯅꯨꯡꯁꯤꯕꯗꯤ ꯅꯪꯒꯤ ꯋꯥꯔꯤ ꯇꯥꯔꯨꯕꯗꯒꯤ ꯅꯪꯒꯤ ꯅꯇꯧꯅ ꯅꯪꯕꯨ ꯍꯦꯟꯅ ꯅꯨꯡꯁꯤꯕꯅꯤ꯫ ꯑꯗꯨꯕꯨ ꯑꯩꯁꯨ ꯍꯥꯏꯔꯤ, ꯑꯩ ꯅꯪꯒꯤꯗꯃꯛ ꯂꯦꯞꯄꯤ ꯍꯥꯏꯅ꯫ ꯅꯪ ꯈꯪꯕ꯭ꯔꯥ, ꯑꯩꯒꯤ ꯏꯃꯥ ꯍꯧꯖꯤꯛ ꯀꯔꯤ ꯐꯤꯕꯝꯗ ꯂꯩꯔꯤ ꯍꯥꯏꯕ?" ꯇꯝꯉꯥꯟꯕ ꯍꯥꯏꯈꯩ ꯍꯥꯏꯗꯣꯛꯂꯨꯔꯒ ꯆꯞ ꯂꯦꯞꯄꯤ꯫ ꯀꯔꯤꯒꯤꯅꯣ ꯍꯥꯏꯔꯒ ꯃꯃꯥꯅ ꯍꯨ ꯊꯛꯄꯗꯨ ꯃꯦꯂꯩꯁꯅꯥ ꯁꯤꯕꯨ ꯄꯥꯝꯗꯦ ꯍꯥꯏꯕꯒꯤꯅꯤ ꯍꯥꯏꯅ ꯈꯟꯕꯗ ꯃꯦꯂꯩꯁꯅꯥ ꯅꯨꯄꯥꯗꯨꯗ ꯌꯦꯡ꯫ "ꯑꯃꯕꯨ ꯑꯣꯏꯔꯦ, ꯑꯃꯕꯨ ꯑꯣꯏꯔꯦ, ꯑꯩ ꯍꯧꯖꯤꯛꯇꯤ ꯀꯅꯥꯝꯇꯒꯤ ꯋꯥ ꯇꯥꯔꯔꯣꯏ꯫ ꯑꯩꯕꯨ ꯋꯥꯔꯧꯅꯨ꯫ ꯑꯩꯒꯤꯗꯃꯛ ꯅꯪ ꯂꯦꯞꯂꯅꯨ꯫ ꯄꯨꯟꯁꯤ ꯂꯝꯕꯤ ꯌꯥꯝꯅ ꯁꯥꯡꯉꯤ꯫ ꯑꯗꯨꯅ ꯑꯅꯧꯕ ꯑꯃ ꯌꯦꯡꯗꯨꯅ ꯂꯨꯍꯣꯡꯗꯨꯅ ꯁꯥꯒꯩ ꯑꯗꯨꯕꯨ ꯉꯥꯛꯄꯤꯌꯨ꯫" ꯑꯁꯤ ꯍꯥꯏꯔꯝꯗꯨꯅ ꯃꯦꯂꯩꯁꯅꯥ ꯑꯗꯨ ꯃꯌꯨꯝꯒꯤ ꯊꯣꯡꯒꯥꯜꯂꯣꯝꯗ ꯆꯨꯝꯗ꯭ꯔꯤꯡ ꯆꯠꯈꯤ꯫ ꯇꯝꯉꯥꯟꯕ ꯇꯧꯐꯝ ꯈꯪꯗꯅ ꯆꯨꯝꯗ꯭ꯔꯤꯡ ꯆꯠꯈꯤꯕꯗꯨ ꯌꯦꯡꯗꯨꯅ ꯂꯩ꯫ ꯄꯥꯝꯕꯩ ꯂꯩꯇ꯭ꯔꯕꯗ ꯃꯍꯥꯛ ꯍꯣꯁꯄꯤꯇꯥꯜ ꯂꯣꯝꯗ ꯆꯠꯈꯤ꯫ ꯃꯧꯄꯥ ꯂꯥꯛꯄꯗꯨꯕꯨ ꯎꯕꯗ ꯂꯤꯂꯤ ꯑꯗꯨꯅ ꯃꯃꯥꯅ ꯑꯗꯨ ꯍꯥꯏ ꯑꯗꯥ ꯍꯥꯏ ꯍꯥꯏꯗꯨꯅ ꯍꯔꯥꯎꯅ ꯄꯥꯎ ꯇꯝꯃꯤ꯫ ꯃꯆꯦꯒꯤ ꯄꯥꯎ ꯑꯗꯨꯕꯨ ꯇꯥꯔꯒ ꯌꯥꯝ ꯅꯨꯡꯉꯥꯏꯖꯩ ꯇꯝꯉꯥꯟꯕꯗꯨ꯫ ꯃꯃꯥ ꯌꯥꯎꯅ ꯆꯠꯇꯨꯅ ꯍꯥꯏꯔꯕꯗꯤ ꯁꯣꯏꯗꯅ ꯃꯦꯂꯩꯁꯅꯥ ꯁꯥꯎꯕ ꯐꯒꯅꯤ ꯍꯥꯏꯅ ꯈꯜꯂꯤ꯫ ꯑꯅꯧꯕ ꯑꯁꯥ ꯑꯃ ꯎꯔꯛꯏ꯫ ꯃꯤꯑꯣꯏꯕꯒꯤ ꯋꯥꯈꯜ ꯑꯗꯨꯅ ꯆꯞ ꯌꯨꯡꯅ ꯂꯦꯞꯂꯕꯗꯤ ꯏꯁꯤꯡ ꯅꯨꯡꯁꯤꯠ ꯀꯩꯁꯨ ꯆꯪꯗꯦ ꯍꯥꯏꯗꯨꯅꯤ꯫ ꯑꯗꯨꯅ ꯉꯁꯤ ꯑꯍꯤꯡꯗ ꯃꯦꯂꯩꯁꯅꯥ ꯆꯞ ꯌꯨꯡꯅ ꯈꯜꯂꯤ꯫ ꯑꯋꯥꯕ ꯀꯌꯥ ꯊꯦꯡꯅꯕ ꯌꯥꯕ ꯊꯦꯡꯅꯔꯤ, ꯑꯗꯨꯅ ꯇꯥꯏꯕꯪ ꯀꯨꯝꯍꯩ ꯑꯁꯤ ꯂꯣꯏꯁꯤꯜꯂꯒꯦ ꯍꯥꯏꯅ꯫ ꯃꯃꯥꯒꯤꯗꯃꯛ ꯆꯥꯛ ꯏꯟꯁꯥꯡ ꯍꯥꯎꯅ ꯊꯣꯡꯕꯤꯔꯝꯃꯤ, ꯃꯄꯤ ꯇꯥꯅ ꯇꯥꯅ ꯆꯥꯛ ꯊꯣꯡꯉꯤ꯫ ꯑꯋꯥꯕ ꯄꯦꯟꯗꯕꯅ ꯍꯦꯜꯂꯕꯗ ꯃꯤꯑꯣꯏꯕ ꯑꯃ ꯑꯣꯏꯅ ꯍꯤꯡꯅꯤꯡꯕꯒꯤ ꯑꯥꯁꯥ ꯎꯗ꯭ꯔꯦ꯫ ꯑꯗꯨꯅ ꯐꯤꯔꯦꯞ ꯑꯁꯤ ꯋꯥꯈꯜ ꯊꯦꯟꯕꯤ ꯃꯥꯅ ꯂꯧꯕꯅꯤ꯫ ꯍꯣꯇꯦꯜꯒꯤ ꯊꯕꯛ ꯏꯪꯈꯥꯡ ꯂꯣꯏꯔꯒ ꯆꯪꯂꯛꯄꯗ ꯃꯆꯥꯅ ꯀꯞꯇꯨꯅ ꯂꯩꯔꯝꯕꯗꯨꯕꯨ ꯎꯔꯒ ꯇꯞꯅ ꯃꯦꯝꯆꯥꯅ ꯍꯥꯏꯔꯛꯏ꯫ ꯀꯔꯤꯒꯤꯅꯣ ꯅꯪꯅ ꯃꯁꯤ ꯃꯁꯤ ꯀꯞꯂꯤꯕꯗꯨꯕꯣ? ꯕꯦꯝꯃ, ꯅꯪꯅ ꯑꯗꯨꯝꯅ ꯇꯧꯔꯕꯗꯤ ꯏꯃꯥꯗꯤ ꯀꯔꯝꯅ ꯅꯨꯡꯉꯥꯏꯅꯤ? ꯏꯆꯥꯅ ꯄꯥꯝꯗ꯭ꯔꯕꯗꯤ ꯂꯨꯍꯣꯡꯕꯗꯣ ꯇꯣꯛꯂꯒ ꯂꯣꯏꯔꯦ꯫ ꯅꯗꯣꯝꯆꯥꯍꯣꯏꯗ ꯏꯃꯥ ꯏꯆꯥ ꯅꯨꯡꯉꯥꯏꯅ ꯂꯩꯊꯣꯛꯁꯤ꯫" ꯃꯤꯂꯩꯁꯅꯥ ꯅꯣꯛꯆꯩ ꯃꯃꯥꯒꯤ ꯋꯥ ꯇꯥꯔꯒ꯫ "ꯏꯃꯥ, ꯅꯪ ꯑꯩꯅ ꯂꯩꯇ꯭ꯔꯕꯁꯨ ꯍꯌꯦꯡ ꯏꯟꯗꯣꯝꯆꯥꯍꯣꯏꯗ ꯂꯩꯌꯨꯀꯣ꯫" "ꯍꯣꯏꯅꯦ, ꯅꯪꯅ ꯌꯨꯝꯅꯥꯛ ꯁꯥꯒꯩ ꯑꯣꯟꯗꯨꯅ ꯆꯠꯈ꯭ꯔꯕꯗꯤ ꯂꯩꯕ ꯇꯥꯕꯅꯤꯗꯅ꯫ ꯏꯇꯣꯝꯇ ꯌꯨꯝꯁꯤ ꯂꯩꯕ ꯑꯩꯁꯨ ꯇꯜꯂꯤ꯫ ꯑꯗꯣ ꯅꯪꯕꯨ ꯀꯔꯤ ꯊꯣꯡꯉꯤꯅꯣ?" "ꯏꯃꯥꯅ ꯄꯥꯝꯖꯕ ꯃꯊꯦꯜꯅꯤ ꯑꯩꯅ ꯊꯣꯡꯉꯤꯁꯤ꯫ ꯉꯁꯤꯗꯤ ꯏꯃꯥ, ꯑꯩ ꯅꯪꯕꯨ ꯆꯥꯛ ꯏꯟꯕꯤꯒꯦ꯫" ꯃꯆꯥꯒꯤ ꯋꯥꯗ ꯃꯆꯥꯗ ꯌꯦꯡꯉꯤ꯫ ꯃꯤꯂꯩꯁꯅꯥ ꯀꯞꯇꯨꯅ ꯂꯩꯔꯝꯃꯤ ꯃꯇꯧ ꯑꯗꯨꯗ꯫ "ꯀꯔꯤꯒꯤꯅꯣ ꯍꯥꯏꯌꯣꯏꯃꯤ, ꯅꯪꯅ ꯃꯁꯤ ꯃꯁꯤ ꯀꯞꯂꯤꯕꯗꯨꯕꯣ?" "ꯏꯃꯥ, ꯅꯆꯥ ꯑꯩ ꯇꯥꯏꯕꯪꯁꯦ ꯊꯥꯗꯣꯛꯂꯒꯦꯕ ꯏꯃꯥ꯫ ꯑꯩꯒꯤ ꯄꯨꯟꯁꯤꯗ ꯊꯦꯡꯅꯔꯤꯕ ꯃꯌꯥꯝꯁꯦ ꯑꯩ ꯃꯥꯌꯣꯛꯅꯕ ꯋꯥꯔꯦ꯫ ꯑꯩ ꯍꯤꯡꯅꯤꯡꯗ꯭ꯔꯦꯕ ꯏꯃꯥ, ꯑꯩ ꯍꯤꯡꯅꯤꯡꯗ꯭ꯔꯦ꯫" "ꯍꯩ, ꯀꯔꯤꯒꯤ ꯑꯗꯨꯝꯅ ꯍꯥꯏꯔꯤꯕꯅꯣ? ꯅꯪꯕꯨ ꯃꯤꯑꯣꯏꯕ ꯑꯩꯈꯣꯏꯁꯤ, ꯑꯩꯈꯣꯏꯒꯤ ꯃꯄꯣꯛ ꯑꯁꯤ ꯕ꯭ꯔꯍ꯭ꯃꯥ ꯀꯧꯕ ꯂꯥꯏ ꯐꯥꯎꯕꯅ ꯄꯣꯛꯄ ꯐꯪꯗꯦ, ꯄꯣꯛ ꯉꯝꯗꯦ ꯍꯥꯏꯔꯤꯕꯅꯤ꯫ ꯇꯥꯡꯅ ꯐꯪꯂꯤꯕ ꯑꯩꯈꯣꯏꯅꯤ, ꯀꯔꯤꯒꯤ ꯂꯦꯝꯅ ꯁꯤꯗꯣꯏꯅꯣ?" "ꯏꯃꯥ, ꯕ꯭ꯔꯍ꯭ꯃꯥ ꯐꯥꯎꯕꯅ ꯀꯂꯛꯅꯔꯤꯕ ꯃꯤꯑꯣꯏꯕꯒꯤ ꯃꯄꯣꯛꯁꯦ ꯅꯆꯥ ꯄꯥꯝꯗ꯭ꯔꯦ ꯏꯃꯥ, ꯅꯆꯥ ꯄꯥꯝꯗ꯭ꯔꯦ꯫ ꯑꯩ ꯆꯠꯂꯒꯦ꯫ ꯁꯪꯁꯥꯔ ꯑꯁꯤ ꯊꯥꯗꯣꯛꯇꯨꯅ ꯏꯃꯥ, ꯑꯩ ꯆꯠꯂꯒꯦ ꯏꯃꯥ꯫" ꯃꯦꯝꯆꯥ ꯃꯆꯥꯕꯨ ꯊꯦꯝꯃꯤ ꯋꯥꯍꯩ ꯀꯌꯥ ꯍꯥꯏꯗꯨꯅ꯫ ꯑꯁꯨꯝ ꯇꯧꯅ ꯑꯋꯥꯏ ꯑꯈꯨꯝ ꯇꯧꯔꯒ ꯃꯃꯥ ꯃꯆꯥ ꯆꯥꯛ ꯑꯗꯨ ꯏꯟꯅꯗꯨꯅ ꯉꯁꯤꯗꯤ ꯍꯔꯥꯎꯕ ꯅꯨꯡꯉꯥꯏꯕ ꯀꯌꯥ ꯑꯃ ꯑꯋꯥ ꯅꯨꯡꯉꯥꯏ ꯁꯥꯟꯅꯩ꯫ ꯃꯆꯥꯒꯤ ꯃꯇꯧꯗ ꯀꯔꯤꯒꯨꯝꯕ ꯑꯃ ꯊꯣꯛꯇꯧꯕ ꯃꯥꯜꯂꯦ ꯍꯥꯏꯗꯨꯅ ꯃꯦꯝꯆꯥ ꯃꯆꯥꯕꯨ ꯆꯦꯛꯁꯤꯟꯅ ꯁꯦꯟꯅꯩ꯫ ꯑꯗꯨꯕꯨ ꯃꯤꯑꯣꯏꯕ ꯑꯩꯈꯣꯏꯗꯤ ꯏꯁꯣꯔꯒꯤ ꯃꯅꯥꯏꯅꯤ꯫ ꯃꯍꯥꯛꯅ ꯄꯨꯝꯅꯃꯛ ꯁꯤꯟꯕꯅꯤ꯫ ꯅꯣꯡꯃ ꯅꯠꯇ꯭ꯔꯒ ꯅꯣꯡꯃ ꯁꯤꯒꯗꯧꯕ ꯂꯩꯔꯕꯅꯤ꯫ ꯑꯍꯟ ꯑꯀꯣꯟꯒꯤ ꯋꯥꯅꯤ꯫ ꯑꯊꯦꯡꯕ ꯑꯍꯤꯡ, ꯃꯤꯆꯤꯛ ꯃꯤꯔꯥꯎꯈꯣꯜ ꯇꯥꯗ꯭ꯔꯕ ꯃꯇꯝꯗ ꯃꯦꯂꯩꯁꯅꯥꯗꯨ ꯇꯨꯝꯗꯨꯅ ꯂꯩꯔꯝꯕꯗꯒꯤ ꯐꯨꯛ ꯍꯧꯒꯠꯇꯨꯅ ꯃꯃꯥꯗ ꯌꯦꯡ ꯋꯥꯈꯜ ꯑꯗꯨꯗ ꯍꯥꯏꯔꯦ ꯑꯁꯨꯝꯅ꯫ "ꯏꯃꯥ, ꯍꯟꯗꯛ ꯃꯄꯣꯛ ꯑꯁꯤꯒꯤꯗꯤ ꯅꯆꯥ ꯑꯩꯅ ꯏꯃꯥꯒꯤ ꯂꯃꯟ ꯁꯤꯡꯉꯝꯗ꯭ꯔꯦ꯫ ꯏꯆꯥ ꯑꯩꯕꯨ ꯋꯥꯔꯧꯅꯨ꯫ ꯋꯥꯈꯜ ꯊꯦꯜꯂꯤ ꯍꯥꯏꯔꯕꯁꯨ ꯅꯆꯥ ꯑꯩꯕꯨ ꯁꯥꯎꯕꯤꯅꯨ꯫ ꯂꯩꯔꯝꯂꯕ ꯃꯊꯪ ꯃꯄꯣꯛ ꯍꯥꯏꯗꯨꯅ ꯏꯄꯥ ꯏꯆꯥ ꯑꯃꯨꯛ ꯊꯦꯡꯅꯁꯤ꯫ ꯑꯩ ꯏꯃꯥꯗꯒꯤ ꯍꯥꯟꯅ ꯆꯠꯂꯝꯃꯒꯦ꯫ ꯅꯪ ꯅꯆꯥ ꯑꯩꯕꯨ ꯋꯥꯔꯧꯅꯨꯀꯣ꯫" ꯋꯥꯍꯩ ꯑꯁꯤꯒ ꯂꯣꯏꯅꯅ ꯃꯃꯥꯒꯤ ꯃꯈꯣꯡ ꯁꯣꯛꯅ ꯂꯥꯏꯕꯛ ꯀꯠꯂꯤ, ꯑꯗꯨꯒ ꯐꯃꯨꯡ ꯑꯗꯨꯗꯒꯤ ꯀꯨꯝꯊꯔꯛꯂꯤ꯫ ꯃꯅꯤꯡꯂꯣꯝꯗ ꯊꯣꯡ ꯍꯥꯡꯗꯣꯛꯇꯨꯅ ꯈꯣꯡꯊꯥꯡ ꯃꯈꯣꯜ ꯊꯣꯛꯇ ꯊꯣꯔꯛꯇꯨꯅ ꯃꯅꯤꯡꯗꯨꯗ ꯂꯩꯕ ꯂꯧ ꯍꯤꯗꯥꯛ ꯑꯃ ꯇꯥꯞ ꯄꯥꯏ ꯃꯄꯤ ꯇꯥꯅ ꯍꯥꯏꯔꯤ, "ꯍꯦ ꯊꯋꯥꯏ, ꯍꯦ ꯍꯛꯆꯥꯡ, ꯑꯩꯕꯨ ꯋꯥꯔꯧꯅꯨꯀꯣ꯫ ꯍꯟꯗꯛ ꯃꯄꯣꯛ ꯑꯁꯤꯒꯤꯗꯤ ꯃꯄꯨꯒꯤ ꯈꯨꯌꯥꯈꯥꯗ ꯇꯤꯜꯂꯁꯤ꯫ ꯏꯃꯥ, ꯅꯆꯥ ꯑꯩꯕꯨ ꯋꯥꯔꯧꯅꯨ꯫ ꯎꯂꯦꯟ ꯅꯪꯂꯕ ꯎꯄꯥꯜꯅ ꯀꯣꯔꯧꯒꯤ ꯃꯉꯥꯜ ꯐꯪꯕꯗ ꯅꯧꯅ ꯌꯦꯅꯤꯡ ꯆꯣꯡꯂꯅꯤ ꯍꯥꯏꯅ ꯍꯔꯥꯎꯕꯅꯤ꯫ ꯑꯗꯨꯕꯨ ꯑꯩꯒꯤꯗꯤ ꯀꯗꯥꯏ? ꯀꯔꯣꯝꯗ ꯆꯠꯈ꯭ꯔꯦ ꯑꯩꯒꯤ ꯄꯨꯟꯁꯤꯒꯤ ꯌꯦꯅꯤꯡꯊꯥ? ꯇꯝꯂꯝꯗ꯭ꯔꯕꯣꯏ ꯏꯁꯣꯔꯅ ꯑꯩꯒꯤꯗꯤ ꯌꯦꯅꯤꯡꯊꯥ ꯔꯤꯇꯨ ꯑꯗꯣ꯫ ꯅꯥꯀꯦꯟꯊꯥ ꯑꯣꯏꯗꯨꯅ ꯂꯥꯛꯂꯕ ꯑꯩꯒꯤ ꯄꯨꯟꯁꯤꯅꯤ꯫ ꯑꯗꯨꯕꯨ ꯎꯔꯛꯇ꯭ꯔꯦ, ꯂꯥꯛꯀꯅꯤ ꯍꯥꯏꯅꯁꯨ ꯈꯟꯗ꯭ꯔꯦ ꯑꯩꯒꯤ ꯄꯨꯟꯁꯤꯒꯤ ꯌꯦꯅꯤꯡꯊꯥ꯫ ꯏꯃꯥ, ꯏꯃꯥ, ꯑꯩ ꯆꯠꯂꯒꯦꯀꯣ꯫" ꯋꯥꯍꯩ ꯑꯗꯨꯒ ꯂꯣꯏꯅꯅ ꯈꯨꯠꯇ ꯄꯥꯏꯗꯨꯅ ꯂꯩꯔꯤꯕ ꯍꯨ ꯑꯗꯨ ꯒꯨꯔꯨ ꯒꯨꯔꯨ ꯃꯃꯤꯠ ꯆꯦꯠꯅ ꯎꯏꯁꯤꯟꯗꯨꯅ ꯊꯛꯈꯤ꯫ ꯄꯥꯝꯂꯛꯂꯤ ꯊꯋꯥꯏꯅ ꯑꯆꯤꯛꯄ, ꯍꯛꯆꯥꯡ ꯃꯥꯅ ꯇꯥꯡꯒꯣꯏ ꯑꯣꯜꯂꯛꯄ, ꯄꯣꯊꯥꯔꯒꯤ ꯃꯄꯣꯛ ꯑꯁꯤꯒꯤꯗꯤ ꯃꯄꯨꯒꯤ ꯈꯨꯌꯥꯈꯥꯗ ꯍꯥꯏꯅ ꯈꯟꯗꯨꯅ ꯀꯔꯣꯝꯗ ꯆꯠꯈ꯭ꯔꯦ ꯄꯨꯟꯁꯤꯒꯤ ꯌꯦꯅꯤꯡꯊꯥ꯫ ꯑꯩ ꯑꯃꯅ ꯉꯁꯤ ꯇꯥꯏꯕꯪꯗ ꯍꯤꯡꯂꯝꯕ, ꯅꯪ ꯑꯃꯅ ꯇꯥꯏꯕꯪꯗ ꯂꯩꯔꯝꯕ, ꯅꯣꯡꯃ ꯅꯠꯇ꯭ꯔꯒ ꯅꯣꯡꯃꯗꯤ ꯄꯨꯟꯁꯤ ꯁꯤꯟꯊꯥ ꯂꯣꯏꯗꯨꯅ ꯈꯝꯅꯨꯡ ꯁꯋꯥ ꯇꯥꯟꯗꯨꯅ ꯍꯛꯆꯥꯡ ꯃꯥꯁꯨ ꯇꯥꯡꯒꯣꯏ ꯑꯣꯟꯈꯤꯅꯤ, ꯊꯋꯥꯏ ꯃꯥꯁꯨ ꯑꯍꯥꯡꯕ ꯃꯥꯂꯪꯗ ꯇꯤꯟꯈꯤꯅꯤ꯫ ꯑꯁꯨꯝ ꯇꯧꯅ ꯅꯣꯡꯃ ꯅꯣꯡꯃ ꯍꯧꯈꯤꯕꯅ ꯑꯩ ꯅꯪ ꯑꯁꯤ ꯁꯪꯁꯥꯔ ꯑꯁꯤꯗ ꯂꯩꯔꯝꯃꯤ ꯍꯥꯏꯕ ꯃꯇꯝꯒꯤ ꯏꯆꯦꯜꯅ ꯆꯠꯈꯤꯕꯅ ꯑꯀꯥꯎꯕ ꯍꯥꯏꯕꯒꯤ ꯏꯔꯣꯜꯅꯨꯡꯗ ꯂꯨꯞꯇꯨꯅ ꯏꯔꯩ ꯑꯗꯨꯅ ꯆꯦꯟꯊꯈꯤꯗꯨꯅ ꯀꯥꯎꯅꯈꯤꯅꯤ ꯃꯌꯥꯝꯅ꯫ ꯋꯥꯈꯜ ꯐꯅ ꯂꯩꯕ ꯃꯤ ꯑꯃ ꯑꯣꯏꯔꯕꯁꯨ ꯍꯤꯡꯗꯨꯅ ꯂꯩꯕꯗ ꯑꯥꯁꯥ ꯑꯃ ꯎꯔꯛꯇ꯭ꯔꯕꯗꯤ ꯑꯁꯤꯕ ꯃꯍꯥꯛꯄꯨ ꯄꯥꯝꯂꯛꯄ ꯍꯥꯏꯕꯁꯤ ꯃꯁꯥꯅ ꯇꯥꯕꯅꯤ꯫ ꯑꯥꯁꯥꯒꯤ ꯃꯔꯨꯝꯗ ꯈꯨꯄꯥꯛ ꯃꯌꯤꯗ ꯏꯀꯥꯏ ꯏꯀꯤ ꯊꯥꯗꯣꯛꯇꯨꯅ ꯃꯤꯑꯣꯏꯕꯅ ꯁꯨ ꯅꯣꯝꯗꯨꯅ ꯃꯥꯒꯤ ꯃꯥꯒꯤ ꯂꯩꯖꯕ ꯀꯌꯥꯅ ꯍꯤꯡꯂꯛꯄꯅꯤ꯫ ꯊꯋꯥꯏꯅ ꯑꯆꯤꯛꯄ ꯄꯥꯝꯂꯛꯄ ꯍꯦꯜꯂꯛꯄꯅ ꯑꯆꯤꯛꯄ ꯑꯍꯤꯡꯗ ꯇꯥꯏꯕꯪ ꯊꯥꯗꯣꯛꯇꯨꯅ ꯈꯝꯅꯨꯡ ꯁꯋꯥ ꯇꯥꯟꯗꯨꯅ ꯆꯠꯂꯦꯗꯣ ꯃꯍꯥꯛꯇꯤ꯫ ꯃꯦꯂꯩꯁꯅꯥ ꯑꯍꯤꯡ ꯑꯗꯨꯗ ꯃꯁꯥꯅ ꯃꯁꯥꯕꯨ ꯁꯤꯖꯔꯒꯦ ꯍꯥꯏꯅ ꯈꯜꯂꯤ꯫ ꯊꯑꯣꯏꯅ ꯇꯧꯕꯅ ꯃꯍꯥꯛ ꯑꯗꯨ ꯍꯨ ꯊꯛꯇꯨꯅ ꯁꯤꯉꯝꯗꯅ ꯋꯥꯅ ꯇꯥꯏꯕꯪ ꯊꯥꯗꯣꯛꯂꯦ꯫ ꯇꯨꯝꯊꯥꯅꯕ ꯃꯇꯝ ꯑꯣꯏꯕꯅ ꯑꯣꯟꯅ ꯊꯣꯏꯅ ꯍꯨ ꯑꯗꯨꯒꯤ ꯃꯩꯁꯥꯅ ꯑꯍꯤꯡꯗꯨ ꯂꯥꯎ ꯈꯣꯡꯂꯕꯁꯨ ꯏꯁꯣꯔꯅ ꯃꯥꯒꯤ ꯄꯨꯟꯁꯤꯕꯨ ꯑꯁꯨꯝꯅ ꯂꯣꯏꯌꯨ ꯍꯥꯏꯅ ꯇꯝꯂꯝꯕꯅ ꯃꯍꯥꯛ ꯇꯥꯏꯕꯪ ꯑꯗꯨ ꯊꯥꯗꯣꯛꯈ꯭ꯔꯦ꯫ ꯃꯍꯥꯛ ꯑꯃꯅ ꯃꯇꯣꯝꯇ ꯊꯋꯥꯏ ꯊꯥꯗꯣꯛꯄꯗ ꯃꯤꯑꯣꯏ ꯀꯌꯥꯒꯤ ꯃꯐꯝꯗꯗꯤ ꯅꯤꯡꯉꯝꯗꯕ ꯄꯣꯠꯂꯨꯝ ꯊꯅꯝꯃꯤ꯫ ꯋꯥꯔꯧꯅꯁꯨ ꯁꯤꯉꯝꯗꯅꯁꯨ ꯆꯠꯄꯅꯤ꯫ ꯑꯁꯨꯝꯅ ꯁꯤꯗ꯭ꯔꯤꯉꯩ ꯄꯨꯡ ꯈꯔꯒꯤ ꯃꯃꯥꯡ ꯇꯨꯝꯅ ꯍꯤꯞꯅꯗ꯭ꯔꯤꯉꯩꯒꯤ ꯋꯥꯔꯤ ꯃꯇꯦꯛꯅꯤ꯫ ꯃꯇꯝ ꯑꯗꯨ ꯉꯜꯂꯤ꯫ ꯃꯁꯥꯗꯨ ꯀꯩꯁꯨ ꯇꯧꯗ꯭ꯔꯦ ꯍꯥꯏꯅ ꯃꯥꯙꯕꯤꯗꯨ ꯌꯨꯝꯂꯣꯝꯗ ꯍꯜꯂꯛꯂꯦ꯫ ꯃꯆꯦꯅ ꯃꯃꯥꯅ ꯑꯗꯨ ꯍꯥꯏ, ꯁꯤ ꯍꯥꯏ ꯍꯥꯏꯗꯨꯅ ꯃꯍꯥꯛ ꯌꯥꯝꯅ ꯅꯨꯡꯉꯥꯏꯔꯝꯃꯤ꯫ ꯐꯃꯨꯡ ꯑꯗꯨꯗ ꯍꯤꯞꯇꯨꯅ ꯂꯩ ꯃꯆꯥꯅꯨꯄꯥꯗꯨꯕꯨ ꯌꯦꯡꯅ ꯃꯥꯙꯕꯤ ꯇꯞꯅ, "ꯏꯃꯥꯒꯤ ꯑꯇꯣꯝꯕ꯫" ꯇꯝꯉꯥꯟꯕ ꯃꯃꯥꯗ ꯐꯠ ꯌꯦꯡꯉꯤ꯫ ꯈꯨꯝꯕꯗꯤ ꯈꯨꯝꯗ꯭ꯔꯤ꯫ ꯃꯃꯥꯗꯨ ꯅꯣꯛꯐꯦꯠ ꯇꯧꯅ ꯃꯈꯥ ꯇꯥꯔꯛꯏ, "ꯏꯆꯥꯒꯤ ꯑꯄꯥꯝꯕꯗꯨ ꯏꯃꯥꯅ ꯃꯨꯟꯅ ꯈꯜꯂꯒ ꯌꯥꯔꯕꯅꯤ꯫ ꯏꯃꯥꯁꯤ ꯃꯇꯥꯡ ꯆꯥꯗꯅ ꯍꯦꯛ ꯋꯥꯈꯜ ꯈꯟꯖꯤꯟꯕ ꯍꯥꯏꯕꯗꯣ ꯑꯣꯏꯔꯦ ꯏꯕꯨꯡꯉꯣ꯫ ꯅꯆꯦꯅ ꯋꯥꯔꯤ ꯈꯨꯗꯤꯡ ꯁꯦꯡꯅ ꯍꯥꯏꯔꯒ ꯏꯃꯥꯁꯤ ꯚꯥꯞ ꯇꯥꯔꯛꯂꯦ꯫ ꯍꯌꯦꯡꯗꯤ ꯑꯌꯨꯛ ꯉꯟꯅ ꯏꯃꯥ ꯏꯆꯥ ꯄꯨꯟꯅ ꯃꯦꯂꯩꯁꯅꯥ ꯍꯣꯏꯗ ꯆꯠꯇꯨꯅ ꯏꯃꯥꯅ ꯁꯣꯏꯈ꯭ꯔꯦ ꯂꯥꯟꯈ꯭ꯔꯦ ꯍꯥꯏꯗꯅ ꯏꯃꯥꯅ ꯏꯆꯥꯒꯤꯗꯃꯛ ꯍꯥꯏꯖꯔꯝꯒꯅꯤ, ꯂꯨꯍꯣꯡꯕꯒꯤ ꯋꯥ ꯍꯧꯗꯣꯛꯀꯅꯤ꯫" ꯇꯝꯉꯥꯟꯕ ꯄꯦꯟꯖꯕ ꯑꯣꯏꯔꯝꯃꯤ ꯃꯃꯥꯒꯤ ꯋꯥ ꯑꯗꯨꯕꯨ ꯇꯥꯔꯒ꯫ ꯏꯃꯥꯅ ꯑꯗꯨꯝꯅ ꯍꯥꯏꯔꯕꯗꯤ ꯃꯥꯅ ꯑꯩꯕꯨ ꯋꯥꯔꯧꯔꯤꯕ, ꯃꯥꯅ ꯑꯩꯕꯨ ꯁꯥꯎꯔꯤꯕꯗꯣ ꯁꯣꯏꯗꯅ ꯐꯒꯅꯤ, ꯏꯃꯥ꯫ ꯅꯆꯥꯒꯤ ꯋꯥꯈꯜ ꯏꯃꯥꯅ ꯎꯕꯤꯕꯗꯨꯒꯤꯗꯃꯛ ꯅꯆꯥ ꯑꯩꯅ ꯊꯥꯒꯠꯆꯔꯤ, ꯏꯃꯥ꯫ ꯍꯌꯦꯡ ꯑꯌꯨꯛ ꯍꯦꯛꯇ ꯉꯟꯅ ꯆꯠꯁꯤ, ꯑꯗꯨꯒ ꯍꯥꯏꯁꯤ꯫ ꯍꯧꯖꯤꯛꯇꯤ ꯃꯥ ꯑꯩꯉꯣꯟꯗ ꯁꯥꯎꯔꯤ꯫ ꯑꯩꯅ ꯍꯥꯏꯕ ꯉꯥꯡꯕ ꯋꯥ ꯑꯝꯇ ꯇꯥꯗꯦ꯫ ꯑꯩ ꯃꯥꯅ ꯁꯥꯎꯕꯁꯦ ꯅꯨꯡꯉꯥꯏꯐꯝ ꯈꯪꯗꯦ, ꯏꯃꯥ꯫ ꯍꯣꯏ, ꯍꯣꯏ, ꯏꯃꯥꯒ ꯍꯌꯦꯡ ꯆꯠꯇꯨꯅ ꯍꯥꯏꯔꯒ ꯂꯣꯏꯔꯦ꯫ ꯑꯗꯨꯒ ꯅꯈꯣꯏ ꯑꯅꯤ ꯆꯥꯎꯅ ꯂꯨꯍꯣꯡꯕ ꯍꯥꯏꯕꯗꯨꯅꯤ꯫ ꯉꯔꯥꯡ ꯍꯧꯈꯤꯕ ꯅꯨꯃꯤꯠ ꯑꯗꯨꯗ ꯃꯃꯥ ꯃꯆꯥꯅ ꯉꯥꯡꯅꯕ ꯋꯥ ꯑꯃꯅꯤ꯫ ꯅꯨꯃꯤꯠ ꯑꯁꯤꯒꯤ ꯑꯊꯦꯡꯕ ꯑꯍꯤꯡꯗꯅ ꯇꯝꯉꯥꯟꯕꯗꯨ ꯇꯨꯝꯗꯨꯅ ꯂꯩꯔꯝꯕꯗꯒꯤ ꯑꯍꯤꯡ ꯅꯣꯡꯌꯥꯏ ꯑꯗꯨꯗ ꯐꯨꯠ ꯂꯥꯎꯅ ꯍꯧꯒꯠꯂꯤ꯫ ꯃꯁꯥꯗꯨ ꯍꯨꯃꯥꯡꯅ ꯄꯨꯝꯂꯨꯞ ꯂꯨꯞꯄꯤ꯫ ꯑꯗꯨꯛ ꯇꯝꯊꯤꯕ ꯃꯪ ꯑꯗꯨ ꯑꯃꯨꯛ ꯐꯥꯎꯕ ꯃꯪꯗ꯭ꯔꯤ꯫ ꯐꯃꯨꯡ ꯃꯌꯥꯏ ꯑꯗꯨꯗ ꯐꯝꯗꯨꯅ ꯅꯥꯛꯌꯦꯠ ꯑꯗꯨꯕꯨ ꯌꯦꯡꯗꯨꯅ ꯂꯩ꯫ ꯃꯈꯨꯠ ꯑꯗꯨꯅ ꯑꯃꯨꯛꯁꯨ ꯃꯃꯥꯏꯗꯨꯗ ꯅꯥꯟꯊꯖꯩ꯫ ꯑꯗꯨꯒ ꯁꯣꯔ ꯑꯆꯧꯕ ꯑꯃ ꯍꯣꯟꯖꯗꯨꯅ ꯇꯞꯅ ꯍꯥꯏꯔꯤ, "ꯀꯩꯅꯣ, ꯑꯩꯒꯤ ꯍꯧꯖꯤꯛꯀꯤ ꯃꯪ ꯑꯗꯨꯕꯨ? ꯑꯗꯨꯛ ꯇꯝꯊꯤꯕ, ꯑꯀꯤꯕ ꯐꯪꯕ ꯃꯪꯗꯤ ꯑꯩ ꯉꯁꯤ ꯐꯥꯎꯕ ꯃꯪꯗꯦ꯫ ꯃꯦꯂꯩ, ꯀꯩꯒꯤꯅꯣ ꯅꯪꯅ ꯑꯩꯕꯨ ꯑꯁꯨꯛ ꯋꯥꯔꯧꯔꯤꯕ? ꯑꯩꯅ ꯅꯪꯒꯤꯗꯃꯛ ꯀꯩꯁꯨ ꯇꯧꯕ ꯉꯝꯗ꯭ꯔꯤꯕ? ꯅꯪꯅ ꯑꯩꯕꯨ ꯋꯥꯔꯧꯕꯅ ꯑꯩꯒꯤ ꯃꯪꯗ ꯂꯥꯛꯇꯨꯅ ꯅꯪꯅ ꯄꯦꯟꯗꯅ ꯀꯞꯄꯅꯤ꯫ ꯑꯩ ꯈꯪꯉꯤ꯫ ꯍꯌꯦꯡꯗꯤ ꯅꯪ ꯁꯥꯎꯕ ꯐꯔꯅꯤ꯫ ꯑꯩꯉꯣꯟꯗ ꯁꯥꯎꯕ ꯐꯔꯅꯤ꯫ ꯑꯦꯍꯦ, ꯇꯥꯏꯕꯪ ꯁꯦꯝꯕ ꯃꯄꯨ, ꯃꯪꯇꯃꯛ ꯑꯣꯏꯍꯟꯕꯤꯌꯨꯀꯣ ꯇꯥꯏꯕꯪꯗ꯫ ꯑꯁꯦꯡꯕ ꯑꯣꯏꯍꯟꯕꯤꯒꯅꯨꯀꯣ꯫" ꯑꯁꯤ ꯍꯥꯏꯗꯨꯅ ꯇꯝꯉꯥꯟꯕꯗꯨ ꯃꯥꯒꯤ ꯐꯣꯟ ꯑꯗꯨ ꯄꯨꯊꯣꯛꯇꯨꯅ ꯃꯦꯂꯩꯁꯅꯥꯗꯨꯒꯤ ꯋꯥꯆꯞ ꯆꯦꯠꯇ ꯌꯦꯡꯉꯤ꯫ ꯂꯥꯁ ꯁꯤꯟꯗꯨ ꯌꯦꯁꯇꯔꯗꯦ 10 PM ꯍꯥꯏꯅ ꯂꯩꯔꯝꯃꯤ꯫ ꯑꯃꯨꯛꯁꯨ ꯃꯥꯒꯤ ꯐꯣꯇꯣꯗꯨꯕꯨ ꯌꯦꯡꯅ ꯅꯣꯛꯐꯦꯠ ꯃꯇꯣꯝꯇ ꯇꯧꯏ꯫ ꯅꯨꯡꯁꯤꯕ ꯍꯥꯏꯁꯤꯁꯨ ꯅꯨꯡꯁꯤꯕꯅꯤ꯫ ꯃꯤ ꯑꯃꯅ ꯅꯨꯡꯁꯤꯗ꯭ꯔꯕꯁꯨ ꯑꯩ ꯑꯃꯅ ꯃꯤꯁꯛ ꯑꯃꯕꯨ ꯅꯨꯡꯁꯤꯕ ꯍꯥꯏꯕꯁꯤ ꯅꯨꯡꯁꯤꯕꯒꯤ ꯐꯖꯕ ꯃꯒꯨꯟ ꯑꯃꯅꯤ꯫ ꯑꯣꯏꯖꯕ ꯊꯤꯗꯅ ꯑꯩ ꯑꯃꯒꯤ ꯀꯥꯟꯅꯕ ꯌꯦꯡꯗꯅ ꯄꯨꯝꯅꯃꯛ ꯀꯠꯊꯣꯛꯇꯨꯅ ꯅꯨꯡꯁꯤꯕꯤꯒꯗꯕꯅꯤ꯫ ꯑꯁꯨꯝ ꯇꯧꯅ ꯑꯍꯤꯡ ꯑꯁꯤꯃ ꯍꯧꯈꯤꯔꯝꯃꯤ꯫ ꯄꯨꯟꯁꯤ ꯍꯥꯏꯁꯤꯗꯤ ꯈꯨꯕꯥꯛ ꯈꯨꯅꯝꯅꯤ꯫ ꯑꯃꯨꯛ ꯅꯣꯛꯄ, ꯑꯃꯨꯛ ꯀꯞꯄ, ꯊꯦꯡꯈꯥꯡ ꯊꯦꯡꯈꯥꯡ ꯀꯌꯥꯅꯤ꯫ ꯑꯗꯨꯕꯨ ꯃꯤꯅꯗꯤ ꯎꯗꯕ, ꯃꯤꯌꯥꯝ ꯃꯥꯡꯗ ꯃꯤ ꯇꯤꯟꯅꯅꯕ ꯍꯣꯠꯅꯕꯗ ꯅꯣꯛꯅꯤꯡꯗꯅ ꯅꯣꯛꯄ ꯃꯤꯅꯣꯛ ꯂꯩꯇꯕ ꯅꯠꯇꯦ ꯉꯁꯤꯒꯤ ꯁꯃꯥꯖ ꯑꯁꯤꯗ꯫ ꯑꯩꯒꯤ ꯑꯩꯒꯤ ꯏꯃꯨꯡꯒꯤ ꯋꯥꯔꯤ ꯇꯣꯉꯥꯟ ꯇꯣꯉꯥꯟ ꯂꯩꯕꯒꯨꯝ, ꯃꯤꯑꯣꯏꯕ ꯈꯨꯗꯤꯡꯒꯤ ꯑꯋꯥꯕꯁꯨ ꯃꯥꯟꯅꯗꯦ ꯇꯁꯦꯡꯅ꯫ ꯗꯤꯄ꯭ꯔꯦꯁꯟ, ꯑꯦꯟꯖꯥꯏꯇꯤꯅ ꯅꯥꯕ ꯍꯥꯏꯕꯁꯤ ꯐꯥꯒꯤ ꯅꯠꯇꯦ, ꯑꯗꯨꯕꯨ ꯃꯤꯅ ꯈꯪꯕ ꯅꯠꯇꯦꯗꯣ꯫ ꯑꯗꯨꯅ ꯁꯦꯜꯅ ꯃꯇꯦꯡ ꯇꯧꯕ ꯉꯝꯗ꯭ꯔꯕꯁꯨ ꯄꯨꯝꯅꯃꯛ ꯑꯁꯤꯕꯨ ꯀꯣꯛꯅꯕ ꯃꯤ ꯑꯗꯨꯕꯨ ꯅꯤꯡꯊꯤꯅ ꯋꯥꯔꯤ ꯁꯥꯗꯨꯅ ꯋꯥꯈꯜ ꯇꯥꯅꯕ ꯍꯣꯠꯅꯒꯗꯕꯅꯤ꯫ ꯋꯥꯍꯩ ꯍꯥꯏꯕꯁꯤꯁꯨ ꯑꯔꯨꯕ ꯐꯖꯕ ꯃꯒꯨꯟ ꯑꯃꯅꯤ꯫ ꯅꯣꯡꯉꯥꯜꯂꯕꯅꯤꯅ ꯅꯣꯡꯄꯣꯛ ꯆꯤꯡꯈꯩꯔꯣꯝꯗꯒꯤ ꯀꯣꯔꯧꯒꯤ ꯃꯉꯥꯜ ꯈꯔ ꯈꯔ ꯊꯣꯛꯄ ꯎꯔꯛꯂꯤ꯫ ꯄꯣꯝꯕꯤ ꯆꯦꯛꯂꯥ ꯀꯌꯥꯁꯨ ꯃꯁꯥꯒꯤ ꯀꯥꯏꯗꯣꯡꯐꯝꯗꯒꯤ ꯇꯞꯅ ꯇꯞꯅ ꯂꯣꯏꯅ ꯄꯥꯏꯅꯔꯛꯂꯤ꯫ ꯃꯦꯝꯆꯥꯗꯨ ꯃꯤꯀꯞ ꯊꯣꯔꯛꯂꯤ꯫ ꯑꯗꯨꯒ ꯇꯞꯅ ꯍꯧꯒꯠꯂꯤ꯫ ꯉꯔꯥꯡ ꯅꯨꯃꯤꯗꯥꯡ ꯃꯥꯒꯤ ꯅꯥꯀꯜꯗ ꯇꯨꯝꯍꯧꯕ ꯃꯆꯥꯅ ꯂꯩꯔꯝꯗꯕꯗꯨꯗ ꯊꯣꯏꯅ ꯋꯥꯕ ꯇꯧꯗꯦ, ꯃꯥꯒꯤ ꯀꯥꯗ ꯂꯩꯔꯝꯅꯤ ꯍꯥꯏꯅ ꯈꯜꯂꯤ꯫ ꯇꯞꯅ ꯍꯧꯒꯠꯇꯨꯅ ꯃꯃꯥꯡꯂꯣꯝꯗ ꯂꯥꯛꯏ꯫ ꯊꯣꯡ ꯑꯗꯨ ꯍꯥꯡꯗꯕꯅ ꯃꯆꯥ ꯍꯧꯒꯠꯇ꯭ꯔꯤ ꯍꯥꯏꯅ ꯈꯜꯂꯤ꯫ ꯑꯗꯨꯅ ꯃꯍꯥꯛ ꯃꯄꯥꯟꯂꯣꯝꯗ ꯊꯣꯔꯛꯂꯤ꯫ ꯏꯁꯣꯔꯕꯨ ꯈꯨꯔꯝꯃꯤ, ꯑꯗꯨꯒ ꯇꯞꯅ ꯏꯃꯨꯡꯂꯣꯝꯗ ꯆꯪꯂꯛꯏ, ꯃꯆꯥꯕꯨ ꯀꯧ ꯀꯧꯗꯨꯅ꯫ "ꯕꯦꯝꯃ, ꯇꯥꯕ꯭ꯔꯣ? ꯁꯅꯥ, ꯍꯧꯒꯠꯂꯣ꯫ ꯏꯃꯥꯒꯤ ꯃꯦꯂꯩ!" ꯍꯥꯏꯅ ꯍꯥꯏꯅ ꯋꯥꯍꯩ ꯈꯔ ꯑꯁꯤ ꯃꯆꯥꯒꯤ ꯀꯥꯗ ꯌꯧꯔꯛꯂꯦ꯫ ꯑꯗꯨꯕꯨ ꯉꯔꯥꯡ ꯂꯩꯍꯧꯕ ꯐꯤꯕꯝ ꯑꯗꯨꯃꯛ ꯀꯥꯏꯗ ꯃꯁꯥ ꯌꯥꯝ ꯅꯥꯟꯅ ꯂꯩꯔꯝꯃꯤ ꯃꯆꯥꯒꯤ ꯀꯥꯗꯨ꯫ ꯀꯗꯥꯏꯗ ꯆꯠꯈ꯭ꯔꯕꯅꯣ ꯍꯥꯏꯅ ꯈꯟ ꯃꯁꯥꯗꯨ ꯄꯥꯈꯠꯄ ꯑꯃꯒ ꯂꯣꯏꯅꯅ ꯃꯦꯝꯆꯥ ꯐꯤꯡꯅ ꯃꯥꯡꯒꯣꯜꯂꯣꯝꯗ ꯊꯣꯔꯛ, ꯃꯆꯥꯕꯨ ꯍꯧꯅ ꯍꯧꯅ ꯀꯧꯗꯨꯅ ꯃꯆꯥꯕꯨ ꯊꯤꯔꯝꯃꯤ꯫ "ꯕꯦꯝꯃ! ꯑꯣꯏ ꯕꯦꯝꯃꯧ! ꯃꯦꯂꯩ! ꯏꯃꯥꯒꯤ ꯁꯅꯥ!" ꯑꯗꯨꯕꯨ ꯈꯨꯝꯂꯛꯈꯤꯗ꯭ꯔꯦ ꯃꯆꯥ ꯑꯣꯏꯕꯤ ꯃꯥꯗꯤ꯫ ꯈꯪꯕ ꯅꯠꯇꯦ ꯃꯃꯥ ꯃꯥꯗꯤ ꯃꯆꯥ ꯅꯥꯏꯇꯣꯝ ꯁꯥꯠꯄꯤꯗꯨ ꯇꯥꯏꯕꯪꯄꯥꯜ ꯊꯥꯗꯣꯛꯇꯨꯅ ꯆꯠꯈ꯭ꯔꯦ ꯍꯥꯏꯕꯗꯤ꯫ ꯑꯁꯨꯝ ꯀꯣꯏꯅ ꯂꯩꯗꯨꯅ ꯌꯦꯡꯂꯛꯄꯗ ꯌꯦꯅꯈꯥ ꯃꯅꯤꯡꯂꯣꯝꯗ ꯌꯧꯔꯛꯂꯤ꯫ ꯑꯗꯨꯕꯨ ꯃꯦꯝꯆꯥ ꯃꯁꯥꯗ ꯇꯨ ꯆꯨꯡꯈꯤꯕ ꯈꯪꯍꯧꯗꯦ, ꯃꯤꯠꯃꯥꯡ ꯑꯗꯨꯗ ꯂꯩꯔꯝꯂꯤꯕ ꯐꯤꯕꯝ ꯑꯗꯨꯕꯨ ꯎꯕꯗ꯫ "ꯏꯃꯥꯒꯤ ꯏꯕꯦꯝꯃ, ꯀꯔꯤꯅꯣ, ꯀꯔꯤꯅꯣ ꯏꯆꯥꯅ ꯇꯧꯔꯤꯕꯁꯤꯗꯤ?" ꯀꯟꯅ ꯑꯁꯨꯝꯅ ꯂꯥꯎꯗꯨꯅ ꯃꯦꯝꯆꯥ ꯃꯆꯥꯒꯤ ꯃꯅꯥꯛꯇ ꯃꯄꯤ ꯇꯥꯅ ꯆꯪꯁꯤꯟ, ꯂꯩꯃꯥꯏ ꯑꯗꯨꯗ ꯇꯥꯔꯤꯕ ꯃꯆꯥꯕꯨ ꯀꯣꯟꯈꯠ ꯑꯉꯥꯎꯕꯤ ꯑꯃꯒꯨꯝ ꯂꯩ꯫ ꯉꯔꯥꯡ ꯑꯍꯤꯡ ꯂꯩꯇꯕꯅ ꯍꯣꯁꯄꯤꯇꯥꯜ ꯑꯗꯨꯗ ꯄꯨꯕꯁꯨ ꯌꯥꯗ, ꯃꯆꯥ ꯀꯥꯏꯅꯕꯒꯤ ꯃꯩꯆꯥꯛꯅ ꯃꯦꯝꯆꯥ ꯑꯣꯟꯅ ꯊꯣꯏꯅ ꯋꯥꯔꯦ, ꯉꯥꯎꯔꯦ꯫ "ꯏꯃꯥꯒꯤ ꯏꯕꯦꯝꯃ, ꯀꯔꯤꯅꯣ ꯏꯆꯥꯅ ꯇꯧꯔꯤꯕꯁꯤꯕꯣ? ꯏꯃꯥꯕꯨ ꯀꯔꯤ ꯑꯣꯏꯌꯨ ꯍꯥꯏꯕꯅꯣ? ꯏꯃꯥꯕꯨ ꯀꯔꯤ ꯑꯣꯏꯌꯨ ꯍꯥꯏꯕꯅꯣ? ꯀꯔꯤꯒꯤꯅꯣ ꯏꯆꯥꯅ ꯑꯁꯨꯝꯅ ꯇꯧꯔꯤꯕ? ꯅꯃꯥ ꯑꯩꯕꯨ ꯊꯥꯗꯣꯛꯇꯨꯅ ꯆꯠꯂꯤꯕ ꯀꯔꯤꯒꯤꯅꯣ? ꯏꯆꯥ ꯂꯩꯇ꯭ꯔꯕꯗꯤ ꯅꯃꯥ ꯑꯩꯗꯤ ꯀꯅꯥ ꯌꯦꯡꯗꯨꯅ ꯂꯩꯍꯧ ꯍꯥꯏꯕꯅꯣ? ꯏꯃꯥꯒꯤ ꯏꯕꯦꯝꯃ!" ꯏꯃꯥꯒꯤ ꯁꯅꯥ꯫ ꯁꯦ, ꯍꯧꯒꯠꯂꯣ꯫ ꯁꯦ, ꯇꯥꯕ꯭ꯔꯣ? ꯕꯦꯝꯃ, ꯏꯃꯥꯒꯤ ꯕꯦꯝꯃ꯫ ꯌꯥꯔꯣꯏꯌꯦ, ꯌꯥꯔꯣꯏ꯫ ꯅꯪ ꯆꯠꯈꯤꯕ ꯌꯥꯔꯣꯏꯌꯦ꯫ ꯁꯅꯥ, ꯏꯃꯥꯗꯤ ꯃꯥꯡꯖꯔꯦꯗꯀꯣ꯫ ꯏꯃꯥꯒꯤ ꯕꯦꯝꯃ꯫ ꯑꯩ ꯉꯝꯂꯣꯏꯌꯦ꯫ ꯏꯆꯥꯕꯨ ꯊꯥꯗꯣꯛꯄ ꯑꯩ ꯉꯝꯂꯣꯏ꯫ ꯌꯥꯔꯣꯏ꯫ ꯏꯆꯥꯕꯨ ꯄꯨꯈꯤꯕ ꯌꯥꯔꯣꯏ꯫ ꯂꯣꯏꯔꯦ꯫ ꯑꯩ ꯂꯣꯏꯔꯦ꯫ ꯏꯃꯥꯒꯤ ꯕꯦꯝꯃ꯫ ꯏꯃꯥꯗꯤ ꯑꯣꯟꯊꯣꯛꯅ ꯅꯤꯡꯉꯝꯈꯤꯗ꯭ꯔꯦꯗꯀꯣ꯫ ꯏꯃꯥꯒꯤ ꯃꯦꯂꯩ꯫ ꯄꯦꯟꯗꯕꯗꯨꯅ ꯍꯦꯟꯗꯨꯅ ꯃꯁꯥꯗꯨ ꯅꯤꯛꯂꯤ꯫ ꯃꯦꯝꯆꯥ ꯑꯗꯨꯅ ꯇꯦꯡꯊꯥꯗꯨꯅ ꯀꯞꯄꯗꯨꯕꯨ ꯇꯥꯔꯒ ꯂꯩꯀꯥꯏꯒꯤ ꯌꯨꯝꯊꯪꯅꯕ ꯃꯤꯑꯣꯏ ꯀꯌꯥ ꯂꯥꯛꯂꯤ꯫ ꯑꯣꯏꯔꯤꯕ ꯃꯦꯂꯩ ꯁꯅꯥꯗꯨꯒꯤ ꯐꯤꯕꯝ ꯑꯗꯨꯗ ꯃꯌꯥꯝꯗꯨꯁꯨ ꯄꯥꯈꯠꯂꯤ꯫ ꯑꯈꯪ ꯑꯍꯩ ꯀꯧꯗꯨꯅ ꯃꯤꯍꯨꯜ ꯂꯩꯕ꯭ꯔꯥ ꯍꯥꯏꯅ ꯌꯦꯡꯕꯗ ꯃꯤꯍꯨꯜ ꯐꯪꯗ꯭ꯔꯤ꯫ ꯑꯁꯤꯕ ꯍꯥꯏꯕꯗꯨ ꯑꯣꯏꯔꯦ꯫ ꯃꯁꯥꯅ ꯃꯥꯕꯨ ꯊꯥꯗꯣꯛꯇꯨꯅ ꯆꯠꯈ꯭ꯔꯅꯤꯀꯣ ꯈꯟꯕꯗ ꯑꯋꯥꯕ ꯑꯃ ꯑꯣꯏꯔꯦ ꯇꯁꯦꯡꯅ ꯃꯃꯥ ꯑꯣꯏꯕꯤꯗꯣ꯫ ꯃꯔꯤ ꯃꯇꯥ ꯈꯪꯅ ꯆꯥꯟꯅꯕꯗ ꯑꯔꯣꯏꯕ ꯊꯧꯔꯝ ꯇꯧꯅꯕ ꯍꯥꯏꯅ ꯄꯥꯎ ꯄꯤꯈꯤ꯫ ꯃꯈꯣꯏꯕꯨ ꯂꯥꯛꯄ ꯉꯥꯏꯗꯨꯅ ꯂꯩꯔꯝꯃꯤ꯫ ꯄꯥꯎ ꯑꯗꯨꯅ ꯑꯃꯗꯒꯤ ꯑꯃ ꯑꯁꯨꯝ ꯇꯥꯟꯅꯔꯛꯄꯅ ꯅꯨꯔꯩ ꯃꯉꯣꯟꯗ ꯑꯌꯨꯛ ꯑꯗꯨꯗ ꯊꯥꯖꯗꯕ ꯄꯥꯎ ꯑꯃ ꯇꯥꯔꯝꯃꯤ꯫ ꯈꯣꯡꯂꯩ ꯊꯨꯅ ꯅꯨꯔꯩ ꯑꯗꯨ ꯂꯥꯛꯂꯤ꯫ ꯁꯨꯃꯥꯡ ꯑꯗꯨꯗ ꯃꯤꯅ ꯐꯤꯉꯧ ꯐꯧꯔꯔꯦ꯫ ꯊꯥꯡꯂꯝꯕ ꯈꯣꯡꯊꯥꯡ ꯇꯞꯊꯔꯛꯏ꯫ ꯃꯇꯥꯗꯨꯒꯤ ꯊꯋꯥꯏ ꯌꯥꯎꯗ꯭ꯔꯕ ꯍꯛꯆꯥꯡ ꯑꯗꯨꯅ ꯐꯤ ꯑꯉꯧꯕꯅ ꯀꯨꯞꯇꯨꯅ ꯂꯩꯕꯗꯨꯕꯨ ꯎꯔꯒ ꯌꯥꯝꯅ ꯅꯨꯡꯉꯥꯏꯇ꯭ꯔꯦ꯫ ꯃꯁꯥꯗꯨꯗ ꯄꯦꯟꯗꯕ ꯀꯌꯥꯅ ꯃꯊꯪ ꯃꯊꯪ ꯂꯥꯛꯂꯔꯦ꯫ ꯅꯨꯔꯩ ꯃꯄꯤ ꯑꯗꯨ ꯍꯧꯅꯔꯨꯕ ꯂꯩꯇꯅ ꯇꯞꯅ ꯇꯞꯅ ꯁꯤꯟꯊꯔꯛꯂꯤ꯫ ꯅꯤꯡꯁꯤꯡꯂꯛꯏ ꯉꯔꯥꯡ ꯃꯦꯂꯩ ꯁꯅꯥ ꯑꯗꯨꯅ ꯍꯥꯏꯔꯝꯕ, "ꯏꯇꯥ, ꯅꯪꯒꯤ ꯂꯨꯍꯣꯡꯕ ꯌꯥꯎꯕ ꯉꯝꯗꯧ ꯃꯥꯟꯗ꯭ꯔꯦ" ꯍꯥꯏꯕ ꯋꯥꯍꯩꯗꯣ꯫ ꯂꯥꯟꯖꯔꯦ, ꯉꯥꯛꯄꯤꯌꯣ ꯍꯥꯏꯕꯗ ꯉꯥꯛꯄꯤꯔꯦ ꯍꯥꯏꯕ ꯋꯥꯍꯩ ꯑꯃ ꯃꯃꯥꯟꯅꯕꯤ ꯑꯗꯨꯗꯒꯤ ꯇꯥꯍꯧꯕ ꯐꯪꯕ ꯅꯠꯇꯦꯗꯣ꯫ ꯅꯨꯔꯩ ꯇꯞꯅ ꯇꯞꯅ ꯂꯥꯛꯇꯨꯅ ꯃꯦꯝꯆꯥꯒꯤ ꯅꯥꯀꯜꯗ ꯐꯩꯗꯨ ꯇꯨꯗꯨꯅ ꯐꯝꯃꯤ꯫ ꯊꯋꯥꯏ ꯌꯥꯎꯗ꯭ꯔꯕ ꯃꯆꯥꯒꯤ ꯍꯛꯆꯥꯡ ꯑꯗꯨꯕꯨ ꯌꯦꯡꯉꯤ꯫ ꯃꯦꯝꯆꯥ ꯇꯦꯡꯊꯥꯗꯨꯅ ꯍꯥꯏꯔꯛꯂꯝꯃꯤ꯫ ꯏꯃꯥꯒꯤ ꯁꯅꯥ, ꯅꯨꯔꯩ ꯂꯥꯛꯂꯤꯌꯦ꯫ ꯇꯥꯕ꯭ꯔꯣ ꯕꯦꯝꯃ? ꯃꯤꯠ ꯄꯥꯡ꯫ ꯏꯃꯥꯒꯤ ꯃꯦꯂꯩ꯫ ꯏꯃꯥꯗꯤ ꯃꯥꯡꯖꯔꯦꯗꯀꯣ꯫ ꯅꯨꯔꯩ ꯑꯗꯨ ꯀꯞꯇꯨꯅ ꯃꯇꯥꯒꯤ ꯃꯥꯏꯊꯣꯡ ꯑꯗꯨꯕꯨ ꯌꯦꯡꯅ ꯍꯥꯏꯔꯛꯏ꯫ ꯏꯇꯥ, ꯑꯩ ꯂꯥꯛꯂꯤꯌꯦ꯫ ꯁꯦ, ꯅꯃꯤꯠ ꯄꯥꯡꯉꯣ ꯏꯇꯥ꯫ ꯀꯩꯅꯣ ꯅꯪꯅ ꯇꯧꯔꯝꯂꯤꯕꯁꯤꯕꯣ? ꯅꯪꯅ ꯁꯨꯝꯅ ꯇꯧꯔꯕꯗꯤ ꯑꯩ ꯀꯅꯥꯒ ꯏꯇꯥ ꯁꯥꯟꯅꯒꯅꯤ? ꯅꯪꯅ ꯑꯩꯕꯨ ꯋꯥꯔꯧꯗꯨꯅ ꯆꯠꯂꯤꯕ ꯀꯩꯒꯤꯅꯣ? ꯑꯩ ꯅꯉꯣꯟꯗ ꯌꯥꯝ ꯂꯥꯟꯈ꯭ꯔꯦ ꯏꯇꯥ꯫ ꯅꯪꯅ ꯁꯨꯝꯅ ꯋꯥꯍꯩ ꯑꯃꯠꯇ ꯍꯥꯏꯔꯝꯗꯅ ꯑꯩꯕꯨ ꯊꯥꯗꯣꯛꯇꯨꯅ ꯆꯠꯂꯕꯗꯤ ꯄꯨꯟꯁꯤ ꯑꯁꯤꯗ ꯄꯦꯟꯗꯕꯗꯤ ꯑꯁꯨꯃꯛ ꯂꯩꯍꯧꯔꯅꯤ꯫ ꯏꯇꯥ, ꯌꯥꯔꯣꯏꯌꯦ꯫ ꯅꯪ ꯆꯠꯈꯤꯕ ꯌꯥꯔꯣꯏꯌꯦ, ꯏꯇꯥ꯫ ꯁꯦ, ꯅꯃꯤꯠ ꯄꯥꯡꯉꯣ ꯃꯦꯂꯩ꯫ ꯑꯩꯅ ꯀꯧꯔꯤꯁꯦ ꯑꯃꯨꯛꯇꯗꯤ ꯈꯨꯝꯃꯣ ꯃꯦꯂꯩ꯫ ꯇꯣꯛꯑꯣ ꯅꯨꯔꯩ, ꯅꯇꯥꯁꯦ ꯑꯃꯨꯛ ꯍꯟꯅ ꯀꯧꯔꯅꯨ꯫ ꯏꯆꯥꯁꯦ ꯋꯥꯃꯟꯈ꯭ꯔꯦ, ꯄꯣꯊꯥꯔꯁꯅꯨ꯫ ꯃꯃꯥ ꯑꯩꯅ ꯏꯆꯥꯕꯨ ꯃꯅꯤꯡ ꯊꯨꯡꯍꯟꯕ ꯉꯝꯗꯦ ꯍꯥꯏꯗꯅ ꯃꯃꯥ ꯑꯩꯕꯨ ꯊꯥꯗꯣꯛꯇꯨꯅ ꯏꯆꯥꯅ ꯆꯠꯂꯕꯅꯦ꯫ ꯑꯋꯥꯕꯇꯅ ꯃꯁꯔꯨꯛ ꯑꯣꯏꯔꯛꯂꯕꯤ ꯑꯩꯒꯤ ꯏꯆꯥ꯫ ꯏꯃꯥꯒꯤ ꯕꯦꯝꯃ, ꯅꯪ ꯅꯨꯡꯉꯥꯏꯅ ꯄꯣꯊꯥꯔꯣ꯫ ꯃꯊꯪ ꯃꯄꯣꯛ ꯍꯥꯏꯕꯗꯨꯅ ꯂꯩꯔꯝꯂꯕꯗꯤ ꯅꯪ ꯏꯃꯥꯒꯤ ꯅꯥꯛꯇ, ꯏꯃꯥꯒꯤ ꯅꯥꯛꯇ ꯑꯃꯨꯛ ꯍꯜꯂꯛꯇꯨꯅ ꯃꯄꯣꯛ ꯑꯗꯨꯗ ꯏꯃꯥ ꯏꯆꯥ ꯍꯔꯥꯎꯅ ꯂꯩꯁꯤꯀꯣ, ꯏꯃꯥꯒꯤ ꯁꯅꯥ꯫ ꯃꯦꯝꯆꯥꯒꯤ ꯃꯇꯧꯗ ꯂꯩꯀꯥꯏꯒꯤ ꯑꯍꯜ ꯂꯃꯟ ꯃꯐꯝ ꯑꯗꯨꯗ ꯇꯤꯜꯂꯤꯕ ꯃꯌꯥꯝ ꯑꯗꯨ ꯍꯤꯛꯅ ꯍꯤꯛꯅ ꯀꯞꯄꯤ꯫ ꯄꯥꯎ ꯑꯗꯨ ꯄꯤꯅꯈꯤꯕ ꯑꯃ ꯑꯣꯏꯕꯅ ꯍꯧꯖꯤꯛꯇꯤ ꯌꯨꯝ ꯑꯗꯨꯗ ꯃꯦꯂꯩꯁꯅꯥꯒꯤ ꯃꯤꯅ ꯌꯣꯛꯈꯤꯕ ꯃꯆꯥꯗꯨ ꯌꯧꯔꯛꯂꯦ꯫ ꯃꯁꯨꯒꯨꯝꯂꯕ ꯑꯗꯨꯅ ꯊꯣꯡꯒꯥꯜꯂꯣꯝꯗꯒꯤ ꯆꯪꯂꯛꯄꯗꯨꯕꯨ ꯎꯔꯒ ꯃꯦꯝꯆꯥ ꯈꯔ ꯇꯞꯊꯔꯨꯕꯗꯨ ꯑꯃꯨꯛ ꯇꯦꯟꯊꯔꯛꯂꯦ꯫ ꯏꯃꯥꯒꯤ ꯏꯕꯦꯝꯃ! ꯏꯃꯥꯒꯤ ꯏꯕꯦꯝꯃ! ꯅꯆꯥ ꯂꯥꯛꯑꯦ! ꯁꯦ! ꯅꯪꯅ ꯇꯠꯇꯅ ꯍꯥꯏꯕꯗꯣ ꯅꯪꯒꯤ ꯅꯅꯥꯛꯇ ꯑꯃꯨꯛ ꯃꯆꯥꯁꯤ ꯂꯥꯛꯂꯦ꯫ ꯉꯁꯤꯗꯤ ꯅꯆꯥꯁꯦ ꯅꯪ ꯀꯧꯔꯔꯣꯏꯗ꯭ꯔꯣ? ꯕꯦꯝꯃ, ꯏꯃꯥꯕꯨ ꯀꯔꯤ ꯑꯣꯏꯔꯁꯤꯒꯦ? ꯄꯦꯟꯗꯕꯒꯤ ꯄꯦꯟꯗꯕꯅ ꯃꯥꯏꯀꯩ ꯈꯨꯗꯤꯡ ꯍꯦꯛ ꯊꯜꯂꯤ ꯇꯁꯦꯡꯅ꯫ ꯑꯗꯨꯕꯨ ꯅꯍꯥꯟ ꯅꯣꯡꯃ ꯃꯤꯂꯩ ꯁꯅꯥꯗꯨꯅ ꯍꯥꯏꯔꯝꯕ, ꯑꯉꯥꯡ ꯑꯁꯤꯅ ꯂꯩ ꯃꯅꯥ ꯑꯃꯠꯇ ꯑꯣꯏꯔꯕꯁꯨ ꯊꯥꯗꯍꯟꯕꯤꯌꯨ ꯍꯥꯏꯕ ꯑꯗꯨ ꯇꯧꯔꯝꯃꯤ꯫ ꯃꯁꯤꯅ ꯃꯤꯂꯩ ꯁꯅꯥꯗꯨꯒꯤ ꯊꯋꯥꯏꯅ ꯏꯪꯅ ꯂꯩꯕ ꯑꯣꯏꯔꯁꯅꯨ꯫ ꯃꯥꯡꯒꯣꯜ ꯐꯝꯃꯦꯜ ꯑꯗꯨꯗ ꯊꯝꯂꯝꯕꯗꯒꯤ ꯁꯨꯃꯥꯡꯂꯣꯝꯗ ꯄꯨꯊꯣꯔꯛꯇꯨꯅ ꯑꯔꯣꯏꯕ ꯃꯊꯧ ꯃꯉꯝꯒꯤꯗꯃꯛ ꯁꯦꯝ ꯁꯥꯏ꯫ ꯃꯔꯤ ꯃꯇꯥ ꯀꯅꯥꯝꯇ ꯂꯥꯛꯇꯦ꯫ ꯂꯩꯀꯥꯏ ꯑꯗꯨꯒꯤ ꯃꯤ ꯈꯔꯅ ꯇꯧꯔꯤꯕꯅꯤ꯫ ꯑꯗꯨꯕꯨ ꯑꯣꯟꯊꯣꯛꯄꯅꯤ ꯏꯁꯣꯔ ꯃꯥꯁꯨ ꯃꯃꯤꯠ ꯇꯥꯡꯕꯒꯨꯝ꯫ ꯑꯗꯨꯛ ꯀꯨꯏꯕ ꯃꯇꯝꯗꯤ ꯋꯥꯍꯩ ꯑꯃꯠꯇ ꯍꯥꯏꯗ ꯀꯔꯤ ꯐꯤꯕꯝꯗ ꯂꯩꯔꯝꯅꯤ ꯍꯥꯏꯕ ꯈꯟꯗ ꯂꯩꯔꯛꯄꯅꯤ꯫ ꯑꯗꯨꯕꯨ ꯉꯁꯤꯗꯤ ꯑꯣꯟꯊꯣꯛꯅ ꯇꯥꯟꯖꯥ ꯆꯥꯗꯅ ꯌꯥꯏꯔꯦꯜ ꯃꯇꯩ ꯃꯅꯥꯎ ꯑꯗꯨ ꯀꯣꯏꯍꯪ ꯍꯪꯗꯨꯅ ꯂꯥꯛꯂꯦ꯫ ꯊꯣꯡꯒꯥꯜꯂꯣꯝꯗꯒꯤ ꯌꯥꯏꯔꯦꯜ ꯑꯗꯨꯅ ꯆꯪꯂꯛꯄꯗꯨꯕꯨ ꯎꯔꯒ ꯄꯨꯔꯥ ꯉꯛꯄ ꯑꯣꯏꯈ꯭ꯔꯦ ꯃꯦꯝꯆꯥ꯫ ꯇꯧꯔꯝꯂꯤꯕꯗꯨꯗ ꯌꯥꯏꯔꯦꯜ ꯍꯣꯏꯁꯨ ꯆꯞ ꯂꯦꯞꯄꯤ꯫ ꯃꯦꯝꯆꯥ ꯐꯝꯗꯨꯅ ꯂꯩꯃꯥꯏ ꯑꯗꯨꯗ ꯂꯩꯔꯝꯕꯗꯒꯤ ꯐꯨꯛ ꯂꯥꯎꯅ ꯍꯧꯒꯠꯇꯨꯅ ꯌꯥꯏꯔꯦꯜ ꯍꯣꯏꯒꯤ ꯃꯅꯥꯛꯇ ꯂꯦꯞꯄꯤ꯫ ꯃꯦꯝꯆꯥꯗꯨ ꯌꯥꯏꯔꯦꯜ ꯑꯗꯨꯗ ꯋꯥꯔꯧꯅ ꯌꯦꯡꯗꯨꯅ ꯃꯄꯤ ꯇꯥꯅ ꯌꯥꯝ ꯊꯃꯣꯏ ꯆꯥꯛꯅ ꯍꯥꯏꯔꯛꯏ꯫ ꯅꯪ ꯃꯐꯝ ꯑꯁꯤꯗ ꯀꯩꯗꯧꯕ ꯂꯥꯛꯂꯤꯕꯅꯣ? ꯅꯪ ꯍꯧꯖꯤꯛꯇꯤ ꯄꯦꯜꯂꯕ ꯅꯠꯇ꯭ꯔꯣ? ꯅꯪ ꯅꯨꯡꯉꯥꯏꯔꯕ ꯅꯠꯇ꯭ꯔꯣ? ꯑꯩꯒꯤ ꯏꯆꯥꯅ ꯑꯩꯕꯨ ꯊꯥꯗꯣꯛꯇꯨꯅ ꯆꯠꯄ, ꯃꯃꯥ ꯃꯆꯥ ꯀꯥꯏꯅꯕꯒꯤ ꯃꯩꯆꯥꯛ ꯑꯁꯤ ꯎꯔꯒ ꯅꯪ ꯄꯦꯜꯂꯕ ꯅꯠꯇ꯭ꯔꯣ? ꯍꯥ? ꯊꯃꯣꯏꯗ ꯄꯨꯕ ꯉꯝꯗꯕ ꯃꯩꯆꯥꯛꯅ ꯇꯞꯅ ꯇꯞꯅ ꯍꯦꯟꯒꯠꯄ ꯎꯔꯒ, ꯊꯃꯣꯏ ꯄꯥꯟꯗꯕ, ꯅꯁꯥꯒꯤ ꯈꯛ ꯈꯟꯕ ꯃꯤꯑꯣꯏꯕꯒꯤ ꯄꯨꯟꯁꯤꯕꯨ ꯃꯃꯜ ꯂꯩꯇꯅ ꯎꯕ ꯅꯪꯗꯤ ꯄꯦꯜꯂꯕ ꯅꯠꯇ꯭ꯔꯣ? ꯆꯠꯈ꯭ꯔꯣ, ꯆꯠꯂꯣ! ꯃꯐꯝ ꯑꯁꯤꯗꯒꯤ ꯌꯥꯝ ꯊꯨꯅ ꯅꯍꯥꯛ ꯆꯠꯈ꯭ꯔꯣ! ꯅꯁꯛ ꯑꯗꯨ ꯌꯦꯡꯅꯤꯡꯗꯦ꯫ ꯏꯆꯥꯅ ꯊꯋꯥꯏ ꯊꯥꯕ ꯑꯔꯣꯏꯕ ꯅꯨꯃꯤꯠ ꯐꯥꯎꯕꯗꯤ ꯃꯍꯥꯛ ꯏꯪꯅ ꯆꯤꯛꯅ ꯆꯠꯄ ꯑꯣꯏꯔꯁꯅꯨ꯫ ꯋꯥꯖꯔꯕꯤ ꯑꯩꯒꯤ ꯏꯆꯥꯅꯦ, ꯑꯩꯒꯤ ꯏꯆꯥ꯫ ꯍꯤꯌꯥꯏꯔꯦꯜ ꯌꯥꯝꯅ ꯄꯦꯟꯗꯕ ꯑꯣꯏꯔꯦ, ꯋꯥꯔꯧꯗꯨꯅ ꯆꯠꯈ꯭ꯔꯦ꯫ ꯃꯥꯅ ꯇꯧꯈꯤꯕ ꯑꯔꯥꯟꯕꯗꯨꯅ ꯃꯍꯥꯛꯁꯨ ꯄꯨꯟꯁꯤ ꯆꯨꯞꯄ ꯅꯤꯡꯉꯝꯗꯅ ꯅꯨꯡꯉꯥꯏꯐꯝ ꯑꯃ ꯈꯪꯗꯅ ꯃꯐꯝ ꯃꯔꯥꯡ ꯈꯪꯗꯕ ꯄꯨꯟꯁꯤ ꯑꯣꯏꯔꯅꯤ꯫ ꯌꯥꯏꯔꯦꯜ ꯃꯈꯨꯠ ꯑꯗꯨ ꯇꯞꯅ ꯂꯣꯟꯅ ꯃꯦꯝꯆꯥꯗ ꯌꯦꯡꯅ, "ꯏꯃꯥꯕꯣꯛ, ꯑꯩ ꯌꯥꯝ ꯂꯥꯟꯈ꯭ꯔꯦ꯫ ꯑꯩꯅ ꯋꯥꯈꯜ ꯈꯟꯊꯗꯕꯗꯒꯤ ꯄꯨꯝꯅꯃꯛ ꯑꯁꯤ ꯊꯣꯛꯄꯅꯤ꯫ ꯑꯩ ꯌꯥꯝꯅ ꯁꯣꯏꯈ꯭ꯔꯦ꯫ ꯑꯩꯒꯤ ꯉꯥꯛꯄꯤꯐꯝ ꯊꯣꯛꯇꯕ ꯏꯔꯥꯜꯁꯦ ꯏꯆꯜ ꯑꯁꯤꯅ ꯉꯥꯛꯄꯤꯗ꯭ꯔꯕꯁꯨ ꯏꯃꯥꯕꯣꯛꯅ ꯑꯃꯨꯛꯇ ꯉꯥꯛꯄꯤ꯫ ꯑꯗꯨꯒ ꯃꯥꯒꯤꯗꯃꯛ, ꯏꯆꯜꯒꯤꯗꯃꯛ ꯑꯔꯣꯏꯕ ꯊꯧꯔꯝ ꯑꯁꯤꯗ ꯂꯩ ꯃꯅꯥ ꯑꯃꯇ ꯑꯣꯏꯔꯕꯁꯨ ꯑꯩ ꯊꯥꯗꯖꯒꯦ꯫ ꯃꯗꯨꯒꯤ ꯑꯌꯥꯕꯗꯨꯗ ꯄꯤꯕꯤꯌꯨ꯫" ꯈꯪꯍꯧꯗꯦ, ꯃꯦꯝꯆꯥ ꯑꯗꯨꯅ ꯁꯥꯐꯨ ꯀꯟꯅ ꯈꯨꯄꯥꯛꯅ ꯊꯥꯈꯤ꯫ ꯑꯗꯨꯒ ꯌꯥꯝ ꯆꯥꯛꯅ ꯎꯁꯤꯠꯇꯅ ꯌꯦꯡꯗꯨꯅ, "ꯋꯥꯍꯩꯗꯨ ꯐꯥꯎꯕ ꯍꯥꯏꯕ ꯉꯝꯂꯤꯕ, ꯍꯦ ꯏꯀꯥꯏ ꯈꯪꯗꯕ, ꯑꯁꯨꯛ ꯀꯨꯏꯕ, ꯑꯁꯨꯛ ꯁꯥꯡꯕ ꯃꯇꯝ ꯑꯁꯤ ꯅꯪ ꯀꯩꯗꯧꯔꯒ ꯂꯩ? ꯍꯥ? ꯅꯪꯒꯤ ꯉꯥꯛꯄꯤꯌꯨ ꯍꯥꯏꯕ ꯉꯝꯂꯤꯕ ꯅꯪꯒꯤ ꯊꯃꯣꯏ ꯑꯗꯨꯕꯨ ꯀꯔꯝꯕ ꯙꯥꯇꯨꯅ ꯁꯥꯔꯛꯄꯅꯣ? ꯃꯇꯝ ꯑꯗꯨꯗ ꯏꯟꯈꯠꯂꯛꯄꯗ ꯉꯥꯏꯔꯤꯕ ꯑꯩꯒꯤ ꯏꯆꯥꯅꯨꯄꯤ ꯑꯁꯤꯅ ꯏꯀꯥꯏꯒꯤ ꯊꯥꯗꯣꯛꯇꯨꯅ ꯃꯤꯌꯥꯝ ꯃꯃꯥꯡꯗ ꯅꯈꯣꯡ ꯀꯣꯜꯂꯒ ꯐꯥꯎꯕ ꯍꯥꯏꯖꯈꯤꯕ ꯅꯪꯅ ꯏꯆꯥꯕꯨ ꯏꯟꯊꯣꯛꯄꯤꯈꯤꯕ ꯅꯠꯇ꯭ꯔꯣ? ꯑꯗꯨꯒ ꯍꯧꯖꯤꯛꯇ ꯏꯆꯥ ꯑꯁꯤꯅ ꯊꯋꯥꯏ ꯃꯥꯡꯂꯕ ꯀꯥꯟ ꯑꯁꯤꯗ ꯃꯃꯥ ꯑꯩꯅ ꯉꯥꯛꯄꯤꯕ ꯑꯣꯏꯊꯣꯛꯇꯕꯅꯦ꯫ ꯏꯆꯥꯒꯤ ꯊꯋꯥꯏꯅ ꯐꯥꯎꯕ ꯌꯥꯕ ꯉꯝꯂꯣꯏ꯫ ꯅꯪꯅꯅꯦ, ꯅꯪꯅ ꯑꯩꯒꯤ ꯏꯆꯥꯒꯤ ꯄꯨꯟꯁꯤꯕꯨ ꯃꯐꯝ ꯃꯔꯥꯡ ꯈꯪꯗꯕ ꯑꯣꯏꯍꯟ ꯅꯪꯅꯅꯦ꯫ ꯃꯁꯤꯒꯤ ꯄꯥꯞꯇꯤ ꯅꯪ ꯐꯪꯗꯅ ꯇꯣꯛꯂꯣꯏ꯫ ꯆꯠꯈ꯭ꯔꯣ, ꯆꯠꯂꯣ꯫ ꯆꯠꯈ꯭ꯔꯣ꯫ ꯅꯪ ꯃꯐꯝ ꯑꯁꯤꯗꯒꯤ ꯌꯥꯝ ꯊꯨꯅ ꯆꯠꯈ꯭ꯔꯣ, ꯆꯠꯂꯣ꯫ ꯃꯇꯝ ꯑꯗꯨꯅꯒ ꯊꯦꯡꯂꯛꯄꯅꯤ꯫ ꯌꯥꯏꯔꯦꯜ ꯑꯗꯨꯁꯨ ꯃꯥꯒꯤ ꯂꯣꯏꯅꯕꯤ ꯑꯗꯨꯒ ꯄꯦꯟꯗꯕ ꯄꯣꯠꯂꯨꯝ ꯀꯣꯛꯊꯛꯇ ꯍꯥꯞ ꯃꯐꯝ ꯑꯗꯨꯗꯒꯤ ꯃꯥꯏꯊꯤꯔꯕ ꯂꯥꯟꯃꯤ ꯑꯃꯒꯨꯝ ꯁꯃꯥꯏ ꯂꯩꯗꯨꯅ ꯆꯠꯈꯤ꯫ ꯍꯧꯖꯤꯛꯇꯤ ꯑꯁꯤꯕ ꯍꯛꯆꯥꯡ ꯑꯗꯨ ꯀꯨꯗ ꯍꯥꯞ ꯄꯣꯠꯂꯣꯏꯐꯝꯂꯣꯝꯗ ꯄꯨꯅꯕ ꯍꯥꯏꯅ ꯊꯣꯔꯛꯂꯤ꯫ ꯃꯦꯝꯆꯥ ꯇꯦꯡꯊꯥꯗꯨꯅ ꯃꯆꯥꯕꯨ ꯀꯧ ꯀꯧꯗꯨꯅ ꯀꯞꯆꯩ꯫ ꯅꯨꯔꯩꯃꯥꯁꯨ ꯀꯞꯄꯤ, ꯃꯇꯥꯕꯨ ꯀꯧꯗꯨꯅ ꯄꯦꯟꯅ ꯄꯦꯟꯅ꯫ ꯊꯃꯣꯏꯕꯨ ꯀꯥꯏꯔꯁꯅꯨ ꯍꯥꯏꯅ ꯇꯝꯂꯛꯄꯒꯨꯝ, ꯅꯨꯡꯁꯤꯕ ꯀꯥꯏꯅꯕꯗꯒꯤ ꯍꯦꯟꯅ ꯀꯥꯏꯅꯕꯒꯤ ꯄꯣꯠꯂꯨꯝ ꯑꯗꯨ ꯃꯉꯣꯟꯗ ꯊꯣꯛꯂꯦ꯫ ꯂꯝꯕꯤꯗ ꯃꯃꯥꯒ ꯂꯥꯛꯄꯅꯤ, ꯑꯥꯁꯥ ꯑꯃꯒ ꯂꯣꯏꯅꯅ꯫ ꯑꯗꯨꯕꯨ ꯂꯝꯕꯤꯗ ꯄꯥꯎ ꯇꯥꯔꯦ꯫ ꯊꯣꯡꯒꯥꯜ ꯑꯗꯨꯗꯒꯤ ꯈꯔ ꯂꯥꯞꯅ ꯒꯥꯔꯤ ꯑꯗꯨ ꯈꯥꯝꯂꯝ ꯇꯝꯉꯥꯟꯕꯗꯨ ꯃꯦꯂꯩ ꯁꯅꯥꯍꯣꯏꯒꯤ ꯊꯣꯡꯒꯥꯜꯂꯣꯝꯗ ꯆꯦꯟꯆꯠ ꯇꯧꯅ ꯂꯥꯛꯄꯅꯤ꯫ ꯑꯗꯨꯕꯨ ꯇꯨ ꯆꯨꯡꯈꯤꯕ ꯈꯪꯍꯧꯗꯦ, ꯃꯁꯥ ꯄꯨꯝꯅꯃꯛ ꯁ꯭ꯋꯥꯏ ꯂꯥꯎꯈꯤ꯫ ꯃꯤꯠꯃꯥꯡ ꯑꯗꯨꯗ ꯅꯨꯄꯥ ꯃꯔꯤꯅ ꯃꯥꯒꯤ ꯅꯨꯡꯁꯤꯕꯤ ꯑꯗꯨꯒꯤ ꯍꯛꯆꯥꯡ ꯑꯗꯨ ꯀꯨ ꯃꯊꯛꯇ ꯍꯥꯞꯇꯨꯅ ꯄꯨꯡ ꯖꯥꯟ ꯌꯩꯗꯨꯅ ꯊꯣꯔꯛꯄ ꯑꯗꯨꯕꯨ ꯃꯥꯌꯣꯛꯅꯕꯗ ꯇꯨꯡꯗ ꯃꯦꯝꯆꯥ ꯑꯗꯨꯅ ꯀꯞꯇꯨꯅ ꯂꯥꯛꯂꯤ꯫ ꯇꯝꯉꯥꯟꯕ ꯃꯄꯤ ꯇꯞ ꯇꯞ ꯇꯥꯏ꯫ ꯀꯧꯖꯕꯁꯨ ꯉꯝꯗ, ꯍꯥꯏꯐꯝ ꯇꯧꯐꯝ ꯈꯪꯗ ꯃꯁꯥꯗꯨ ꯐꯨꯟꯒꯠꯂꯛꯇꯨꯅ ꯂꯩꯔꯤ꯫ ꯃꯥꯙꯕꯤ ꯑꯗꯨꯁꯨ ꯅꯤꯡꯉꯝꯗꯅ ꯃꯁꯥꯒꯤ ꯅꯥꯀꯜ ꯑꯗꯨꯗ ꯃꯁꯤꯗꯨꯗ ꯇꯨꯝꯄꯛ ꯃꯁꯥꯒꯤ ꯃꯇꯧꯕꯨ ꯌꯦꯡꯕ ꯉꯝꯗ ꯂꯩꯔꯤ꯫ ꯃꯦꯂꯩꯁꯅꯥ ꯃꯥꯅ ꯊꯥꯗꯣꯛꯇꯨꯅ ꯆꯠꯈꯤꯕꯗ ꯃꯤꯑꯣꯏ ꯀꯌꯥꯒꯤ ꯄꯨꯟꯁꯤꯗ ꯅꯤꯡꯉꯝꯗꯕ ꯄꯦꯟꯗꯕ ꯀꯌꯥ ꯌꯦꯜꯂꯝꯗꯨꯅ ꯆꯠꯈꯤ꯫ ꯂꯦꯞꯇꯨꯅ ꯂꯩꯔꯝꯕꯗꯒꯤ ꯇꯝꯉꯥꯟꯕꯗꯨ ꯇꯞꯅ ꯈꯨꯔꯨ ꯀꯨꯟꯊ ꯊꯣꯡꯒꯥꯜ ꯑꯗꯨꯗ ꯅꯨꯄꯥ ꯅꯠꯇꯕꯒꯨꯝ ꯀꯞꯂꯤ꯫ ꯊꯃꯣꯏꯒꯤ ꯆꯥꯟꯅꯖꯕꯤꯌꯣ, ꯃꯪꯂꯥꯟꯒꯤ ꯄꯥꯝꯃꯨꯕꯤ, ꯀꯔꯤ ꯃꯇꯧꯅꯣ ꯏꯃꯥꯡꯗ ꯎꯔꯤꯕꯁꯤꯕꯣ? ꯁꯅꯥ, ꯀꯔꯤꯅꯣ ꯅꯪꯅ ꯇꯧꯔꯤꯕꯁꯤꯕꯣ? ꯅꯪꯗꯤ ꯑꯩꯕꯨ ꯋꯥꯔꯧꯗꯨꯅ ꯆꯠꯂꯕ꯭ꯔꯥ? ꯄꯦꯟꯗꯦ, ꯑꯩꯒꯤ ꯊꯃꯣꯏ ꯑꯁꯦ ꯄꯦꯟꯗꯦ꯫ ꯑꯩꯒꯤ ꯊꯃꯣꯏꯗ ꯐꯥꯎꯔꯤꯕ ꯅꯪꯕꯨ ꯅꯨꯡꯁꯤꯕꯒꯤ ꯏꯍꯨꯜ ꯑꯁꯦ ꯀꯔꯤꯒꯤ ꯅꯪꯅ ꯈꯪꯗ ꯎꯗꯕꯅꯣ, ꯁꯅꯥ? ꯀꯩꯒꯤꯅꯣ ꯅꯪꯅ ꯑꯁꯨꯝꯅ ꯇꯧꯔꯤꯕꯗꯤ? ꯅꯪꯅ ꯑꯩꯕꯨ ꯊꯥꯗꯣꯛꯇꯨꯅ ꯆꯠꯂꯕꯗꯤ ꯑꯩꯗꯤ ꯀꯔꯝꯅ ꯃꯣꯃꯣꯟ ꯅꯣꯛꯀꯅꯤ? ꯅꯪꯒꯤꯗꯃꯛ ꯑꯩꯅ ꯃꯪꯈꯤꯕ ꯃꯪꯂꯥꯟ, ꯁꯥꯒꯠꯆꯈꯤꯕ ꯑꯁꯥ ꯀꯌꯥ ꯑꯁꯦ ꯅꯪꯅ ꯀꯥꯏꯍꯜꯂꯤꯕ ꯀꯔꯤꯒꯤꯅꯣ? ꯑꯩꯅ ꯅꯪꯕꯨ ꯅꯨꯡꯁꯤꯕꯅꯤ, ꯑꯁꯦꯡꯕ ꯅꯨꯡꯁꯤꯕꯅꯤ, ꯁꯅꯥ꯫ ꯌꯥꯔꯣꯏ, ꯌꯥꯔꯣꯏ, ꯅꯪ ꯆꯠꯈꯤꯕ ꯌꯥꯔꯣꯏ꯫ ꯃꯥꯙꯕꯤ ꯃꯆꯥꯅꯨꯄꯥꯅ ꯀꯞꯄꯗꯨꯕꯨ ꯎꯔꯒ ꯃꯍꯥꯛꯁꯨ ꯀꯞꯄꯤ꯫ ꯇꯞꯅ ꯐꯝꯊꯥ ꯃꯆꯥꯕꯨ ꯊꯦꯝꯖꯤꯟꯖꯩ꯫ ꯏꯃꯥꯒꯤ ꯑꯇꯣꯝꯕ, ꯏꯃꯥ, ꯏꯆꯥꯒꯤ ꯃꯇꯧꯁꯤ ꯌꯦꯡꯕ ꯉꯝꯗꯦ꯫ ꯇꯣꯛꯂꯣ, ꯀꯞꯂꯅꯨ꯫ ꯏꯃꯥ, ꯏꯆꯥꯒꯤ ꯃꯐꯝꯗ ꯌꯥꯝꯅ ꯂꯥꯟꯈ꯭ꯔꯦ꯫ ꯑꯩ ꯂꯥꯜꯂꯦ ꯑꯇꯣꯝꯕ, ꯏꯃꯥ ꯂꯥꯜꯂꯦ꯫ ꯏꯃꯥꯅ ꯄꯨꯛꯆꯦꯜ ꯄꯤꯛꯂꯨꯕ, ꯁꯃꯥꯖ ꯑꯁꯤꯒꯤ ꯃꯤꯅꯣꯛ ꯃꯩꯁꯥ ꯍꯦꯟꯅ ꯀꯤꯈꯤꯕꯅ ꯑꯩꯅ ꯏꯆꯥꯒꯤ ꯊꯃꯣꯏꯕꯨ ꯍꯦꯟꯅ ꯀꯥꯏꯍꯜꯂꯤ꯫ ꯏꯃꯧ ꯁꯛꯂꯕꯤ ꯃꯥꯅꯁꯨ ꯑꯩꯕꯨ ꯁꯣꯏꯗꯅ ꯋꯥꯔꯧꯔꯝꯒꯅꯤ꯫ ꯄꯨꯟꯁꯤꯒꯤ ꯀꯣꯛꯄ ꯉꯝꯂꯔꯣꯏꯗꯕ ꯇꯥꯛꯐꯝ ꯑꯃ ꯉꯁꯤꯗꯤ ꯊꯝꯂꯝꯂꯦ꯫ ꯇꯥꯗꯕꯁꯨ ꯇꯥꯍꯧꯔꯣ, ꯁꯃꯥꯖ ꯑꯁꯤꯗꯤ ꯍꯤꯡꯂꯤꯕ ꯃꯤꯑꯣꯏ ꯈꯨꯗꯤꯡꯅ ꯅꯨꯄꯤꯕꯨ ꯀꯩꯗꯧꯅꯨꯡꯗ ꯍꯟꯊꯅ ꯌꯦꯡꯕꯤꯒꯅꯨ꯫ ꯈꯣꯡꯊꯥꯡ ꯁꯣꯏꯅꯤꯡꯕ ꯀꯅꯥꯁꯨ ꯂꯩꯕ ꯅꯠꯇꯦ꯫ ꯃꯈꯣꯏꯕꯨ ꯑꯩꯈꯣꯏꯅ ꯍꯟꯊꯅ ꯌꯦꯡꯗꯨꯅ ꯅꯣꯛꯅꯒꯗꯧꯕꯒꯤ ꯁꯔꯨꯛ ꯋꯥꯍꯩꯅ ꯊꯧꯅꯥ ꯍꯥꯞꯇꯨꯅ ꯃꯤꯌꯥꯝꯒꯨꯝ ꯍꯤꯡꯅꯕ ꯍꯣꯠꯅꯁꯦ꯫ ꯊꯃꯣꯏꯒꯤ ꯅꯨꯡꯁꯤꯕꯗ ꯆꯠꯅꯕꯤꯒꯤ ꯃꯤꯠꯌꯦꯡꯅ ꯁꯝꯕꯜ ꯑꯣꯏꯗꯨꯅ ꯂꯥꯟꯖꯗ꯭ꯔꯕ ꯊꯃꯣꯏ ꯑꯅꯤꯕꯨ ꯀꯩꯗꯧꯅꯨꯡꯗ ꯀꯥꯏꯍꯟꯒꯨꯝꯁꯦ꯫ ꯉꯁꯤ ꯑꯩꯒꯤ ꯏꯐꯝꯗ, ꯑꯩꯒꯤ ꯏꯃꯨꯡꯗ ꯊꯣꯛꯂꯤꯕ ꯊꯧꯗꯣꯛ ꯑꯁꯤꯅ ꯃꯤꯌꯥꯝꯗ ꯄꯔꯥ ꯑꯃ ꯑꯣꯏꯔꯁꯦ꯫ ꯑꯁꯤꯕꯅ ꯁꯦꯠꯇꯨꯅ ꯄꯨꯔꯕꯗꯤ ꯀꯅꯥꯅ ꯃꯨꯟꯗꯨꯅ ꯀꯟꯕ ꯉꯝꯕ ꯍꯧꯅꯗꯦ꯫ ꯀꯥꯎꯊꯣꯛꯄ ꯇꯝꯗꯨꯅ ꯃꯣꯃꯣꯟ ꯅꯣꯛꯇꯨꯅ ꯃꯇꯝꯅ ꯄꯨꯔꯛꯄ ꯀꯌꯥꯗꯨ ꯉꯥꯏꯗꯨꯅ ꯂꯩꯕꯅꯤ꯫ ꯑꯁꯤ ꯑꯣꯏꯔ ꯃꯥꯜꯂꯦ ꯃꯤꯑꯣꯏꯕ ꯑꯩꯈꯣꯏꯒꯤ ꯄꯨꯟꯁꯤ ꯑꯁꯤ ꯏꯁꯣꯔꯒꯤ ꯇꯥꯏꯕꯪ ꯀꯨꯝꯍꯩ ꯍꯥꯏꯕꯗꯣ꯫ ꯈꯨꯜ ꯂꯩꯀꯥꯏ ꯑꯗꯨꯅ ꯍꯣꯠꯅꯗꯨꯅ ꯃꯦꯂꯩ ꯁꯅꯥꯗꯨꯒꯤ ꯑꯔꯣꯏꯕ ꯊꯧꯔꯝ ꯃꯥꯏ ꯄꯥꯛꯅ ꯇꯧꯕꯤꯈꯤ꯫ ꯑꯉꯥꯡ ꯑꯗꯨꯕꯨ ꯌꯣꯛꯂꯤꯕ ꯏꯃꯨꯡ ꯑꯗꯨꯅ ꯗꯦꯕ ꯀꯔꯃ ꯑꯗꯨꯁꯨ ꯇꯧꯕꯤ꯫ ꯁꯣꯔꯥꯠ ꯅꯨꯃꯤꯠ ꯑꯗꯨꯗ ꯇꯝꯉꯥꯟꯕ ꯍꯣꯏꯒꯤ ꯏꯃꯨꯡ ꯑꯗꯨꯁꯨ ꯂꯥꯛꯇꯨꯅ ꯁꯔꯨꯛ ꯌꯥꯔꯝꯃꯤ꯫ ꯗꯨꯀꯥꯟ ꯌꯥꯎꯔꯝꯕ ꯑꯉꯥꯡꯁꯤꯡꯗꯨꯁꯨ ꯂꯣꯏꯅ ꯂꯥꯛꯏ꯫ ꯁꯣꯔꯥꯠ ꯑꯗꯨꯁꯨ ꯃꯄꯨꯡ ꯐꯥꯅ ꯇꯧꯈꯤ꯫ ꯁꯣꯔꯥꯠ ꯂꯣꯏꯔꯒ ꯃꯦꯝꯆꯥꯗꯨ ꯌꯨꯝ ꯊꯥꯗꯣꯛꯇꯨꯅ ꯅꯣꯡꯉꯥꯟꯕꯗ ꯏꯃꯨꯡ ꯑꯗꯨ ꯊꯥꯗꯣꯛꯇꯨꯅ ꯃꯁꯨꯍꯣꯏꯒꯤꯗ ꯃꯍꯥꯛ ꯂꯩꯒꯗꯧꯔꯤ꯫ ꯑꯉꯥꯡ ꯃꯆꯥꯗꯨ ꯅꯠꯇꯅ ꯃꯥꯒꯤꯅꯤ ꯍꯥꯏꯕꯗ ꯀꯅꯥꯁꯨ ꯂꯩꯇ꯭ꯔꯦ ꯍꯧꯖꯤꯛꯇꯤ꯫ ꯅꯨꯃꯤꯠ ꯑꯁꯤꯒꯤ ꯅꯨꯃꯤꯗꯥꯡ ꯑꯗꯨꯗ ꯇꯝꯉꯥꯟꯕꯗꯨ ꯃꯥꯒꯤ ꯔꯨꯝꯒꯤ ꯕꯦꯜꯀꯣꯅꯤ ꯑꯗꯨꯗ ꯆꯤꯌꯔ ꯑꯃꯗ ꯐꯝꯗꯨꯅ ꯑꯍꯥꯡꯕ ꯑꯇꯤꯌꯥꯗ ꯌꯦꯡꯏ꯫ ꯆꯥꯗ ꯊꯛꯇꯕꯅ ꯃꯁꯥꯗꯨꯁꯨ ꯌꯥꯝ ꯁꯣꯛꯂꯤ꯫ ꯃꯀꯣꯏ ꯑꯗꯨꯒ ꯌꯦꯡꯕꯗ ꯌꯥꯝꯅ ꯍꯥꯄꯨ ꯆꯨꯕ ꯑꯣꯏꯔꯤ꯫ ꯈꯨꯠ ꯌꯦꯠꯂꯣꯝꯗ ꯆꯨꯔꯨꯞ ꯃꯆꯩ ꯑꯃꯁꯨ ꯆꯞꯂꯤ꯫ ꯃꯥꯙꯕꯤ ꯃꯁꯥꯒꯤ ꯃꯇꯧ ꯌꯦꯡꯅ ꯃꯆꯤ ꯃꯆꯤ ꯀꯞꯂꯤ꯫ ꯑꯣꯏꯔꯤꯕ ꯐꯤꯕꯝ ꯑꯁꯤꯗ ꯀꯔꯝꯅ ꯂꯨꯍꯣꯡꯕꯒꯤ ꯋꯥ ꯍꯧꯗꯣꯛꯀꯅꯤ? ꯍꯧꯗꯣꯛꯄ ꯉꯝꯗꯦ꯫ ꯇꯁꯦꯡꯅ ꯃꯃꯥꯗꯣ ꯃꯥꯅ ꯑꯔꯥꯟꯕ ꯑꯃ ꯇꯧꯔꯨꯕꯅ꯫ ꯂꯤꯂꯤ ꯑꯗꯨ ꯃꯧꯄ꯭ꯋꯥꯒꯤ ꯃꯅꯥꯛꯇ ꯂꯥꯛꯇꯨꯅ ꯇꯞꯅ, "ꯏꯆꯦꯒꯤ ꯏꯕꯨꯡꯉꯣ, ꯏꯄ꯭ꯋꯥꯒꯤ ꯃꯇꯧꯁꯦ ꯏꯆꯦ ꯌꯦꯡꯕ ꯉꯝꯗ꯭ꯔꯦ꯫ ꯅꯪ ꯑꯁꯨꯝꯅ ꯇꯧꯔꯅꯨꯕ꯫ ꯆꯠꯈ꯭ꯔꯕꯗꯤ ꯆꯠꯈ꯭ꯔꯦ꯫ ꯀꯥꯎꯊꯣꯛꯄ ꯇꯝꯗꯨꯅ ꯍꯥꯟꯅꯒꯨꯝ ꯑꯩꯈꯣꯏꯒ ꯍꯔꯥꯎ ꯍꯔꯥꯎ ꯂꯩꯔꯁꯤꯕ꯫ ꯅꯪꯅ ꯑꯁꯨꯝꯅ ꯇꯧꯔꯕꯗꯤ ꯏꯆꯦ ꯅꯪꯕꯨ ꯊꯥꯗꯣꯛꯇꯨꯅ ꯈꯣꯡꯁꯤ ꯊꯥꯡꯗꯨꯅ ꯆꯠꯄ ꯉꯝꯂꯣꯏ꯫ ꯏꯃꯥꯁꯨ ꯅꯪꯒꯤ ꯈꯟꯕꯗ ꯌꯥꯝ ꯋꯥꯔꯦ꯫ ꯃꯤꯑꯣꯏꯕ ꯑꯩꯈꯣꯏꯗꯤ ꯑꯁꯨꯝꯅ ꯅꯣꯡꯃ ꯅꯠꯇ꯭ꯔꯒ ꯅꯣꯡꯃꯗꯤ ꯂꯣꯏꯅ ꯆꯠꯇꯧꯔꯤꯕꯅꯤ꯫" ꯃꯁꯤꯒꯤ ꯋꯥ ꯑꯗꯨꯕꯨ ꯇꯥꯔꯒ ꯇꯝꯉꯥꯟꯕ ꯅꯣꯛꯐꯦꯠ ꯇꯧꯅ ꯆꯨꯝꯗ꯭ꯔꯤꯡ ꯌꯦꯡꯅ ꯍꯥꯏꯔꯛꯏ, ꯌꯥꯝꯅ ꯇꯞꯅ, ꯂꯨꯝ ꯂꯨꯝ ꯂꯥꯎꯅ, "ꯀꯥꯎꯊꯣꯛꯄ? ꯑꯩꯅ ꯃꯥꯕꯨ ꯀꯥꯎꯊꯣꯛꯄ ꯍꯥꯏꯕ? ꯊꯃꯣꯏꯗ, ꯑꯩꯒꯤ ꯊꯃꯣꯏꯅꯨꯡꯗ ꯃꯥꯕꯨ ꯅꯨꯡꯁꯤꯕꯁꯦ ꯀꯥꯎꯊꯣꯛꯅꯕ ꯅꯨꯡꯁꯤꯈꯤꯕ ꯅꯠꯇꯦ꯫ ꯃꯥꯒꯤ ꯅꯨꯡꯁꯤ ꯃꯃꯤ ꯑꯁꯤꯅ ꯑꯩꯒꯤ ꯊꯃꯣꯏꯒꯤ ꯐꯝꯕꯥꯛꯊꯛꯇ ꯉꯥꯟꯊꯣꯏꯗꯨꯅ ꯂꯩꯔꯁꯅꯨ꯫ ꯃꯄꯣꯛ ꯑꯁꯤꯃꯒꯤ ꯑꯣꯏꯅ ꯑꯩ ꯃꯥꯕꯨ ꯀꯥꯎꯊꯣꯛꯄ ꯉꯝꯂꯣꯏ꯫ ꯑꯩ ꯃꯥꯕꯨ ꯅꯨꯡꯁꯤ꯫ ꯃꯥꯒꯤ ꯅꯨꯡꯁꯤꯕꯁꯦ ꯀꯅꯥ ꯑꯃꯅ ꯃꯍꯨꯠ ꯁꯤꯟꯕ ꯑꯩ ꯄꯥꯝꯗꯦ꯫ ꯋꯥꯔꯧꯗꯨꯅ ꯆꯠꯈꯤꯕꯤ, ꯑꯩꯒꯤ ꯑꯣꯏꯅ ꯆꯥꯎꯕꯤ, ꯊꯃꯣꯏ ꯍꯨꯕꯤ ꯃꯥꯅ ꯑꯩꯕꯨ ꯍꯦꯟꯅ ꯋꯥꯔꯧꯈꯤꯅꯤ꯫ ꯑꯗꯨꯅ ꯑꯩ ꯃꯥꯒꯤ ꯅꯨꯡꯁꯤ ꯃꯆꯨ ꯑꯁꯤꯃꯗꯤ ꯑꯩ ꯃꯄꯣꯛ ꯑꯁꯤꯃꯒꯤ ꯀꯣꯛꯍꯜꯂꯔꯣꯏ ꯍꯥꯏꯅ ꯋꯥꯁꯛꯈ꯭ꯔꯦ꯫ ꯑꯩꯒꯤ ꯊꯋꯥꯏꯅ ꯍꯛꯆꯥꯡ ꯑꯁꯤꯕꯨ ꯇꯨꯡꯑꯣꯏꯅꯔꯝ, ꯑꯩꯒꯤ ꯍꯛꯆꯥꯡ ꯑꯁꯤꯅ ꯇꯥꯡꯒꯣꯏ ꯑꯣꯟꯗꯨꯅ ꯊꯋꯥꯏ ꯑꯁꯤꯅ ꯃꯥꯒꯤ ꯃꯅꯥꯛꯇ ꯆꯠꯂꯕ ꯃꯇꯝꯗ ꯑꯩꯒꯤ ꯄꯦꯟꯖꯕ ꯑꯣꯏꯔꯒꯦ꯫ ꯂꯣꯏꯈ꯭ꯔꯁꯅꯨ, ꯃꯥꯡꯈ꯭ꯔꯁꯅꯨ, ꯑꯩꯒꯤ ꯃꯄꯣꯛ ꯑꯁꯤꯃꯗꯤ ꯅꯥꯀꯦꯟꯊꯥ ꯍꯥꯏꯕꯗꯣ ꯑꯣꯏꯗꯨꯅ ꯂꯩꯈ꯭ꯔꯒꯦ꯫ ꯃꯎ ꯀꯪꯂ ꯄꯥꯃꯦꯜꯒꯨꯝ ꯅꯥꯀꯦꯟꯊꯥꯒꯤ ꯔꯤꯇꯨ ꯑꯗꯨꯒ ꯁꯥꯒꯣꯟꯅꯗꯨꯅ ꯍꯪꯂꯔꯣꯏ ꯑꯃꯨꯛ ꯏꯆꯤꯜ ꯑꯁꯤꯅ꯫ ꯃꯄꯣꯛ ꯑꯁꯤꯅ ꯂꯣꯏꯗ꯭ꯔꯤꯕ ꯐꯥꯎꯕ ꯀꯗꯣꯝꯗ ꯆꯠꯈ꯭ꯔꯦ ꯑꯩꯒꯤ ꯄꯨꯟꯁꯤꯒꯤ ꯌꯦꯅꯤꯡꯊꯥ? ꯍꯥꯏꯔꯔꯣꯏ ꯌꯦꯅꯤꯡꯊꯥꯅ ꯀꯗꯣꯝꯗ ꯍꯥꯏꯅ꯫ ꯋꯥꯍꯩ ꯑꯗꯨꯒ ꯂꯣꯏꯅꯅ ꯇꯝꯉꯥꯟꯕ ꯃꯃꯤꯠ ꯑꯗꯨ ꯇꯞꯅ ꯎꯏꯁꯤꯟꯖꯩ꯫ ꯎꯔꯛꯂꯦ ꯃꯦꯂꯩꯁꯅꯥ ꯑꯗꯨꯒꯤ ꯅꯨꯡꯁꯤꯕꯤ ꯃꯥꯏꯊꯣꯡ ꯄꯦꯟꯖꯅ ꯃꯣꯃꯣꯟ ꯅꯣꯛꯆꯩ꯫ ꯊꯦꯡꯅꯁꯤ ꯃꯄꯣꯛ ꯑꯃꯗ, ꯋꯥꯏꯊꯨꯡꯅꯁꯤ ꯂꯥꯡꯑꯣꯜ ꯑꯗꯨꯗ꯫ ꯑꯩꯅ ꯄꯣꯝꯕꯤ, ꯅꯪꯅ ꯁꯦꯛꯂꯥ ꯑꯣꯏꯗꯨꯅ ꯀꯥꯏꯅꯔꯕꯁꯨ ꯍꯟꯗꯛ ꯃꯄꯣꯛ ꯑꯁꯤꯗ ꯉꯥꯏꯔꯝꯒꯦ꯫ ꯇꯣꯔꯕꯥꯟ ꯊꯛꯇ ꯐꯝꯗꯨꯅ ꯅꯪꯅ ꯍꯜꯂꯛꯄ ꯌꯦꯡꯗꯨꯅꯇ ꯂꯩꯒꯦ꯫ ꯑꯣꯏꯔꯕꯁꯨ ꯃꯄꯣꯛ ꯑꯁꯤꯗ ꯅꯥꯀꯦꯟꯊꯥ ꯑꯣꯏꯃꯤꯟꯅꯁꯤ, ꯃꯊꯪꯒꯤ ꯃꯄꯣꯛ ꯑꯗꯨꯗ ꯌꯦꯅꯤꯡꯊꯥ꯫ ꯁꯣꯜꯂꯝꯒꯦ ꯅꯪꯕꯨꯗꯤ ꯅꯨꯡꯁꯤꯕꯤ ꯍꯥꯏꯅ ꯏꯆꯤꯜ ꯑꯁꯤꯅ, ꯏꯃꯤꯠ ꯑꯁꯤꯅ ꯎꯏꯁꯤꯟꯗ꯭ꯔꯤ ꯐꯥꯎꯕ ꯑꯩꯒꯤ ꯊꯋꯥꯏ, ꯑꯩꯒꯤ ꯁꯅꯥ ꯍꯥꯏꯅ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯌꯨ ꯑꯃꯗꯤ ꯍꯦꯄꯤ ꯑꯦꯟꯗꯤꯡ ꯑꯣꯏꯗꯦ ꯍꯥꯏꯗꯨꯅ ꯃꯌꯥꯝꯅ ꯆꯩꯕꯤꯅꯨ꯫ ꯃꯊꯪꯗꯗꯤ ꯃꯌꯥꯝꯒꯤ ꯌꯥꯝꯅ ꯅꯨꯡꯉꯥꯏꯔꯕ ꯋꯥꯔꯤ ꯑꯃ ꯑꯃꯨꯛ ꯄꯨꯗꯨꯅ ꯂꯥꯛꯆꯒꯦ꯫